ꯍꯥꯏꯁꯤ ꯅꯝꯐꯨꯗ ꯍꯣꯡꯈꯤꯕ꯭ꯔꯣ? ꯑꯍꯜ ꯂꯃꯟꯅ ꯈꯪꯅꯍꯜꯂꯦ, ꯑꯌꯥꯕ ꯄꯤꯅꯔꯦ, ꯑꯗꯨꯒ ꯍꯣꯡꯅꯕꯅꯦ꯫ ꯑꯗꯨꯒ ꯀꯩꯅꯣ ꯅꯪ ꯍꯧꯖꯤꯛ ꯍꯥꯏꯁꯦꯅ? ꯑꯗꯨꯗꯤ ꯌꯨꯝ ꯄꯥꯜꯂꯝꯗꯕꯅ ꯐꯠꯇ꯭ꯔꯥ? ꯏꯕꯥꯅꯤꯁꯦ ꯍꯧꯖꯤꯛꯐꯥꯎꯁꯨ ꯅꯛꯁꯟꯅꯗ꯭ꯔꯤ, ꯑꯗꯨꯗꯤ ꯀꯩ ꯀꯥꯟꯅꯗꯣꯏꯕ ꯌꯨꯝ ꯄꯥꯜꯂꯨꯕꯩꯅ ꯅꯨꯄꯥꯗꯨꯅ ꯍꯥꯏꯌꯦꯕꯀꯣ꯫ ꯑꯁ, ꯆꯒꯠ ꯆꯒꯠ ꯇꯧꯔꯛꯀꯅꯨ, ꯅꯪ ꯂꯩꯐꯝ ꯊꯣꯛꯄ ꯂꯩꯌꯨ, ꯑꯩ ꯁꯨꯝ ꯇꯞ ꯇꯞꯅ ꯍꯩꯅꯔꯛꯄ꯭ꯔꯥ ꯌꯦꯡꯒꯦ꯫ ꯑꯩ ꯋꯥꯈꯜꯁꯦ ꯏꯅꯨꯡ ꯅꯨꯡꯉꯥꯏꯇ꯭ꯔꯤ ꯑꯩꯅ ꯍꯥꯏꯔꯦꯕ꯫ ꯑꯗ ꯅꯨꯄꯥꯁꯤꯁꯨ ꯌꯥꯝꯅꯒ ꯑꯗꯨꯒꯨꯝꯕꯗ ꯅꯨꯄꯤꯁꯤꯗꯒ ꯌꯥꯝꯅ ꯀ꯭ꯔꯥꯏꯝ ꯗꯥꯏꯔꯤꯁꯀꯤ ꯄ꯭ꯔꯣꯒ꯭ꯔꯥꯝ ꯒꯦꯁꯁꯤꯡꯅ ꯚ꯭ꯌꯨꯋꯔꯁꯤꯡꯗꯒꯤ ꯗꯣꯅꯦꯁꯟ ꯅꯠꯇ꯭ꯔꯒ ꯀ꯭ꯔꯥꯎꯗ ꯐꯟꯗꯤꯡꯅꯆꯤꯡꯕꯁꯤꯡ ꯇꯧꯕꯗ ꯏꯄꯣꯝ ꯃꯤꯗꯤꯌꯥꯒ ꯃꯔꯤ ꯑꯃꯠꯇ ꯂꯩꯅꯖꯗꯦ꯫ ꯚ꯭ꯌꯨꯋꯔꯁꯤꯡꯅ ꯗꯣꯅꯦꯁꯟ ꯇꯧꯕꯤꯕ ꯃꯇꯝꯗ ꯏꯁꯥ ꯏꯁꯥꯒꯤ ꯗꯥꯏꯇ ꯑꯣꯏꯕꯤꯒꯅꯤ꯫ ꯃꯁꯤꯗ ꯏꯄꯣꯝ ꯃꯤꯗꯤꯌꯥꯒ ꯃꯔꯤ ꯑꯃꯠꯇ ꯂꯩꯅꯖꯔꯣꯏ꯫ ꯃꯗꯨꯒꯤ ꯗꯥꯏꯇ ꯏꯄꯣꯝ ꯃꯤꯗꯤꯌꯥꯅ ꯂꯧꯕ ꯉꯝꯖꯔꯣꯏ꯫ Ipom Media does not endorse donation or other crowdfunding activities. However, we welcome sponsors for this program. ꯃꯌꯥꯝ, and a very good evening. Ipom media ꯃꯤꯠꯌꯦꯡ ꯇꯥꯕꯤꯔꯤꯕ ꯄꯨꯝꯅꯃꯛꯄꯨ ꯑꯍꯥꯟꯕꯃꯛꯇꯗ ꯁꯨꯔꯖ ꯈꯣꯡꯕꯥꯟ ꯇꯥꯕꯝꯅ ꯇꯔꯥꯝꯅ ꯑꯣꯛꯆꯔꯤ꯫ ꯃꯌꯥꯝ, ꯑꯩꯈꯣꯏꯒꯤ ꯏꯄꯣꯝ ꯃꯤꯗꯤꯌꯥꯅ ꯄꯨꯊꯣꯛꯆꯔꯤꯕ ꯀ꯭ꯔꯥꯏꯝ ꯗꯥꯏꯔꯤꯁ ꯌꯦꯡꯕꯤꯔꯤꯕꯁꯤꯡꯕꯨꯁꯨ ꯍꯟꯅ ꯍꯟꯅ ꯊꯥꯒꯠꯆꯔꯤ꯫ ꯂꯣꯏꯅꯅ ꯉꯁꯤꯒꯤ ꯑꯦꯄꯤꯁꯣꯗ ꯀ꯭ꯔꯥꯏꯝ ꯗꯥꯏꯔꯤꯁ 34ꯁꯨꯕ, ꯍꯥꯏꯕꯗꯤ 34ꯁꯨꯕ ꯑꯦꯄꯤꯁꯣꯗ ꯌꯦꯡꯕꯤꯔꯤꯕꯁꯤꯡꯕꯨ ꯇꯔꯥꯝꯅ ꯑꯣꯛꯆꯔꯤ ꯑꯃꯗꯤ ꯏꯀꯥꯏ ꯈꯨꯝꯅꯕ ꯎꯠꯆꯔꯤ꯫ ꯂꯣꯏꯅꯅ ꯑꯩꯈꯣꯏꯒꯤ ꯏꯄꯣꯝ ꯃꯤꯗꯤꯌꯥꯅ ꯄꯨꯊꯣꯛꯆꯔꯤꯕ ꯁꯤꯔꯤꯁ ꯅꯥꯏꯅ ꯃꯌꯥꯝꯒꯤꯗꯃꯛꯇ ꯀ꯭ꯔꯥꯏꯝ ꯗꯥꯏꯔꯤꯁ ꯑꯦꯕ꯭ꯔꯤ ꯋꯦꯗꯅꯁꯗꯦ ꯑꯃꯗꯤ ꯁꯦꯇꯔꯗꯦ ꯌꯦꯡꯕ ꯑꯩꯈꯣꯏꯒꯤ ꯁꯨꯡꯁꯣꯏ ꯁꯣꯏꯗꯅ ꯌꯦꯡꯕꯤꯌꯨ꯫ ꯂꯣꯏꯅꯅ ꯑꯩꯈꯣꯏꯒꯤ ꯌꯦꯡꯕꯤꯔꯤꯕ ꯚ꯭ꯌꯨꯋꯔꯁꯤꯡꯅꯁꯨ ꯑꯩꯈꯣꯏ ꯑꯍꯦꯟꯕ ꯁꯕꯁꯀ꯭ꯔꯥꯏꯕꯔ ꯑꯃꯗꯤ ꯚ꯭ꯌꯨꯋꯔꯁ ꯀꯌꯥ ꯑꯃ ꯄꯨꯊꯣꯛꯑꯒ ꯏꯄꯣꯝ ꯃꯤꯗꯤꯌꯥꯅ ꯄꯨꯊꯣꯛꯆꯔꯤꯕ ꯁꯤꯔꯤꯁ ꯅꯥꯏꯅ ꯃꯌꯥꯝꯒꯤꯗꯃꯛꯇ ꯄꯨꯊꯣꯛꯆꯔꯤꯕ ꯀ꯭ꯔꯥꯏꯝ ꯗꯥꯏꯔꯤꯁ ꯁꯨꯡꯁꯣꯏ ꯁꯣꯏꯗꯅ ꯑꯩꯈꯣꯏꯒꯤ ꯚ꯭ꯌꯨꯋꯔꯁ ꯃꯁꯤꯡ ꯍꯦꯟꯒꯠꯍꯟꯁꯤ꯫ ꯂꯣꯏꯅꯅ ꯑꯩꯈꯣꯏꯒꯤ ꯃꯣꯇꯣ ꯊꯝꯖꯔꯤꯕ, ꯍꯥꯏꯕꯗꯤ ꯃꯅꯤꯄꯨꯔꯗꯒꯤ ꯀ꯭ꯔꯥꯏꯝ ꯃꯤꯇꯤꯒꯦꯠ ꯇꯧꯕ ꯑꯃꯗꯤ ꯑꯦꯕ꯭ꯔꯤ ꯅꯨꯛ ꯑꯦꯟ ꯀꯣꯔꯅꯔꯗ ꯑꯩꯈꯣꯏꯒꯤ ꯃꯦꯁꯦꯖ ꯑꯃꯗꯤ ꯑꯋꯦꯔꯅꯦꯁꯁꯤ ꯊꯝꯃꯤꯟꯅꯁꯤ ꯍꯥꯏꯕꯁꯤ ꯑꯩꯈꯣꯏꯅ ꯊꯝꯖꯕ ꯃꯇꯝꯗ ꯚ꯭ꯌꯨꯋꯔꯁ ꯃꯌꯥꯝꯗꯒꯤ ꯑꯩꯈꯣꯏꯒꯤ ꯁꯄꯣꯔꯠꯇꯨꯃ ꯗꯔꯀꯥꯔ ꯂꯩꯕꯅꯤꯅ ꯚ꯭ꯌꯨꯋꯔꯁ ꯃꯌꯥꯝꯅ ꯁꯄꯣꯔꯠ ꯑꯍꯦꯟꯕ ꯑꯃꯗꯤ ꯚ꯭ꯌꯨꯋꯔꯁ ꯑꯍꯦꯟꯕ ꯄꯨꯊꯣꯛꯄꯤꯗꯨꯅ ꯁꯕꯁꯀ꯭ꯔꯥꯏꯕꯔ ꯍꯦꯜꯍꯟꯕꯤꯗꯨꯅ ꯏꯄꯣꯝ ꯃꯤꯗꯤꯌꯥꯅ ꯃꯌꯥꯝꯒꯤꯗꯃꯛꯇ ꯁꯦꯕꯥ ꯇꯧꯖꯔꯤꯕ ꯀ꯭ꯔꯥꯏꯝ ꯗꯥꯏꯔꯤꯁ ꯑꯁꯤ ꯑꯍꯦꯟꯕ ꯁꯕꯁꯀ꯭ꯔꯥꯏꯕꯔ ꯄꯨꯊꯣꯛꯃꯤꯟꯅꯁꯤ ꯍꯥꯏꯅ ꯊꯝꯖꯒꯦ꯫ ꯑꯗꯨꯒ ꯉꯁꯤ 34ꯁꯨꯕ ꯑꯦꯄꯤꯁꯣꯗ ꯑꯁꯤꯁꯨ ꯃꯌꯥꯝ ꯁꯨꯡꯁꯣꯏ ꯁꯣꯏꯗꯅ ꯑꯩꯈꯣꯏꯒꯤ ꯄ꯭ꯔꯣꯒ꯭ꯔꯥꯝꯁꯤ ꯍꯧꯗ꯭ꯔꯤꯉꯩꯗ ꯂꯥꯏꯛ ꯑꯃꯃꯝꯇꯪ ꯁꯨꯡꯁꯣꯏ ꯁꯣꯏꯗꯅ ꯊꯝꯕꯤꯔꯝꯃꯨ ꯍꯥꯏꯅ ꯊꯝꯖꯒꯦ꯫ ꯃꯌꯥꯝꯕꯨ ꯊꯥꯒꯠꯆꯔꯤ꯫ ꯂꯣꯏꯅꯅ ꯑꯩꯈꯣꯏꯒꯤ ꯗꯤꯁꯀ꯭ꯂꯦꯃꯔ ꯑꯣꯏꯅ ꯊꯝꯖꯔꯤꯕ ꯆꯍꯤ 18ꯒꯤ ꯃꯈꯥ ꯑꯚꯣꯏꯗ ꯇꯧꯕ ꯍꯥꯏꯕꯁꯤꯃꯁꯨ ꯑꯗꯨꯃꯛ ꯅꯤꯡꯁꯤꯡꯖꯒꯦ꯫ ꯂꯣꯏꯅꯅ ꯑꯩꯈꯣꯏꯒꯤ ꯀ꯭ꯔꯥꯏꯝ ꯗꯥꯏꯔꯤꯁ ꯍꯥꯏꯕꯁꯤ ꯂꯤꯒꯦꯜ ꯄ꯭ꯂꯦꯠꯐꯣꯔꯝꯗꯤ ꯅꯠꯆꯗꯕꯅꯤꯅ, ꯑꯩꯈꯣꯏꯅ ꯁꯤꯗꯩꯁꯤꯗꯒꯤ ꯃꯌꯥꯝꯁꯤ ꯑꯋꯦꯔꯅꯦꯁ ꯑꯃꯗꯤ ꯑꯩꯈꯣꯏꯒꯤ ꯑꯦꯖꯨꯀꯦꯁꯟ ꯑꯃꯗꯤ ꯀ꯭ꯔꯥꯏꯝ ꯃꯤꯇꯤꯒꯦꯠ ꯇꯧꯅꯕ ꯄꯥꯟꯗꯝꯗ ꯑꯩꯈꯣꯏꯅ ꯊꯝꯖꯕꯅꯤ ꯍꯥꯏꯕꯁꯤꯃꯁꯨ ꯃꯌꯥꯝꯗ ꯅꯤꯡꯁꯤꯡꯖꯒꯦ꯫ ꯂꯣꯏꯅꯅ ꯑꯩꯈꯣꯏꯒꯤ ꯀ꯭ꯔꯥꯏꯝ ꯗꯥꯏꯔꯤꯁꯤ ꯅꯨꯡꯁꯤꯕꯤꯗꯅ ꯁꯤꯔꯤꯁ ꯅꯥꯏꯅ ꯁ꯭ꯄꯣꯟꯁꯔ ꯇꯧꯕꯤꯔꯤꯕꯁꯤꯡꯁꯨ ꯃꯌꯥꯝꯗ ꯑꯃꯨꯛꯇꯪꯒ ꯂꯥꯎꯊꯣꯛꯆꯒꯦ꯫ ꯃꯌꯥꯝꯒꯤ ꯖꯣꯅꯤꯌꯥꯇꯨ, ꯗꯤꯃꯥꯄꯨꯔꯒꯤ ꯅꯥꯒꯥꯂꯦꯟꯗ ꯂꯩꯕ ꯖꯣꯅꯤꯌꯥꯇꯨ ꯃꯌꯥꯝ ꯕ꯭ꯔꯦꯛ ꯂꯧꯕꯤꯔꯒ ꯇꯦꯁ ꯇꯧꯕꯤꯌꯨ ꯑꯃꯗꯤ ꯁꯤꯅꯤꯛ ꯑꯣꯏꯕ ꯖꯒꯥꯁꯤꯡꯗꯨ ꯑꯦꯛꯁꯄ꯭ꯂꯣꯔ ꯇꯧꯕꯤꯌꯨ ꯍꯥꯏꯅ ꯊꯝꯖꯒꯦ꯫ ꯑꯅꯤꯁꯨꯕꯗ ꯑꯩꯈꯣꯏꯒꯤ ꯁꯤꯔꯤꯁ ꯅꯥꯏꯅ ꯇꯧꯕꯤꯔꯤꯕ ꯆꯥꯎꯈꯠ ꯈꯣꯡꯊꯥꯡ ꯏꯟꯁꯇꯤꯇ꯭ꯌꯨꯠ, ꯎꯔꯤꯄꯣꯛ ꯄꯣꯂꯦꯝ ꯂꯩꯀꯥꯏ, ꯃꯌꯥꯝ ꯈꯨꯗꯣꯡꯆꯥꯕ ꯂꯧꯕꯤꯌꯨ꯫ ꯏꯟꯁꯇꯤꯇ꯭ꯌꯨꯠꯇ ꯃꯌꯥꯝꯒꯤ ꯁ꯭ꯀꯤꯜꯁ ꯃꯌꯥꯝ ꯑꯃ ꯑꯦꯛꯁꯇ꯭ꯔꯦꯛ ꯇꯧꯕꯤꯔꯒ ꯑꯩꯈꯣꯏꯒꯤ ꯍꯣꯠꯅꯖꯅꯤꯡꯕ ꯀꯌꯥ ꯑꯃ, ꯃꯌꯥꯝ ꯇ꯭ꯔꯦꯅꯤꯡ ꯃꯈꯜ ꯃꯈꯥꯒꯤ ꯑꯦꯁꯦꯟꯁꯤꯌꯦꯜ ꯀꯃꯣꯗꯤꯇꯤꯁ ꯃꯌꯥꯝ, ꯑꯩꯈꯣꯏꯒꯤ ꯑꯦꯁꯦꯟꯁꯤꯌꯦꯜ ꯑꯩꯈꯣꯏꯒꯤ ꯔꯤꯀ꯭ꯋꯥꯔꯃꯦꯟꯠꯁ ꯃꯌꯥꯝ ꯑꯃ, ꯍꯥꯏꯕꯗꯤ ꯁꯝꯅ ꯍꯥꯏꯔꯕꯗ ꯑꯩꯈꯣꯏꯒꯤ ꯁꯥꯄꯣꯟ ꯁꯥꯕ, ꯄꯔꯐ꯭ꯌꯨꯝ ꯁꯦꯝꯕ, ꯙꯨꯞ ꯁꯦꯝꯕ, ꯑꯩꯈꯣꯏ ꯀꯣꯁꯃꯦꯇꯤꯛ ꯑꯥꯏꯇꯦꯝ ꯃꯌꯥꯝ ꯑꯃ ꯁꯦꯝꯕ, ꯆꯣꯀ꯭ꯂꯦꯠ ꯁꯦꯝꯕ ꯀꯌꯥꯅꯆꯤꯡꯕ ꯇ꯭ꯔꯦꯅꯤꯡꯁ ꯃꯌꯥꯝ ꯑꯃ ꯄꯤꯗꯨꯅ ꯑꯩꯈꯣꯏꯒꯤ ꯆꯥꯎꯈꯠ ꯈꯣꯡꯊꯥꯡ ꯏꯟꯁꯇꯤꯇ꯭ꯌꯨꯠꯅ ꯄ꯭ꯂꯦꯠꯐꯣꯔꯝꯁꯤ ꯊꯝꯖꯕꯅꯤ꯫ ꯃꯌꯥꯝ ꯑꯣꯟꯇꯔꯄ꯭ꯔꯤꯅꯔꯁꯤꯞ ꯑꯃꯗꯤ ꯏꯁꯥꯒꯤ ꯁꯦꯟꯗꯥꯟ ꯂꯝꯕꯤꯁꯨ ꯑꯣꯏꯕꯤꯌꯨ ꯍꯥꯏꯅ ꯊꯝꯖꯒꯦ꯫ ꯑꯍꯨꯝꯁꯨꯕ ꯑꯁꯤꯁꯨ ꯌꯥꯝꯅ ꯃꯔꯨ ꯑꯣꯏꯕ, ꯍꯥꯏꯕꯗꯤ ꯃꯅꯤꯄꯨꯔꯗ ꯑꯩꯈꯣꯏꯒꯤ ꯂꯥꯏꯔꯤꯛ ꯂꯥꯏꯁꯨ ꯋꯥꯠꯍꯧꯔꯕ ꯑꯩꯈꯣꯏꯒꯤ ꯑꯍꯜ ꯂꯃꯟ, ꯏꯆꯦ ꯏꯆꯜ, ꯏꯟꯗꯣꯟ ꯏꯕꯦꯟ, ꯑꯗꯒꯤ ꯏꯕꯨꯡ ꯏꯅꯥꯎꯁꯤꯡꯁꯨ ꯑꯩꯈꯣꯏꯒꯤ ꯁꯉꯥꯏ ꯁꯔꯚꯤꯁꯦꯁꯇ ꯂꯦꯡꯁꯤꯟꯕꯤꯔꯛꯂꯒ ꯃꯌꯥꯝꯒꯤ ꯁꯦꯟꯗꯥꯟ ꯂꯝꯕꯤ, ꯍꯥꯏꯕꯗꯤ ꯁꯦꯟꯊꯣꯛ ꯂꯩꯕ ꯄꯨꯟꯁꯤ ꯑꯃ ꯑꯣꯏꯅꯕꯒꯤꯗꯃꯛꯇ ꯃꯔꯨꯑꯣꯏꯅ ꯁꯉꯥꯏ ꯁꯔꯚꯤꯁꯦꯁꯅ ꯑꯩꯈꯣꯏꯒꯤ ꯁꯣꯠꯊꯔꯕ ꯅꯨꯄꯤ ꯁꯃꯥꯖ, ꯍꯥꯏꯕꯗꯤ ꯑꯩꯈꯣꯏꯒꯤ ꯅꯨꯄꯤꯁꯤꯡ, ꯑꯩꯈꯣꯏꯒꯤ ꯂꯥꯏꯔꯤꯛ ꯂꯥꯏꯁꯨ ꯋꯥꯠꯍꯧꯕ, ꯂꯥꯏꯔꯤꯛ ꯂꯥꯏꯁꯨꯒꯤ ꯃꯉꯥꯜ ꯋꯥꯠꯍꯧꯕ ꯑꯃꯗꯤ ꯏꯅꯦ ꯏꯟꯗꯣꯟ, ꯍꯥꯏꯕꯗꯤ ꯁꯨꯐꯝ ꯅꯣꯝꯐꯝ ꯂꯩꯇꯕꯁꯤꯡꯅ ꯁꯨꯡꯁꯣꯏ ꯁꯣꯏꯗꯅ ꯁꯉꯥꯏ ꯁꯔꯚꯤꯁꯦꯁꯇ ꯂꯦꯡꯕꯤꯔꯛꯂꯒ ꯏꯁꯥ ꯏꯁꯥꯅ ꯍꯩꯖꯕ, ꯍꯥꯏꯕꯗꯤ ꯁꯉꯥꯏ ꯁꯔꯚꯤꯁꯦꯁꯅ ꯄꯤꯔꯤꯁꯤ ꯃꯈꯜ ꯃꯊꯦꯜ ꯄꯨꯝꯅꯃꯛꯀꯤ ꯊꯕꯛꯁꯤꯡꯗꯨ ꯂꯣꯏꯅꯃꯛꯇ ꯄꯤꯖꯔꯤ꯫ ꯍꯥꯏꯕꯗꯤ ꯁꯝꯅ ꯍꯥꯏꯔꯕꯗ ꯑꯩꯈꯣꯏꯒꯤ ꯏꯅꯦ ꯏꯟꯗꯣꯟꯁꯤꯡꯅꯁꯨ ꯑꯩꯈꯣꯏ ꯆꯥꯝ ꯆꯥꯛꯊꯣꯡ ꯐꯤꯊꯣꯡ ꯃꯌꯥꯝ ꯑꯃꯁꯨ ꯗꯔꯀꯥꯔ ꯂꯩꯕꯅꯤꯅ, ꯑꯩꯈꯣꯏꯒꯤ ꯃꯅꯤꯄꯨꯔ ꯁꯣꯁꯥꯏꯇꯤꯗ ꯆꯤꯟꯅꯔꯕ ꯑꯩꯈꯣꯏꯒꯤ ꯐꯦꯃꯤꯂꯤꯁꯤꯡꯗ ꯁꯤꯒꯨꯝꯕꯁꯤ ꯗꯔꯀꯥꯔ ꯂꯩꯕꯅꯤꯅ, ꯁꯉꯥꯏ ꯁꯔꯚꯤꯁꯦꯁꯅ ꯄꯤꯔꯤꯕ ꯃꯈꯜ ꯃꯈꯥ ꯑꯩꯈꯣꯏꯒꯤ ꯅꯨꯄꯤ ꯁꯃꯥꯖ ꯄꯨꯝꯅꯃꯛ, ꯍꯥꯏꯕꯗꯤ ꯏꯆꯦ ꯏꯆꯜ, ꯏꯅꯦ ꯏꯟꯗꯣꯟ, ꯑꯩꯈꯣꯏꯒꯤ ꯁꯤꯗ ꯏꯌꯥꯝꯕ, ꯑꯩꯈꯣꯏꯒꯤ ꯏꯅꯥꯎꯅꯨꯄꯥꯁꯤꯡ ꯀꯌꯥ ꯑꯃꯁꯨ ꯑꯩꯈꯣꯏꯒꯤ ꯁꯦꯟꯗꯥꯟ ꯂꯝꯕꯤ, ꯁꯉꯥꯏ ꯁꯔꯚꯤꯁꯦꯁꯇ ꯁꯝꯅꯔꯒ ꯁꯦꯟꯗꯥꯟ ꯂꯝꯕꯤꯁꯤ ꯂꯧꯕꯤꯌꯨ, ꯁꯦꯟꯊꯣꯛ ꯂꯝꯕꯤ ꯂꯩꯍꯟꯕꯤꯌꯨ ꯍꯥꯏꯅ ꯊꯝꯖꯒꯦ꯫ ꯂꯣꯏꯅꯅ ꯑꯩꯈꯣꯏꯒꯤ ꯁꯉꯥꯏ ꯁꯔꯚꯤꯁꯦꯁ ꯎꯔꯤꯄꯣꯛ ꯇꯔꯥꯡꯕꯝ ꯂꯩꯀꯥꯏꯗ ꯂꯩꯕꯁꯤꯗ ꯃꯌꯥꯝ ꯀꯣꯟꯇꯦꯛ ꯇꯧꯕꯤꯔꯛꯎ꯫ ꯃꯈꯣꯏꯒꯤ ꯐꯣꯟ ꯅꯝꯕꯔꯅ 7005071707꯫ ꯑꯃꯨꯛꯇꯪꯒ ꯍꯟꯅ ꯅꯤꯡꯁꯤꯡꯖꯒꯦ, 7005071707꯫ ꯑꯩꯈꯣꯏꯒꯤ ꯏꯆꯦ ꯏꯆꯜ, ꯏꯅꯦ ꯏꯟꯗꯣꯟ, ꯏꯃꯥ, ꯑꯩꯈꯣꯏꯒꯤ ꯂꯩꯔꯤꯕ ꯏꯕꯨꯡ ꯏꯄ꯭ꯋꯥꯁꯤꯡꯅꯁꯨ ꯑꯩꯈꯣꯏꯒꯤ ꯃꯐꯝ ꯑꯁꯤꯗ ꯀꯣꯟꯇꯦꯛ ꯇꯧꯔꯒ ꯑꯩꯈꯣꯏ ꯁꯦꯟꯊꯣꯛ ꯂꯝꯕꯤ ꯁꯨꯡꯁꯣꯏ ꯁꯣꯏꯗꯅ ꯂꯩꯍꯟꯕꯤꯌꯨ ꯍꯥꯏꯅ ꯊꯝꯖꯒꯦ꯫ ꯁꯉꯥꯏ ꯁꯔꯚꯤꯁꯅ ꯃꯌꯥꯝꯒꯤꯗꯃꯛꯇ ꯑꯩꯈꯣꯏꯒꯤ ꯄ꯭ꯂꯦꯠꯐꯣꯝꯁꯤ ꯊꯝꯖꯕꯅꯤ꯫ ꯃꯌꯥꯝ ꯄ꯭ꯂꯦꯠꯐꯣꯝ ꯑꯁꯤ ꯁꯤꯖꯤꯟꯅꯕꯤꯌꯨ ꯍꯥꯏꯅ ꯊꯝꯖꯒꯦ꯫ ꯑꯗꯨꯒ ꯉꯁꯤꯒꯤ 34ꯁꯨꯕ ꯑꯦꯄꯤꯁꯣꯗꯀꯤꯗꯃꯛꯇꯁꯨ ꯑꯩꯈꯣꯏ ꯑꯣꯖꯥ ꯔꯣꯕꯤꯇꯥ ꯂꯩꯃꯁꯨ ꯑꯩꯈꯣꯏꯒꯤ ꯁ꯭ꯇꯨꯗꯤꯑꯣꯗ ꯂꯦꯡꯁꯤꯟꯗꯨꯅ ꯂꯩꯖꯔꯦ꯫ ꯑꯗꯨꯒ ꯑꯣꯖꯥꯁꯨ ꯑꯩꯈꯣꯏꯒꯤ ꯉꯁꯤꯒꯤ 34ꯁꯨꯕ ꯑꯦꯄꯤꯁꯣꯗ ꯌꯧꯁꯤꯜꯂꯛꯄꯁꯤ ꯑꯗꯨꯛꯀꯤ ꯃꯇꯤꯛ ꯅꯨꯡꯉꯥꯏꯖꯩ ꯍꯥꯏꯅ ꯊꯝꯕꯤꯔꯤ꯫ ꯂꯣꯏꯅꯅ ꯉꯁꯤꯒꯤ ꯑꯣꯖꯥꯅ ꯊꯝꯕꯤꯔꯤꯕ 34ꯁꯨꯕ ꯑꯦꯄꯤꯁꯣꯗꯀꯤ ꯇꯣꯄꯤꯛꯁꯤ ꯌꯥꯝꯅ ꯇꯣꯞ ꯇꯣꯞꯄ ꯃꯈꯜ ꯑꯃꯅꯤ꯫ ꯁꯤꯅ ꯀꯔꯝꯕ ꯃꯑꯣꯡꯗ ꯑꯩꯈꯣꯏꯒꯤ ꯀ꯭ꯔꯥꯏꯝ ꯂꯩꯔꯤꯕꯅꯣ, ꯁꯤꯅ ꯀꯔꯝꯕ ꯃꯑꯣꯡꯗ ꯁꯃꯥꯖꯗ ꯑꯄꯟꯕ ꯑꯌꯦꯠꯄ ꯂꯩꯕꯒꯦ ꯍꯥꯏꯕꯗꯨ ꯇꯥꯃꯤꯟꯅꯁꯤ꯫ ꯉꯁꯤ ꯑꯣꯖꯥꯅ ꯊꯝꯕꯤꯔꯤꯕ ꯇꯣꯄꯤꯛ, ꯂꯨꯍꯣꯡꯉꯦ, ꯄꯥꯈꯪꯗꯤ ꯑꯣꯏꯔꯤ ꯍꯥꯏꯕꯁꯤ ꯀꯔꯤ ꯑꯥꯔꯊꯅꯣ? ꯑꯣꯖꯥꯗꯒꯤ ꯃꯈꯥ ꯇꯥꯕ ꯑꯩꯈꯣꯏꯒꯤ ꯋꯥꯔꯤꯒ ꯂꯣꯏꯅꯅ ꯇꯥꯃꯤꯟꯅꯁꯤ ꯍꯥꯏꯅ ꯊꯝꯖꯒꯦ꯫ ꯑꯣꯖꯥꯕꯨ ꯇꯔꯥꯝꯅ ꯑꯣꯛꯆꯔꯤ꯫ ꯑꯣꯖꯥ, ꯑꯩꯈꯣꯏ ꯉꯁꯤꯒꯤ ꯇꯣꯄꯤꯛ ꯂꯨꯍꯣꯡꯉꯦ, ꯄꯥꯈꯪꯗꯤ ꯑꯣꯏꯔꯤ ꯍꯥꯏꯅ ꯑꯣꯖꯥꯅ ꯊꯝꯕꯤꯔꯤꯕꯁꯦ ꯌꯥꯝꯅ ꯃꯤꯅꯤꯡꯐꯨꯜ ꯑꯣꯏꯕꯁꯨ ꯃꯥꯜꯂꯤ꯫ ꯁꯤꯅ ꯀ꯭ꯔꯥꯏꯝꯒ ꯀꯃꯥꯏꯅ ꯔꯤꯂꯦꯠ ꯑꯣꯏꯕꯅꯣ ꯍꯥꯏꯕꯗꯨꯃ ꯑꯣꯖꯥꯅ ꯊꯝꯕꯤꯌꯨ꯫ ꯑꯍꯥꯟꯕꯃꯛꯇꯗ ꯏꯄꯣꯝ ꯃꯦꯗꯤꯌꯥꯒꯤ ꯁꯕꯁꯀ꯭ꯔꯥꯏꯕꯔꯁꯤꯡ ꯑꯃꯗꯤ ꯀ꯭ꯔꯥꯏꯝ ꯗꯥꯏꯔꯤꯁꯀꯤ ꯚꯤꯌꯨꯋꯔꯁꯤꯡꯕꯨ ꯑꯩꯅ ꯊꯃꯣꯏ ꯁꯦꯡꯅ ꯏꯀꯣꯛ ꯅꯣꯟꯅ ꯈꯨꯔꯨꯝꯖꯔꯤ꯫ ꯑꯗꯣ ꯍꯟꯗꯛꯁꯦ ꯊꯕꯛꯁꯦ ꯌꯥꯝ ꯆꯤꯜꯂꯦ꯫ ꯑꯗꯨꯅ ꯀꯩꯅꯣꯁꯦ, ꯑꯩꯅ ꯉꯁꯤ ꯁꯦꯠꯂꯤꯕ ꯂꯦꯅꯤꯟ ꯁꯨꯠꯁꯦ ꯑꯩꯈꯣꯏꯒꯤ ꯁ꯭ꯄꯣꯟꯁꯔꯁꯨ, ꯀ꯭ꯔꯥꯏꯝ ꯗꯥꯏꯔꯤꯁꯁꯦ ꯁ꯭ꯄꯣꯟꯁꯔꯁꯨ ꯇꯧꯕꯤꯔꯤꯕ ꯏꯅꯥꯎꯅꯨꯄꯤ CK ꯍꯣꯏ, ꯍꯣꯏ꯫ ꯆꯥꯎꯈꯠ ꯈꯣꯡꯊꯥꯡ ꯏꯟꯁꯇꯤꯇ꯭ꯌꯨꯠ, ꯎꯔꯤꯄꯣꯛ ꯄꯣꯂꯦꯝ ꯂꯩꯀꯥꯏꯒꯤꯁꯦ꯫ ꯑꯗꯨꯗꯨꯅ ꯃꯥ ꯏꯅꯥꯎꯅꯨꯄꯤꯗꯨꯅ ꯂꯦꯡꯕꯤꯔꯛꯑꯒ ꯀꯩꯅꯣ ꯒꯤꯐ ꯄꯤꯔꯝꯕꯅꯦ, ꯀꯨꯏꯔꯦ ꯄꯤꯔꯝꯕꯁꯦ꯫ ꯑꯗꯣ ꯑꯩꯅ ꯑꯝꯇ ꯇꯥꯏꯔ ꯁꯦꯠꯀꯦꯁꯦ ꯁꯨꯛꯁꯪ ꯁꯪꯗꯕ꯫ ꯑꯗꯣ ꯉꯁꯤꯗꯤ ꯑꯝꯇ ꯏꯅꯥꯎꯒꯤꯁꯦ ꯌꯥꯝ ꯅꯨꯡꯁꯤꯌꯦ, ꯂꯥꯏ ꯈꯨꯔꯨꯝꯕꯩ ꯃꯆꯨꯁꯨ ꯑꯣꯏꯔꯦ꯫ ꯑꯗ ꯇꯔꯄꯣꯟ ꯃꯇꯝꯒ ꯑꯣꯏꯕꯁꯤꯗ ꯍꯣꯏ, ꯍꯣꯏ꯫ ꯏꯅꯥꯎꯅꯨꯄꯤꯒꯤꯁꯦ ꯅꯨꯡꯁꯤꯃꯟꯗꯅ ꯌꯥꯝ ꯆꯥꯟꯅꯔꯦ꯫ ꯏꯅꯥꯎꯅꯨꯄꯤꯅ ꯅꯨꯡꯁꯤꯗꯅ ꯏꯆꯦꯅ ꯁꯦꯠꯄꯤꯌꯨ ꯂꯥꯏ ꯈꯨꯔꯨꯝꯕꯗꯅ ꯄꯤꯔꯝꯕ ꯂꯦꯅꯤꯟ ꯁꯨꯠꯁꯦ ꯉꯁꯤꯗꯤ꯫ ꯑꯗꯣ ꯉꯁꯤꯒꯤ ꯀꯩꯅꯣꯁꯦ, ꯉꯍꯥꯟꯃꯨꯛꯀꯤ ꯁꯇꯔꯗꯦꯒꯤ ꯏꯄꯤꯁꯣꯗ, ꯑꯩꯈꯣꯏꯒꯤ ꯃꯥꯡꯍꯧꯔꯕ ꯂꯩꯁꯥꯕꯤꯁꯤꯡ, ꯀꯃꯦꯟ ꯌꯥꯝ ꯄꯤꯔꯛꯍꯧꯋꯦ꯫ ꯑꯁꯨꯛꯀꯤ ꯃꯇꯤꯛ ꯀꯃꯦꯟꯁꯦ ꯐꯖ ꯐꯖꯕ ꯄꯤꯔꯛꯍꯧꯋꯦ꯫ ꯑꯗꯨꯒꯤ ꯃꯊꯛꯇ ꯐꯣꯟ ꯌꯥꯝ ꯇꯧꯅꯔꯛꯑꯦ ꯂꯩꯁꯥꯕꯤ ꯃꯆꯥ ꯃꯌꯥꯝ꯫ ꯍꯣꯏ꯫ ꯎꯅꯕꯁꯨ ꯌꯥꯝ ꯂꯥꯛꯑꯦ꯫ ꯑꯁꯨꯛꯀꯤ ꯃꯇꯤꯛꯅꯦ ꯑꯩꯈꯣꯏꯅ ꯊꯦꯡꯅꯕꯗꯨꯗꯤ ꯈꯔꯇ ꯑꯣꯏꯔꯝꯃꯦꯀꯣ꯫ ꯍꯣꯏ, ꯍꯣꯏ꯫ ꯌꯥꯝ ꯍꯦꯟꯅ ꯂꯩꯔꯤꯃꯤꯗꯅ꯫ ꯑꯗꯨꯗꯒꯤ ꯍꯦꯟꯈ꯭ꯔꯕ꯫ ꯍꯥꯏꯗꯣꯛꯅꯗꯕ꯫ ꯄꯦꯟꯗꯅ ꯆꯍꯤ 2ꯒꯤ, 3ꯒꯤ, ꯆꯍꯤ 5ꯒꯤ ꯃꯃꯥꯡꯒꯤꯅꯦ ꯄꯦꯟꯗꯅ ꯉꯁꯤꯐꯥꯎ ꯃꯌꯨꯝ ꯄꯥꯟꯗꯅꯒ ꯂꯩꯍꯧꯕ꯫ ꯑꯗꯨꯒꯨꯝꯕꯗꯒꯤ ꯅꯨꯡꯉꯥꯏꯇꯗꯅ, ꯍꯣꯏ, ꯍꯣꯏ, ꯍꯨꯔꯥꯟ ꯂꯣꯟꯅꯥꯗ ꯌꯨꯝ ꯄꯥꯟꯕꯁꯨ ꯅꯨꯡꯉꯥꯏꯖꯗꯕ ꯃꯌꯥꯝ ꯑꯃ ꯂꯩꯔꯝꯃꯦ꯫ ꯑꯁꯨꯛꯀꯤ ꯃꯇꯤꯛ ꯉꯛꯈ꯭ꯔꯦ, ꯑꯁꯨꯛꯀꯤ ꯃꯇꯤꯛ ꯉꯛꯈ꯭ꯔꯦꯀꯣ꯫ ꯍꯣꯏ꯫ ꯑꯗꯨꯅ ꯁꯤꯁꯦ ꯇꯁꯦꯡꯅ ꯍꯥꯏꯔꯕꯗ ꯌꯨꯝ ꯅꯨꯡꯁꯤꯅꯔꯤꯉꯩꯗ ꯅꯛꯅꯕ ꯃꯔꯤ ꯊꯝꯕꯁꯤꯃ ꯁꯨꯛꯊꯝ ꯊꯝꯅꯗꯕꯅ ꯐꯔꯦ꯫ ꯊꯨꯡꯅꯅꯤ ꯊꯨꯡꯅꯔꯣꯏ ꯍꯥꯏꯕ ꯉꯝꯕ ꯅꯠꯇꯦ꯫ ꯀ꯭ꯔꯥꯏꯝ ꯍꯦꯛꯇ ꯑꯣꯜꯂꯛꯄꯅꯤꯅ꯫ ꯑꯗꯩ ꯅꯨꯄꯥꯅꯁꯨ ꯄꯥꯝꯃꯛꯇꯕ ꯌꯥꯏ ꯅꯨꯄꯤꯗꯣ, ꯅꯨꯄꯤꯅꯁꯨ ꯅꯨꯄꯥꯗꯣ ꯄꯥꯝꯃꯛꯇꯕ ꯌꯥꯏ꯫ ꯑꯗꯨꯅ ꯔꯤꯂꯦꯁꯟ ꯊꯝꯈꯤꯗ꯭ꯔꯒꯗꯤ ꯀꯔꯤꯝꯐꯥꯎ ꯄ꯭ꯔꯣꯕ꯭ꯂꯦꯝ ꯂꯩꯇ꯭ꯔꯦ꯫ ꯍꯣꯏ꯫ ꯑꯗꯨꯅ ꯁꯤꯝꯇꯪꯗꯤ ꯊꯝꯕꯤꯗꯅꯕ ꯑꯃꯨꯛꯀ ꯍꯟꯅ ꯑꯩꯈꯣꯏꯒꯤ ꯂꯩꯁꯥꯕꯤ ꯄꯥꯈꯪꯁꯤꯡꯗꯀꯣ, ꯑꯃꯨꯛꯀ ꯍꯟꯅ ꯍꯥꯏꯖꯔꯤꯀꯣ꯫ ꯌꯥꯝ ꯑꯆꯨꯝꯕꯅꯤ꯫ ꯑꯗꯨꯒ ꯉꯁꯤꯒꯤ ꯂꯨꯍꯣꯡꯉꯦ, ꯄꯥꯈꯪꯗꯤ ꯑꯣꯏꯔꯤ ꯍꯥꯏꯕꯁꯦ, ꯑꯩꯈꯣꯏꯒꯤ ꯏꯅꯥꯎꯅꯨꯄꯥ ꯑꯃꯈꯛꯅ ꯂꯥꯛꯑꯒ ꯌꯥꯝ ꯃꯥꯒꯤ ꯐꯦꯃꯤꯂꯤ ꯏꯃꯨꯡ ꯃꯅꯨꯡ ꯂꯣꯏ ꯂꯥꯛꯑꯦꯀꯣ꯫ ꯌꯥꯝ ꯅꯨꯡꯉꯥꯏꯇꯅ ꯃꯥꯏ ꯋꯥꯔꯤꯁꯦ ꯂꯤꯔꯝꯕꯅꯦꯕ꯫ ꯍꯣꯏ, ꯍꯣꯏ꯫ ꯃꯥꯁꯦ ꯌꯥꯝ ꯒ꯭ꯌꯥꯟ ꯇꯥꯖꯕ ꯅꯨꯄꯥꯅꯦꯕ꯫ ꯑꯩꯈꯣꯏꯒꯤ ꯊꯕꯛꯁꯦ ꯁꯨꯖ ꯅꯣꯝꯖꯔꯒꯗ ꯂꯩꯖꯕ꯫ ꯑꯩꯈꯣꯏꯒꯤ ꯄꯥꯈꯪ ꯑꯃꯅꯦ ꯀꯥꯏꯅ ꯀꯦꯗꯅ ꯃꯧꯗꯅ ꯅꯥꯟꯗꯅ ꯀꯣꯏꯕ ꯆꯠꯄ, ꯊꯥꯕꯜ, ꯏꯁꯩ, ꯂꯤꯂꯥ ꯌꯦꯡꯕ, ꯑꯍꯤꯡꯗ ꯍꯜꯂꯛꯄꯤ, ꯊꯛꯇꯅ ꯆꯥꯗꯅ ꯃꯃꯥꯟꯅꯕꯒ ꯄꯨꯟꯗꯅ ꯃꯇꯝ ꯃꯥꯡꯍꯟꯕꯒ ꯂꯩꯖꯕ ꯑꯃꯠꯇ ꯌꯥꯎꯖꯗꯕ꯫ ꯃꯣꯏꯒꯤ ꯍꯤꯡꯒꯣꯜ ꯆꯥꯎꯏ, ꯂꯧ ꯂꯩ ꯃꯁꯥꯒꯤ, ꯑꯗꯨꯅ ꯂꯧ ꯁꯨꯕ, ꯑꯗꯩ ꯍꯤꯡꯒꯣꯜ ꯁꯨꯕ, ꯑꯗꯒꯤ ꯑꯃꯨꯛꯁꯨ ꯊꯕꯛ ꯁꯨꯕꯁꯨ ꯆꯠꯄ꯫ ꯃꯥꯁꯦ ꯑꯌꯨꯛꯁꯤꯅ ꯂꯧꯒꯤ ꯍꯥꯔ ꯅꯨꯡ ꯆꯥꯏꯕ ꯈꯣꯠꯄ, ꯂꯧ ꯃꯇꯝꯗ ꯂꯧꯔꯤꯌꯥ ꯀꯥꯁꯤꯟ, ꯍꯤꯡꯒꯣꯜ ꯃꯇꯝꯗ ꯍꯤꯡꯒꯣꯜ ꯁꯨꯕ ꯇꯧꯔꯦꯗꯅ꯫ ꯍꯣꯏ꯫ ꯑꯗꯨꯒ ꯆꯥꯛ ꯏꯁꯤꯡ ꯆꯥꯔꯒ ꯄꯨꯡ 9ꯁꯦ ꯅꯪꯅꯕ ꯑꯃꯨꯛ ꯃꯥꯒꯤ ꯀꯩꯅꯣꯁꯦ, ꯊꯕꯛ ꯁꯨꯕ ꯆꯠꯇꯣꯏꯁꯦ꯫ ꯃꯤꯁꯇ꯭ꯔꯤ ꯑꯣꯏꯌꯦꯕꯀꯣ꯫ ꯍꯣꯏ, ꯍꯣꯏ꯫ ꯑꯗꯨꯒꯤ ꯑꯗꯨꯝ ꯃꯝꯃꯤꯉꯩꯗ ꯍꯧꯒꯠꯂꯒ ꯌꯨꯝꯒꯤ ꯍꯤꯡꯒꯣꯜꯒꯤ ꯂꯧꯒꯤ ꯏꯁꯤꯡꯒꯤ ꯊꯕꯛꯁꯦ ꯂꯣꯏ ꯍꯣꯠꯅꯔꯝꯃꯒ ꯑꯗꯨꯝ ꯆꯠꯆꯔꯒ ꯅꯨꯡꯗꯥꯡ ꯋꯥꯏꯔꯝ ꯍꯜꯂꯛꯄꯅꯦꯕ꯫ ꯑꯗꯨꯅ ꯊꯣꯏꯗꯣꯛꯅ ꯏꯃꯨꯡ ꯃꯅꯨꯡꯒꯤ ꯃꯆꯦꯁꯤꯡ ꯃꯊꯪ ꯃꯊꯪ ꯂꯨꯍꯣꯡꯕ, ꯑꯗꯩ ꯃꯌꯥꯝꯕ ꯃꯊꯪ ꯃꯊꯪ ꯍꯣꯡꯉꯛꯄꯗ ꯑꯩꯈꯣꯏ ꯃꯥꯈꯛ ꯉꯥꯏꯍꯧꯔꯕꯅꯦꯕ꯫ ꯑꯗꯨ ꯃꯌꯥꯝꯁꯤꯒꯤ ꯃꯃꯥ ꯃꯄꯥꯒꯤ ꯃꯇꯦꯡ ꯄꯥꯡꯉꯛꯄꯗ ꯑꯗꯨꯝ ꯃꯥꯁꯦ ꯅꯨꯄꯤ ꯀꯣꯏꯕꯁꯨ ꯍꯩꯇꯕ꯫ ꯑꯗ ꯃꯌꯥꯝ ꯆꯪꯗꯅ, "ꯑꯦ, ꯆꯍꯤꯗꯣ ꯌꯥꯝꯃꯦ, ꯆꯍꯤ 35ꯃꯨꯛ ꯁꯨꯔꯦ ꯃꯥꯁꯦ, ꯑꯗꯨꯅ ꯂꯨꯍꯣꯡꯅꯕ ꯇꯧꯁꯤ ꯇꯧꯁꯤꯅ", ꯁꯤ ꯄꯥꯝꯕ꯭ꯔꯥ, ꯁꯤ ꯄꯥꯝꯕ꯭ꯔꯥꯅ ꯑꯃꯃꯨꯛ ꯁꯦꯝ, ꯑꯃꯃꯨꯛ ꯁꯦꯝ ꯇꯧꯔꯀꯥꯟꯗ ꯃꯣꯏ ꯃꯌꯥꯝꯅ ꯅꯨꯄꯤ ꯑꯃꯈꯛ ꯁꯦꯝꯃꯦ꯫ ꯑꯗꯣ ꯅꯨꯄꯤ ꯑꯃꯈꯛ ꯁꯦꯝꯕꯁꯤ ꯎꯅꯔꯨꯔꯦ ꯃꯣꯏꯅꯤꯁꯤ꯫ ꯑꯗꯣ ꯃꯥꯅꯁꯨ ꯑꯦ ꯐꯤ ꯅꯨꯡꯁꯦ ꯒ꯭ꯌꯥꯟ ꯇꯥꯏ, ꯃꯄꯥꯟ ꯏꯄꯥꯟ ꯊꯣꯛꯇꯦ ꯍꯥꯏꯕꯗꯨꯗ ꯑꯗꯨꯝ ꯅꯨꯡꯁꯤꯖꯔꯦꯕꯀꯣ꯫ ꯍꯣꯏ, ꯍꯣꯏ꯫ ꯑꯗꯣ ꯑꯦ ꯑꯁꯤꯃꯗꯤ ꯌꯥꯔꯦ ꯍꯥꯏꯗꯅ ꯌꯦꯛ ꯅꯨꯡꯁꯨ ꯊꯣꯛꯇ꯭ꯔꯦ, ꯑꯍꯜ ꯂꯃꯟꯁꯨ ꯂꯣꯏ ꯌꯥꯅꯔꯦ꯫ ꯑꯗꯨꯏꯗꯤꯅ ꯃꯕꯥꯅꯤꯁꯦ ꯊꯥꯃꯨꯛ ꯅꯨꯡꯁꯤꯅꯍꯜꯂꯒ ꯈꯪꯅꯍꯜꯂꯒ ꯍꯣꯏ꯫ ꯍꯥꯏꯕꯁꯦ ꯆꯪꯉꯁꯦꯅ ꯑꯗꯨꯃꯥꯏꯅ ꯆꯪꯈ꯭ꯔꯦꯕꯀꯣ꯫ ꯍꯣꯏ꯫ ꯑꯗꯨꯒꯤ ꯃꯇꯨꯡ ꯅꯨꯄꯤꯁꯦ ꯈꯔ ꯏꯔꯩ ꯂꯩ, ꯃꯕꯥꯅꯤ ꯑꯃꯨꯛ ꯑꯅꯤꯔꯛ ꯎꯅꯔꯕ ꯃꯇꯨꯡꯁꯤꯗꯀꯣ, ꯏꯔꯩ ꯂꯩꯊꯣꯛꯏ꯫ ꯑꯗꯩ ꯐꯣꯟ ꯅꯨꯡ ꯇꯧꯕꯁꯦ ꯏꯄꯥꯏ ꯄꯥꯏꯔꯛꯇꯕ, ꯄꯥꯏꯔꯛꯑꯁꯨ ꯑꯩ ꯊꯕꯛ ꯇꯧꯔꯤ ꯍꯦꯛ ꯍꯥꯏꯕ, ꯋꯥꯔꯤꯁꯦ ꯐꯖꯅ ꯁꯥꯟꯅꯕ, ꯇꯥꯟꯅꯕ ꯈꯣꯠꯄꯁꯦ ꯌꯥꯗꯕ, ꯂꯨꯍꯣꯡꯕꯩ ꯀꯩꯒꯤ ꯇꯥꯟꯅꯕꯁꯦ ꯌꯥꯗꯕ꯫ ꯍꯣꯏ꯫ ꯀꯔꯤꯅꯣꯅꯦ ꯃꯥꯒꯤꯁꯤꯕꯣꯅ ꯈꯟꯕ꯫ ꯑꯗꯩ ꯃꯥꯁꯦ ꯁꯨꯝ ꯃꯥ ꯌꯥꯝꯅ ꯁꯨꯝ ꯆꯤꯡ ꯂꯦꯝꯅ ꯀꯩ ꯃꯥꯁꯨ ꯏꯀꯣꯏ ꯀꯣꯏꯔꯛꯇꯕꯒꯤ ꯃꯥꯁꯨ ꯅꯨꯄꯤꯒ ꯋꯥꯔꯤ ꯁꯥꯟꯅꯕꯁꯦ ꯏꯍꯩ ꯍꯩꯇꯦꯕ꯫ ꯑꯗꯨ ꯑꯣꯏꯔ ꯃꯥꯅꯦꯅ ꯃꯥ ꯁꯨꯝ ꯈꯟꯗꯣꯛꯄ꯫ ꯑꯗꯨꯒꯗꯤ ꯑꯗꯨꯃꯥꯏꯅ ꯇꯧꯗꯅ ꯂꯨꯍꯣꯡꯕꯁꯤꯗꯤ ꯀꯨꯏꯁꯜꯂꯛꯇ꯭ꯔꯦ꯫ ꯑꯗꯣ ꯃꯣꯏꯁꯨ ꯃꯣꯏꯒꯤ ꯀꯥ ꯅꯨꯡ ꯁꯦꯝꯕ ꯁꯥꯕ, ꯇꯞꯊꯣꯛꯄ, ꯃꯥꯏ ꯀꯥ ꯁꯥꯗꯣꯛꯄꯅꯦꯕ꯫ ꯍꯣꯏ, ꯍꯣꯏ꯫ ꯑꯗꯨꯝꯕ ꯍꯣꯠꯅꯕꯀꯣ, ꯑꯗꯩ ꯂꯣꯏꯅꯃꯛ ꯁꯨꯅꯨ ꯀꯩꯀꯥ ꯏꯃꯨꯡ ꯌꯨꯝ ꯅꯨꯡꯁꯦ ꯂꯣꯏ ꯍꯥꯏ꯫ ꯑꯗꯨꯝꯕ ꯑꯁꯇꯔ ꯆꯟꯁꯟꯕ, ꯃꯥꯡꯒꯣꯟ, ꯃꯥꯒꯤ ꯀꯥ ꯑꯁꯇꯔ ꯆꯟꯁꯟꯕ, ꯁꯨꯝꯕ ꯃꯌꯥꯝꯁꯤꯗ ꯊꯕꯛꯁꯦ ꯆꯤꯜꯂꯦ꯫ ꯑꯗꯩ ꯅꯨꯄꯤꯗꯨꯁꯨ ꯐꯤ ꯀꯟꯅ ꯁꯥꯔꯤ, ꯑꯩꯅ ꯖꯇ꯭ꯔꯥꯗ ꯏꯟꯅꯕ ꯈꯣꯠꯅꯕ ꯐꯤꯗꯨ ꯀꯟꯅ ꯁꯥꯔꯤ, ꯑꯍꯤꯡ ꯇꯨꯝꯗꯈꯩ ꯁꯥꯏꯌꯦꯅ ꯍꯥꯏꯕꯁꯤꯗ ꯋꯥꯔꯤꯁꯦ ꯏꯁꯥ ꯁꯥꯟꯅꯈꯤꯗ꯭ꯔꯦꯕ꯫ ꯍꯣꯏ, ꯍꯣꯏ꯫ ꯑꯗꯨꯃꯥꯏꯅ ꯇꯧꯔꯒ ꯃꯕꯥꯅꯤꯁꯦ ꯂꯨꯍꯣꯡꯉꯦ ꯀꯣ꯫ ꯑꯗꯣ ꯃꯥꯅꯗꯤ ꯏꯔꯩ ꯂꯩꯊꯣꯛꯄꯗꯨꯗ, ꯃꯥꯅ ꯀꯔꯤꯒꯤꯅꯣ ꯏꯔꯩ ꯂꯩꯊꯣꯛꯈ꯭ꯔꯤꯁꯦ ꯎꯅꯔꯨꯔꯕ ꯃꯇꯨꯡꯗꯅ ꯃꯥꯁꯦ ꯍꯥꯏꯐꯦꯠꯇꯤ ꯈꯟꯖꯥꯟꯅꯈꯤꯕꯅꯦꯕ, ꯇꯁꯦꯡꯅꯗꯤꯀꯣ꯫ ꯍꯣꯏ, ꯍꯣꯏ꯫ ꯃꯥꯁꯤꯕꯨ ꯀꯔꯤ ꯑꯣꯏꯔꯖꯥꯠꯅꯣꯅ꯫ ꯑꯗꯨꯒ ꯅꯨꯄꯤꯗꯨꯅ ꯊꯑꯣꯏꯅ ꯋꯥ ꯑꯣꯏꯅꯁꯨ ꯍꯥꯏꯔꯛꯇꯕ꯫ ꯑꯗꯣ ꯃꯥꯒꯤ ꯃꯑꯣꯡ ꯃꯇꯧꯗꯨꯅꯗꯤ ꯃꯁꯛ ꯈꯪꯅꯗ꯭ꯔꯤꯉꯩ, ꯎꯅꯗ꯭ꯔꯤꯉꯩꯗ ꯍꯔꯥꯎ ꯍꯔꯥꯎ ꯁꯥꯔꯝꯕ ꯋꯥꯔꯤꯗꯨꯒ ꯎꯅꯔꯨꯔꯀꯥꯟꯗ ꯏꯔꯩ ꯂꯩꯊꯣꯛꯈꯤꯕꯗꯨꯒꯗꯤ ꯈꯤꯇꯪ ꯈꯦꯠꯅꯕꯁꯤꯗꯤ ꯅꯨꯄꯥꯁꯤꯅ ꯈꯪꯕ ꯉꯝꯈ꯭ꯔꯕꯅꯦꯕ꯫ ꯑꯗꯩꯗꯤ ꯂꯨꯍꯣꯡꯉꯦꯀꯣ꯫ ꯂꯨꯍꯣꯡꯕ ꯅꯨꯃꯤꯠꯀꯤ ꯑꯍꯥꯟꯕ ꯅꯨꯃꯤꯗꯥꯡꯁꯦ, ꯁꯤꯗ ꯃꯥꯅꯗꯤ, "ꯑꯦ, ꯂꯨꯍꯣꯡꯉꯕꯅꯤ ꯃꯕꯥꯅꯤꯅ", ꯅꯨꯄꯤꯁꯦ ꯃꯥꯅ ꯆꯪꯉꯛꯄꯗ ꯃꯥꯁꯦ ꯇꯨꯝ ꯂꯩꯔꯝꯃꯦ꯫ ꯃꯁꯥꯁꯦ, ꯃꯥꯁꯦ ꯇꯨꯝ ꯂꯩꯔꯝꯕꯁꯤꯗ ꯃꯥꯅ, "ꯑꯦ, ꯅꯪ ꯅꯁꯥ ꯅꯨꯡꯉꯥꯏꯇꯕ꯭ꯔꯥꯅ?" ꯑꯩꯈꯣꯏꯒꯤ ꯍꯪꯕꯁꯤꯗ, "ꯑꯩꯒꯤ ꯀꯣꯛꯁꯦ ꯂꯨꯝꯃꯦ, ꯉꯁꯤꯗꯤ ꯑꯩ ꯇꯨꯃꯤꯟꯅ ꯑꯝꯇ ꯄꯣꯊꯥꯍꯜꯂꯣ" ꯍꯥꯏꯕ꯫ ꯑꯩꯈꯣꯏ ꯀꯣꯛ ꯆꯤꯛꯏꯁꯨ ꯍꯥꯏꯗꯕ, ꯉꯥꯎꯏꯁꯨ ꯍꯥꯏꯗꯕ, ꯀꯣꯛ ꯂꯨꯝꯃꯤ ꯍꯥꯏꯕꯀꯣ꯫ ꯍꯣꯏ꯫ "ꯇꯨꯃꯤꯟꯅ ꯑꯝꯇ ꯄꯣꯊꯥꯍꯜꯂꯣ, ꯑꯩꯉꯣꯟꯗ ꯌꯦꯜꯂꯛꯀꯅꯨ" ꯍꯥꯏꯔꯦꯕ꯫ "ꯑꯩ ꯌꯥꯝꯁꯨ ꯋꯥꯔꯦ ꯉꯁꯤꯗꯤꯅꯀꯣ"꯫ ꯑꯗꯩꯗꯤ ꯅꯨꯄꯥꯁꯤꯅꯁꯨ ꯉꯍꯥꯟꯈꯩ ꯃꯥꯁꯦ ꯇꯨꯝꯗꯅ ꯑꯍꯤꯡꯒ ꯂꯨꯍꯣꯡꯕꯩ ꯐꯤ ꯅꯪꯉꯔꯣꯏꯅ ꯁꯥꯕ ꯊꯕꯛ ꯏꯪꯈꯥꯡ ꯃꯌꯥꯝꯗꯨꯗ ꯃꯥꯁꯨ ꯋꯥꯔꯛꯄꯒꯤ ꯑꯣꯏꯔ ꯃꯥꯅꯦ꯫ ꯉꯁꯤꯁꯨ ꯑꯃꯨꯛ ꯂꯨꯍꯣꯡꯕꯒꯤ ꯀꯩꯀꯩ ꯄꯣꯠꯂꯣꯏ ꯁꯦꯠꯄ ꯈꯣꯠꯄꯁꯦ ꯌꯥꯝ ꯋꯥꯏꯗꯅꯀꯣ꯫ ꯑꯗꯨꯒꯤ ꯃꯥꯁꯨ ꯋꯥꯔꯝꯃꯅꯤ꯫ ꯑꯗꯩ ꯅꯨꯄꯥꯁꯤꯁꯨ ꯋꯥꯔꯤꯅꯦꯕ꯫ ꯍꯣꯏ꯫ ꯕꯣꯔ ꯑꯣꯏꯕꯒꯤ ꯀꯨꯏꯅ ꯐꯝꯃꯨꯕ ꯈꯣꯠꯂꯨꯕ, ꯑꯗꯩ ꯃꯃꯥꯟꯅꯕ ꯃꯌꯥꯝꯒꯤ ꯆꯥꯕꯩ ꯊꯛꯄꯩ ꯀꯣꯏꯆꯦꯟ ꯆꯦꯟꯅꯕꯗꯨꯗ ꯂꯣꯏ ꯋꯥꯏꯗꯅ꯫ ꯍꯣꯏ꯫ ꯑꯗ ꯐꯔꯦ ꯐꯔꯦ ꯑꯗꯨꯗꯤ ꯄꯣꯊꯥꯖꯔꯖꯅꯨ ꯍꯥꯏꯔ ꯃꯥꯁꯦ ꯈꯔꯁꯨ ꯃꯁꯥꯒꯤ ꯏꯀꯥꯏ ꯊꯤꯒꯟꯕ, ꯄꯥꯡꯗꯕ ꯑꯣꯏꯖꯩꯌꯦꯕ꯫ ꯅꯨꯄꯤꯗꯒ ꯋꯥ ꯀꯟꯅ ꯉꯥꯡꯕ ꯈꯣꯠꯄ, ꯂꯥꯎ ꯈꯣꯡꯕ, ꯑꯗꯨꯝꯕꯁꯤ ꯃꯁꯥꯒꯤ ꯍꯩꯇꯦꯕ꯫ ꯅꯨꯄꯤꯁꯦ ꯑꯣꯟꯁꯤꯟꯅꯔꯛꯇꯕ ꯅꯨꯄꯥꯅꯦꯕꯀꯣ꯫ ꯍꯣꯏ, ꯍꯣꯏ꯫ ꯑꯗ ꯏꯃꯨꯡꯒꯤ ꯃꯆꯟ ꯃꯆꯦꯁꯤꯡꯒꯐꯥꯎ ꯀꯌꯥ ꯀꯨꯏꯅ ꯋꯥꯔꯤ ꯋꯥꯇꯥꯏ ꯁꯥꯕ ꯈꯣꯠꯄ ꯐꯝꯃꯤꯟꯅꯗꯅ ꯑꯗꯨꯝꯕ ꯍꯩꯇꯕ, ꯃꯥꯏ ꯁꯨꯐꯝ ꯊꯣꯛꯄ ꯁꯨꯕ, ꯇꯨꯝꯒꯦ ꯍꯥꯏꯔ ꯀꯥꯗ ꯆꯪꯕ, ꯑꯗꯨꯃꯥꯏꯅ ꯑꯣꯏꯌꯦꯕ꯫ ꯑꯗꯨꯅ ꯑꯗꯩ ꯅꯨꯄꯤꯁꯦ ꯃꯁꯥꯒꯤ ꯈꯔ ꯀꯣꯏꯕ ꯃꯥꯁꯦ꯫ ꯑꯗꯩ ꯃꯥꯁꯦ, ꯍꯣꯏ, ꯂꯨꯍꯣꯡꯕꯒꯤ ꯅꯨꯡꯗꯥꯡ ꯍꯥꯏꯅꯔꯤꯕ ꯃꯣꯏ ꯑꯅꯤꯗꯣ ꯑꯍꯥꯟꯕ ꯌꯨꯝ ꯄꯥꯟꯕ ꯅꯨꯃꯤꯠꯀꯤ ꯅꯨꯡꯁꯤ ꯆꯥꯟꯅꯅ ꯂꯩꯃꯤꯟꯅꯕ ꯅꯨꯃꯤꯠꯅꯤꯗꯅ꯫ ꯑꯗꯣ ꯃꯥꯁꯦ ꯅꯨꯡꯗꯤ ꯅꯨꯡꯉꯥꯏꯇꯦ꯫ ꯅꯨꯡꯉꯥꯏꯇ꯭ꯔꯁꯨ ꯃꯥ ꯑꯗꯨꯝ ꯇꯨꯝꯃꯦ꯫ ꯅꯨꯃꯤꯠꯇꯨꯃꯗꯤ ꯃꯕꯥꯅꯤꯁꯦ ꯐꯃꯨꯡ ꯑꯝꯗꯗꯤ ꯄꯨꯟꯅ ꯇꯨꯝꯃꯤꯟꯅꯩ꯫ ꯇꯧꯕꯇꯕꯨ ꯅꯨꯄꯤꯗꯨꯅ "ꯑꯩ ꯉꯁꯤꯗꯤ ꯐꯖꯅ ꯄꯣꯊꯥꯍꯜꯂꯨ" ꯍꯥꯏꯈ꯭ꯔꯦꯕ꯫ ꯑꯗꯨꯅ ꯃꯥ ꯀꯔꯤꯝꯐꯥꯎ ꯅꯨꯄꯤꯁꯤꯗ ꯍꯥꯏꯕ ꯉꯝꯗ꯭ꯔꯦꯕꯀꯣ꯫ ꯍꯣꯏ, ꯍꯣꯏ꯫ ꯑꯗꯣ ꯃꯥꯁꯨ ꯌꯥꯝ ꯂꯦꯝꯗꯕ ꯇꯥꯔꯅꯦꯅ, ꯍꯣꯏ꯫ ꯌꯥꯝ ꯒ꯭ꯌꯥꯟ ꯇꯥꯗꯕ ꯅꯨꯄꯥ ꯆꯒꯠ ꯆꯒꯠ ꯂꯥꯎꯕ ꯇꯥꯔꯅꯦꯅ꯫ ꯑꯗꯩ ꯃꯇꯝ ꯁꯥꯡꯅ ꯅꯨꯡꯁꯤꯅꯔꯒ ꯃꯕꯨꯛ ꯈꯪꯅꯕꯁꯨ ꯅꯠꯇꯕꯅꯤꯅ, ꯃꯥꯁꯨ ꯑꯗꯨꯝ ꯇꯨꯝꯖꯔꯦ ꯅꯨꯡꯉꯥꯏꯇ ꯅꯨꯡꯉꯥꯏꯇ꯫ ꯑꯗ ꯑꯌꯨꯛꯁꯦ ꯄꯨꯡ 3:30 ꯇꯥꯕꯁꯤꯗ ꯅꯨꯄꯤꯁꯦ ꯍꯧꯒꯠꯂꯛꯑꯦ꯫ ꯃꯥ ꯍꯧꯒꯠꯂꯒꯦ ꯈꯣꯠꯀꯦ ꯍꯥꯏꯗꯦ, ꯃꯥ ꯍꯧꯒꯠꯈꯤꯕꯁꯦ ꯅꯨꯄꯥꯁꯤꯅ ꯇꯥꯔꯦꯗꯅꯀꯣ꯫ ꯑꯗꯨꯒ ꯇꯥꯔꯒ, ꯀꯩꯅꯣꯗꯣ, ꯃꯥꯒꯤ ꯑꯍꯥꯟꯕ ꯂꯥꯛꯄ ꯅꯨꯃꯤꯠꯅꯤꯅ ꯕ꯭ꯔꯁꯅ ꯀꯗꯥꯏ ꯊꯝꯕ, ꯕ꯭ꯔꯁ ꯇꯧꯐꯝꯅ ꯀꯗꯣꯝꯗ, ꯑꯗꯩ ꯋꯥꯏ ꯁꯤꯠꯅꯕ ꯁꯨꯝꯆꯤꯠꯅ ꯀꯗꯣꯝꯗ, ꯅꯨꯔꯥꯅ ꯀꯗꯣꯝꯗ ꯈꯪꯉꯔꯣꯏꯅ ꯃꯥꯅ ꯇꯥꯛꯄꯤꯒꯦꯅ ꯃꯥꯁꯨ ꯍꯧꯒꯠꯄ꯫ ꯍꯣꯏ꯫ ꯑꯗꯨꯒ, "ꯑꯦ, ꯁꯣꯝꯗ ꯂꯩ, ꯀꯩꯅꯣ, ꯅꯪꯒꯤ ꯕ꯭ꯔꯁ ꯅꯨꯡ ꯀꯩꯀꯩꯅ" ꯍꯥꯏꯕꯁꯤꯗ ꯅꯨꯄꯤꯁꯤꯅ ꯀꯩ ꯍꯥꯏꯔꯛꯀꯦꯗ, "ꯑꯁ, ꯑꯩꯗꯤ ꯅꯨꯄꯥꯅ ꯅꯨꯄꯤꯒꯤ ꯃꯇꯨꯡ ꯀꯣꯏꯏꯟ ꯏꯟꯅꯕꯁꯦ ꯌꯥꯝ ꯍꯩꯅꯗꯦ" ꯍꯥꯏꯔꯛꯄ꯫ ꯍꯣꯏ꯫ ꯑꯗ ꯃꯥꯁꯦ ꯅꯣꯛꯑꯦꯕ ꯃꯥꯏ ꯋꯥꯇꯥꯗꯨꯗꯀꯣ꯫ ꯍꯥꯏꯗꯤ ꯁꯨꯝ ꯅꯨꯡꯁꯤꯗꯅ ꯅꯣꯛꯑꯦ꯫ ꯃꯥꯅ, "ꯑꯦ, ꯀꯩꯅꯣ, ꯑꯩꯈꯣꯏꯒꯤ ꯀꯩꯅꯣ, ꯃꯥꯅ ꯃꯥꯒꯤꯗꯃꯛꯇ ꯃꯇꯦꯡ ꯄꯥꯡꯕꯤꯒꯦ ꯇꯧꯔꯒ ꯉꯔꯥꯡꯈꯛꯁꯨ ꯂꯥꯛꯏ, ꯑꯗꯨꯒ ꯃꯥꯅ ꯑꯩꯉꯣꯟꯗ ꯎꯁꯤꯠꯇꯕꯅ" ꯈꯟꯗꯦꯕ꯫ ꯍꯣꯏ, ꯍꯣꯏ꯫ ꯃꯥ ꯅꯨꯡꯁꯤꯗꯅ ꯅꯣꯛꯆꯩꯌꯦꯕꯀꯣ꯫ ꯑꯗ ꯃꯥꯁꯦ ꯑꯁꯨꯝꯕꯁꯦ ꯀꯌꯥ ꯄꯥꯝꯗꯕ ꯑꯣꯏꯔ ꯃꯥꯜꯂꯦ ꯀꯥꯏꯅꯀꯣ꯫ ꯍꯣꯏ, ꯍꯣꯏ꯫ ꯑꯗꯨꯒ ꯃꯧ ꯃꯥꯒꯤ, ꯃꯣꯏꯒꯤ ꯍꯥꯟꯅ ꯀꯩꯅꯣꯁꯨ ꯂꯨꯍꯣꯡꯉꯦ, ꯃꯌꯥꯝꯕꯁꯨ ꯂꯩꯕꯀꯣ꯫ ꯍꯣꯏ, ꯍꯣꯏ꯫ ꯑꯗꯨꯏ ꯃꯇꯩꯃꯗꯨꯁꯨ ꯍꯧꯒꯠꯂꯛꯄꯗꯨꯗ, "ꯏꯇꯩꯃ ꯐꯝ ꯀꯩꯀꯩ ꯈꯪꯗ꯭ꯔꯁꯨ ꯏꯇꯩꯃꯅ ꯈꯔ ꯇꯥꯛꯄꯤꯔꯣ" ꯍꯥꯏꯔꯒ ꯃꯣꯏ ꯑꯅꯤ ꯁꯨꯍꯧꯔꯕꯅꯤꯅ ꯃꯥꯁꯦ ꯃꯥꯁꯨ ꯆꯪꯉꯒ ꯀꯩ ꯂꯣꯏꯁꯟ ꯈꯣꯠꯆꯟꯕ ꯕ꯭ꯔꯁ ꯇꯧꯊꯣꯛꯑ ꯊꯕꯛ ꯏꯪꯈꯥꯡ ꯍꯣꯠꯅꯈ꯭ꯔꯦꯕꯀꯣ꯫ ꯍꯣꯏ, ꯍꯣꯏ꯫ ꯑꯗꯩ ꯑꯃꯨꯛꯁꯨ ꯑꯗꯨꯒꯤ ꯅꯨꯃꯤꯠꯀꯤ ꯅꯨꯡꯊꯤꯜ ꯂꯥꯛꯑꯦ ꯈꯣꯠꯂꯦ, ꯑꯗꯨꯒ ꯅꯨꯡꯗꯥꯡꯁꯦ ꯁꯤꯁꯦ ꯅꯨꯄꯤꯁꯤꯅ ꯍꯥꯏꯔꯦ, ꯃꯥꯅ ꯇꯨꯝꯕ ꯆꯪꯉꯛꯄꯁꯤꯗꯀꯣ, "ꯀꯣꯛꯁꯦ ꯌꯥꯝ ꯂꯨꯝꯃꯤ, ꯒꯨꯂꯤ ꯂꯩꯔꯨꯆꯣ꯫ ꯑꯩꯁꯦ ꯇꯕꯁꯦ ꯌꯥꯝ ꯀꯨꯏꯔꯦ, ꯑꯗꯨꯅ ꯑꯩ ꯉꯁꯤꯗꯤ ꯒꯨꯂꯤ ꯆꯥꯔ ꯐꯖꯅ ꯑꯝꯇ ꯇꯨꯝꯒꯦ" ꯑꯃꯨꯛ ꯍꯥꯏꯔꯦ꯫ ꯑꯗꯩ ꯃꯥꯅ "ꯗꯥꯛꯇꯔ ꯌꯦꯡꯊꯣꯛꯎꯁꯤ" ꯍꯥꯏ꯫ "ꯌꯦꯡꯉꯣꯏ꯫ ꯅꯪ ꯍꯥꯟꯅ ꯍꯧꯕ꯭ꯔꯥ ꯑꯗꯨꯃꯥꯏꯅ ꯀꯣꯛ ꯅꯨꯡꯉꯥꯏꯇꯕ?" "ꯍꯧꯗꯦ, ꯑꯩ ꯂꯨꯍꯣꯡꯕꯒꯤ ꯊꯕꯛ ꯃꯌꯥꯝ ꯇꯧꯔꯛꯄꯩ ꯋꯥꯕꯩꯅꯤꯅ" ꯍꯥꯏꯌꯦ꯫ ꯑꯗ ꯑꯗꯨꯗꯤ ꯐꯔꯦꯅ ꯒꯨꯂꯤꯁꯦ ꯃꯥꯅ ꯑꯉꯥꯡ ꯑꯃꯒ ꯊꯣꯛꯑ ꯂꯩꯔꯨꯔꯦꯕꯀꯣ꯫ ꯒꯨꯂꯤꯁꯦ ꯄꯤꯖꯔꯦ꯫ ꯑꯗꯣ ꯃꯥ ꯍꯥꯏꯁꯦ, "ꯑꯩ ꯇꯨꯃꯤꯟꯅ ꯑꯝꯇ ꯇꯨꯝꯒꯦ, ꯉꯁꯤꯗꯤ ꯐꯖꯅ ꯄꯣꯊꯥꯒꯦ" ꯑꯃꯨꯛ ꯍꯥꯏꯔꯦꯕ꯫ ꯑꯅꯤꯁꯨꯕ ꯅꯨꯃꯤꯠꯁꯤꯁꯨꯀꯣ꯫ ꯍꯣꯏ, ꯍꯣꯏ꯫ ꯅꯨꯄꯥꯁꯦ ꯑꯗꯨꯁꯨ ꯀꯔꯤꯝ ꯍꯥꯏꯗ꯭ꯔꯦꯀꯣ, ꯃꯥ ꯑꯗꯨꯝ ꯇꯨꯝꯃꯦ ꯃꯥꯁꯨ꯫ ꯑꯗꯨꯃꯥꯏꯅ ꯑꯍꯨꯝꯁꯨꯕ ꯅꯨꯃꯤꯠꯁꯤꯅ ꯃꯥꯅ ꯇꯨꯝꯕ ꯆꯪꯉꯛꯄꯗ ꯅꯨꯄꯤꯁꯦ ꯐꯃꯨꯡꯒꯤ ꯃꯈꯥꯗ ꯊꯥꯔꯒ ꯐꯛ ꯑꯝꯇ ꯇꯨꯝ ꯂꯩꯔꯝꯃꯦꯕ꯫ ꯑꯩꯁꯦ ꯏꯪꯅ ꯑꯝꯇ ꯃꯈꯥꯁꯤꯗ ꯇꯨꯝꯒꯦ ꯍꯥꯏꯔꯦꯕ꯫ ꯑꯗ ꯅꯨꯄꯥꯗꯨꯁꯨ ꯃꯥꯒꯤ ꯃꯅꯥꯛꯁꯤꯗ, ꯀꯩꯅꯣꯁꯦ, ꯃꯥ ꯀꯣꯛꯁꯦ ꯅꯨꯡꯉꯥꯏ ꯑꯩꯅ ꯍꯥꯏꯕ, "ꯑꯦ, ꯅꯨꯡꯇꯤꯒꯤ ꯀꯣꯛ ꯅꯨꯡꯉꯥꯏꯇꯦ, ꯅꯨꯡꯉꯥꯏꯇꯦꯅ ꯁꯨꯝ ꯒꯨꯂꯤ ꯆꯥꯁꯟꯕꯗꯤ ꯌꯥꯔꯣꯏ꯫ ꯇꯁꯦꯡꯅ ꯅꯨꯡꯉꯥꯏꯇ꯭ꯔꯒꯗꯤ ꯗꯣꯛꯇꯔ ꯆꯠꯁꯤ, ꯑꯗꯨꯒ ꯌꯦꯡꯊꯣꯛꯁꯤ, ꯑꯗꯨꯒ ꯆꯥꯁꯤ" ꯑꯅ ꯍꯥꯏꯔꯦꯕ꯫ ꯑꯗꯩꯗꯤ ꯃꯥꯅ, "ꯅꯪ ꯅꯀꯣꯛꯁꯦ ꯅꯝꯕꯤꯒꯦꯅ" ꯆꯪꯁꯜꯂꯨꯕꯅꯦꯕꯀꯣ꯫ ꯑꯗꯨꯒ ꯀꯩꯅꯣꯁꯦ, ꯃꯥꯏ ꯃꯁꯥ ꯊꯦꯡꯉꯨꯕ ꯍꯥꯏꯇꯥꯔꯦꯅꯦ꯫ ꯍꯣꯏ, ꯍꯣꯏ꯫ ꯑꯗꯨꯃꯥꯏꯅ ꯃꯥꯏ ꯃꯀꯣꯛꯇꯣ ꯃꯥꯏ ꯃꯣꯟ ꯈꯥꯡꯍꯟꯒꯦ ꯃꯉꯣꯟꯗ ꯃꯇꯝꯕꯥꯛꯇ, ꯑꯗꯨꯒ ꯅꯝꯕꯤ꯫ ꯑꯗ ꯅꯨꯄꯤꯁꯤꯅ, "ꯑꯁ, ꯑꯩ ꯍꯩꯅꯗꯦ, ꯆꯠꯂꯣ, ꯑꯗꯨꯃꯥꯏꯅ ꯇꯧꯕꯗꯣ ꯑꯩ ꯍꯩꯅꯗꯦ, ꯆꯠꯂꯣ, ꯏꯀꯥꯏ ꯈꯪꯗꯕ ꯑꯗꯨꯃꯥꯏꯅ ꯇꯧꯔꯛꯀꯅꯨ, ꯑꯩ ꯍꯩꯅꯗꯦ, ꯅꯪ ꯁꯤꯗ ꯂꯩꯔꯗꯤ ꯑꯩ ꯇꯨꯝꯕ ꯌꯥꯔꯣꯏ, ꯆꯠꯂꯣ ꯅꯪ" ꯑꯅ ꯍꯥꯏꯔꯦꯕ꯫ ꯃꯥꯁꯨ ꯀꯔꯤꯅꯣꯅꯦꯅ ꯈꯜꯂꯦꯕꯀꯣ꯫ ꯃꯕꯥꯅꯤꯁꯤ ꯂꯨꯍꯣꯡꯉꯕꯅꯤ, ꯌꯨꯝ ꯄꯥꯜꯂꯕꯅꯤ, ꯑꯇꯣꯞ ꯑꯇꯣꯞꯄ ꯅꯠꯅꯗ꯭ꯔꯦꯗꯅ꯫ ꯑꯗꯩ ꯊꯤꯅ ꯉꯥꯡꯉꯛꯄꯗꯨꯅꯤꯗ꯫ ꯑꯗꯩꯗꯤ ꯃꯥꯅ, "ꯑꯦ, ꯅꯪꯅ ꯁꯤ ꯃꯈꯥꯗ ꯇꯨꯝꯃꯒ ꯑꯩꯅ ꯀꯃꯥꯏꯅ ꯐꯃꯨꯡꯗ ꯇꯨꯝ ꯂꯩꯗꯣꯏꯅꯣ? ꯅꯪ ꯁꯪꯕꯤꯒꯦ, ꯅꯪ ꯑꯗꯨꯝ ꯄꯣꯊꯥꯎ" ꯍꯥꯏꯔꯦꯕꯀꯣ ꯅꯨꯄꯥꯁꯤꯅ꯫ "ꯅꯪ ꯁꯤꯗ ꯂꯩꯔꯗꯤ ꯑꯩ ꯇꯨꯝꯕ ꯌꯥꯔꯔꯣꯏ, ꯆꯠꯂꯣ, ꯅꯪ ꯇꯨꯝꯃꯨꯆꯣ, ꯑꯩꯉꯣꯟꯗ ꯌꯦꯜꯂꯛꯀꯅꯨ, ꯑꯩ ꯑꯝꯇ ꯄꯣꯊꯥꯍꯟꯈꯣ, ꯑꯩ ꯀꯣꯛꯁꯦ ꯌꯥꯝ ꯅꯨꯡꯉꯥꯏꯇ꯭ꯔꯤ" ꯍꯥꯏꯔꯦꯕ꯫ ꯑꯗꯨꯃꯥꯏꯅ ꯇꯧꯗꯅ ꯑꯗꯨꯝ ꯍꯨꯝꯅꯤ ꯁꯨꯕ ꯅꯨꯃꯤꯠꯇꯒꯤ ꯃꯥꯁꯦ ꯃꯈꯥꯗ ꯊꯥꯔ ꯊꯥꯔ ꯑꯗꯨꯝ ꯇꯨꯝꯈ꯭ꯔꯦꯕꯀꯣ꯫ ꯍꯣꯏ, ꯍꯣꯏ꯫ ꯑꯗꯩꯗꯤ ꯆꯥꯛꯀꯧꯕ ꯃꯇꯨꯡ, ꯆꯥꯛꯀꯧꯕ, ꯀꯩꯅꯣꯁꯦ, ꯗꯅꯦ, ꯃꯥꯁꯤ ꯀꯩꯅꯣ ꯇꯧꯔꯦ, ꯑꯩꯈꯣꯏꯒꯤ ꯃꯥꯅ ꯀꯨꯟꯗꯣ ꯂꯦꯡꯕꯒꯤ ꯐꯣꯇꯣ ꯀꯩꯅꯣꯗ ꯊꯦꯠꯂꯤꯗꯅ ꯐꯛꯂꯥꯡꯗꯀꯣ, ꯁꯤꯟꯗꯣ ꯑꯗꯨ ꯊꯦꯠꯄꯁꯦ ꯃꯥꯅ ꯅꯣꯛꯃꯤ ꯅꯣꯛꯃꯤ ꯇꯧꯔꯒ ꯀꯨꯟꯗꯣ ꯂꯦꯡꯕꯒꯤ ꯐꯣꯇꯣꯅꯦꯕ ꯃꯣꯃꯣꯟ ꯅꯣꯛꯑꯒ꯫ ꯑꯁꯤꯁꯦ ꯌꯥꯝ ꯐꯖꯩꯌꯦꯅ ꯍꯥꯏꯒꯦꯅ ꯅꯨꯄꯤꯁꯤꯗ ꯀꯧꯔꯨꯕꯀꯣ꯫ ꯑꯁꯤꯁꯦ ꯌꯥꯝ ꯐꯖꯩ, ꯅꯪꯅ ꯅꯣꯛꯄꯁꯦꯅ ꯍꯥꯏꯕ꯫ ꯇꯥꯅꯤꯡꯗꯦ, ꯅꯨꯄꯥꯅ ꯑꯗꯨꯃꯥꯏꯅ ꯍꯦꯡꯉꯣꯏ ꯉꯥꯟꯅꯕꯗꯣ ꯑꯩꯗꯤ꯫ ꯑꯗꯩ ꯑꯃꯨꯛ ꯆꯥꯛꯀꯧ ꯆꯠꯂꯝꯗꯥꯏꯁꯤꯗ ꯃꯥꯅ ꯑꯉꯥꯡꯈꯩꯁꯤꯅ ꯐꯣꯇꯣ ꯀꯥꯞꯀꯦꯅ, ꯅꯨꯄꯤꯁꯦ ꯐꯣꯇꯣ ꯀꯥꯞꯃꯤꯟꯅꯁꯦꯅ ꯃꯣꯕꯥꯏꯜ ꯐꯣꯟꯗꯀꯣ, ꯂꯩꯁꯥꯕꯤꯈꯩꯗꯨꯅ ꯆꯦꯟꯁꯤꯟꯕꯗ ꯅꯣꯡꯃꯤ ꯅꯣꯡꯃꯤ ꯇꯧꯔꯒ ꯀꯥꯞꯃꯤꯟꯅꯈꯤꯕꯗꯣ ꯃꯥꯅ ꯎꯏꯌꯦꯕ꯫ ꯍꯣꯏ꯫ ꯑꯗꯨꯗꯒꯤ ꯍꯦꯟꯅ ꯃꯥꯅ ꯅꯣꯛꯄꯁꯦ ꯎꯗꯦꯕ ꯅꯨꯄꯥꯁꯤꯅꯀꯣ꯫ ꯑꯗꯨꯃꯥꯏꯅ ꯆꯥꯛꯀꯧꯕꯁꯤꯁꯨ ꯂꯣꯏꯈ꯭ꯔꯦꯗꯅꯀꯣ꯫ ꯑꯗꯨꯒ ꯃꯕꯥꯅꯤꯒꯤ ꯃꯔꯛꯁꯤꯗꯗꯤ ꯃꯅꯨꯡꯗ ꯑꯩꯈꯣꯏꯒꯤ ꯃꯥꯁꯦ ꯆꯥꯛꯁꯪꯗ ꯀꯩꯗ "ꯑꯗꯨ ꯏꯁꯤꯡꯗꯣ ꯑꯝꯇ ꯄꯤꯔꯛꯎ, ꯑꯗꯨ ꯑꯝꯇ ꯄꯤꯔꯛꯎ" ꯍꯥꯏꯕꯗꯤ ꯍꯣꯏ ꯍꯥꯏꯔ ꯍꯔꯥꯎ ꯍꯔꯥꯎ ꯑꯗꯨꯝ ꯍꯥꯏꯔꯛꯄ꯫ ꯃꯤ ꯃꯃꯥꯡꯗꯗꯤ ꯎꯠꯊꯣꯛꯇꯕ, ꯅꯨꯡꯁꯤꯅꯅ ꯐꯖꯅ ꯂꯩꯃꯤꯟꯅꯕ ꯁꯥꯕꯀꯣ꯫ ꯑꯗꯨꯒ ꯍꯦꯛ ꯀꯥꯗ ꯆꯪꯉꯒꯅꯅꯦ, ꯃꯥꯅ ꯋꯥ ꯉꯥꯡꯉꯨꯕ ꯈꯣꯠꯂꯨꯕꯁꯦ ꯀꯧꯗꯕꯤ, ꯈꯨꯝꯗꯕꯤ, ꯑꯗꯨꯝ ꯇꯥꯁꯟꯅꯗꯕꯤ ꯑꯗꯨꯝ ꯇꯧꯕ꯫ "ꯋꯥ ꯉꯥꯡꯀꯅꯨ, ꯑꯩ ꯇꯥꯅꯤꯡꯗꯦ" ꯍꯦꯛꯇ ꯍꯥꯏꯕ꯫ ꯈꯜꯂꯤꯁꯦ ꯀꯩꯅꯣ, ꯍꯧꯖꯤꯛꯁꯦ ꯏꯕꯥꯅꯤ ꯌꯨꯝ ꯄꯥꯟꯕꯁꯦ ꯆꯥꯛꯀꯧꯕ ꯂꯣꯏꯔꯕꯅꯦ, ꯑꯗꯣ ꯀꯔꯤꯅꯣ ꯍꯧꯖꯤꯛ ꯏꯕꯥꯅꯤꯒꯤ ꯌꯨꯝꯕꯥꯟ ꯃꯔꯤ ꯍꯧꯖꯤꯛꯐꯥꯎ ꯊꯝꯗ꯭ꯔꯤ? ꯅꯪꯅ ꯅꯨꯡꯉꯥꯏꯇ꯭ꯔꯤꯁꯦ ꯀꯔꯤꯅꯣꯅ ꯃꯥꯅ ꯍꯥꯏꯔꯦꯕ꯫ ꯑꯗꯩ ꯃꯥꯒꯤ ꯀꯩꯅꯣꯁꯤꯗꯅ, ꯅꯨꯄꯤꯒꯤ ꯐꯃꯨꯡꯁꯤꯗ ꯅꯨꯄꯤꯁꯦ ꯇꯨꯝꯖꯈ꯭ꯔꯦꯕ꯫ ꯍꯦꯛ ꯆꯪꯉꯨꯕꯗꯅꯦ, "ꯍꯩꯅꯗꯦ, ꯆꯪꯉꯛꯀꯅꯣ, ꯑꯩ ꯅꯪ ꯍꯩꯅꯗꯦ, ꯅꯪꯁꯦ ꯑꯩ ꯁꯨꯛꯍꯩ ꯍꯩꯅꯗꯦ, ꯅꯪ ꯅꯁꯛꯁꯦ ꯑꯩ ꯁꯨꯛꯌꯦꯡ ꯌꯦꯡꯅꯤꯡꯗꯦ, ꯑꯩ ꯆꯪ" ꯍꯥꯏꯕ꯫ ꯑꯗ, "ꯑꯦ, ꯅꯪ ꯃꯔꯩ ꯈꯔ ꯇꯧꯅꯔꯦ ꯃꯕꯥꯅꯤꯁꯦ꯫ ꯍꯣꯏ꯫ ꯀꯔꯤꯅꯣ ꯅꯪꯅ ꯍꯥꯏꯁꯤꯕꯨ? ꯏꯕꯥꯅꯤꯁꯦ ꯂꯨꯍꯣꯡꯉꯕꯅꯦ, ꯑꯗꯨꯗꯤ ꯅꯪ ꯂꯨꯍꯣꯡꯗ꯭ꯔꯤꯉꯩ ꯃꯃꯥꯡꯗ ꯍꯥꯏꯌꯨ ꯌꯥꯗ꯭ꯔꯥꯅ? ꯂꯨꯍꯣꯡꯕꯁꯤꯗꯤ ꯅꯣꯏꯒꯤ ꯑꯄꯥꯝꯕꯅꯦ, ꯑꯩꯒꯤ ꯑꯄꯥꯝꯕ ꯅꯠꯇꯦ꯫ ꯅꯣꯏꯒꯤ ꯅꯅꯤꯡ ꯊꯨꯡꯉꯕ ꯅꯠꯇ꯭ꯔꯥ?" ꯍꯥꯏꯕ꯫ "ꯑꯦ, ꯀꯩꯅꯣ ꯍꯥꯏꯁꯤꯕꯣ? ꯑꯩꯅ ꯅꯝꯐꯨꯗ ꯍꯣꯡꯈꯤꯕ꯭ꯔꯣ?" ꯑꯍꯜ ꯂꯃꯟꯅ ꯈꯪꯅꯍꯜꯂꯦ, ꯑꯌꯥꯕ ꯄꯤꯅꯔꯦ, ꯑꯗꯨꯒ ꯍꯣꯡꯅꯕꯅꯦ꯫ ꯑꯗꯨꯒ "ꯀꯩꯅꯣ ꯅꯪ ꯍꯧꯖꯤꯛ ꯍꯥꯏꯁꯦꯅ? ꯑꯗꯨꯗꯤ ꯌꯨꯝ ꯄꯥꯜꯂꯝꯗꯕꯅ ꯐꯠꯇ꯭ꯔꯥ? ꯏꯕꯥꯅꯤꯁꯦ ꯍꯧꯖꯤꯛꯐꯥꯎꯁꯨ ꯑꯗꯨꯗꯤ ꯀꯩ ꯀꯥꯟꯅꯗꯣꯏꯕ ꯌꯨꯝ ꯄꯥꯜꯂꯨꯕꯩꯅ?" ꯅꯨꯄꯥꯁꯤꯅ ꯍꯥꯏꯌꯦꯕꯀꯣ꯫ "ꯑꯁ, ꯆꯀꯠ ꯆꯀꯠ ꯇꯧꯔꯛꯀꯅꯨ, ꯅꯪ ꯂꯩꯐꯝ ꯊꯣꯛꯄ ꯂꯩꯌꯨ, ꯑꯩ ꯁꯨꯝ ꯇꯞ ꯇꯞꯅ ꯍꯩꯅꯔꯛꯄ꯭ꯔꯥ ꯌꯦꯡꯒꯦ, ꯑꯩ ꯋꯥꯈꯜꯁꯦ ꯏꯅꯨꯡ ꯅꯨꯡꯉꯥꯏꯇ꯭ꯔꯤ ꯑꯩ"ꯅ ꯍꯥꯏꯔꯦꯕ꯫ ꯑꯗ ꯅꯨꯄꯥꯁꯤꯁꯨ ꯌꯥꯝꯅꯒ ꯑꯗꯨꯒꯨꯝꯕꯗ ꯅꯨꯄꯤꯁꯤꯗꯒ ꯌꯥꯝꯅ ꯐꯣꯔꯁ ꯁꯤꯖꯤꯟꯅꯔꯒ ꯃꯁꯥꯅ ꯌꯥꯗꯅꯒ ꯌꯥꯝꯅ ꯑꯗꯨꯝꯕꯁꯨ ꯅꯨꯄꯥꯁꯤꯅ ꯄꯥꯝꯗꯦꯕꯀꯣ꯫ ꯍꯣꯏ, ꯍꯣꯏ꯫ ꯃꯥꯁꯨ ꯃꯊ꯭ꯋꯥꯏꯁꯨ ꯅꯨꯡꯉꯥꯏꯇ꯭ꯔꯦꯕ꯫ ꯍꯣꯏ꯫ ꯑꯗ ꯃꯥꯅ, "ꯑꯦ, ꯑꯩꯅꯗ ꯑꯗꯨꯝ ꯊꯦꯝꯃꯤ ꯅꯪꯁꯦ, ꯑꯩꯅꯗ ꯑꯗꯨꯝ ꯅꯪꯅ ꯅꯥꯛ ꯅꯛꯁꯜꯂꯤ, ꯑꯗꯣ ꯅꯪꯅꯗꯤ ꯅꯣꯡꯇ ꯑꯩꯉꯣꯟꯗ ꯅꯨꯡꯁꯤꯅꯁꯨ ꯑꯩꯉꯣꯟꯗ ꯅꯛꯁꯜꯂꯛꯇꯦ, ꯀꯧꯁꯨ ꯀꯧꯗꯦ, ꯉꯥꯡꯁꯨ ꯉꯥꯡꯗꯦ, ꯑꯩꯅ ꯉꯥꯡꯉ ꯀꯧꯔꯨꯕꯗ ꯅꯪ ꯈꯨꯝꯅꯤꯡꯗꯦ, ꯑꯗꯩ ꯑꯩꯁꯦ ꯍꯩꯅꯗꯦꯗ ꯍꯥꯏ, ꯑꯗꯨꯗꯣ ꯑꯩꯅ ꯅꯨꯡꯉꯥꯏꯔꯝꯒꯗ꯭ꯔꯥ? ꯅꯪꯉꯣꯟꯗ ꯑꯩꯅ ꯑꯗꯨꯃꯥꯏꯅ ꯇꯧꯔꯁꯨ ꯅꯪ ꯅꯨꯡꯉꯥꯏꯒꯗ꯭ꯔꯥ? ꯑꯩ ꯇꯁꯦꯡꯅ ꯅꯨꯡꯗꯤ ꯅꯨꯡꯉꯥꯏꯇꯦ ꯅꯪꯒꯤ ꯃꯑꯣꯡ ꯃꯇꯧꯁꯦꯅ" ꯃꯕꯥꯅꯤꯁꯦ ꯈꯔꯗꯤ ꯃꯅꯨꯡꯗ ꯉꯥꯡꯅꯔꯦꯕ꯫ ꯑꯗꯩ ꯑꯃꯨꯛ ꯃꯥꯅ ꯃꯄꯥꯁꯤꯗ ꯍꯥꯏꯔꯦꯕ ꯅꯨꯄꯥꯁꯤꯅ, "ꯕꯕꯥ, ꯃꯥꯁꯤꯕꯨ ꯀꯩꯀꯩ ꯂꯥꯏ ꯅꯨꯡꯁꯤꯠꯀ ꯂꯩꯖꯥꯠꯂꯥ? ꯏꯕꯥꯅꯤ ꯂꯩꯃꯤꯟ ꯆꯥꯃꯤꯟꯅꯕꯗ ꯀꯥꯗ ꯃꯑꯣꯡ ꯑꯃ ꯏꯇꯧ ꯇꯧꯏ, ꯑꯗꯨꯝ ꯑꯩꯅ ꯍꯦꯛ ꯋꯥ ꯉꯥꯡꯉꯨꯔꯁꯨ ꯈꯪꯗꯦ, ꯐꯖꯅ ꯅꯤꯡꯊꯤꯉꯥꯏ ꯇꯧꯗꯦ ꯍꯥꯏꯕꯁꯤꯗ ꯃꯄꯥꯁꯤꯅ, "ꯑꯁ, ꯑꯗꯨꯕꯨ ꯅꯨꯄꯤꯒꯤ ꯃꯑꯣꯡꯐꯥꯎ ꯈꯪ ꯉꯝꯗꯕ ꯑꯣꯏꯅꯖꯔꯤꯅꯤ, ꯌꯨꯝ ꯄꯥꯟꯕ ꯀꯨꯏꯗꯕꯩ ꯀꯦꯖꯔꯤꯃꯤ, ꯑꯗꯨꯐꯥꯎ ꯈꯪ ꯉꯝꯗꯕꯅ" ꯃꯄꯥꯁꯤꯅ ꯑꯣꯏꯅ ꯑꯣꯟꯁꯤꯜꯂꯒ ꯉꯥꯡꯉꯛꯑꯦꯕꯀꯣ꯫ ꯍꯣꯏ, ꯍꯣꯏ꯫ ꯑꯗꯩ ꯑꯃꯨꯛ ꯃꯄꯥꯗ ꯑꯗꯨ ꯍꯥꯏꯌꯦꯅ ꯑꯃꯨꯛ ꯅꯨꯄꯤꯁꯤꯅ ꯁꯥꯎꯔꯦꯕ, "ꯕꯕꯥꯗꯨꯕꯨ ꯑꯗꯨ ꯍꯥꯏꯕꯅ"꯫ ꯑꯗꯩ ꯈꯔ ꯂꯩꯔꯒ ꯃꯥ ꯐꯤ ꯁꯥꯒꯦꯅ ꯃꯥꯒꯤ ꯍꯥꯟꯅ ꯃꯌꯨꯝꯗ ꯐꯤ ꯁꯥꯔꯝꯕ ꯌꯣꯡꯐꯝꯁꯦ ꯂꯧꯕ ꯆꯠꯂꯦꯕꯀꯣ, ꯒꯥꯔꯤ ꯑꯃ ꯇꯧꯔꯒ꯫ ꯑꯗꯨ ꯆꯠꯄꯗ ꯅꯨꯄꯥꯁꯤ ꯍꯪꯉꯛꯑꯦꯕ, "ꯏꯃꯥ, ꯃꯥꯁꯤꯕꯨ ꯍꯥꯟꯅ ꯑꯦꯟꯖꯥꯏꯇꯤꯒꯨꯝꯕ, ꯗꯤꯄ꯭ꯔꯦꯁꯟꯒꯨꯝꯕ ꯁꯨꯝ ꯑꯗꯨꯒꯨꯝꯕ ꯂꯩꯕ꯭ꯔꯥ? ꯃꯀꯣꯛ ꯅꯨꯡꯉꯥꯏꯇꯕ ꯈꯣꯠꯇꯕ?" "ꯃꯀꯣꯛ ꯅꯨꯡꯉꯥꯏꯇꯦꯗ ꯍꯥꯏ, ꯗꯥꯛꯇꯔ ꯆꯧꯁꯦꯁꯨ ꯌꯥꯗꯦ ꯏꯃꯥ" ꯍꯥꯏꯕꯀꯣ꯫ "ꯑꯦ, ꯂꯩꯇꯦ, ꯂꯩꯇꯦ, ꯑꯗꯨꯕꯨꯅꯦ, ꯃꯥꯗꯤ ꯃꯥꯅ ꯉꯝꯗꯗꯤ ꯌꯥꯗꯕꯅꯦ꯫ ꯃꯥꯅ ꯍꯦꯛ ꯅꯤꯡꯈꯤꯕꯁꯦ ꯊꯨꯡꯗ꯭ꯔꯕ ꯑꯗꯨꯝ ꯁꯥꯎ ꯂꯩꯕꯅꯦ꯫ ꯑꯗꯨꯃꯥꯏꯅ ꯇꯧꯕꯅꯤ ꯏꯕꯨꯡꯉꯣ, ꯃꯔꯥꯏ ꯍꯩꯅꯖꯔꯛꯀꯅꯤ꯫ ꯃꯥꯅ ꯑꯗꯨꯝ ꯂꯩꯕꯅꯦ꯫ ꯑꯗ ꯑꯩꯈꯣꯏꯅꯁꯨ ꯍꯣꯏ, ꯅꯨꯄꯤꯅꯤꯅ ꯄꯥꯟꯗ ꯌꯥꯔꯣꯏꯅ ꯅꯝꯐꯨꯗꯕꯨꯗꯤ ꯄꯥꯜꯍꯟꯈ꯭ꯔꯦ, ꯑꯗꯨꯒꯤꯁꯨ ꯑꯣꯏꯔꯝꯕꯁꯨ ꯌꯥꯏ꯫ ꯑꯗꯣ ꯑꯩ ꯏꯄꯥ ꯈꯤꯒꯦ, ꯅꯪ ꯃꯇꯝ ꯈꯤꯇꯗꯤ ꯉꯥꯏꯌꯨ" ꯍꯥꯏꯌꯦꯕ꯫ ꯏꯄꯥ ꯍꯥꯏꯕ ꯋꯥꯍꯩ ꯑꯃ ꯄꯜꯂꯛꯑꯦꯕꯀꯣ꯫ ꯀꯩꯅꯣ ꯃꯥꯅ ꯏꯄꯥ ꯍꯥꯏꯁꯦ ꯃꯥ ꯈꯜꯂꯦꯕꯀꯣ꯫ ꯑꯗꯨꯒ ꯃꯥꯅ, "ꯏꯄꯥ ꯍꯥꯏꯁꯤꯕꯨ ꯏꯃꯥ ꯀꯅꯥꯅ?" ꯍꯪꯉꯦꯕ꯫ "ꯑꯣ, ꯏꯄꯥꯗ ꯃꯥ ꯍꯣꯔꯦꯟ ꯐꯣꯟ ꯄꯥꯏꯍꯜꯂꯛꯀꯦ, ꯃꯥ ꯃꯁꯥ ꯅꯨꯡꯉꯥꯏꯇ꯭ꯔꯗꯤ ꯑꯗꯨꯃꯥꯏꯅ ꯍꯦꯛ ꯁꯣꯜꯂ ꯐꯕꯅꯤ꯫ ꯑꯗꯣ ꯍꯣꯔꯦꯟ ꯐꯣꯟ ꯄꯥꯏꯍꯜꯂꯛꯀꯦ" ꯍꯥꯏꯔꯦꯕꯀꯣ꯫ ꯑꯗꯩꯗꯤ ꯑꯗꯨꯃꯥꯏꯅ ꯇꯧ ꯃꯣꯏꯁꯦ ꯍꯜꯂꯦ꯫ ꯍꯜꯂꯀꯥꯟꯗ ꯍꯧꯖꯤꯛꯀꯤ ꯃꯃꯥꯁꯦ ꯐꯣꯟ ꯇꯧꯔꯛꯑꯦ ꯅꯨꯄꯥꯁꯤꯗ, ꯑꯗꯨꯒ ꯀꯩꯅꯣ ꯐꯣꯟ ꯄꯥꯏꯍꯜꯂꯛꯑꯣꯅ ꯄꯥꯏꯍꯜꯂꯦ, ꯏꯄꯥ ꯄꯥꯏꯍꯜꯂꯛꯀꯦꯅ ꯏꯄꯥ ꯍꯥꯏꯗꯨꯒ ꯋꯥꯔꯤ ꯋꯥꯇꯥꯏ ꯁꯥꯟꯅꯔ ꯃꯥꯅ ꯂꯥꯏꯁꯣꯟ ꯇꯤꯟꯁꯣꯟ ꯈꯔ ꯇꯧꯔꯛꯑꯦꯕ꯫ ꯍꯣꯏ꯫ ꯑꯗꯨꯗꯩꯗꯤ ꯅꯣꯡ ꯅꯤꯅꯤꯗꯤ ꯅꯨꯄꯤꯁꯦ ꯍꯔꯥꯎ ꯍꯔꯥꯎ ꯈꯦꯡꯒꯥꯡ ꯈꯦꯡꯒꯥꯡ ꯒꯤ ꯊꯕꯛ ꯑꯗꯨꯝ ꯃꯊ꯭ꯋꯥꯏ ꯅꯨꯡꯉꯥꯏꯕꯩ ꯃꯑꯣꯡ, ꯑꯗꯩ ꯃꯁꯥ ꯅꯨꯡꯉꯥꯏꯇꯦ ꯍꯥꯏꯗꯕ, ꯃꯀꯣꯛ ꯅꯨꯡꯉꯥꯏꯇꯦ ꯍꯥꯏꯗꯕ ꯑꯗꯨꯃꯥꯏꯅ ꯇꯧꯔꯝꯃꯦꯕ꯫ ꯑꯗꯨꯏꯁꯨ ꯑꯗꯨꯝ ꯅꯤꯅꯤꯃꯨꯛ ꯂꯩꯕꯒꯗꯤ ꯍꯥꯟꯅ ꯐꯤꯕꯝꯗ ꯑꯃꯨꯛ ꯍꯜꯂꯛꯑꯦꯕ꯫ ꯑꯗꯩ ꯃꯥꯁꯦ ꯃꯣꯏꯒꯤ ꯀꯩꯅꯣ ꯑꯃꯗ, ꯃꯔꯤ ꯃꯇꯥ ꯑꯃꯗ ꯃꯣꯏ ꯊꯥ ꯐꯥꯕꯁꯦ ꯈꯔ ꯉꯟꯈꯠꯂꯒ ꯑꯗꯨꯝ ꯀꯧꯈ꯭ꯔꯦꯕ꯫ ꯍꯣꯏ꯫ ꯊꯥ ꯐꯥꯕꯩ ꯆꯠꯄ ꯈꯣꯠꯄꯁꯦ ꯊꯥ ꯐꯥꯗ꯭ꯔꯤꯉꯩꯗ꯫ ꯑꯗꯨꯒ ꯈꯔ ꯂꯩꯔꯒ ꯑꯗꯨ ꯆꯠꯅꯔ ꯃꯇꯨꯡꯗ ꯃꯣꯏ ꯃꯗꯣꯝꯆꯥ ꯑꯃ ꯂꯩ, ꯃꯣꯏꯗ ꯆꯠꯎꯒꯦ ꯍꯥꯏꯕ꯫ ꯑꯗ ꯅꯨꯄꯥꯁꯤꯅ, "ꯆꯠꯂꯨ, ꯆꯠꯂꯨ, ꯅꯪ ꯑꯗꯨꯝ ꯊꯤꯟꯕꯤꯌꯨꯔꯥ?" ꯍꯥꯏ꯫ ꯑꯩꯗꯤ ꯅꯨꯄꯥꯅ ꯑꯗꯨꯃꯥꯏꯅ ꯀꯣꯏꯊꯤꯟ ꯊꯤꯟꯕꯗꯣ ꯍꯩꯅꯗꯦ꯫ ꯅꯨꯄꯥꯒ ꯌꯥꯝ ꯆꯠꯃꯤꯟꯅꯅꯤꯡꯕ ꯃꯥꯟꯖꯩ꯫ ꯑꯩꯗꯤ ꯃꯤ ꯌꯥꯝ ꯂꯩꯖꯩꯒ ꯍꯥꯏꯕꯀꯣ꯫ ꯑꯗꯩꯗ ꯃꯥꯁꯦ, ꯃꯥꯅ ꯆꯠꯍꯟꯅꯤꯡꯉꯤꯁꯤꯅ ꯑꯗꯨꯃꯥꯏꯅ ꯁꯨꯝ ꯆꯠꯂ ꯈꯣꯠꯂ ꯃꯥꯅ ꯁꯨꯝ ꯃꯪꯉ ꯃꯪ ꯍꯣꯏ꯫ ꯑꯗꯨꯗꯣ ꯇꯧꯗꯅꯕꯒꯤꯅꯦꯕ, ꯃꯥꯏ ꯁꯨꯝ ꯆꯠꯂꯒ ꯅꯨꯡꯉꯥꯏꯖꯁꯅꯣꯅ꯫ ꯍꯣꯏ꯫ ꯃꯥꯁꯦ ꯑꯗꯨꯝ ꯊꯕꯛ ꯏꯪꯈꯥꯡ ꯃꯥꯒꯤ ꯑꯌꯨꯛꯀꯤ ꯀꯩꯒꯤ ꯗꯤ ꯂꯥꯏ ꯇꯤꯟ ꯈꯨꯔꯨꯝꯕ, ꯏꯃꯨꯡꯒꯤ ꯊꯕꯛ ꯏꯟꯈꯥꯡ, ꯋꯥꯏ ꯁꯤꯠꯄ ꯁꯦꯡꯕꯗꯤ ꯂꯣꯏꯅ ꯆꯞ ꯆꯥꯅ ꯃꯧ-ꯑꯃꯒꯤ ꯇꯧꯋꯦꯕ ꯉꯟꯅ ꯍꯧꯒꯠꯂꯒ꯫ ꯑꯗꯨꯒ ꯑꯗꯨ ꯂꯣꯏꯔꯒꯗꯤ ꯄꯨꯡ 10, 11ꯁꯤꯗꯗꯤ ꯑꯌꯨꯛꯀꯤ ꯊꯕꯛ ꯂꯣꯏ ꯂꯣꯏꯔꯦꯗꯅ꯫ ꯁꯤꯗꯩ ꯇꯨꯝꯈꯤꯕꯁꯤꯅ ꯀꯥꯗ ꯑꯗꯨꯝ ꯍꯣꯔꯦꯟ ꯀꯩꯅꯣꯗ ꯍꯧꯒꯠꯂꯛꯇꯣꯏꯕ, ꯅꯨꯡꯗꯥꯡꯋꯥꯏꯔꯝꯒꯤ ꯙꯨꯞ ꯊꯥꯎꯃꯩ ꯊꯥꯕꯒꯤ ꯃꯇꯝꯁꯤꯗꯀꯣ ꯇꯨꯝꯃ ꯂꯩꯕ꯫ ꯑꯗꯣ ꯃꯣꯏꯗꯤ ꯅꯨꯄꯥꯁꯤꯗꯤ ꯑꯌꯨꯛꯇꯅ ꯃꯇꯝꯗꯣ ꯑꯩꯈꯣꯏꯒꯤ ꯂꯧꯁꯤꯡ ꯍꯧꯒꯠꯂꯛꯄꯒꯤ ꯂꯧꯔꯤꯌꯥ ꯀꯥꯆꯤꯟ ꯌꯥꯟꯕ ꯈꯣꯠꯄ ꯊꯕꯛꯁꯦ ꯀꯟꯈꯠꯂꯦꯕ꯫ ꯑꯗꯩ ꯍꯤꯡꯒꯣꯜꯒꯤꯁꯨ ꯀꯣꯂꯤ ꯍꯋꯥꯏ, ꯌꯦꯟꯗꯦꯝ, ꯃꯣꯔꯣꯛ ꯑꯇꯦꯛꯄ ꯀꯩ ꯊꯥꯕꯩ, ꯍꯋꯥꯏ ꯑꯁꯥꯡꯕꯤ ꯑꯗꯨꯝꯕ ꯊꯥꯕꯩ ꯀꯟꯈꯠꯂꯛꯑꯦ꯫ ꯑꯗꯨꯒꯤ ꯊꯕꯛꯁꯦ ꯅꯣꯡꯃꯅ ꯂꯧꯒꯤ ꯁꯨꯕ, ꯅꯣꯡꯃꯅ ꯍꯤꯡꯒꯣꯜꯒꯤ ꯁꯨꯕ ꯇꯧꯔ ꯃꯥꯗꯤ ꯄꯨꯡ 8:30 ꯁ꯭ꯋꯥꯏꯗ ꯀꯥꯔꯒ ꯄ꯭ꯔꯞ ꯄ꯭ꯔꯞ ꯃꯈꯣꯡ ꯈꯨꯠꯇꯣ ꯍꯥꯝꯗꯣꯛꯑꯒ ꯖꯣꯝ ꯆꯥꯏꯊꯔꯒ ꯆꯥꯛ ꯏꯁꯤꯡꯁꯦ ꯆꯥꯔꯦꯔꯒ ꯊꯕꯛ ꯑꯃꯨꯛ ꯅꯪꯅꯕ ꯆꯠꯆꯔꯦꯕ ꯃꯥꯗꯤ꯫ ꯍꯣꯏ, ꯍꯣꯏ꯫ ꯑꯗꯣ ꯃꯥ ꯆꯥꯛ ꯆꯥꯕ ꯈꯣꯠꯄ ꯆꯥꯛꯁꯪꯁꯤꯗꯗꯤ ꯑꯗꯨꯝ ꯃꯥ ꯆꯥꯛ ꯊꯥꯡꯗꯣꯔꯛꯄ ꯅꯨꯄꯥꯁꯦ ꯀꯥꯔꯛꯑꯦ ꯍꯥꯏꯕꯩ ꯊꯕꯛ ꯑꯃꯨꯛ ꯆꯠꯇꯣꯔꯦ ꯍꯥꯏꯕꯩꯗꯤ ꯂꯣꯏ ꯇꯧꯕ꯫ ꯆꯥꯛꯁꯪꯗꯅ ꯃꯥꯏꯊꯣꯡ ꯑꯃ, ꯀꯥꯗꯅ ꯃꯥꯏꯊꯣꯡ ꯑꯃ꯫ ꯀꯥ ꯍꯦꯛ ꯌꯧꯔꯒꯅ ꯋꯥ ꯉꯥꯡꯗꯕꯤ ꯈꯣꯠꯇꯕꯤ, ꯍꯦꯛ ꯉꯥꯡꯉꯨꯔꯁꯨ ꯁꯥꯎꯔꯛꯄꯤ꯫ "ꯋꯥ ꯉꯥꯡꯉꯛꯀꯅꯨ, ꯅꯪ ꯂꯩꯐꯝ ꯊꯣꯛꯄ ꯂꯩꯌꯨ" ꯍꯦꯛꯇ ꯍꯥꯏꯕꯤ꯫ "ꯑꯩ ꯍꯩꯅꯔꯛꯄ꯭ꯔꯥ ꯌꯦꯡꯒꯦꯒꯦ" ꯍꯦꯛꯇ ꯍꯥꯏꯕꯤꯀꯣ꯫ ꯑꯗꯨꯃꯥꯏꯅ ꯁꯨꯝ ꯇꯧꯕꯁꯤꯗ ꯃꯥꯁꯦ ꯑꯗꯨꯝ ꯅꯨꯡꯉꯥꯏꯇ ꯅꯨꯡꯉꯥꯏꯇ ꯃꯥꯁꯨ ꯊꯕꯛꯇꯨꯗꯤ ꯂꯨꯍꯣꯡꯕꯩꯁꯨ ꯄꯩꯁꯥ ꯈꯔ ꯄꯨꯊꯕꯅꯤꯅ ꯃꯤꯉꯣꯟꯗꯩ ꯄꯨꯁꯟꯕ ꯈꯣꯠꯆꯟꯕ ꯇꯧꯕꯅꯤꯅ ꯃꯥꯁꯦ ꯑꯗꯨꯝ ꯊꯕꯛ ꯁꯨꯕ ꯈꯣꯠꯄ ꯆꯠꯂꯦ꯫ ꯑꯌꯨꯛ ꯅꯨꯡꯊꯤꯟꯁꯦ ꯃꯕꯥꯅꯤꯁꯨ ꯎꯅꯕ ꯃꯇꯝ ꯀꯌꯥ ꯁꯪꯗꯦꯕ꯫ ꯑꯗꯨꯒ ꯅꯨꯄꯥꯁꯤꯗꯤ ꯑꯗꯨꯃꯥꯏꯅ ꯁꯥꯈ꯭ꯔꯕ ꯅꯨꯡꯁꯥ ꯃꯔꯛꯇ ꯍꯤꯡꯒꯣꯜ ꯑꯃꯨꯛ ꯁꯨ, ꯂꯧ ꯑꯃꯨꯛ ꯁꯨ, ꯑꯗꯩ ꯃꯤꯒꯤ ꯆꯦꯛꯀꯤ ꯌꯨꯝ ꯁꯥꯕ ꯑꯃꯨꯛ ꯌꯥꯎ, ꯑꯗꯨꯒ ꯅꯨꯡꯗꯥꯡ ꯍꯜꯂꯛꯏꯅꯦꯕ꯫ ꯑꯗꯨꯃꯥꯏꯅ ꯇꯧꯔꯒ ꯃꯥꯁꯦ ꯑꯗꯩ ꯅꯨꯡꯗꯥꯡ ꯐꯪꯉꯤ, ꯃꯕꯥꯅꯤ ꯅꯨꯡꯁꯤ ꯆꯥꯟꯅꯅ ꯌꯨꯝ ꯄꯥꯜꯂꯝꯃꯦꯅ ꯉꯥꯏꯍꯥꯛ ꯋꯥꯔꯤ ꯋꯥꯇꯥꯏ ꯁꯥꯒꯗꯕꯁꯨ, "ꯆꯪꯉꯛꯀꯅꯨ, ꯍꯩꯅꯗꯦ, ꯑꯩ ꯅꯪ ꯅꯁꯛꯇꯣ ꯁꯨꯡꯍꯩ ꯍꯩꯅꯗꯦ" ꯑꯗꯨꯝ ꯍꯥꯏꯔꯕꯅꯤꯅ ꯅꯨꯄꯥꯁꯤꯁꯨ ꯃꯊ꯭ꯋꯥꯏꯁꯦ ꯅꯨꯡꯉꯥꯏꯇ꯭ꯔꯦꯕꯀꯣ꯫ ꯍꯣꯏ, ꯍꯣꯏ꯫ "ꯑꯦ, ꯅꯪ ꯂꯨꯍꯣꯡꯉꯕꯅꯤ, ꯑꯩꯅ ꯂꯨꯍꯣꯡꯉ ꯂꯧꯔꯕꯅꯤ, ꯅꯪ ꯑꯗꯨ ꯍꯥꯏ ꯌꯥꯕ꯭ꯔꯥ?"ꯅ ꯃꯥꯅꯁꯨ ꯅꯝꯖꯥ ꯅꯝꯊꯦꯛꯑꯒ ꯃꯥꯅꯁꯨ ꯃꯔꯤ ꯊꯝꯒꯦ ꯍꯥꯏꯕꯁꯦ ꯃꯥꯁꯨ ꯈꯟꯗ꯭ꯔꯦꯕ꯫ ꯅꯨꯄꯤꯁꯤꯒꯤ ꯃꯑꯣꯡ ꯃꯇꯧ ꯃꯌꯥꯝꯁꯤꯅ ꯃꯥꯁꯨ ꯅꯨꯡꯉꯥꯏꯇ꯭ꯔꯦꯕꯀꯣ꯫ ꯍꯔꯥꯎ ꯍꯔꯥꯎ ꯃꯥꯕꯨ ꯃꯄꯨꯔꯣꯏꯕꯅꯦ ꯍꯥꯏꯗꯅ ꯑꯦꯛꯁꯦꯞ ꯇꯧꯗ꯭ꯔꯕꯅꯤꯅꯀꯣ꯫ ꯍꯣꯡꯉꯛꯄ꯭ꯔꯥ ꯍꯩꯅꯔꯛꯄ꯭ꯔꯥ ꯍꯔꯥꯎ ꯍꯔꯥꯎ ꯃꯥꯅ ꯃꯁꯥꯅ ꯑꯗꯨꯝ ꯅꯣꯛꯂꯛꯇꯅ ꯈꯣꯠꯂꯛꯇꯅ ꯃꯥꯁꯦ ꯔꯤꯁꯤꯞ ꯇꯧꯔꯀꯥꯟꯗꯨꯗ ꯐꯖꯅ ꯑꯗꯨꯝ ꯃꯔꯤꯁꯦ ꯊꯝꯒꯦ ꯈꯟꯕ꯫ ꯑꯗꯩ ꯅꯨꯄꯤꯗꯨꯅꯁꯨ ꯃꯁꯥꯅꯁꯨ ꯍꯥꯏꯌꯦꯕ, "ꯑꯩ ꯍꯩꯅꯔꯛꯄ꯭ꯔꯥ ꯌꯦꯡꯈꯤꯒꯦ, ꯅꯪꯅ ꯄꯥꯝꯃꯤꯁꯦ ꯑꯩꯒꯤ ꯍꯛꯆꯥꯡ ꯅꯠꯇ꯭ꯔꯥ, ꯃꯔꯤ ꯊꯝꯅꯕꯔꯥ ꯅꯪꯅ ꯄꯥꯝꯃꯤꯁꯦ? ꯑꯩ ꯏꯁꯥꯅ ꯈꯪꯅ ꯅꯪꯉꯣꯟꯗ ꯑꯗꯨꯝ ꯑꯩꯒꯤ ꯍꯛꯆꯥꯡ ꯁꯤꯟꯅꯔꯛꯀꯅꯤ, ꯑꯩꯉꯣꯟꯗ ꯑꯗꯨꯃꯥꯏꯅ ꯅꯝꯐꯨ ꯍꯥꯐꯨ ꯇꯧꯔꯛꯀꯅꯨ, ꯑꯩ ꯀꯣꯛꯁꯦ ꯅꯨꯡꯉꯥꯏꯈꯤꯗ꯭ꯔ ꯐꯥꯎ ꯌꯥꯏ" ꯀꯥꯏꯅ ꯁꯨꯝ ꯍꯥꯏꯌꯦꯕ꯫ ꯑꯗꯨꯅ ꯅꯨꯄꯥꯁꯤꯅꯁꯨ ꯅꯝꯐꯨ ꯍꯥꯐꯨꯁꯦ ꯉꯝꯗꯕꯅꯦꯕ꯫ ꯍꯣꯏ, ꯍꯣꯏ꯫ ꯑꯗꯩꯗꯤ ꯑꯗꯨꯃꯥꯏꯅ ꯃꯥꯗꯤ ꯊꯕꯛ ꯏꯪꯈꯥꯡꯁꯦ ꯃꯌꯥꯝ ꯁꯨꯖꯔꯦ, ꯍꯜꯂꯛꯑꯦ, ꯅꯨꯄꯤꯁꯨ ꯅꯨꯄꯤ ꯑꯣꯟꯊꯣꯛꯑ ꯇꯨꯝꯈ꯭ꯔꯦ꯫ ꯑꯗꯩ ꯃꯥꯁꯨ ꯑꯗꯨꯝ ꯆꯪꯁꯜꯂꯨꯔꯦ ꯃꯅꯥꯛꯇ, ꯁꯥꯎꯔꯦ, ꯊꯤ ꯊꯤ ꯉꯥꯡꯉ ꯇꯥꯟꯊꯣꯔꯛꯑꯦ꯫ ꯑꯗꯨꯅ ꯃꯥꯁꯨ ꯇꯜꯂꯦꯀꯣ꯫ ꯅꯃꯥꯏꯗꯨꯗ ꯌꯥꯝ ꯏꯀꯥꯏ ꯈꯪ ꯍꯥꯏꯈ꯭ꯔꯒ ꯅꯪ ꯁꯨꯝ ꯅꯨꯡꯇꯤꯒꯤ ꯁꯨꯝ ꯆꯪꯉꯛꯏꯁꯦ ꯀꯩꯒꯤꯅꯣ ꯑꯩ ꯅꯥꯛꯇ? ꯑꯗꯨꯅ ꯁꯨꯝ ꯍꯥꯏꯔꯃꯤꯅ ꯑꯗꯨꯝ ꯃꯥꯁꯨ ꯇꯨꯝꯖꯔꯦ꯫ ꯑꯗꯨꯃꯥꯏꯅ ꯅꯣꯡ ꯅꯣꯡꯃꯒꯤ ꯁꯨꯝ ꯂꯥꯞꯊꯣꯛꯅꯔꯛꯑꯦꯕ ꯃꯕꯥꯏꯅꯤꯁꯦ꯫ ꯍꯣꯏ, ꯍꯣꯏ꯫ ꯑꯗꯩ ꯅꯣꯡꯃꯁꯨ ꯅꯨꯄꯤꯁꯦ ꯃꯄꯥꯝꯗ ꯂꯪꯆꯥꯛ ꯆꯥꯛꯎꯒꯦꯅ ꯆꯠꯀꯦꯅ ꯇꯧꯋꯦ꯫ ꯑꯗ ꯊꯥꯁꯤ ꯃꯥꯏꯀꯩꯁꯨ ꯊꯣꯛꯑꯦ, ꯅꯣꯡ ꯅꯤꯅꯤ ꯂꯩꯔꯛꯀꯦꯅ꯫ ꯑꯗ ꯃꯥꯅ, ꯃꯣꯏꯅ ꯂꯨꯄꯥ 10,000 ꯃꯀꯨꯕꯣꯛꯅ ꯄꯤꯌꯦꯕ꯫ ꯑꯗ ꯅꯨꯄꯤꯁꯤꯅ ꯆꯪꯉꯛꯑꯒ ꯑꯍꯜ ꯑꯣꯏꯔꯕ ꯕꯕꯥꯁꯤꯗ ꯁꯨꯝ ꯗꯤꯄꯦꯟ ꯇꯧꯏ꯫ ꯀꯩꯒꯤꯅꯣ? ꯑꯍꯟꯁꯤꯗ ꯍꯔꯥꯁꯃꯦꯟ ꯄꯤ, ꯑꯍꯟꯁꯤ ꯋꯥꯔꯅꯤ, ꯑꯩꯈꯣꯏ ꯌꯨꯝ ꯄꯥꯜꯂꯕꯅꯤ, ꯑꯍꯟꯁꯦ ꯂꯨꯍꯣꯡꯕꯩꯁꯨ ꯄꯩꯁꯥ ꯃꯌꯥꯝ ꯄꯨꯊꯣꯛꯑꯦ, ꯑꯗꯨꯒ ꯑꯃꯨꯛ ꯂꯨꯄꯥ 10,000ꯁꯤꯁꯨ ꯑꯍꯟꯁꯤꯅ ꯑꯃꯨꯛ ꯄꯤꯍꯜꯂꯤ꯫ ꯀꯩꯗꯧꯕꯩꯅꯣ ꯑꯍꯟꯗ ꯁꯨꯝ ꯑꯩꯈꯣꯏꯅ ꯁꯨꯃꯥꯏꯅ ꯀꯩꯅꯣ ꯇꯧꯗꯣꯏꯁꯦ? ꯑꯩ ꯅꯨꯡꯉꯥꯏꯇꯦ ꯁꯨꯃꯥꯏꯅ ꯑꯍꯟꯗ ꯇꯧꯕꯁꯦꯒ ꯍꯥꯏ꯫ ꯃꯥꯁꯦ ꯍꯔꯥꯎꯖꯩꯕ, ꯌꯥꯝ ꯒ꯭ꯌꯥꯟ ꯇꯥꯏ ꯀꯥꯏꯅꯀꯣ꯫ ꯒ꯭ꯌꯥꯟ ꯇꯥꯗꯕꯁꯨ ꯅꯠꯇꯦ, ꯃꯥꯁꯦ ꯒ꯭ꯌꯥꯟ ꯇꯥꯏ, ꯑꯍꯜ ꯂꯃꯟꯒꯤ ꯑꯋꯥꯕꯁꯦ ꯈꯪꯉꯦ ꯀꯥꯏꯅ ꯃꯥꯁꯦ ꯑꯗꯨꯃꯥꯏꯅ ꯍꯥꯏꯔꯛꯄꯗꯣ ꯍꯔꯥꯎꯖꯩꯕ꯫ ꯍꯣꯏ, ꯍꯣꯏ꯫ ꯑꯩꯈꯣꯏꯅ ꯄꯥꯈꯪ ꯑꯣꯏꯅ ꯑꯗꯨꯝ ꯂꯩꯔꯛꯄꯩꯅꯤ, ꯑꯩꯈꯣꯏꯅ ꯁꯨꯔꯨꯕ ꯇꯥꯜꯂꯨꯕꯁꯨ ꯕꯕꯥꯗ ꯂꯣꯏ ꯄꯤꯁꯜꯂꯤ, ꯑꯗꯣ ꯑꯩꯈꯣꯏꯒꯤ ꯆꯠꯅꯕ ꯈꯨꯗꯤꯡꯃꯛꯁꯨ ꯕꯕꯥꯅ ꯂꯣꯏ ꯁꯤꯜꯂꯤ꯫ ꯑꯗꯨꯒꯤꯅꯤ ꯊꯣꯏꯗꯣꯛꯅ ꯕꯕꯥꯗ ꯑꯩꯈꯣꯏꯅ ꯍꯔꯥꯁꯃꯦꯟ ꯄꯤꯕ ꯅꯠꯇꯦ ꯑꯅ ꯃꯥꯅ ꯍꯥꯏꯌꯦꯕꯀꯣ꯫ ꯑꯗꯨꯒ ꯑꯗꯨꯃꯥꯏꯅ ꯅꯣꯡ ꯅꯤꯅꯤ ꯂꯩꯔꯨꯈꯤꯒꯦꯅ ꯃꯌꯨꯝꯗ ꯆꯠꯈ꯭ꯔꯦꯗꯅꯀꯣ꯫ ꯀꯔꯤꯝꯇ ꯈꯠꯅꯔꯒ ꯆꯩꯅꯔꯒ ꯁꯥꯎꯅꯔꯒ ꯆꯠꯈꯤꯕ ꯅꯠꯇꯦꯕ꯫ ꯍꯣꯏ, ꯍꯣꯏ꯫ ꯊꯥ ꯑꯃ ꯐꯥꯔꯦ ꯃꯕꯥꯅꯤꯁꯦ ꯃꯌꯨꯝ ꯄꯥꯟꯕ ꯑꯗꯨꯀꯥꯟꯗ ꯆꯞ ꯆꯥꯅꯀꯣ꯫ ꯍꯣꯏ꯫ ꯑꯗꯣ ꯂꯪꯆꯥꯛ ꯆꯥꯛꯎꯒꯦ, ꯔꯥꯅꯤ ꯐꯤ ꯁꯥꯕꯒꯤꯅ ꯃꯌꯨꯝꯗ ꯆꯥꯛꯂꯛꯀꯦ꯫ ꯃꯣꯏ ꯅꯨꯄꯥ ꯃꯌꯨꯝ ꯑꯗꯨꯋꯥꯏꯗꯗꯤ ꯔꯥꯅꯤ ꯐꯤ ꯀꯩꯁꯦ ꯁꯥꯟꯅꯗꯕ꯫ ꯑꯗꯨꯅ ꯃꯄꯣꯠ ꯃꯆꯩꯗꯣ ꯑꯥꯗ ꯂꯣꯏ ꯂꯩꯍꯧꯕꯅꯤꯅ ꯃꯣꯏꯈꯩꯒ ꯆꯥꯛꯃꯤꯟꯅꯔꯒ ꯍꯧꯔꯒ ꯄꯨꯔ ꯂꯥꯛꯀꯦꯅ ꯆꯠꯈꯤꯕꯅꯦꯕ꯫ ꯍꯣꯏ꯫ ꯑꯗꯨꯒ ꯈꯔ ꯂꯩꯔꯒ ꯂꯧꯕꯁꯦ ꯆꯠꯂꯦꯕ ꯃꯥꯁꯦ꯫ ꯆꯠꯁꯨ ꯌꯥꯗ꯭ꯔꯦꯕ꯫ "ꯑꯩ ꯆꯠꯅꯤꯡꯗꯦ, ꯑꯩ ꯈꯔꯅꯤ ꯂꯩꯍꯧꯈꯤꯒꯦ" ꯍꯥꯏꯔꯦꯕ꯫ ꯑꯗꯩ ꯃꯃꯥ ꯍꯣꯏꯅꯁꯨ, "ꯑꯦ ꯏꯕꯨꯡꯉꯣ, ꯃꯥꯁꯦ ꯁꯤꯗ ꯂꯩꯔꯒꯗꯤ ꯃꯁꯥꯁꯦ ꯇꯧꯏ, ꯍꯧꯒꯠꯂꯤ, ꯑꯗꯣ ꯁꯤꯗ ꯃꯇꯝ ꯈꯤꯇꯪ ꯂꯩꯍꯟꯈꯤꯒꯦꯅ" ꯍꯥꯏꯔꯦꯕ ꯃꯃꯥ ꯍꯣꯏꯅ꯫ ꯍꯣꯏ, ꯍꯣꯏ꯫ ꯑꯗꯩ ꯃꯥꯁꯦ ꯅꯨꯡꯉꯥꯏꯇ꯭ꯔꯦꯕꯀꯣ꯫ "ꯍꯣꯏ ꯃꯥꯅ" ꯍꯜꯂꯦ꯫ ꯑꯗꯩ ꯑꯃꯨꯛ ꯈꯔꯅꯤ ꯂꯩꯔꯒ ꯃꯣꯏ ꯃꯃꯥ ꯍꯣꯏ ꯑꯃꯨꯛ ꯊꯥꯔꯨꯏ, ꯑꯗꯨꯁꯨ ꯂꯥꯛꯎ ꯌꯥꯗ꯭ꯔꯦ꯫ ꯑꯗꯨꯗꯗꯤ ꯋꯥ ꯑꯃ ꯍꯥꯏꯔꯛꯑꯦꯕ꯫ "ꯅꯨꯄꯥꯅꯦꯅ ꯅꯨꯄꯥ ꯊꯣꯛꯇꯦ, ꯀꯔꯤ ꯆꯥꯅꯤꯡꯉꯤ, ꯀꯔꯤ ꯊꯛꯅꯤꯡꯉꯤ ꯍꯪꯗꯦ, ꯅꯣꯛꯈꯤ ꯅꯣꯛꯈꯤꯗ ꯇꯧꯔ ꯑꯗꯨꯝ ꯂꯩ, ꯑꯉꯥꯎꯕꯅꯤ, ꯑꯄꯪꯕ ꯃꯤꯃꯥꯟꯅꯗꯕ ꯅꯨꯄꯥꯅꯤ꯫ ꯑꯗꯣ ꯃꯥꯏ ꯅꯨꯄꯤꯅꯤ, ꯑꯩꯁꯦ ꯉꯁꯤꯐꯥꯎ ꯃꯔꯤ ꯊꯝꯗ꯭ꯔꯤ", ꯃꯥꯅ ꯑꯣꯏꯅ ꯑꯣꯟꯈꯠꯂꯒ ꯍꯥꯏꯔꯛꯑꯕ꯫ ꯑꯣ, ꯑꯠꯆꯥ, ꯑꯠꯆꯥ꯫ "ꯅꯝꯗꯅ ꯀꯩꯅꯣ ꯊꯝꯗꯦ, ꯉꯁꯤꯐꯥꯎ ꯑꯩ ꯌꯨꯝ ꯂꯨꯍꯣꯡꯉꯨꯔꯤꯁꯦ ꯑꯩ" ꯑꯅ ꯍꯥꯏꯔꯛꯑꯕ ꯅꯨꯄꯤꯁꯤꯅ ꯑꯣꯏꯅꯀꯣ, ꯅꯣꯛꯈꯤ ꯅꯣꯛꯈꯤꯗ ꯇꯧ ꯂꯩ꯫ ꯑꯗꯨ ꯇꯧꯋꯦ꯫ ꯑꯗꯩ ꯅꯨꯄꯥꯁꯤꯗ ꯍꯦꯛꯇ ꯄꯨꯡꯉꯛ ꯉꯛꯈ꯭ꯔꯕꯀꯣ꯫ ꯑꯗꯩ ꯃꯃꯥꯁꯤꯅ ꯍꯜꯂꯛ ꯍꯪꯉꯦꯕ, "ꯏꯕꯨꯡꯉꯣ, ꯀꯔꯤꯅꯣꯅꯦ ꯅꯪ ꯍꯥꯏꯔꯛꯏꯕ ꯋꯥꯁꯤꯕꯣ? ꯅꯣꯡꯇꯁꯨ ꯅꯪꯅꯁꯨ ꯍꯥꯏꯗꯦ, ꯃꯥꯅꯁꯨ ꯍꯥꯏꯗꯦ, ꯀꯔꯤꯅꯣ ꯅꯕꯥꯅꯤꯅ ꯇꯧꯔꯝꯃꯤꯁꯤꯕꯣ?" ꯍꯪꯉꯦꯕ꯫ ꯑꯗꯩ ꯃꯥꯅ, "ꯏꯃꯥ, ꯑꯩꯁꯦ ꯌꯨꯝꯗꯤ ꯄꯥꯜꯂꯦ, ꯂꯨꯍꯣꯡꯉꯦ, ꯑꯗꯨꯕꯨ ꯏꯁꯥꯗꯤ ꯍꯧꯖꯤꯛ ꯄꯥꯈꯪ ꯑꯣꯏꯔꯤ꯫" ꯃꯥꯅ ꯋꯥꯔꯤ ꯃꯌꯥꯝꯗꯣ ꯂꯣꯏ ꯂꯤꯔꯦꯕ꯫ "ꯁꯨꯃꯥꯏꯅ ꯍꯥꯏ, ꯁꯨꯃꯥꯏꯅ ꯇꯧꯏ, ꯑꯗꯨ ꯇꯧꯏ, ꯑꯩ ꯀꯃꯥꯏꯅ ꯑꯗꯨꯗ ꯅꯝꯐꯨ ꯍꯥꯐꯨꯗ ꯑꯉꯥꯎ ꯑꯐꯩꯗꯧꯅ ꯀꯃꯥꯏꯅ ꯀꯩꯅꯣ ꯇꯧꯗꯣꯏꯅꯣ? ꯑꯗꯨꯅ ꯏꯃꯥ, ꯃꯥꯅ ꯑꯩꯉꯣꯟꯗꯅꯤ ꯄꯤꯔꯝꯃꯤꯕ ꯀꯩꯅꯣ ꯍꯔꯥꯁꯃꯦꯟꯁꯦ, ꯃꯥꯅ ꯑꯩꯉꯣꯟꯗ ꯄꯤꯕꯅꯤ꯫ ꯑꯗꯨ ꯍꯛꯁꯦ ꯑꯩꯉꯣꯟꯗ ꯐꯪꯍꯟꯗꯕꯅꯤ꯫ ꯃꯥꯒꯤ ꯅꯨꯄꯥ ꯑꯃ ꯑꯣꯏꯕꯒꯤ ꯐꯪꯍꯟꯗꯕꯅꯤ꯫ ꯑꯩꯅ ꯌꯦꯡꯗꯕ ꯅꯠꯇꯦ꯫ ꯑꯩꯅ ꯆꯪꯁꯤꯜꯂꯦ, ꯊꯤ ꯊꯤꯅ ꯉꯥꯡꯉꯛꯑꯦ꯫ ꯃꯥꯁꯤꯕꯨ ꯃꯤꯇꯣꯞꯂꯥ? ꯑꯩꯒꯤ ꯅꯨꯄꯤꯅꯤ꯫ ꯑꯗꯣ ꯏꯁꯥ ꯏꯁꯥ ꯌꯥꯅꯅ ꯍꯔꯥꯎ ꯍꯔꯥꯎ ꯂꯩꯃꯤꯟꯅꯗꯅꯕꯨ ꯑꯩꯅ ꯑꯇꯣꯞꯄ ꯅꯨꯄꯤꯗ ꯁꯥꯔꯝꯆꯠ ꯆꯠꯄꯒꯤ ꯇꯥꯏꯞꯇ ꯀꯃꯥꯏꯅ ꯑꯩ ꯃꯥꯒ ꯂꯣꯏꯅꯗꯣꯏꯅꯣ? ꯃꯁꯥꯅ ꯌꯥꯅꯤꯡꯗꯕꯅꯤꯅ ꯑꯩ ꯐꯅꯌꯥꯝꯅꯤ ꯆꯪꯉꯤꯁꯦꯅ꯫ ꯅꯨꯄꯥꯁꯤꯅ, "ꯑꯩ ꯀꯨꯏꯔꯦ ꯑꯩꯅ ꯅꯨꯡꯉꯥꯏꯇꯕꯁꯦ꯫ ꯑꯩꯅ ꯕꯕꯥꯗ ꯑꯍꯥꯟꯕꯗꯁꯨ ꯕꯕꯥꯅ ꯑꯣꯏꯅ ꯆꯩꯁꯜꯂꯛꯈꯤ꯫ ꯑꯗꯨꯅ ꯑꯩꯁꯦ ꯇꯧꯐꯝ ꯈꯪꯗ꯭ꯔꯦ꯫ ꯑꯗ ꯃꯥ ꯍꯩꯅꯔꯛꯄ꯭ꯔꯥ ꯌꯦꯡꯒꯦ꯫ ꯑꯩ ꯏꯁꯥ ꯅꯨꯡꯉꯥꯏꯇꯦ, ꯀꯣꯛ ꯂꯨꯝꯃꯤ, ꯑꯗꯨ ꯇꯧꯏ꯫ ꯑꯩ ꯃꯇꯝ ꯈꯔꯗꯤ ꯑꯩ ꯍꯩꯅꯔꯛꯄ꯭ꯔꯥ ꯌꯦꯡꯒꯦꯗ ꯍꯥꯏ, ꯑꯩ ꯁꯛꯁꯦ ꯌꯦꯡꯅꯤꯡꯗꯦꯗ ꯍꯥꯏ꯫ ꯑꯗꯨꯅ ꯑꯩ ꯍꯩꯅꯗꯦꯅ" ꯍꯥꯏꯔꯦꯕ꯫ ꯑꯗꯩ ꯃꯆꯟꯅꯨꯄꯤ ꯃꯌꯨꯝ ꯄꯥꯟꯈꯤꯕꯁꯦ, ꯃꯥꯁꯨ ꯄꯥꯎꯁꯦ ꯑꯗꯨꯃꯥꯏ ꯑꯗꯨꯃꯥꯏꯅ ꯇꯧꯔꯦ ꯍꯥꯏꯔꯃꯤꯅ ꯂꯥꯛꯑꯦꯕꯀꯣ꯫ ꯑꯗ ꯂꯥꯛꯄꯁꯤꯗ ꯃꯥꯅ ꯍꯥꯏꯔꯦꯕ, "ꯅꯣꯡꯃ ꯏꯕꯥꯅꯤ ꯐꯝꯃꯤꯟꯅꯩ, ꯁꯨꯃꯥꯏꯅ ꯍꯥꯏ, ꯂꯨꯍꯣꯡꯕꯁꯤꯗꯤ ꯅꯣꯏꯒꯤ ꯑꯄꯥꯝꯕꯅꯤ, ꯑꯩꯒꯤ ꯑꯄꯥꯝꯕ ꯅꯠꯇꯦ, ꯅꯣꯏꯒꯤꯗꯤ ꯅꯅꯤꯡ ꯊꯨꯡꯉꯕ ꯅꯠꯇ꯭ꯔꯥ? ꯑꯩꯗꯤ ꯅꯣꯏ ꯗꯗꯥꯁꯦ ꯄꯥꯝꯃꯒ ꯂꯨꯍꯣꯡꯉꯛꯈꯤꯕ ꯅꯠꯇꯦ, ꯑꯍꯟꯈꯩꯅ ꯍꯣꯡꯖꯤꯟꯈꯤꯕꯒꯤ ꯍꯥꯏꯗꯣꯛꯄ ꯉꯝꯗꯕꯩ ꯄꯥꯝꯗ ꯄꯥꯝꯗ ꯂꯥꯛꯄꯅꯤ" ꯍꯥꯏꯌꯦꯅ꯫ ꯑꯗꯩꯗ ꯑꯩꯅ ꯁꯥꯎꯅꯤꯡꯗꯅ, "ꯑꯁ, ꯅꯪꯗꯤ ꯅꯣꯏ ꯏꯃꯥ ꯍꯣꯏꯅ ꯆꯠꯄ ꯀꯩꯅꯣ, ꯅꯪ ꯂꯨꯍꯣꯡꯈꯤꯕꯁꯦ ꯁꯪꯉꯦꯅ ꯍꯥꯏ, ꯉꯥꯡꯅ ꯉꯝꯗꯕꯅꯦ ꯍꯥꯏ, ꯃꯣꯏꯐꯧ ꯋꯥꯏ ꯁꯪꯍꯧꯔꯦ ꯍꯥꯏ꯫ ꯑꯅ ꯑꯗꯨ ꯅꯪ ꯄꯥꯝꯗ꯭ꯔꯗꯤ ꯀꯩꯗꯧꯕꯒꯤ ꯂꯨꯍꯣꯡꯉꯛꯏꯅꯣ? ꯅꯪꯗꯤ ꯑꯗꯨꯗꯤ ꯍꯧꯖꯤꯛꯐꯥꯎ ꯅꯪ", ꯃꯥꯁꯦ ꯑꯗꯨꯗ ꯃꯥꯅ ꯍꯥꯏ, "ꯑꯩꯗꯤ ꯍꯧꯖꯤꯛꯐꯥꯎ ꯂꯨꯍꯣꯡꯉꯦ ꯍꯥꯏꯕ ꯋꯥꯅꯤ, ꯑꯩꯗꯤ ꯂꯩꯁꯥꯕꯤ ꯑꯣꯏꯔꯤꯅ" ꯍꯥꯏ꯫ "ꯑꯦ, ꯑꯗꯨꯗꯤ ꯅꯪ ꯂꯩꯁꯥꯕꯤ ꯑꯣꯏꯔꯤ, ꯅꯌꯨꯝꯗ ꯆꯠꯈꯣ ꯀꯩꯅꯣ, ꯁꯤꯗ ꯀꯩꯗꯧꯕꯩ ꯂꯩꯔꯤꯅꯣ ꯅꯪ?" ꯑꯅ ꯑꯩ ꯁꯥꯎꯗꯅ ꯑꯩꯒꯤ ꯏꯕꯨꯡꯕꯨ ꯃꯥꯅ ꯄꯥꯝꯗꯦ ꯍꯥꯏꯕꯗꯨꯗ, "ꯅꯣꯏꯒꯤ ꯑꯄꯥꯝꯕ, ꯃꯥꯏ ꯃꯁꯛꯁꯦ ꯑꯩ ꯁꯨꯛꯌꯦꯡ ꯌꯦꯡꯅꯤꯡꯗꯦ, ꯑꯩ ꯍꯩꯅꯗꯦ, ꯇꯨꯀꯠꯆꯩ, ꯍꯪꯒꯣꯏ, ꯃꯁꯛ ꯊꯤꯒ" ꯍꯥꯏ꯫ ꯑꯗꯨꯅ ꯑꯩꯁꯦ ꯁꯥꯎꯅꯤꯡꯃꯟꯗꯅ ꯑꯩꯅ ꯉꯥꯡꯉꯦ꯫ ꯑꯗꯣ ꯃꯥꯁꯦ ꯃꯁꯝꯁꯦ ꯃꯁꯥ ꯃꯊꯟꯇ ꯐꯣꯏꯗꯠꯂꯒ ꯃꯀꯣꯛꯇ ꯄꯥꯛ ꯄꯥꯛꯀ ꯊꯥꯖꯤꯜꯂꯤ꯫ ꯑꯗꯨ ꯅꯨꯃꯤꯠꯇ ꯑꯩꯁꯦ ꯉꯛꯈ꯭ꯔꯕꯅꯤ꯫ ꯑꯗꯨꯕꯨ ꯅꯤꯉꯣꯟꯅ ꯌꯨꯝꯒꯥꯏꯕꯤ ꯇꯥꯅꯦꯅ ꯑꯩ ꯅꯣꯏꯗ ꯋꯥ ꯉꯥꯡꯊꯣꯛꯇꯕꯅꯤ ꯍꯥꯏꯗꯣꯔꯛꯑꯦꯕ꯫ ꯍꯣꯏ, ꯍꯣꯏ꯫ ꯃꯆꯟꯅꯨꯄꯤꯁꯤꯅꯁꯨ꯫ ꯑꯗꯨꯒꯗꯤ ꯃꯥꯏ ꯃꯑꯣꯡ ꯌꯦꯡꯉ ꯍꯥꯏꯒꯦꯅ ꯇꯧꯕꯅꯦꯅ ꯃꯆꯟꯅꯨꯄꯤꯁꯤꯅꯁꯨ ꯍꯥꯏꯔꯦꯕꯀꯣ꯫ ꯑꯗꯩ ꯃꯣꯏ ꯏꯃꯨꯡꯁꯦ ꯈꯟꯅꯔꯦ, ꯅꯨꯡꯉꯥꯏꯇ꯭ꯔꯦ, ꯅꯨꯄꯥꯁꯤꯁꯨ ꯅꯨꯡꯉꯥꯏꯇ꯭ꯔꯦ, ꯂꯨꯍꯣꯡꯕꯗꯁꯨ ꯄꯩꯁꯥ ꯑꯁꯨꯛꯀꯤ ꯃꯇꯤꯛ ꯆꯪꯕ, ꯄꯩꯁꯥꯁꯨ ꯃꯌꯥꯝ ꯃꯤꯒꯤ ꯄꯨꯁꯜ ꯂꯥꯛꯁꯜꯂꯤꯕ, ꯑꯗꯨꯒ ꯌꯨꯝꯗꯣ ꯄꯥꯟꯃꯤꯟꯅꯔꯨꯔꯒꯁꯨ ꯐꯖꯅ ꯄꯥꯟꯃꯤꯟꯅꯕꯁꯨ ꯌꯥꯗꯕ꯫ ꯑꯗꯩ ꯃꯤꯈꯩꯅ ꯂꯩꯀꯥꯏꯅ "ꯅꯣꯏ ꯃꯧꯗꯤ, ꯅꯣꯏ ꯃꯧꯗꯤ, ꯃꯣꯏ ꯃꯧꯗꯣ ꯃꯄꯥꯝ ꯆꯠꯈ꯭ꯔ ꯂꯥꯛꯎ ꯌꯥꯗ꯭ꯔꯦ", ꯂꯩꯀꯥꯏꯁꯤꯗ ꯑꯃꯗꯩ ꯑꯅꯤ, ꯑꯅꯤꯗꯩ ꯑꯍꯨꯝ, ꯂꯩꯀꯥꯏꯁꯤꯅ ꯉꯥꯡꯅ ꯈꯜꯂꯛꯑꯦꯗꯅ꯫ ꯃꯥꯅ ꯃꯄꯥꯝꯗ ꯂꯩꯈꯤꯕꯁꯦ ꯅꯨꯃꯤꯠ 10ꯅꯤꯃꯨꯛ ꯀꯩꯃꯨꯛ ꯐꯥꯖꯤꯜꯂꯛꯑꯕꯅꯤꯅꯀꯣ꯫ ꯑꯗꯩ ꯃꯥꯁꯨ ꯅꯨꯡꯉꯥꯏꯇ꯭ꯔꯦꯕ꯫ ꯑꯗꯩꯗꯤ ꯃꯔꯣꯜ ꯑꯃ ꯐꯣꯟ ꯇꯧꯕꯗ ꯂꯧꯕ ꯂꯥꯛꯑꯒꯦꯅ ꯍꯥꯏꯕꯗ, "ꯌꯥꯗꯦ, ꯏꯆꯥꯅ ꯌꯥꯗꯦ" ꯑꯗꯨꯝ ꯍꯥꯏꯕ꯫ "ꯅꯣꯏꯅ, ꯑꯩ ꯏꯆꯥꯗꯤ ꯃꯅꯤꯅꯤ, ꯅꯣꯏꯅ ꯃꯅꯤ ꯈꯨꯟ ꯍꯩꯇꯕꯩꯅꯤ, ꯅꯣꯏꯒꯤ ꯅꯨꯄꯥꯗꯨꯅ ꯐꯖꯅ ꯇꯧꯕꯤꯗ꯭ꯔꯕꯅꯤꯅ, ꯌꯦꯡꯕꯤꯗ꯭ꯔꯕꯅꯤꯅ, ꯅꯨꯡꯁꯤꯕꯤꯗ꯭ꯔꯕꯅꯤꯅ, ꯀꯩ ꯆꯥꯏ ꯊꯛꯏ ꯍꯪꯕꯤꯗ꯭ꯔꯦ, ꯊꯕꯛꯇ ꯃꯥꯒꯤ ꯁꯨꯐꯝ ꯊꯣꯛꯄ ꯂꯩꯈ꯭ꯔꯦ, ꯍꯜꯂꯛꯑ ꯇꯨꯝꯈ꯭ꯔꯦ, ꯑꯌꯨꯛ ꯅꯣꯡꯉꯥꯟꯕꯒ ꯊꯕꯛꯅꯦꯅ ꯆꯠꯈ꯭ꯔꯦ꯫ ꯑꯗꯨ ꯀꯅꯥꯏ ꯅꯨꯄꯤꯅ ꯂꯩꯅꯤꯡꯗꯣꯔꯤꯑꯣꯅ" ꯑꯣꯏꯅ ꯍꯥꯏꯒꯠꯂꯛꯑꯕ꯫ ꯅꯨꯄꯥꯁꯦ ꯄꯨꯡꯉꯛ ꯉꯛꯑꯕ꯫ ꯑꯗꯩ ꯏꯃꯥ, ꯅꯨꯄꯥꯁꯤꯅ ꯋꯥꯔꯤ ꯂꯣꯏ ꯂꯤꯕ, "ꯃꯥ ꯑꯝꯇ ꯄꯥꯏꯍꯟꯕꯤꯔꯛꯑꯣ ꯏꯃꯥ, ꯑꯩ ꯋꯥꯔꯤ ꯁꯥꯟꯅꯒꯦꯅ" ꯍꯥꯏ꯫ ꯁꯥꯕꯁꯤꯗ ꯉꯥꯏꯍꯥꯛ ꯃꯔꯩ ꯇꯧꯅꯔꯒ, ꯑꯗꯩꯗꯤ ꯃꯃꯥꯁꯤꯅ ꯉꯥꯏꯍꯥꯛ ꯃꯔꯩ ꯇꯧꯅꯔꯦ ꯃꯕꯥꯅꯤꯁꯦ꯫ "ꯅꯪꯅ ꯑꯩ ꯌꯣꯜꯂꯤꯁꯦ ꯅꯪꯅ ꯌꯥꯗꯕ ꯅꯠꯇ꯭ꯔꯥ? ꯅꯪꯅ ꯑꯩ ꯁꯛ ꯊꯤ, ꯍꯩꯅꯗꯦ, ꯅꯨꯡꯁꯤꯗꯦꯅ ꯍꯥꯏꯕ ꯅꯠꯇ꯭ꯔꯥ? ꯑꯗꯨꯒ ꯅꯪꯅ ꯑꯩ ꯑꯣꯏꯅ ꯌꯣꯜꯂꯛꯏꯁꯤ ꯃꯔꯝꯁꯦ ꯀꯔꯤꯒꯤꯅꯣ? ꯅꯪꯅ ꯑꯩ ꯅꯥꯛꯇ ꯆꯪꯉꯛꯑꯒ ꯑꯩꯅ ꯅꯪ ꯅꯨꯡꯁꯤꯗꯦ ꯍꯥꯏꯕ꯭ꯔꯥ? ꯑꯩꯅ ꯅꯪ ꯅꯅꯥꯛꯇ ꯅꯨꯡꯇꯤꯒꯤ ꯅꯠꯇ꯭ꯔꯥ ꯆꯪꯉꯤꯗꯣ? ꯅꯪꯅ ꯍꯩꯅꯗꯦ, ꯅꯃꯥꯏ ꯏꯀꯥꯏ ꯈꯪꯗꯕ ꯊꯤ ꯊꯤ ꯉꯥꯡꯉꯛꯄ ꯅꯠꯇ꯭ꯔꯥ? ꯑꯗꯨꯒ ꯅꯪꯅ ꯁꯨꯃꯥꯏꯅ ꯌꯣꯜꯂꯛꯏꯁꯦ ꯀꯩꯒꯤꯅꯣ?" ꯃꯕꯥꯅꯤꯁꯦ ꯈꯔ ꯈꯠꯅꯔꯦꯕ꯫ ꯑꯗꯩꯗꯤ ꯈꯠꯅꯔꯀꯥꯟꯗ ꯅꯨꯄꯤꯒꯤ ꯑꯄꯥꯝꯕꯁꯨ ꯈꯪꯗꯕ, ꯅꯨꯄꯤ ꯀꯃꯥꯏꯅ ꯂꯣꯏꯅꯅꯤꯅꯁꯨ ꯈꯪꯗꯕ, ꯅꯨꯄꯤ ꯊꯤꯔꯒ ꯅꯨꯄꯤ ꯅꯨꯡꯁꯤꯕꯁꯨ ꯈꯪꯗꯕ, ꯅꯪꯒꯤ ꯊꯕꯛꯅ ꯍꯦꯟꯅ ꯂꯨꯕ, ꯅꯪꯗꯤ ꯊꯕꯛ ꯁꯨꯔ ꯂꯩꯖꯧ ꯀꯥꯏꯅꯒ ꯂꯥꯎꯈꯠꯂꯛꯄꯤꯗꯨꯅꯤꯗ꯫ ꯑꯗꯩꯗꯤ ꯐꯣꯟꯗꯣ ꯂꯪꯈꯥꯏꯔꯝꯃꯒ ꯆꯠꯈ꯭ꯔꯦꯅ ꯃꯃꯥꯅ ꯑꯣꯏꯅ ꯄꯥꯏꯔꯛꯑꯦ꯫ "ꯏꯕꯨꯡꯉꯣ, ꯐꯣꯟꯁꯦ ꯂꯪꯊꯣꯛꯑꯝꯃ ꯆꯠꯈ꯭ꯔꯦ ꯇꯨꯅ"꯫ ꯑꯗꯩ ꯅꯨꯄꯥꯁꯦ ꯃꯣꯏ ꯏꯃꯨꯡ ꯃꯅꯨꯡꯁꯦ ꯃꯊꯥꯁꯦ ꯂꯣꯏ ꯁꯥꯟꯅꯔꯦꯕꯀꯣ꯫ ꯑꯗꯨꯅ ꯃꯥꯁꯦ ꯍꯧꯈꯤꯕ ꯀꯩꯅꯣꯗ ꯂꯩꯕꯅꯣ, ꯂꯥꯏ ꯇꯤꯟꯒꯤ ꯑꯣꯏꯕ ꯂꯩꯕ꯭ꯔꯥ, ꯅꯨꯡꯁꯤꯠꯀꯣ, ꯑꯗꯒꯤ ꯃꯥꯏ ꯅꯨꯡꯁꯤꯅꯕꯒꯨꯝꯕ ꯂꯩꯔꯒ ꯀꯥꯏꯅꯈꯤꯕ꯭ꯔꯥ, ꯅꯨꯄꯥꯗꯨꯅ ꯍꯨꯟꯗꯣꯛꯄꯤꯔꯝꯕ, ꯃꯌꯨꯝ ꯄꯥꯟꯊꯣꯛꯈꯤꯕꯀꯣ, ꯑꯗꯨꯒꯨꯝꯕ ꯂꯩꯕ꯭ꯔꯥ ꯀꯔꯤꯅꯣ ꯈꯪꯗ꯭ꯔꯦ꯫ ꯑꯗꯣ ꯑꯩꯗꯤ ꯁꯨꯛꯂꯥꯟ ꯂꯥꯟꯖꯕꯁꯨ ꯅꯠꯇꯦ, ꯑꯩꯁꯦ ꯀꯔꯤ ꯏꯔꯥꯅꯣ? ꯑꯩ ꯌꯨ ꯑꯃ ꯊꯛꯄꯁꯨ ꯅꯠꯇꯦ, ꯅꯨꯄꯤꯗ ꯈꯨꯕꯥꯡ ꯁꯦꯠ ꯊꯥꯕ ꯐꯨꯕ ꯍꯩꯕ ꯃꯤꯁꯨ ꯅꯠꯇꯦ, ꯑꯩ ꯏꯊꯧ ꯃꯁꯛ ꯈꯪꯗꯕ ꯇꯨꯝꯃꯒ ꯐꯃꯨꯡꯗ ꯂꯩꯕꯁꯨ ꯅꯠꯇꯦ꯫ ꯑꯩꯉꯣꯟꯁꯤꯗ ꯑꯁꯨꯛ ꯌꯥꯝ ꯊꯕꯛ ꯀꯟꯅ ꯍꯣꯠꯅꯗꯅ ꯈꯣꯠꯇꯅ ꯇꯧꯖꯔꯤꯕ ꯑꯩꯉꯣꯟꯁꯤꯗ ꯀꯔꯤ ꯏꯔꯥꯟꯒꯤꯅꯣ? ꯑꯗꯣ ꯅꯪ ꯅꯁꯛ ꯌꯦꯡꯅꯤꯡꯗꯦ, ꯍꯩꯅꯗꯦ, ꯅꯁꯛ ꯍꯩꯅꯗꯦꯅ ꯑꯍꯥꯟꯕ ꯎꯅꯕꯗꯩ ꯑꯗꯨꯝ ꯈꯔ ꯈꯔ ꯂꯩꯊꯣꯛꯈ꯭ꯔꯕꯅꯦ ꯃꯥꯁꯦ꯫ ꯑꯗꯩ ꯑꯅꯤꯁꯨꯕ ꯍꯦꯛ ꯎꯅꯕꯗꯩꯗꯤ ꯑꯗꯨꯝ ꯐꯣꯟ ꯅꯨꯡꯁꯦ ꯏꯄꯥꯏ ꯄꯥꯏꯈꯤꯗ꯭ꯔꯕꯅꯦ꯫ ꯑꯗꯨꯕꯨ ꯃꯥꯒꯤ ꯃꯆꯤꯟꯅ ꯑꯍꯜ ꯂꯃꯟꯗ "ꯑꯗꯨ ꯅꯨꯄꯥꯗꯣ ꯄꯥꯝꯗꯦ, ꯑꯩ ꯂꯨꯍꯣꯡꯕ ꯇꯣꯛꯀꯦꯗꯤ" ꯍꯥꯏꯔꯛꯇꯕꯅꯤꯅ ꯑꯩꯅꯁꯨ ꯊꯕꯛ ꯆꯤꯟꯕꯩꯅ ꯈꯜꯂꯨꯏ꯫ ꯍꯣꯏ꯫ ꯑꯗꯣ ꯉꯁꯤ ꯑꯩꯒꯤ ꯄꯨꯟꯁꯤꯗꯤ ꯂꯨꯍꯣꯡꯉꯨꯔꯦ ꯍꯥꯏꯕ ꯃꯤꯡꯊꯣꯟꯁꯨ ꯄꯥꯈꯪꯁꯨ ꯍꯥꯏꯗꯣꯛꯑꯦ, ꯌꯨꯝ ꯄꯥꯜꯂꯦ ꯍꯥꯏꯕꯁꯨ ꯐꯪꯉꯦ꯫ ꯑꯗꯨꯒ ꯌꯨꯝ ꯄꯥꯟꯃꯤꯟꯅꯕꯒꯤ ꯏꯕꯥꯅꯤꯒꯤ ꯑꯣꯏꯕ ꯃꯔꯤꯗꯤ ꯅꯣꯡꯃꯇꯐꯥꯎ ꯊꯝꯈꯤꯗꯦ꯫ ꯑꯩ ꯄꯥꯈꯪꯗꯤ ꯑꯣꯏꯔꯤ꯫ ꯑꯗꯣ ꯑꯩꯁꯤꯅ ꯍꯧꯖꯤꯛꯁꯦ ꯇꯧꯗꯣꯏꯁꯦ ꯀꯔꯤꯅꯣ? ꯃꯥꯁꯦ ꯌꯥꯔꯒꯗꯤ ꯋꯥꯔꯤ ꯋꯥꯇꯥꯏ ꯐꯖꯅ ꯁꯥꯔꯒ ꯃꯥꯒꯤ ꯑꯄꯥꯝꯕ, ꯃꯥꯅ ꯅꯨꯡꯉꯥꯏꯇ꯭ꯔꯤꯕ ꯀꯔꯤꯒꯤꯅꯣꯁꯦ ꯐꯖꯅ ꯍꯪꯗꯣꯛꯄꯤꯔꯒ ꯑꯝꯇꯪ ꯐꯖꯅ ꯍꯟꯖꯤꯟꯅꯕ ꯑꯅ ꯑꯣꯔꯒꯅꯥꯏꯖꯦꯁꯟꯅ ꯃꯇꯦꯡ ꯄꯥꯡꯕꯤꯌꯣꯅ ꯂꯥꯛꯏꯅꯦꯕ꯫ ꯁꯨꯃꯥꯏꯅ ꯃꯅꯨꯡ ꯃꯅꯨꯡꯗ ꯅꯨꯄꯤꯈꯛ ꯅꯠꯇꯦ, ꯅꯨꯄꯥꯅ ꯍꯟꯅ ꯌꯦꯡꯕꯤꯗꯕꯒꯤ ꯑꯋꯥꯕꯁꯦ ꯅꯨꯄꯥꯗꯁꯨ ꯂꯩꯔꯦꯕꯀꯣ꯫ ꯑꯗꯣ ꯁꯨꯃꯥꯏꯅ ꯅꯨꯄꯥꯁꯦ ꯃꯥꯒꯤ ꯃꯁꯥꯒꯤ ꯅꯤꯇꯤ ꯅꯤꯌꯝ ꯆꯨꯝꯖꯕ ꯁꯨꯝꯕ ꯅꯨꯄꯥ ꯂꯩ꯫ ꯀꯅꯥꯝꯇꯅ ꯅꯨꯄꯤ ꯊꯤꯔꯒꯐꯥꯎ ꯂꯩꯁꯥꯕꯤ ꯃꯆꯥ ꯀꯣꯏꯗꯅ, ꯑꯗꯩ ꯄꯥꯈꯪꯁꯨ ꯉꯥꯏꯔꯦ, ꯂꯨꯍꯣꯡꯗ꯭ꯔꯤꯉꯩ ꯌꯨꯝ ꯄꯥꯟꯗ꯭ꯔꯤꯉꯩꯗ ꯂꯩꯁꯥꯕꯤ ꯃꯆꯥ ꯃꯊꯪ ꯃꯊꯪ ꯀꯣꯏꯔꯒ ꯌꯨꯝꯕꯥꯟ ꯃꯔꯤꯁꯦ ꯊꯝꯃꯒ ꯍꯨꯟꯗꯣꯛꯄꯤꯔꯝꯃꯦꯅ ꯃꯌꯥꯝ ꯑꯃ ꯂꯩꯔꯤꯅꯦꯕ꯫ ꯁꯤ ꯃꯔꯛꯁꯤꯗ ꯌꯥꯝ ꯁꯦꯡꯖꯕ, ꯃꯤꯉꯝꯖꯗꯕ, ꯄꯥꯡꯖꯗꯕ ꯅꯨꯄꯥ ꯃꯌꯥꯝ ꯑꯃꯁꯨ ꯂꯩꯔꯤꯅꯦꯕ, ꯑꯐꯕꯀꯣ꯫ ꯑꯗꯣ ꯌꯥꯝ ꯅꯨꯡꯉꯥꯏꯇꯦ, ꯃꯥꯒꯤ ꯊꯧꯗꯣꯛꯁꯦ ꯇꯁꯦꯡꯅ ꯅꯨꯡꯉꯥꯏꯇꯦꯕ꯫ ꯍꯣꯏ, ꯌꯥꯝ ꯑꯆꯨꯝꯕ꯫ ꯅꯨꯄꯤꯗꯨꯅ ꯆꯜꯂꯝꯃꯤꯕ ꯄꯥꯎꯈꯣꯡꯁꯦ ꯀꯔꯤ ꯀꯔꯤ ꯃꯔꯝ ꯂꯩꯕꯒꯤꯅꯣ? ꯁꯤꯁꯦ ꯃꯉꯣꯟꯗ ꯋꯥꯍꯪꯅ ꯊꯜꯂꯦꯕ꯫ ꯊꯥ ꯑꯃ ꯌꯨꯝ ꯄꯥꯟꯃꯤꯟꯅꯔꯕꯕꯨ ꯅꯣꯡꯃꯇ ꯌꯨꯝꯕꯥꯟ ꯃꯔꯤ ꯊꯝꯅꯈꯤꯗꯅ ꯅꯨꯄꯤꯁꯦ ꯆꯠꯈ꯭ꯔꯒ ꯈꯠꯅꯔꯒꯁꯨ ꯆꯠꯈꯤꯕ ꯅꯠꯇꯕ, ꯑꯗꯨꯒ ꯂꯥꯛꯎ ꯌꯥꯈꯤꯗꯕ ꯍꯥꯏꯕꯁꯦ ꯀꯔꯝꯕ ꯅꯨꯄꯥꯅ ꯁꯤꯁꯦ ꯅꯨꯡꯉꯥꯏꯒꯅꯤꯀꯣ? ꯑꯗꯣ ꯅꯨꯄꯤ ꯃꯉꯣꯟꯗ ꯃꯥꯅ ꯆꯪꯁꯤꯜꯂꯒ ꯈꯣꯠꯆꯜꯂꯒ ꯇꯧꯕꯗ ꯅꯨꯄꯥꯁꯤꯅ "ꯅꯪ ꯅꯁꯛ ꯌꯦꯡꯅꯤꯡꯗꯦ, ꯍꯩꯅꯗꯦ, ꯆꯪꯉꯛꯀꯅꯨ, ꯅꯃꯥꯏ" ꯍꯟꯅ ꯍꯦꯛ ꯌꯦꯡꯕꯤꯈꯤꯗꯕ ꯅꯨꯄꯥꯁꯤꯅ ꯑꯣꯏꯔꯁꯨ ꯅꯨꯄꯤ ꯃꯌꯥꯝ ꯆꯥꯛꯑꯒ ꯃꯌꯨꯝ ꯄꯥꯜꯂꯨꯔꯒ ꯅꯨꯄꯤ ꯃꯌꯥꯝꯁꯨ ꯅꯨꯄꯥꯅ ꯍꯟꯅ ꯌꯦꯡꯕꯤꯔꯛꯇꯦꯅ꯫ ꯁꯨꯃꯥꯏꯅ ꯅꯨꯄꯤꯅ ꯌꯦꯡꯗꯕ ꯑꯣꯏꯔꯣ, ꯅꯨꯄꯥꯅ ꯌꯦꯡꯗꯕ ꯑꯣꯏꯔꯣ, ꯑꯀꯥꯏꯕ ꯇꯧꯔꯤꯕ ꯃꯤꯁꯦ ꯐꯠꯇꯦ ꯍꯥꯏꯕꯀꯣ꯫ ꯃꯥꯅꯦ꯫ ꯁꯤꯁꯦ ꯐꯠꯇꯦꯕ꯫ ꯑꯗꯣ ꯅꯨꯡꯉꯥꯏꯇꯦ, ꯑꯍꯥꯟꯕ ꯋꯥꯔꯤꯁꯦ ꯁꯤꯅꯤꯀꯣ꯫ ꯑꯗꯨꯒ ꯋꯥꯔꯤꯁꯤꯅ ꯁꯨꯃꯥꯏꯅ ꯇꯧꯕꯅꯦ꯫ ꯁꯤꯁꯨ ꯃꯣꯏꯁꯦ ꯃꯄꯥꯁꯦ ꯑꯃ ꯑꯣꯏꯀꯣ, ꯃꯌꯨꯝ ꯃꯀꯩꯁꯨ ꯑꯗꯨꯝ ꯅꯨꯡꯉꯥꯏ ꯌꯥꯏꯐꯅ, ꯆꯦꯛꯅ ꯑꯗꯨꯝ ꯕꯤꯜꯗꯤꯡ ꯁꯥꯗꯅ ꯈꯣꯠꯇꯅ ꯂꯩ꯫ ꯑꯗꯨꯒ ꯃꯣꯏꯁꯦ ꯃꯆꯥꯅꯨꯄꯥꯁꯦ ꯅꯨꯄꯤꯗꯩ ꯅꯨꯄꯥꯗꯩ ꯃꯊꯟꯇ ꯄꯣꯛꯑꯦꯕ꯫ ꯑꯗꯣ ꯃꯃꯥꯁꯦ ꯅꯥꯕ ꯈꯣꯠꯄ, ꯃꯈ꯭ꯋꯥꯡ ꯅꯥꯕꯁꯨ ꯌꯥꯝ ꯍꯧꯋꯦꯕ꯫ ꯑꯗꯨ ꯍꯧꯕꯅꯤꯅ ꯃꯣꯏꯁꯦ ꯏꯃꯨꯡ ꯃꯅꯨꯡ ꯊꯕꯛꯁꯦ ꯑꯌꯥꯝꯕꯅ ꯃꯤ ꯅꯦꯛꯑ ꯑꯗꯨꯝ ꯁꯨꯍꯜꯂꯦꯕꯀꯣ꯫ ꯑꯗꯩ ꯃꯆꯥꯅꯨꯄꯥꯁꯤꯁꯨ ꯊꯕꯛꯇꯤ ꯋꯥ ꯅꯣꯝꯃꯤ ꯍꯥꯏꯗꯣꯛꯇꯦ, ꯑꯗꯨꯒꯤ ꯃꯥ ꯑꯗꯨꯝ ꯄ꯭ꯔꯥꯏꯚꯦꯠꯀꯤ ꯑꯣꯏꯕ ꯊꯕꯛ ꯑꯃ ꯂꯅꯥꯏꯒꯤ ꯆꯠꯂꯦ꯫ ꯑꯗꯣ ꯑꯌꯨꯛꯁꯦ ꯃꯃꯥꯅ ꯅꯥꯕꯅꯤꯅ ꯃꯃꯥꯁꯤꯅ ꯁꯨꯞꯅꯒꯤ ꯙꯨꯞ ꯀꯛ ꯊꯥꯔꯦꯀꯣ, ꯋꯥꯏ ꯃꯆꯥ ꯑꯃ ꯁꯤꯠꯂꯒ ꯍꯥꯏꯐꯦꯠ, ꯑꯗꯨꯒ ꯃꯥꯅ ꯆꯥꯛ ꯏꯁꯤꯡꯒ ꯊꯣꯡꯉ ꯑꯗꯨꯃꯥꯏꯅ ꯍꯣꯠꯅꯩꯌꯦꯕ꯫ ꯑꯗꯩ ꯃꯄꯥꯁꯤꯅꯁꯨ ꯄꯥꯡꯕ ꯌꯥꯕ ꯑꯗꯨꯝ ꯄꯥꯡꯉꯦꯕꯀꯣ꯫ ꯑꯗꯣ ꯃꯄꯥꯗꯨꯗꯤ ꯑꯣꯐꯤꯁꯇ, ꯀꯩꯅꯣ, ꯑꯌꯥꯝꯕ ꯑꯣꯐꯤꯁꯇ ꯂꯩ, ꯑꯗꯨꯒ ꯑꯗꯨꯝ ꯃꯥꯒꯤ ꯀꯩꯅꯣꯁꯦ, ꯃꯣꯏꯒꯤ ꯊꯕꯛꯁꯤꯁꯨ ꯈꯤꯇꯪ ꯊꯦꯡꯅ ꯑꯗꯨꯝ ꯅꯨꯡꯗꯥꯡ ꯂꯣꯏꯕꯀꯣ꯫ ꯍꯣꯏ, ꯍꯣꯏ꯫ ꯑꯗꯨ ꯌꯨꯝꯗ ꯍꯜꯂꯛꯄꯗ ꯄꯨꯡ 8, 9ꯒ ꯑꯗꯨꯝ ꯇꯥꯏꯌꯦꯕ꯫ ꯑꯗꯨꯃꯥꯏꯅ ꯇꯧꯋꯦ, ꯃꯣꯏꯁꯦ ꯏꯪꯅ ꯆꯤꯛꯅ ꯂꯩꯖꯕꯅꯦ꯫ ꯑꯗ ꯃꯆꯥꯅꯨꯄꯥꯁꯦ ꯃꯇꯝ, ꯃꯌꯨꯝ ꯄꯥꯟ ꯃꯀꯩ ꯄꯥꯟꯕꯩ ꯃꯇꯝꯁꯦ 37ꯃꯨꯛ ꯑꯗꯨꯃꯥꯏꯅ ꯁꯨꯔꯦꯅ꯫ ꯍꯣꯏ, ꯍꯣꯏ꯫ ꯃꯣꯏꯁꯦ ꯅꯨꯄꯤ ꯑꯃ ꯃꯣꯏꯈꯩ ꯑꯍꯜ ꯂꯃꯟꯈꯩ ꯍꯥꯟꯅ ꯄꯥꯎ ꯐꯥꯎꯅꯔꯒ ꯈꯪꯅꯍꯜꯂꯦꯕꯀꯣ꯫ ꯍꯣꯏ, ꯍꯣꯏ꯫ ꯃꯇꯝ ꯈꯔ ꯅꯨꯡꯁꯤꯅꯩ, ꯊꯥ 3ꯃꯨꯛ꯫ ꯃꯕꯥꯅꯤ ꯐꯖꯅ ꯅꯨꯡꯁꯤꯅꯩ꯫ ꯀꯣꯏꯕ ꯈꯣꯠꯄ ꯆꯠꯃꯤꯟꯅꯩ, ꯍꯔꯥꯎ ꯍꯔꯥꯎ꯫ ꯅꯨꯄꯤꯁꯤꯅꯁꯨ ꯅꯨꯄꯥꯁꯦ, "ꯑꯁ, ꯑꯩꯒꯤꯅꯦ ꯍꯥꯏꯕꯗ ꯌꯥꯝ ꯃꯇꯤꯛ ꯆꯥꯅ ꯏꯁꯣꯔꯅ ꯅꯪꯁꯦ ꯊꯦꯡꯅꯍꯟꯕꯤꯔꯦ꯫ ꯑꯩꯁꯦ ꯌꯥꯝ ꯂꯥꯏꯕꯛ ꯐꯕꯤ ꯑꯣꯏꯔꯦ꯫ ꯑꯩꯅ ꯑꯁꯨꯛ ꯀꯨꯏꯅ ꯅꯨꯡꯁꯤꯅꯔꯛꯇꯕꯗꯤ, ꯃꯍꯩꯗ ꯍꯣꯠꯅꯔ ꯂꯩꯔꯛꯄꯗꯤ ꯅꯪ ꯉꯥꯏꯔꯝꯕ ꯇꯥꯔꯦ" ꯀꯥꯏꯅ ꯃꯥ ꯐꯪꯕꯒꯤ ꯌꯥꯝ ꯍꯔꯥꯎꯖꯕꯗꯣ꯫ ꯍꯣꯏ, ꯍꯣꯏ꯫ ꯑꯗꯨꯃꯥꯏꯅ ꯇꯧꯋꯦꯕ꯫ ꯑꯗꯣ ꯍꯔꯥꯎ ꯍꯔꯥꯎ ꯁꯥꯟꯅꯗꯅ, ꯑꯗꯩ ꯅꯨꯄꯥꯁꯤꯁꯨ ꯃꯃꯥꯒ, ꯃꯥ ꯃꯊꯟꯇ ꯅꯨꯄꯤꯗꯩ ꯅꯨꯄꯥꯗꯩ ꯄꯣꯛꯄꯅꯤꯅ ꯃꯃꯥꯁꯨ ꯌꯥꯝ ꯅꯤꯡꯖꯕ ꯃꯃꯥ ꯃꯄꯥꯁꯦꯀꯣ꯫ ꯑꯗꯩ ꯂꯥꯏꯔꯤꯛ ꯂꯥꯏꯁꯨꯗꯣ ꯍꯣꯠꯅꯔꯒ ꯑꯗꯨꯝ ꯏꯃꯨꯡ ꯃꯅꯨꯡꯒꯤ ꯊꯕꯛ ꯏꯟꯈꯥꯡ ꯆꯠꯂꯦ, ꯏꯃꯨꯡ ꯃꯅꯨꯡꯒ ꯆꯠꯃꯤꯟꯅꯕ ꯃꯃꯥ ꯍꯣꯏꯒ꯫ ꯑꯗ ꯃꯃꯥꯟꯅꯕ ꯀꯌꯥ ꯇꯤꯟꯅꯗꯅ ꯈꯣꯠꯇꯅ ꯑꯗꯨꯃꯥꯏꯅ ꯇꯧꯗꯕ ꯑꯣꯏꯕꯀꯣ꯫ ꯅꯤꯁꯥ ꯄꯁꯥ ꯆꯥꯗꯦ, ꯉꯥꯎꯁꯟꯅꯗꯦ, ꯑꯗꯨꯃꯥꯏꯅ ꯃꯣꯏꯁꯦ ꯏꯪꯕ ꯏꯃꯨꯡꯗꯨꯅꯦꯕ꯫ ꯑꯗꯣ ꯃꯣꯏ ꯑꯅꯤꯁꯦ ꯆꯦꯜꯍꯜꯂꯁꯤ, ꯃꯇꯝ ꯆꯥꯔꯦ, ꯍꯥꯏꯕ ꯆꯪꯕ ꯈꯣꯠꯄꯗꯣ ꯀꯣꯏꯊꯣꯛꯑꯅꯤ, ꯑꯗꯨꯒ ꯑꯗꯨꯝ ꯍꯣꯡꯉꯁꯦꯅ ꯇꯧꯔꯒ ꯃꯣꯏꯁꯦ ꯆꯦꯟ ꯆꯣꯡ ꯇꯧꯔꯒ ꯑꯗꯨꯝ ꯂꯨꯍꯣꯡꯉꯦꯕꯀꯣ꯫ ꯍꯣꯏ, ꯍꯣꯏ꯫ ꯑꯗꯣ ꯂꯨꯍꯣꯡꯕꯒꯁꯦ ꯌꯥꯝ ꯍꯔꯥꯎ ꯍꯔꯥꯎ ꯍꯣꯡꯉꯦ꯫ ꯑꯗꯨꯝ ꯃꯥꯒꯤ ꯑꯄꯥꯝꯕ ꯀꯩꯀꯩ ꯖꯇ꯭ꯔꯥ ꯐꯤ ꯁꯤ ꯃꯆꯨ ꯄꯥꯝꯕ, ꯑꯗꯨ ꯄꯥꯝꯕꯅ ꯂꯣꯏ ꯈꯟꯅꯗꯅ ꯌꯥꯝꯅ ꯍꯔꯥꯎ ꯍꯔꯥꯎ ꯍꯣꯡꯉꯤ꯫ ꯂꯨꯍꯣꯡꯕ ꯅꯨꯃꯤꯠ ꯌꯥꯝ ꯍꯔꯥꯎ ꯍꯔꯥꯎ ꯃꯕꯥꯅꯤ ꯋꯥꯔꯤ ꯋꯥꯇꯥꯏ ꯁꯥꯗꯅ ꯄꯟꯊꯨꯡ ꯌꯧꯔꯦꯅ ꯅꯨꯡꯉꯥꯏꯖꯗꯅ ꯌꯥꯝ ꯂꯩꯃꯤꯟꯅꯩꯀꯣ꯫ ꯍꯣꯏ, ꯍꯣꯏ꯫ ꯑꯗꯩ ꯑꯗꯨꯝ ꯂꯨꯍꯣꯡ ꯃꯇꯨꯡ ꯏꯃꯨꯡꯒꯤ ꯊꯕꯛ ꯏꯟꯈꯥꯡ ꯅꯨꯄꯥꯁꯤꯅꯁꯨ ꯄꯥꯡꯁꯤꯜꯂꯤ꯫ ꯃꯕꯥꯅꯤ ꯆꯪꯗꯅ, ꯃꯥꯗꯤ ꯍꯥꯟꯅꯗꯩꯁꯨ ꯅꯨꯄꯥꯁꯤꯅ ꯑꯗꯨꯝ ꯆꯥꯛ ꯏꯁꯤꯡꯁꯤ ꯏꯃꯨꯡꯁꯤꯒꯤ ꯊꯣꯡꯕꯅꯤꯅꯅꯦ꯫ ꯑꯗꯨꯝ ꯃꯃꯥꯁꯤꯅꯁꯨ ꯙꯨꯞ ꯊꯥꯡꯃꯩ ꯀꯠꯅꯕꯒꯤ ꯀꯣꯜ ꯂꯤꯛ ꯁꯤꯟꯕꯤ, ꯃꯧ ꯃꯊꯟꯇꯅ ꯃꯧ ꯂꯥꯛꯑꯦ ꯃꯥꯅ ꯇꯧꯔꯗꯕꯅꯤꯅ ꯊꯥꯗꯣꯛꯇꯦ꯫ ꯑꯗꯨꯝ ꯁꯨꯃꯥꯏꯅ ꯁꯤꯗ ꯀꯠꯂꯣ, ꯁꯤꯗꯅ ꯁꯤ ꯀꯠꯂꯣꯅ ꯃꯣꯏꯗꯤ ꯂꯥꯏ ꯇꯤꯟꯁꯨ ꯌꯥꯝꯃꯦꯕ꯫ ꯑꯗꯩ ꯃꯃꯥꯁꯤꯅꯒꯁꯦ "ꯑꯩ ꯐꯦꯡꯗꯣꯛꯄꯤꯔꯒꯦꯗ", ꯂꯥꯏ ꯀꯣꯟꯁꯦ ꯐꯦꯡꯗꯣꯛꯄꯤꯗꯅ ꯆꯥꯛ ꯏꯁꯤꯡꯃꯛꯇ ꯊꯣꯡꯉꯦ, ꯅꯨꯄꯥꯁꯨ ꯌꯥꯎꯁꯟꯗꯅ, "ꯑꯩꯈꯣꯏ ꯃꯥ ꯍꯣꯏꯗꯤ ꯑꯩꯈꯣꯏꯗꯤ ꯁꯨꯃꯥꯏꯅ ꯊꯣꯡꯕ ꯆꯥꯏ, ꯁꯨꯃꯥꯏꯅ ꯇꯧꯏꯅ" ꯍꯔꯥꯎ ꯍꯔꯥꯎ ꯃꯅꯦꯝꯕꯣꯛꯁꯨ ꯏꯟꯁꯥꯡ ꯁꯦꯝꯗꯅ, ꯑꯗꯩ ꯇꯥꯛꯄꯤꯗꯅ ꯑꯗꯨꯃꯥꯏꯅ ꯍꯔꯥꯎ ꯍꯔꯥꯎ ꯂꯩꯃꯤꯟꯅꯔꯝꯃꯦꯕ꯫ ꯑꯗꯨꯒ ꯃꯥꯒꯤ ꯃꯌꯨꯝ, ꯑꯁ, ꯑꯩꯗꯤ ꯂꯨꯍꯣꯡꯉꯒ ꯍꯌꯦꯡ ꯃꯣꯏꯁꯦ ꯆꯥꯛꯁꯪꯁꯤꯗ ꯃꯥꯏ ꯑꯌꯥꯝꯕꯅ ꯃꯀꯨꯕꯣꯛꯁꯤꯗꯤ ꯑꯣꯐꯤꯁꯇ ꯂꯩꯈꯤꯕꯅꯤꯅ ꯀꯌꯥ ꯌꯥꯎꯗ꯭ꯔꯦꯗꯅꯀꯣ꯫ ꯃꯥꯗꯤ ꯅꯣꯡꯉꯥꯟꯕꯒ ꯑꯗꯨꯝ ꯃꯥꯏ ꯕ꯭ꯔꯦꯛꯐꯥꯁ ꯀꯩꯀꯩꯁꯦ ꯃꯧꯁꯤꯅ "ꯑꯦ, ꯏꯀꯨꯕꯣꯛ ꯆꯠꯇꯣꯔꯦ" ꯍꯥꯏꯕꯒꯤ ꯃꯥ ꯁꯠ ꯁꯠ ꯍꯣꯠꯅꯔꯒ ꯑꯗꯨꯝ ꯃꯄꯥꯒꯤ ꯁꯪꯒꯣꯝ ꯑꯗꯒꯤ ꯕ꯭ꯔꯦꯗ ꯑꯗꯩ ꯀꯩꯀꯩ ꯂꯣꯏꯅꯃꯛ ꯂꯐꯣꯏ ꯀꯩꯀꯩ ꯊꯝꯗꯅ, "ꯕꯕꯥ ꯁꯤꯗ ꯂꯩ, ꯕꯕꯥ ꯆꯠꯂꯗꯣꯏꯔꯥ? ꯑꯗꯨꯒ ꯁꯤꯅ ꯕꯕꯥ ꯍꯣꯔꯦꯟꯗꯤ ꯑꯆꯥꯄꯣꯠ ꯑꯗꯨ ꯂꯩꯔꯛꯑꯣ" ꯀꯥꯏꯅꯀꯣ꯫ ꯃꯥ ꯌꯥꯝ ꯅꯨꯡꯁꯤꯅꯅ ꯐꯖꯅ ꯃꯀꯨꯕꯣꯛꯅ ꯁꯦꯕꯥꯒ ꯐꯖꯅ ꯇꯧꯕꯤꯌꯦ꯫ ꯏꯆꯥꯅꯨꯄꯤ ꯄꯣꯛꯇꯕꯒꯤ ꯑꯋꯥꯕꯁꯦ ꯀꯣꯛꯑꯦ꯫ ꯃꯥꯅ ꯑꯁ ꯀꯌꯥ ꯅꯨꯡꯁꯤꯈ꯭ꯔꯃꯣ ꯌꯦꯡꯉꯣ, ꯃꯧ ꯑꯃꯅꯦꯅ ꯍꯧꯒꯠꯇꯅ, "ꯑꯦ, ꯏꯀꯨꯕꯣꯛꯁꯦ ꯆꯠꯇꯣꯔꯦꯅꯒ ꯇꯧꯖꯔꯤꯁꯦ" ꯀꯥꯏꯅ꯫ ꯑꯗꯩ ꯅꯨꯡꯗꯥꯡꯒꯁꯦ ꯃꯣꯏꯗꯤ, ꯃꯥꯗꯤ ꯊꯦꯡꯅ ꯍꯜꯂꯛꯄꯅꯤꯅ ꯃꯀꯨꯕꯣꯛꯅ, "ꯑꯦ, ꯑꯩ ꯉꯥꯏꯔꯝꯒꯅꯨ, ꯅꯣꯏ ꯑꯗꯨꯝ ꯆꯥꯊꯣꯛꯑꯣꯅ" ꯍꯥꯏꯔꯒ ꯃꯀꯨꯕꯣꯛꯀꯤ ꯆꯥꯛꯃꯥꯏꯁꯦ ꯂꯣꯏꯅ ꯆꯥꯛ ꯏꯟꯁꯥꯡ ꯃꯀꯨꯕꯣꯛꯀꯤ ꯑꯍꯥꯟꯕꯗ ꯂꯣꯏ ꯈꯥꯏꯗꯣꯛꯑ ꯐꯖꯅ ꯊꯝꯈ꯭ꯔꯦꯗꯅ꯫ ꯑꯗꯣ ꯃꯧꯁꯦ ꯑꯗꯨꯝ ꯍꯧꯒꯠꯂꯛꯑꯒꯅꯦ ꯅꯨꯡꯇꯤꯃꯛꯀꯤ ꯑꯗꯨꯝ ꯍꯣꯠꯀꯦꯁꯇꯒꯤ ꯃꯥ ꯃꯈꯨꯝ ꯍꯥꯡꯗꯣꯛꯇꯅ ꯄꯨꯈꯝꯗ ꯑꯃꯨꯛ ꯊꯤꯗꯣꯛꯇꯅ, ꯃꯀꯨꯕꯣꯛ ꯍꯦꯛ ꯍꯜꯂꯛꯑꯦ ꯍꯥꯏꯕꯒꯤ ꯒꯦꯠ ꯃꯅꯦꯝꯕꯣꯛꯁꯤꯅ ꯍꯥꯡꯈ꯭ꯔꯒ ꯒꯥꯔꯤ ꯊꯧꯖꯤꯜꯂꯛꯄ ꯇꯥꯈ꯭ꯔꯗꯤꯅꯦ, ꯃꯥ ꯂꯣꯏꯅ, "ꯕꯕꯥ ꯍꯜꯂꯛꯑꯕꯣ? ꯑꯗꯨ ꯁꯤ ꯕꯕꯥ ꯉꯁꯤ ꯏꯟꯁꯥꯡꯁꯦ ꯍꯥꯎꯗꯣꯔꯤꯕ ꯈꯪꯗꯦ" ꯀꯥꯏꯅ ꯍꯦꯛ ꯃꯀꯨꯕꯣꯛꯅ ꯆꯥꯛ ꯆꯥꯕ ꯂꯣꯏꯗ꯭ꯔꯤꯐꯥꯎ, "ꯍꯥꯎꯕ꯭ꯔꯥ?" ꯀꯥꯏꯅ, "ꯗꯗꯥ ꯑꯟꯇꯥ ꯊꯣꯡꯉꯤꯅꯦ" ꯀꯥꯏꯅ ꯑꯁ ꯌꯥꯝ ꯍꯔꯥꯎ ꯍꯔꯥꯎ ꯂꯩꯌꯦꯕꯀꯣ꯫ ꯑꯗ ꯃꯀꯨꯕꯣꯛꯁꯤꯅ ꯌꯥꯝꯅ ꯅꯨꯡꯉꯥꯏꯖꯕ, "ꯑꯣ, ꯁꯤ ꯑꯣꯏꯔꯦ ꯃꯤꯑꯣꯏꯕꯒꯤ ꯏꯆꯥ ꯏꯃꯧ ꯊꯤꯔꯛꯄꯒꯤ ꯅꯨꯡꯉꯥꯏꯕ ꯍꯥꯏꯕꯁꯦ, ꯑꯩꯒꯤ ꯏꯃꯧꯁꯤꯅ ꯏꯃꯨꯡꯁꯦ ꯄꯨꯡꯂꯥꯡ ꯍꯦꯛ ꯂꯥꯡꯍꯜꯂꯦ, ꯄꯨꯡꯊꯜ ꯍꯦꯛ ꯊꯜꯍꯜꯂꯦ" ꯀꯥꯏꯅꯀꯣ꯫ ꯋꯥꯔꯤꯒꯁꯦ ꯁꯥꯏꯌꯦꯕ꯫ ꯑꯗꯩ ꯇꯤꯚꯤꯒ ꯃꯣꯏ ꯄꯨꯂꯞ ꯌꯦꯡꯃꯤꯟꯅꯗꯅ ꯇꯧꯋꯦꯕꯀꯣ꯫ ꯑꯗꯩꯗꯤ ꯃꯀꯨꯕꯣꯛꯁꯤꯅꯕꯨ ꯑꯣꯐꯤꯁꯇ, "ꯑꯁ, ꯐꯈ꯭ꯔꯦ ꯅꯨꯄꯤꯗꯣ, ꯑꯩ ꯅꯨꯄꯤꯅꯕꯨ ꯑꯩ ꯍꯜꯂꯛꯄꯗꯅꯦ ꯅꯣꯡꯇ ꯍꯧꯒꯠꯂꯛꯇꯦ꯫ ꯍꯣꯠꯀꯦꯁꯇ ꯊꯝꯃꯝꯃꯦ, ꯅꯣꯏ ꯕꯕꯥꯅ ꯑꯗꯨꯝ ꯆꯥꯔꯣꯀꯣꯅ" ꯇꯧꯋꯦ꯫ ꯏꯃꯧꯗꯨꯅꯗꯤꯅꯦ ꯏꯆꯥꯗꯧꯅ ꯍꯧꯒꯠꯂꯒ ꯁꯦꯕꯥ ꯁꯦꯕꯤ ꯊꯤꯗꯅ ꯈꯣꯠꯇꯅ, ꯑꯩꯅ ꯆꯥꯛ ꯆꯥ ꯂꯣꯏꯗ꯭ꯔꯤꯕ, "ꯕꯕꯥ ꯍꯥꯎꯕ꯭ꯔꯥ ꯑꯗꯨ ꯇꯧꯕ꯭ꯔꯥꯅ?" ꯄꯨꯔꯥ ꯏꯆꯥ ꯅꯤꯉꯣꯜꯅꯤ꯫ ꯑꯗꯩ ꯑꯩꯅ ꯆꯠꯂꯝꯗꯥꯏꯗ ꯆꯦꯟꯊꯣꯔꯛꯀꯅꯤ, "ꯕꯕꯥ ꯑꯗꯨ ꯂꯩꯔꯛꯑꯣ, ꯑꯗꯨ ꯂꯩꯔꯛꯑꯣꯅ" ꯇꯧꯅꯤ꯫ ꯑꯗꯩ ꯑꯩꯅ ꯍꯜꯂꯛꯄꯗꯅꯦ ꯑꯩꯅ ꯑꯆꯥꯄꯣꯠ ꯇꯥꯞ ꯇꯥꯞ ꯂꯥꯛꯇꯅ ꯇꯦꯕꯜꯁꯤꯅ ꯑꯩꯅ ꯆꯥꯛ ꯆꯥꯅꯤ, ꯃꯥꯅ ꯑꯆꯥꯄꯣꯠꯁꯦ ꯆꯥ ꯂꯩꯅꯤ꯫ "ꯏꯃꯥ, ꯕꯕꯥꯅ ꯉꯁꯤ ꯑꯆꯥꯄꯣꯠꯁꯤ ꯂꯩꯔꯛꯏꯁꯦ ꯍꯥꯎꯋꯦ, ꯏꯃꯥ ꯅꯪ ꯆꯥꯎꯅ" ꯇꯧꯗꯅ ꯏꯃꯨꯡꯁꯦ ꯄꯨꯡꯂꯥꯡ ꯍꯦꯛ ꯂꯥꯡꯉꯦ ꯑꯩꯈꯣꯏ ꯏꯃꯨꯡꯁꯦ ꯀꯥꯏꯅ ꯋꯥꯔꯤ ꯁꯥꯖꯩꯌꯦꯕꯀꯣ꯫ ꯑꯗꯩꯗꯤ ꯃꯧꯁꯤꯅꯁꯨ ꯃꯣꯏ ꯃꯃꯥ ꯃꯆꯥ ꯃꯣꯏꯈꯩ ꯆꯥꯛꯁꯪꯗ ꯏꯟꯖꯥꯡ ꯅꯥꯄꯤ ꯁꯦꯝꯃ ꯈꯣꯠꯂꯒ ꯆꯥꯛ ꯏꯁꯤꯡ ꯊꯣꯡꯃꯤꯟꯅꯕꯗ, "ꯑꯁ, ꯑꯩꯗꯤ ꯏꯃꯥ ꯍꯌꯦꯡꯋꯥꯏꯅꯦ ꯌꯨꯝ ꯄꯥꯜꯂꯀꯥꯟꯗ ꯑꯁ ꯑꯩꯈꯣꯏ ꯏꯃꯥ ꯕꯕꯥ ꯑꯗꯩꯗꯤ ꯏꯆꯤꯟ ꯏꯅꯥꯎ ꯀꯥꯏꯅꯕꯒꯤ ꯑꯁ ꯑꯩꯗꯤ ꯌꯥꯝ ꯅꯨꯡꯉꯥꯏꯔꯣꯏ, ꯑꯩ ꯉꯝꯗꯧ ꯃꯥꯟꯗꯦꯒ ꯈꯜꯂꯝꯃꯦ꯫ ꯑꯗꯣ ꯍꯧꯖꯤꯛꯇꯤ ꯄꯨꯡꯀꯥꯎ ꯀꯥꯎꯔꯦ, ꯁꯤꯗ ꯂꯩꯕꯅ ꯍꯦꯟꯅ ꯅꯨꯡꯉꯥꯏ, ꯅꯣꯏꯒ ꯍꯦꯟꯅ ꯍꯦꯟꯅ ꯃꯣꯠ ꯆꯥꯅꯩ" ꯀꯥꯏꯅ꯫ ꯑꯗꯣ ꯑꯩꯈꯣꯏ ꯗꯗꯥꯅꯅꯦ ꯑꯩꯁꯦ ꯏꯅꯝꯃꯒꯤ ꯑꯉꯥꯡ ꯄꯣꯛꯄꯒꯤ ꯑꯉꯥꯡ ꯅꯤꯡꯊꯥ ꯁꯨꯍꯜꯂꯦꯕꯀꯣ, ꯑꯗꯨꯒ ꯁꯦꯡꯉꯤꯒ ꯁꯦꯡꯗꯦꯒ ꯐꯨꯗꯣꯏꯅꯤ, ꯑꯗꯩ ꯀꯩꯅꯣꯝ ꯇꯧꯕꯩꯁꯨ ꯐꯨꯅꯤ, ꯉꯥꯡꯅꯤ꯫ ꯑꯁ, ꯑꯩꯈꯣꯏ ꯗꯗꯥꯁꯤꯅꯗ, ꯑꯗꯩ ꯑꯩꯈꯣꯏ ꯕꯕꯥꯅ ꯑꯃꯨꯛ ꯂꯥꯎꯁꯜꯂꯛꯀꯅꯤ, ꯀꯩꯅꯣꯝ ꯇꯧꯕꯩꯁꯨ, ꯑꯗꯩ ꯏꯃꯥꯅ ꯑꯃꯨꯛ ꯌꯥꯍꯧ ꯊꯦꯡꯉꯦ, ꯊꯕꯛ ꯍꯩꯒ ꯍꯩꯇꯦꯒ꯫ ꯁꯤꯗꯗꯤ ꯏꯃꯥꯅ ꯐꯖꯅ ꯇꯥꯛꯄꯤ, ꯑꯗꯩ ꯗꯗꯥꯅꯁꯨ ꯆꯥꯛ ꯏꯁꯤꯡ ꯊꯣꯡꯕꯗ ꯂꯣꯏ ꯇꯥꯛꯄꯤ, ꯌꯥꯎꯁꯟꯕꯤꯔꯛꯏ꯫ ꯑꯩꯈꯣꯏꯒꯤꯗꯤꯅꯦ ꯑꯝꯇ ꯇꯥꯛꯄꯤꯕ ꯅꯠꯇꯦ, ꯑꯗꯩ ꯍꯩꯇꯦ, ꯍꯥꯎꯇꯦ, ꯃꯍꯤ ꯂꯥꯡꯉꯦꯅ ꯑꯩꯈꯣꯏ ꯗꯗꯥꯗꯣ ꯂꯪꯈꯥꯏꯗꯣꯏꯅꯦ ꯍꯦꯛꯇ꯫ ꯑꯗꯨꯅ ꯑꯁ ꯌꯥꯝ ꯅꯨꯡꯉꯥꯏꯇꯦ, ꯌꯨꯝꯗ ꯍꯦꯟꯅ ꯅꯨꯡꯉꯥꯏ ꯀꯥꯏꯅ ꯃꯣꯏꯁꯦ ꯅꯣꯛꯑꯦꯕ ꯍꯔꯥꯎ ꯍꯔꯥꯎꯀꯣ꯫ ꯑꯗꯩ ꯅꯨꯡꯊꯤꯟꯒꯁꯦ ꯍꯩ ꯔꯥ ꯆꯥꯃꯤꯟꯅꯗꯅ ꯃꯅꯦꯝꯕꯣꯛꯀ ꯃꯕꯥꯅꯤ ꯉꯥꯏꯍꯥꯛ ꯉꯥꯏꯍꯥꯛ ꯇꯨꯝꯅꯧꯔꯒ, ꯑꯗꯩ ꯃꯆꯥꯅꯨꯄꯥꯁꯨ ꯑꯃꯨꯛ ꯑꯣꯐꯤꯁ ꯆꯠꯄꯅꯤꯅ, ꯑꯗꯨꯃꯥꯏꯅ ꯍꯩ ꯔꯥꯒ ꯆꯥꯃꯤꯟꯅꯗꯅ ꯃꯕꯥꯅꯤꯁꯦ ꯃꯅꯦꯝ ꯃꯧ ꯋꯥꯔꯤ ꯋꯥꯇꯥꯏ ꯁꯥꯗꯅ ꯑꯗꯨꯃꯥꯏꯅ ꯊꯥꯃꯨꯛꯇꯤ ꯌꯥꯝ ꯐꯖꯅ ꯂꯩꯔꯝꯃꯦꯕ ꯃꯧꯁꯦꯀꯣ꯫ ꯀꯔꯤꯝꯐꯥꯎ ꯃꯉꯣꯟꯗ ꯀꯩꯅꯣ ꯎꯕ ꯐꯪꯗꯦꯕ, ꯃꯥꯒꯤ ꯃꯑꯣꯡ ꯃꯇꯧ ꯅꯨꯡꯉꯥꯏꯇꯕꯁꯦꯀꯣ꯫ ꯑꯗꯨꯒ ꯃꯥꯁꯦ ꯈꯔ ꯂꯩꯔꯒꯗꯤ ꯁꯨꯃꯥꯏꯅ ꯇꯧꯔꯛꯑꯦꯕ, ꯃꯁꯥꯁꯦ ꯅꯨꯡꯉꯥꯏꯇꯦ, ꯅꯨꯡꯉꯥꯏꯇꯦ ꯁꯨꯝ ꯍꯥꯏꯕ꯫ "ꯑꯩ ꯏꯁꯥ ꯅꯨꯡꯉꯥꯏꯇꯦ, ꯑꯩ ꯀꯣꯛ ꯅꯨꯡꯉꯥꯏꯇꯦ, ꯑꯩ ꯉꯁꯤꯗꯤ ꯍꯧꯒꯠꯂꯔꯣꯏ, ꯇꯨꯃꯤꯟꯅ ꯑꯝꯇ ꯇꯨꯝꯒꯦ" ꯍꯦꯛꯇ ꯍꯥꯏꯕ꯫ ꯑꯗꯩ ꯃꯅꯦꯝꯕꯣꯛꯅ, "ꯑꯦ, ꯅꯪ ꯅꯨꯡꯉꯥꯏꯇ꯭ꯔꯁꯨꯅꯦ, ꯅꯪ ꯍꯧꯒꯠꯂꯒ ꯅꯪ ꯆꯥꯒꯗꯕ ꯊꯛꯀꯗꯕ ꯈꯔꯗꯤ ꯆꯥꯎ, ꯅꯠꯇ꯭ꯔꯗꯤ ꯅꯁꯥꯗꯣ ꯅꯨꯡꯉꯥꯏꯇꯦꯅ ꯁꯨꯝ ꯇꯨꯝꯁꯤꯜꯂꯗꯤ ꯅꯪ ꯌꯥꯔꯣꯏ" ꯍꯥꯏ꯫ "ꯏꯃꯥ, ꯑꯩ ꯀꯔꯤꯝ ꯆꯥꯅꯤꯡꯗꯦ" ꯍꯥꯏꯕ꯫ ꯑꯗꯩ ꯃꯥꯏ ꯅꯨꯄꯥꯁꯤꯅ, "ꯂꯥꯛꯑꯣ, ꯅꯪ ꯁꯪꯒꯣꯝꯗꯤ ꯊꯛꯆꯔꯨ ꯂꯥꯛꯑꯣ, ꯏꯃꯥꯏ ꯃꯃꯥꯡꯗ ꯏꯀꯥꯏ ꯅꯪ ꯁꯨꯝ ꯑꯗꯨꯃꯥꯏꯅ ꯇꯨꯝꯁꯤꯜꯂ ꯂꯩꯕꯗꯣ"꯫ "ꯑꯁ, ꯋꯥ ꯌꯥꯝ ꯉꯥꯡꯉꯛꯀꯅꯨ, ꯑꯩ ꯁꯥꯎꯔꯛꯀꯅꯤ, ꯅꯪ ꯁꯨꯝ ꯆꯒꯠ ꯆꯒꯠ ꯉꯥꯡꯉꯗꯤ ꯑꯩ ꯁꯥꯎꯔꯛꯀꯅꯤ, ꯅꯪ ꯆꯠꯀꯗꯧꯕ ꯆꯠꯂꯣ" ꯍꯥꯏꯕ ꯍꯧꯒꯠꯂꯛꯑꯦꯕꯀꯣ꯫ ꯑꯗꯩꯗꯤ ꯃꯥꯁꯦ ꯑꯣꯐꯤꯁ ꯍꯜꯂꯛꯑꯐꯥꯎꯒ ꯇꯨꯝꯁꯤꯜꯂ ꯑꯗꯨꯝ ꯂꯩꯔꯝꯕ, ꯕ꯭ꯔꯁꯁꯨ ꯇꯧꯗꯕ, ꯀꯔꯤꯝ ꯆꯥꯅꯤ ꯊꯛꯅꯤꯁꯨ ꯈꯪꯗꯕ꯫ ꯃꯅꯦꯝꯕꯣꯛꯁꯤꯅꯁꯨꯅꯦ ꯄꯨꯈꯠꯂꯒꯐꯥꯎ, ꯃꯅꯦꯝꯕꯣꯛꯁꯤꯗꯤ ꯃꯈ꯭ꯋꯥꯡꯁꯦ ꯌꯥꯗꯕꯒꯤ ꯃꯥꯗꯤ ꯃꯣꯏꯒꯤ ꯐꯥꯔꯁ ꯐ꯭ꯂꯣꯔꯗ ꯑꯣꯏꯅ ꯂꯩꯔꯕꯅꯦꯕ, ꯃꯈꯥꯗ꯫ ꯋꯥꯏ ꯇꯩꯕ ꯈꯣꯠꯄ, ꯁꯤꯠꯄ ꯁꯦꯡꯕꯒꯁꯦ ꯌꯥꯝ ꯀꯥ ꯍꯦꯟꯅ ꯇꯧꯗ꯭ꯔꯕꯅꯦꯕ꯫ ꯑꯗꯨꯒ ꯑꯗꯨꯐꯥꯎꯗ ꯃꯥꯗꯤ ꯀꯥꯈꯠꯄꯁꯦ ꯃꯥꯗꯤ ꯉꯝꯗ꯭ꯔꯦꯕ꯫ ꯑꯗꯨꯐꯥꯎ ꯃꯥꯅꯦ ꯉꯝꯗ ꯉꯝꯗꯅꯦ, "ꯑꯦ, ꯃꯧꯁꯤꯅ ꯅꯥꯗꯦ, ꯍꯟꯅ ꯌꯦꯡꯗꯦ ꯍꯥꯏꯈꯤꯅꯦꯅ" ꯆꯠꯂꯒ ꯃꯥꯅ ꯄꯤꯌꯦꯕ꯫ "ꯑꯦ, ꯁꯦ, ꯃꯧ, ꯁꯪꯒꯣꯝꯁꯦ ꯊꯛꯆꯜꯂꯣ, ꯕ꯭ꯔꯦꯗꯁꯤꯒ ꯆꯥꯁꯜꯂꯣ, ꯁꯦ, ꯅꯆꯤꯟꯗꯣ ꯐꯨꯗꯨꯛ ꯐꯨꯗꯨꯛ ꯇꯦꯡꯊꯣꯛꯈꯣ" ꯍꯥꯏꯅ ꯍꯥꯏꯔꯒ ꯑꯗꯨꯃꯥꯏꯅ ꯇꯧꯕꯁꯦ, "ꯑꯩ ꯆꯥꯅꯤꯡꯗꯦ ꯏꯃꯥ, ꯆꯥꯅꯤꯡꯗꯦ" ꯑꯗꯨꯝ ꯍꯥꯏꯕ꯫ "ꯑꯦ, ꯅꯪ ꯍꯧꯖꯤꯛ ꯆꯥꯅꯤꯡꯗ꯭ꯔꯁꯨ ꯉꯥꯏꯍꯥꯛ ꯂꯩꯔ ꯆꯥꯎꯅ" ꯄꯤꯔꯝꯕꯁꯦ, ꯅꯨꯡꯊꯤꯟ ꯀꯥꯈꯠꯂꯨꯕꯗ ꯂꯩꯔꯝꯕ꯫ ꯑꯗꯩꯅꯦ, ꯃꯀꯨꯕꯣꯛ ꯍꯜꯂꯛꯑꯦ ꯍꯥꯏꯔꯗꯤ, ꯃꯥꯁꯦ ꯍꯧꯒꯠꯂꯛꯑꯒ ꯃꯥꯒꯤ ꯊꯤꯐꯝ ꯈꯣꯠꯄꯗꯤ ꯊꯤꯔꯝꯃꯒ, ꯋꯥ ꯉꯥꯡꯗꯅ ꯈꯣꯠꯇꯅꯗꯤ ꯉꯥꯋꯥꯏꯗꯧꯅ ꯂꯩꯇ꯭ꯔꯦꯕ꯫ "ꯕꯕꯥ, ꯅꯪ ꯑꯗꯨꯝ ꯆꯥꯔꯣꯀꯣ, ꯑꯩ ꯏꯁꯥꯁꯦ ꯅꯨꯡꯉꯥꯏꯇꯦ" ꯍꯥꯏꯔꯒꯅꯦ, ꯇꯨꯝꯕ ꯆꯪꯈꯤꯕ꯫ ꯑꯗꯒꯤꯗꯤ ꯃꯥꯏ ꯅꯨꯄꯥꯗꯨꯅ, "ꯆꯥꯛ ꯆꯥꯁꯤ ꯂꯥꯎ, ꯆꯥꯛ ꯆꯥꯁꯤ ꯂꯥꯎ, ꯅꯪ ꯑꯌꯨꯛꯁꯨ ꯀꯔꯤꯝ ꯆꯥꯍꯧꯗꯦ, ꯏꯃꯥꯅ ꯁꯪꯒꯣꯝ ꯄꯤꯕꯁꯨ ꯆꯥꯗꯦꯌꯦ, ꯅꯁꯛꯀꯅꯤ, ꯂꯥꯎꯅ" ꯀꯧꯕꯁꯦ ꯍꯦꯛꯇ ꯁꯥꯎꯕ꯫ ꯑꯗꯩ ꯃꯅꯦꯝꯕꯣꯛꯁꯤꯅ ꯀꯧꯔꯦꯗꯅ, ꯀꯧꯗꯦ꯫ ꯏꯅꯦꯝꯕꯣꯛꯇꯨꯅ ꯑꯩ ꯅꯥꯏ ꯍꯥꯏꯔ ꯋꯥꯍꯩ ꯑꯃꯐꯥꯎ ꯍꯥꯏꯗꯦ ꯍꯥꯏꯈꯤꯅꯦꯅꯀꯣ ꯀꯧꯖꯩ꯫ ꯑꯗꯨꯁꯨꯅꯦ ꯁꯥꯎꯔꯤ ꯁꯥꯎꯔꯤ ꯀꯨꯝꯊꯔꯛꯑꯒꯅꯦ ꯆꯥꯛꯁꯦ ꯃꯃꯤꯡꯒꯤ ꯑꯣꯏꯅ ꯆꯥꯛꯈꯣꯝ ꯑꯃ ꯑꯅꯤꯈꯛ ꯆꯥꯕ꯫ ꯑꯗꯨꯒ ꯂꯣꯏ ꯍꯩꯗꯣꯛꯑꯒꯅꯦ ꯃꯥꯏ ꯁꯔꯨꯛꯇꯨꯈꯛ ꯀꯣꯟꯁꯦ ꯐꯦꯡꯉꯝꯃꯒꯅꯦ, "ꯏꯃꯥ, ꯑꯩ ꯇꯣꯛꯑꯒꯦ"ꯅ ꯍꯥꯏꯔꯒꯅꯦ ꯑꯗꯨꯈꯛ ꯐꯦꯡꯉꯝꯃ ꯆꯠꯈꯤꯕ꯫ ꯉꯥꯏꯁꯨ ꯉꯥꯏꯗꯕꯀꯣ꯫ ꯑꯗꯣ ꯐꯃꯨꯡꯗꯇ ꯂꯩꯕ꯫ ꯍꯩꯁ, ꯃꯥꯏꯁꯤꯗꯤ ꯀꯩꯅꯣꯝ ꯇꯧꯔꯦꯍꯦ ꯁꯤꯗꯤꯅ 5ꯅꯤ 10ꯅꯤ ꯁꯨꯖꯜꯂꯛꯑꯦꯕ ꯑꯗꯨꯃꯥꯏꯅ ꯇꯧꯕꯁꯦ꯫ ꯀꯔꯤꯅꯣ ꯁꯤꯗꯤ ꯃꯥꯏꯁꯤꯗꯤ? ꯃꯁꯤ ꯗꯥꯛꯇꯔꯗ ꯑꯝꯇꯪ ꯌꯦꯡꯊꯣꯛꯎꯕꯅ ꯐꯅꯤ ꯃꯁꯦ꯫ ꯑꯗ ꯃꯥ ꯃꯀꯣꯛ ꯅꯨꯡꯉꯥꯏꯇꯦꯗ ꯍꯥꯏ, ꯑꯗꯩ ꯍꯧꯗꯣꯛꯎꯔꯦ, ꯁꯥꯎꯏꯅ꯫ ꯑꯗꯩ ꯑꯃꯨꯛ ꯃꯥꯅ ꯁꯨꯛꯍꯥꯏ ꯍꯥꯏꯗꯕ ꯋꯥꯍꯩ ꯈꯔꯁꯨ ꯍꯥꯏꯕ ꯍꯧꯒꯠꯂꯛꯑꯦꯕ꯫ ꯆꯥꯛ ꯆꯥꯎ ꯈꯣꯠꯂꯣꯅ ꯊꯦꯝꯅꯕꯁꯤꯗꯅꯦ, "ꯅꯣꯏ ꯁꯨꯝ ꯆꯥꯎ ꯆꯥꯎ ꯁꯨꯝ ꯍꯥꯏꯔꯗꯤ ꯑꯩ ꯁꯤꯖꯈꯤꯖꯅꯤ, ꯑꯩ ꯁꯤꯈꯣꯔꯥ? ꯆꯥꯛ ꯆꯥꯛ ꯉꯥꯡꯉꯛꯀꯅꯨ" ꯀꯥꯏꯅ ꯇꯧꯈꯠꯂꯛꯑꯦꯕ꯫ ꯋꯥꯁꯦ ꯉꯥꯡꯅꯕ ꯌꯥꯗꯕ, ꯀꯧꯏ ꯈꯨꯝꯃꯤ ꯇꯥꯗꯕꯤ, ꯑꯗꯨꯃꯥꯏꯅ ꯁꯨꯝ ꯇꯧꯕ꯫ ꯑꯗꯨꯒ ꯃꯕꯥꯅꯤꯒꯤꯗꯤ ꯁꯨꯝ ꯃꯥꯅ ꯑꯗꯨꯝ ꯅꯨꯄꯥꯁꯤꯅ ꯇꯨꯝꯕ ꯍꯤꯞꯄꯗ ꯃꯥꯒꯤ ꯌꯨꯝꯕꯥꯟ ꯃꯔꯤ ꯊꯝꯕꯗꯤ ꯑꯗꯨꯒꯨꯝꯕꯗꯤ ꯑꯃꯨꯛ ꯅꯨꯄꯤꯁꯤꯅ ꯀꯩꯁꯨ ꯍꯥꯏꯗꯦꯕꯀꯣ꯫ ꯑꯗꯨꯝꯕꯗꯗꯤ ꯑꯩ ꯑꯗꯨꯝꯕꯗꯤ ꯍꯥꯏꯗꯕ꯫ ꯑꯗꯨꯒ ꯋꯥ ꯉꯥꯡꯕ ꯈꯣꯠꯄ, ꯆꯥꯎ ꯊꯛꯑꯣ ꯁꯤ ꯁꯨꯛꯌꯥ ꯌꯥꯗꯕ, ꯇꯨꯝꯁꯜꯂꯒꯗ ꯂꯩꯕ, ꯍꯧꯒꯠꯂꯨ ꯈꯣꯠꯂꯨ ꯉꯥꯡꯈꯩ ꯀꯩꯅꯣ ꯃꯌꯥꯝꯁꯦ ꯑꯝꯇ ꯇꯧ ꯌꯥꯗꯕ꯫ ꯑꯗꯩ ꯁꯦꯝꯁꯦ ꯈꯥꯏꯔ ꯄꯤꯁꯜꯂꯦꯗꯅ, ꯆꯥꯎ ꯌꯥꯗꯕꯤ꯫ ꯆꯥꯎ ꯍꯥꯏꯕꯁꯤꯗ ꯃꯉꯣꯟꯗ ꯑꯋꯥꯕ ꯑꯣꯏꯕ꯫ ꯑꯗꯩꯗꯤ ꯃꯣꯏꯅ ꯗꯥꯛꯇꯔ ꯆꯠꯁꯤ ꯍꯥꯏꯕꯁꯨ ꯁꯨꯛꯌꯥ ꯌꯥꯗꯕ꯫ "ꯅꯪ ꯇꯧꯅꯨ, ꯅꯪꯅ ꯅꯨꯡꯉꯥꯏꯇ꯭ꯔꯤꯕꯗꯣ ꯀꯔꯤꯅꯣ? ꯑꯩꯈꯣꯏꯗ ꯐꯖꯅ ꯍꯥꯏꯌꯨ, ꯅꯪ ꯍꯥꯟꯅ ꯁꯨꯃꯥꯏꯅ ꯇꯧꯔꯝꯗꯦ, ꯅꯪ ꯐꯖꯅ ꯍꯥꯏꯌꯨ, ꯅꯪꯅ ꯅꯨꯡꯉꯥꯏꯇꯕꯁꯦ ꯀꯔꯤꯅꯣ? ꯂꯩꯃꯤꯟꯅꯕꯗ ꯅꯪꯅ ꯁꯨꯃꯥꯏꯅ ꯇꯧꯔꯗꯤ ꯑꯩꯈꯣꯏꯁꯦ ꯀꯃꯥꯏꯅ ꯇꯧꯗꯣꯏꯅꯣ?"ꯅ ꯃꯅꯦꯝꯕꯣꯛꯁꯤꯅꯁꯨ ꯌꯥꯝ ꯍꯪꯉꯤ, ꯃꯥꯏ ꯅꯨꯄꯥꯁꯤꯅꯁꯨ ꯌꯥꯝ ꯍꯪꯉꯤ꯫ "ꯆꯥꯛ ꯆꯥꯛ ꯉꯥꯡꯉꯛꯀꯅꯨ, ꯇꯥꯅꯤꯡꯗꯦ꯫ ꯃꯤ ꯑꯝꯇ ꯃꯈꯣꯟ ꯇꯥꯅꯤꯡꯗꯦ, ꯑꯩ ꯇꯨꯃꯤꯟꯅ ꯑꯝꯇ ꯂꯩꯍꯜꯂꯣ", ꯁꯨꯝ ꯍꯥꯏꯕ꯫ ꯑꯗꯩꯗꯤ ꯃꯥꯁꯤꯅ, ꯃꯣꯏꯁꯤꯅ ꯅꯝꯗꯅ ꯅꯣꯡꯃꯗꯤ ꯗꯥꯛꯇꯔ ꯆꯠꯂꯨꯁꯦꯅ ꯄꯨꯔꯦꯕꯀꯣ꯫ ꯑꯗꯩ ꯗꯥꯛꯇꯔ ꯆꯠꯂꯨꯁꯦꯅ ꯄꯨꯔꯦ꯫ ꯑꯗꯩ ꯗꯥꯛꯇꯔꯁꯤꯅ ꯍꯪꯉꯦ꯫ ꯑꯗ "ꯀꯩꯁꯨ ꯇꯧꯗꯦ, ꯑꯩ ꯀꯩꯁꯨ ꯃꯔꯝ ꯂꯩꯇꯦ" ꯑꯗꯨꯝ ꯍꯥꯏꯕ꯫ ꯑꯗꯩ ꯗꯥꯛꯇꯔꯁꯤꯅ ꯉꯥꯡꯉꯦ, ꯃꯥꯏ ꯃꯊꯧꯁꯦ ꯀꯩꯀꯩ ꯇꯧꯋꯦꯅ ꯍꯪꯕꯗ, "ꯍꯥꯟꯅꯗꯤ ꯁꯨꯃꯥꯏ ꯁꯨꯃꯥꯏꯅ ꯂꯣꯏ ꯇꯧꯔꯝꯃꯤ, ꯃꯥꯁꯨ ꯍꯧꯒꯠꯇꯅ ꯑꯩꯁꯨ ꯌꯥꯎꯁꯜꯂꯤ, ꯁꯨꯃꯥꯏꯅ ꯂꯣꯏ ꯇꯧꯋꯦ꯫ ꯑꯗꯣ ꯍꯧꯖꯤꯛꯇꯤ ꯃꯥꯁꯦ ꯍꯧꯒꯠꯂꯛꯑꯣꯁꯨ ꯌꯥꯗꯦ, ꯙꯨꯞ ꯊꯥꯡꯃꯩ ꯀꯠꯂꯣꯁꯨ ꯌꯥꯗꯦ, ꯆꯥꯛ ꯆꯥꯎꯑꯣꯁꯨ ꯌꯥꯗꯦ꯫ ꯆꯥꯛꯁꯤꯕꯨꯗꯤ ꯃꯥ ꯊꯣꯡꯉꯦ, ꯑꯗꯨꯑꯣꯏꯁꯨ ꯐꯖꯅ ꯆꯥꯛ ꯆꯪꯅ ꯆꯥꯕ ꯌꯥꯅꯕ ꯊꯣꯡꯗ꯭ꯔꯦ, ꯃꯃꯤꯡꯒꯤ ꯑꯣꯏꯅ ꯊꯣꯡꯉꯦ꯫ ꯑꯗꯩ ꯃꯥ ꯃꯁꯥꯁꯦ ꯆꯥꯛ ꯆꯥ ꯌꯥꯗꯦ, ꯆꯥꯛꯈꯣꯝ ꯑꯃꯈꯛꯀꯗꯤ ꯆꯥꯏ꯫ ꯑꯗꯨꯅ ꯑꯩꯈꯣꯏꯁꯨ ꯑꯋꯥꯕ ꯑꯃ ꯑꯣꯏꯔꯦꯅꯅꯦ ꯃꯥꯁꯦ ꯍꯥꯏꯔꯦꯕꯀꯣ꯫ ꯑꯗꯩꯗꯤ ꯀꯩꯅꯣ ꯇꯧꯔꯦ, ꯃꯥꯁꯤ ꯀꯃꯥꯏꯅ ꯇꯧꯒꯦꯗ, ꯃꯥꯁꯤꯅ ꯗꯥꯛꯇꯔꯁꯤꯅ ꯉꯥꯡꯉꯦꯕ, ꯊꯕꯛ ꯁꯨꯅꯤꯡꯗ ꯇꯧꯔꯤꯅꯦ꯫ ꯅꯪ ꯉꯥꯎꯁꯟꯅꯕꯅꯦ, ꯅꯥꯁꯟꯅꯕꯅꯦ꯫ ꯅꯪ ꯃꯔꯝꯁꯨ ꯍꯥꯏꯌꯨ, ꯑꯃꯗꯤ ꯂꯩꯐꯝ ꯊꯣꯛꯇ꯭ꯔꯣ? ꯍꯧꯔꯛꯐꯝ ꯑꯃꯗꯤ, ꯅꯪ ꯋꯥꯈꯜ ꯅꯨꯡꯉꯥꯏꯇꯕꯩ ꯑꯣꯏꯔꯁꯨ, ꯅꯁꯥ ꯅꯨꯡꯉꯥꯏꯇꯕꯩ ꯑꯣꯏꯔꯁꯨ, ꯑꯗꯨ ꯍꯥꯏꯌꯣꯁꯨ ꯌꯥꯗꯦ, ꯆꯥꯎꯊꯣꯛꯑꯁꯨ ꯌꯥꯗꯦ꯫ ꯅꯪ ꯅꯁꯥ ꯅꯁꯥ ꯅꯥꯍꯟꯒꯦ ꯍꯥꯏꯔꯣ? ꯊꯕꯛ ꯁꯨꯅꯤꯡꯗ ꯇꯧꯔꯤꯅꯦ, ꯅꯣꯏ ꯏꯃꯨꯡꯅ ꯅꯨꯡꯉꯥꯏꯅ ꯊꯝꯍꯜꯂꯦ, ꯂꯨꯅ ꯇꯧꯃꯜꯂꯦ, ꯊꯕꯛ ꯄꯤꯁꯜꯂꯣ꯫ ꯁꯤ ꯋꯥꯏ ꯇꯩꯌꯨ, ꯁꯤ ꯇꯧ, ꯅꯣꯡꯃꯩ ꯁꯤ ꯇꯧꯒꯗꯕꯅꯤ, ꯁꯤ ꯇꯧꯗ ꯌꯥꯔꯣꯏꯅ ꯃꯅꯦꯝꯕꯣꯛꯁꯨ ꯈꯔ ꯂꯥꯛꯄ ꯀꯜꯂꯣ, ꯃꯧꯁꯤ ꯂꯨꯅ ꯇꯧꯃꯜꯂꯗꯤ ꯌꯥꯗꯕꯅꯤꯅ꯫ ꯅꯣꯏꯅ ꯉꯥꯡꯉꯛꯑꯕꯀꯣ꯫ ꯑꯗꯩꯗꯤ ꯍꯜꯂꯛꯑꯦ꯫ ꯍꯤꯗꯥꯛ ꯒꯨꯂꯤꯁꯦ ꯆꯥꯅꯕꯒꯤ ꯍꯥꯏꯅꯕꯗ ꯑꯃꯨꯛ ꯆꯥꯛꯆꯥ ꯃꯥꯡꯗ ꯆꯥꯒꯗꯕ, ꯆꯥꯛꯈꯥꯎ ꯍꯥꯡꯉꯩꯗ, ꯑꯗꯩ ꯆꯥꯛ ꯇꯣꯛꯑ ꯆꯥꯒꯗꯕꯁꯦ, ꯃꯁꯤ ꯍꯥꯏꯅꯕꯗ ꯄꯨꯔꯥ ꯑꯋꯥꯕ ꯑꯃ ꯑꯣꯏꯔꯦꯕ ꯃꯣꯏꯁꯦꯀꯣ꯫ ꯍꯣꯏ, ꯍꯣꯏ꯫ ꯄꯨꯔꯥ ꯑꯋꯥꯕ ꯑꯃ ꯑꯣꯏꯔꯦ꯫ ꯑꯗꯨꯒꯤ ꯇꯧꯔꯤꯉꯩ ꯆꯩꯔꯛꯁꯤꯗ ꯑꯃꯨꯛ ꯃꯥꯁꯦ ꯊꯥ ꯂꯦꯞꯁꯜꯂꯛꯑꯦꯕꯀꯣ꯫ ꯑꯗꯣ ꯃꯇꯝ ꯈꯔ ꯍꯤꯗꯥꯛꯁꯦ ꯆꯥꯎ ꯌꯥꯒꯨꯝ ꯌꯥꯗꯒꯨꯝ ꯅꯝꯐꯨ ꯅꯝꯐꯨꯗ ꯄꯤꯖꯗꯅ, ꯑꯗꯩ ꯆꯥꯎ ꯌꯥꯗ ꯈꯔ ꯂꯩ, ꯇꯨꯝꯁꯜꯂꯒꯗꯗꯤ ꯂꯩꯔꯦ꯫ ꯅꯨꯄꯥꯁꯤꯁꯨ ꯊꯕꯛ ꯆꯠꯂꯦ, ꯃꯅꯦꯝꯕꯣꯛꯁꯨ ꯇꯧꯐꯝ ꯈꯪꯗ꯭ꯔꯦ, ꯆꯪꯉꯨꯔꯦ, ꯋꯥ ꯉꯥꯡꯗ꯭ꯔꯦ꯫ "ꯏꯃꯥ, ꯑꯩ ꯇꯨꯃꯤꯟꯅ ꯑꯝꯇ ꯄꯣꯊꯥꯒꯦ" ꯍꯥꯏꯒꯠꯂꯛꯑꯦ꯫ ꯃꯥꯏ ꯅꯨꯄꯥꯅ ꯆꯥꯛ ꯆꯥꯁꯦꯅ ꯊꯦꯝꯃꯦ, "ꯑꯩ ꯁꯤꯈꯣꯔꯥ?" ꯑꯩ ꯍꯥꯏꯔꯦ꯫ ꯃꯣꯏ ꯏꯃꯨꯡꯁꯦ ꯇꯧꯐꯝ ꯈꯪꯗ꯭ꯔꯦꯕ꯫ ꯃꯣꯏ ꯏꯃꯨꯡꯗ ꯃꯥ ꯂꯥꯛꯑꯦ ꯍꯥꯏꯕꯒꯤ ꯅꯨꯡꯉꯥꯏꯔꯝꯕꯁꯦ ꯂꯣꯏ ꯃꯥꯡꯈ꯭ꯔꯦꯕ꯫ ꯑꯗꯩ ꯑꯃꯨꯛ ꯊꯥꯁꯦ ꯂꯦꯞꯁꯜꯂꯛꯑꯕꯒꯤ ꯃꯥꯒꯤ ꯀꯩꯅꯣꯒꯤ ꯀꯣꯛꯀꯤ ꯍꯤꯗꯥꯛ ꯒꯨꯂꯤ ꯀꯩꯀꯩꯁꯦ ꯑꯇꯣꯞꯄꯁꯦ ꯃꯤꯔꯣꯟꯈ꯭ꯔꯗꯤ ꯆꯥ ꯌꯥꯗ꯭ꯔꯦꯗꯅ꯫ ꯍꯣꯏ, ꯍꯣꯏ꯫ ꯑꯃꯨꯛ ꯂꯦꯞꯄꯦꯕ꯫ ꯑꯗꯨ ꯂꯦꯞꯄꯗꯒꯤꯅꯦ ꯑꯃꯨꯛꯀꯁꯨ ꯍꯦꯟꯒꯠꯂꯛꯑꯦꯕ ꯃꯥꯁꯦ꯫ ꯑꯃꯨꯛꯀꯁꯨ ꯍꯦꯟꯒꯠꯂꯛꯑꯦ꯫ ꯑꯗꯩꯗꯤ ꯃꯣꯏꯅ ꯃꯄꯥꯝꯁꯤꯗ ꯄꯥꯎꯁꯦ ꯄꯤꯌꯦꯕ, "ꯑꯦ, ꯁꯨꯃꯥꯏ ꯁꯨꯃꯥꯏꯅ ꯇꯧꯏ ꯃꯥꯁꯦꯅ" ꯍꯥꯏꯕꯗꯤ, "ꯑꯦ, ꯃꯌꯨꯝ ꯄꯥꯟꯕꯩ ꯁꯨꯝ ꯅꯨꯡꯉꯥꯏꯒꯅꯤ" ꯁꯨꯝ ꯍꯥꯏꯕ꯫ ꯃꯣꯏꯁꯨ "ꯂꯥꯛꯑꯣ ꯑꯝꯇ ꯅꯣꯏꯁꯨ, ꯑꯩꯈꯣꯏꯁꯨ ꯇꯧꯐꯝ ꯈꯪꯗ꯭ꯔꯦ" ꯍꯥꯏꯔꯁꯨ ꯌꯥꯗꯕꯀꯣ꯫ ꯑꯗꯩꯗꯤ ꯃꯣꯏꯁꯦ ꯇꯧꯐꯝ ꯈꯪꯗ꯭ꯔꯦꯕ, ꯃꯣꯏ ꯏꯃꯨꯡꯁꯦ ꯀꯩꯗꯧꯗꯣꯏꯅꯣ ꯃꯣꯏ ꯇꯧꯐꯝ ꯈꯪꯗ꯭ꯔꯦ꯫ ꯑꯗꯨꯒ ꯃꯥꯁꯦ ꯑꯃꯨꯛ ꯃꯌꯨꯝꯗ "ꯊꯤꯟꯕꯤꯌꯨ, ꯊꯤꯟꯕꯤꯌꯨ, ꯑꯩ ꯌꯨꯝꯗ ꯆꯠꯅꯤꯡꯉꯦ, ꯑꯩ ꯌꯨꯝꯗ ꯅꯣꯡ ꯅꯤꯅꯤꯗ ꯂꯩꯔꯨꯒꯦ" ꯍꯥꯏꯃꯟꯗꯅꯅꯦ꯫ ꯑꯗ ꯃꯣꯏꯅꯗꯤ ꯊꯥꯒ ꯂꯦꯞꯄꯕꯅꯤꯅ ꯃꯣꯏꯗꯤ ꯃꯁꯨꯗꯣ ꯑꯍꯥꯟꯕ ꯃꯃꯤꯠꯇ ꯎꯖꯗꯣꯏꯅꯤ꯫ ꯃꯆꯥꯁꯨ ꯃꯣꯏ ꯃꯆꯥꯅꯨꯄꯥ ꯉꯥꯡꯅ ꯆꯍꯤ 7-8 ꯌꯨꯝ ꯄꯥꯟꯕꯗꯩ ꯃꯆꯥ ꯄꯣꯛꯇ꯭ꯔ ꯃꯇꯨꯡꯗ ꯌꯥꯝ ꯋꯥꯅ ꯄꯣꯛꯆꯈꯤꯕ ꯑꯣꯏꯕꯅꯤꯅ, ꯃꯧꯁꯤꯅ ꯄꯣꯛꯂꯛꯀꯗꯕ ꯃꯆꯥꯁꯦ ꯃꯣꯏꯅ ꯌꯥꯝꯅ ꯃꯃꯜ ꯂꯩꯅ ꯈꯟꯖꯩꯕ꯫ ꯍꯣꯏ, ꯍꯣꯏ꯫ ꯃꯆꯥꯗꯨꯃ ꯃꯤꯔꯣꯜꯂꯕꯅꯤꯅ ꯃꯣꯏꯅ ꯃꯄꯥꯝꯗꯒ ꯆꯠꯍꯟꯅꯤꯡꯗꯦꯕꯀꯣ꯫ ꯑꯗꯩ ꯆꯥꯅꯕꯁꯤꯒꯤ ꯃꯥ ꯍꯦꯛ ꯄꯤꯖꯅꯕ ꯍꯣꯠꯅꯕꯗ ꯃꯣꯏ ꯏꯃꯨꯡꯁꯤꯗ ꯑꯋꯥꯕꯅꯦꯕ ꯑꯣꯏꯅꯔꯤꯁꯦ꯫ ꯍꯥꯟꯅꯗꯤ ꯑꯉꯥꯡꯗꯣ ꯃꯤꯔꯣꯟꯗ꯭ꯔꯤꯉꯩꯅ ꯐꯩ, ꯑꯉꯥꯡꯗꯨꯃ ꯃꯤꯔꯣꯟꯁꯜꯂꯕꯅꯤꯅ ꯃꯥꯅ ꯁꯨꯝ ꯑꯉꯥꯡꯗꯨꯁꯨ ꯐꯔꯣꯏꯗꯣꯏꯅꯤꯅ꯫ ꯃꯥꯅꯤ꯫ ꯆꯥꯎ ꯊꯛꯑꯣꯅ ꯃꯥꯒꯤ ꯁꯦꯝꯕꯗ ꯃꯣꯏ ꯏꯃꯨꯡꯁꯦ ꯋꯥꯔꯦꯕ꯫ ꯑꯗꯩ ꯃꯄꯥꯝ ꯆꯠꯀꯦꯗ ꯍꯥꯏꯗꯅ, "ꯑꯩ ꯁꯤꯖꯒꯦ, ꯅꯣꯏ, ꯑꯩ ꯊꯣꯛ ꯂꯥꯎ ꯁꯤꯖꯈꯣꯔꯥ, ꯌꯨꯝ ꯆꯠꯀꯦ ꯌꯥꯗ꯭ꯔꯗꯤ?" ꯑꯩ ꯌꯨꯝꯗ ꯅꯣꯡ ꯅꯤꯅꯤ ꯄꯣꯊꯥꯔꯨꯒꯦ ꯍꯥꯏꯕꯁꯦ ꯑꯩ ꯀꯔꯤ ꯀꯥꯏꯑꯅ ꯁꯥꯎꯒꯠꯂꯛꯑꯦꯕꯀꯣ꯫ ꯑꯗꯩꯗꯤ ꯃꯥꯅ ꯑꯗꯨꯝ ꯋꯥꯍꯩ ꯈꯨꯗꯤꯡꯒꯤ ꯁꯤꯖꯈꯤꯖꯅꯤ, ꯑꯩ ꯁꯤꯈꯣꯔꯥ, ꯋꯥ ꯉꯥꯡꯉꯨꯔꯦ, ꯁꯤꯃ ꯆꯥꯎ ꯍꯥꯏꯔꯨꯔꯦ, ꯑꯩ ꯁꯤꯈꯣꯔꯥ ꯍꯦꯛ ꯍꯥꯏꯕ꯫ ꯑꯗꯨꯗ ꯍꯥꯏꯔꯦꯕ, "ꯅꯪꯒꯤꯗꯨꯗꯤ ꯑꯩ ꯅꯨꯡꯁꯤꯕ ꯅꯠꯇꯦ꯫ ꯅꯪ ꯁꯤꯔꯒ ꯑꯩꯈꯣꯏ ꯏꯃꯨꯡꯁꯦ ꯃꯥꯡꯍꯜꯂꯝꯒꯦ ꯍꯥꯏꯔꯥ? ꯑꯩꯈꯣꯏꯁꯦ ꯀꯔꯤ ꯏꯔꯥꯟꯒꯤꯅꯣ? ꯑꯩꯈꯣꯏ ꯃꯤꯍꯥꯠꯄ ꯇꯥꯍꯟꯒꯦ ꯍꯥꯏꯔꯥ? ꯑꯣ, ꯅꯣꯏꯗ ꯇꯥꯏꯅꯔꯣꯏ, ꯑꯩ ꯃꯄꯥꯟ ꯊꯣꯛꯑ ꯁꯤꯅꯤ꯫ ꯅꯣꯏ ꯅꯌꯨꯝꯗ, ꯅꯣꯏ ꯅꯌꯨꯝ ꯃꯥꯡꯍꯜꯂꯝꯃꯣꯏ꯫ ꯁꯨꯁꯥꯏꯠ ꯅꯣꯠ ꯏꯔꯝꯒꯅꯤ, ꯑꯩ ꯏꯁꯥ ꯏꯊꯟ ꯁꯤꯖꯕꯅꯤ, ꯅꯨꯄꯥ ꯃꯌꯨꯝꯅ ꯀꯔꯤꯝꯐꯥꯎ ꯅꯨꯡꯉꯥꯏꯅꯗꯕ ꯂꯩꯇꯦꯅ ꯏꯔꯝꯒꯅꯤ꯫ ꯑꯗꯨ ꯑꯣꯏꯗꯤ ꯌꯥꯔꯕ ꯅꯠꯇ꯭ꯔꯣ?" ꯍꯦꯛ ꯍꯥꯏꯕ꯫ ꯑꯗꯩꯗꯤ ꯃꯣꯏ ꯏꯃꯨꯡꯁꯦ ꯄꯨꯔꯥ ꯉꯥꯎꯆꯠꯅꯔꯦꯕ, ꯇꯧꯐꯝ ꯈꯪꯗ꯭ꯔꯦꯕꯀꯣ꯫ ꯑꯗꯩ ꯑꯃꯨꯛ ꯊꯤꯟꯕꯤꯌꯣꯗ ꯍꯥꯏꯕꯗꯨꯗ ꯃꯄꯥꯝꯗ ꯍꯥꯏꯔꯦꯕ, ꯁꯨꯃꯥꯏꯅ ꯍꯥꯏ, ꯊꯤꯟꯕꯤꯌꯣꯗ ꯍꯥꯏ ꯂꯩꯔꯦꯅ꯫ "ꯑꯣ, ꯊꯤꯟꯕꯤꯔꯣ, ꯅꯨꯃꯤꯠ ꯈꯔꯅꯤ ꯂꯩꯖꯖꯅꯤ" ꯍꯥꯏꯔꯦꯕ꯫ ꯃꯄꯥꯝꯗ ꯊꯤꯟꯈ꯭ꯔꯦ꯫ 4 5ꯅꯤ ꯂꯩꯔꯨꯔꯦ꯫ ꯑꯗꯨꯗꯗꯤ ꯃꯃꯥ ꯍꯣꯏꯅ ꯍꯥꯏꯁꯦ, "ꯀꯔꯤꯝ ꯇꯧꯗꯦ, ꯆꯥꯗꯅ ꯊꯛꯇꯅ ꯍꯩ ꯔꯥꯗꯒꯤ ꯃꯦꯠꯇꯅ, ꯑꯗꯩ ꯆꯥꯛꯀꯁꯦ ꯆꯔꯥꯒ ꯋꯥꯟꯗꯅ ꯄꯪꯆꯥꯗ ꯆꯥꯏ, ꯀꯔꯤꯝꯁꯨ ꯇꯧꯗꯅ꯫ ꯁꯤꯗꯗꯤ ꯅꯨꯡꯉꯥꯏꯅ ꯂꯩ, ꯃꯁꯥꯁꯦ ꯈꯤꯡ ꯈꯤꯡ ꯂꯥꯎꯔꯒ ꯅꯨꯡꯉꯥꯏ ꯂꯩ, ꯀꯔꯤꯝ ꯇꯧꯗꯦꯅ"ꯅ ꯍꯥꯏꯔꯦꯕꯀꯣ꯫ ꯑꯗꯨꯗꯤ ꯐꯔꯦꯅ ꯂꯧꯕꯁꯦ ꯆꯠꯂꯦꯕ꯫ ꯂꯧꯕꯁꯦ ꯆꯠꯄꯁꯤꯗ ꯍꯦꯛꯇ ꯆꯠꯁꯦꯁꯦ ꯁꯨꯡꯌꯥ ꯌꯥꯗ꯭ꯔꯦꯅꯦ꯫ ꯑꯗꯩꯗꯤ ꯃꯣꯏꯅ ꯑꯗꯨꯝ ꯅꯝꯐꯨꯗ, ꯃꯅꯦꯝꯕꯣꯛꯀ ꯃꯥꯏ ꯅꯨꯄꯥꯒꯁꯤꯅ ꯅꯝꯐꯨꯗ ꯄꯣꯔꯛꯑꯦꯕꯀꯣ꯫ "ꯑꯦ, ꯑꯩꯈꯣꯏ ꯏꯁꯨꯁꯨ ꯀꯩꯅꯣ ꯇꯧꯔꯕꯅꯤꯅ ꯅꯨꯡꯉꯥꯏꯇꯦ, ꯅꯪꯅ ꯁꯤꯗ ꯁꯨꯝ ꯂꯩꯕꯁꯦ, ꯃꯤ ꯃꯥꯡꯗꯁꯨ ꯑꯥꯁꯨ ꯏꯀꯥꯏ, ꯃꯧꯗꯣ ꯀꯥꯏ ꯆꯠꯈ꯭ꯔꯦꯅ ꯄꯪꯍꯪꯗ ꯍꯪꯅꯩꯌꯦꯅ"꯫ ꯑꯗꯩꯗꯤ ꯄꯨꯔ ꯂꯥꯛꯑꯦ꯫ ꯑꯗꯨꯒꯗꯤ ꯑꯗꯨꯝ ꯃꯣꯏꯗ ꯍꯦꯛ ꯄꯨꯔ ꯂꯥꯛꯄꯒꯅꯅꯦ, ꯍꯥꯟꯅꯒꯤ ꯐꯤꯕꯝꯗ ꯑꯗꯨꯝ ꯇꯧꯕ꯫ ꯑꯗꯨꯝ ꯆꯥꯎ ꯌꯥꯗꯕꯤ, ꯇꯨꯝꯁꯤꯜꯂ ꯑꯗꯨꯝ ꯂꯩꯕꯤ, ꯀꯧꯏ ꯉꯥꯡꯉꯤ ꯈꯨꯝꯗꯕꯤ꯫ ꯃꯤꯁꯤꯅ ꯁꯨꯝ ꯂꯩꯈ꯭ꯔꯗꯤ ꯀꯅꯥꯅꯗꯤ ꯅꯨꯡꯉꯥꯏꯗꯣꯔꯤꯀꯣ? ꯍꯣꯏ꯫ ꯑꯗꯩ ꯃꯥ ꯊꯣꯛꯄꯅꯗꯤ ꯂꯩꯊꯣꯛꯄꯗꯤ ꯌꯥꯕ ꯅꯠꯇꯦ꯫ ꯅꯨꯄꯥꯁꯨ ꯇꯦꯟꯁꯟ ꯂꯩꯔꯦ, ꯊꯕꯛ ꯆꯠꯂꯦ, ꯆꯠꯐꯝ ꯈꯪꯗ꯭ꯔꯦ꯫ ꯍꯣꯏ꯫ ꯋꯥꯔꯤ ꯑꯃ ꯁꯥꯔꯦ, ꯁꯥꯕ ꯌꯥꯗ꯭ꯔꯕꯅꯤꯅ, "ꯀꯔꯤꯅꯣ ꯑꯩꯒꯤ ꯅꯨꯄꯤꯁꯤꯕꯣ, ꯀꯔꯤꯅꯣ"ꯅ꯫ ꯑꯗꯩꯗꯤ ꯑꯁꯣꯝꯗꯅ ꯃꯔꯣꯟ ꯑꯃ ꯍꯥꯏꯔꯨꯔꯒꯅ, "ꯅꯣꯏ ꯏꯃꯨꯡꯗ ꯂꯩꯈꯤꯕꯗꯒꯤꯅꯤ, ꯑꯩꯈꯣꯏ ꯀꯔꯤꯝ ꯇꯧꯗꯦ" ꯍꯥꯏꯒꯠꯂꯛꯑꯦꯀꯣ꯫ ꯋꯥꯔꯦꯕ ꯃꯣꯏ ꯏꯃꯨꯡꯁꯦ꯫ ꯍꯣꯏ, ꯍꯣꯏ꯫ ꯑꯗꯣ ꯍꯧꯖꯤꯛꯁꯨ ꯑꯗꯨꯝ ꯃꯥꯁꯦ "ꯊꯤꯟꯕꯤꯌꯨ, ꯑꯩ ꯊꯤꯟꯕꯤꯌꯨ, ꯑꯩ ꯌꯨꯝ ꯆꯠꯀꯦꯗ" ꯍꯥꯏꯔꯦ꯫ ꯆꯥꯎꯊꯣꯛꯑꯁꯨ ꯌꯥꯗ꯭ꯔꯦ꯫ ꯆꯥꯔꯤꯃꯦꯅ ꯁꯨꯃꯥꯏꯅ ꯆꯥꯛꯈꯣꯝ ꯑꯃꯈꯛ ꯆꯥꯔꯦ꯫ ꯃꯃꯤꯡꯒꯤ ꯑꯣꯏꯅ ꯁꯪꯒꯣꯝꯁꯤꯃ ꯊꯛꯎ, ꯁꯦꯝꯁꯤꯃ ꯆꯥꯎ, ꯅꯪ ꯅꯁꯥ ꯃꯤꯔꯣꯜꯂꯕꯅꯤ ꯍꯥꯏꯔꯁꯨ ꯌꯥꯗ꯭ꯔꯦ꯫ ꯏꯃꯨꯡꯁꯦ ꯌꯥꯝ ꯃꯊꯥ ꯁꯥꯔꯦꯕ ꯃꯣꯏ ꯏꯃꯨꯡꯁꯦ꯫ ꯃꯧ ꯑꯃꯒꯤ ꯍꯧꯒꯠꯂ ꯙꯨꯞ ꯊꯥꯡ ꯃꯩ ꯊꯥꯅꯤ, ꯑꯗꯨ ꯑꯃꯠꯇ ꯈꯪꯗ꯭ꯔꯦ ꯃꯥ꯫ ꯀꯔꯤꯒꯨꯝꯕ ꯑꯝꯇ ꯉꯥꯡꯅꯕ ꯌꯥꯗ꯭ꯔꯦ꯫ ꯃꯗꯨꯗ ꯍꯦꯛ ꯋꯥ ꯍꯥꯏꯔꯨꯔꯒꯅ, "ꯑꯩ ꯁꯤꯈꯣꯔꯥ, ꯋꯥ ꯉꯥꯡꯀꯅꯨ, ꯑꯩ ꯇꯨꯃꯤꯟ ꯂꯩꯒꯦ, ꯇꯥꯅꯤꯡꯗꯦ, ꯅꯣꯏ ꯅꯈꯣꯜ ꯑꯝꯇ ꯇꯥꯅꯤꯡꯗꯦ" ꯍꯥꯏꯔꯦ꯫ ꯍꯣꯏ꯫ ꯇꯨꯝꯃꯒꯗ ꯑꯗꯨꯝ ꯃꯤ ꯑꯃꯅ ꯑꯗꯨꯝ ꯂꯩꯔꯦ꯫ ꯆꯥꯎꯁꯨ ꯌꯥꯗ꯭ꯔꯦ꯫ ꯑꯗꯗꯤ ꯀꯔꯤꯅꯣꯕ ꯏꯃꯨꯡꯁꯤꯗ ꯅꯨꯡꯉꯥꯏꯗꯣꯏꯁꯦꯀꯣ? ꯃꯥꯅꯦ꯫ ꯑꯗꯨꯅ ꯃꯣꯏꯁꯨ ꯀꯔꯤ ꯇꯧꯒꯗꯒꯦꯅ ꯇꯥꯟꯅꯕ ꯂꯥꯛꯑꯝꯃꯤꯅꯦꯕ꯫ ꯍꯣꯏ꯫ ꯇꯧꯕꯇꯕꯨ ꯃꯥꯅ "ꯑꯩ ꯌꯨꯝ ꯆꯠꯀꯦ, ꯑꯩ ꯌꯨꯝꯗ ꯑꯣꯏꯅ ꯂꯩꯔꯨꯒꯦ"ꯗꯤ ꯌꯥꯝ ꯍꯥꯏꯕ꯫ ꯑꯗ ꯑꯩꯅ ꯍꯥꯏꯔꯦꯕ, "ꯑꯦ, ꯃꯗꯨꯗꯤꯅꯦ ꯅꯣꯏꯗ ꯃꯊꯥ ꯌꯥꯝ ꯁꯥꯔꯅꯤ꯫ ꯃꯥꯅ ꯃꯌꯨꯝꯗꯨꯗ ꯂꯩꯒꯦ ꯍꯥꯏꯔꯕꯅꯤꯅꯅꯦ, ꯊꯤꯟꯕꯤꯈꯣ, ꯃꯌꯨꯝꯗ ꯂꯩꯍꯜꯂꯣ꯫ ꯌꯨꯝ ꯐꯖꯅ ꯄꯥꯟꯕꯗ ꯄꯥꯟꯃꯤꯟꯅꯕ ꯌꯥꯔꯣꯏꯗꯕ ꯑꯣꯏꯔꯗꯤ ꯀꯩꯗꯧꯔꯨꯅꯤ? ꯃꯥꯒꯤ ꯀꯔꯤ ꯂꯩꯕꯅꯣ ꯃꯄꯥꯝꯅ ꯐꯖꯅ ꯈꯪꯗꯣꯛꯆꯖꯅꯤ꯫ ꯃꯥ ꯀꯔꯤ ꯅꯨꯡꯉꯥꯏꯇ꯭ꯔꯤꯅꯣ ꯇꯁꯦꯡ ꯇꯁꯦꯡꯅ ꯑꯗꯨꯗꯣ ꯃꯇꯝ ꯈꯔ ꯑꯗꯨꯝ ꯂꯩꯖꯔꯨꯖꯅꯤ꯫ ꯑꯗꯨꯒ ꯃꯥꯅ ꯁꯦꯝꯗꯣꯛꯑꯒ ꯈꯣꯠꯇꯣꯛꯑꯒ ꯌꯨꯝ ꯄꯥꯟꯕ ꯌꯥꯔꯦ, ꯄꯥꯟꯃꯤꯟꯅꯔꯣ꯫ ꯌꯥꯗ꯭ꯔꯗꯤ ꯑꯗꯨꯃꯥꯏꯅ ꯁꯨꯝ ꯇꯨꯝꯃꯒ ꯁꯨꯝ ꯂꯩꯔꯗꯤ ꯀꯃꯥꯏꯅ ꯇꯧꯗꯣꯔꯤ? ꯑꯗꯩ ꯐꯠꯇ ꯅꯨꯡꯗ ꯊꯣꯛꯂꯛꯑꯣ, ꯃꯥ ꯅꯥꯕ ꯍꯦꯟꯅ ꯁꯨꯝ ꯍꯦꯟꯒꯠꯂꯛꯑꯣ, ꯀꯃꯥꯏꯅ ꯇꯧꯅꯤ ꯅꯣꯏ? ꯍꯌꯦꯡ ꯃꯤꯅ ꯃꯄꯥꯝꯅ ꯋꯥ ꯉꯥꯡꯉꯛꯑꯣꯏꯗ꯭ꯔꯥ? ꯃꯥꯅꯦ꯫ ꯑꯗꯨꯅ ꯃꯥꯅ ꯂꯩꯅꯤꯡꯉꯤꯕ ꯃꯐꯝꯗꯨꯗ ꯂꯩꯍꯟꯈꯣ꯫ ꯅꯣꯏꯅ ꯑꯉꯥꯡꯗꯨꯒꯤ ꯅꯣꯏꯒꯤ ꯅꯁꯨꯒꯤ ꯈꯛ ꯈꯟꯒꯅꯨ꯫ ꯂꯩꯍꯟꯈꯣ, ꯌꯨꯝ ꯌꯥꯔꯣꯏꯗꯕ ꯑꯣꯏꯔꯗꯤ ꯑꯗꯨꯝ ꯌꯥꯔꯣꯏꯗꯕꯩ ꯊꯕꯛ ꯇꯧꯅ ꯇꯥꯕꯅꯤ꯫ ꯃꯥ ꯃꯄꯥꯝꯗ ꯌꯥꯝ ꯂꯩꯅꯤꯡꯕꯅꯤꯅ"ꯅ ꯃꯣꯏ ꯍꯥꯏꯁꯤꯅ, ꯃꯄꯥꯝꯗ ꯂꯩ ꯃꯥꯡꯍꯟꯈ꯭ꯔꯒ, "ꯑꯦ, ꯑꯉꯥꯡꯗꯣ ꯀꯩꯅꯣ ꯆꯠꯈ꯭ꯔꯦ ꯈꯣꯠꯈ꯭ꯔꯦ" ꯀꯥꯏꯅꯀꯣ, ꯑꯗꯨꯃꯥꯏꯅꯒ ꯍꯥꯏꯖꯤꯜꯂꯒ ꯑꯉꯥꯡꯗꯣ ꯃꯣꯏꯗꯤ ꯄꯥꯈꯠꯂꯦꯕ꯫ ꯍꯣꯏ꯫ ꯑꯗꯨꯕꯨ ꯃꯧꯁꯤꯅ ꯑꯃꯨꯛ ꯁꯣꯏꯔ ꯉꯥꯝꯃꯒ ꯅꯣꯏ ꯏꯃꯨꯡꯗ ꯀꯔꯤ ꯗꯁꯥ ꯂꯥꯛꯀꯅꯤ? ꯑꯗꯨꯅꯅꯦ, ꯂꯩꯍꯟꯈꯣ ꯅꯣꯏꯅ ꯑꯩꯅ ꯐꯖꯅ ꯋꯥꯔꯤꯗꯣ ꯁꯥꯔꯒ ꯀꯩꯅꯣ ꯇꯧꯈꯤꯕ꯫ ꯑꯗꯩ ꯃꯥꯅ ꯊꯥꯒ ꯈꯔ ꯌꯥꯝꯃꯛꯑꯀꯥꯟꯗ, "ꯏꯔꯦꯟꯅ ꯒ꯭ꯌꯥꯟ ꯇꯥꯔꯛꯄ꯭ꯔꯥ ꯌꯦꯡꯉꯨ, ꯍꯥꯟꯅꯒꯤ ꯅꯣꯔꯃꯦꯜꯗ ꯉꯍꯥꯟꯋꯥꯏ ꯑꯗꯨꯃꯥꯏꯅ ꯐꯖꯅ ꯏꯃꯨꯡ ꯃꯅꯨꯡ ꯊꯕꯛ ꯍꯣꯠꯅꯗꯅ ꯅꯣꯏꯒ ꯍꯔꯥꯎ ꯍꯔꯥꯎ ꯌꯦꯡꯉꯨ꯫ ꯃꯔꯛ ꯃꯔꯛꯇ ꯅꯣꯏ ꯑꯗꯨꯝ ꯆꯠꯇꯅ ꯑꯆꯥꯄꯣꯠ ꯀꯩ ꯊꯤꯜꯂꯨꯆꯣ, ꯑꯗꯨꯝ ꯎꯅꯔꯨꯆꯣ, ꯅꯨꯄꯥ ꯅꯪ ꯑꯗꯨꯝ ꯐꯣꯟ ꯇꯧ, ꯑꯗꯩ ꯂꯧ ꯆꯠꯂꯁꯤꯅ ꯑꯗꯨꯝ ꯀꯧꯕ ꯆꯠꯂꯨ꯫ ꯑꯗꯣ ꯃꯥꯅ ꯍꯦꯛ ꯃꯁꯥ ꯃꯤꯔꯣꯟꯕꯅꯤꯅ, ꯃꯥꯅ ꯍꯦꯛ ꯌꯥꯅꯤꯡꯗ꯭ꯔꯤ ꯐꯥꯎꯕ, ꯃꯊ꯭ꯋꯥꯏꯅ ꯅꯨꯡꯉꯥꯏꯇ꯭ꯔꯤ ꯐꯥꯎꯗ, ꯃꯥꯅ ꯃꯄꯥꯝ ꯂꯩꯖꯒꯦ ꯍꯥꯏꯕ ꯐꯥꯎꯗ ꯂꯩꯍꯜꯂꯨ꯫ ꯃꯄꯥꯝꯗꯅ ꯍꯔꯥꯎ ꯍꯔꯥꯎ ꯆꯥꯗꯅ ꯊꯛꯇꯅ ꯅꯨꯡꯉꯥꯏꯅ ꯂꯩ ꯍꯥꯏꯔꯦ, ꯅꯣꯏꯗꯅ ꯀꯩꯅꯣꯝ ꯇꯧꯔꯦ꯫ ꯑꯗꯣ ꯀꯔꯤ ꯂꯩꯕ ꯃꯄꯥꯝꯒꯤ ꯃꯤꯈꯩꯅ ꯑꯝꯇꯪ ꯐꯖꯅ ꯍꯪꯖꯁꯅꯤ"꯫ ꯑꯅ ꯐꯖꯅ ꯏꯔꯦꯟꯅ ꯃꯃꯥ ꯃꯁꯥꯗꯣ ꯋꯥꯏ ꯁꯪꯗ꯭ꯔꯤꯕꯅꯤꯅ ꯌꯥꯝꯅ ꯃꯉꯣꯟꯗ ꯇꯦꯟꯁꯟ ꯄꯤꯔꯨꯕ, ꯑꯗꯩ ꯑꯩꯈꯣꯏꯗꯒ ꯐꯝꯗꯅ "ꯅꯪꯅ ꯁꯨꯃꯥꯏꯅ ꯇꯧꯔꯤꯁꯦ ꯀꯔꯤꯒꯤꯅꯣ?" ꯒ ꯌꯥꯝ ꯇꯧꯔꯨꯕꯗ ꯇꯦꯟꯁꯟ ꯂꯩꯈꯤꯅꯦꯕ꯫ ꯑꯗꯣ ꯑꯩꯅꯁꯨ ꯁꯨꯃꯥꯏꯅ ꯀꯩꯅꯣꯁꯦ, ꯑꯩꯈꯣꯏꯒꯤ ꯑꯩꯅ ꯁꯨꯝ ꯊꯦꯡꯅꯕꯗꯅꯦ, ꯑꯩꯈꯣꯏꯒꯤ ꯂꯩꯁꯥꯔꯤꯉꯩꯗ ꯁꯨꯝ ꯀꯣꯛꯀ ꯅꯨꯡꯉꯥꯏꯕ ꯂꯩꯕꯁꯦ, ꯀꯦꯁꯇꯁꯨ ꯁꯤꯒꯤ ꯈꯥꯏꯅꯕ ꯌꯥꯝ ꯌꯥꯎꯋꯦꯕ꯫ ꯅꯨꯄꯥ ꯃꯌꯨꯝꯁꯤꯅ ꯀꯣꯟꯅ ꯈꯪꯉꯛꯄ, ꯍꯥꯏꯗꯣꯛꯇꯕ ꯃꯣꯏꯅ, ꯍꯣꯏ, ꯍꯣꯏ꯫ ꯅꯥꯗꯦ ꯑꯗꯨꯝ ꯍꯥꯏꯕ꯫ ꯍꯣꯏ꯫ ꯑꯗꯣ ꯁꯝꯅ ꯍꯥꯏꯔꯕꯗ ꯅꯨꯄꯥꯅ ꯅꯤꯁꯥ ꯆꯥꯕꯁꯦ, ꯁꯤꯁꯨ ꯅꯨꯄꯤ ꯃꯌꯨꯝꯗ ꯍꯥꯏꯗꯣꯛꯇꯦꯕ ꯅꯨꯄꯥ ꯃꯌꯨꯝꯅꯀꯣ꯫ ꯅꯨꯄꯤꯅ ꯂꯥꯛꯑꯀꯥꯟꯗ ꯈꯪꯕ ꯉꯥꯛꯇꯅꯦꯕ꯫ "ꯑꯦ, ꯃꯣꯏꯗꯤ ꯍꯥꯟꯅ ꯁꯦꯟꯇꯔ ꯑꯗꯨꯗ ꯊꯝꯃꯝꯃꯦ, ꯑꯗꯨ ꯊꯝꯃꯝꯃꯦ, ꯅꯨꯄꯥꯁꯨ ꯁꯤ ꯆꯥꯔꯝꯃꯦꯅ"꯫ ꯑꯗꯣ ꯃꯣꯏꯅꯁꯨ ꯌꯨꯝ ꯄꯥꯜꯂ ꯐꯒꯗ꯭ꯔꯥ? ꯑꯦ, ꯃꯥꯏ ꯅꯨꯄꯤꯗꯣ ꯂꯥꯛꯑꯗꯤ ꯃꯥꯏ ꯅꯨꯄꯤꯅ ꯃꯥꯏ ꯂꯥꯛꯆꯈ꯭ꯔꯅꯤ꯫ ꯑꯗꯩ ꯃꯆꯥ ꯌꯥꯎꯔꯛꯑꯗꯤ ꯑꯗꯨꯝ ꯒ꯭ꯌꯥꯟ ꯇꯥꯖꯈ꯭ꯔꯅꯤ ꯀꯥꯏꯅ ꯂꯨꯍꯣꯡꯕꯤꯕ ꯌꯥꯎꯋꯦꯕ꯫ ꯑꯗꯨ ꯌꯨꯝꯗꯤ ꯄꯥꯟꯕꯗꯤ ꯌꯥꯔꯛꯇꯕꯅꯤꯅ ꯈꯥꯏꯅꯕ ꯌꯥꯎꯋꯤꯗꯅ꯫ ꯁꯨꯃꯥꯏꯅ ꯅꯨꯄꯤꯗ ꯁꯨꯝꯕꯒꯤ ꯂꯥꯏ ꯅꯨꯡꯁꯤꯠ ꯑꯗꯒꯤ ꯋꯥꯈꯜ ꯀꯣꯛꯀꯤ ꯁꯨꯝ ꯂꯩꯕꯁꯦ ꯃꯣꯏꯁꯨ ꯌꯨꯝ ꯄꯥꯜꯂ ꯐꯒꯗ꯭ꯔꯥ ꯀꯥꯏꯅ ꯊꯑꯣꯏꯅ ꯍꯦꯛ ꯃꯗꯨꯃꯛꯅ ꯉꯥꯎꯔꯦ, ꯃꯤꯒ ꯃꯥꯟꯅꯗ꯭ꯔꯦ, ꯁꯣꯔꯣꯛ ꯇꯥꯔꯦ ꯍꯥꯏꯕꯗꯤ ꯑꯗꯨꯃꯥꯏꯅ ꯍꯦꯛ ꯂꯨꯍꯣꯡꯕꯤꯕ, ꯍꯥꯏꯗꯣꯛꯇꯕ꯫ ꯈ꯭ꯋꯥꯏ ꯂꯨꯔꯤꯁꯦ ꯍꯥꯏꯗꯣꯛꯇꯕꯗꯅꯦꯕ꯫ ꯑꯅꯥꯕ ꯂꯥꯏꯌꯦꯡꯕꯁꯦ ꯍꯧꯔꯛꯐꯝ ꯍꯥꯟꯅ ꯊꯤꯗꯅ, ꯀꯃꯥꯏꯅꯅ꯫ ꯑꯗꯣ ꯍꯧꯔꯛꯐꯝꯗꯣ ꯍꯥꯏꯗꯣꯛꯇ꯭ꯔꯒꯗꯤ ꯀꯃꯥꯏꯅ ꯂꯥꯏꯌꯦꯡꯕ ꯉꯝꯗꯣꯔꯤꯀꯣ? ꯑꯗꯨꯒꯨꯝꯕꯁꯦ ꯌꯥꯝ ꯂꯩꯌꯦꯕ꯫ ꯑꯗꯨꯅ ꯑꯗꯨꯒ ꯑꯗꯨꯃꯥꯏꯅ ꯇꯧꯔꯛꯄꯁꯦ ꯅꯨꯄꯤꯁꯦ ꯑꯩꯈꯣꯏꯅ ꯊꯦꯡꯅꯈꯤꯕꯗ ꯃꯤꯔꯣꯜꯂꯛꯄꯁꯦ ꯃꯥꯒꯤ ꯍꯥꯟꯅ ꯆꯥꯔꯝꯕ ꯒꯨꯂꯤ ꯆꯥꯕ ꯌꯥꯗꯕ, ꯆꯥꯔꯛꯇ꯭ꯔꯕꯅꯤꯅꯅꯦ꯫ ꯑꯗꯩ ꯒꯨꯂꯤꯁꯦ ꯑꯩꯈꯣꯏꯒꯤ ꯃꯣꯏ ꯁ꯭ꯇꯦꯞ ꯁ꯭ꯇꯦꯞ ꯅꯥꯏꯔꯤꯕ꯫ ꯑꯍꯥꯟꯕꯒꯤ ꯁ꯭ꯇꯦꯞꯁꯦ ꯂꯣꯏꯔꯒ ꯒꯨꯂꯤ ꯆꯦꯟꯖ ꯇꯧꯕ꯫ ꯑꯗꯨꯒꯤ ꯆꯦꯟꯖ ꯇꯧꯕꯗꯒꯁꯦ ꯑꯩꯈꯣꯏꯒꯤ ꯃꯀꯣꯛꯁꯦ ꯂꯩꯈꯠꯂꯒ ꯍꯦꯡ ꯇꯧꯕ ꯌꯥꯎꯋꯦꯕ ꯅꯨꯄꯤꯁꯦ꯫ ꯑꯗꯩ ꯑꯃꯨꯛ ꯀꯩꯅꯣꯁꯨ, ꯑꯩꯈꯣꯏꯒꯤ ꯃꯆꯥꯁꯦ ꯃꯤꯔꯣꯜꯂꯀꯥꯟꯗꯒ ꯑꯩꯈꯣꯏ ꯑꯗꯨꯒꯤ ꯒꯨꯂꯤ ꯆꯥꯔꯝꯕ, ꯑꯗꯨ ꯃꯆꯥ ꯃꯤꯔꯣꯜꯂꯃꯤꯅ ꯆꯥꯕ ꯌꯥꯗ꯭ꯔꯦꯗꯅꯀꯣ꯫ ꯑꯗꯨꯗ ꯍꯦꯡ ꯇꯧꯕ ꯌꯥꯎꯋꯦꯕ꯫ ꯁꯦꯡꯅ ꯅꯨꯄꯥ ꯃꯌꯨꯝꯅ ꯑꯣꯠꯄ ꯅꯩꯕ ꯁꯤ ꯑꯩꯈꯣꯏꯅ ꯊꯦꯡꯅꯈ꯭ꯔꯦꯕꯀꯣ꯫ ꯑꯗꯨꯃꯥꯏꯅꯒ ꯍꯦꯛ ꯇꯧꯈ꯭ꯔꯒꯗꯤ ꯍꯥꯏꯗꯤ ꯍꯥꯏꯗꯦ, ꯅꯣꯏ ꯂꯣꯏꯅꯃꯛ ꯗꯁꯥ ꯇꯥꯅꯤ꯫ ꯑꯗꯨ ꯃꯥꯒꯤꯗꯣ ꯀꯩꯅꯣꯝꯃꯗꯤ ꯇꯧꯈꯠꯂꯛꯏ, ꯃꯤꯒ ꯃꯥꯟꯅꯗꯕ ꯊꯕꯛ ꯑꯃꯗꯤ꯫ ꯑꯗꯨꯅ ꯃꯥꯅ ꯂꯩꯅꯤꯡꯉꯦ ꯍꯥꯏꯕ ꯃꯐꯝꯗꯨꯗ ꯂꯩꯍꯜꯂꯨꯆꯣ꯫ ꯅꯣꯏ ꯑꯗꯨꯗ ꯅꯣꯏꯅ ꯀꯩꯝꯇ ꯋꯥꯈꯜ ꯈꯜꯂꯨꯔꯅꯨ, ꯅꯣꯏ ꯋꯥꯅꯅꯕꯅꯦꯅ ꯑꯩ ꯐꯖꯅ ꯍꯥꯏꯈꯤꯕꯀꯣ꯫ ꯍꯣꯏ, ꯍꯣꯏ꯫ ꯑꯗꯣ ꯃꯊꯪꯁꯤꯗꯤ ꯑꯩ ꯀꯩꯅꯣ ꯉꯥꯏꯍꯥꯛ ꯄꯣꯊꯥꯔ ꯂꯤꯖꯔꯛꯀꯦ꯫ ꯍꯣꯏ, ꯍꯣꯏ꯫ ꯌꯥꯝ ꯅꯨꯡꯉꯥꯏꯖꯩ, ꯍꯥꯏꯕꯗꯤ ꯑꯩꯈꯣꯏꯒꯤ ꯉꯁꯤꯒꯤ 34ꯁꯨꯕ ꯑꯦꯄꯤꯁꯣꯗ ꯌꯦꯡꯕꯤꯔꯤꯕꯁꯤꯡꯗ ꯑꯩꯈꯣꯏꯒꯤ ꯃꯃꯥꯡꯗ ꯑꯩꯈꯣꯏꯒꯤ ꯑꯣꯖꯥꯅ ꯊꯝꯕꯤꯈꯤꯕ ꯉꯁꯤꯒꯤ ꯇꯣꯄꯤꯛ ꯊꯝꯃꯤꯕ ꯑꯩꯈꯣꯏꯒꯤ ꯂꯨꯍꯣꯡꯉꯦ ꯄꯥꯈꯪꯗꯤ ꯑꯣꯏꯔꯤ ꯍꯥꯏꯕꯁꯤꯒꯤ ꯑꯩꯈꯣꯏꯒꯤ ꯂꯤꯈ꯭ꯔꯤꯕ ꯋꯥꯔꯤ ꯑꯅꯤꯗꯨꯒꯤ ꯁꯨꯡꯁꯣꯏ ꯁꯣꯏꯗꯅ ꯀꯃꯦꯟ ꯑꯃꯃꯝ ꯊꯝꯕꯤꯔꯛꯎ, ꯑꯃꯗꯤ ꯃꯌꯥꯝꯒꯤꯁꯨ ꯁꯖꯦꯁꯟ, ꯐꯤꯗꯕꯦꯛ ꯃꯌꯥꯝꯁꯨ ꯊꯝꯕꯤꯔꯛꯎ ꯍꯥꯏꯕꯁꯤ꯫ ꯄꯨꯟꯁꯤ ꯍꯥꯏꯁꯤ ꯃꯈꯜ ꯃꯊꯦꯜꯅꯤ, ꯑꯗꯨꯒ ꯃꯈꯜ ꯃꯊꯦꯜꯁꯤꯗ ꯑꯩꯈꯣꯏꯒꯤ ꯅꯨꯡꯉꯥꯏꯕ ꯀꯌꯥ ꯑꯃꯅꯤ, ꯑꯋꯥꯕ ꯀꯌꯥ ꯑꯃꯅꯤ, ꯑꯗꯨꯒ ꯑꯋꯥꯕ ꯀꯌꯥ ꯑꯁꯤꯁꯨ ꯑꯩꯈꯣꯏꯅ ꯁꯦꯝꯗꯣꯛꯑꯒ ꯌꯥꯕ ꯀꯌꯥ ꯑꯃ ꯌꯥꯎꯗꯕ ꯅꯠꯇꯦ꯫ ꯐꯤꯗꯕꯦꯛ, ꯀꯃꯦꯟ ꯁꯨꯡꯁꯣꯏ ꯁꯣꯏꯗꯅ ꯄꯤꯕꯤꯔꯛꯎ ꯍꯥꯏꯅ ꯊꯝꯖꯔꯒ ꯃꯇꯥꯡ ꯑꯁꯤꯗ ꯕ꯭ꯔꯦꯛ ꯃꯇꯦꯛ ꯑꯃꯇꯪ ꯂꯧꯖꯒꯦ꯫ ꯁꯉꯥꯏ ꯁꯔꯚꯤꯁꯦꯁ ꯄ꯭ꯔꯥꯏꯚꯦꯠ ꯂꯤꯃꯤꯇꯦꯗꯅ ꯃꯤꯌꯥꯝꯒꯤ ꯈꯨꯗꯣꯡꯆꯥꯅꯕ ꯌꯦꯡꯖꯔꯒ ꯁꯨꯞꯅꯇꯒꯤ ꯐꯣꯟ ꯀꯣꯜ ꯑꯃꯈꯛꯇ ꯇꯧꯕꯤꯔꯛꯂꯒ ꯃꯜꯇꯤ ꯌꯨꯇꯤꯂꯤꯇꯤ ꯁꯔꯚꯤꯁꯦꯁ ꯀꯌꯥ ꯄꯤꯖꯔꯤ꯫ ꯑꯩꯈꯣꯏꯅ ꯄꯤꯖꯔꯤꯕ ꯁꯔꯚꯤꯁꯁꯤꯡ ꯑꯗꯨꯗꯤ catering services, electrician, plumbing, housekeeping, home tutor ꯑꯃꯗꯤ ꯂꯦꯕꯔꯒꯤ ꯁꯔꯚꯤꯁꯁꯤꯡꯅꯤ꯫ ꯁꯔꯚꯤꯁꯁꯤꯡ ꯑꯁꯤꯕꯨ ꯄꯥꯝꯕꯤꯔꯒꯗꯤ ꯀꯣꯟꯇꯦꯛ ꯅꯝꯕꯔ 7005071707 ꯅꯠꯇ꯭ꯔꯒ 6009415066 ꯑꯁꯤꯗ ꯄꯥꯎ ꯐꯥꯎꯕꯤꯔꯛꯄ ꯌꯥꯔꯒꯅꯤ꯫ ꯍꯦꯟꯅ ꯅꯨꯡꯉꯥꯏꯔꯤꯕꯗꯤ ꯃꯤꯌꯥꯝꯒꯤ ꯈꯨꯗꯣꯡꯆꯥꯅꯕ ꯌꯦꯡꯂꯒ ꯍꯥꯎꯁꯀꯤꯄꯤꯡ, ꯂꯦꯕꯔ ꯑꯃꯗꯤ ꯗ꯭ꯔꯥꯏꯚꯔꯒꯤ ꯁꯔꯚꯤꯁꯁꯤꯡ ꯑꯁꯤꯒꯤꯗꯤ ꯄꯨꯡ ꯈꯔꯒꯤ ꯑꯣꯏꯅ ꯅꯠꯇ꯭ꯔꯒ ꯅꯣꯡꯃꯒꯤ ꯑꯣꯏꯅꯁꯨ ꯋꯥꯏꯕꯤꯕ ꯌꯥꯒꯅꯤ꯫ ꯍꯤꯡꯅꯕꯒꯤ ꯂꯥꯟꯐꯝꯗ ꯁꯣꯠꯊꯔꯕ ꯑꯃꯗꯤ ꯆꯩꯊꯦꯡ ꯐꯪꯂꯕ ꯅꯨꯄꯤꯁꯤꯡꯅ ꯌꯨꯝꯒꯤ ꯀꯥꯈꯨ ꯑꯃꯗ ꯂꯩꯁꯤꯟꯕꯒꯤ ꯃꯍꯨꯠꯇ ꯃꯄꯥꯜ ꯊꯣꯛꯅ ꯃꯤꯔꯛ ꯇꯤꯟꯗꯨꯅ ꯁꯦꯟꯗꯥꯟ ꯂꯝꯕꯤ ꯊꯣꯛꯅꯕꯒꯤꯗꯃꯛ ꯁꯉꯥꯏ ꯁꯔꯚꯤꯁꯅ ꯅꯨꯄꯤ ꯑꯣꯏꯕꯤꯁꯤꯡꯗ ꯈꯨꯗꯣꯡꯆꯥꯕ ꯑꯁꯤ ꯄꯤꯖꯔꯤ꯫ ꯕ꯭ꯔꯦꯛꯀꯤ ꯃꯇꯨꯡꯗ ꯑꯃꯨꯛꯀ ꯍꯟꯅ ꯇꯔꯥꯝꯅ ꯑꯣꯛꯆꯔꯤ꯫ ꯏꯄꯣꯝ ꯃꯦꯗꯤꯌꯥꯅ ꯁꯤꯔꯤꯁ ꯅꯥꯏꯅ ꯃꯌꯥꯝꯒꯤꯗꯃꯛꯇ ꯄꯨꯊꯣꯛꯆꯔꯤꯕ ꯀ꯭ꯔꯥꯏꯝ ꯗꯥꯏꯔꯤꯁ ꯑꯦꯕ꯭ꯔꯤ ꯋꯦꯗꯅꯁꯗꯦ ꯑꯃꯗꯤ ꯁꯦꯇꯔꯗꯦ ꯃꯌꯥꯝ ꯃꯤꯠꯌꯦꯡ ꯇꯥꯕꯤꯌꯨ ꯑꯃꯗꯤ ꯑꯍꯦꯟꯕ ꯁꯕꯁꯀ꯭ꯔꯥꯏꯕꯔ, ꯑꯍꯦꯟꯕ ꯚ꯭ꯌꯨꯋꯔꯁ ꯊꯝꯃꯤꯟꯅꯁꯤ ꯍꯥꯏꯕꯁꯤ ꯍꯟꯅ ꯍꯟꯅ ꯅꯤꯡꯁꯤꯡꯖꯔꯤ꯫ ꯂꯣꯏꯅꯅ ꯑꯩꯈꯣꯏꯒꯤ ꯀ꯭ꯔꯥꯏꯝ ꯗꯥꯏꯔꯤꯁꯀꯤ ꯃꯤꯇꯤꯒꯦꯠ ꯇꯧꯍꯟꯁꯤ, ꯀ꯭ꯔꯥꯏꯝ ꯃꯅꯤꯄꯨꯔ ꯁꯣꯁꯥꯏꯇꯤꯗꯒꯤ ꯑꯦꯕ꯭ꯔꯤ ꯅꯨꯛ ꯑꯦꯟ ꯀꯣꯔꯅꯔꯗ ꯑꯩꯈꯣꯏꯅ ꯑꯦꯖꯨꯀꯦꯠ ꯇꯧꯁꯤ ꯍꯥꯏꯕꯁꯤ ꯃꯌꯥꯝꯅ ꯁꯨꯡꯁꯣꯏ ꯁꯣꯏꯗꯅ ꯁꯄꯣꯔꯠ ꯇꯧꯕꯤꯌꯨ ꯍꯥꯏꯅ ꯊꯝꯖꯒꯦ꯫ ꯑꯗꯨꯒ ꯃꯈꯥ ꯆꯠꯊꯖꯔꯛꯄ ꯑꯩꯈꯣꯏ ꯉꯁꯤꯒꯤ ꯀ꯭ꯔꯥꯏꯝ ꯗꯥꯏꯔꯤꯁ 34ꯁꯨꯕ ꯑꯦꯄꯤꯁꯣꯗꯀꯤ ꯃꯈꯥ ꯆꯠꯊꯖꯔꯛꯄꯁꯤ ꯑꯣꯖꯥꯗ ꯁꯤꯟꯅꯖꯒꯦ꯫ ꯑꯣꯖꯥ, ꯃꯈꯥ ꯇꯥꯕꯤꯌꯨ꯫ ꯑꯩꯈꯣꯏꯒꯤ ꯃꯊꯪꯒꯤ ꯋꯥꯔꯤꯁꯤꯅꯅꯦ, ꯍꯣꯏ꯫ ꯅꯨꯄꯥꯁꯦ ꯃꯄꯥꯟꯗ ꯁꯦꯟꯇ꯭ꯔꯦꯜꯒꯤ ꯊꯕꯛ ꯇꯧꯔ ꯂꯩꯕꯅꯦꯕꯀꯣ꯫ ꯅꯨꯄꯤꯁꯤꯒ ꯃꯣꯏ ꯑꯅꯤꯁꯦ ꯌꯥꯝ ꯐꯖꯅ ꯑꯗꯨꯝ ꯅꯨꯡꯁꯤꯅꯔꯒ ꯂꯧꯅꯈꯤꯕꯅꯦꯕ꯫ ꯑꯗꯣ ꯁꯤꯁꯦ ꯅꯨꯄꯥꯁꯤꯡꯗ ꯌꯥꯝ ꯑꯆꯧꯕ ꯃꯦꯁꯦꯖ ꯑꯃ ꯑꯣꯏꯗꯣꯏꯅꯦꯕ ꯁꯤ ꯋꯥꯔꯤꯁꯤꯁꯨꯀꯣ꯫ ꯑꯗꯣ ꯃꯥꯁꯦ ꯀꯃꯥꯏꯅ ꯇꯧꯒꯦꯗ, ꯃꯣꯏꯒꯤꯁꯦ, ꯃꯣꯏ ꯏꯃꯨꯡꯁꯦ ꯍꯥꯟꯅꯗꯤ ꯖꯣꯏꯟ ꯐꯦꯃꯤꯂꯤ ꯑꯣꯏꯅ ꯂꯩꯃꯤꯟꯅꯔꯝꯃꯦꯕ꯫ ꯃꯥꯏ ꯃꯆꯦ ꯂꯩ, ꯑꯗꯩꯗꯤ ꯃꯌꯥꯝꯕ ꯂꯩ, ꯁꯨꯃꯥꯏꯅ ꯃꯆꯦꯒ ꯃꯌꯥꯝ ꯇꯥꯟꯊꯣꯛꯑꯒ ꯃꯥꯅ ꯃꯌꯨꯝ ꯄꯥꯜꯂꯛꯄꯅꯦꯕꯀꯣ꯫ ꯑꯗꯨꯒꯤ ꯃꯣꯏꯗ ꯑꯩꯈꯣꯏꯒꯤ ꯅꯨꯄꯥꯁꯦ ꯊꯕꯛ ꯇꯧꯕꯁꯨ, ꯊꯕꯛ ꯇꯧꯕ ꯆꯍꯤ 2-3 ꯄꯥꯟꯕ꯫ ꯍꯣꯏ꯫ ꯑꯗꯣ ꯑꯍꯥꯟꯕꯗ ꯃꯥꯒꯤ ꯇꯣꯂꯣꯞꯁꯦ ꯃꯥꯅ ꯂꯣꯏꯅ ꯃꯥꯒꯤ ꯀꯩꯅꯣꯁꯤꯗ ꯀꯥꯞꯈ꯭ꯔꯦꯗꯅꯀꯣ, ꯃꯆꯦ ꯍꯣꯏꯗ꯫ ꯑꯗꯨꯒ ꯃꯆꯦ ꯍꯣꯏꯅ ꯂꯣꯏꯅ ꯁꯠꯇꯣꯛꯑꯒ ꯃꯃꯥꯅꯦ ꯃꯄꯥꯅꯦ ꯃꯣꯏꯈꯩ ꯀꯣꯌꯦꯡ ꯆꯥꯌꯦꯡ, ꯃꯣꯏꯒꯤ ꯏꯃꯨꯡ ꯃꯅꯨꯡꯒꯤ ꯆꯥꯕꯩ ꯊꯛꯄꯩ ꯂꯣꯏꯅꯃꯛ ꯁꯤꯖꯤꯟꯅ ꯂꯩꯕ꯫ ꯅꯨꯄꯥꯁꯤꯅ ꯃꯥ ꯄꯥꯏꯗꯦꯕꯀꯣ꯫ ꯍꯣꯏ, ꯍꯣꯏ꯫ ꯑꯗꯨꯃꯥꯏꯅ ꯂꯩꯔꯝꯕ ꯑꯣꯏꯌꯦꯕ꯫ ꯑꯗꯨꯒꯗꯤ ꯃꯥꯒꯤ ꯅꯨꯄꯤꯁꯦ ꯅꯨꯡꯁꯤꯅꯗꯅ ꯈꯣꯠꯇꯅ ꯑꯗꯨꯃꯥꯏꯅ ꯂꯧꯅꯔꯦ꯫ ꯂꯧꯅꯔꯀꯥꯟꯗꯗꯤ ꯉꯁꯥꯏꯒꯤ ꯑꯑꯣꯟꯕ ꯑꯃ ꯂꯥꯛꯑꯦꯕ꯫ ꯉꯁꯥꯏꯒꯤ ꯅꯨꯄꯤꯁꯤꯅ ꯍꯥꯏꯁꯦ ꯇꯣꯂꯣꯞ ꯀꯩꯀꯩꯁꯦ ꯍꯪꯒꯠꯂꯛꯑꯦ ꯃꯉꯣꯟꯗꯀꯣ꯫ ꯑꯗꯣ ꯃꯥꯁꯦ ꯅꯨꯄꯤꯁꯦ ꯂꯩꯍꯧ, ꯃꯇꯝ ꯈꯔ ꯑꯍꯜ ꯂꯃꯟ ꯁꯦꯕꯥ ꯇꯧꯍꯧ ꯍꯥꯏꯕꯁꯦ ꯌꯥꯗ꯭ꯔꯦꯕ꯫ ꯑꯗꯣ ꯃꯥꯏ ꯃꯅꯥꯛ ꯆꯠꯀꯅꯦꯅ ꯃꯥꯁꯦ ꯆꯠꯂꯦ꯫ ꯑꯗ ꯃꯥꯅ, "ꯑꯦ, ꯇꯣꯂꯣꯞꯁꯦ ꯁꯨꯃꯥꯏꯅ ꯁꯨꯝ ꯂꯣꯏ ꯊꯥꯗꯣꯛꯑꯗꯤ ꯌꯥꯔꯔꯣꯏ꯫ ꯑꯩꯈꯣꯏꯁꯨ ꯌꯨꯝ ꯑꯃ ꯄꯥꯜꯂꯛꯏꯕꯅꯤ꯫ ꯑꯗꯨꯅ ꯌꯨꯝ ꯄꯥꯟꯗ꯭ꯔꯤꯉꯩꯒ ꯄꯥꯟꯕ ꯃꯇꯝꯒꯗꯤ ꯃꯥꯟꯅꯕ ꯌꯥꯔꯣꯏ꯫ ꯑꯗꯨꯅ ꯃꯣꯏꯗ ꯇꯪꯈꯥꯏ ꯊꯥꯁꯤ, ꯇꯪꯈꯥꯏ ꯑꯃꯗꯤ ꯑꯩꯈꯣꯏꯒꯤ ꯁꯦꯚꯤꯡ ꯇꯧꯔꯁꯤ, ꯃꯔꯨꯞ ꯊꯥꯡꯂꯨꯞ ꯌꯥꯎꯔꯁꯦꯅ" ꯅꯨꯄꯤꯁꯤꯅ ꯃꯔꯨꯞꯁꯦ ꯃꯥꯏ ꯈꯪꯅꯕ ꯌꯥꯎꯔꯛꯄ ꯃꯤ ꯌꯥꯎꯈ꯭ꯔꯦꯕꯀꯣ꯫ ꯑꯗꯨꯒ ꯁꯤꯁꯤ ꯀꯛꯈ꯭ꯔꯦ, ꯑꯗꯨ ꯇꯧ ꯇꯣꯂꯣꯞꯁꯦ ꯑꯗꯨꯃꯥꯏꯅ ꯊꯥꯕ ꯍꯧꯈ꯭ꯔꯦꯀꯣ꯫ ꯑꯗꯨ ꯏꯃꯨꯡꯗꯨꯅꯁꯨ ꯀꯩꯁꯨ ꯈꯟꯗꯦ꯫ ꯃꯥ ꯌꯨꯝ ꯄꯥꯜꯂꯕꯅꯤꯅ ꯐꯔꯦ ꯐꯔꯦ, ꯃꯥꯏ ꯅꯨꯄꯤꯁꯨ ꯑꯥꯗ ꯂꯩꯈ꯭ꯔꯕꯅꯤꯅ ꯑꯩꯈꯣꯏꯅꯁꯨ ꯂꯣꯏ ꯁꯤꯖꯤꯟꯅꯔꯨꯕ ꯌꯥꯄꯣꯟꯇꯦꯅ ꯃꯣꯏꯁꯨ ꯑꯗꯨꯝ ꯈꯟꯗꯣꯛꯑꯦꯕ꯫ ꯍꯣꯏ, ꯍꯣꯏ꯫ ꯑꯗꯩ ꯈꯔ ꯂꯩꯔꯒ ꯅꯨꯄꯤꯁꯦ ꯃꯆꯥ ꯃꯤꯔꯣꯜꯂꯛꯑꯦꯀꯣ꯫ ꯑꯗꯨꯀꯥꯟꯗ ꯃꯥꯁꯦ ꯃꯌꯨꯝꯗ ꯊꯣꯛꯈ꯭ꯔꯦ, ꯑꯉꯥꯡ ꯃꯤꯔꯣꯜꯂꯕꯅꯤꯅ ꯌꯨꯝꯗ ꯑꯣꯏꯅ ꯐꯖꯅ ꯂꯩꯌꯣꯅꯀꯣ꯫ ꯍꯣꯏ꯫ ꯑꯗꯨꯀꯥꯟꯗ ꯂꯩꯕꯁꯤꯗ ꯑꯩꯈꯣꯏꯒꯤ ꯅꯨꯄꯤꯁꯤꯅ ꯑꯗꯨꯝ ꯐꯣꯟꯁꯦ ꯇꯧꯔꯛꯑꯦꯕ ꯅꯨꯡꯗꯥꯡꯗ꯫ ꯅꯨꯄꯥꯁꯤꯗꯤ ꯑꯌꯨꯛ ꯅꯨꯡꯊꯤꯟ ꯗ꯭ꯌꯨꯇꯤ ꯆꯠꯄ ꯋꯥꯔꯦꯗꯅ, ꯑꯗꯨꯒ ꯑꯗꯨꯝ "ꯅꯣꯏ ꯃꯥꯅ ꯑꯗꯨ ꯍꯥꯏꯔꯦ, ꯅꯣꯏ ꯕꯕꯥꯅ ꯑꯗꯨ ꯍꯥꯏꯔꯦ, ꯑꯗꯩꯗꯤ ꯅꯆꯦꯅ ꯑꯗꯨ ꯍꯥꯏꯔꯦ, ꯅꯣꯏ ꯗꯗꯥꯅ ꯑꯗꯨ ꯍꯥꯏꯔꯦ" ꯑꯁꯤ ꯑꯗꯨꯝ ꯍꯧꯔꯛꯈ꯭ꯔꯦꯕ ꯅꯨꯡꯇꯤꯒꯤꯀꯣ꯫ ꯑꯗꯨꯒ "ꯃꯣꯏ ꯂꯣꯏꯅꯃꯛꯁꯦ ꯑꯩꯈꯣꯏꯅ ꯂꯣꯏ ꯊꯥꯛꯑ ꯂꯩꯔꯦ, ꯅꯪꯒꯤ ꯇꯣꯂꯣꯞ ꯈꯛ ꯄꯥꯟꯅ ꯂꯩꯔꯦ, ꯊꯕꯛ ꯑꯝꯇ ꯁꯨꯅ ꯃꯤ ꯑꯝꯇ꯫ ꯑꯗꯨꯗꯤ ꯀꯃꯥꯏꯅ ꯇꯧꯗꯣꯔꯤ ꯅꯪꯗꯤ? ꯅꯪꯒꯤ ꯇꯣꯂꯣꯞꯁꯤꯅ ꯁꯨꯝ ꯂꯣꯏ ꯌꯥꯗꯣꯏꯔꯥ? ꯂꯣꯏꯅꯃꯛ ꯂꯨꯍꯣꯡꯕ ꯈꯣꯡꯗꯣꯡꯕ ꯇꯧꯗꯣꯏ ꯃꯌꯥꯝ ꯂꯣꯏꯅ ꯅꯥꯔꯛ ꯌꯦꯛꯂꯛꯄ ꯅꯪ ꯂꯣꯏꯅꯃꯛ ꯅꯀꯣꯛꯇ ꯄꯣꯠꯂꯨꯝꯁꯦ ꯊꯥꯡꯒꯠꯇꯣꯔꯦ꯫ ꯅꯪꯅ ꯑꯗꯨꯗ ꯋꯥꯅ, ꯑꯩ ꯅꯪ ꯅꯅꯥꯛꯇ ꯂꯩꯔꯝꯕꯅꯤꯅ ꯈꯪꯉꯤ꯫ ꯅꯪꯅ ꯁꯥꯈ꯭ꯔꯕ ꯅꯨꯡꯁꯥ ꯃꯔꯛꯇ ꯋꯥꯡꯈ꯭ꯔꯕ ꯆꯤꯡꯗꯨꯗ ꯗ꯭ꯌꯨꯇꯤꯅꯦꯅ ꯆꯤꯡ ꯂꯝꯕꯤ ꯕꯣꯔꯗꯔꯗꯨꯗ ꯆꯠꯂꯤꯃꯤ, ꯅꯊ꯭ꯋꯥꯏ ꯈꯨꯕꯥꯛꯇ ꯍꯥꯞꯄꯒ, ꯑꯗꯨꯒ ꯃꯣꯏꯅ ꯁꯤꯗ ꯐꯝ ꯐꯝꯗꯅ ꯂꯩꯔꯒ" ꯀꯥꯏꯅ ꯍꯥꯏꯔꯛꯑꯝꯕꯅꯤꯅ ꯋꯥꯈꯜꯁꯦ ꯍꯣꯡꯉꯦꯕꯀꯣ꯫ ꯑꯗꯩ ꯃꯥꯅꯁꯨ ꯄꯩꯁꯥ ꯅꯨꯡꯁꯥꯁꯦ ꯑꯗꯨꯅ ꯃꯣꯏꯗ ꯌꯥꯝ ꯄꯤꯔꯔꯣꯏꯁꯤ ꯈꯣꯠꯂꯔꯣꯏꯁꯤꯅ ꯁꯨꯝ ꯍꯥꯏꯔꯦ꯫ ꯑꯗꯩ ꯅꯨꯄꯤꯁꯤꯅ ꯁꯨꯝ ꯃꯔꯨꯞ ꯊꯥꯡꯂꯨꯞꯁꯦ ꯑꯗꯨꯝ ꯌꯥꯎꯁꯟꯈ꯭ꯔꯦꯕꯀꯣ꯫ ꯑꯗꯩꯗꯤ ꯀꯩꯅꯣ ꯇꯧꯔꯦ, ꯃꯥꯅ ꯁꯨꯇꯤ ꯊꯣꯛꯂꯛꯄꯗ ꯈꯠꯅꯩ ꯈꯣꯠꯅꯩꯅ ꯌꯥꯝ ꯐꯣꯟꯁꯦ ꯇꯧꯅꯔꯛꯑꯦꯕ꯫ ꯃꯆꯦꯅꯁꯨ ꯇꯧꯔꯛꯏ, ꯃꯃꯥꯅꯁꯨ ꯇꯧꯔꯛꯏ, ꯃꯥꯁꯦ ꯃꯀꯣꯛ ꯁꯥꯏ꯫ "ꯏꯃꯥ, ꯌꯥꯅ ꯌꯥꯅꯕ ꯂꯩꯃꯤꯟꯅꯧ ꯑꯗꯨꯝ꯫ ꯅꯨꯄꯤꯗ, ꯅꯪ ꯅꯨꯄꯤꯁꯦ ꯉꯥꯡꯉꯨ ꯆꯩꯌꯨ, ꯈꯔ ꯋꯥꯔꯛꯎ, ꯅꯪꯅ ꯈꯔ ꯉꯥꯡꯉꯛꯇꯗꯤ ꯑꯁꯤꯗꯤ ꯌꯥꯔꯔꯣꯏꯅ" ꯍꯥꯏꯕꯁꯦ ꯃꯥꯏ ꯅꯨꯄꯤꯗ ꯍꯦꯛ ꯍꯥꯏꯒꯦ ꯇꯧꯔꯨꯔꯒꯅꯅꯦ, "ꯅꯪꯕꯨ ꯐꯖ ꯐꯖꯅ ꯂꯩꯃꯤꯟꯅꯧꯅꯦ", ꯑꯗꯨꯗ ꯀꯔꯤ ꯑꯃꯨꯛ ꯍꯥꯏꯔꯦ ꯃꯣꯏꯅ? "ꯐꯣꯟ ꯇꯧꯔꯒ ꯄꯥꯎ ꯇꯝꯕꯒꯤ ꯃꯣꯏ ꯃꯊꯧ ꯑꯣꯏ ꯂꯩꯔꯝꯅꯦ", ꯑꯗꯨ ꯑꯗꯨꯅ ꯂꯥꯎꯈꯠꯂꯛꯑꯦꯕ꯫ ꯁꯨꯝꯕꯒꯤ ꯇꯦꯟꯁꯟꯁꯤꯅ ꯃꯉꯣꯟꯗ ꯃꯊꯥꯁꯦ ꯁꯥꯔꯦꯕ ꯃꯥꯁꯦꯀꯣ, ꯃꯥ ꯑꯣꯏꯅ ꯃꯊꯥ ꯁꯥꯏꯌꯦꯕ꯫ ꯑꯗꯩꯗꯤ ꯃꯥꯁꯦ ꯁꯨꯇꯤ ꯊꯣꯛꯂꯛꯑꯦ꯫ ꯃꯥ ꯁꯨꯇꯤ ꯊꯣꯛꯂꯛꯄꯗ ꯇꯣꯉꯥꯟ ꯆꯥ ꯂꯩꯔꯝꯃꯦꯕ ꯅꯨꯄꯤꯁꯦ꯫ ꯑꯩꯗꯤ ꯃꯧ ꯐꯠꯇꯕꯅꯤꯅ ꯑꯩꯅ ꯊꯕꯛ ꯑꯃ ꯇꯧꯕꯁꯦ ꯐꯩ ꯍꯥꯏꯕꯁꯦ ꯃꯣꯏꯅ ꯍꯥꯏꯗ꯭ꯔꯦ꯫ ꯃꯧ ꯐꯠꯇꯕꯅꯤꯅ ꯑꯩ ꯇꯣꯉꯥꯟ ꯆꯥꯖꯔꯒꯦ ꯍꯥꯏꯔꯦꯕ ꯃꯥꯅ꯫ ꯑꯗꯩꯗꯤ ꯇꯣꯉꯥꯟ ꯆꯥꯔꯦ꯫ ꯑꯗꯨꯒ ꯃꯥꯁꯦ ꯅꯨꯡꯉꯥꯏꯇꯦꯀꯣ, ꯃꯃꯥ ꯃꯄꯥ ꯏꯃꯨꯡ ꯃꯅꯨꯡ ꯑꯃꯐꯥꯎ ꯅꯨꯡꯉꯥꯏꯇꯦ꯫ ꯍꯥꯟꯅ ꯃꯥ ꯁꯨꯇꯤ ꯊꯣꯛꯂꯛꯄꯗ ꯍꯔꯥꯎ ꯍꯔꯥꯎ ꯇꯧꯔꯝꯕ ꯃꯌꯥꯝ ꯂꯣꯏ ꯃꯥꯡꯉꯦꯀꯣ꯫ ꯑꯗꯩ ꯈꯔ ꯂꯩꯔꯒ ꯃꯥꯒꯤ ꯃꯆꯦꯁꯦ ꯂꯨꯍꯣꯡꯗꯣꯔꯦꯕ꯫ ꯑꯁ, ꯑꯗꯨꯒꯤ ꯍꯟꯗꯛꯁꯤꯗꯁꯨ ꯌꯥꯝ ꯈꯠꯅꯔꯦꯕ꯫ ꯂꯨꯍꯣꯡꯕꯁꯦ ꯄꯩꯁꯥ ꯑꯝꯐꯥꯎ ꯂꯩꯇꯦ, ꯂꯣꯟ ꯂꯧ ꯑꯗꯨꯒ ꯍꯣꯡꯁꯦ ꯍꯥꯏꯔꯦ꯫ ꯑꯗꯩ ꯅꯨꯄꯤꯁꯤꯅ "ꯌꯥꯔꯣꯏ ꯂꯣꯟ ꯂꯧꯕꯗꯤ" ꯑꯅ ꯍꯥꯏꯔꯦ꯫ ꯑꯗꯩ ꯅꯣꯏꯅ ꯊꯥ ꯊꯥꯒꯤ ꯇꯣꯂꯣꯞꯇꯤ ꯁꯦꯚꯤꯡꯁꯨ ꯑꯝꯇ ꯊꯝꯍꯧꯗꯅ ꯂꯣꯏꯅꯃꯛ ꯆꯥꯊꯣꯛꯑ ꯆꯥꯊꯣꯛꯑꯒ ꯇꯧꯈ꯭ꯔꯒ ꯀꯗꯥꯏꯗꯒꯤ ꯄꯩꯁꯥꯅꯣ, ꯑꯩꯈꯣꯏ ꯂꯣꯟꯗꯤ ꯀꯩꯗꯧꯕꯩ ꯂꯧꯗꯣꯏꯕꯅ ꯌꯥꯝ ꯈꯠꯅꯔꯦ꯫ ꯑꯗꯨꯃꯥꯏꯅ ꯈꯠꯅ ꯈꯠꯅꯅ ꯑꯗꯨꯝ ꯑꯩꯈꯣꯏꯒꯤ ꯉꯁꯥꯏꯒꯤ ꯃꯣꯏꯅ ꯃꯔꯨꯞ ꯈꯔꯗꯤ ꯌꯥꯎꯈꯤꯗꯅꯀꯣ, ꯇꯣꯂꯣꯞ ꯇꯪꯈꯥꯏ ꯈꯛ ꯊꯥꯔꯒ꯫ ꯍꯣꯏ꯫ ꯀꯛꯇ ꯌꯥꯗꯕꯅꯤꯅ ꯅꯨꯄꯥ ꯈꯔ ꯀꯛꯑꯒ ꯂꯨꯍꯣꯡꯕꯗ ꯍꯥꯞꯈꯤꯕ꯫ ꯑꯗꯩ ꯄꯩꯁꯥ ꯅꯨꯡꯁꯥ ꯈꯔꯁꯨ ꯄꯨꯁꯜꯂꯦ ꯃꯣꯏ ꯏꯃꯨꯡꯁꯦ, ꯃꯣꯏ ꯃꯃꯥ ꯃꯄꯥꯁꯦ꯫ ꯑꯗꯩ ꯑꯗꯨꯝ ꯏꯃꯨꯡꯁꯦ ꯉꯥꯡꯅꯔꯦ꯫ ꯑꯗꯨꯒ ꯅꯨꯄꯤꯁꯤꯅꯁꯨ ꯃꯔꯨꯞ ꯀꯛꯍꯜꯂꯤ, ꯃꯔꯨꯞ ꯀꯛꯍꯜꯂꯤ, ꯍꯌꯦꯡ ꯂꯣꯏꯔꯒ ꯂꯥꯛ ꯑꯗꯨꯛ ꯇꯥꯒꯗꯕ ꯃꯔꯨꯞꯇꯨꯕꯨ ꯀꯛꯍꯟꯒꯦ, ꯅꯪꯅ ꯍꯥꯏꯗꯣꯛꯇ꯭ꯔꯁꯨ ꯌꯥꯕꯗꯨꯕꯣꯅ ꯑꯗꯨꯝ ꯃꯕꯥꯅꯤꯁꯨ ꯉꯥꯡꯅꯔꯦ꯫ ꯑꯗꯨꯒꯤ ꯃꯊꯪ ꯑꯃꯨꯛ ꯈꯔ ꯂꯩꯔꯒ ꯃꯅꯥꯎ ꯅꯨꯄꯥꯁꯦ ꯂꯨꯍꯣꯡꯉꯦ꯫ ꯃꯅꯥꯎ ꯅꯨꯄꯥꯁꯦ ꯂꯨꯍꯣꯡꯕꯗꯁꯨ ꯆꯞ ꯃꯥꯟꯅꯅ ꯑꯗꯨꯒꯤ ꯀꯟꯗꯤꯁꯟꯗꯣ ꯊꯣꯛꯑꯦꯕ꯫ ꯑꯁꯇꯔꯒ ꯇꯧꯔꯗꯅ, ꯏꯁ, ꯄꯩꯁꯥꯗꯤ ꯂꯨꯄꯥ ꯑꯃ ꯊꯣꯛꯇꯅ ꯂꯨꯍꯣꯡꯅꯦꯅ ꯍꯥꯏꯔꯒ ꯃꯁꯥꯒꯤ, "ꯑꯦ, ꯑꯩꯁꯦ ꯂꯨꯍꯣꯡꯗꯣꯏꯃꯤ" ꯍꯥꯏꯔꯗꯤ ꯃꯁꯥꯒꯤ ꯃꯔꯅꯥꯏ ꯇꯥꯟꯒꯦꯗꯤ ꯈꯟꯗꯦ꯫ "ꯅꯪ ꯂꯩꯔꯤ, ꯇꯣꯂꯣꯞ ꯆꯥꯕ ꯅꯪ ꯂꯩꯔꯤꯅ" ꯃꯣꯏꯗꯤ ꯂꯣꯏ ꯅꯥꯎ ꯆꯥꯎꯔꯦ, ꯑꯗꯨ ꯇꯧꯔꯦꯕ꯫ ꯑꯗꯨꯝꯕꯁꯨ ꯑꯗꯨꯝ ꯈꯠꯅ ꯈꯠꯅꯅ ꯆꯩꯅ ꯆꯩꯅꯅ ꯃꯣꯏ ꯃꯔꯨꯞ ꯑꯃ ꯀꯛꯑꯒ ꯑꯗꯨꯝ ꯃꯃꯥ ꯃꯄꯥꯅ ꯈꯔ ꯍꯥꯞꯇꯣꯛ ꯍꯥꯞꯆꯤꯟ ꯇꯧꯔꯒ ꯑꯗꯨꯝ ꯍꯣꯡꯈ꯭ꯔꯦ꯫ ꯑꯗꯩ ꯑꯃꯨꯛ ꯈꯔ ꯂꯩꯔꯒ ꯃꯄꯥꯁꯦ ꯅꯥꯔꯦꯕꯀꯣ꯫ ꯃꯄꯥꯁꯦ ꯅꯥꯕꯁꯤꯗꯁꯨ, "ꯑꯁ, ꯑꯩꯈꯣꯏꯗꯤ ꯄꯩꯁꯥ ꯄꯨꯊꯣꯛꯄ ꯉꯝꯃꯣꯏ, ꯄꯩꯁꯥ ꯂꯩꯇꯦ, ꯑꯗꯨ ꯇꯧꯗꯦꯅ" ꯏꯃꯨꯡꯁꯤꯗ ꯌꯥꯝ ꯉꯥꯡꯅꯩ꯫ ꯃꯥꯁꯨ ꯇꯧꯐꯝ ꯈꯪꯗꯦ꯫ ꯑꯗꯩ ꯃꯣꯏꯅ ꯈꯔ ꯍꯥꯞꯄꯤ ꯇꯧꯅꯔꯒ ꯑꯗꯨꯝ ꯏꯃꯨꯡꯁꯤꯅꯗꯤ, ꯑꯗꯨꯒ ꯁꯣꯝꯗꯗꯤ ꯅꯨꯄꯤꯁꯤꯅ ꯁꯤꯗ ꯂꯩꯃꯤꯟꯅꯕꯗ ꯅꯨꯡꯉꯥꯏꯔꯣꯏ, ꯑꯗꯨꯅ ꯃꯣꯏꯁꯤꯅ ꯈꯤꯇꯪ ꯍꯥꯏꯊꯕ ꯂꯝꯁꯨ ꯑꯣꯏꯌꯦꯕ, ꯅꯨꯄꯤꯁꯤꯅ ꯑꯃꯨꯛ ꯏꯝꯐꯥꯜ ꯑꯦꯔꯤꯌꯥ ꯑꯣꯏꯕ꯫ ꯑꯗꯨꯗꯤ ꯑꯩꯈꯣꯏ ꯑꯥꯗ ꯍꯤꯡꯒꯣꯜ ꯑꯃ ꯂꯩꯔꯒꯦ, ꯏꯆꯥꯈꯩ ꯂꯥꯏꯔꯤꯛ ꯂꯥꯏꯁꯨ ꯇꯝꯕꯩ ꯁꯦꯝꯕꯩꯅ꯫ ꯃꯇꯝꯁꯤꯗꯗꯤ ꯃꯣꯏꯒꯤ ꯃꯆꯥꯁꯦ ꯃꯊꯪ ꯃꯊꯪ ꯁꯨꯝ ꯄꯣꯛꯂꯛꯇꯅ ꯑꯅꯤ ꯁꯨꯔꯦꯕꯀꯣ꯫ ꯑꯗꯨꯒꯤ ꯃꯣꯏ ꯌꯨꯝ ꯄꯥꯟꯕ ꯆꯍꯤ 10ꯃꯨꯛ ꯁꯨꯔꯦ꯫ ꯑꯗꯨꯗ ꯑꯗꯨꯝ ꯉꯜꯂꯤꯉꯩ ꯃꯇꯝꯗ ꯃꯔꯨꯞ ꯑꯃꯅ ꯆꯪꯕꯁꯦ ꯆꯍꯤ 3, 3.5 ꯁꯨꯃꯥꯏꯅ ꯆꯪꯉꯤꯗꯅ꯫ ꯑꯗꯣ ꯃꯔꯨꯞ ꯃꯔꯣꯜ ꯑꯃ ꯑꯅꯤꯗꯤ ꯑꯗꯨꯃꯥꯏꯅ ꯃꯆꯦ ꯍꯣꯏ ꯃꯅꯥꯎꯄꯥ ꯍꯣꯏ ꯂꯨꯍꯣꯡꯕꯗ ꯈꯔ ꯈꯔ ꯀꯛꯈꯤꯕ, ꯑꯗꯩ ꯃꯣꯏꯅ ꯑꯃꯨꯛ ꯈꯔ ꯑꯃꯨꯛ ꯀꯛꯑꯒ ꯃꯣꯏꯅ ꯑꯃꯨꯛ ꯁꯦꯚꯤꯡ ꯈꯔ ꯇꯧꯍꯧꯕ, ꯃꯥꯏ ꯅꯨꯄꯤꯁꯤꯅ ꯁꯅꯥ ꯂꯩꯀꯣꯟ ꯁꯥꯖꯟꯕ ꯁꯨꯝ ꯇꯧꯔꯦꯕ꯫ ꯑꯗꯩ ꯑꯃꯨꯛ ꯃꯔꯨꯞ ꯑꯗꯨ ꯃꯆꯦ ꯃꯅꯥꯎꯄꯥ ꯂꯣꯏ ꯂꯨꯍꯣꯡꯈꯤꯕꯗꯗꯤ ꯃꯣꯏꯒꯤ ꯌꯥꯎꯕ ꯌꯥꯎꯕ ꯄꯩꯁꯥꯁꯦ ꯂꯦꯝꯃꯦꯗꯅꯀꯣ꯫ ꯃꯔꯨꯞꯇꯣ ꯂꯣꯏꯔꯀꯥꯟꯗ ꯂꯧꯔꯦꯕ꯫ ꯁꯨꯃꯥꯏꯅ ꯇꯧꯕꯗ ꯍꯤꯡꯒꯣꯜꯁꯦ ꯂꯩꯁꯦ ꯍꯥꯏꯕꯁꯤꯗ ꯃꯔꯨꯞ ꯊꯥꯡꯃꯛꯇꯣ ꯀꯛꯑꯒ ꯄꯩꯁꯥꯁꯦ ꯄꯨꯊꯣꯛꯑꯦ꯫ ꯑꯗꯨꯒ ꯅꯨꯄꯤꯁꯤꯒꯤ ꯁꯅꯥꯁꯤꯁꯨ ꯐꯅꯌꯥꯝ ꯁꯥꯖꯤꯜꯂꯝꯃꯦ꯫ ꯍꯥꯏꯔꯤꯕ ꯁꯅꯥꯈꯩꯁꯤꯁꯨ ꯂꯣꯏ ꯕꯟꯗꯣꯞ ꯍꯜꯂꯦ꯫ ꯑꯗꯨꯒ ꯀꯩꯅꯣ ꯇꯧꯔꯦ ꯃꯣꯏꯁꯦ, ꯀꯩꯅꯣꯁꯦ ꯍꯤꯡꯒꯣꯜ ꯂꯩꯔꯦꯕꯀꯣ꯫ ꯆꯠꯂꯒꯁꯨ ꯌꯦꯡꯉꯨꯗꯦ꯫ ꯑꯗꯩ ꯅꯨꯄꯥꯁꯨ ꯈꯪꯍꯟꯗꯦ ꯍꯤꯡꯒꯣꯜ ꯂꯩꯔꯤꯁꯦ꯫ ꯑꯗꯨꯒ ꯑꯃꯨꯛ ꯃꯥ ꯂꯩꯇꯕꯅꯤꯅ ꯍꯤꯡꯒꯣꯜꯁꯦ ꯅꯪ ꯅꯃꯤꯡꯗ ꯑꯗꯨꯝ ꯄꯥꯜꯂꯣꯗ, ꯑꯩ ꯃꯄꯥꯟ ꯂꯩꯕꯅꯤꯅ ꯅꯨꯄꯤꯁꯤ ꯃꯃꯤꯡꯗꯁꯨ ꯄꯥꯟꯁꯤꯟꯈ꯭ꯔꯦꯕ꯫ ꯑꯗꯩ ꯑꯗꯨ ꯈꯔ ꯂꯩꯔꯒ ꯑꯃꯨꯛ ꯑꯩꯈꯣꯏꯒꯤ ꯅꯨꯄꯥꯁꯤꯒꯤ ꯃꯆꯦꯁꯤꯅ ꯅꯪ ꯔꯤꯆꯥꯔꯖ ꯑꯝꯇ ꯀꯥꯞꯄꯛꯎꯅ ꯍꯥꯏꯕꯁꯦ ꯄꯩꯁꯥ ꯀꯅꯥꯗ ꯄꯤꯁꯜꯂꯨꯒꯦꯅ꯫ ꯃꯆꯦꯁꯦ ꯅꯛꯅꯩꯌꯦꯕ ꯃꯣꯏꯒ ꯃꯌꯨꯝ ꯄꯥꯜꯂꯤꯁꯦ꯫ ꯑꯦ, ꯃꯉꯣꯟꯗ ꯄꯤꯔꯣ ꯏꯆꯦꯅ꯫ ꯄꯩꯁꯥꯁꯤꯅ ꯃꯆꯦꯁꯤꯗ ꯀꯩꯅꯣꯁꯤꯅ ꯀꯥꯞꯄꯦꯗꯅ ꯃꯧꯄ꯭ꯋꯥꯁꯤꯅ꯫ ꯄꯩꯁꯥꯁꯦ ꯄꯤꯕ ꯆꯠꯂꯨꯕꯗ ꯃꯥꯏ ꯋꯥꯈꯜꯗꯅ ꯄꯩꯁꯥꯁꯦ ꯃꯌꯥꯝ ꯊꯩꯅꯔꯦ꯫ ꯄꯩꯁꯥꯗꯨꯐꯥꯎꯗ ꯃꯉꯣꯟꯗ ꯄꯤꯔꯨꯆꯣ ꯍꯥꯏꯔꯤ ꯅꯠꯇ꯭ꯔꯥ? ꯏꯆꯦ ꯌꯥꯔꯅꯤꯗ ꯄꯤꯔꯛꯑꯅꯨ ꯍꯥꯏꯕꯁꯨ ꯅꯠꯇꯕ꯫ ꯑꯗꯨꯝ ꯑꯗꯨꯒꯤ ꯑꯃꯨꯛ, "ꯏꯁ, ꯅꯣꯏꯗꯤ ꯅꯣꯏ ꯅꯆꯤꯟ ꯅꯅꯥꯎ ꯑꯔꯣꯟꯕ ꯌꯥꯝ ꯇꯧꯔꯝꯃꯤꯖꯥꯠꯅꯤꯅꯦ, ꯑꯩꯉꯣꯟꯗ ꯍꯥꯏꯔꯛꯇꯕꯅ"꯫ ꯑꯦ, ꯔꯤꯆꯥꯔꯖ ꯃꯆꯥ ꯑꯃꯈꯛ ꯀꯥꯞꯄꯩꯕꯨ ꯅꯉꯣꯟꯗ ꯍꯥꯏꯒꯗ꯭ꯔꯅꯦ? ꯈꯜꯂꯤꯗꯨꯗꯤ ꯅꯉꯣꯟꯗ ꯑꯔꯣꯟꯕ ꯑꯣꯏꯔꯗꯤ ꯅꯉꯣꯟꯗ ꯊꯤꯜꯍꯜꯂꯛꯈꯤꯗ꯭ꯔꯥꯅ꯫ ꯊꯕꯛ ꯍꯥꯟꯅ ꯇꯧꯔꯀꯥꯟꯗ ꯀꯣꯟꯅ ꯍꯥꯏꯕꯗꯤ ꯀꯥꯟꯅꯗꯦ꯫ ꯑꯩꯁꯨ ꯇꯧꯔꯒꯦ ꯏꯄꯥꯝꯒ ꯑꯄꯥꯝꯕ ꯃꯑꯣꯡꯗ ꯌꯥꯔꯗ꯭ꯔꯣ ꯅꯪ? ꯈꯟꯅꯕꯁꯦ ꯑꯗꯨꯝ ꯍꯧꯅꯔꯦꯕꯀꯣ꯫ ꯑꯗꯨꯝꯕꯗꯒꯤ ꯑꯗꯨꯝ ꯃꯕꯥꯅꯤꯁꯦ꯫ ꯑꯗꯨꯒ ꯑꯗꯩꯗꯤ ꯅꯤꯉꯣꯟꯁꯤꯅ ꯆꯠꯂꯨꯕꯗ ꯍꯔꯥꯎ ꯍꯔꯥꯎ ꯍꯦꯛ ꯇꯧꯔꯛꯇꯕ ꯃꯧꯁꯤꯅ꯫ ꯑꯗ ꯅꯤꯉꯣꯟꯁꯤꯅ ꯈꯤꯇꯪ, "ꯑꯦ, ꯃꯥꯅ ꯁꯨꯃꯥꯏꯅ ꯇꯧꯔꯤꯗꯨꯗꯤ ꯁꯣꯏꯔꯦ"꯫ ꯑꯗꯩ ꯊꯣꯡꯉꯒ ꯑꯉꯥꯡ ꯁ꯭ꯀꯨꯜ ꯆꯠ ꯅꯪꯅꯕ ꯃꯥ ꯆꯥꯛ ꯆꯥꯊꯣꯛꯈ꯭ꯔꯦ꯫ ꯑꯗꯨ ꯀꯩꯅꯣ, ꯑꯍꯜꯁꯤꯡꯁꯤꯒꯤ ꯃꯥ ꯏꯟꯁꯥꯡ ꯑꯃ ꯀꯔꯤ ꯑꯃ ꯊꯤꯟꯅꯤꯁꯨ ꯈꯪꯗ꯭ꯔꯦ꯫ ꯍꯣꯏ, ꯅꯣꯏ ꯇꯣꯉꯥꯟ ꯆꯥꯔꯕꯅꯤ꯫ ꯑꯗ ꯃꯥ ꯏꯔꯨꯖꯔ ꯆꯥꯛ ꯊꯣꯡꯅꯤꯁꯨ ꯈꯪꯗ꯭ꯔꯦ꯫ ꯑꯗꯨꯗꯤ ꯁꯤꯗꯤ ꯂꯣꯏ ꯁꯣꯏꯔꯦ ꯈꯣꯠꯂꯦ, ꯙꯨꯛ ꯑꯃꯨꯛ ꯀꯠꯅꯦꯁꯨ ꯈꯪꯗ꯭ꯔꯦ ꯃꯥꯅ ꯇꯧꯔꯤꯁꯤꯗꯤꯅ ꯍꯥꯏꯔꯨꯔꯁꯨ, ꯃꯥꯅ, "ꯑꯦ, ꯅꯪ ꯑꯗꯨꯗꯤ ꯆꯥꯛ ꯏꯁꯤꯡꯗꯣ ꯏꯔꯨ ꯃꯥꯏꯊꯖꯔꯒꯗꯤ ꯊꯣꯡꯉꯣꯍꯦ, ꯙꯨꯛ ꯊꯥꯡꯃꯩꯗꯨꯗꯤ ꯀꯠꯂꯨ, ꯑꯩ ꯂꯝꯗ ꯂꯩꯕꯅꯤꯅ, ꯑꯗꯨꯒ ꯑꯍꯟꯈꯩꯒꯤ ꯏꯟꯖꯥꯡꯗꯤ ꯑꯌꯨꯛꯀꯤ ꯅꯨꯡꯗꯥꯡꯒꯤ ꯊꯤꯜꯂꯨ" ꯍꯥꯏꯔꯁꯨ, "ꯅꯣꯏ ꯅꯆꯦꯅ ꯍꯥꯏꯔꯛꯑꯝꯒꯅꯤꯅꯦ" ꯑꯅ ꯑꯃꯨꯛ ꯈꯠꯅꯔꯦꯕ꯫ ꯑꯗꯨꯝꯕꯒꯤ ꯈꯠꯅꯕꯁꯤ ꯁꯨꯝ ꯌꯥꯝꯈꯠꯂꯛꯑꯦ ꯃꯣꯏ ꯏꯃꯨꯡꯁꯤꯗꯀꯣ꯫ ꯑꯗꯩ ꯊꯣꯛꯂꯛꯑꯦ꯫ ꯊꯣꯛꯂꯛꯑꯒ ꯑꯃꯨꯛ ꯃꯣꯏꯒꯤ ꯄꯨꯂꯞ ꯆꯥꯛ ꯆꯥꯃꯤꯟꯅꯁꯦꯅ ꯅꯤꯉꯣꯟꯅꯦ, ꯃꯣꯏ ꯃꯆꯤꯟ ꯃꯅꯥꯎ ꯃꯌꯥꯝ, ꯃꯥꯅ ꯉꯥ ꯀꯦꯖꯤ 3-4 ꯂꯩꯗꯅ ꯇꯧꯔꯁꯨꯅꯦ, ꯃꯥꯏ ꯅꯨꯄꯤꯁꯤꯅ ꯐꯤ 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 ꯀꯥꯝꯃꯦꯕ꯫ ꯑꯗꯨꯒꯤ ꯑꯃꯨꯛ ꯃꯥꯅ "ꯑꯩꯗꯤ ꯆꯥꯅꯤꯡꯗꯦ" ꯍꯥꯏꯔ ꯈꯔ ꯊꯣꯛꯂꯛꯇ ꯇꯧꯔꯃꯤꯅ, "ꯅꯨꯄꯤ ꯋꯥꯔꯛ ꯉꯝꯗꯦ, ꯅꯪꯒꯤ ꯅꯨꯄꯤꯁꯦ ꯈꯔꯗꯤ ꯁꯣꯏ ꯏꯕꯨꯡꯉꯣ" ꯑꯅ ꯃꯆꯦ ꯍꯣꯏ ꯃꯃꯥ ꯍꯣꯏꯁꯤꯅ ꯍꯥꯏꯔꯦꯗꯅ, ꯃꯥꯅ ꯑꯃꯨꯛ ꯆꯪꯉ, "ꯅꯪꯅ ꯇꯧꯔꯤꯁꯦ ꯀꯩꯅꯣ? ꯑꯩ ꯊꯣꯛꯂꯛꯄꯩꯅꯦꯅ ꯆꯥꯛ ꯍꯔꯥꯎ ꯍꯔꯥꯎ ꯆꯥꯃꯤꯟꯅꯔꯦ꯫ ꯑꯗꯨꯗ ꯅꯪꯅ ꯆꯥꯔꯣꯏꯒ, ꯑꯗꯩ ꯄꯩꯕꯒ ꯁꯨꯛꯄꯒ ꯅꯪꯅ ꯏꯁꯧ ꯀꯥꯝꯃꯤꯗꯣ ꯀꯔꯤꯒꯤꯅꯣ? ꯑꯩꯒꯤ ꯏꯆꯤꯟ ꯏꯅꯥꯎ ꯃꯔꯤꯁꯦ ꯅꯪ ꯂꯣꯏ ꯊꯥꯗꯠꯂꯒꯦ ꯍꯥꯏꯔꯅ ꯑꯃꯨꯛ ꯈꯠꯅꯔꯦꯀꯣ꯫ ꯑꯗꯨꯒꯤꯁꯨ ꯑꯗꯩꯗꯤ ꯃꯣꯏ ꯃꯤꯆꯪ ꯆꯪꯈ꯭ꯔꯦ, ꯑꯗꯨ ꯆꯪꯈ꯭ꯔꯦꯅ ꯈꯠꯅꯔꯦ꯫ ꯑꯗꯩ ꯅꯨꯄꯤꯁꯤꯅ ꯑꯃꯨꯛ, "ꯅꯪ ꯊꯣꯛꯂꯛꯄꯒꯤ ꯏꯄꯥꯝꯗ ꯑꯩꯈꯣꯏ ꯏꯆꯤꯟ ꯏꯅꯥꯎ ꯅꯤꯉꯣꯜꯈꯩꯁꯨ ꯂꯣꯏ ꯂꯥꯛꯇꯣꯔꯤ" ꯍꯥꯏꯔꯦ꯫ ꯅꯨꯄꯥꯁꯤꯅ ꯑꯃꯨꯛ ꯆꯠꯇ꯭ꯔꯦꯕ꯫ "ꯅꯪ ꯆꯠꯂꯣ, ꯑꯩꯗꯤ ꯆꯠꯂꯣꯏꯅ"꯫ ꯑꯗꯨꯅ ꯑꯗꯨꯝ ꯏꯃꯨꯡꯁꯤꯗ ꯃꯣꯏꯁꯦ ꯈꯠꯅꯕꯒꯤ ꯀꯩꯅꯣꯁꯦ ꯑꯗꯨꯝ ꯑꯣꯏ ꯂꯩꯔꯦ꯫ ꯃꯊꯪ ꯃꯊꯪ ꯁꯨꯝ ꯈꯠꯅꯈꯠꯂꯛꯑꯦꯕ꯫ ꯑꯗꯩ ꯅꯨꯄꯤꯁꯦ ꯆꯠꯈ꯭ꯔꯒ ꯃꯄꯥꯝꯗꯩ ꯍꯜꯂꯛꯇ꯭ꯔꯦꯕ ꯑꯗꯨ ꯅꯨꯃꯤꯠꯁꯦꯀꯣ꯫ ꯑꯗꯩ "ꯅꯪ ꯍꯜꯂꯛꯇ꯭ꯔꯤ ꯀꯩꯒꯤꯅꯣ? ꯌꯥꯝ ꯊꯨꯅ ꯍꯜꯂꯛꯑꯣ" ꯍꯥꯏꯔꯦ꯫ "ꯅꯪ ꯂꯧ ꯂꯥꯛꯑꯣ, ꯋꯥ ꯉꯥꯡꯅꯁꯤ" ꯁꯤꯅꯦꯕ꯫ "ꯑꯩ ꯀꯩꯗꯧꯕꯩ ꯂꯧ ꯂꯥꯛꯇꯣꯏꯅꯣ?" ꯑꯅ ꯑꯉꯝ ꯇꯥꯟꯅꯔꯦꯕ꯫ ꯑꯗꯩ "ꯅꯪ ꯅꯨꯄꯤ ꯑꯩ ꯆꯠꯈ꯭ꯔꯗꯤ ꯅꯆꯥ ꯑꯅꯤꯒ ꯅꯪ ꯂꯧꯕ ꯂꯥꯛꯐꯝ ꯊꯣꯛꯇ꯭ꯔꯥ?" ꯑꯅ ꯑꯃꯨꯛ "ꯅꯣꯏ ꯏꯟꯖꯜꯂꯝꯃꯅꯤꯅꯦ, ꯀꯤꯔꯝꯃꯅꯤ ꯅꯪ ꯆꯠꯄ" ꯍꯥꯏꯔꯦꯕꯀꯣ꯫ ꯑꯗꯨ ꯑꯃꯨꯛ ꯄꯜꯂꯛꯑꯦ, "ꯅꯪꯅ ꯏꯕꯥꯅꯤ ꯈꯠꯅꯕꯒ ꯑꯩꯒꯤ ꯏꯃꯨꯡ ꯍꯦꯛꯇ ꯄꯜꯂꯤꯁꯦ ꯀꯔꯤꯒꯤꯅꯣ? ꯃꯣꯏꯅ ꯏꯟꯖꯜꯂ ꯆꯠꯀꯗꯕ ꯃꯤꯁꯨ ꯅꯠꯇꯦ, ꯅꯪꯁꯦ ꯆꯨꯝꯊꯣꯛꯇ꯭ꯔꯤꯉꯩ ꯅꯪ ꯁꯨꯛꯌꯥ ꯌꯥꯔꯔꯣꯏ" ꯑꯅ ꯑꯃꯨꯛ ꯃꯕꯥꯅꯤꯁꯦ ꯑꯃꯨꯛ ꯈꯠꯅꯔꯦ꯫ "ꯌꯥꯝ ꯊꯨꯅ ꯊꯤꯜꯍꯜꯂꯧ, ꯉꯁꯤꯒꯤ ꯅꯨꯃꯤꯠꯇ ꯊꯤꯜꯍꯜꯂꯛꯇ꯭ꯔꯗꯤ ꯑꯩ ꯅꯪ ꯂꯧꯁꯜꯂꯣꯏ" ꯍꯥꯏꯔꯦꯕꯀꯣ꯫ "ꯅꯪ ꯃꯔꯝ ꯆꯥꯗꯦ ꯅꯪꯅ ꯆꯠꯂꯤꯗꯣꯅ"꯫ ꯑꯗꯩ ꯅꯨꯄꯤꯁꯤꯁꯨ ꯍꯜꯂꯛꯇꯕꯤꯅꯦꯕ꯫ "ꯅꯪ ꯂꯧ ꯂꯥꯛꯇ꯭ꯔꯤꯐꯥꯎ ꯂꯥꯛꯑꯣꯏ" ꯁꯤꯅꯦꯕ꯫ ꯑꯗꯩꯗꯤ ꯃꯣꯏ ꯃꯃꯥ ꯃꯄꯥꯗ ꯅꯨꯄꯥꯁꯤꯅ ꯐꯣꯟ ꯇꯧꯔꯦꯕ꯫ "ꯃꯥꯅ ꯆꯠꯂꯤꯕ ꯅꯤꯇꯤ ꯅꯤꯌꯝꯁꯦ ꯀꯃꯥꯏꯅ ꯇꯧꯕꯅꯣ, ꯏꯃꯥ ꯕꯕꯥ?" ꯑꯗꯨꯗꯣ ꯍꯥꯏꯔꯦ꯫ "ꯑꯁ, ꯅꯣꯏ ꯏꯃꯨꯡꯁꯨ ꯍꯦꯟꯃꯟꯈ꯭ꯔꯦꯗ, ꯇꯣꯂꯣꯞ ꯆꯥꯏꯅꯕ ꯅꯉꯣꯟꯗ ꯂꯣꯏ ꯌꯦꯡꯁꯤꯟ ꯂꯩꯔꯗꯤ, ꯅꯉꯣꯟꯗ ꯂꯣꯏꯅꯃꯛ ꯑꯃ ꯂꯨꯍꯣꯡꯕꯩꯁꯨ, ꯑꯃ ꯅꯥꯕꯩꯁꯨ, ꯑꯃ ꯂꯣꯛ ꯈꯨꯕꯩꯁꯨ ꯇꯧ ꯂꯩꯔꯗꯤ ꯀꯅꯥꯅ ꯉꯝꯗꯣꯏꯅꯣꯗ? ꯅꯪ ꯅꯪꯒꯤ ꯀꯩꯅꯣ ꯇꯧꯅꯔꯣꯗ꯫ ꯑꯗꯩ ꯃꯥꯅ ꯈꯣꯡ ꯑꯃ ꯂꯥꯎ ꯊꯥꯡꯈꯤꯕꯩꯁꯨ ꯅꯉꯣꯟꯗ ꯄꯥꯎ ꯇꯝꯃꯦ꯫ ꯅꯣꯡ ꯐꯥꯗꯣꯛ ꯆꯍꯤ ꯑꯃꯒꯤ ꯑꯃꯨꯛꯇꯪ ꯊꯣꯛꯂꯛꯄꯗ ꯍꯔꯥꯎ ꯍꯔꯥꯎ ꯂꯩꯃꯤꯟꯅꯗ꯭ꯔꯦ꯫ ꯑꯁ, ꯂꯩ ꯉꯝꯃꯣꯏꯗ ꯅꯣꯏ ꯏꯃꯨꯡꯗꯣꯅ"꯫ "ꯑꯁ, ꯏꯃꯥ, ꯁꯣꯏꯔꯛꯏꯁꯦ ꯃꯥꯅ ꯂꯣꯏꯅꯅꯤ, ꯃꯥꯅ ꯑꯩꯒꯤ ꯏꯃꯥ ꯏꯄꯥ ꯏꯆꯤꯟ ꯏꯅꯥꯎꯁꯤꯡꯁꯦ ꯏꯆꯤꯟ ꯏꯅꯥꯎꯗꯧꯅ ꯈꯟꯕ ꯉꯝꯃꯛꯇꯕꯗꯒꯤ ꯁꯣꯏꯔꯛꯄ ꯉꯥꯛꯇꯅꯦꯅ"꯫ "ꯑꯁ, ꯃꯣꯏꯁꯨ ꯈꯔꯗꯤ ꯍꯦꯟꯃꯜꯂꯦꯍꯦ ꯍꯥꯏꯖꯟꯕ꯫ ꯅꯪꯁꯨ ꯑꯁ, ꯅꯪ ꯅꯪꯒꯤ ꯌꯨꯝ ꯄꯥꯟꯅꯧ ꯌꯥꯔꯦ ꯍꯥꯏꯔꯛꯀꯅꯨ, ꯑꯩ ꯅꯨꯄꯤꯅꯦ, ꯑꯩꯅ ꯋꯥꯔꯛꯆꯒꯦ ꯍꯥꯏꯔꯒ ꯂꯣꯏꯔꯦ꯫ ꯃꯌꯥꯝ ꯆꯥꯛ ꯆꯥꯃꯤꯟꯅꯁꯦ ꯍꯥꯏꯕꯁꯦ ꯅꯪꯅ ꯂꯥꯛꯇ꯭ꯔꯦ꯫ ꯁꯤ ꯅꯪ ꯑꯩꯈꯣꯏ ꯎꯁꯤꯠꯇ꯭ꯔꯤ ꯅꯠꯇ꯭ꯔꯅ?" ꯃꯃꯥ ꯍꯣꯏꯁꯨ ꯂꯥꯟ ꯑꯣꯏꯅ ꯍꯥꯏꯒꯠꯂꯛꯑꯦꯕ꯫ "ꯑꯗꯨꯗꯤ ꯏꯃꯥ, ꯑꯩ ꯊꯣꯛꯂꯛꯄꯒꯤ ꯅꯨꯃꯤꯠꯇ ꯑꯩꯈꯣꯏ ꯏꯃꯨꯡ ꯃꯅꯨꯡ ꯂꯣꯏ ꯄꯨꯂꯞ ꯆꯥꯛ ꯆꯥꯅꯕꯗ ꯃꯥꯅ ꯐꯤꯕꯤ ꯀꯥꯝꯃꯤꯅꯤ꯫ ꯑꯗꯨꯒ ꯑꯃꯨꯛ ꯃꯥ ꯑꯩ ꯆꯥꯛ ꯆꯥꯅꯤꯡꯗꯦꯅ ꯊꯣꯛꯂꯛꯇ꯭ꯔꯤꯅꯦ꯫ ꯑꯗꯨ ꯉꯥꯎꯕꯩꯅꯦ ꯍꯥꯏꯁꯤꯗꯤ"꯫ "ꯑꯁ ꯏꯃꯥ, ꯉꯥꯎꯗꯦ, ꯐꯅꯌꯥꯝ ꯉꯥꯎꯔꯁꯨꯅꯦ ꯉꯥꯏꯍꯥꯛꯇ ꯑꯣꯏꯁꯨ ꯃꯥ ꯀꯩꯅꯣ ꯇꯧꯒꯗꯕꯅꯤ꯫ ꯃꯥꯅ ꯍꯔꯥꯎ ꯍꯔꯥꯎ ꯇꯧꯔꯗꯤꯅꯦ, ꯃꯥꯅ ꯃꯀꯣꯛ ꯉꯥꯎꯕꯩꯅꯦ ꯍꯥꯏꯕ ꯈꯪꯉꯗꯤ ꯃꯌꯥꯝꯅ ꯍꯦꯟꯅ ꯃꯥ ꯆꯦꯟꯁꯤꯟꯅꯗꯣꯏꯅꯤ꯫ ꯏꯃꯥ, ꯑꯩꯅ ꯂꯣꯏ ꯈꯪꯕ ꯉꯥꯛꯇꯅꯤ꯫ ꯅꯆꯥꯅꯨꯄꯤꯗꯣ ꯂꯩꯃꯤꯟꯅꯔꯤꯁꯦ ꯏꯃꯥꯒ ꯅꯠꯇꯦ, ꯑꯩꯒꯅꯤ" ꯍꯥꯏꯔꯦꯕꯀꯣ꯫ "ꯑꯗꯨꯗꯤ ꯑꯩꯁꯨ ꯑꯃꯨꯛ ꯃꯥꯒꯤ ꯇꯧꯔꯛꯄꯗ ꯏꯃꯥ ꯆꯠꯅꯤꯡꯗ꯭ꯔꯦ꯫ ꯁꯤꯗꯤ ꯀꯔꯤ ꯀꯥꯟꯅꯔꯦ? ꯑꯗꯨꯅ ꯅꯆꯥꯅꯨꯄꯤꯁꯦ ꯏꯃꯥ ꯈꯔ ꯐꯖꯅ ꯑꯝꯇ" ꯍꯥꯏꯌꯦꯕ꯫ ꯑꯗꯨꯃꯥꯏꯅ ꯇꯧꯗꯅ ꯑꯗꯨꯝ ꯏꯃꯨꯡꯒꯤ ꯉꯥꯡꯅꯕꯁꯤ ꯉꯥꯡꯅꯔꯦ, ꯑꯗꯨꯝ ꯉꯥꯡꯅꯔꯦ꯫ ꯑꯗꯩ ꯅꯨꯄꯥꯁꯤ ꯃꯊꯥꯁꯦ ꯁꯨꯝ ꯁꯥꯔꯛꯄ꯫ ꯑꯗ ꯁꯨꯇꯤ ꯊꯣꯛꯂꯛꯄꯁꯤꯗ ꯃꯥꯅ ꯑꯩꯈꯣꯏꯒꯤ ꯃꯥꯒ ꯉꯍꯥꯟꯋꯥꯏ ꯅꯨꯡꯁꯤꯅꯔꯝꯕ ꯅꯨꯄꯤ ꯑꯃꯈꯛ ꯃꯣꯏ ꯂꯩꯀꯥꯏꯗꯒꯤꯀꯣ, ꯃꯌꯨꯝ ꯄꯥꯟꯅꯈ꯭ꯔꯦ꯫ ꯑꯗꯣ ꯂꯥꯛꯄꯗ ꯍꯦꯛ ꯊꯦꯡꯅꯕ꯫ ꯑꯗꯨ ꯊꯦꯡꯅꯕꯗꯒꯤ ꯃꯕꯥꯅꯤꯁꯦ ꯐꯣꯟ ꯅꯝꯕꯔꯁꯦ ꯂꯧꯅꯔꯒ, "ꯑꯦ, ꯅꯪꯗꯤ ꯑꯉꯥꯡ ꯀꯌꯥ ꯁꯨꯔꯕ, ꯑꯗꯨ ꯇꯧꯔꯕꯅꯦ?" ꯋꯥꯔꯤ ꯋꯥꯇꯥꯏꯁꯦ ꯈꯔ ꯁꯥꯔꯨꯔꯦꯕꯀꯣ꯫ ꯑꯗꯨ ꯁꯥꯕꯗꯒꯤ ꯑꯗꯨꯝ ꯅꯨꯄꯤꯁꯤꯅ ꯅꯨꯄꯤ ꯀꯣꯏꯔꯦ, ꯃꯥ ꯑꯗꯨ ꯇꯧꯔꯦꯅ ꯅꯨꯄꯤꯗꯨꯗ ꯐꯣꯟ ꯇꯧꯁꯜꯂ ꯉꯥꯡꯗꯅ ꯑꯃ ꯇꯧꯗꯅ, "ꯅꯪ ꯃꯊꯣꯡ ꯃꯔꯝ ꯁꯨꯈꯪ ꯈꯪ, ꯃꯤꯒꯤ ꯅꯨꯄꯤꯁꯤꯗ ꯍꯦꯛꯇ ꯅꯪꯅ ꯐꯣꯟ ꯇꯧꯔꯤ ꯀꯔꯤꯒꯤꯅꯣ ꯅꯪ?" ꯑꯅ, "ꯑꯦ, ꯅꯨꯄꯤꯁꯤ ꯃꯤꯆꯪ ꯆꯪꯉꯦꯅꯦ ꯅꯪꯗꯤꯅ" ꯑꯗꯨꯝ ꯍꯧꯒꯠꯈ꯭ꯔꯦꯕ꯫ ꯑꯗꯩ ꯅꯨꯄꯤꯁꯤꯅ ꯁꯥꯎꯒꯠꯄꯁꯦꯀꯣ꯫ ꯑꯗꯩ ꯃꯥꯁꯤꯅ, ꯅꯨꯄꯥꯁꯤꯅ ꯊꯕꯛ ꯆꯪꯈ꯭ꯔꯦ, ꯋꯥꯏꯇꯤꯡ ꯑꯃ ꯍꯦꯛ ꯂꯩꯕꯗ ꯅꯨꯄꯤꯗꯨ ꯋꯥꯔꯤ ꯁꯥꯔꯝꯃꯦ ꯍꯥꯏꯔꯦ꯫ ꯍꯦꯛ ꯁꯥꯒꯩ ꯅꯥꯇꯩ ꯃꯄꯥꯝꯂꯣꯝ ꯅꯨꯄꯥꯒꯤ ꯁꯥꯒꯩ ꯄꯨꯝꯅꯃꯛꯁꯤꯗ ꯃꯥꯅ ꯅꯨꯄꯤ ꯀꯣꯏꯔꯦ, ꯅꯨꯄꯤ ꯀꯣꯏꯔꯦ, ꯅꯨꯄꯤ ꯀꯣꯏꯔꯦꯅ ꯃꯥꯁꯦ ꯌꯣꯜꯂꯦꯕꯀꯣ꯫ ꯑꯗꯩ ꯅꯨꯄꯥꯁꯦ ꯃꯊ꯭ꯋꯥꯏꯁꯦ ꯌꯥꯝ ꯅꯨꯡꯉꯥꯏꯇ꯭ꯔꯦꯕ꯫ ꯑꯦ, ꯁꯤꯗꯤ ꯃꯁꯤ ꯅꯨꯄꯤꯁꯦꯅ꯫ ꯑꯗꯩ ꯃꯥꯁꯦ, ꯃꯥ ꯁꯨꯡꯂꯩ ꯂꯩꯇ꯭ꯔꯤꯉꯩꯗꯨꯗ ꯐꯣꯟ ꯋꯥꯏꯇꯤꯡ ꯂꯩꯕꯒꯤꯗꯃꯛꯇ ꯆꯠꯈ꯭ꯔꯦ꯫ ꯑꯗꯩꯗꯤ ꯃꯄꯥꯝ ꯆꯠꯈ꯭ꯔꯦ꯫ ꯑꯗꯨꯒ ꯑꯗꯨꯃꯥꯏꯅ ꯁꯨꯝ ꯃꯕꯥꯅꯤꯁꯦ ꯀꯪꯖꯥꯏ ꯄꯨꯖꯥꯏꯁꯦ ꯑꯗꯨꯝ ꯆꯥꯏꯅꯕ ꯍꯧꯔꯦꯕ, ꯏꯃꯨꯡꯁꯦ ꯃꯊꯣꯡ ꯈꯪꯗ꯭ꯔꯦꯕ꯫ ꯑꯗꯩ ꯅꯨꯄꯥꯁꯤꯅꯁꯨ "ꯅꯪꯅ ꯂꯥꯜꯂꯦ ꯍꯥꯏꯔꯒ ꯂꯥꯛꯇ꯭ꯔꯤꯕꯣ ꯑꯩꯅ ꯅꯪ ꯂꯧꯁꯜꯂꯣꯏ, ꯐꯣꯟ ꯇꯧꯔꯣꯏ" ꯅꯨꯄꯥꯁꯤꯁꯨ ꯇꯧꯗ꯭ꯔꯦ, ꯕ꯭ꯂꯣꯛ ꯊꯝꯖꯜꯂꯦ꯫ ꯅꯨꯄꯤꯁꯤꯅꯁꯨ "ꯅꯪꯅ ꯍꯦꯛ ꯑꯩꯁꯦ ꯅꯨꯡꯁꯤꯅ ꯅꯆꯥ ꯑꯅꯤꯅꯤ, ꯅꯆꯥ ꯑꯅꯤꯁꯤꯕꯨ ꯍꯟꯅ ꯌꯦꯡꯉꯛꯇꯕ ꯂꯧ ꯂꯥꯛꯇ꯭ꯔꯤꯐꯥꯎꯗꯤ ꯑꯩꯁꯨ ꯂꯥꯛꯑꯣꯏꯅ" ꯁꯨꯃꯥꯏꯅ ꯁꯨꯝ ꯃꯨꯛꯅꯕꯗ ꯀꯩꯁꯨ ꯍꯦꯛ ꯅꯠꯇꯕꯗꯅꯦ ꯑꯗꯨꯝ ꯐꯥꯒꯤ ꯐꯥꯒꯤꯗꯒꯤ ꯑꯥ ꯌꯧꯅꯈ꯭ꯔꯦꯕ꯫ ꯍꯣꯏ꯫ ꯑꯗꯨꯒ ꯍꯟꯖꯟꯅꯁꯦ ꯍꯥꯏꯕꯁꯦ ꯑꯃꯅ ꯍꯥꯏ, "ꯀꯧ ꯂꯥꯛꯑꯣ" ꯍꯥꯏꯔꯦ꯫ ꯑꯗꯩ ꯁꯣꯝꯅ ꯍꯥꯏ, ꯅꯨꯄꯥꯁꯦ ꯊꯣꯛꯂꯛꯑꯦꯕꯀꯣ꯫ ꯑꯗ ꯅꯨꯄꯥꯁꯦ ꯊꯣꯛꯂꯛꯄꯁꯤꯗ ꯍꯟꯖꯟꯅꯕꯁꯦ ꯅꯨꯄꯥ ꯊꯣꯛꯂꯛꯑꯃꯤꯅ "ꯀꯧ ꯂꯥꯛꯑꯣ" ꯍꯥꯏꯔꯦ꯫ ꯑꯁꯣꯝꯅ, ꯁꯣꯝꯅ ꯍꯥꯏ, "ꯗꯣ ꯊꯤꯜꯂꯛꯑꯣ, ꯑꯗꯨꯒ ꯂꯥꯜꯂꯦ ꯈꯣꯠꯂꯣ, ꯐꯖꯅ ꯌꯨꯝ ꯄꯥꯟꯒꯦ ꯍꯥꯏꯖꯍꯜꯂꯣ" ꯍꯥꯏꯔꯦꯕ꯫ ꯁꯤꯗꯩꯗ ꯃꯨꯛꯅꯔꯦꯕ꯫ ꯊꯤꯜꯂꯛꯇ꯭ꯔꯦꯕ ꯅꯨꯄꯤꯁꯦꯀꯣ, ꯃꯣꯏꯁꯨ ꯀꯧꯕ ꯆꯠꯇ꯭ꯔꯦꯕꯀꯣ꯫ ꯍꯣꯏ꯫ ꯑꯗꯨꯒꯗꯤ ꯅꯨꯄꯤꯁꯤꯅ ꯀꯣꯔꯠꯇ ꯀꯦꯁ ꯇꯧꯁꯜꯂꯛꯑꯦꯕ꯫ ꯑꯗꯨꯒ ꯃꯥꯏ ꯃꯦꯟꯇꯦꯅꯦꯟꯁ ꯊꯥꯖꯤꯜꯂꯛꯑꯦꯕ꯫ ꯍꯣꯏ꯫ ꯃꯥꯏ ꯇꯣꯂꯣꯞꯁꯦ ꯇꯪꯈꯥꯏ ꯄꯤꯌꯨ, ꯃꯆꯥ ꯑꯅꯤꯒ ꯃꯥꯒꯒꯤ ꯍꯥꯏꯅ꯫ ꯑꯗꯨꯒ ꯍꯤꯡꯒꯣꯜꯁꯤꯗꯤ ꯉꯁꯥꯏꯒꯤ ꯅꯨꯄꯤꯁꯤꯒꯤ ꯍꯧꯒꯠꯈ꯭ꯔꯦꯕ꯫ ꯃꯣꯏꯒꯤ ꯃꯄꯥꯝꯒꯤ ꯃꯅꯥꯛꯁꯨ ꯑꯣꯏꯔꯦ, ꯅꯨꯄꯥꯁꯤꯅ ꯆꯪꯉꯨꯕꯒꯤ ꯍꯛ ꯂꯩꯇ꯭ꯔꯦ, ꯃꯃꯤꯡꯁꯨ ꯅꯨꯄꯤꯗꯨꯗ ꯄꯥꯟꯈ꯭ꯔꯦ꯫ ꯑꯗꯩ ꯁꯅꯥ ꯂꯨꯄꯥ ꯃꯥꯅ ꯁꯥꯈꯤꯕ ꯃꯌꯥꯝꯗꯨꯁꯨ ꯅꯨꯄꯤꯅ ꯂꯣꯏ ꯄꯨꯈ꯭ꯔꯦ꯫ ꯑꯗꯩ ꯑꯃꯨꯛꯁꯨ ꯇꯣꯂꯣꯞꯁꯨ ꯑꯃꯨꯛ ꯊꯥꯖꯤꯜꯂꯛꯑꯦ꯫ ꯍꯣꯏ, ꯍꯤꯡꯒꯣꯜꯗꯣ ꯂꯧꯈ꯭ꯔꯣ, ꯍꯤꯡꯒꯣꯜꯗꯣ ꯂꯧꯔ ꯂꯣꯏꯈ꯭ꯔꯦ, ꯁꯅꯥ ꯂꯨꯄꯥꯗꯣ ꯂꯧꯔ ꯂꯣꯏꯈ꯭ꯔꯦ ꯍꯥꯏꯕꯣꯏꯗꯤ ꯐꯕ, ꯇꯣꯂꯣꯞꯁꯨ ꯑꯃꯨꯛ ꯇꯪꯈꯥꯏ꯫ ꯑꯗꯩ ꯅꯨꯄꯥꯁꯦ ꯃꯊꯃꯣꯏꯁꯦ ꯌꯥꯝ ꯁꯣꯛꯑꯦꯕ꯫ ꯀꯅꯥꯒꯨꯝꯕꯒꯤꯗꯤ ꯑꯩꯈꯣꯏꯒꯤ ꯂꯨꯄꯥ ꯂꯥꯈ ꯑꯗꯨꯛ ꯄꯤꯒꯦ ꯍꯥꯏꯔꯒ, ꯑꯗꯩ ꯊꯥ ꯊꯥꯒꯤ ꯑꯗꯨꯛ ꯄꯤꯒꯦ ꯍꯥꯏꯔ ꯇꯧꯔꯤꯃꯤꯗꯅ꯫ ꯃꯣꯏꯒꯤꯗꯤ ꯂꯥꯈ ꯑꯗꯨꯛ ꯌꯥꯝꯕ ꯍꯤꯡꯒꯣꯜꯗꯨꯁꯨ ꯃꯥꯏ ꯃꯃꯤꯡꯗ ꯂꯩꯕ꯫ ꯑꯗꯨꯃꯥꯏꯅ ꯅꯨꯄꯥꯁꯦ ꯍꯦꯛꯇ ꯈꯟꯐꯝ ꯈꯪꯗꯕꯀꯣ, ꯑꯗꯨꯅ ꯂꯣꯏꯕ꯭ꯔꯁꯨ ꯂꯣꯏꯅꯗꯕ꯫ ꯃꯥꯒꯤ ꯑꯩꯈꯣꯏꯒꯤ ꯐꯖꯅ ꯅꯥꯈꯩ ꯑꯃ ꯁꯦꯡꯅ ꯃꯣꯠꯁꯨ ꯆꯥꯟꯅꯗ꯭ꯔꯃꯤꯅ ꯃꯥꯁꯨ ꯅꯨꯄꯤ ꯑꯃ ꯊꯤꯖꯈ꯭ꯔꯒꯦ, ꯗꯤꯚꯣꯔꯁ ꯇꯧꯔꯒꯦ ꯍꯥꯏꯔꯁꯨ ꯄꯤꯔꯣꯏ ꯗꯤꯚꯣꯔꯁ ꯍꯥꯏꯕ꯫ ꯃꯦꯟꯇꯦꯅꯦꯟꯁ ꯑꯣꯏꯅ ꯇꯥꯜꯂꯛꯄꯅꯦꯕ ꯊꯥꯒꯤ ꯃꯆꯥ ꯑꯅꯤꯒꯤꯀꯣ꯫ ꯑꯗꯨꯅ ꯅꯨꯄꯥꯁꯦ ꯃꯊ꯭ꯋꯥꯏꯁꯦ ꯌꯥꯝ ꯅꯨꯡꯉꯥꯏꯇꯕ꯫ ꯑꯩꯒꯤꯗꯤ ꯃꯥꯅ ꯇꯥꯟꯅꯕ ꯂꯥꯛꯏꯁꯤꯅ ꯅꯥꯈꯩ ꯑꯃ ꯁꯦꯡꯅ ꯂꯣꯏꯁꯟꯅꯒꯦ ꯍꯥꯏꯔꯒꯅ ꯂꯣꯏꯁꯟꯅꯕ, ꯂꯧꯖꯈ꯭ꯔꯁꯅꯨ ꯍꯤꯡꯒꯣꯜꯗꯣ, ꯑꯗꯒꯤ ꯁꯅꯥ ꯂꯨꯄꯥꯁꯨ ꯑꯣꯏꯖꯈ꯭ꯔꯁꯅꯨ, ꯂꯣꯏꯁꯟꯅꯕ ꯅꯥꯈꯩ ꯁꯦꯡꯅ꯫ ꯃꯥ ꯅꯨꯄꯤ ꯑꯃ ꯊꯤꯖꯔꯁꯨ ꯌꯥꯕ꯫ ꯑꯗꯩ ꯃꯥꯅ ꯍꯟꯊꯔꯒ, "ꯑꯩ ꯂꯥꯟꯈ꯭ꯔꯦ, ꯁꯣꯏꯈ꯭ꯔꯦ, ꯏꯕꯥꯅꯤ ꯍꯟꯖꯟꯅꯔꯁꯤ, ꯑꯩꯅ ꯁꯥꯕ ꯍꯧꯒꯠꯂꯤꯕ ꯌꯨꯝꯁꯤꯗ ꯑꯩꯈꯣꯏ ꯄꯨꯟꯅ ꯂꯩꯁꯤ" ꯁꯨ ꯍꯥꯏꯖꯕ꯫ ꯑꯗꯨꯕꯨ ꯅꯨꯄꯤꯔꯣꯝꯅꯗꯤ ꯑꯗꯨꯒꯤ ꯀꯩꯅꯣꯁꯤꯗꯤ ꯂꯩꯇ꯭ꯔꯦꯕ꯫ ꯑꯗꯨꯗꯨꯅ ꯃꯥꯁꯦ ꯃꯊ꯭ꯋꯥꯏꯗ ꯄ꯭ꯔꯣꯛ ꯄ꯭ꯔꯣꯛ ꯆꯥꯛꯄ, ꯍꯤꯡꯒꯣꯜꯁꯨ ꯃꯃꯤꯡ ꯄꯥꯟꯈꯤꯕꯅꯤꯅ ꯑꯣꯏꯈꯤꯕꯗꯣ꯫ ꯑꯗ ꯑꯩꯈꯣꯏꯅ ꯍꯥꯏꯔꯦ, "ꯁꯤꯗꯤ ꯀꯣꯔꯠꯇ ꯇꯧꯔꯛꯈ꯭ꯔꯕ ꯄꯣꯠꯅꯤꯅ ꯑꯩꯈꯣꯏꯅ ꯌꯥꯎꯁꯜꯂꯨꯕ ꯌꯥꯗꯦ꯫ ꯑꯗꯣ ꯑꯗꯨꯒ ꯅꯪꯒꯤ, ꯍꯣꯏ, ꯍꯤꯡꯒꯣꯜ", ꯃꯥꯗꯤ ꯁꯨꯃꯥꯏꯅ ꯑꯗꯨꯝ ꯍꯥꯏꯔꯝꯃꯦ ꯍꯥꯏꯌꯦꯕ, "ꯑꯩꯗꯤ ꯈꯥꯏꯅꯔꯦ" ꯀꯥꯏꯅ ꯏꯄꯥꯝꯗ ꯃꯕꯥꯅꯤ ꯈꯠꯅꯕꯒꯤ ꯍꯦꯛ ꯁꯨꯝ ꯂꯥꯎꯅꯕꯗꯨꯗ, "ꯑꯦ, ꯃꯃꯜ ꯌꯥꯝ ꯂꯩꯇꯕ ꯅꯨꯄꯤ ꯅꯠꯇꯦ ꯑꯩꯗꯤ, ꯈꯥꯏꯅꯔꯦꯒꯅ ꯏꯄꯥꯝꯗ ꯍꯟꯕꯤꯒꯗꯕ ꯅꯠꯇꯦ, ꯆꯣꯛꯆꯥ ꯆꯣꯛꯆꯥ ꯂꯩ ꯌꯥꯕ ꯃꯤ ꯅꯠꯇꯦ, ꯑꯩꯒꯤ ꯏꯁꯥꯒꯤ ꯌꯨꯝ ꯀꯩ ꯐꯖꯅ ꯁꯥꯔ ꯂꯩꯅꯤ" ꯀꯥꯏꯅ ꯑꯗꯨꯝ ꯍꯥꯏꯕꯀꯣ꯫ ꯑꯗꯩ ꯅꯨꯄꯤꯁꯤꯁꯨ ꯃꯥ ꯅꯨꯄꯥꯁꯤꯅ ꯄꯩꯁꯥ ꯊꯥꯗꯔꯒ ꯃꯥꯒꯤ ꯊꯕꯛ ꯑꯃꯁꯨ ꯍꯩꯈ꯭ꯔꯦꯕ꯫ ꯑꯗꯨꯒꯤꯗꯨ ꯄꯩꯁꯥꯁꯨ ꯃꯁꯥꯒꯤ ꯊꯣꯛꯆꯈ꯭ꯔꯦꯕ꯫ ꯍꯣꯏ, ꯍꯣꯏ꯫ ꯑꯗꯨꯅ ꯅꯨꯄꯥꯁꯤꯗꯤ ꯉꯥꯎꯅꯔꯦ ꯃꯤꯔꯝꯗꯀꯣ꯫ ꯑꯗꯨ ꯃꯆꯥꯈꯩꯒ ꯅꯨꯄꯤꯁꯤꯒꯅ ꯂꯩꯈ꯭ꯔꯦ ꯀꯩꯁꯨ ꯅꯠꯇꯕꯗ ꯃꯨꯛꯅꯕꯗ꯫ ꯑꯗꯩ ꯍꯤꯡꯒꯣꯜ ꯁꯝꯕꯜꯁꯨ ꯂꯣꯏꯅ ꯑꯣꯏꯈꯤꯕ, ꯑꯗꯩ ꯊꯥꯒꯤ ꯀꯩꯅꯣ ꯁꯨꯝ ꯀꯛꯄ, ꯑꯗꯩ ꯍꯥꯏꯖꯔ ꯈꯣꯠꯆꯔꯒ ꯅꯣꯟꯖꯔꯒ, "ꯑꯦ, ꯑꯩꯒꯤ ꯅꯨꯄꯥ ꯁꯦꯕꯥ ꯇꯧꯅꯦꯅꯁꯨ" ꯍꯥꯏꯖꯔꯛꯇꯕ꯫ ꯄꯩꯁꯥꯗꯤ ꯂꯧꯒꯦ ꯍꯥꯏꯕ ꯊꯥꯒꯤ, "ꯅꯪ ꯑꯩ ꯅꯨꯄꯥꯅꯤ, ꯅꯪ ꯑꯩꯈꯣꯏ ꯊꯥꯛꯄꯁꯦ ꯅꯪꯒꯤ ꯍꯛꯅꯤ, ꯑꯩꯈꯣꯏ ꯅꯪꯒꯤ ꯗꯥꯏꯇꯅꯤ, ꯑꯗꯨꯅ ꯊꯥꯛꯀꯗꯕꯅꯦꯁꯨ" ꯍꯥꯏꯕ꯫ ꯃꯥꯏ ꯅꯨꯄꯥ ꯑꯃ ꯑꯣꯏꯕꯒꯤ ꯕꯦꯕꯥꯔ, ꯊꯧꯒꯜꯂꯣꯟ, ꯁꯦꯕꯥ ꯑꯗꯨꯗꯤ ꯇꯧꯕꯤꯗꯕ꯫ ꯄꯩꯁꯥꯅ ꯂꯧꯒꯦ ꯍꯥꯏꯕ, ꯑꯗꯨꯗꯤ ꯅꯨꯄꯥꯁꯤꯅ ꯃꯊ꯭ꯋꯥꯏꯁꯦ ꯅꯨꯡꯉꯥꯏꯇ꯭ꯔꯦꯕ꯫ ꯑꯗꯨꯗꯤ ꯅꯨꯄꯥ ꯑꯩꯅ ꯆꯠꯂꯒ "ꯑꯩ ꯂꯥꯟꯖꯔꯦ, ꯅꯪꯅ ꯌꯥꯅꯕ ꯆꯠꯂꯒꯦ, ꯏꯃꯨꯡ ꯃꯅꯨꯡ ꯀꯅꯥꯝ ꯍꯟꯅ ꯌꯦꯡꯉꯔꯣꯏꯒꯦ, ꯇꯣꯂꯣꯞꯁꯦ ꯂꯨꯄꯥ ꯑꯝꯇ ꯀꯥꯏꯊꯣꯛꯑꯔꯣꯏꯒꯦ, ꯅꯪꯅ ꯂꯣꯏꯅ ꯂꯧꯔꯣꯅ" ꯍꯥꯏꯔꯒ ꯂꯩꯃꯤꯟꯅꯔꯨꯒꯗ꯭ꯔꯥ ꯅꯨꯄꯥ ꯑꯩꯅ ꯅꯣꯟꯖꯔꯒ ꯍꯥꯏꯔꯦꯕ꯫ ꯅꯨꯄꯤ ꯃꯥꯅ ꯂꯥꯛꯑꯒ, "ꯑꯦ, ꯏꯕꯥꯅꯤ ꯐꯖꯅ ꯄꯥꯟꯃꯤꯟꯅꯁꯤ ꯈꯣꯠꯁꯤ" ꯑꯅ ꯍꯥꯏꯒꯗꯕ꯭ꯔꯥꯅ ꯁꯤꯗꯅꯦꯕ ꯃꯣꯏꯒꯤ ꯑꯗꯨꯝ ꯃꯨꯛꯅꯔꯤꯁꯦ꯫ ꯍꯣꯏ, ꯍꯣꯏ꯫ ꯅꯨꯄꯤꯅꯁꯨ ꯃꯥꯅ ꯑꯗꯨꯃꯥꯏꯅ ꯍꯥꯏꯕ ꯂꯥꯛꯄ, ꯃꯣꯏ ꯃꯅꯥꯛꯇ ꯂꯩꯁꯜꯂꯕꯗꯣ ꯄꯥꯝꯕ꯫ ꯑꯗꯨ ꯌꯥꯅꯗꯅꯗꯤ ꯃꯥ ꯍꯥꯏꯁꯤꯅ ꯆꯠꯂꯣꯏ꯫ ꯍꯤꯡꯒꯣꯜꯗꯨꯗꯗꯤ, ꯃꯣꯏ ꯃꯄꯥ ꯃꯅꯥꯛꯀꯤ ꯍꯤꯡꯒꯣꯜꯗꯨꯗꯗꯤ ꯐꯅꯔꯤꯉꯩꯗ ꯐꯅꯕꯅꯤ꯫ ꯁꯦꯝꯕꯩ ꯂꯩꯈꯤꯕꯅꯤ, ꯁ꯭ꯀꯨꯜ ꯅꯨꯡꯒꯨꯜ ꯇꯝꯕꯒꯤ, ꯂꯥꯏꯔꯤꯛ ꯇꯝꯕꯒꯤ꯫ ꯑꯗꯨꯕꯨ ꯐꯅꯗ꯭ꯔꯕꯅꯤꯅ ꯍꯧꯖꯤꯛꯇꯤ ꯑꯩꯗꯤ ꯃꯣꯏ ꯃꯄꯥ ꯃꯅꯥꯛꯇ ꯂꯩꯕꯗꯤ ꯑꯩ ꯂꯩꯔꯔꯣꯏ ꯍꯥꯏꯔꯦꯕ ꯅꯨꯄꯥꯁꯤꯁꯨ꯫ ꯁꯨ ꯍꯦꯛ ꯅꯠꯇꯕꯗ ꯑꯗꯨꯝ ꯍꯧꯖꯤꯛ ꯌꯨꯝꯁꯦ ꯀꯥꯏꯕꯗ ꯑꯣꯟꯗꯣꯔꯦꯕ꯫ ꯍꯣꯏ꯫ ꯑꯃꯅꯁꯨ ꯑꯃꯅ ꯍꯥꯏꯖꯔꯛꯄ ꯉꯥꯏꯔꯦ, ꯑꯃꯅꯁꯨ ꯑꯃꯅ ꯍꯥꯏꯖꯔꯛꯄ ꯉꯥꯏꯔꯦ꯫ ꯁꯤꯁꯦ ꯌꯥꯝ ꯊꯣꯛꯑꯦꯕ꯫ ꯑꯗꯨꯗꯣ ꯅꯨꯄꯤ ꯃꯌꯨꯝ ꯅꯨꯄꯥ ꯃꯌꯨꯝ ꯑꯅꯤꯃꯛꯅ ꯊꯦꯝꯖꯤꯟꯅꯕꯤꯒꯗꯕꯅꯦꯕ꯫ ꯃꯥꯏ ꯃꯥꯒꯤ ꯃꯤꯆꯪ ꯃꯤꯆꯪꯗ ꯂꯩꯅꯔꯒ ꯃꯥꯅ ꯑꯗꯨ ꯇꯧ ꯌꯥꯕ꯭ꯔꯥ, ꯃꯥꯅ ꯑꯗꯨ ꯑꯅꯗꯤ ꯂꯩꯅꯔꯣꯏꯗꯕꯅꯦꯕ꯫ ꯑꯗꯣ ꯑꯉꯥꯡ ꯑꯅꯤꯗꯨꯗꯤ ꯃꯄꯥ ꯃꯃꯥ ꯀꯥꯏꯅꯩꯗꯅ, ꯑꯗꯨꯒ ꯅꯨꯄꯥꯁꯤꯅ ꯑꯗꯨꯅꯦ ꯁꯨꯃꯥꯏꯅ ꯃꯥꯅ ꯍꯥꯏꯌꯦꯕꯀꯣ ꯅꯨꯄꯥꯁꯤꯡꯁꯤꯗ, "ꯑꯦ, ꯅꯨꯄꯤꯒꯤ ꯃꯃꯤꯡꯗ ꯍꯦꯛꯇ ꯍꯤꯡꯒꯣꯜ ꯄꯥꯟꯕ, ꯑꯗꯩ ꯑꯗꯨꯃꯥꯏꯅ ꯂꯣꯏꯅꯃꯛꯁꯦ, ꯑꯃꯨꯛꯁꯨ ꯀꯦꯁꯁꯨ ꯊꯥꯖꯤꯜꯂꯛꯄ, ꯑꯗꯨꯅ ꯑꯩꯅ ꯉꯁꯤ ꯆꯥꯛꯏꯕ ꯊꯋꯥꯏꯁꯦꯅꯅꯦ", ꯃꯊ꯭ꯋꯥꯏꯁꯦ ꯌꯥꯝ ꯆꯥꯛꯑꯦꯕ ꯅꯨꯄꯥꯁꯦ꯫ ꯑꯗꯨꯅ ꯐꯠ ꯂꯥꯎꯅ ꯍꯦꯛꯇ ꯃꯃꯤꯡꯁꯦ, ꯍꯣꯏ, ꯃꯕꯥꯅꯤꯃꯛꯀꯤ ꯍꯥꯏꯀꯣ꯫ ꯍꯣꯏ꯫ ꯑꯗꯣ ꯑꯃꯒꯤꯗ ꯍꯦꯛ ꯐꯠ ꯄꯥꯟꯈꯤꯕꯁꯦ ꯑꯃꯅ ꯍꯛ ꯂꯩꯇꯦꯕ, ꯍꯌꯦꯡ ꯀꯩꯅꯣꯝ ꯇꯧꯅꯔꯛꯄꯗꯗꯤꯀꯣ꯫ ꯍꯧꯖꯤꯛ ꯃꯥ ꯅꯨꯄꯥꯗꯨꯅ ꯂꯩꯈꯤꯕꯅꯦ ꯍꯥꯏꯔꯒꯁꯨ ꯑꯗꯨꯒꯤ ꯀꯩꯅꯣ ꯂꯩꯇ꯭ꯔꯦ, ꯅꯨꯄꯤꯁꯤ ꯃꯃꯤꯡꯗ ꯂꯩꯈ꯭ꯔꯕꯅꯤꯅ ꯂꯩꯇ꯭ꯔꯦ꯫ ꯑꯗꯣ ꯃꯤꯗꯤ ꯀꯅꯥꯗ ꯃꯃꯤꯡ ꯂꯩꯒꯦ ꯌꯦꯡꯉꯛꯇꯣꯏꯅꯤ꯫ ꯑꯗꯩ ꯂꯩꯔꯤꯕ ꯃꯐꯝꯗꯨꯅ ꯑꯃꯨꯛ ꯅꯨꯄꯤ ꯃꯅꯥꯛꯀꯤ ꯃꯄꯥꯝꯒꯤ ꯍꯤꯡꯒꯣꯜ ꯑꯣꯏꯁꯜꯂꯦ꯫ ꯑꯗꯣ ꯑꯇꯣꯞꯄ ꯂꯝꯗ ꯑꯣꯏꯔꯃꯛꯇꯗꯤ ꯅꯨꯄꯤꯁꯤ ꯃꯃꯤꯡꯗ ꯐꯅ ꯂꯩꯖꯅꯣꯕꯀꯣ꯫ ꯅꯨꯄꯥꯁꯤꯅ ꯑꯃꯨꯛ ꯌꯦꯠꯁꯟꯕꯗ ꯊꯤꯡꯖꯟꯕꯗ ꯅꯨꯄꯤꯁꯦ ꯑꯃꯨꯛ ꯂꯩꯕ ꯉꯝꯃꯣꯏꯕ, ꯂꯝ ꯑꯇꯣꯞꯄ ꯅꯠꯇ꯭ꯔꯒ ꯅꯨꯄꯥ ꯃꯌꯨꯝꯒꯤ ꯃꯅꯥꯛ ꯑꯣꯏꯔꯗꯤ꯫ ꯍꯣꯏ꯫ ꯑꯗꯨꯅ ꯅꯨꯄꯤꯒꯤ ꯃꯄꯥꯝ ꯅꯛꯅ ꯀꯀꯩ ꯍꯤꯡꯒꯣꯜ ꯂꯩꯕꯁꯦ ꯑꯩꯈꯣꯏ ꯀꯦꯁ ꯐꯅꯌꯥꯝ ꯊꯦꯡꯅꯈ꯭ꯔꯦ꯫ ꯈꯥꯏꯅꯔꯀꯥꯟꯗ ꯅꯨꯄꯤꯒꯤ ꯑꯣꯏꯍꯧꯋꯦꯕ꯫ ꯅꯨꯄꯥꯅ ꯆꯪꯉꯒ ꯂꯩꯔꯨꯕ ꯉꯝꯗꯦꯕ꯫ ꯑꯗꯨꯒ ꯅꯨꯄꯤꯅꯁꯨ ꯈꯥꯏꯅꯔꯀꯥꯟꯗ ꯅꯨꯄꯥꯒꯤ ꯃꯄꯥꯝꯗ ꯆꯠꯇ꯭ꯔꯥ, ꯃꯗꯨꯗ ꯁꯥꯖꯜꯂꯨꯕ ꯌꯨꯝ ꯅꯨꯡ ꯍꯣꯠꯅꯃꯤꯟꯅꯔꯒ ꯇꯥꯜꯂꯒ ꯐꯛꯑ ꯄꯨ ꯌꯥꯗꯦꯗꯅ꯫ ꯑꯗꯨꯃꯥꯏꯅ ꯅꯨꯄꯥꯁꯨ ꯅꯨꯄꯤꯒꯤ ꯖꯒꯥꯗ ꯍꯦꯛ ꯂꯩꯔꯨꯕ ꯍꯤꯡꯒꯣꯜ, ꯌꯨꯝ ꯍꯤꯡꯒꯣꯜ ꯁꯥꯔꯨꯕ ꯃꯌꯥꯝ ꯃꯥꯡꯉꯒ ꯍꯜꯂꯛꯈꯤꯕ ꯃꯌꯥꯝꯅꯦꯕꯀꯣ꯫ ꯑꯗꯣ ꯁꯤꯒꯤ ꯋꯥꯔꯤꯁꯤꯁꯨ ꯌꯥꯝ ꯅꯨꯡꯉꯥꯏꯇꯦ꯫ ꯃꯥꯁꯨ ꯍꯧꯖꯤꯛ ꯃꯄꯥꯟꯗꯁꯨ ꯂꯩ꯫ ꯑꯗ ꯌꯥꯝ ꯅꯨꯡꯉꯥꯏꯇꯅ, "ꯏꯆꯦ, ꯑꯩꯒꯤ ꯋꯥꯔꯤꯗꯣ ꯀꯩꯗꯧꯉꯩ ꯂꯤꯕꯤꯗꯣꯏꯅꯣ? ꯑꯩꯁꯦ ꯋꯥꯈꯜꯅ ꯄꯨꯕ ꯉꯝꯗ꯭ꯔꯦ, ꯏꯆꯥꯈꯩꯁꯨ ꯅꯤꯡꯁꯤꯡꯕ, ꯑꯗꯒꯤ ꯂꯧꯕꯒꯤ ꯂꯣꯏꯕꯁꯨ ꯅꯥꯏꯗꯕ, ꯊꯥꯒꯤꯁꯨ ꯑꯃꯨꯛ ꯄꯤꯌꯨ ꯍꯥꯏꯕ, ꯋꯥꯔꯤ ꯂꯣꯏꯁꯟꯅꯕꯁꯨ ꯂꯣꯏꯁꯟꯅꯗꯕ꯫ ꯑꯗꯩ ꯑꯩꯁꯨ ꯅꯨꯄꯥꯅꯤ, ꯁꯨꯃꯥꯏꯅ ꯁꯨꯝ ꯂꯩꯕꯗꯤ ꯌꯥꯔꯣꯏ, ꯅꯨꯄꯤ ꯑꯃ ꯊꯤꯅꯤꯡꯉꯛꯀꯅꯤ, ꯑꯗꯨꯁꯨ ꯗꯤꯚꯣꯔꯁꯁꯨ ꯄꯤꯌꯨ ꯌꯥꯗꯕ, ꯑꯗꯩ ꯃꯣꯏꯗꯤ ꯃꯤꯒꯤ ꯇꯧꯔꯤꯕ ꯊꯕꯛꯇꯨꯗꯗꯤ ꯅꯨꯄꯤꯒ ꯂꯣꯟꯕꯒ ꯌꯥꯄꯣꯟꯇꯦꯕ꯫ ꯑꯗꯨꯅ ꯌꯥꯝ ꯂꯨꯕꯀꯣ꯫ ꯑꯗꯨꯅ ꯑꯗꯨꯝ ꯃꯥꯁꯦ ꯐꯥꯔꯒ ꯃꯥꯏ ꯅꯨꯄꯤꯅꯦꯅ ꯐꯖꯅ ꯁꯦꯕꯥꯁꯨ ꯇꯧꯕꯤꯗꯕ, ꯑꯗꯨꯒ ꯃꯥꯏ ꯅꯨꯄꯤꯅꯦꯅꯗꯤ ꯐꯥꯔꯒꯗꯤ ꯑꯗꯨꯝ ꯊꯝꯗꯣꯔꯦꯕ꯫ ꯑꯗꯩ ꯃꯥꯏ ꯅꯣꯃꯤꯅꯤ ꯀꯩꯀꯩ ꯊꯕꯛꯇ ꯃꯃꯤꯡ ꯄꯥꯟꯕꯗꯗꯤ ꯃꯥꯏ ꯅꯨꯄꯤꯗꯣ ꯂꯣꯏ ꯄꯥꯜꯂꯤꯃꯤꯗꯅꯀꯣ꯫ ꯌꯥꯝ ꯑꯔꯨꯕ ꯑꯃꯅꯦꯕ ꯑꯥꯏꯟꯒꯤ ꯊꯣꯡꯗ ꯂꯥꯛꯑꯒꯗꯤ ꯁꯤꯁꯦ꯫ ꯃꯥꯅꯦ꯫ ꯑꯗꯨꯅ ꯌꯥꯝ ꯅꯨꯡꯉꯥꯏꯇꯦ ꯁꯤ ꯋꯥꯔꯤꯁꯤꯃꯒ꯫ ꯌꯥꯝ ꯑꯆꯨꯝꯕꯅꯤ꯫ ꯑꯗꯨꯒ ꯀꯩꯅꯣꯁꯦ, ꯃꯊꯪꯒꯤꯁꯤꯅꯅꯦ, ꯍꯣꯏ꯫ ꯃꯣꯏꯒꯤꯁꯤꯁꯨ ꯅꯨꯄꯥꯁꯤꯒ ꯃꯣꯏ ꯏꯃꯨꯡ ꯃꯅꯨꯡꯁꯦ ꯇꯥꯟꯅꯕ ꯂꯥꯛꯑꯦꯕꯀꯣ꯫ ꯅꯨꯄꯤꯁꯤ ꯃꯣꯏꯒꯤꯁꯤꯅꯅꯦ, ꯇꯨꯝꯕꯁꯦ ꯈꯨꯇꯨꯝ ꯑꯃ ꯇꯨꯝꯃꯦ ꯃꯣꯏꯒꯤꯁꯤꯅ꯫ ꯃꯆꯥꯁꯨ ꯑꯅꯤ ꯂꯩꯔꯦ꯫ ꯑꯉꯥꯡꯈꯩꯒꯤ ꯁ꯭ꯀꯨꯜ ꯆꯠꯄꯒꯤ ꯆꯥꯛ ꯊꯣꯡꯅꯤ ꯈꯣꯠꯅꯤ, ꯆꯥꯛ ꯅꯪꯅꯅꯤ ꯅꯪꯅꯔꯣꯏ ꯑꯝꯇ ꯈꯪꯗ꯭ꯔꯦ꯫ ꯀꯔꯤꯝꯇ ꯆꯥꯗꯅꯅꯦ ꯇꯨꯝꯈꯤꯕꯁꯦ ꯅꯨꯃꯤꯠ 5ꯅꯤꯒ ꯍꯧꯒꯠꯇꯦ꯫ ꯍꯧꯗꯣꯛꯑꯦ ꯇꯥꯗꯕꯤ, ꯉꯥꯡꯉꯦ ꯆꯩꯔꯦ ꯇꯥꯗꯕꯤ, ꯆꯪꯗꯕꯤ, ꯊꯥꯡ ꯏꯁꯤꯡ ꯆꯪꯗ꯭ꯔꯦ꯫ ꯑꯗꯨꯒ ꯇꯧꯕꯗꯤ ꯃꯣꯏꯁꯦ ꯑꯍꯥꯟꯕꯗ ꯃꯣꯠꯁꯦ ꯑꯗꯨꯝ ꯆꯥꯟꯅꯔꯛꯇꯕ꯫ ꯁꯤꯁꯦ ꯏꯃꯨꯡ ꯃꯅꯨꯡꯒꯤ ꯃꯣꯠ ꯆꯥꯟꯅꯗꯕꯗꯩꯗꯤ ꯑꯣꯏꯒꯜꯂꯦꯕꯀꯣ꯫ ꯍꯣꯏ, ꯍꯣꯏ꯫ ꯑꯗꯣ ꯅꯨꯄꯥꯁꯤꯗꯤ ꯃꯣꯏꯁꯦ ꯑꯩꯈꯣꯏꯒꯤ ꯀꯩ ꯍꯥꯏꯗꯣꯏꯅꯣ ꯈꯪꯗꯦꯕ꯫ ꯃꯣꯏꯁꯦ ꯑꯗꯨꯝ ꯃꯣꯏ ꯅꯤꯉꯣꯟꯈꯩꯁꯤꯒ ꯃꯣꯏꯁꯦ ꯀꯔꯕꯥꯔ ꯄꯨꯜꯂꯒꯅꯦ, ꯅꯤꯉꯣꯟꯈꯩꯁꯦ ꯃꯣꯏꯗ ꯑꯗꯨꯝ ꯂꯥꯛꯑ ꯈꯣꯠꯂꯒ ꯆꯥꯕ ꯊꯛꯄ ꯑꯗꯨꯝ ꯂꯩꯃꯤꯟꯅꯕꯁꯦ ꯑꯣꯏꯌꯦꯕ ꯃꯣꯏꯁꯦ꯫ ꯑꯗꯨꯒ ꯑꯃꯨꯛ ꯃꯧꯁꯤꯅꯗꯤ ꯑꯗꯨꯃꯥꯏꯅ ꯂꯥꯛꯄ ꯈꯣꯠꯄ ꯅꯤꯉꯣꯟꯅ ꯑꯗꯨꯃꯥꯏꯅ ꯇꯧꯕꯁꯤꯗ ꯃꯣꯏꯅ ꯑꯃꯠꯇ ꯑꯣꯏꯈ꯭ꯔꯦ, ꯑꯩꯅ ꯏꯊꯟꯇ ꯇꯥꯔꯦ ꯍꯥꯏꯕꯒꯤ ꯀꯩꯅꯣꯁꯤꯗ ꯑꯗꯨꯝ ꯃꯁꯥ ꯃꯊꯟꯇ ꯄꯪꯈꯟꯗ ꯈꯟꯈꯤꯕ꯫ ꯑꯗꯣ ꯑꯩꯅ ꯀꯩꯅꯣꯝ ꯇꯧꯕꯗꯤ ꯁꯤꯊꯔꯦ, ꯐꯩꯅ ꯊꯥꯒꯠꯇ꯭ꯔꯦ ꯑꯅ ꯑꯗꯨꯝ ꯈꯜꯂꯒ ꯑꯗꯨꯃꯥꯏꯅ ꯁꯨꯝ ꯑꯣꯏꯅꯈꯤꯕꯅꯦꯕ ꯃꯣꯏꯒꯤꯁꯦ꯫ ꯑꯗꯨꯅ ꯃꯧꯁꯦ ꯍꯧꯖꯤꯛꯇꯤ ꯄꯨꯔꯥ ꯍꯦꯟꯖꯟꯈ꯭ꯔꯕ꯫ ꯑꯗꯩ ꯃꯄꯥꯝ ꯅꯪꯅ ꯍꯥꯏꯅꯕ ꯉꯥꯡꯅꯕ ꯌꯥꯔꯣꯏꯗꯣꯏꯗꯤ ꯅꯄꯥꯝ ꯆꯠꯂꯣ, ꯈꯥꯏꯅꯔꯁꯦ ꯍꯥꯏꯔꯁꯨ ꯌꯥꯗꯕ꯫ ꯑꯩ ꯀꯩꯗꯧꯕꯩ ꯆꯠꯇꯣꯏꯅꯣ? ꯑꯩ ꯏꯆꯥ ꯑꯅꯤ ꯂꯩ, ꯀꯩꯗꯧꯕꯩ ꯍꯟꯗꯣꯏꯅꯣ? ꯃꯥꯅ ꯑꯣꯏꯅ ꯑꯃꯨꯛ ꯈꯥꯏꯔ ꯂꯩꯌꯦꯕ꯫ ꯐꯨꯅꯤ, ꯉꯥꯡꯅꯤ, ꯆꯩꯅꯤꯒꯁꯦ ꯀꯩꯝꯇ ꯃꯉꯣꯟꯁꯤꯗ ꯀꯤꯗꯦꯕ꯫ ꯑꯗꯨꯒ ꯅꯨꯄꯥꯗꯁꯨ ꯅꯨꯄꯥꯁꯦ ꯃꯈꯜ ꯌꯥꯝꯃꯦꯕ꯫ ꯑꯩꯈꯣꯏ ꯈꯔ ꯐꯨꯒꯟꯕ, ꯄꯣꯠ ꯆꯩꯒꯁꯦ ꯊꯨꯒꯥꯏꯒꯟꯕ, ꯂꯥꯎꯒꯟ ꯈꯣꯡꯒꯟꯕ ꯅꯨꯄꯤꯁꯤꯅ ꯌꯥꯝ ꯀꯤꯕꯀꯣ꯫ ꯃꯅꯥꯛꯇ ꯍꯦꯛ ꯂꯦꯞꯄꯐꯥꯎ ꯀꯤꯕ ꯂꯩꯌꯦꯕ꯫ ꯍꯣꯏ꯫ ꯑꯗꯩ ꯑꯃꯨꯛ ꯑꯗꯨꯝꯕꯁꯦ ꯇꯟꯕ, ꯋꯥ ꯀꯟꯅ ꯉꯥꯡꯕ, ꯈꯠꯅꯕ, ꯂꯥꯎꯕ, ꯃꯁꯥꯒꯤ ꯄꯣꯠ ꯆꯩ ꯅꯨꯄꯤꯗ ꯙꯞ ꯇꯧꯕꯁꯦ ꯍꯩ ꯂꯩꯌꯦꯕ꯫ ꯑꯗ ꯃꯣꯏꯁꯤꯅ ꯋꯥꯁꯦ ꯉꯥꯡꯕꯁꯦ ꯉꯝꯗ꯭ꯔꯦꯕ꯫ ꯑꯗꯩ ꯃꯅꯦꯝꯕꯣꯛꯅꯁꯨ ꯐꯅ ꯌꯥꯝꯅ ꯉꯥꯡꯉꯦ, ꯃꯅꯦꯝꯕꯣꯛꯀꯤ ꯏꯁꯧ ꯍꯥꯏꯅꯔꯤꯃꯤꯗꯅꯀꯣ, ꯀꯤꯅꯕꯗ꯫ ꯑꯗꯨꯒ ꯆꯪꯕꯤꯕ ꯅꯠꯇꯦꯕ, ꯇꯨꯝꯃꯒ ꯂꯩꯊꯣꯛꯄꯤꯅꯦꯕ꯫ ꯅꯨꯃꯤꯠ 5ꯅꯤꯒꯁꯦ ꯀꯔꯤꯝ ꯍꯧꯒꯠꯂꯛꯇꯕ꯫ ꯃꯁꯤꯕꯨ ꯁꯤꯔꯖꯥꯠꯂꯅꯦꯒ ꯌꯦꯡꯅꯔꯕ ꯃꯣꯏꯁꯦ꯫ ꯑꯗꯨꯒ ꯃꯣꯏꯗꯤ ꯀꯔꯕꯥꯔ ꯀꯩꯀꯩ ꯇꯧꯕꯅꯤꯅ ꯃꯥꯏ ꯃꯊꯧꯁꯦ ꯆꯥꯛ ꯏꯁꯤꯡ ꯍꯦꯛ ꯆꯥꯕꯒ ꯆꯠꯅꯕꯁꯤꯅ ꯍꯣꯔꯦꯟ ꯅꯨꯡꯗꯥꯡ ꯋꯥꯏꯔꯝ ꯍꯜꯂꯛꯇꯣꯏꯅꯦꯕ꯫ ꯃꯧꯁꯦ ꯃꯊꯟꯇꯅꯦꯕ ꯌꯨꯝꯗ ꯂꯩꯍꯧ꯫ ꯑꯗꯣ ꯅꯨꯡꯊꯤꯟꯒ ꯉꯥꯏꯍꯥꯛ ꯄꯣꯊꯥꯕ ꯆꯪꯉꯛꯄ ꯃꯣꯏꯁꯦ꯫ ꯑꯗꯨꯅ ꯃꯣꯏꯅ ꯆꯠꯈ꯭ꯔꯤꯉꯩꯗ ꯃꯥ ꯂꯣꯟꯅ ꯊꯨꯞꯅ ꯊꯣꯡꯉ ꯆꯥꯕ꯭ꯔꯗꯤ ꯈꯪꯗꯦ꯫ ꯑꯗꯨꯒ ꯃꯣꯏ ꯆꯥꯛ ꯊꯣꯡꯅꯤꯒꯁꯦ ꯑꯝꯇ ꯈꯪꯗ꯭ꯔꯕꯅꯦꯕ ꯃꯊꯧꯁꯦ꯫ ꯑꯗꯨꯒ ꯃꯣꯏꯅ ꯃꯥꯒꯤꯅꯦꯅ ꯊꯝꯗꯕꯗꯤ ꯌꯥꯗꯕꯅꯤꯅ ꯃꯥꯏ ꯆꯥꯛ ꯁꯔꯨꯛ ꯊꯝꯃꯝꯕꯁꯤꯗꯤ ꯃꯁꯤ ꯁꯨꯡꯂꯦꯡ ꯂꯦꯡ ꯉꯝꯗꯕ꯫ ꯑꯗꯨꯅ ꯅꯨꯃꯤꯠ 5ꯅꯤꯒꯁꯦ, ꯑꯗꯩ ꯃꯣꯏꯁꯦ ꯌꯨꯝꯗ ꯂꯩꯔꯒ ꯑꯃꯨꯛ ꯌꯦꯡꯁꯤ ꯃꯁꯤꯅ ꯌꯦꯡꯉꯁꯨꯅꯦ, ꯁꯨꯡꯍꯧ ꯍꯧꯒꯠꯂꯛꯇꯕ, ꯆꯥꯗꯕ꯫ ꯅꯨꯃꯤꯠ 5ꯅꯤ ꯀꯩ ꯆꯥꯔꯛꯇꯕ ꯍꯥꯏꯕꯁꯤ ꯌꯦꯡꯉꯨꯗꯅ꯫ ꯑꯗꯩ ꯑꯃꯨꯛ ꯍꯧꯒꯠꯂꯅꯤꯗꯅ ꯃꯥꯅ, ꯊꯕꯛ ꯏꯟꯈꯥꯡ ꯃꯥ ꯈꯔ ꯇꯧꯔꯒ ꯆꯥꯛ ꯏꯁꯤꯡ ꯊꯣꯡꯉ ꯆꯥꯔꯒ, ꯑꯗ ꯃꯥꯅ ꯐꯖꯅ ꯏꯔꯨ ꯃꯥꯏꯊꯖꯔꯒ ꯃꯁꯥ ꯃꯎ ꯇꯅꯥꯟ ꯇꯅꯥꯟ ꯅꯨꯡꯇꯤꯒꯤ ꯃꯧ ꯑꯃ ꯑꯣꯏꯕꯩ ꯇꯧꯗ꯭ꯔꯕꯅꯤꯅ ꯃꯥꯅ ꯊꯣꯡꯕ ꯆꯥꯛꯁꯦ ꯃꯣꯏ ꯑꯃꯨꯛ ꯆꯥꯅꯤꯡꯗ꯭ꯔꯦꯕ, ꯍꯪꯒꯣꯏꯔꯦꯕ꯫ ꯑꯗꯩ ꯑꯗꯨꯃꯥꯏꯅ ꯏꯃꯨꯡꯁꯤꯗ ꯑꯗꯨꯝ ꯃꯣꯏꯁꯦ ꯍꯥꯏ ꯇꯥꯗꯕꯤ, ꯉꯥꯡꯉꯤ ꯈꯨꯝꯗꯕꯤ, ꯑꯉꯥꯡ ꯅꯨꯄꯤꯒꯤ ꯍꯣꯠꯅꯅꯤ ꯈꯪꯉꯛꯇꯕꯤ ꯇꯧꯔꯕꯅꯤꯅ ꯏꯃꯨꯡꯁꯦ ꯇꯦꯟꯁꯟꯗ ꯑꯗꯨꯝ ꯂꯩꯔꯦꯕ꯫ ꯁꯣꯝꯗꯅ ꯀꯔꯕꯥꯔꯒꯤ ꯀꯩꯒꯤ ꯊꯕꯛ ꯆꯤꯟꯁꯤꯜꯂꯛꯄ, ꯃꯣꯏꯅ ꯀꯔꯕꯥꯔꯒꯤ ꯀꯣꯏꯆꯦꯟ ꯆꯦꯜꯂꯤꯉꯩꯗꯨꯗ ꯃꯥꯅ ꯑꯃꯨꯛ ꯍꯧꯒꯠꯇꯅ ꯈꯣꯠꯇꯅ ꯏꯃꯨꯡ ꯃꯅꯨꯡꯒꯤ ꯍꯣꯠꯅꯔꯗꯤ ꯐꯕ꯫ ꯑꯗꯩ ꯃꯄꯥꯝꯁꯦ "ꯑꯝꯇ ꯂꯥꯛꯑꯣ, ꯑꯝꯇ ꯂꯥꯛꯑꯣ" ꯀꯧꯕꯁꯦ ꯁꯨꯡꯂꯥꯛ ꯂꯥꯛꯎ ꯌꯥꯗꯕ꯫ "ꯑꯦ, ꯅꯣꯏ ꯅꯣꯏ ꯊꯣꯛꯄ, ꯅꯣꯏ ꯅꯣꯏ ꯊꯣꯛꯄ ꯄꯥꯟꯅꯧ" ꯍꯥꯏꯕ꯫ ꯑꯗꯩ ꯅꯨꯄꯥꯁꯤꯅꯗꯤ ꯈꯣꯠꯄ ꯅꯩꯕꯗꯤ ꯑꯗꯨꯝꯕꯗꯤ ꯍꯩꯕ ꯅꯨꯄꯥ ꯑꯣꯏꯗꯕ꯫ ꯑꯗꯨꯒ ꯃꯣꯏꯅ ꯑꯝꯇꯗꯤ ꯚꯥꯞ ꯇꯥꯍꯟꯕꯤꯌꯨ ꯃꯥꯁꯦꯅ ꯑꯩꯈꯣꯏꯒꯤ ꯑꯣꯔꯒꯅꯥꯏꯖꯦꯁꯟꯗ ꯍꯥꯏꯔꯛꯄꯗꯒꯤ ꯑꯩꯈꯣꯏꯅ ꯑꯩꯈꯣꯏꯒꯤ ꯃꯤ, ꯃꯣꯏꯅ ꯄꯨꯔꯒ ꯂꯥꯛꯄꯁꯨ ꯌꯥꯔꯣꯏ ꯍꯥꯏꯕ꯫ ꯑꯗ ꯑꯩꯈꯣꯏꯒꯤ ꯃꯤ ꯈꯔ ꯆꯠꯂꯒ ꯋꯥꯔꯤ ꯁꯥꯟꯅꯩꯌꯦꯕꯀꯣ꯫ "ꯅꯪ ꯑꯝꯇꯪ ꯂꯥꯛꯑꯣ ꯈꯣꯠꯂꯣ, ꯋꯥꯔꯤ ꯁꯥꯟꯅꯁꯦ" ꯍꯥꯏꯕꯁꯤꯗꯁꯨ ꯃꯥꯁꯦ ꯌꯥꯗ꯭ꯔꯦꯕ꯫ "ꯑꯣꯐꯤꯁꯇ ꯂꯥꯛꯑꯣ" ꯍꯥꯏꯕꯁꯦ, "ꯑꯩ ꯀꯩꯗꯧꯕꯩ ꯆꯠꯇꯣꯏꯅꯣ? ꯑꯁꯣꯏꯕ ꯑꯃꯐꯥꯎ ꯂꯩꯇꯦ" ꯑꯅ ꯍꯥꯏꯔꯦꯕ꯫ ꯑꯗꯩ ꯑꯩꯈꯣꯏ ꯃꯤꯈꯩꯗ ꯃꯥꯅ ꯐꯣꯡꯗꯣꯔꯛꯄꯁꯤ, ꯃꯥꯏ ꯅꯨꯄꯤ ꯑꯃꯅ ꯍꯥꯏꯕꯒꯤ ꯅꯨꯡꯁꯤꯅ ꯂꯨꯅ ꯇꯧꯗꯦ, ꯅꯨꯡꯁꯤꯕ ꯋꯥ ꯉꯥꯡ ꯉꯥꯡꯗꯦ, ꯃꯃꯧ ꯑꯃꯅꯤ ꯍꯥꯏꯕꯒꯤ ꯀꯩꯅꯣ ꯇꯧꯗ꯭ꯔꯒ ꯑꯩꯅ ꯁꯨꯃꯥꯏꯅ ꯑꯗꯨꯝ ꯇꯨꯝꯃ ꯂꯩꯕ ꯍꯥꯏꯁꯦ ꯑꯩꯁꯨ ꯅꯨꯡꯉꯥꯏꯕ ꯅꯠꯇꯦ꯫ ꯃꯣꯏꯅ ꯄꯥꯝꯃꯤꯁꯦ ꯑꯩ ꯆꯠꯈꯤꯕꯅꯦ, ꯁꯨꯡꯆꯠ ꯆꯠꯂꯣꯏ, ꯁꯨꯡꯆꯠ ꯆꯠꯂꯣꯏ꯫ ꯑꯩꯅ ꯂꯩꯔꯗꯤ ꯃꯣꯏ ꯀꯩꯗꯧꯔꯛꯄ ꯉꯝ, ꯁꯨꯡꯆꯠ ꯆꯠꯂꯣꯏ ꯑꯅ ꯍꯥꯏꯔꯒꯅꯦ, ꯑꯗꯨꯝ ꯋꯥꯁꯦ ꯏꯉꯥꯡ ꯉꯥꯡꯅꯕ ꯌꯥꯗꯕ ꯅꯨꯄꯤꯁꯦꯀꯣ꯫ ꯑꯗꯨꯅ ꯁꯤꯒꯨꯝꯕ ꯃꯈꯟ ꯃꯈꯟ ꯃꯊꯥꯁꯦ ꯏꯃꯨꯡ ꯏꯃꯨꯡꯗ ꯃꯌꯥꯝ ꯁꯥꯟꯅꯔꯤꯕ꯫ ꯑꯗꯨꯒ ꯃꯊꯪꯁꯤꯅꯅꯦ, ꯁꯨꯃꯥꯏꯅ ꯇꯧꯕ, ꯃꯣꯏ ꯑꯅꯤꯁꯦ꯫ ꯅꯨꯄꯥꯁꯤ, ꯃꯥꯁꯦ ꯃꯤꯔꯣꯜꯂꯤꯉꯩꯗꯅꯦ, ꯃꯥꯅ ꯄꯨꯛꯅꯨꯡꯗ ꯂꯩꯔꯤꯉꯩꯗ ꯃꯄꯥꯁꯦ ꯑꯦꯛꯁꯤꯗꯦꯟ ꯊꯣꯛꯑꯒ ꯂꯩꯈꯤꯗ꯭ꯔꯦ꯫ ꯑꯗꯨꯒꯤ ꯃꯃꯥꯁꯦ ꯃꯄꯥꯝꯗ ꯍꯜꯂꯦ, ꯑꯗꯨꯒ ꯃꯄꯥꯝꯗ ꯄꯣꯛꯑꯦ꯫ ꯃꯄꯥꯝꯗ ꯃꯥꯁꯦ ꯂꯩꯔꯦꯗꯅꯀꯣ, ꯃꯃꯥꯒ ꯃꯕꯥꯅꯤꯁꯦ꯫ ꯃꯥꯅ ꯆꯍꯤ 5ꯃꯨꯛ ꯁꯨꯔꯛꯄ ꯁ꯭ꯋꯥꯏꯗ ꯃꯃꯥꯁꯤ ꯅꯍꯥꯅꯤꯅ, ꯃꯌꯥꯝꯅ "ꯑꯦ, ꯌꯨꯝ ꯄꯥꯜꯂꯣ ꯈꯣꯠꯂꯣ, ꯅꯪ ꯁꯨꯃꯥꯏꯅ ꯁꯨꯝ ꯂꯩꯕ ꯌꯥꯔꯣꯏꯅ" ꯌꯨꯝ ꯄꯥꯟꯈ꯭ꯔꯦꯕ ꯃꯥ ꯊꯝꯃꯝꯃꯒ꯫ ꯃꯥꯁꯦ ꯌꯥꯝ ꯅꯨꯡꯉꯥꯏꯇꯦꯀꯣ, ꯃꯃꯥꯒ ꯑꯗꯨꯃꯥꯏꯅ ꯀꯥꯏꯅꯈꯤꯕꯗꯨꯗ꯫ ꯑꯗꯨꯒ ꯃꯥꯁꯦ ꯈꯔ ꯆꯥꯎꯔꯛꯑꯦ꯫ ꯆꯥꯎꯔꯛꯑꯀꯥꯟꯗ, ꯀꯩꯅꯣꯁꯦ, ꯃꯃꯥꯁꯤꯁꯨ ꯑꯗꯨꯝ ꯂꯥꯛꯑꯦ꯫ ꯑꯗꯩ ꯃꯥꯅ ꯄꯥꯜꯂꯤꯕ ꯅꯨꯄꯥꯗꯨꯁꯨ, ꯃꯣꯏꯅꯤꯒꯤ ꯃꯆꯥ ꯌꯥꯎꯗꯦꯕ꯫ ꯑꯗꯣ ꯃꯄꯥꯗꯨꯁꯨ ꯑꯗꯨꯝ ꯂꯥꯛꯑꯦꯕ꯫ ꯑꯗꯨꯒ ꯃꯣꯏ ꯃꯃꯥꯒꯤ ꯃꯄꯥꯝꯁꯤꯗ ꯃꯣꯏꯒꯤ ꯀꯥ ꯑꯃ ꯑꯗꯨꯝ ꯇꯧꯔꯒ ꯑꯗꯨꯝ ꯃꯣꯏꯁꯦ ꯂꯩꯕ꯫ ꯑꯩ ꯂꯝꯁꯦ ꯃꯣꯏꯁꯦ ꯌꯥꯝ ꯆꯤꯟꯕꯀꯣ꯫ ꯑꯗꯩꯗꯤ ꯑꯃꯨꯛ ꯑꯗꯨꯃꯥꯏꯅ ꯃꯥꯁꯦ ꯂꯩꯔꯛꯑꯦꯗꯅ꯫ ꯑꯗꯨꯒ ꯃꯄꯥꯗꯨꯒ ꯑꯃꯨꯛ ꯚꯔꯥꯗ ꯑꯃꯨꯛ ꯂꯩꯕ꯫ ꯃꯥꯁꯨ ꯌꯥꯎꯔꯒ ꯍꯧꯖꯤꯛꯀꯤ ꯃꯄꯥ ꯑꯇꯣꯝꯕ ꯍꯥꯏꯇꯥꯔꯦꯅꯦꯀꯣ꯫ ꯍꯣꯏ, ꯍꯣꯏ꯫ ꯑꯗꯨꯒ ꯑꯗꯨꯃꯥꯏꯅ ꯁꯨꯝ ꯂꯩꯔꯛꯑꯦ꯫ ꯑꯗꯨꯝ ꯃꯄꯥꯗꯨꯅ ꯑꯌꯥꯝꯕ ꯃꯥꯁꯦ ꯁꯦꯝꯕꯤꯔꯛꯑꯦꯀꯣ, ꯂꯥꯏꯔꯤꯛ ꯂꯥꯏꯁꯨ ꯇꯝꯕ ꯈꯣꯠꯄ, ꯃꯍꯩ ꯃꯁꯤꯡ꯫ ꯑꯗꯨꯒ ꯃꯥꯁꯨ ꯑꯁꯣꯝꯗ ꯃꯥꯏ ꯅꯨꯄꯤ ꯃꯆꯥ ꯂꯩꯕꯅꯤꯅ ꯌꯥꯝ ꯀꯥ ꯍꯦꯟꯅ ꯌꯦꯡꯕꯗꯤ ꯉꯝꯗꯦꯕ꯫ ꯑꯗꯨꯒ ꯅꯨꯄꯥ ꯃꯆꯥꯁꯦ ꯄꯥꯈꯪ ꯐꯥꯔꯛꯑꯦ꯫ ꯐꯥꯔꯛꯑꯀꯥꯟꯗ ꯃꯥ ꯅꯨꯄꯤ ꯑꯃꯈꯛ ꯅꯨꯡꯁꯤꯅꯖꯩꯕ꯫ ꯑꯗꯨꯅ ꯃꯥꯅ ꯍꯥꯏꯔꯦꯕ, "ꯁꯨꯃꯥꯏꯅ ꯌꯨꯝ ꯄꯥꯜꯂꯀꯥꯟꯗꯗꯤ ꯚꯔꯥꯗ ꯏꯄꯥ ꯑꯇꯣꯝꯕꯁꯤꯒ ꯂꯩꯃꯤꯟꯅꯕꯁꯨ ꯑꯩ ꯄꯥꯝꯗꯦ꯫ ꯑꯩ ꯆꯥꯎꯔꯛꯑꯃꯤꯅ ꯃꯤꯅ ꯅꯣꯏ ꯕꯕꯥ ꯅꯠꯇꯦ ꯍꯥꯏꯕꯗ ꯑꯩ ꯅꯨꯡꯉꯥꯏꯇꯦ꯫ ꯑꯗꯨꯅ ꯇꯣꯉꯥꯟꯅ ꯂꯩꯅꯤꯡꯉꯦꯅ"꯫ ꯑꯗꯨꯒ ꯃꯃꯥꯏ ꯃꯄꯥꯝꯗꯁꯨ ꯌꯥꯝ ꯆꯤꯟꯕꯅꯤꯅ ꯂꯩꯅꯤꯡꯗꯦ ꯍꯥꯏꯕ꯫ ꯑꯗꯩ ꯃꯥꯅ ꯑꯃꯨꯛ ꯃꯄꯥꯝꯗꯁꯨ ꯃꯥꯁꯦ ꯑꯗꯨꯝ ꯆꯠꯂꯦꯕꯀꯣ꯫ ꯑꯗꯨꯁꯨ ꯃꯥ ꯂꯥꯛꯄꯁꯦ ꯍꯔꯥꯎ ꯍꯔꯥꯎ ꯂꯣꯏ ꯇꯧꯋꯦ꯫ ꯑꯗꯨꯕꯨ ꯌꯥꯝ ꯆꯤꯟꯕ ꯑꯗꯨꯗꯁꯨ꯫ ꯃꯈꯨꯔꯥ ꯃꯥꯒꯤ ꯕꯕꯥꯆꯧ ꯃꯌꯥꯝꯁꯤꯒꯤ ꯃꯆꯥꯈꯩ ꯃꯌꯨꯝ ꯄꯥꯟꯅꯕ ꯂꯣꯏꯅ ꯁꯥꯗꯣꯛꯅꯈꯤꯕꯗꯅꯦ, ꯃꯥꯒꯤꯅꯦ ꯄꯤꯅꯤꯡꯉꯥꯏ ꯀꯥ ꯃꯆꯥ ꯑꯃꯐꯥꯎ ꯂꯩꯇ꯭ꯔꯦꯕ꯫ ꯑꯗꯨꯗ ꯃꯥꯅ ꯀꯃꯥꯏꯅ ꯍꯛ ꯇꯥꯜꯂꯨꯗꯣꯏꯅꯣꯕ? ꯍꯣꯏ, ꯍꯣꯏ꯫ ꯍꯔꯥꯎ ꯍꯔꯥꯎ ꯃꯣꯏꯅꯁꯨ ꯑꯗꯨꯝ ꯇꯧꯔꯤꯕꯅꯤꯅ, ꯃꯥꯅ ꯃꯥꯏ ꯁꯔꯨꯛꯁꯦ ꯄꯩꯁꯥ ꯑꯣꯏꯅ ꯄꯤꯌꯨ ꯍꯥꯏꯕꯁꯨ ꯉꯝꯗ꯭ꯔꯦꯕ꯫ ꯑꯗꯨꯒ ꯑꯃꯨꯛ ꯃꯣꯏꯁꯨ ꯂꯣꯏꯁꯨ ꯋꯥꯅꯕ꯫ ꯃꯣꯏ ꯃꯈꯨꯔꯥ ꯕꯕꯥꯆꯧꯍꯣꯏ ꯃꯌꯥꯝꯗꯣ, ꯃꯆꯥꯈꯩ ꯃꯊꯪ ꯃꯊꯪ ꯂꯨꯍꯣꯡ ꯈꯣꯡꯗꯣꯡꯕ ꯃꯌꯥꯝꯗꯣ ꯄꯨꯂꯞ ꯍꯥꯏꯅꯕ꯫ ꯑꯗꯨꯅ ꯑꯩꯒꯤ ꯁꯔꯨꯛꯁꯦ ꯅꯣꯏ ꯄꯩꯁꯥ ꯑꯣꯏꯅ ꯄꯤꯌꯨ ꯍꯥꯏꯕꯁꯨ ꯉꯝꯗ꯭ꯔꯦ꯫ ꯑꯗꯣ ꯇꯁꯦꯡꯅꯗꯤ ꯏꯝꯐꯥꯜ ꯑꯦꯔꯤꯌꯥꯅꯤꯅ ꯄꯩꯁꯥ ꯑꯣꯏꯅ ꯄꯤꯔꯒꯗꯤ ꯃꯣꯏ ꯑꯗꯨꯝ ꯐꯖꯅ ꯄꯩꯁꯥꯗꯤ ꯑꯗꯨꯝ ꯌꯥꯝ ꯊꯨꯡꯗꯣꯏꯅꯦꯕ꯫ ꯑꯗꯨꯏꯁꯨ ꯃꯥ ꯍꯥꯏꯕꯁꯦ ꯉꯝꯖꯗ꯭ꯔꯦꯕ꯫ ꯍꯣꯏ, ꯍꯣꯏ꯫ ꯑꯗ ꯑꯗꯨꯒꯤ ꯋꯥꯔꯤ ꯃꯌꯥꯝꯁꯦ ꯃꯥꯅ ꯃꯥꯒ ꯅꯨꯡꯁꯤꯅꯕ ꯅꯨꯄꯤꯁꯤꯗ ꯂꯣꯏ ꯁꯥꯏꯌꯦꯕ꯫ ꯑꯗ ꯏꯕꯥꯅꯤꯁꯦ ꯄꯩꯁꯥ ꯇꯨꯡꯁꯤꯟꯃꯤꯟꯅꯁꯤꯅ ꯀꯨꯏꯅ ꯃꯕꯥꯅꯤꯁꯦ ꯆꯍꯤ 7ꯃꯨꯛ ꯅꯨꯡꯁꯤꯅꯩ꯫ ꯑꯗꯩ ꯅꯨꯄꯥꯁꯨ ꯃꯥꯏ ꯄ꯭ꯔꯥꯏꯚꯦꯠ ꯖꯣꯕ ꯑꯃ ꯇꯧꯏ, ꯅꯨꯄꯤꯁꯤꯁꯨ ꯇꯧꯏ꯫ ꯑꯗꯨ ꯃꯕꯥꯅꯤ ꯄꯩꯁꯥ ꯅꯨꯡꯁꯥ ꯇꯨꯡꯁꯤꯜꯂꯤ, ꯃꯔꯨꯞ ꯊꯥꯔꯨꯛ ꯌꯥꯎꯃꯤꯟꯅꯩ꯫ ꯑꯗꯨꯒ ꯅꯨꯄꯤꯁꯤꯅꯁꯨ ꯃꯥꯅ ꯌꯥꯎꯕ ꯃꯔꯨꯞꯁꯦ ꯀꯛꯂꯛꯑꯦ, ꯅꯨꯄꯥꯁꯤꯁꯨ ꯀꯛꯑꯦ꯫ ꯃꯣꯏ ꯑꯅꯤꯅ ꯈꯜꯂꯤꯁꯤꯅ ꯂꯨꯍꯣꯡꯕꯁꯤ ꯑꯗꯨꯗ ꯍꯣꯡꯁꯤ, ꯍꯤꯡꯒꯣꯜ ꯑꯃ ꯂꯩꯁꯦꯅ ꯃꯕꯥꯅꯤ ꯄ꯭ꯂꯥꯟ ꯇꯧꯅꯕ꯫ ꯑꯗꯨꯃꯥꯏꯅ ꯍꯤꯡꯒꯣꯜꯁꯦ ꯂꯩꯔꯦꯀꯣ꯫ ꯂꯩꯔꯒ ꯑꯃꯨꯛ ꯃꯕꯥꯅꯤ ꯅꯨꯡꯁꯤꯅꯔꯛꯄ ꯃꯇꯨꯡ ꯆꯍꯤ 4-5 ꯂꯩꯕꯗ ꯍꯤꯡꯒꯣꯜꯁꯦ ꯂꯩꯔꯦ꯫ ꯑꯗꯩ ꯃꯔꯨꯞ ꯊꯥꯔꯨꯛ ꯌꯥꯎꯁꯜꯂꯦ, ꯍꯣꯠꯅꯔꯦ꯫ ꯑꯗꯨꯀꯥꯟꯗ ꯑꯃꯨꯛ ꯃꯌꯨꯝ ꯑꯃꯨꯛ ꯁꯥꯔꯦꯕ ꯑꯗꯨꯗꯀꯣ꯫ ꯑꯗꯨꯀꯥꯟꯗ ꯃꯌꯨꯝꯁꯦ ꯁꯥꯕꯗꯤ ꯂꯣꯏꯁꯟꯕꯁꯦ ꯃꯣꯏꯁꯦ ꯉꯝꯗ꯭ꯔꯦꯕ꯫ ꯑꯗꯨꯒ ꯉꯝꯗ꯭ꯔꯒ ꯑꯃꯨꯛ ꯃꯣꯏꯒꯤ ꯆꯦꯜꯂꯦ, ꯃꯕꯥꯅꯤꯁꯦ ꯆꯦꯟꯕꯗꯤ꯫ ꯑꯗꯨꯒ ꯅꯨꯄꯤꯁꯤꯗꯤ ꯃꯔꯛꯇꯨꯗ ꯁꯔꯀꯥꯔꯒꯤ ꯊꯕꯛ ꯈꯜꯂꯛꯑꯦꯕ꯫ ꯑꯗ ꯃꯣꯏꯅꯤꯁꯦ ꯍꯔꯥꯎꯔꯦ ꯆꯥꯎꯅꯒ꯫ ꯅꯨꯃꯤꯠꯁꯦ, ꯊꯋꯥꯏꯗꯧ ꯅꯨꯃꯤꯠꯁꯦ ꯃꯕꯥꯅꯤ ꯀꯩꯅꯣ ꯄꯥꯔꯇꯤꯒ ꯁꯤꯜꯂꯤ, ꯃꯃꯥꯟꯅꯕꯤ ꯃꯃꯥꯟꯅꯕꯒ ꯇꯧꯗꯅ ꯌꯥꯝ ꯅꯨꯡꯁꯤꯅꯖꯕ꯫ ꯃꯥꯒꯤ ꯍꯦꯛ ꯋꯥꯔꯤ ꯅꯨꯡꯉꯥꯏꯇꯕ ꯈꯣꯠꯇꯕ ꯃꯌꯥꯝꯁꯦ ꯅꯨꯄꯤꯁꯤꯗ ꯂꯤꯔꯒ ꯅꯨꯡꯉꯥꯏꯖꯔꯤꯅꯦꯕ ꯃꯕꯥꯅꯤ, ꯃꯥꯁꯦꯀꯣ꯫ ꯑꯗꯨꯒ ꯃꯣꯏ ꯌꯨꯝꯁꯦ ꯂꯣꯏꯁꯜꯂꯦ ꯎꯆꯤꯟ ꯅꯥꯆꯤꯟꯅ ꯆꯦꯜꯂ ꯃꯇꯨꯡ ꯆꯍꯤ 2ꯃꯨꯛ ꯂꯩꯃꯤꯟꯅꯩ ꯃꯕꯥꯅꯤꯁꯦ꯫ ꯍꯣꯏ, ꯍꯣꯏ꯫ ꯂꯩꯅꯔꯒ ꯂꯨꯍꯣꯡꯉꯦꯕ꯫ ꯑꯗ ꯂꯣꯏꯁꯜꯂꯦ꯫ ꯑꯗꯨꯒ ꯏꯃꯨꯡꯁꯤꯗ ꯃꯣꯏ ꯑꯅꯤꯁꯦ ꯂꯩꯃꯤꯟꯅꯔꯦ꯫ ꯑꯗꯨꯒ ꯃꯔꯛꯁꯤꯗ ꯃꯣꯏꯒꯤ ꯃꯃꯥꯅ ꯄꯥꯜꯂꯨꯕ ꯃꯄꯥ ꯑꯇꯣꯝꯕꯁꯤꯗꯤ ꯂꯩꯈꯤꯗ꯭ꯔꯦꯕ꯫ ꯑꯗꯨꯅ ꯃꯃꯥꯁꯤ ꯂꯥꯏ ꯇꯤꯟ ꯅꯤꯡꯉꯒ ꯑꯗꯨꯝ ꯃꯆꯥ ꯃꯄꯥꯁꯤꯡ ꯃꯣꯏ ꯂꯩꯔꯦꯗꯅꯀꯣ꯫ ꯑꯗꯨꯒ ꯃꯣꯏꯒꯤ ꯏꯃꯨꯡꯗ ꯊꯣꯛꯂꯛꯏꯕ ꯄ꯭ꯔꯣꯕ꯭ꯂꯦꯝꯁꯤꯅ ꯑꯇꯩ ꯅꯠꯇꯦ, ꯃꯃꯥꯒ ꯃꯥꯏ ꯅꯨꯄꯤꯒ, ꯃꯥꯒꯗꯤ ꯈꯠꯅꯕ ꯅꯠꯇꯕ꯫ ꯑꯗꯨꯝ ꯃꯕꯥꯅꯤꯁꯤꯗꯤꯅꯦ ꯁꯨꯛꯌꯥ ꯌꯥꯅꯗ꯫ ꯃꯃꯥꯁꯤꯅ ꯀꯩꯅꯣꯝ ꯍꯥꯏꯅꯤ, ꯃꯧꯁꯤꯅ ꯈꯨꯝꯅꯤ, ꯇꯨꯃꯤꯟ ꯍꯤꯞꯃꯤꯟꯅꯕꯗ ꯍꯣꯔꯦꯟ ꯉꯪꯅꯤ, ꯅꯣꯏ ꯅꯃꯥꯅ ꯑꯗꯨ ꯍꯥꯏꯕꯅ꯫ ꯑꯗꯩ ꯃꯧꯁꯤꯅ ꯊꯕꯛ ꯆꯠꯈ꯭ꯔꯀꯥꯟꯗꯅꯦ, ꯃꯃꯥꯁꯤꯅ ꯑꯃꯨꯛ ꯃꯆꯥꯅꯨꯄꯥꯁꯦ ꯑꯃꯨꯛ ꯍꯥꯏꯅꯤ, "ꯁꯤꯒꯤ ꯃꯧꯁꯦ ꯃꯤ ꯌꯥꯝ ꯎꯁꯤꯠꯇꯦ, ꯍꯤꯡꯒꯣꯜꯁꯦ ꯂꯩꯕꯗ ꯃꯥꯅ ꯄꯩꯁꯥ ꯊꯥꯡꯗꯣꯛꯈꯤ ꯍꯥꯏꯕꯒꯤ ꯃꯇꯤꯛ, ꯃꯥꯏ ꯂꯝꯅꯦ ꯍꯥꯏꯕꯒꯤ ꯃꯨꯛꯈꯥꯏꯔꯒ ꯂꯩ꯫ ꯃꯥꯅ ꯑꯩ ꯌꯨꯝ ꯄꯥꯟꯊꯣꯛꯎꯔꯦ, ꯑꯗꯩ ꯑꯩꯒꯤ ꯍꯤꯡꯒꯣꯜ ꯁꯔꯨꯛ ꯅꯠꯇꯦ ꯍꯥꯏꯕꯒꯤ ꯃꯥꯅ ꯎꯁꯤꯠꯇꯦꯅ" ꯃꯃꯥꯁꯤꯅꯁꯨ ꯑꯃꯨꯛ ꯍꯥꯏꯔꯦꯗꯅ꯫ ꯑꯗꯩꯗꯤ ꯑꯃꯨꯛ ꯃꯧꯁꯤꯅꯁꯨ, "ꯅꯣꯏ ꯃꯥꯅ ꯑꯩꯅ ꯍꯦꯛ ꯊꯕꯛ ꯇꯧꯕ ꯈꯨꯗꯤꯡꯃꯛ, ꯈꯣꯡꯊꯥꯡ ꯈꯨꯗꯤꯡ ꯌꯦꯡꯁꯤꯜꯂꯤ, ꯅꯪꯒ ꯑꯩꯒ ꯅꯨꯡꯁꯤꯅꯕꯁꯦ ꯀꯜꯂꯛꯏ, ꯏꯕꯥꯅꯤ ꯅꯨꯡꯁꯤꯅꯈꯤꯅꯤ ꯍꯥꯏꯕꯁꯤꯒꯤ ꯃꯥ ꯃꯊ꯭ꯋꯥꯏꯁꯦ ꯆꯥꯛꯑꯦꯅ" ꯑꯗꯨꯃꯥꯏꯅ ꯑꯗꯨꯝ ꯃꯕꯥꯅꯤꯁꯦ ꯑꯃꯅ ꯑꯃ ꯍꯥꯏ, ꯑꯃꯅ ꯑꯃ ꯍꯥꯏ, ꯑꯗ ꯃꯣꯏ ꯑꯅꯤꯁꯦ ꯑꯗꯨꯝ ꯈꯠꯅꯔꯛꯇꯣꯏꯅꯦꯕ꯫ ꯆꯥꯛꯃꯛꯇ ꯊꯣꯡꯉꯦ, ꯅꯨꯡꯗꯥꯡ ꯀꯔꯤ ꯌꯥꯎꯈꯤꯅꯣ ꯈꯪꯗꯦ, ꯍꯦꯛꯇ ꯈꯠꯅꯔꯛꯀꯅꯤ꯫ ꯃꯥꯅ ꯀꯔꯤꯒꯤꯅꯣ ꯍꯪꯉꯨꯅꯤ ꯆꯦꯟꯁꯤꯜꯂꯒ, ꯑꯃꯅ ꯑꯃꯨꯛ ꯑꯗꯨ ꯍꯥꯏ, ꯃꯥꯅ ꯑꯃꯅ ꯍꯥꯏ, ꯃꯧꯁꯤꯅ ꯑꯗꯨ ꯍꯥꯏ, "ꯅꯪ ꯅꯨꯄꯤ ꯋꯥꯔꯧ, ꯅꯪ ꯅꯃꯥꯁꯤꯅ ꯁꯨꯝ ꯍꯥꯏꯈꯩ ꯁꯨꯝ ꯌꯥꯔꯒꯦꯔꯥ, ꯅꯪ ꯅꯃꯥꯒ ꯑꯩ ꯀꯅꯥ ꯂꯨꯏ?" ꯑꯗꯨꯝ ꯈꯠꯅꯔꯦ꯫ ꯅꯨꯄꯥꯁꯨ ꯑꯣꯏꯅ ꯇꯦꯟꯁꯟ ꯂꯩꯔꯦꯕ꯫ ꯍꯣꯏ, ꯍꯣꯏ꯫ ꯑꯗꯩ ꯃꯥꯅ ꯃꯃꯥꯟꯅꯕꯤꯒ ꯀꯩꯒ ꯆꯠꯊꯣꯛꯏꯉꯩꯗ, "ꯌꯥꯝ ꯊꯨꯅ ꯂꯥꯛꯑꯣ ꯅꯪ ꯌꯨꯝꯗ"ꯅ ꯃꯥꯏ ꯅꯨꯄꯤꯅꯁꯨ ꯐꯣꯟ ꯇꯧꯔꯛꯀꯅꯤ꯫ ꯃꯃꯥꯅꯁꯨ, "ꯏꯕꯨꯡꯉꯣ, ꯅꯪ ꯅꯨꯄꯤꯁꯦ ꯋꯥꯔꯛꯄ ꯉꯝꯗꯣꯏꯔꯥ ꯉꯝꯃꯣꯏꯗꯣꯏꯔꯥ?" ꯑꯅ ꯑꯃꯨꯛ ꯃꯃꯥꯅ ꯑꯃꯨꯛ ꯐꯣꯟ ꯇꯧꯔꯛꯀꯅꯤ꯫ ꯃꯥꯁꯦ ꯃꯊꯥꯁꯦ ꯁꯥꯔꯦꯕ꯫ ꯎꯅꯕ ꯁꯨꯡꯌꯥ ꯌꯥꯗ꯭ꯔꯦ ꯃꯧꯁꯤꯒ ꯃꯅꯦꯝꯁꯤꯒꯁꯦ꯫ ꯑꯗꯨꯃꯥꯏꯅ ꯇꯧ ꯇꯧꯗꯅ ꯃꯧꯁꯤꯅ ꯑꯃꯨꯛ ꯃꯅꯦꯝꯁꯦ ꯑꯃꯨꯛ, "ꯆꯠꯄꯤꯈꯣ, ꯁꯤꯗꯤ ꯑꯩꯒ ꯃꯥꯒꯅ ꯂꯩꯖꯕ ꯂꯝ ꯍꯤꯡꯒꯣꯜꯅꯤ, ꯌꯨꯝ ꯁꯥꯖꯕꯅꯤ, ꯆꯠꯄꯤꯈꯣ"꯫ ꯑꯗꯩ ꯃꯅꯦꯝꯁꯤꯅꯁꯨ, ꯃꯅꯦꯝꯁꯤꯅ ꯍꯥꯟꯅ ꯍꯦꯛ, "ꯑꯦ, ꯃꯧꯅ ꯃꯤ ꯌꯥꯝ ꯎꯁꯤꯠꯇ꯭ꯔꯗꯤ ꯅꯅꯦꯝꯒꯤ ꯑꯗꯩ ꯏꯃꯨꯡꯒꯤ ꯌꯥꯅꯕ ꯆꯠꯆꯈꯣ" ꯍꯥꯏꯕꯁꯦ꯫ ꯍꯦꯛ ꯍꯥꯏꯕꯗ, "ꯁꯤꯗꯤ ꯅꯪ ꯅꯌꯨꯝ ꯅꯠꯇꯦ, ꯑꯩꯒ ꯑꯩ ꯅꯨꯄꯥꯒꯅ ꯈꯥꯏꯅꯔꯒ ꯂꯩꯔꯒ ꯁꯥꯈꯤꯕ ꯂꯝꯅꯤ, ꯌꯨꯝꯅꯤ꯫ ꯅꯪꯒꯤꯁꯤꯗ ꯍꯛ ꯑꯝꯐꯥꯎ ꯂꯩꯇꯦ, ꯆꯠꯇꯣꯏꯗꯤ ꯑꯩ ꯅꯠꯇꯦ, ꯅꯪꯅꯤꯒ ꯍꯥꯏꯌꯦꯕ꯫ ꯑꯗꯨꯃꯥꯏꯅ ꯃꯕꯥꯅꯤꯁꯦ ꯑꯗꯨꯝ ꯈꯠꯅꯕꯤꯅꯦꯕꯀꯣ꯫ ꯑꯗꯩꯗꯤ ꯃꯅꯦꯝꯕꯣꯛꯁꯦ ꯑꯃꯨꯛ ꯃꯄꯥꯝꯗꯒ ꯆꯠꯈꯤꯕ꯫ ꯑꯗꯣ ꯃꯄꯥꯝꯁꯤꯗꯒꯤ ꯑꯃꯨꯛ ꯃꯥꯏ ꯃꯆꯥꯅꯨꯄꯥꯁꯤꯅ ꯑꯃꯨꯛ ꯂꯧꯔꯨꯕꯀꯣ꯫ ꯂꯧꯔꯨꯕꯩꯁꯨ ꯃꯥꯏ ꯅꯨꯄꯤꯅ ꯑꯃꯨꯛ ꯁꯥꯎꯕ꯫ ꯂꯧꯕꯁꯦ ꯂꯥꯛꯇ꯭ꯔꯒꯅ ꯅꯨꯄꯤꯅ ꯉꯝꯈ꯭ꯔꯦ, ꯑꯩ ꯆꯥꯗꯦꯅꯦ, ꯃꯃꯥꯁꯦ ꯑꯃꯨꯛ ꯁꯥꯎꯕ꯫ ꯁꯤꯒꯨꯝꯕꯒꯤ ꯃꯣꯏꯁꯦ ꯉꯥꯡꯅ ꯉꯥꯡꯅꯅ, ꯑꯗꯩ ꯃꯧꯁꯦ ꯑꯃꯨꯛ ꯃꯃꯥꯁꯦ ꯂꯧꯔꯨꯔꯦꯅ ꯃꯧꯁꯦ ꯑꯃꯨꯛ ꯃꯄꯥꯝ ꯆꯠꯈꯤꯕꯤ꯫ ꯑꯗꯩ ꯃꯧꯁꯦ ꯃꯆꯥ ꯃꯤꯔꯣꯜꯂꯦ꯫ ꯑꯗꯩ ꯑꯗꯨꯗꯁꯨ ꯕꯦꯗ ꯔꯦꯁ ꯇꯧ ꯍꯥꯏꯅ ꯑꯣꯐꯤꯁ ꯁꯨꯇꯤ ꯂꯧꯔ ꯈꯣꯠꯂꯒ ꯂꯩꯕꯁꯦ ꯇꯨꯝꯗꯅ ꯂꯩ, ꯑꯗꯨ ꯇꯧ ꯂꯩꯅ ꯃꯤꯔꯣꯜꯂꯤꯉꯩꯗꯁꯨ ꯈꯠꯅꯕ ꯌꯥꯕ ꯈꯠꯅꯔꯦ꯫ ꯑꯗꯩ ꯑꯩ ꯏꯄꯥꯝꯗ ꯑꯣꯏꯅ ꯂꯩꯖꯔꯨꯒꯦꯅ ꯂꯩꯔꯦ꯫ ꯑꯗꯩ ꯑꯃꯨꯛ ꯂꯥꯎ ꯁꯨꯡꯌꯥ ꯌꯥꯗ꯭ꯔꯦ ꯃꯧꯁꯦ, ꯂꯥꯎ ꯁꯨꯡꯌꯥ ꯌꯥꯗ꯭ꯔꯦ꯫ ꯑꯗꯨꯒ ꯈꯠꯅꯕꯁꯤꯅ ꯃꯥꯒ ꯈꯠꯅꯔ ꯆꯠꯈꯤꯕ ꯅꯠꯇꯦ, ꯃꯃꯥꯒ ꯈꯠꯅꯔ ꯆꯠꯈꯤꯕꯅꯦꯕ꯫ ꯑꯗꯣ ꯀꯧꯔꯁꯨ ꯂꯥꯛꯎ ꯁꯨꯡꯌꯥ, ꯃꯥ ꯍꯦꯛ ꯂꯩꯔꯤꯈꯩ ꯑꯩꯗꯤ ꯂꯥꯛꯑꯣꯏ ꯍꯥꯏꯌꯦꯕ꯫ ꯑꯗꯩ ꯃꯥꯅ ꯑꯃꯨꯛ ꯁꯥꯎꯗꯅꯅꯦ, "ꯏꯃꯥ ꯅꯪ ꯆꯠꯈ꯭ꯔꯣ, ꯃꯥꯁꯦ ꯃꯇꯝ ꯈꯤꯇꯪ ꯑꯩ ꯊꯝꯃꯒꯦ ꯄꯦꯟꯅꯕ ꯃꯥꯒꯤ, ꯑꯗꯨꯒ ꯏꯃꯥ ꯅꯪ ꯃꯇꯝ ꯈꯔ ꯅꯪ ꯆꯠꯂꯦꯅ ꯊꯣꯛꯎꯆꯣ, ꯅꯠꯇ꯭ꯔꯗꯤ ꯑꯉꯥꯡꯁꯨ ꯃꯥ ꯃꯁꯥ ꯃꯤꯔꯣꯜꯂꯕꯅꯤꯅ ꯑꯃꯨꯛ ꯂꯥꯛꯎ ꯌꯥꯔꯔꯣꯏꯅ" ꯀꯧꯕꯁꯦ ꯆꯠꯂꯦ꯫ "ꯏꯃꯥ ꯆꯠꯈ꯭ꯔꯦ, ꯂꯩꯍꯧꯗ꯭ꯔꯦ, ꯂꯥꯛꯑꯣꯅ" ꯑꯃꯨꯛ ꯄꯨꯔꯛꯑꯦ꯫ ꯑꯗꯩ ꯄꯨꯔꯛꯑꯦ, ꯏꯃꯥꯗꯨ ꯀꯧꯕꯤꯔꯨꯒꯦꯅ ꯈꯜꯂꯦꯒ ꯑꯃꯨꯛ ꯀꯧꯔꯦ꯫ ꯑꯗꯩ ꯃꯕꯥꯅꯤꯁꯦ ꯑꯃꯨꯛ ꯈꯠꯅ ꯈꯠꯂꯦ꯫ ꯑꯗꯗꯤ ꯅꯨꯄꯥꯁꯤꯅ, ꯅꯨꯄꯤꯁꯦ ꯃꯇꯝꯗꯨꯗ ꯊꯥ ꯁꯨꯖꯜꯂꯦ꯫ ꯅꯨꯄꯥꯁꯤꯅ ꯍꯥꯏꯔꯦꯀꯣ, "ꯅꯕꯥꯅꯤꯃꯛ ꯑꯝꯇ ꯂꯩꯔꯅꯨ ꯌꯨꯝꯁꯤꯗ, ꯏꯃꯥꯁꯨ ꯆꯠꯈ꯭ꯔꯣ, ꯅꯪꯁꯨ ꯆꯠꯈ꯭ꯔꯣ, ꯑꯩ ꯏꯊꯟ ꯂꯩꯖꯍꯧꯔꯒꯦ" ꯍꯥꯏꯔꯦꯕ꯫ ꯃꯥꯁꯦ ꯁꯥꯎꯅꯤꯡꯗꯅ ꯅꯨꯡꯗꯥꯡ ꯑꯃ ꯌꯥꯝ ꯊꯤꯅ ꯈꯠꯅꯕꯗꯩ ꯃꯥꯁꯨ ꯆꯠꯍꯟꯈ꯭ꯔꯦ, ꯅꯨꯄꯤꯁꯨ ꯊꯤꯟꯗꯣꯛꯈ꯭ꯔꯦ꯫ ꯑꯗꯩ ꯅꯨꯄꯤꯁꯨ ꯃꯆꯥ ꯄꯣꯛꯑꯦ꯫ ꯃꯥꯁꯦ ꯆꯠꯇꯅ ꯈꯣꯠꯇꯅ ꯂꯣꯏ ꯍꯣꯠꯅꯩ꯫ ꯑꯗꯨꯒ ꯑꯗꯨꯝ ꯃꯣꯏꯁꯦ ꯑꯃ, "ꯅꯪꯒꯤ ꯅꯃꯥꯁꯦ ꯌꯨꯝꯁꯤꯗꯗꯤ ꯁꯨꯛꯆꯪ ꯆꯪꯍꯜꯂꯛꯑꯅꯨ" ꯍꯥꯏ꯫ ꯑꯃꯅ ꯍꯥꯏ, "ꯅꯪꯒꯤ ꯅꯨꯄꯤꯁꯦ ꯈꯥꯏꯅꯈꯣ, ꯑꯩꯗꯤ ꯃꯁꯤꯒꯤ ꯃꯧꯁꯤꯗꯤ ꯂꯩꯃꯤꯟꯅꯕ ꯉꯝꯃꯣꯏ" ꯍꯥꯏ꯫ ꯅꯨꯄꯥꯁꯦ ꯃꯊꯥ ꯁꯥꯔꯦ꯫ ꯑꯗꯩ ꯅꯨꯄꯤꯁꯦ ꯑꯃꯨꯛ ꯂꯥꯛꯏ, ꯈꯔ ꯂꯩꯔꯒ ꯑꯃꯨꯛ ꯆꯠꯈꯤ꯫ ꯑꯗꯨꯃꯥꯏꯅ ꯑꯗꯩ ꯃꯃꯥꯁꯤꯅꯁꯨ, "ꯑꯩ ꯁꯔꯨꯛ ꯌꯥꯎꯔꯤ, ꯅꯪ ꯈꯛꯇꯅ ꯂꯩꯕ ꯅꯠꯇꯦ, ꯑꯩ ꯏꯆꯥ ꯅꯨꯄꯥ ꯁꯔꯨꯛ ꯌꯥꯎꯔꯗꯤ ꯑꯩꯒꯤ ꯅꯠꯇ꯭ꯔꯣ?" ꯑꯅ ꯑꯃꯨꯛ ꯍꯦꯛ ꯈꯠꯅ ꯇꯧꯅꯔꯦꯕ꯫ ꯑꯗꯨꯃꯥꯏꯅ ꯑꯗꯨꯝ ꯂꯩꯃꯤꯟꯅꯕ ꯌꯥꯗꯕꯗꯒꯤ ꯑꯔꯣꯏꯕꯗꯗꯤ ꯑꯃꯨꯛꯇꯪ ꯌꯥꯝ ꯊꯤꯅ ꯃꯃꯥꯁꯤꯒ ꯃꯕꯥꯅꯤꯁꯦ ꯃꯁꯝꯁꯦ ꯐꯣꯏꯗꯠꯅꯗꯅ ꯃꯧꯁꯤꯒ ꯇꯧꯕꯗꯩꯗꯤ ꯃꯧꯁꯦ ꯆꯠꯈ꯭ꯔꯦꯕ꯫ ꯑꯗꯨ ꯆꯠꯈꯤꯕꯁꯤꯗ ꯃꯥꯅ ꯑꯗꯨꯁꯨ, "ꯅꯕꯥꯅꯤꯃꯛ ꯆꯠꯈ꯭ꯔꯣ, ꯑꯝꯇ ꯑꯩ ꯂꯩꯃꯤꯟꯅ ꯉꯝꯃꯣꯏꯅ" ꯑꯗꯨꯁꯨ ꯆꯠꯍꯟꯈ꯭ꯔꯦ, ꯃꯃꯥꯁꯨ ꯆꯠꯍꯟꯈ꯭ꯔꯦ꯫ ꯑꯗꯨꯒ ꯍꯧꯖꯤꯛꯇꯤ ꯑꯃꯨꯛ ꯀꯩꯗꯧꯔꯛꯀꯦ ꯍꯥꯏꯕꯗ, ꯃꯥꯁꯤ ꯌꯨꯝꯁꯤꯗ ꯂꯩꯔꯦꯕ꯫ ꯅꯨꯄꯤꯁꯤꯅ ꯀꯦꯁ ꯇꯧꯁꯜꯂꯛꯑꯦꯕ꯫ ꯀꯦꯁ ꯇꯧꯁꯜꯂꯛꯑꯦ꯫ ꯑꯗꯣ ꯃꯣꯏꯁꯨ ꯍꯤꯡꯒꯣꯜꯁꯦ ꯂꯩꯕꯗꯅꯦ ꯅꯨꯄꯤꯁꯤꯒꯤ ꯃꯃꯤꯡꯗ ꯂꯩꯈ꯭ꯔꯦꯕ꯫ ꯑꯗꯨꯒꯗꯤ ꯑꯗꯨꯝ ꯌꯥꯅꯕꯩ ꯅꯪꯅ ꯑꯝꯇ ꯄꯥꯟꯖꯧ ꯀꯥꯏꯅ ꯃꯥꯅ ꯑꯗꯨꯝ ꯄꯥꯜꯍꯟꯈꯤꯕ꯫ ꯑꯗꯨꯒꯗꯤ ꯄꯥꯟꯅꯔꯤꯉꯩꯗ꯫ ꯑꯩꯒꯤ ꯍꯤꯡꯒꯣꯜꯅꯦꯅ ꯅꯨꯄꯤꯁꯤꯅ ꯃꯤ ꯑꯇꯣꯞꯄ ꯂꯩꯕ ꯌꯥꯗꯦꯕ꯫ ꯑꯗꯩ ꯑꯗꯨꯃꯥꯏꯅ ꯀꯅꯥ ꯀꯅꯥꯅꯣ ꯈꯔꯅꯒꯁꯦ ꯐꯣꯟ ꯅꯨꯡ ꯇꯧꯔꯛꯑꯒ, "ꯁꯤꯗꯤ ꯅꯨꯄꯤꯁꯤꯒ ꯃꯃꯥ ꯃꯆꯥ ꯍꯤꯡꯒꯣꯜꯅꯤ, ꯃꯤ ꯂꯩꯕ ꯌꯥꯔꯣꯏ, ꯁꯤꯗ ꯐꯠꯇ ꯅꯨꯡꯗ ꯊꯣꯛꯄꯗ ꯅꯁꯥꯅ ꯗꯥꯏꯇ ꯇꯧꯒꯗꯕꯅꯤ, ꯑꯣꯏꯖꯒꯗꯕꯅꯤ" ꯀꯥꯏꯅ ꯅꯨꯄꯤꯔꯣꯝꯒꯤ ꯃꯤꯁꯤꯡꯁꯤꯅ ꯐꯣꯟꯒ ꯄꯨꯡꯇꯧ ꯇꯧꯅꯔꯛꯑꯦꯕ꯫ ꯅꯨꯄꯥꯁꯦ ꯂꯩꯕ ꯀꯤꯔꯦꯕ, ꯍꯤꯡꯒꯣꯜꯁꯦ ꯂꯩꯕꯁꯦ ꯉꯝꯗ꯭ꯔꯦꯕꯀꯣ꯫ ꯑꯗ ꯃꯥꯁꯤꯅ ꯅꯨꯄꯤꯁꯤꯒ ꯑꯝꯇꯪ ꯃꯕꯥꯅꯤ ꯍꯟꯖꯟꯅꯖꯒꯦꯅ ꯍꯥꯏꯕ ꯂꯥꯛꯄꯅꯦꯕ꯫ ꯑꯗꯨꯕꯨ ꯃꯣꯏꯒꯤ ꯀꯦꯁꯇꯨꯗꯤ ꯀꯣꯔꯠꯇ ꯆꯠꯊꯈ꯭ꯔꯕ ꯄꯣꯠ ꯑꯣꯏꯕꯅꯤꯅ ꯑꯗꯨꯗ ꯑꯩꯈꯣꯏꯅ ꯈꯨꯠ ꯊꯤꯡꯖꯤꯜꯂꯨꯕ ꯌꯥꯗ꯭ꯔꯦꯕꯀꯣ꯫ ꯑꯗꯣ ꯑꯗꯨꯛ ꯌꯥꯝꯅ ꯃꯕꯥꯅꯤ ꯅꯨꯡꯁꯤꯅꯔꯛꯑꯒ ꯑꯗꯨꯃꯥꯏꯅ ꯀꯩꯁꯨ ꯅꯠꯇꯕꯗ ꯅꯨꯄꯤꯁꯤ ꯃꯅꯦꯝꯒ ꯃꯧꯒ ꯌꯥꯅꯗꯕꯗꯒꯤꯁꯨ ꯅꯨꯄꯥ ꯉꯥꯎꯕ ꯌꯥꯎꯋꯦꯕ꯫ ꯄ꯭ꯔꯣꯕ꯭ꯂꯦꯝꯁꯦ ꯌꯥꯝ ꯊꯤꯅ ꯑꯣꯏꯕ꯫ ꯃꯣꯏꯁꯨ ꯑꯗꯨꯅꯤ ꯑꯣꯏꯔꯤꯗꯣ, ꯅꯨꯄꯥꯗꯨꯒ ꯃꯥꯒ ꯍꯣꯏ, ꯍꯣꯏ꯫ "ꯏꯃꯥ, ꯅꯪ ꯑꯩ ꯅꯨꯄꯤꯅ ꯂꯨꯏ, ꯅꯪ ꯀꯥꯏꯅꯔꯒꯦ, ꯅꯪ ꯆꯪꯉꯛꯑꯅꯨ" ꯍꯥꯏꯕꯁꯨ ꯌꯥꯗꯕ꯫ ꯑꯗꯩ "ꯅꯪꯗꯤ ꯑꯩꯅ ꯂꯨꯏ, ꯅꯨꯄꯤꯗꯤꯅ" ꯍꯥꯏꯔꯒ ꯑꯃꯨꯛ ꯈꯥꯏꯅꯈꯤꯕꯁꯨ ꯉꯝꯗꯕ ꯑꯅꯤꯃꯛꯁꯦ ꯃꯉꯣꯟꯗ꯫ ꯑꯗꯣ ꯑꯅꯤ ꯍꯟꯊꯅꯒꯗꯕ ꯑꯅꯤꯗꯨꯅꯗꯤ ꯍꯟꯊꯗꯗꯤ ꯀꯃꯥꯏꯅ ꯂꯩꯃꯤꯟꯅꯅꯤꯀꯣ? ꯑꯗꯣ ꯍꯤꯡꯒꯣꯜꯗꯨꯗꯤ ꯅꯨꯄꯤꯗꯨꯒꯤ ꯃꯃꯤꯡꯗ ꯄꯥꯜꯂꯨꯔꯕꯅꯤꯅ ꯅꯨꯄꯥꯗꯨꯗꯤ ꯍꯧꯖꯤꯛ ꯂꯩꯕ ꯉꯝꯗꯗꯅ ꯃꯥ ꯑꯣꯏꯅ ꯀꯣꯏꯂꯣꯠ ꯂꯣꯠꯂ ꯂꯩꯔꯦ ꯑꯃꯗ ꯑꯃꯗ꯫ ꯑꯗꯩ ꯅꯄꯣꯠ ꯅꯆꯩ ꯂꯧꯊꯣꯛ ꯂꯥꯎ ꯍꯥꯏꯒꯠꯂꯛꯑꯦꯕ ꯐꯣꯟ ꯇꯧꯔꯛꯑꯒꯀꯣ꯫ ꯑꯗꯨꯅ ꯄꯨꯔꯥ ꯇꯦꯟꯁꯟꯅꯤ ꯏꯃꯨꯡ ꯑꯃꯃꯝꯗ ꯇꯣꯉꯥꯟ ꯇꯣꯉꯥꯟꯕ ꯊꯧꯗꯣꯛ ꯊꯧꯗꯣꯛ ꯀꯌꯥ ꯊꯣꯛꯅꯔꯤꯕꯀꯣ꯫ ꯍꯣꯏ, ꯍꯣꯏ꯫ ꯑꯗꯣ ꯁꯤꯃꯁꯨ ꯅꯨꯡꯉꯥꯏꯇꯦ, ꯐꯠ ꯂꯥꯎꯅ ꯍꯦꯛꯇ ꯅꯨꯄꯤ ꯈꯛꯇꯪꯒꯤ ꯃꯃꯤꯡꯗ ꯄꯥꯟꯕꯁꯤꯁꯨ ꯐꯠꯇꯦ꯫ ꯄꯨꯂꯞ ꯄꯥꯟꯃꯤꯟꯅꯕꯅ ꯐꯩꯌꯦꯕ꯫ ꯁꯤꯃ ꯂꯩꯔꯦ꯫ ꯑꯗꯩ ꯃꯊꯪꯒꯤ ꯋꯥꯔꯤꯁꯤꯗꯤ ꯁꯨꯃꯥꯏꯅ ꯇꯧꯕꯅꯤ꯫ ꯁꯤꯅ ꯑꯃꯨꯛ ꯑꯩꯈꯣꯏꯒꯤ ꯃꯃꯥꯡꯗꯁꯨ ꯑꯩꯅ ꯋꯥꯔꯤꯁꯦ ꯂꯤꯈ꯭ꯔꯦꯀꯣ꯫ ꯑꯩꯈꯣꯏꯒꯤ ꯃꯥꯡꯍꯧꯔꯕ ꯂꯩꯁꯥꯕꯤꯁꯤꯡ ꯑꯅ꯫ ꯁꯤꯒ ꯆꯞ ꯆꯥꯅ ꯍꯧꯖꯤꯛ ꯍꯧꯖꯤꯛꯁꯦ ꯊꯧꯗꯣꯛ ꯃꯌꯥꯝ ꯑꯃ ꯊꯣꯛꯏꯕꯀꯣ꯫ ꯊꯧꯗꯣꯛ ꯃꯌꯥꯝ ꯊꯣꯛꯏ, ꯑꯩꯈꯣꯏꯅ ꯂꯤꯊꯣꯛꯄꯁꯦ ꯌꯥꯗꯕꯒꯤꯅꯦꯕ ꯍꯧꯖꯤꯛ ꯍꯧꯖꯤꯛ꯫ ꯊꯤꯅ ꯃꯅꯨꯡ ꯃꯅꯨꯡꯗ ꯃꯩ ꯍꯧꯅꯔꯤꯀꯣ꯫ ꯑꯗꯣ ꯍꯟꯗꯛꯇꯁꯨ ꯅꯨꯄꯤ ꯊꯤꯕ ꯅꯨꯄꯥ ꯑꯃꯅ ꯂꯩꯁꯥꯕꯤ ꯃꯆꯥ ꯑꯃ ꯀꯣꯏꯔꯒ, ꯑꯗꯨꯗꯤ ꯃꯣꯏ ꯂꯩꯁꯥꯕꯤꯗꯣ ꯃꯣꯏꯁꯦ ꯏꯅꯛ ꯅꯛꯅꯩ, ꯑꯗꯨꯒ ꯂꯣꯏ ꯈꯪꯕꯖꯥꯠꯅꯤ ꯅꯨꯄꯤ ꯊꯤꯔꯦ ꯈꯣꯠꯂꯦ ꯍꯥꯏꯕꯁꯦ꯫ ꯈꯪꯅ ꯈꯪꯅ ꯀꯣꯏꯕꯁꯨ ꯌꯥꯎꯔꯤꯕꯀꯣ꯫ ꯍꯣꯏ, ꯍꯣꯏ꯫ ꯈꯪꯗꯅ ꯃꯤꯅꯝꯃꯒ ꯀꯣꯏꯕ ꯅꯠꯇꯕ, ꯑꯗꯨꯝ ꯃꯁꯥ ꯈꯪꯉ ꯀꯣꯏꯕ꯫ ꯈꯪꯅ ꯑꯗꯨꯝ ꯈꯣꯡꯗꯥꯁꯤꯟꯕ꯫ ꯃꯣꯏꯁꯦ ꯑꯗꯨꯝ ꯂꯩꯀꯥꯏ ꯃꯁꯦꯟꯅꯦꯕ, ꯏꯅꯛ ꯅꯛꯅꯔꯤꯕ꯫ ꯑꯗꯣ ꯑꯗꯨꯃꯥꯏꯅ ꯀꯣꯏꯅꯔꯒ ꯃꯕꯥꯅꯤꯁꯦ ꯑꯍꯤꯡ ꯎꯅꯔꯨꯕꯖꯥꯠꯅꯦꯕ꯫ ꯑꯗꯨꯒ ꯃꯣꯏꯁꯦ ꯑꯍꯤꯡ ꯎꯅꯔꯨꯔꯒ ꯃꯕꯥꯅꯤꯁꯦ ꯎꯅꯔꯨꯔꯒ ꯅꯨꯄꯥ, ꯃꯣꯏꯗꯤ ꯁꯣꯝꯗ ꯅꯨꯄꯤꯁꯦ ꯍꯜꯂꯛꯇꯦꯅ ꯉꯥꯏ ꯉꯥꯏ ꯂꯩꯅꯔꯦꯗꯅꯀꯣ꯫ ꯑꯗꯨꯒ ꯉꯥꯏ ꯉꯥꯏ ꯂꯩꯅꯔ ꯅꯨꯄꯥꯁꯤꯅ ꯄꯨꯡ 2ꯃꯨꯛ ꯇꯥꯔꯛꯄ ꯑꯗꯨꯋꯥꯏꯗ ꯅꯨꯄꯤꯁꯦ ꯊꯥꯗꯔꯝꯒꯦꯅ ꯇꯧꯕꯅꯦꯕ꯫ ꯑꯗꯨ ꯊꯥꯗꯔꯝꯃꯒ ꯅꯨꯄꯤꯁꯤꯅ ꯍꯦꯛ ꯆꯪꯈꯤꯕꯒ ꯐꯥꯔꯦꯕ ꯃꯣꯏꯒꯤ ꯃꯤ ꯃꯌꯥꯝꯁꯤꯅ꯫ ꯐꯥꯔꯒ ꯅꯪꯅ ꯉꯁꯥꯏꯗꯒꯤ ꯂꯩꯁꯥꯕꯤ ꯃꯆꯥꯁꯦ ꯅꯨꯄꯤ ꯊꯤꯔꯕ ꯅꯪꯅ ꯄꯨꯔ ꯆꯧꯔꯒ ꯅꯪ ꯑꯍꯤꯡ ꯊꯥꯖꯤꯜꯂꯝꯃꯤ ꯀꯩꯒꯤꯅꯣꯅ꯫ ꯇꯧꯕꯨꯗꯤ ꯍꯧꯖ ꯌꯥꯝꯃꯕꯖꯥꯠꯅꯦꯕ ꯃꯣꯏꯅ ꯑꯗꯨꯃꯥꯏꯅ ꯁꯨꯝ ꯇꯧꯕꯁꯦꯀꯣ꯫ ꯑꯗꯩꯗꯤ ꯑꯗꯨꯃꯥꯏꯅ ꯍꯦꯛꯇ ꯐꯥꯗꯅ ꯂꯨꯄꯥ ꯂꯥꯈ ꯂꯣꯟꯅ ꯒꯥꯔꯤꯒ ꯐꯥꯖꯟꯅꯗꯅ ꯃꯅꯨꯡ ꯃꯅꯨꯡꯁꯤꯗ ꯁꯨꯃꯥꯏꯅ ꯏꯔꯥꯡꯁꯦ ꯌꯥꯝ ꯊꯣꯛꯏꯕꯀꯣ꯫ ꯑꯗꯨꯃꯥꯏꯅ ꯑꯗꯣ ꯅꯨꯄꯥ ꯃꯌꯨꯝꯗꯨꯅꯁꯨ ꯀꯩꯅꯣꯁꯦ, ꯒꯥꯔꯤꯁꯦ ꯂꯧꯊꯣꯛꯍꯟꯅꯤꯡꯕ, ꯑꯗꯩ ꯅꯨꯄꯤ ꯃꯌꯨꯝꯅꯁꯨ ꯃꯣꯏꯅ ꯍꯥꯏꯕ ꯄꯩꯁꯥ ꯄꯤꯔꯒ ꯒꯥꯔꯤ ꯂꯧꯈꯤꯕ, ꯑꯗꯨꯃꯥꯏꯅ꯫ ꯑꯗꯨ ꯃꯣꯏꯒꯤ ꯑꯥꯗ ꯃꯣꯏꯈꯩ ꯑꯗꯨꯃꯥꯏꯅ ꯃꯨꯛꯅꯔꯒ ꯂꯩꯕ ꯄꯣꯠ ꯑꯣꯏꯕꯅꯤꯅ ꯁꯤ ꯌꯥꯝ ꯂꯨꯏꯌꯦꯕ꯫ ꯁꯨꯝꯕꯁꯦ ꯌꯥꯝ ꯊꯣꯛꯅꯔꯤꯕ꯫ ꯑꯗꯨꯅ ꯅꯨꯄꯤ ꯊꯤꯕꯁꯨ ꯂꯩꯁꯥꯕꯤ ꯃꯆꯥ ꯀꯣꯏꯕꯤꯔꯨꯔꯅꯨ, ꯗꯁꯥ ꯌꯥꯝ ꯇꯥꯅꯔꯤ, ꯄꯩꯁꯥ ꯌꯥꯝ ꯆꯥꯎꯅ ꯆꯥꯎꯅ ꯂꯧꯅꯩ꯫ ꯅꯍꯥꯟꯋꯥꯏꯒꯤ ꯂꯥꯈ 2 ꯌꯥꯗ꯭ꯔꯦ, ꯍꯧꯖꯤꯛꯇꯤ ꯂꯥꯈ 7, 8, 5ꯒꯤ ꯃꯊꯛꯅꯤ꯫ ꯑꯗꯩ ꯑꯃꯨꯛ ꯂꯩꯁꯥꯕꯤ ꯃꯆꯥ ꯅꯣꯏꯁꯨ ꯈꯪꯉꯒꯗꯤ ꯅꯨꯄꯤ ꯊꯤꯕ ꯅꯨꯄꯥ ꯀꯣꯏꯒꯅꯨ꯫ ꯑꯗꯨꯗꯤ ꯍꯣꯏ, ꯃꯣꯏꯒꯤ ꯁꯥꯒꯩ ꯅꯥꯇꯩ ꯃꯕꯨꯡ ꯃꯧꯄ꯭ꯋꯥꯅꯕꯨꯗꯤ ꯅꯨꯄꯤ ꯊꯤꯕ ꯃꯥꯅ ꯍꯥꯏꯕ, ꯁꯣꯝꯗꯁꯨ ꯈꯪꯕꯅꯤꯅ ꯂꯩꯁꯥꯕꯤ ꯃꯆꯥ ꯃꯥꯅ ꯅꯨꯄꯤ ꯊꯤꯕ ꯅꯨꯄꯥꯁꯤꯗꯅ ꯃꯤꯅꯁꯨ ꯌꯥꯝ ꯊꯤꯅ ꯉꯥꯡꯗ꯭ꯔꯥ? ꯃꯥꯅꯦ꯫ ꯈꯪꯗꯕ ꯃꯤꯅꯝꯕꯤꯕ, ꯂꯣꯠꯂ ꯀꯣꯏꯕꯤꯕꯗꯨꯗꯤ ꯅꯨꯄꯤꯒꯤ ꯃꯔꯥꯜ ꯂꯩꯇꯦ꯫ ꯍꯣꯏ꯫ ꯈꯪ ꯈꯪ ꯀꯣꯏꯕ ꯍꯥꯏꯕꯀꯣ꯫ ꯃꯥꯅꯤ, ꯃꯥꯅꯤ꯫ ꯑꯗꯨ ꯑꯣꯏꯔꯁꯨ ꯄꯥꯈꯪ ꯅꯨꯄꯤ ꯊꯤꯕ ꯃꯥꯅ ꯂꯩꯁꯥꯕꯤ ꯃꯆꯥꯗꯣ ꯀꯣꯏꯔꯨꯔꯃꯤꯅ, ꯅꯛꯅꯕ ꯃꯔꯤ ꯊꯝꯃꯨꯔꯃꯤꯅ, ꯑꯍꯤꯡ ꯎꯅꯔꯨꯔꯒ ꯊꯥꯖꯤꯜꯂꯨꯔꯕꯅꯤꯅ, ꯃꯤꯒꯤꯗꯤ ꯃꯕꯨꯡ ꯃꯧꯄ꯭ꯋꯥ ꯁꯥꯒꯩ ꯅꯥꯇꯩꯗꯣ ꯆꯣꯡꯊꯣꯔꯛ ꯇꯥꯕꯅꯦꯕ꯫ ꯍꯣꯏ꯫ ꯅꯪ ꯀꯩꯗꯧꯕꯩ ꯑꯩꯈꯣꯏ ꯂꯩꯁꯥꯕꯤꯁꯦ ꯅꯪ ꯅꯨꯄꯤ ꯂꯩꯔ ꯀꯣꯏꯒꯦ ꯍꯥꯏꯔꯛꯀꯅꯦꯕ꯫ ꯃꯥ ꯃꯁꯥꯅ ꯌꯥꯕꯅꯦ, ꯃꯥ ꯈꯪꯕꯅꯦꯅꯗꯤ ꯑꯗꯨꯒꯤ ꯀꯦꯁꯇꯣ ꯂꯣꯏꯁꯟꯅꯕ ꯌꯥꯔꯣꯏꯕ꯫ ꯑꯗꯨꯅ ꯅꯨꯄꯤ ꯊꯤꯔꯗꯤ ꯁꯨꯝꯕꯁꯦ ꯀꯣꯏꯕꯤꯔꯅꯣꯕꯀꯣ꯫ ꯑꯗꯩ ꯑꯃꯅ ꯃꯊꯪꯁꯤꯅ ꯑꯩꯈꯣꯏꯒꯤ ꯃꯣꯏꯁꯦ ꯀꯩꯅꯣ ꯇꯧꯕꯅꯦ, ꯔꯤꯂꯤꯐ ꯀꯦꯝꯗ ꯂꯣꯏ ꯂꯩꯅꯔꯝꯕꯅꯦꯕꯀꯣ꯫ ꯍꯣꯏ꯫ ꯂꯥꯟꯁꯤꯗꯒꯤ ꯊꯣꯛꯂꯛꯄ ꯀꯩꯅꯣꯅꯦꯕ꯫ ꯑꯗꯣ ꯊꯕꯛ ꯇꯧꯕꯁꯦ ꯅꯨꯄꯤ ꯍꯣꯏꯁꯦ ꯑꯥꯗ ꯆꯪꯕ꯫ ꯔꯤꯂꯤꯐ ꯀꯦꯝꯗ ꯁꯨꯝ ꯂꯩꯕꯗꯣ ꯆꯥꯕ ꯈꯛ ꯀꯩꯗꯧꯔꯒ ꯄꯩꯁꯥ ꯊꯣꯛꯇ꯭ꯔꯦꯗꯅ꯫ ꯑꯗꯨꯒꯤ ꯂꯩꯕꯁꯤꯗ ꯃꯣꯏꯁꯦ ꯊꯕꯛ ꯌꯥꯎꯕ꯫ ꯃꯣꯏꯅ ꯌꯥꯎꯔ ꯂꯩꯔ ꯃꯇꯨꯡ ꯅꯨꯄꯥ ꯑꯃꯈꯛꯁꯨ ꯔꯤꯂꯤꯐ ꯀꯦꯝꯗ ꯂꯩꯕ ꯆꯪꯉꯛꯑꯦꯕ꯫ ꯃꯣꯏ ꯀꯝꯄꯅꯤꯁꯦ ꯄꯨꯂꯞ ꯊꯕꯛꯁꯦ ꯌꯥꯎꯃꯤꯟꯅꯔꯦꯕ꯫ ꯑꯗꯨꯗꯩ ꯃꯕꯥꯅꯤꯁꯦ ꯈꯪꯅꯔꯦ꯫ ꯑꯗꯣ ꯃꯣꯏꯁꯦ ꯔꯨꯝꯁꯦ ꯃꯆꯤꯟ ꯃꯅꯥꯎꯅꯤ ꯑꯗꯨꯅꯤ ꯍꯥꯏꯔꯒꯗꯤ ꯅꯨꯄꯥ ꯅꯨꯄꯤꯁꯦ ꯂꯩꯃꯤꯟꯅꯕ ꯌꯥꯕ, ꯑꯩ ꯏꯆꯤꯟ ꯏꯅꯥꯎꯅꯤ, ꯑꯩ ꯏꯅꯥꯎꯄꯥꯅꯦ ꯍꯥꯏꯔꯗꯤ꯫ ꯑꯗꯨꯃꯥꯏꯅ ꯅꯨꯄꯥꯁꯤꯒꯤ ꯃꯆꯦꯁꯤꯡ ꯑꯃ ꯑꯥꯗ ꯍꯥꯟꯅ ꯂꯩꯕ꯫ ꯑꯗꯨꯒꯤꯗꯨꯗ ꯃꯥꯁꯨ ꯂꯩꯔꯦꯕ꯫ ꯑꯗ ꯅꯨꯄꯤꯁꯤꯒꯅ ꯃꯣꯏ ꯃꯆꯦꯁꯤꯒ ꯀꯥ ꯊꯪꯅꯅ ꯂꯩꯕ꯫ ꯑꯗꯨꯒꯤ ꯃꯣꯏꯁꯦ ꯑꯗꯨꯝ ꯃꯕꯥꯅꯤ ꯍꯥꯏꯔꯦ, ꯅꯨꯄꯥꯁꯤꯅꯁꯨ ꯍꯥꯏꯔꯦ, ꯅꯨꯄꯤꯁꯤꯅꯁꯨ ꯄꯥꯝꯖꯔꯦ, ꯌꯥꯅꯔꯦ꯫ ꯑꯗꯨꯒ ꯑꯃꯨꯛ ꯑꯗꯨꯝ ꯆꯥꯛ ꯏꯁꯤꯡꯒꯁꯦ ꯅꯨꯄꯤꯁꯤꯅ ꯄꯤꯗꯅ, ꯑꯗꯨꯝ ꯏꯟꯖꯥꯡ ꯈꯥꯏꯅꯗꯅ, ꯃꯣꯏ ꯊꯣꯡꯉ ꯄꯨꯂꯞ ꯆꯥꯃꯤꯟꯅꯗꯅ ꯌꯥꯝ ꯅꯨꯡꯁꯤꯅꯅ ꯃꯣꯏꯁꯦ ꯆꯍꯤꯃꯨꯛꯁꯨ ꯂꯩꯔꯛꯑꯦꯕ꯫ ꯃꯃꯥꯡ ꯆꯍꯤꯗꯩ꯫ ꯑꯗꯨꯒ ꯌꯥꯝ ꯊꯥꯖꯗꯅ ꯅꯨꯄꯤ ꯑꯃꯁꯨ ꯑꯃꯨꯛ ꯀꯝꯄꯅꯤꯁꯤꯗ ꯊꯕꯛ ꯇꯧꯕ ꯆꯪꯉꯛꯑꯦꯕꯀꯣ, ꯑꯉꯥꯡ ꯈꯔ꯫ ꯑꯗ ꯃꯣꯏ ꯑꯅꯤꯁꯤꯗꯤ ꯍꯥꯟꯅ ꯃꯣꯏ ꯑꯅꯤꯁꯦ ꯄꯩꯁꯥ ꯈꯔ ꯇꯥꯟꯃꯤꯟꯅꯔꯒ ꯆꯍꯤ 2 ꯍꯣꯡꯉꯁꯦꯅ ꯃꯣꯏꯁꯦ ꯑꯗꯨꯝ ꯊꯥꯖꯅꯕ ꯃꯔꯤꯁꯦ ꯑꯗꯨꯝ ꯊꯝꯅꯔꯦꯕꯀꯣ꯫ ꯑꯗꯨꯒ ꯑꯃꯨꯛ ꯅꯨꯄꯤ ꯑꯃ ꯆꯪꯉꯛꯄꯁꯦ, ꯁꯤꯒ ꯑꯣꯏꯅ ꯅꯨꯄꯥꯁꯦ ꯑꯃꯨꯛ ꯀꯣꯏꯅꯔꯛꯑꯦꯕ꯫ ꯑꯗꯨꯒꯤ ꯅꯨꯄꯤꯁꯤꯅꯁꯨ, "ꯅꯪ ꯇꯧꯅꯨ, ꯑꯩꯒ ꯁꯨꯃꯥꯏꯅ ꯀꯣꯏꯅꯔꯦ, ꯏꯕꯥꯅꯤ ꯁꯨꯃꯥꯏꯅ ꯍꯥꯏꯅꯔ ꯂꯩꯔꯕꯅꯤ ꯅꯪ" ꯍꯥꯏꯕꯁꯦ, "ꯑꯦ, ꯀꯣꯏꯅꯗꯦ ꯏꯕꯥꯅꯤ" ꯑꯗꯨꯝ ꯍꯥꯏꯕ, ꯍꯥꯏꯕꯗꯤ ꯑꯗꯨꯒ ꯍꯦꯛꯇ ꯃꯕꯥꯅꯤ ꯍꯦꯛꯇ ꯃꯥꯡꯈꯤꯕ꯫ ꯑꯗꯩ ꯐꯣꯟꯁꯦ ꯋꯥꯏꯇꯤꯡ ꯍꯦꯛꯇ ꯂꯩꯅꯕ, ꯁꯤꯗꯩꯁꯤꯗ ꯇꯧꯐꯝ ꯈꯪꯗ꯭ꯔꯦꯕ꯫ ꯑꯗꯩ ꯅꯨꯄꯥꯁꯤꯅ ꯕ꯭ꯂꯣꯛꯀ ꯄꯤꯔꯛꯄꯤ, ꯑꯗꯩ ꯈꯠꯅꯕ ꯍꯧꯔꯛꯄꯤ, ꯑꯗꯩ ꯃꯣꯏ ꯔꯨꯝꯒ ꯍꯣꯡꯗꯣꯛꯈ꯭ꯔꯦꯕꯀꯣ꯫ ꯑꯗꯨꯃꯥꯏꯅ ꯁꯨꯝ ꯇꯧꯈꯠꯂꯛꯄꯁꯤꯗꯩ ꯅꯨꯄꯤꯁꯤꯗꯤ ꯄꯥꯈꯠꯂꯦꯗꯅ꯫ ꯑꯗꯩ ꯃꯥꯁꯤꯅ ꯍꯟꯗꯛꯇ ꯁꯤꯒꯤ ꯃꯥꯡꯍꯧꯔꯕ ꯂꯩꯁꯥꯕꯤꯁꯤꯡ ꯑꯅ ꯏꯄꯤꯁꯣꯗꯁꯦ ꯍꯥꯞꯀꯠꯂꯛꯑꯀꯥꯟꯗ ꯃꯥꯁꯨ ꯇꯧꯐꯝ ꯆꯥꯐꯝꯁꯦ ꯈꯪꯗꯗꯅ ꯉꯥꯎꯗꯅ ꯐꯣꯟꯁꯦ ꯇꯧꯔꯛꯄꯅꯦꯕ꯫ "ꯑꯦ, ꯑꯗꯨꯗꯤ ꯅꯪ ꯃꯥꯡꯉꯕ ꯅꯪꯗꯤꯅꯦ, ꯃꯥꯡꯉꯤꯕ ꯃꯤꯗꯨꯒ ꯑꯗꯨꯝ ꯂꯧꯅꯧ꯫ ꯑꯗꯨꯅ ꯃꯤꯅ ꯀꯅꯥꯁꯨ ꯅꯨꯄꯥ ꯑꯃꯅ ꯅꯛꯅꯕ ꯃꯔꯤ ꯊꯝꯈ꯭ꯔꯕ ꯂꯩꯁꯥꯕꯤꯗꯣ ꯑꯇꯣꯞꯄ ꯄꯥꯈꯪ ꯑꯃꯅ ꯂꯧꯅꯤꯡꯗꯦ꯫ ꯑꯗꯨꯅ ꯅꯪ ꯅꯪꯒꯤ ꯂꯧꯅꯒꯦ ꯂꯩꯅꯒꯦꯅ ꯃꯔꯤ ꯊꯝꯅꯔꯤ ꯅꯨꯄꯥꯗꯨꯒ ꯑꯗꯨꯝ ꯅꯣꯏ ꯊꯨꯡꯅꯒꯦꯔꯥ ꯀꯥꯏꯅꯒꯦꯔꯥ ꯅꯣꯏꯒꯤ ꯀꯦꯁ ꯑꯃ ꯅꯥꯈꯩ ꯑꯃ ꯁꯦꯡꯅ ꯂꯣꯏꯁꯟꯅꯧꯅ" ꯑꯩꯅ ꯍꯥꯏꯌꯦꯕ꯫ "ꯃꯤꯅꯝꯃꯒ ꯂꯩꯁꯥꯕꯤꯅꯦꯅ ꯅꯣꯏꯁꯨ ꯑꯗꯨꯝ ꯂꯣꯠꯂꯒ ꯑꯇꯣꯞꯄ ꯑꯃꯨꯛ ꯀꯣꯏꯕ ꯇꯧꯒꯅꯨ, ꯑꯗꯨ ꯈꯪꯅꯔꯀꯥꯟꯗ ꯍꯌꯦꯡ ꯌꯥꯝꯅ ꯑꯃꯨꯛ ꯈꯥꯏꯅꯕꯩ ꯊꯧꯗꯣꯛ ꯊꯣꯛꯑꯦꯅꯀꯣ꯫ ꯑꯗꯩ ꯃꯥꯁꯤꯅ, "ꯆꯪꯁꯤꯜꯂꯣ ꯃꯥꯏ ꯀꯥꯗ, ꯑꯗꯨꯒ ꯑꯩꯗꯤ ꯍꯟ ꯉꯝꯃꯔꯣꯏ ꯍꯥꯏꯌꯣ, ꯑꯗꯨꯒ ꯄꯨꯂꯞ ꯊꯣꯛꯃꯤꯟꯅꯔꯣ꯫ ꯄꯨꯂꯞ ꯊꯣꯛꯃꯤꯟꯅꯔꯣ, ꯑꯗꯨꯒ ꯃꯥꯅ ꯌꯥꯔ ꯍꯔꯥꯎ ꯍꯔꯥꯎ ꯅꯌꯨꯝꯗ ꯄꯨꯔ ꯍꯥꯏꯗꯣꯛ ꯆꯠꯂꯗꯤ ꯐꯔꯦ, ꯂꯨꯍꯣꯡ ꯈꯣꯠꯂꯣꯡꯅ ꯇꯧꯔꯣ꯫" ꯑꯗꯨꯒ ꯃꯥꯅ ꯊꯣꯛꯃꯤꯟꯅꯁꯨ ꯌꯥꯗ꯭ꯔꯕ꯫ ꯑꯗꯩ ꯑꯦꯌꯥꯔꯄꯣꯔꯠ ꯌꯧꯔꯛꯑꯒ ꯑꯃꯨꯛ ꯃꯣꯏ ꯃꯌꯨꯝꯗ ꯄꯨ ꯌꯥꯗ꯭ꯔꯕ, "ꯅꯌꯨꯝ ꯆꯠꯂꯣ" ꯍꯥꯏꯔꯕ, "ꯑꯩꯈꯣꯏꯗ ꯍꯥꯏꯔꯣ, ꯈꯨꯗꯛꯇ ꯑꯩꯈꯣꯏ ꯑꯦꯌꯥꯔꯄꯣꯔꯠꯇ ꯂꯥꯛꯀꯦꯅ" ꯐꯖꯅ ꯆꯪꯁꯤꯜꯂꯦ ꯃꯥꯁꯦ ꯅꯨꯄꯥꯁꯤ ꯀꯥꯁꯤꯗ꯫ "ꯍꯟ ꯉꯝꯃꯣꯏ ꯈꯣꯠꯂꯣꯏꯅ" ꯑꯍꯤꯡꯁꯦ ꯃꯣꯏꯁꯦ ꯅꯩꯅꯔꯦꯀꯣ꯫ ꯅꯩꯅꯔꯦ꯫ ꯅꯨꯄꯤꯁꯤꯒꯤꯁꯨ ꯃꯥꯒꯤ ꯃꯃꯥꯟꯅꯕꯤ ꯀꯩꯀꯩ ꯂꯩꯃꯤꯟꯅꯕ ꯃꯕꯥꯅꯤ ꯅꯨꯡꯁꯤꯅꯩꯗꯣ ꯂꯣꯏ ꯈꯪꯕ ꯃꯌꯥꯝꯁꯦ ꯌꯥꯎꯔꯦꯕ꯫ "ꯅꯪ ꯑꯗꯨꯛ ꯌꯥꯝꯅ ꯃꯤ ꯎꯁꯤꯠꯇꯕ ꯅꯨꯄꯤꯁꯤꯕꯨ ꯅꯪꯅ ꯑꯁꯨꯛ ꯀꯨꯏꯅ ꯅꯨꯡꯁꯤꯅꯔꯒ ꯑꯩꯈꯣꯏ ꯂꯣꯏꯁꯨ ꯈꯪꯉꯤꯃꯤ꯫ ꯅꯕꯥꯅꯤꯒꯤ ꯂꯩꯅ ꯅꯪꯅ ꯍꯦꯛꯇ ꯏꯔꯥꯏ ꯍꯦꯛ ꯂꯥꯏꯅ ꯁꯨꯃꯥꯏꯅ ꯇꯧꯕꯅ" ꯉꯥꯡꯅꯗꯅ ꯈꯣꯠꯇꯅ ꯇꯧꯕꯗꯩꯗꯤ ꯅꯨꯄꯤ ꯅꯨꯄꯥꯁꯤꯒꯤꯁꯨ ꯃꯥꯒꯤ ꯃꯆꯦꯁꯤꯡ ꯍꯥꯟꯅꯗꯩ ꯂꯩꯗꯅꯀꯣ, ꯆꯦꯜꯂꯣ ꯅꯕꯥꯅꯤ ꯁꯤꯜꯂ ꯈꯨꯗꯛꯇ ꯅꯨꯡꯗꯥꯡꯒꯤ, ꯅꯨꯡꯗꯥꯡꯁꯤꯗ ꯑꯍꯤꯡꯁꯤꯗ ꯍꯌꯦꯡ ꯑꯌꯨꯛꯀꯤ ꯐ꯭ꯂꯥꯏꯠꯁꯦ ꯇꯤꯀꯦꯠꯁꯦ ꯀꯛꯑꯦꯕ꯫ ꯃꯣꯏꯅ ꯂꯩꯔꯤꯕ ꯃꯐꯝꯁꯤ ꯂꯝ ꯑꯃꯅꯤ, ꯏꯟꯗꯤꯌꯥ ꯃꯅꯨꯡꯗꯤ ꯑꯣꯏꯔꯒ ꯗꯦꯜꯂꯤ ꯐꯥꯎ ꯑꯃꯨꯛ ꯐ꯭ꯂꯥꯏꯠꯇ, ꯑꯗꯩ ꯗꯦꯜꯂꯤꯗꯩ ꯑꯃꯨꯛ ꯁꯤꯐꯥꯎ ꯊꯣꯛꯂꯛꯇꯣꯏꯅꯤꯅ꯫ ꯁꯤꯒꯤ ꯇꯤꯀꯦꯠꯁꯦ ꯄꯩꯁꯥ ꯇꯤꯡꯅ ꯃꯣꯏꯅꯤꯒꯤ ꯈꯨꯗꯛꯇ ꯀꯛꯄ ꯍꯥꯏꯁꯦ ꯄꯩꯁꯥ ꯇꯥꯡꯉꯤꯅꯤꯗꯅ꯫ ꯍꯣꯏ꯫ ꯑꯗꯨꯃꯥꯏꯅꯗꯤ ꯗꯦꯜꯂꯤ ꯐꯥꯎꯗꯤ ꯊꯣꯛꯃꯤꯟꯅꯔꯛꯑꯕ ꯑꯍꯤꯡꯒꯤ ꯐ꯭ꯂꯥꯏꯠꯁꯤꯗꯀꯣ꯫ ꯑꯗꯨꯒ ꯗꯦꯜꯂꯤ ꯇꯨ ꯏꯝꯐꯥꯜꯁꯤꯅ ꯑꯃꯨꯛ ꯑꯌꯨꯛꯀꯤ ꯄꯨꯡ 9 ꯑꯣꯏꯕꯀꯣ꯫ ꯑꯗ ꯁꯨꯃꯥꯏꯅ ꯁꯤꯐꯥꯎꯗꯤ ꯌꯧꯔꯛꯑꯦ ꯏꯆꯦꯅ, ꯃꯥꯁꯦ ꯂꯣꯏꯅꯃꯛ ꯐ꯭ꯂꯥꯏꯠ ꯇꯤꯀꯦꯠ ꯀꯛꯑꯦ, ꯑꯗꯨꯗ ꯑꯍꯤꯡ ꯇꯨꯝꯅꯗꯈꯩ ꯏꯕꯥꯅꯤꯁꯦ ꯐꯣꯟ ꯐꯥꯎꯅꯩꯌꯦꯕ꯫ ꯑꯗꯨꯗꯤ ꯏꯔꯦꯟꯅ ꯊꯣꯛꯂꯣ ꯈꯣꯠꯂꯣꯅ꯫ ꯑꯗꯩ ꯑꯌꯨꯛꯁꯦ ꯃꯝꯃꯤꯉꯩꯗ ꯃꯥ, "ꯏꯆꯦ, ꯑꯩꯈꯣꯏ ꯁꯨꯃꯥꯏꯅ ꯑꯗꯨꯒꯤ ꯗꯦꯜꯂꯤ ꯐꯥꯎꯒꯤ ꯐ꯭ꯂꯥꯏꯠ ꯇꯣꯡꯉꯦ ꯈꯣꯠꯂꯦ, ꯄꯨꯡ ꯑꯗꯨꯛꯇ ꯌꯧꯒꯗꯕꯅꯦꯅ"꯫ "ꯐꯔꯦ ꯐꯔꯦꯅ"꯫ ꯑꯗꯩ, "ꯏꯆꯦ, ꯑꯩ ꯌꯧꯔꯦ, ꯗꯦꯜꯂꯤ ꯑꯦꯌꯥꯔꯄꯣꯔꯠꯇ ꯂꯩꯔꯦ ꯏꯕꯥꯅꯤ, ꯐ꯭ꯂꯥꯏꯠ ꯃꯇꯝ ꯉꯥꯏꯔꯤ, ꯃꯅꯨꯡꯗ ꯂꯩꯔꯦ ꯑꯩꯈꯣꯏ ꯆꯪꯉꯒꯅ"꯫ "ꯐꯔꯦ ꯐꯔꯦꯅ" ꯍꯥꯏ꯫ ꯑꯗꯨꯒ ꯑꯩꯗꯤ ꯄꯨꯡꯗꯣ 8ꯃꯨꯛ ꯃꯇꯝꯗꯣ ꯇꯥꯍꯧꯔꯦ꯫ ꯑꯩꯁꯨ ꯃꯤ ꯎꯅꯕꯒꯤ ꯑꯔꯨꯕ ꯀꯦꯁ ꯑꯃ ꯔꯤꯄꯣꯔꯠ ꯂꯧꯔ ꯂꯩꯔꯤꯉꯩꯗ ꯐꯣꯟꯁꯦ ꯄꯥꯏꯍꯧꯗ꯭ꯔꯦꯕ꯫ ꯑꯩꯗꯤ ꯐꯣꯟꯁꯦ ꯉꯁꯥꯏꯒꯤ ꯁꯥꯏꯂꯦꯟ ꯑꯗꯨꯝ ꯊꯝꯃꯦꯕ ꯑꯩꯒꯤ ꯐꯣꯟꯁꯦ꯫ ꯍꯥꯏꯗꯤ ꯐꯣꯟ ꯊꯕꯛ ꯇꯧꯔꯤꯉꯩꯗ ꯐꯣꯟꯗꯣ ꯑꯗꯨꯝ ꯂꯥꯛ ꯂꯩꯕꯅꯤꯅ ꯁꯨꯡꯂꯦꯞ ꯂꯦꯞꯇꯕꯤꯅ ꯂꯥꯛꯏꯁꯦ꯫ ꯑꯃ ꯍꯦꯛ ꯑꯌꯨꯛꯇꯒꯤ ꯍꯣꯔꯦꯟ ꯄꯨꯡ 10:30, 11 ꯐꯥꯎꯁꯦ ꯑꯗꯨ ꯑꯃ ꯋꯥꯔꯤ ꯁꯥꯔꯤꯉꯩꯗꯁꯨ ꯑꯃ ꯋꯥꯏꯇꯤꯡ ꯉꯥꯏꯁꯟꯕ꯫ ꯑꯗꯩ ꯋꯥꯔꯤ ꯁꯥ ꯂꯣꯏꯔꯦ ꯊꯝꯃꯦ, ꯑꯃꯃꯨꯛ ꯈꯤꯡꯖꯤꯜꯂꯛꯄ, ꯐꯣꯟꯁꯦ ꯇꯥꯕ ꯉꯝꯗ꯭ꯔꯦꯕ꯫ ꯑꯗꯨꯅ ꯁꯥꯏꯂꯦꯟ ꯊꯝꯃꯒ ꯑꯗꯨꯝ ꯌꯦꯡꯉ ꯌꯦꯡꯉꯒ, ꯃꯤꯅ ꯇꯧꯔꯛꯑꯝꯃꯦ, ꯑꯩꯅ ꯑꯃꯨꯛ ꯍꯟꯕ, ꯑꯗꯩ ꯑꯩꯅ ꯑꯗꯨꯝ ꯁꯨꯃꯥꯏꯅ ꯋꯦꯇꯤꯡ ꯂꯩꯁꯜꯂꯛꯑꯒꯅ ꯐꯣꯟꯗꯣ ꯊꯝꯈꯤꯕ ꯑꯃꯨꯛ ꯇꯧꯕꯤꯕ꯫ ꯑꯗꯩ ꯑꯩꯅ ꯏꯔ ꯈꯣꯠꯂ ꯂꯩꯔꯤꯉꯩꯗ, "ꯁꯥꯏꯂꯦꯟ ꯂꯩꯔꯁꯨ ꯐꯣꯟꯁꯦ ꯂꯥꯛꯑꯦꯅꯦꯅ" ꯉꯥꯜꯂꯗꯤ ꯑꯗꯨꯝ ꯍꯦꯛ ꯄꯥꯏꯈꯠꯄꯤꯕ ꯇꯧꯕꯅꯦꯕ꯫ ꯍꯣꯏ꯫ ꯑꯗ ꯑꯗꯨ ꯅꯨꯃꯤꯠꯁꯦ ꯀꯦꯁ ꯑꯔꯨꯕ ꯑꯃꯈꯛ ꯑꯩꯅ ꯔꯤꯄꯣꯔꯠꯁꯦ ꯂꯧꯔꯤꯉꯩꯗ ꯃꯥꯏ ꯐꯣꯟ ꯑꯩꯁꯦ ꯉꯥꯏꯍꯥꯛ ꯀꯥꯎꯔꯨꯔꯦꯕ꯫ ꯃꯥꯒ ꯑꯩꯒꯁꯦ ꯄꯥꯎꯁꯦ ꯐꯥꯎꯅꯔ ꯐꯥꯎꯅꯔꯒ ꯊꯕꯛꯇꯣ ꯉꯔꯥꯡꯗꯩ ꯆꯪꯉꯤꯗꯅ꯫ ꯑꯩꯅ ꯐꯣꯟ ꯑꯃ ꯄꯥꯏꯈꯠꯍꯧꯗꯕꯗꯅꯦ, ꯊꯕꯛ ꯑꯃ ꯍꯦꯛꯇ ꯁꯣꯏꯔꯛꯏꯅꯦꯕ, ꯑꯆꯧꯕ ꯍꯥꯏꯅꯈꯤꯕ ꯊꯕꯛ ꯑꯃ ꯀꯣ꯫ ꯍꯣꯏ, ꯍꯣꯏ꯫ ꯑꯗꯩꯗꯤ ꯃꯥꯗꯤ ꯐꯣꯟꯁꯦ ꯌꯥꯝ ꯇꯧꯔꯛꯑꯝꯃꯦꯕ꯫ ꯑꯩꯅ ꯃꯤꯁꯦ ꯆꯠꯈ꯭ꯔꯀꯥꯟꯗ ꯄꯨꯡ 10:30ꯁꯤꯗ, "ꯏꯆꯦ, ꯅꯨꯄꯥꯁꯨ ꯂꯩꯔꯝꯗ꯭ꯔꯦ꯫" "ꯑꯦ, ꯀꯩꯅꯣ ꯍꯥꯏꯁꯤꯕꯣ ꯏꯕꯦꯝꯃꯅ" ꯃꯥꯁꯦ ꯑꯣꯛ ꯈꯣꯡ ꯀꯞꯄꯒ ꯐꯣꯟꯁꯦ ꯇꯧꯔꯛꯏꯀꯣ꯫ ꯋꯥꯁꯔꯨꯝ ꯆꯪꯒꯦꯅ ꯆꯪꯈꯤꯕꯅꯤ꯫ ꯑꯗꯨꯒ ꯑꯩꯅ ꯀꯨꯏꯃꯟꯈ꯭ꯔꯦꯗꯅ ꯌꯦꯡꯉꯒ ꯃꯥ ꯂꯩꯔꯝꯗ꯭ꯔꯦꯅ ꯅꯨꯄꯤꯁꯦ ꯀꯞꯄꯒꯅꯦ ꯋꯥꯕꯨ ꯉꯥꯡ ꯉꯝꯗꯦ꯫ ꯑꯁ, ꯑꯗꯩꯗꯤ ꯐ꯭ꯂꯥꯏꯠꯇꯤ ꯄꯥꯏꯔꯝꯃꯅꯤꯅꯦ ꯍꯧꯖꯤꯛꯇꯤꯅ, "ꯄꯥꯏꯈ꯭ꯔꯦ ꯏꯆꯦꯅ"꯫ ꯑꯣ, ꯑꯗꯨꯗꯤ ꯃꯥ ꯅꯪꯁꯦ ꯃꯥ ꯌꯥꯎꯒꯦꯔꯥ ꯌꯥꯎꯔꯣꯏꯔꯥ ꯊꯣꯛꯂꯛꯑꯒ ꯑꯗꯨꯝ ꯃꯣꯏ ꯅꯨꯄꯥꯁꯤꯒꯤ ꯃꯌꯨꯝꯗ ꯂꯩꯁꯜꯂꯒ ꯅꯨꯄꯥꯁꯦ ꯀꯧꯊꯣꯛꯀꯗꯕꯅꯤ꯫ ꯅꯣꯏ ꯑꯍꯟꯈꯩꯅꯁꯨ ꯂꯥꯛꯑꯣ, ꯏꯕꯥꯅꯤ ꯑꯥꯗꯩ ꯆꯦꯜꯂꯕꯅꯤꯅ ꯊꯣꯛꯃꯤꯟꯅꯔꯛꯑꯕꯅꯤ ꯑꯅ ꯀꯧꯊꯣꯛꯄ ꯌꯥꯏ꯫ ꯑꯩꯈꯣꯏꯅꯁꯨ ꯄꯥꯎ ꯍꯥꯏꯔꯒ ꯅꯣꯏ ꯅꯨꯄꯥ ꯊꯣꯛꯍꯜꯂꯛꯑꯣ, ꯋꯥ ꯆꯥꯎꯅꯔꯛꯀꯅꯤ ꯍꯥꯏꯕ ꯌꯥꯏ꯫ ꯅꯪ ꯊꯣꯛꯂꯛꯀꯗꯕꯗꯣ, ꯑꯣ, ꯐ꯭ꯂꯥꯏꯠ ꯇꯤꯀꯦꯠꯇꯨꯁꯨ ꯂꯣꯏ ꯃꯥꯡꯉꯕꯅ꯫ ꯑꯗꯩ ꯃꯉꯣꯟꯗ ꯑꯃꯨꯛ ꯍꯜꯂꯒ ꯑꯃꯨꯛ ꯃꯥꯁꯦ, "ꯏꯆꯦ, ꯑꯩ ꯏꯊꯟꯗꯗꯤ ꯊꯣꯛꯂꯛꯑꯔꯣꯏ, ꯑꯗꯨꯅ ꯃꯥ ꯌꯥꯎꯔ ꯊꯣꯛꯂꯛꯀꯦ, ꯑꯗꯨꯅ ꯑꯩ ꯂꯩꯈꯥꯏ ꯑꯃ ꯇꯥꯅ ꯉꯥꯡꯅꯔꯛꯈꯤꯒꯦ, ꯑꯩ ꯍꯜꯂꯒꯦ" ꯍꯥꯏꯔꯦ꯫ ꯌꯦꯡꯉꯨ, ꯈꯨꯗꯛꯇ ꯑꯃꯨꯛ ꯐ꯭ꯂꯥꯏꯠꯇꯣ ꯀꯛꯑ ꯑꯃꯨꯛ ꯍꯟꯗꯣꯏ ꯅꯠꯇ꯭ꯔꯥ? ꯄꯩꯁꯥꯗꯣ ꯀꯌꯥꯝ ꯇꯤꯡꯅꯔꯦ꯫ ꯑꯗꯩ ꯑꯃꯨꯛ ꯍꯜꯂꯣ, ꯑꯗꯨꯗꯤ ꯐꯔꯦ, ꯄꯨꯟꯅ ꯊꯣꯛꯃꯤꯟꯅꯔꯣ ꯑꯅ ꯍꯥꯏꯔꯦ꯫ ꯑꯗꯨꯒꯗꯤ ꯃꯣꯏꯁꯦ ꯑꯥꯗ ꯑꯃꯨꯛ ꯉꯥꯡꯅꯔꯦꯀꯣ꯫ ꯃꯥꯁꯨ ꯑꯃꯨꯛ ꯆꯪꯁꯤꯟꯈ꯭ꯔꯦ, ꯑꯗꯩ ꯉꯥꯡꯅꯔꯦ꯫ ꯑꯗꯨ ꯉꯥꯡꯅꯕꯁꯤꯗ ꯅꯨꯄꯥꯁꯤꯅ ꯍꯥꯏꯁꯤꯅ, "ꯐꯔꯦ, ꯏꯕꯥꯅꯤ ꯂꯩꯃꯤꯟꯅꯔꯁꯤ ꯀꯥ ꯑꯝꯗ ꯄꯨꯟꯅ, ꯂꯨꯍꯣꯡꯕꯗꯤ ꯍꯌꯦꯡꯋꯥꯏ ꯀꯣꯟꯅ ꯍꯣꯡꯉꯁꯤ, ꯄꯩꯁꯥ ꯇꯥꯟꯈꯤꯁꯤ꯫" "ꯑꯦ, ꯑꯗꯨꯗꯤ ꯌꯥꯗꯦ ꯏꯕꯦꯝꯃ, ꯀꯥ ꯑꯝꯗ ꯂꯩꯃꯤꯟꯅꯔꯗꯤ ꯍꯧꯖꯤꯛꯐꯥꯎ ꯂꯩꯊꯣꯛꯑꯦ, ꯁꯨꯝ ꯂꯣꯏꯅꯔꯒ ꯁꯨꯝ ꯅꯇꯩ ꯅꯅꯥꯎꯗꯧ ꯂꯩꯃꯤꯟꯅꯔꯦ ꯅꯠꯇꯦ꯫ ꯑꯗꯨꯒ ꯀꯃꯥꯏꯅ ꯅꯨꯄꯥꯗꯨꯒ ꯁꯨꯝ ꯂꯩꯃꯤꯟꯅꯗꯣꯏꯅꯣ? ꯑꯗꯩ ꯅꯪ ꯆꯍꯤ ꯀꯃꯥꯏ ꯁꯨꯝ ꯅꯨꯄꯥꯗꯨꯒ ꯍꯥꯟꯅꯗꯤ ꯀꯥ ꯑꯝꯗ ꯂꯩꯃꯤꯟꯅꯕꯗꯤ ꯅꯠꯇꯦ ꯅꯕꯥꯅꯤ꯫ ꯍꯧꯖꯤꯛ ꯂꯩꯃꯤꯟꯅꯁꯜꯂꯒꯗꯤ ꯅꯪꯁꯦ ꯀꯔꯤ ꯑꯣꯏꯍꯧꯗꯣꯔꯤ?" ꯑꯅ ꯑꯩꯅ ꯍꯥꯏꯌꯦꯕ꯫ ꯑꯗꯨꯅ ꯊꯣꯛꯑꯒ ꯑꯩꯈꯣꯏꯒꯤ ꯆꯠꯅꯕꯤ ꯂꯩꯇ꯭ꯔꯁꯨ ꯂꯧꯈꯠꯄꯅꯤ ꯈꯪꯗꯦ, ꯑꯍꯜ ꯂꯃꯟ ꯈꯪꯅ ꯇꯧꯔꯨꯔꯁꯤ, ꯑꯗꯨꯒ ꯆꯪꯉꯛꯑꯒ ꯑꯗꯨꯝ ꯂꯩꯃꯤꯟꯅꯔꯁꯤ ꯍꯥꯏꯌꯨ, ꯑꯩꯅ ꯍꯥꯏꯌꯦꯕ꯫ ꯑꯗꯨꯃꯥꯏꯅ ꯅꯣꯏ ꯉꯥꯡꯅꯧ ꯌꯥꯅꯅꯕ, ꯅꯠꯇ꯭ꯔꯒꯅ ꯊꯣꯛꯃꯤꯟꯅꯔꯛꯑꯣ ꯑꯅ ꯍꯧꯖꯤꯛꯁꯦ ꯁꯤꯐꯥꯎꯒꯤ ꯐꯤꯕꯝꯗ ꯉꯥꯡꯅꯧꯑꯅ ꯂꯩꯈꯤꯕꯅꯤ꯫ ꯑꯁ, ꯁꯤꯅꯤ ꯇꯧꯅꯔꯤꯁꯦ꯫ ꯃꯥꯅ ꯌꯦꯡꯉꯨ, ꯗꯦꯜꯂꯤ ꯑꯦꯌꯥꯔꯄꯣꯔꯠꯇꯨꯗ ꯅꯨꯄꯥꯗꯨꯅ ꯃꯥꯡꯈꯤꯕꯗ ꯆꯥꯛꯑꯝꯒꯗꯕ ꯃꯊ꯭ꯋꯥꯏ ꯌꯦꯡꯉꯨ꯫ ꯑꯗꯨꯛ ꯐꯖꯅ ꯅꯨꯡꯁꯤꯅꯔꯛꯄ ꯅꯨꯄꯤꯗꯨꯅ ꯊꯣꯡꯅ ꯊꯥꯛꯇꯅ ꯄꯤꯖꯗꯅ, ꯀꯝꯄꯅꯤ ꯊꯕꯛ ꯆꯠꯄ ꯅꯪꯅꯕꯅꯦꯅ, ꯑꯗꯩ ꯑꯍꯤꯡ ꯍꯟꯃꯤꯟꯅꯔꯛꯇꯅ, ꯑꯗꯩꯗꯤ ꯑꯍꯤꯡꯒꯤ ꯃꯣꯏ ꯅꯥꯏꯠ ꯇꯥꯕꯗ ꯌꯦꯡꯉꯨ, ꯋꯥꯅ ꯁꯨꯃꯤꯟꯅꯗꯅ ꯑꯗꯨꯛ ꯅꯨꯡꯁꯤꯅꯔꯛꯄꯗꯨꯕꯨ ꯍꯦꯛꯇ ꯑꯅꯧꯕ ꯂꯩꯁꯥꯕꯤ ꯃꯆꯥ ꯑꯃ ꯂꯥꯛꯄꯗ ꯍꯦꯛꯇ ꯉꯥꯎꯈꯤꯕꯅꯦꯕ꯫ ꯁꯨꯝꯕꯁꯤ ꯌꯥꯝ ꯂꯩ ꯍꯥꯏꯕ꯫ ꯍꯣꯏ, ꯍꯣꯏ꯫ ꯅꯨꯄꯤꯗꯨꯅ ꯃꯥ ꯃꯁꯥꯁꯦ ꯄꯨꯡꯃꯟ ꯃꯜꯂꯛꯄ, ꯄꯨꯡꯃꯥꯡ ꯃꯥꯡꯉꯕ, ꯃꯃꯜ ꯂꯩꯇ꯭ꯔꯕꯗꯧꯅ ꯂꯩꯖꯔꯦ꯫ ꯀꯣꯏ ꯍꯥꯏ ꯍꯥꯏꯅꯔꯦ, ꯑꯗꯨꯒ ꯑꯃꯨꯛ ꯉꯥꯡ ꯉꯥꯡꯅꯔꯒ ꯊꯣꯛꯃꯤꯟꯅꯔꯦ, ꯐ꯭ꯂꯥꯏꯠ ꯇꯤꯀꯦꯠ ꯀꯛꯇꯅ ꯄꯩꯁꯥ ꯇꯤꯡꯅ, ꯑꯗꯨꯒ ꯑꯃꯨꯛ ꯍꯨꯟꯗꯣꯛꯄꯤꯔꯝꯃꯦ ꯌꯦꯡꯉꯨ꯫ ꯃꯥꯅ ꯃꯗꯨꯗꯒ ꯉꯧꯔꯝꯒꯗꯕ, ꯆꯥꯛꯑꯝꯒꯗꯕꯗꯨꯗꯩ ꯑꯃꯨꯛ ꯏꯀꯥꯏ ꯈꯥꯡꯉ ꯑꯃꯨꯛ ꯍꯟꯖꯜꯂꯤꯃꯤ꯫ ꯀꯌꯥꯝ ꯃꯃꯜ ꯂꯩꯇ꯭ꯔꯤꯅꯣ ꯌꯦꯡꯉꯨ꯫ ꯑꯗꯨꯒ ꯑꯃꯨꯛ ꯅꯨꯄꯥꯗꯨꯒꯤ ꯃꯅꯥꯛꯇ ꯆꯪꯉ ꯍꯧꯖꯤꯛ ꯑꯃꯨꯛ ꯉꯥꯡꯅꯔ ꯂꯩꯔꯤꯃꯦꯕ꯫ ꯁꯤ ꯀꯌꯥ ꯃꯃꯜ ꯂꯩꯇ꯭ꯔꯦ꯫ ꯅꯨꯄꯥꯗꯨꯗ ꯂꯩꯖꯒꯦ, ꯂꯩꯖꯒꯦ, ꯂꯩꯖꯒꯦꯅ ꯀꯣꯏꯇꯥꯟ ꯇꯥꯟꯅꯗ꯭ꯔꯥ? ꯑꯗꯨ ꯏꯖꯠ ꯄꯤꯊꯣꯛꯎꯕ ꯍꯥꯏꯕꯁꯤꯒꯤ ꯑꯁꯣꯏꯕꯁꯦ ꯁꯤꯅꯦꯕ꯫ ꯏꯖꯠꯄꯨ ꯍꯦꯛ ꯄꯤꯊꯣꯛꯈ꯭ꯔꯕ ꯃꯃꯜ ꯂꯩꯇ꯭ꯔꯕꯅꯤ, ꯂꯣꯏꯔꯕꯅꯤ꯫ ꯅꯨꯄꯥꯒꯤ ꯏꯃꯨꯡ ꯃꯅꯨꯡꯅ ꯀꯩꯅ ꯑꯃꯠꯇ ꯎꯁꯤꯠꯂꯔꯣꯏꯗꯕꯅꯤ꯫ ꯑꯗꯨ ꯏꯖꯠ ꯍꯥꯏꯕꯁꯤꯅ ꯁꯨꯡꯄꯤ ꯍꯦꯛ ꯄꯤꯊꯣꯛꯇ꯭ꯔꯗꯤ ꯅꯨꯄꯥꯗꯨꯅ ꯑꯇꯣꯞꯄ ꯄꯥꯝꯈ꯭ꯔꯦ, ꯂꯩꯊꯣꯛꯈ꯭ꯔꯦ ꯍꯥꯏꯔꯁꯨ ꯗꯔꯀꯥꯔ ꯇꯥꯗꯦꯅ ꯇꯣꯛꯅꯕ ꯌꯥꯏꯑꯕ꯫ ꯏꯖꯠꯇꯣ ꯄꯤꯊꯣꯛꯈ꯭ꯔꯕꯅꯤ, ꯅꯨꯄꯤꯗꯨꯅ ꯀꯣꯏꯇꯥꯟ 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 ꯇꯥꯟꯅꯔꯤꯃꯦꯕ꯫ ꯃꯁꯥꯁꯨ ꯃꯃꯜ ꯀꯔꯤꯝ ꯌꯥꯎꯗꯕꯗꯧꯅ, "ꯑꯩ ꯂꯧꯕꯤꯌꯣ, ꯑꯩ ꯂꯧꯕꯤꯌꯣ, ꯑꯩ ꯂꯧꯕꯤꯌꯣꯅ"꯫ ꯍꯣꯏ꯫ ꯑꯗꯨꯅ ꯂꯩꯁꯥꯕꯤꯈꯩꯅ ꯁꯤꯁꯦ ꯈꯪꯕꯤꯌꯣꯕꯀꯣ꯫ ꯍꯧꯖꯤꯛꯁꯦ ꯁꯤ ꯊꯧꯗꯣꯛ ꯃꯌꯥꯝꯁꯦ ꯊꯣꯛꯅꯔꯤꯅꯦꯕ꯫ ꯑꯗꯒꯤ ꯃꯊꯪꯁꯤꯅꯅꯦ, ꯁꯨꯃꯥꯏꯅ ꯇꯧꯕꯅꯦ꯫ ꯁꯤꯁꯦ ꯃꯥꯅ, ꯑꯩꯅ ꯁꯨꯝ ꯋꯥꯔꯤꯁꯦ, ꯉꯁꯤꯗꯤ ꯋꯥꯔꯤꯁꯦ ꯃꯌꯥꯝ ꯑꯃ, ꯋꯥꯔꯤꯁꯦ ꯌꯥꯝ ꯁꯥꯡꯅꯗꯤ ꯂꯤꯗꯕꯤꯗꯀꯣ, ꯂꯤꯔꯒꯦꯅ ꯑꯩꯅ ꯍꯣꯏ, ꯍꯣꯏ꯫ ꯂꯥꯛꯑꯕꯅꯦꯕ꯫ ꯉꯁꯥꯏꯒꯤ ꯃꯥꯁꯨ ꯌꯥꯝ ꯅꯨꯡꯉꯥꯏꯖꯗꯕ ꯁꯤꯁꯦ꯫ ꯑꯩꯈꯣꯏꯒꯤ ꯀꯨꯏꯔꯦꯕ ꯃꯥꯅ ꯑꯩꯉꯣꯟꯗ ꯂꯤꯔꯛꯄꯁꯦ, ꯃꯇꯝꯁꯦ ꯁꯨꯛꯐꯪ ꯐꯪꯗꯕ꯫ ꯍꯣꯏ꯫ ꯀꯃꯥꯏꯅ ꯇꯧꯒꯦ ꯍꯥꯏꯕꯗ, ꯃꯥꯁꯦ ꯑꯔꯣꯏꯕꯤ ꯇꯦꯟꯁꯟꯁꯦ ꯂꯩꯔꯦ ꯅꯨꯄꯤꯁꯦꯀꯣ꯫ ꯃꯣꯏ ꯏꯃꯨꯡꯁꯦ ꯁꯨꯃꯥꯏꯅ ꯇꯧꯋꯦ ꯍꯥꯏꯌꯦ꯫ ꯃꯥꯅ ꯂꯨꯍꯣꯡꯉꯛꯑꯒꯅꯦ, ꯃꯥꯏ ꯅꯨꯄꯥꯁꯤꯗꯤ ꯐꯩꯌꯦꯕ꯫ ꯃꯥꯏ ꯅꯨꯄꯥꯒ ꯃꯥꯒꯗꯤ ꯀꯔꯤꯝ ꯈꯠꯅꯗꯦꯕ꯫ ꯏꯃꯨꯡꯁꯨ ꯂꯣꯏ ꯐꯩꯌꯦꯕ꯫ ꯃꯅꯦꯝꯕꯣꯛ ꯍꯣꯏ, ꯃꯆꯟ ꯍꯣꯏ, ꯃꯥꯏ ꯑꯗꯒꯤ ꯃꯇꯩ, ꯃꯇꯩ ꯃꯆꯦ ꯂꯣꯏꯅꯃꯛꯁꯦ꯫ ꯑꯗꯨꯒꯅꯦ, ꯃꯇꯩꯁꯦ, ꯁꯤꯁꯦ ꯕꯦꯔꯥ ꯀꯥꯕ꯫ ꯃꯇꯩꯁꯦ ꯌꯨꯗ ꯄꯨꯔꯥ ꯗ꯭ꯔꯪꯀꯔꯅꯦ꯫ ꯅꯣꯡꯉꯥꯟꯕꯒ ꯆꯤꯟꯁꯦ ꯌꯨꯅ ꯕ꯭ꯔꯁ ꯇꯧꯕ ꯍꯥꯏꯗꯣ꯫ ꯍꯦꯛ ꯌꯨꯁꯦ ꯐꯃꯨꯡ ꯂꯩꯈꯥ ꯁꯨꯃꯥꯏꯅ ꯇꯥꯕꯗ ꯃꯤꯀꯞ ꯊꯣꯛꯂꯛꯄꯗ ꯌꯨ ꯍꯥꯟ ꯊꯛꯍꯧꯗ꯭ꯔꯗꯤ ꯌꯥꯗ꯭ꯔꯕ ꯃꯤ ꯑꯃ ꯑꯣꯏꯔꯦꯕ꯫ ꯃꯄꯥꯡꯒꯜꯁꯨ ꯌꯥꯎꯗ꯭ꯔꯦ, ꯑꯗꯒꯤ ꯑꯗꯨꯝ ꯂꯥꯎ ꯈꯣꯡꯕ, ꯀꯥꯝꯄꯦꯠ ꯉꯥꯡꯕꯁꯦ ꯑꯗꯨꯝ ꯃꯥ ꯂꯥꯛꯇ꯭ꯔꯤꯉꯩꯗꯒꯤ ꯇꯧꯔꯝꯃꯕ ꯃꯤ ꯑꯃꯈꯛꯅꯦꯕꯀꯣ꯫ ꯑꯗ ꯃꯣꯏꯅꯁꯨ ꯃꯥ ꯑꯩꯈꯣꯏꯒꯤ ꯀꯩꯅꯣꯁꯤꯗꯤ ꯍꯥꯏꯕꯁꯦ ꯏꯀꯥꯏꯗꯅ ꯃꯣꯏꯅꯁꯨ ꯍꯥꯏꯗ꯭ꯔꯦꯕ꯫ ꯑꯗ ꯃꯥꯅ ꯂꯨꯍꯣꯡꯕ ꯅꯣꯡꯉꯥꯟꯕꯒꯤ ꯅꯨꯡꯗꯥꯡ ꯆꯥꯛ ꯆꯥꯕꯁꯦ, ꯁꯤꯗꯩꯗ ꯂꯥꯎ ꯈꯣꯡꯉ ꯃꯇꯩꯁꯦ ꯍꯜꯂꯛꯄꯁꯦ ꯇꯥꯕ ꯃꯥꯁꯨꯀꯣ꯫ ꯃꯣꯏꯒꯤꯅ ꯆꯥꯛ ꯏꯁꯤꯡ ꯂꯨꯈꯥꯛꯁꯦ ꯍꯥꯏꯐꯦꯠ ꯂꯣꯏꯁꯤꯟꯕ ꯍꯧꯔꯛꯄꯁꯤꯗ ꯃꯆꯟꯅꯨꯄꯤꯁꯨ ꯂꯩꯌꯦꯕ꯫ "ꯑꯦ, ꯑꯩꯈꯣꯏ ꯗꯗꯥ ꯍꯜꯂꯛꯈ꯭ꯔꯦ, ꯂꯥꯛꯑꯣ ꯏꯅꯝꯃ, ꯍꯌꯦꯡ ꯐꯦꯡꯉꯁꯤ ꯂꯥꯛꯑꯣ, ꯆꯪꯉꯁꯤ, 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 ꯅꯣꯏꯁꯨ ꯆꯪꯈ꯭ꯔꯣ, ꯑꯩꯈꯣꯏꯁꯨ ꯆꯪꯉꯒꯦ, ꯆꯠꯂꯣ, ꯆꯠꯂꯣꯅ" ꯃꯩꯒꯁꯦ ꯄꯨꯠ ꯄꯨꯠ ꯃꯨꯊꯠꯄꯤ ꯃꯥ ꯍꯜꯂꯛꯑꯗꯤ꯫ ꯆꯥꯛ ꯆꯥꯔꯝꯃꯁꯨꯅꯦ, ꯆꯥꯔꯝꯕꯗꯩ ꯍꯧꯒꯠꯅꯕꯤ꯫ ꯂꯨꯈꯥꯛ ꯂꯣꯏꯁꯤꯜꯂꯁꯨꯅꯦ, ꯂꯨꯈꯥꯛꯁꯦ ꯂꯣꯏ ꯊꯝꯃꯝꯒꯗꯕ, ꯍꯧꯒꯠꯅꯕ, ꯃꯥꯏ ꯃꯥꯏ ꯆꯦꯟꯅꯕ꯫ ꯑꯗꯨ ꯅꯨꯃꯤꯠꯁꯤꯁꯨ ꯃꯥꯁꯦ ꯑꯗꯨꯃꯥꯏꯅꯅꯦ, ꯂꯨꯈꯥꯛꯀ ꯂꯣꯏ ꯊꯝꯃꯝꯃꯒ ꯃꯥꯗꯤ ꯂꯨꯍꯣꯡ ꯅꯣꯡꯉꯥꯟꯕꯩ ꯅꯨꯡꯗꯥꯡꯗꯨꯗꯕꯨ ꯑꯗꯨꯃꯥꯏꯅ ꯊꯝꯃꯝꯕꯗꯣ ꯃꯧ ꯑꯅꯧꯕꯤ ꯂꯥꯛꯑ ꯃꯥꯁꯨ ꯅꯨꯡꯉꯥꯏꯇ꯭ꯔꯦꯗꯅ꯫ ꯀꯩꯅꯣꯅꯦꯅ ꯃꯥꯁꯦ ꯈꯜꯂꯦꯕ꯫ ꯑꯗꯩ ꯃꯥꯏ ꯅꯨꯄꯥꯁꯤꯅꯁꯨ, "ꯑꯁ, ꯌꯥꯔꯦ, ꯃꯥꯟꯅꯧꯅꯨ, ꯍꯌꯦꯡ ꯑꯗꯨꯝ ꯅꯣꯡꯉꯥꯟꯕ ꯃꯝꯃꯤꯉꯩꯗ ꯍꯧꯒꯠꯂ ꯂꯣꯏꯁꯤꯜꯂꯣ" ꯍꯥꯏꯕ꯫ ꯑꯗꯩꯗꯤ ꯃꯇꯩꯁꯤꯅ ꯀꯩ ꯀꯩꯅꯣ, ꯃꯣꯏꯁꯦ ꯌꯨꯝꯁꯦ, ꯃꯣꯏꯒꯤꯅ ꯌꯨꯝꯁꯦ ꯇꯣꯉꯥꯟ ꯁꯥꯏꯌꯦꯕꯀꯣ꯫ ꯃꯥꯏ ꯃꯥꯏ ꯂꯝꯁꯦ ꯌꯦꯟꯊꯣꯛꯅꯔꯒ ꯃꯥꯏ ꯃꯥꯏ ꯌꯨꯝꯁꯦ ꯁꯥꯟꯅꯔꯦꯕ꯫ ꯑꯗꯩ ꯃꯇꯩ ꯌꯥꯏꯃ ꯑꯃꯁꯨ ꯂꯩꯌꯦꯕ꯫ ꯃꯣꯏꯁꯨ ꯁꯨꯃꯥꯏꯅ ꯃꯊꯪ ꯃꯊꯪ ꯂꯣꯏ ꯁꯥꯟꯅꯩꯌꯦꯕ꯫ ꯑꯗꯣ ꯃꯇꯩ ꯑꯍꯟꯁꯤꯒꯤꯅ ꯈ꯭ꯋꯥꯏ ꯃꯃꯥꯅꯤꯅ ꯃꯥꯅ ꯃꯇꯩ ꯌꯥꯏꯃ ꯑꯃꯨꯛ ꯊꯠꯂꯦ꯫ ꯑꯗꯩ ꯑꯃꯨꯛ ꯃꯅꯦꯝ ꯃꯀꯨꯒꯤ ꯀꯥ ꯊꯠꯂꯦ, ꯑꯗꯨꯒ ꯃꯣꯏꯒꯤ ꯑꯃꯨꯛ ꯂꯩꯕꯅꯤꯅ ꯉꯥꯡꯉꯦꯗꯤ ꯇꯥꯔꯒ ꯃꯌꯦꯛ ꯁꯦꯡꯅꯗꯤ ꯇꯥꯗꯕꯤꯗꯣ ꯑꯣꯏꯌꯦꯕ, ꯈꯤꯇꯪ ꯂꯥꯞꯅꯕꯅꯤꯅ꯫ ꯑꯗꯩꯗꯤ ꯀꯔꯤꯅꯣꯅꯦꯅ ꯃꯥꯁꯦ ꯈꯜꯂꯤꯀꯣ꯫ ꯑꯗꯩ ꯅꯣꯡꯉꯥꯟꯕꯒꯤ ꯅꯨꯡꯗꯥꯡꯗꯨꯁꯨꯅꯦ, ꯆꯥꯛꯁꯦ ꯇꯣꯛꯅꯗ꯭ꯔꯤ, ꯆꯥꯔꯤꯕ꯫ ꯑꯗꯣ ꯂꯥꯎ ꯈꯣꯡꯉ ꯍꯜꯂꯛꯄꯁꯦ ꯇꯥꯔꯦꯕ꯫ ꯑꯗꯩ ꯃꯅꯦꯝꯕꯣꯛꯁꯨ ꯄ꯭ꯔꯞ ꯄ꯭ꯔꯞ ꯍꯦꯛꯇ ꯆꯦꯟꯅꯈꯤꯕꯤ꯫ ꯑꯗꯩꯗꯤ ꯃꯧ ꯃꯆꯦꯗꯨꯁꯨ ꯍꯌꯦꯡ ꯇꯧꯔꯁꯦ, ꯍꯌꯦꯡ ꯇꯧꯔꯁꯦ, ꯃꯆꯟꯅꯨꯄꯤꯁꯨ꯫ ꯃꯥꯁꯨ ꯅꯨꯡꯉꯥꯏꯇ꯭ꯔꯦꯕ ꯑꯗꯨꯗꯗꯤ꯫ ꯑꯦ, ꯀꯩꯅꯣꯗ ꯃꯥ ꯌꯨ ꯉꯥꯎꯔ ꯂꯥꯛꯆꯕꯅꯤ꯫ ꯀꯩꯅꯣ ꯉꯔꯥꯡꯁꯨ ꯁꯨꯃꯥꯏꯅ ꯁꯨꯝ ꯂꯨꯈꯥꯛ ꯊꯝꯃ ꯇꯨꯝꯕ ꯑꯩꯗꯤ ꯍꯩꯅꯗꯦ꯫ ꯑꯩ ꯃꯪ ꯍꯥꯒ ꯅꯨꯡꯉꯥꯏꯇꯦ, ꯑꯩ ꯑꯗꯨꯝ ꯂꯣꯏꯁꯟꯒꯦ ꯍꯥꯏꯔꯒ ꯃꯣꯏꯗꯤ ꯃꯥꯏ ꯃꯥꯏ ꯆꯦꯟꯖꯔ ꯇꯨꯝꯅꯈ꯭ꯔꯦ꯫ ꯃꯩꯒ ꯃꯨꯊꯠꯂ ꯊꯥꯜꯂꯒ ꯀꯣꯜ ꯂꯤꯛ ꯐꯦꯡꯗꯅ, ꯋꯥꯏ ꯇꯩꯗꯅ ꯈꯣꯠꯇꯅ ꯂꯣꯏꯅ ꯂꯣꯏꯔꯒ ꯃꯥꯁꯦ ꯇꯨꯝꯃꯨꯔꯒꯦꯅ ꯊꯣꯛꯂꯛꯑꯦꯕ꯫ ꯑꯗ ꯃꯣꯏꯒꯤ ꯌꯨꯝ, ꯃꯣꯏ ꯆꯥꯛꯁꯪꯁꯤꯗꯤ ꯃꯅꯦꯝ ꯃꯀꯨꯒꯤ ꯂꯩꯔꯤꯕꯁꯤꯗ ꯑꯣꯏꯌꯦꯕ꯫ ꯑꯗꯣ ꯂꯥꯛꯄꯁꯤꯗꯅꯦ, ꯃꯣꯏꯒꯤ ꯃꯥꯡꯒꯣꯟ ꯁ꯭ꯇꯦꯌꯔꯁꯦ ꯁꯤꯗ ꯃꯇꯩꯁꯦ ꯍꯦꯛꯇꯅꯦ, ꯀꯩ ꯍꯥꯏꯗꯣꯏꯅꯣ, ꯏꯀꯥꯏ ꯍꯪꯒꯣꯏꯅ ꯍꯥꯏꯔꯕꯗꯅꯦ, ꯐꯤ ꯐꯨꯔꯤꯠꯁꯨ ꯂꯤꯠꯇꯕ, ꯑꯗꯨꯒ ꯃꯥꯏ ꯈꯨꯗꯩꯁꯨ ꯁꯦꯠꯇꯕ, ꯈꯣꯡꯒ꯭ꯔꯥꯎꯁꯨ, ꯑꯗꯨꯒ ꯇꯨꯝ ꯂꯩꯔꯝꯕꯅꯦ ꯃꯤ ꯁꯥꯡꯅ ꯇꯤꯡꯊꯣꯛꯑꯒ꯫ ꯑꯗꯩꯗꯤ ꯃꯧꯁꯤꯗꯤ ꯍꯩꯅꯗꯕꯗ ꯂꯣꯏꯔꯦꯕꯀꯣ꯫ ꯑꯗꯩꯗꯤ ꯃꯥꯅ ꯁꯥꯎꯅꯤꯡꯗꯅ ꯉꯥꯡꯉꯨꯔꯦꯕ꯫ "ꯀꯩꯅꯣꯅꯦ, ꯀꯔꯤ ꯅꯤꯇꯤ ꯅꯤꯌꯝꯅꯦꯒꯦ? ꯅꯅꯥꯎꯅꯨꯄꯤ ꯑꯃ ꯂꯩꯔꯤꯁꯨ ꯈꯪꯗꯕ, ꯀꯔꯤ ꯂꯣꯟꯆꯠ ꯁꯥꯖꯠꯅꯣ? ꯍꯩꯅꯗꯦ, ꯇꯨꯀꯠꯆꯩ, ꯑꯗꯨꯃꯥꯏꯅ ꯇꯧꯕ ꯈꯣꯠꯄ, ꯀꯔꯤ ꯋꯥꯈꯜ ꯈꯜꯂꯤꯅꯣꯅ?" ꯃꯥꯏ ꯋꯥꯈꯜꯁꯦ, ꯃꯥꯁꯤ ꯂꯥꯛꯄ ꯉꯥꯏꯔꯒ ꯃꯥꯅ ꯑꯗꯨꯃꯥꯏꯅ ꯃꯐꯤ ꯃꯔꯣꯟ ꯊꯣꯛꯑ ꯂꯩꯔꯝꯃꯤꯅꯦꯅ ꯃꯧꯁꯦ ꯇꯤꯡ ꯂꯥꯎ ꯂꯥꯎꯈ꯭ꯔꯦꯕ꯫ ꯑꯗꯩ ꯃꯥꯏ ꯅꯨꯄꯥꯁꯦ ꯊꯣꯛꯂꯛꯑꯒ, "ꯂꯥꯎ, ꯂꯥꯎ, ꯆꯪꯉꯣ, ꯆꯪꯉꯣ, ꯆꯪꯉꯣ" ꯍꯥꯏꯔꯒꯅꯦ, ꯃꯥꯁꯦ ꯆꯤꯡꯁꯤꯜꯂꯦꯕ꯫ ꯃꯥꯏ ꯅꯨꯄꯥꯁꯦ ꯃꯥꯒꯁꯦ ꯏꯃꯨꯡꯗ ꯑꯃꯨꯛ ꯈꯠꯅꯔꯦꯕ꯫ "ꯀꯩꯅꯣ, ꯑꯩ ꯎꯁꯤꯠꯇ꯭ꯔꯤ ꯅꯠꯇ꯭ꯔꯥ? ꯑꯩꯁꯦ ꯉꯔꯥꯡꯈꯛ ꯌꯨꯝꯁꯤꯗ ꯉꯔꯥꯡ ꯉꯔꯥꯡꯈꯛ ꯂꯥꯛꯏ ꯅꯠꯇ꯭ꯔꯥ? ꯑꯗꯨꯒ ꯑꯩꯒꯤ ꯀꯩꯅꯣꯁꯤꯗꯕꯨ ꯁꯨꯃꯥꯏꯅ ꯇꯨꯝꯃꯝꯕ ꯍꯧꯅꯕ꯭ꯔꯥ? ꯎꯁꯤꯠꯇ꯭ꯔꯤ ꯅꯠꯇ꯭ꯔꯥ? ꯑꯗꯨꯒ ꯅꯪꯅ" ꯑꯁ, "ꯃꯥꯟꯅꯧꯅꯨ, ꯃꯥꯟꯅꯧꯅꯨ, ꯃꯥꯟꯅꯧꯅꯨ, ꯉꯥꯡꯒꯅꯨ, ꯉꯥꯡꯒꯅꯨ", ꯅꯨꯄꯥꯁꯤꯅ ꯇꯧꯋꯦꯕ꯫ ꯑꯗꯩ ꯃꯇꯩꯁꯤꯅ ꯍꯦꯛꯇ ꯉꯥꯡꯊꯔꯛꯄꯁꯤ ꯅꯨꯄꯤꯁꯤꯗꯀꯣ, ꯀꯅꯥꯒꯤ ꯖꯒꯠꯀꯤ ꯑꯀꯥꯝ ꯑꯄꯦꯠ ꯇꯥꯕ ꯍꯩꯕ ꯉꯝꯗꯕ ꯐꯤ ꯊꯣꯡꯗꯕ ꯋꯥ ꯉꯥꯛꯇ ꯂꯥꯎ ꯈꯣꯡꯗꯅ ꯉꯥꯡꯉꯛꯑꯕ꯫ "ꯅꯄꯥ, ꯅꯄꯥ, ꯅꯃꯥꯅ ꯇꯥꯛꯂꯛ ꯇꯝꯕꯤꯔꯛꯇꯕ, ꯅꯇꯩꯗ ꯀꯔꯤ ꯋꯥꯉꯥꯡ ꯁꯉꯥꯡ ꯉꯥꯡꯅꯤ ꯈꯪꯗꯕ, ꯃꯊꯣꯡ ꯈꯪꯗꯕꯅꯦ", ꯍꯦꯛꯇ ꯃꯆꯤꯟ ꯃꯈꯥ ꯊꯤꯔꯒ ꯑꯣꯛꯇꯕꯤ ꯑꯗꯨ ꯑꯗꯥꯅ ꯄꯨꯔꯥ ꯑꯗꯨꯝꯕꯒꯤ ꯅꯨꯄꯤꯅ ꯇꯥꯕꯗ ꯌꯥꯝ ꯅꯨꯡꯉꯥꯏꯇꯕ ꯋꯥꯍꯩꯈꯩꯁꯦ ꯂꯣꯏ ꯌꯥꯎꯔꯦꯀꯣ꯫ ꯑꯗꯩ ꯃꯥꯁꯦ ꯇꯥꯕ ꯍꯩꯕ ꯉꯝꯗ꯭ꯔꯦꯕ, ꯃꯣꯏꯒꯤ ꯁꯨꯃꯥꯡꯁꯤꯗ ꯑꯗꯨꯝ ꯉꯥꯡꯁꯤꯜꯂꯒ ꯂꯩꯔꯕꯅꯤꯅꯀꯣ꯫ ꯃꯥꯏ ꯅꯨꯄꯥꯁꯤꯅꯗꯤ ꯌꯥꯝ ꯐꯩꯌꯦꯕ, ꯃꯥꯅ ꯊꯣꯛꯑꯒ ꯑꯃꯨꯛ ꯈꯠꯅꯔꯦꯕ꯫ "ꯀꯔꯤ, ꯅꯪꯅ ꯑꯩꯒꯤ ꯏꯃꯥ ꯏꯄꯥ ꯄꯟꯕ ꯌꯥꯕ꯭ꯔꯥ? ꯑꯩ ꯀꯔꯤ ꯂꯥꯟꯈꯤ, ꯀꯔꯤ ꯀꯥꯏ? ꯑꯗꯨꯒ ꯑꯩꯒꯤ ꯂꯝꯆꯠ ꯁꯥꯖꯠ ꯅꯪꯅ ꯑꯗꯨꯃꯥꯏꯅ ꯍꯥꯏꯕꯗꯤ ꯀꯔꯤ?" ꯍꯦꯛꯇ ꯈꯟꯅꯔꯦ, ꯅꯨꯄꯥꯗꯨꯅ ꯆꯤꯡꯁꯤꯟꯕꯗ ꯆꯤꯡꯁꯤꯟꯕꯗꯅꯦ꯫ ꯑꯗꯩ ꯃꯥꯏ ꯅꯨꯄꯥꯁꯤꯁꯨ ꯃꯥꯏ ꯃꯧ ꯃꯆꯦꯁꯤꯒ ꯃꯆꯥꯈꯩꯒꯅ ꯆꯤꯡꯁꯤꯟꯕꯗ ꯃꯆꯟꯅꯨꯄꯤ ꯃꯅꯦꯝꯕꯣꯛꯅ, ꯑꯗꯩꯗꯤ ꯍꯥꯠꯇꯣꯛꯀꯅꯤ, ꯃꯁꯤꯒꯤ ꯃꯧꯁꯦ ꯁꯤꯡꯒꯥꯏꯕꯥꯛꯅ ꯊꯣꯝꯅꯤ, ꯃꯁꯤꯒꯤ ꯃꯧꯁꯦꯅ ꯅꯨꯃꯤꯠꯁꯦ ꯏꯟꯊꯣꯛꯅ ꯋꯥꯅ ꯈꯥꯝꯅꯩꯕꯀꯣ꯫ ꯑꯗꯒꯤ ꯑꯗꯨꯝ ꯑꯗꯨꯃꯥꯏꯅꯅꯦ, ꯅꯨꯡꯗꯥꯡ ꯍꯥꯏꯕ ꯖꯥꯠꯁꯦ ꯑꯗꯨꯝ ꯃꯥꯅ ꯑꯗꯨꯃꯥꯏꯅ ꯍꯦꯛꯇ ꯂꯩꯔꯝꯕ꯫ ꯑꯗꯒꯤ ꯃꯣꯏꯒꯤ ꯃꯧꯁꯤꯅ ꯊꯣꯛꯂꯛꯀꯗꯕ ꯃꯅꯦꯝꯕꯣꯏꯒꯤ ꯏꯁꯇꯤꯌꯥꯔꯗꯨꯗ ꯑꯗꯨꯃꯥꯏꯅ ꯈꯔ ꯂꯩꯔꯝ, ꯑꯗꯩ ꯃꯥꯒꯤ ꯏꯁꯇꯤꯌꯥꯔꯗꯨꯗ ꯈꯔ ꯂꯩꯔꯝ, ꯉꯜꯂꯤꯉꯩ ꯃꯧꯁꯤꯅ ꯆꯥꯛ ꯏꯁꯤꯡ ꯊꯣꯡꯉꯤꯉꯩ ꯁꯤꯗ ꯃꯥꯅ ꯑꯗꯨꯃꯥꯏꯅ ꯂꯩꯔꯅꯦꯕ, ꯃꯧꯁꯦ ꯊꯣꯛꯂꯛꯄ ꯉꯥꯏꯗꯣꯏꯕ꯫ ꯑꯗꯨꯒꯅꯦ, ꯑꯗꯨꯝ ꯉꯥꯡꯉꯕ ꯃꯧꯁꯤꯗ ꯍꯥꯀꯥꯝ ꯄꯦꯊꯥꯗꯅꯀꯣ, ꯇꯥꯕ ꯌꯥꯗꯕ꯫ ꯑꯩꯅ ꯁꯤꯗꯗꯤ ꯍꯥꯏꯕ ꯌꯥꯗ꯭ꯔꯦꯕ꯫ ꯃꯥꯅ ꯌꯥꯝ ꯊꯤꯅ ꯃꯊꯃꯣꯏ ꯁꯣꯛꯄ ꯋꯥꯍꯩ ꯑꯃ ꯌꯥꯎꯔꯤꯕ꯫ ꯌꯥꯝ ꯍꯩꯅꯗꯕꯀꯣ꯫ ꯑꯗꯨꯒꯤ ꯋꯥꯍꯩ ꯋꯥꯇꯥꯁꯤ ꯃꯥꯁꯦ ꯇꯥꯕ ꯍꯩꯕꯁꯦ ꯉꯝꯗꯦꯕ꯫ ꯑꯗꯩ ꯃꯥꯏ ꯅꯨꯄꯥꯁꯤꯒ ꯃꯥꯒꯁꯦ ꯈꯠꯅꯔꯦꯕ꯫ "ꯀꯩꯅꯣ? ꯇꯨꯃꯤꯟ ꯂꯩꯌꯣ, ꯇꯨꯃꯤꯟ ꯂꯩꯌꯣꯗꯤ ꯀꯩꯅꯣ? ꯃꯥꯅ ꯉꯥꯡꯉꯤ ꯋꯥꯉꯥꯡ ꯁꯉꯥꯡꯁꯦ ꯀꯩꯅꯣ? ꯅꯣꯏ ꯏꯃꯨꯡꯅ ꯇꯧꯔꯤꯁꯦ ꯀꯩꯅꯣ? ꯅꯣꯏꯅ ꯌꯥꯗꯦ ꯈꯪꯍꯟꯒꯗꯕꯗꯅꯅꯦ, ꯁꯤ ꯉꯥꯡꯅꯔꯨꯔꯅꯨ, ꯑꯣꯟꯁꯟꯅꯔꯨꯔꯅꯨ, ꯌꯥꯗ꯭ꯔꯕꯅꯦꯅ"꯫ ꯑꯗꯨꯃꯥꯏꯅ ꯇꯧ ꯇꯧꯗꯅꯅꯦ, ꯑꯗꯨꯝ ꯃꯥꯁꯦ ꯏꯃꯨꯡꯁꯤꯗ ꯂꯩꯔꯛꯈ꯭ꯔꯦꯕ꯫ ꯃꯄꯥꯝꯗ ꯈꯔ ꯆꯠ, ꯑꯗꯩ ꯃꯄꯥꯝꯒꯤ ꯃꯤ ꯂꯥꯛꯑ ꯉꯥꯡꯉꯦ, ꯃꯄꯥꯝꯒꯤ ꯃꯤꯅ ꯐꯨꯔꯦ, ꯑꯗꯨꯁꯨ ꯍꯦꯟꯖꯜꯂꯛꯄꯤ꯫ ꯃꯄꯥꯝꯒꯤ ꯉꯝꯄꯣꯟꯇꯦꯕ꯫ ꯅꯣꯏ ꯅꯄꯥꯝꯅ ꯑꯩꯉꯣꯟꯗ ꯑꯗꯨ ꯇꯧꯔꯝꯕ, ꯑꯗꯨ ꯇꯧꯕ, ꯑꯗꯥ ꯇꯧꯕꯅ ꯑꯃꯨꯛꯀ ꯍꯦꯟꯖꯜꯂꯛꯄꯤ꯫ ꯑꯗꯨꯝ ꯅꯨꯄꯥꯁꯤꯒꯤ ꯀꯩꯅꯣꯁꯦ, ꯃꯧꯁꯤꯗ ꯃꯤꯠꯌꯦꯡꯐꯝꯁꯦ ꯇꯥꯈ꯭ꯔꯦꯕ, ꯉꯥꯡꯐꯝ ꯆꯩꯐꯝ ꯅꯨꯡꯗꯥꯡꯁꯦ ꯇꯞ ꯇꯞ ꯇꯥꯏꯅ ꯊꯛꯆꯜꯂꯒ꯫ ꯑꯗꯩꯗꯤ ꯃꯥꯏ ꯅꯨꯄꯥꯁꯤꯅꯅꯦ, ꯃꯥꯅ, "ꯅꯪꯅ ꯋꯥꯍꯩ ꯑꯃꯐꯥꯎ ꯍꯥꯏꯗꯕ, ꯅꯪ ꯑꯗꯨꯛ ꯄꯥꯡꯗꯕ ꯅꯪꯒꯤ ꯅꯨꯄꯤ ꯑꯩꯉꯣꯟꯗꯕꯨ ꯑꯁꯤꯒꯨꯝꯕ ꯅꯪ ꯃꯩꯇꯩ ꯑꯃꯅ ꯍꯥꯏꯕ ꯌꯥꯗꯕ ꯋꯥꯉꯥꯡ, ꯑꯗꯨꯒꯤ ꯋꯥꯉꯥꯡꯁꯦ ꯉꯥꯡꯉꯕꯁꯤꯐꯥꯎ ꯅꯪꯅ ꯑꯩꯉꯣꯟꯗ ꯑꯩꯒꯤ ꯏꯖꯠ ꯂꯧꯒꯦ, ꯊꯣꯛꯂꯛꯎ ꯂꯥꯛꯑꯣꯅ", ꯁꯤꯁꯦ ꯑꯩꯅ ꯐꯖꯕ ꯍꯥꯏꯔꯕꯅꯦꯕꯀꯣ, ꯁꯦꯝꯗꯣꯛꯑꯒ꯫ ꯑꯗꯨꯐꯥꯎ ꯍꯥꯏꯔꯕꯁꯤꯐꯥꯎ ꯅꯪ ꯇꯨꯃꯤꯟ ꯂꯩꯕꯅ ꯅꯨꯄꯤꯁꯦ ꯀꯞꯄꯦꯕ꯫ ꯑꯗꯩ ꯃꯥꯅ ꯊꯣꯛꯑꯒ ꯈꯔ ꯍꯦꯟꯃꯟꯈ꯭ꯔꯦ, ꯑꯗꯨ ꯇꯧꯈ꯭ꯔꯦ, ꯉꯥꯎꯔꯤꯃꯦꯅ ꯍꯦꯟꯃꯟꯈ꯭ꯔꯦ, ꯑꯗꯨ ꯇꯧꯔꯦ ꯉꯥꯡꯉꯨꯕꯗ ꯍꯦꯛꯇ ꯃꯇꯩꯁꯤꯅ ꯑꯣꯏꯅ ꯅꯨꯄꯥꯁꯦ ꯐꯨꯔꯕ꯫ ꯏꯪ ꯅꯥꯏ ꯏꯪ ꯇꯥꯏꯈꯩ꯫ ꯑꯗꯨꯃꯥꯏꯅꯅꯦ ꯍꯥꯏꯔꯨ ꯍꯥꯏꯔꯨꯕ ꯉꯥꯡꯉꯨ ꯉꯥꯡꯉꯨꯕ ꯃꯤꯁꯦ ꯐꯨꯔꯕ꯫ ꯑꯗꯩ ꯃꯥꯏ ꯅꯨꯄꯤꯅꯅꯦ, "ꯅꯪ ꯑꯗꯨꯃꯥꯏꯅ ꯉꯥꯡꯉꯨꯅꯨ" ꯍꯥꯏꯔꯁꯨ ꯃꯥꯏ ꯅꯨꯄꯤꯗ ꯐꯨꯕ꯫ ꯑꯗꯒꯤ ꯃꯃꯥꯅ ꯍꯥꯏꯔꯁꯨꯅꯦ ꯃꯃꯥꯗ ꯐꯨꯕ꯫ ꯏꯃꯨꯡꯁꯤꯗ, ꯂꯩꯀꯥꯏꯁꯤꯗ ꯃꯥꯁꯦ ꯃꯤꯅ ꯃꯥꯟꯅꯕ ꯇꯜꯂꯦꯕ꯫ ꯇꯜꯂꯦ꯫ ꯑꯗꯩ ꯑꯃꯨꯛ ꯃꯅꯥꯎꯅꯨꯄꯤꯁꯤꯅ ꯑꯃꯨꯛꯁꯨ ꯄꯨꯂꯤꯁꯇ ꯇꯥꯛꯑꯦ꯫ ꯄꯨꯂꯤꯁꯇ, ꯄꯨꯂꯤꯁꯅꯁꯨ ꯐꯨꯔꯦ, ꯉꯥꯡꯉꯦ, ꯆꯩꯔꯦ, ꯃꯇꯨꯡ ꯇꯧꯒꯅꯣꯅ꯫ ꯑꯗꯨꯕꯨ ꯃꯥꯗꯤ ꯅꯨꯡꯗꯥꯡꯗꯨꯗ ꯑꯃꯨꯛꯀ ꯍꯦꯟꯒꯠꯂꯛꯑꯦ꯫ ꯃꯥꯗꯤ ꯄꯨꯔꯥ ꯅꯣꯔꯃꯦꯜꯗ ꯅꯠꯇꯦ ꯃꯥꯅ ꯇꯧꯔꯤ꯫ ꯅꯦꯕ꯫ ꯑꯉꯥꯎꯕ ꯃꯤꯁꯤꯗꯤ ꯃꯥꯟꯅꯕ ꯇꯜꯂꯤꯗꯅ꯫ ꯃꯥꯟꯅꯕ ꯌꯥꯗꯦ꯫ ꯄꯨꯂꯤꯁꯅ ꯐꯨꯕ ꯋꯥꯔꯛꯄ ꯀꯔꯤꯝ ꯗꯔꯀꯥꯔ ꯇꯥꯔꯔꯣꯏꯕ꯫ ꯑꯗꯒꯤ ꯑꯃꯨꯛꯁꯨ ꯑꯩꯈꯣꯏꯒꯤ ꯏꯕꯨꯡ ꯏꯄ꯭ꯋꯥ, ꯑꯩꯈꯣꯏꯒꯤ ꯃꯌꯥꯝꯒꯤ ꯃꯇꯦꯡ ꯄꯥꯡꯕ ꯂꯨꯞ ꯃꯌꯥꯝ ꯂꯩꯗꯅ, ꯃꯧꯁꯤꯅ ꯉꯥꯡꯕꯁꯦ ꯍꯦꯟꯃꯜꯂꯛꯇꯅ, ꯃꯣꯏꯁꯦ ꯑꯗꯨꯃꯥꯏꯅ ꯌꯨꯝ ꯄꯥꯜꯂꯛꯏꯁꯦ ꯆꯍꯤ 3-4 ꯁꯨꯖꯜꯂꯛꯑꯦ, ꯃꯧꯁꯦ ꯃꯆꯥ ꯌꯥꯎꯔꯦꯀꯣ꯫ ꯑꯗꯨꯝ ꯉꯥꯡꯕꯁꯦ ꯂꯦꯞꯇꯕ ꯃꯧꯁꯤꯁꯨ ꯃꯀꯣꯛꯁꯦ ꯀꯩꯅꯣꯝ ꯇꯧꯔꯦꯕ, ꯃꯥꯁꯦ ꯀꯩꯅꯣꯝ ꯇꯧꯔꯦꯕ꯫ ꯑꯗꯩꯗꯤ ꯅꯣꯡꯃꯁꯨ ꯑꯗꯨꯃꯥꯏꯅ ꯏꯕꯨꯡ ꯏꯄ꯭ꯋꯥꯁꯤꯡꯗ ꯃꯥꯅ ꯋꯥꯀꯠꯇꯅ ꯃꯥꯅ ꯇꯧꯔꯤꯕ ꯃꯑꯣꯡ ꯃꯇꯧꯗꯨ ꯃꯣꯏ ꯀꯥꯗ ꯂꯩꯔ ꯌꯦꯡꯍꯜꯂꯦꯕ꯫ ꯗꯥꯏꯔꯦꯛ ꯃꯣꯏꯁꯨ ꯎꯔꯦꯕ, ꯃꯥꯅ ꯃꯐꯤ ꯊꯣꯛꯑ ꯀꯣꯏꯆꯠ ꯆꯠꯂ ꯂꯩꯕꯁꯦ, ꯃꯧꯁꯦ ꯊꯣꯛꯂꯛꯄ ꯉꯥꯏꯕ ꯈꯠꯅꯕ ꯍꯧꯗꯣꯏꯒꯤ꯫ ꯑꯗꯩꯗꯤ ꯃꯣꯏꯅ ꯐꯨꯔꯦꯕ, ꯋꯥꯔꯛꯇꯅ ꯃꯣꯏꯒꯤ ꯑꯣꯐꯤꯁꯇ ꯀꯧꯈꯠꯇꯅ ꯇꯧꯔꯦ꯫ ꯑꯗꯨꯁꯨ ꯑꯗꯨꯝ ꯍꯦꯟꯖꯜꯂꯛꯄ, ꯍꯧꯖꯤꯛꯁꯨ ꯑꯗꯨꯝ ꯉꯥꯡꯕꯀꯣ, ꯑꯗꯨꯝ ꯃꯥꯁꯦ ꯍꯦꯛꯇ ꯃꯁꯥꯁꯦ, ꯃꯥꯁꯦ ꯀꯩꯅꯣꯝ ꯇꯧꯔꯦꯕ꯫ ꯑꯩꯈꯣꯏꯗ ꯋꯥꯔꯛꯄꯤꯌꯣ ꯁꯤꯅꯦꯕꯀꯣ ꯃꯥ ꯍꯥꯏꯁꯦ꯫ ꯑꯗ ꯑꯩꯅ ꯍꯥꯏꯔꯦꯕ, ꯃꯗꯨ ꯃꯀꯣꯛ ꯆꯥꯛꯑꯒ ꯉꯥꯎꯔꯕ ꯃꯤ ꯑꯃ, ꯃꯥꯏ ꯅꯨꯄꯤꯅ, ꯃꯃꯥꯅ, ꯅꯪ ꯅꯨꯄꯥꯅ, ꯑꯗꯩꯗꯤ ꯃꯅꯥꯎꯄꯥ ꯑꯃꯁꯨ ꯂꯩꯔꯤ, ꯑꯗꯨ ꯀꯅꯥꯝꯇ ꯃꯥꯟꯅꯗ꯭ꯔꯕ ꯃꯤ ꯑꯃꯈꯛꯅꯤ꯫ ꯑꯗꯨꯗ ꯅꯪꯗꯤ ꯈꯪꯗꯕꯅꯤꯅ, ꯅꯪꯅ ꯂꯨꯍꯣꯡ ꯅꯣꯡꯉꯥꯟꯕꯩꯗꯨꯗ ꯉꯥꯡꯉꯨꯔꯦ, ꯂꯨꯍꯣꯡ ꯅꯣꯡꯉꯥꯟꯕꯩ ꯅꯣꯡꯉꯥꯟꯕꯗꯀꯣ, ꯑꯗꯨꯗ ꯃꯥꯁꯦ ꯅꯪꯉꯣꯟꯗ ꯑꯗꯨꯝ ꯇꯥꯈ꯭ꯔꯦ, ꯌꯦꯡꯐꯝ ꯉꯥꯡꯐꯝꯁꯦ꯫ ꯑꯗꯨꯅ ꯅꯪ ꯃꯗꯨ ꯃꯥꯟꯅꯧꯔꯅꯨ, ꯃꯗꯨ ꯋꯥꯔꯛꯄꯗꯅꯦ ꯀꯥꯟꯅꯔꯔꯣꯏ, ꯃꯗꯨ ꯁꯤꯗ꯭ꯔꯤꯐꯧ ꯑꯗꯨꯝ ꯉꯥꯏꯕ ꯍꯥꯏꯕꯗꯨ ꯅꯠꯇꯅ ꯎꯄꯥꯏ ꯂꯩꯔꯔꯣꯏ꯫ ꯅꯪꯅ ꯁꯨꯝ ꯈꯨꯝꯃꯒꯗꯤ ꯑꯉꯥꯎꯕꯗꯣ ꯅꯪꯒ ꯑꯣꯟꯁꯤꯟꯅꯔꯅꯤ꯫ ꯑꯗꯨꯅ ꯅꯪ ꯐꯖꯅ ꯁꯨꯛꯈꯨꯝ ꯈꯨꯝꯃꯨꯔꯅꯨ꯫ ꯇꯥꯅꯤꯡꯗ꯭ꯔꯁꯨ ꯅꯪ ꯊꯣꯛꯑꯒ ꯁ꯭ꯋꯥꯏꯗ ꯂꯩꯔꯣ꯫ ꯃꯥꯏ ꯅꯪꯒꯤ ꯅꯅꯥꯎ, ꯅꯪ ꯅꯨꯄꯥꯅꯐꯧꯗ ꯑꯗꯨꯝꯕ ꯋꯥꯉꯥꯡ ꯁꯉꯥꯡ ꯍꯥꯏꯔꯐꯧꯗ ꯀꯔꯤꯝ ꯍꯥꯏꯗ꯭ꯔꯕꯅꯤ, ꯃꯥꯟꯅꯕ ꯇꯜꯂꯕꯅꯤ꯫ ꯍꯥꯏꯔꯨꯔꯦ, ꯐꯨꯔꯛꯑꯕꯅꯤ ꯃꯉꯣꯟꯗ꯫ ꯑꯉꯥꯎꯕꯅ ꯐꯨꯔꯛꯄꯒ ꯑꯉꯥꯎꯕ ꯃꯤꯒ ꯈꯠꯅꯕꯁꯦ ꯂꯨꯏꯌꯦꯕ꯫ ꯃꯤꯗꯤ ꯁꯤꯅꯤ ꯅꯥꯅꯤ ꯈꯪꯗꯈꯩ ꯐꯨꯔꯛꯇꯣꯏꯅꯦꯕ꯫ ꯃꯄꯥꯡꯒꯜ ꯃꯣꯏꯅ ꯍꯦꯟꯅ ꯀꯜꯂꯦꯕ꯫ ꯃꯣꯏꯗꯤ ꯂꯣꯏꯔꯀꯥꯟꯗꯅ ꯇꯣꯞ ꯇꯥꯖꯕ, ꯈꯠꯅꯔꯤꯉꯩ ꯁꯥꯎꯅꯔꯤꯉꯩꯗꯗꯤ ꯃꯣꯏꯗꯤ ꯀꯩꯅꯣꯝꯅꯦꯕ ꯄꯨꯔꯥ ꯀꯣ꯫ ꯑꯗꯨꯅ ꯅꯪ ꯃꯥꯟꯅꯧꯔꯅꯨ, ꯃꯗꯨ ꯋꯥꯔꯛꯄꯗꯁꯨ ꯊꯣꯛꯑꯔꯣꯏ, ꯑꯃꯁꯨ ꯊꯣꯛꯑꯔꯣꯏ꯫ ꯅꯪꯅ ꯇꯥ ꯍꯥꯏꯕ ꯍꯩꯕ ꯉꯝꯗ꯭ꯔꯦ ꯍꯥꯏꯔꯒꯅ ꯅꯣꯏꯁꯦ ꯚꯔꯥ ꯑꯝꯗ ꯇꯣꯉꯥꯟꯅ ꯂꯩꯒꯦꯔꯥ, ꯑꯗꯩ ꯅꯄꯥꯝꯂꯣꯝꯗ ꯇꯧꯔ ꯂꯩꯒꯦꯔꯥ, ꯅꯠꯇ꯭ꯔꯗꯤ ꯃꯗꯨ ꯎꯄꯥꯏ ꯁꯨꯡꯂꯩ ꯂꯩꯔꯔꯣꯏ ꯍꯥꯏꯌꯦꯕ ꯑꯩꯅ꯫ ꯑꯗꯨ ꯅꯠꯇꯅ ꯎꯄꯥꯏ ꯂꯩꯇꯦꯕ꯫ ꯀꯩꯗꯧꯔꯨꯗꯣꯏꯅꯣꯕ ꯑꯗꯨꯒꯤ ꯉꯥꯎꯔꯕ ꯃꯤꯗꯣ ꯀꯅꯥꯅ ꯃꯥꯟꯅꯗꯣꯏꯅꯣꯕ? ꯃꯥꯟꯅꯕ ꯌꯥꯗ꯭ꯔꯕꯅꯤꯅ꯫ ꯋꯥꯈꯜ ꯇꯥꯔꯒ ꯉꯥꯡꯕ ꯁꯛꯄ, ꯁꯤ ꯇꯧꯅꯨ, ꯁꯤ ꯇꯧꯕ ꯌꯥꯗꯦ ꯍꯥꯏꯕ ꯌꯥꯒꯗꯕ ꯑꯣꯏꯗ꯭ꯔꯦ꯫ ꯑꯣꯏꯗ꯭ꯔꯦ꯫ ꯃꯥꯏ ꯅꯨꯄꯤꯐꯧ ꯃꯥꯟꯅꯗ꯭ꯔꯦ꯫ ꯊꯥꯗꯣꯛꯑꯕꯅꯤ꯫ ꯊꯥꯗꯣꯛꯑꯕꯅꯤ꯫ ꯃꯤ ꯑꯃꯅ ꯈꯨꯗꯩ ꯂꯣꯏꯅ ꯊꯣꯛꯑꯕ ꯍꯥꯏꯕꯁꯤ ꯀꯅꯥꯅ ꯋꯥꯈꯜ ꯇꯥꯕ ꯃꯤꯅꯕꯨ ꯉꯝꯅꯕ꯭ꯔꯅꯦ? ꯃꯥꯅꯤ꯫ ꯑꯗꯨ ꯈꯪꯉꯛꯇ꯭ꯔꯕ ꯃꯤ ꯑꯃꯅꯦꯕ꯫ ꯑꯗꯨ ꯃꯥꯅ ꯑꯣꯟꯁꯤꯟꯅꯔꯨ꯫ ꯃꯥ ꯂꯥꯜꯂꯦ ꯍꯥꯏꯕꯗꯤ ꯅꯠꯇꯦꯕ꯫ ꯃꯥꯁꯨ ꯏꯃꯨꯡꯗꯨꯅꯁꯨ ꯐꯖꯅ ꯇꯥꯛꯄꯤꯒꯗꯕꯅꯦꯕ꯫ ꯁꯨꯃꯥꯏꯅ ꯇꯧꯏ, ꯁꯨꯃꯥꯏꯅ ꯇꯧꯏ, ꯑꯗꯨꯅ ꯅꯪ ꯋꯥ ꯉꯥꯡꯉꯨꯅꯨ ꯈꯣꯠꯂꯨꯅꯨ ꯍꯥꯏꯕꯁꯦꯀꯣ꯫ ꯑꯗꯣ ꯃꯣꯏꯁꯨ ꯏꯀꯥꯏꯕꯩ ꯍꯥꯏꯍꯧꯗꯕꯅꯦꯕ꯫ ꯑꯗꯨꯒ ꯍꯦꯛ ꯊꯧꯗꯣꯛ ꯊꯣꯛꯆꯟꯈꯤꯕꯅ ꯍꯥꯟꯕꯅꯦꯕ꯫ ꯑꯗꯨꯅꯦꯕ ꯁꯤꯅꯤ꯫ ꯑꯗꯣ ꯍꯧꯖꯤꯛꯀꯤ ꯅꯨꯄꯤꯗꯣ ꯌꯥꯝ ꯊꯤꯅ ꯇꯦꯟꯁꯟ ꯂꯩꯈꯤ꯫ ꯑꯗꯨꯗꯤ ꯃꯥꯅ ꯉꯥꯡꯉꯤꯕ ꯁꯛꯏꯕ ꯃꯌꯥꯝꯁꯦ ꯀꯥꯝꯄꯦꯛ ꯊꯥꯡꯗꯅ ꯃꯇꯩ ꯑꯃꯗ ꯃꯅꯥꯎ ꯉꯥꯡꯉꯣꯏꯗꯕ ꯋꯥꯉꯥꯡ ꯉꯥꯡꯉꯤꯁꯦ ꯑꯩ ꯁꯨꯝ ꯇꯥꯔꯗ꯭ꯔꯅ ꯃꯥ ꯑꯣꯏꯅ ꯗꯤꯄ꯭ꯔꯦꯁꯟ ꯂꯩꯔꯦꯕ꯫ ꯑꯩꯅ ꯅꯪ ꯑꯣꯏꯅ ꯉꯥꯎꯔꯅꯤ, ꯑꯗꯨꯃꯥꯏꯅ ꯊꯩꯗꯣꯛꯑꯣ ꯅꯪ ꯑꯅ ꯑꯩ ꯍꯥꯏꯈꯤꯕ꯫ ꯁꯨꯃꯥꯏꯅ ꯏꯃꯨꯡ ꯏꯃꯨꯡ ꯃꯆꯤ ꯃꯆꯤꯗ ꯁꯨꯝꯕ ꯃꯌꯥꯝꯁꯦ ꯑꯩꯈꯣꯏꯅ ꯈꯪꯗꯕ꯫ ꯀꯩꯁꯨ ꯅꯠꯇꯕꯗ꯫ ꯑꯩꯈꯣꯏꯐꯥꯎ ꯁꯤ ꯊꯣꯛꯑꯝꯒꯅꯦꯕ꯫ ꯑꯩꯈꯣꯏ ꯑꯁꯨꯛ ꯌꯥꯝ ꯀꯨꯏꯅ ꯊꯦꯡꯅꯔꯦ꯫ ꯑꯩꯈꯣꯏ ꯊꯥꯖꯗꯦ꯫ ꯊꯧꯗꯣꯛ ꯊꯧꯗꯣꯛꯁꯦ ꯑꯃꯒ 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 ꯑꯝꯇ ꯃꯥꯟꯅꯗꯦ꯫ ꯇꯣꯉꯥꯟ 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 ꯄꯨꯡꯉꯛ ꯉꯛꯈ꯭ꯔꯦ ꯑꯩꯈꯣꯏꯁꯨ꯫ ꯁꯤꯒꯨꯝꯕ ꯀꯌꯥꯁꯦ ꯍꯤꯡꯉꯤꯕ ꯃꯤꯑꯣꯏ ꯀꯌꯥꯅ ꯍꯧꯖꯤꯛ ꯍꯧꯖꯤꯛ ꯈꯥꯡꯉꯤꯕꯀꯣ꯫ ꯃꯥꯅꯤ, ꯃꯥꯅꯤ꯫ ꯅꯨꯡꯉꯥꯏꯇꯦ ꯃꯥꯒꯤꯁꯤꯃ꯫ ꯑꯗꯒꯤꯗꯤ ꯃꯊꯪꯒꯤꯁꯤꯅ ꯁꯨꯃꯥꯏꯅ ꯇꯧꯕꯅꯦ꯫ ꯅꯨꯄꯥꯁꯤ ꯁꯦꯟꯇ꯭ꯔꯦꯜꯒꯤ ꯊꯕꯛ ꯑꯃ ꯇꯧꯔ ꯂꯩꯕꯅꯤꯀꯣ꯫ ꯑꯗꯨꯒ ꯃꯥꯁꯤꯅꯅꯦ ꯅꯣꯡꯃ ꯑꯩꯉꯣꯟꯗ ꯐꯣꯟ ꯇꯧꯔꯛꯑꯦꯕ, ꯉꯁꯤꯗꯒꯤ ꯊꯥ 3-4ꯃꯨꯛꯀꯤ ꯃꯃꯥꯡꯗ꯫ ꯐꯠ ꯐꯣꯟꯁꯦ ꯄꯥꯏꯈꯠꯄꯒ ꯃꯥꯁꯦ ꯀꯞꯄꯦ꯫ ꯑꯗꯨꯒ "ꯏꯆꯦ, ꯒꯨꯍꯥꯇꯤ ꯐꯥꯎꯗ ꯆꯠꯃꯤꯟꯅꯧꯁꯤꯔ ꯏꯆꯦꯒ" ꯍꯥꯏꯌꯦꯕ꯫ ꯑꯩꯅ "ꯑꯦ, ꯀꯩꯒꯤꯅꯣ ꯍꯥꯏꯁꯤꯕꯣ ꯏꯕꯦꯝꯃ, ꯀꯩꯗꯧꯔꯒꯦꯅ?" "ꯑꯗꯣ ꯏꯆꯦ, ꯑꯩ ꯅꯨꯄꯥꯗꯣ ꯁꯨꯃꯥꯏꯅ ꯅꯨꯄꯤ ꯑꯃ ꯍꯜꯂꯛꯄꯤ, ꯃꯧ ꯍꯜꯂꯛꯄꯤ ꯑꯃ ꯃꯥꯏ ꯃꯅꯥꯛꯇ ꯍꯥꯏꯁꯦ ꯂꯩꯃꯤꯟꯅꯔꯦ꯫ ꯑꯗꯨꯅ ꯑꯝꯇ ꯆꯪꯉꯒ ꯅꯨꯄꯤꯗꯣ ꯈꯥꯏꯗꯣꯛꯅꯔꯨꯁꯤ, ꯐꯥꯔ ꯄꯨꯊꯣꯔꯛꯁꯤ" ꯁꯤꯅꯦꯕ꯫ "ꯑꯦ ꯏꯕꯦꯝꯃ, ꯃꯗꯨ ꯑꯩꯈꯣꯏꯅ ꯍꯦꯛꯇ ꯌꯥꯔꯣꯏ ꯑꯥꯗ ꯆꯪꯉꯒ, ꯑꯗꯩ ꯏꯊꯟ ꯆꯠꯄ ꯌꯥꯕꯁꯨ ꯅꯠꯇꯦ, ꯑꯗꯩ ꯃꯤ ꯃꯌꯥꯝ ꯂꯨꯞꯀꯤ ꯃꯦꯝꯕꯔ ꯅꯨꯡꯕꯔ ꯃꯌꯥꯝ ꯇꯧꯔ ꯆꯠꯀꯅꯤ, ꯑꯗꯩꯗꯤ ꯑꯗꯨꯅ ꯌꯥꯝ ꯄ꯭ꯔꯣꯕ꯭ꯂꯦꯝ ꯑꯣꯏꯅꯤ ꯃꯗꯣ꯫ ꯅꯪ ꯃꯨꯟꯅ ꯑꯝꯇ ꯈꯪꯈꯣ ꯐꯖꯅ, ꯅꯪ ꯑꯝꯇ ꯋꯥꯈꯜ ꯐꯥꯊꯧ, ꯅꯪ ꯅꯨꯄꯥ ꯁꯨꯇꯤ ꯊꯣꯛꯂꯛꯑꯀꯥꯟꯗ ꯐꯖꯅ ꯉꯥꯡꯅꯁꯤ" ꯑꯅ ꯍꯥꯏꯔꯒ ꯑꯗꯨꯃꯥꯏꯅ ꯂꯩꯅꯈꯤꯕꯀꯣ꯫ ꯑꯗꯨꯒ ꯍꯟꯗꯛꯁꯦ ꯃꯥꯅ ꯑꯃꯨꯛ ꯐꯣꯟ ꯇꯧꯔꯛꯑꯦꯕ꯫ ꯁꯨꯃꯥꯏꯅ ꯇꯧꯗꯅ ꯃꯥꯁꯤ ꯀꯩꯅꯣ ꯇꯧꯔꯦ, ꯑꯩꯈꯣꯏꯒꯤ ꯌꯨꯝꯁꯦ ꯁꯥꯏ ꯂꯣꯏꯁꯤꯜꯂꯛꯇꯣꯔꯦ, ꯑꯗꯨꯗ ꯃꯥ ꯅꯨꯄꯤꯁꯦ ꯄꯨꯔ ꯊꯣꯛꯂꯛꯀꯅꯤ ꯑꯗꯨꯝ ꯍꯥꯏꯔꯦ꯫ ꯑꯩꯁꯦ ꯋꯥꯈꯜꯁꯦ ꯉꯥꯎꯔꯦ, ꯁꯪꯒꯥꯕꯗ ꯌꯥꯎꯍꯟꯅꯤ ꯍꯥꯏꯔꯦ ꯅꯨꯄꯤꯁꯦ꯫ ꯑꯗꯨꯅ ꯑꯩ ꯀꯩꯅꯣꯝ ꯇꯧꯔꯦ ꯏꯁꯥꯁꯦ, ꯑꯩ ꯀꯔꯤ ꯇꯧꯅꯤꯅ ꯃꯥꯁꯦ ꯉꯥꯎꯔꯦꯕ ꯋꯥꯈꯜꯅꯀꯣ꯫ ꯑꯗꯨꯒꯤ "ꯑꯦ ꯏꯕꯦꯝꯃ, ꯅꯪ ꯅꯨꯄꯥꯗꯣ ꯁꯦꯟꯇ꯭ꯔꯦꯜ ꯇꯧꯏ, ꯑꯗꯣ ꯅꯪ ꯂꯩ ꯂꯩꯅ ꯅꯨꯄꯤ ꯑꯃ ꯊꯤꯕꯁꯦ ꯑꯥꯏꯟꯗ ꯌꯥꯗꯦ꯫ ꯑꯗꯨꯅ ꯃꯥ ꯊꯕꯛꯁꯨ ꯇꯧꯕꯅꯤꯅ ꯅꯪꯅ ꯊꯕꯛꯇ ꯊꯥꯔꯒꯗꯤ ꯕꯦꯔꯥ ꯀꯥꯅꯤ꯫ ꯑꯗꯨꯅ ꯑꯥꯏꯟꯒꯤ ꯃꯇꯦꯡ ꯂꯧꯕ ꯌꯥꯕ ꯑꯗꯨꯝ ꯂꯧꯁꯤ꯫ ꯌꯦꯡꯉꯨ ꯉꯥꯏꯈꯣ, ꯊꯣꯛꯂꯛꯄ꯭ꯔꯥ ꯌꯦꯡꯁꯤ" ꯍꯥꯏꯅꯔꯤꯉꯩꯗ ꯊꯣꯛꯆꯜꯂꯛꯑꯦ ꯅꯨꯄꯤꯗꯣ ꯄꯨꯊꯣꯔꯛꯑꯒ꯫ ꯁꯪꯒꯥꯒꯗꯕꯗꯤ ꯀꯨꯏꯗ꯭ꯔꯦꯕ꯫ ꯅꯨꯄꯤꯁꯦ ꯑꯗꯩ ꯃꯄꯥꯝꯒꯤꯅꯦ, ꯃꯤ ꯁꯣꯟꯕ ꯍꯥꯏꯕꯁꯤꯁꯨ, ꯑꯁ, ꯁꯤ ꯌꯥꯝ ꯊꯤꯅ ꯑꯋꯥꯕꯅꯤꯀꯣ꯫ ꯃꯣꯏ ꯃꯄꯥꯝꯒꯤ ꯈꯨꯠ ꯈꯔ ꯁꯣꯜꯂꯦꯕ꯫ ꯑꯗꯨꯅ ꯑꯩꯅ, "ꯑꯦ, ꯅꯄꯥꯝꯒꯤ ꯃꯤ ꯀꯧ, ꯑꯗꯣ ꯅꯨꯄꯥ ꯃꯌꯨꯝ ꯁꯥꯒꯩꯒ ꯍꯥꯟꯅ ꯐꯝꯅꯒꯗꯕꯅꯤ" ꯍꯥꯏꯔꯦꯕ꯫ ꯉꯁꯥꯏꯒꯤ ꯅꯨꯄꯥꯒꯤ ꯃꯆꯤꯟ ꯃꯅꯥꯎꯈꯩꯁꯤꯗꯤ ꯃꯃꯥ ꯃꯄꯥꯁꯨ ꯂꯩꯈꯤꯗ꯭ꯔꯦ, ꯑꯗꯨꯒ ꯃꯆꯤꯟ ꯃꯅꯥꯎꯈꯩꯁꯤꯗꯤ ꯂꯣꯏ ꯋꯥꯕ, ꯃꯥꯏ ꯃꯥꯏ ꯁꯨꯔ ꯆꯥꯕ꯫ ꯃꯌꯥꯝꯕꯁꯤꯅ ꯕꯅꯤꯅ ꯃꯥꯅ ꯑꯣꯏꯅ ꯃꯇꯦꯡ ꯄꯥꯡꯕꯅꯤꯅ, ꯃꯌꯥꯝꯕꯁꯤꯅ ꯑꯗꯨꯃꯥꯏꯅ ꯇꯧꯔꯛꯄꯗꯨꯗ ꯌꯥꯔꯣꯏ ꯍꯥꯏꯕ ꯑꯝꯇ ꯉꯝꯗ꯭ꯔꯦꯕ꯫ ꯑꯗꯩ ꯃꯥꯏ ꯃꯥꯏ ꯍꯤꯡꯅꯕꯅꯤꯅ ꯁꯥꯒꯩ ꯅꯥꯇꯩ ꯂꯩꯀꯥꯏꯁꯨ ꯀꯅꯥꯝ ꯊꯣꯛꯄꯤꯔꯛꯇ꯭ꯔꯦ꯫ ꯍꯣꯏ꯫ ꯃꯣꯏ ꯃꯄꯥꯝꯒꯤ ꯃꯤꯁꯨ ꯃꯣꯏ ꯃꯉꯥ ꯇꯔꯨꯛꯈꯛ ꯂꯥꯛꯑꯦ꯫ ꯑꯗꯨꯅ ꯃꯣꯏꯅꯁꯨ ꯍꯥꯏꯕꯗꯣ, ꯍꯥꯏꯕꯁꯤꯗ ꯅꯨꯄꯥꯁꯤꯅ, "ꯑꯦ, ꯑꯩꯗꯤ ꯄꯨꯂꯞ ꯂꯩꯃꯤꯟꯅꯅꯤ, ꯃꯥꯁꯨ ꯂꯩꯌꯨ, ꯑꯩ ꯃꯥ ꯇꯥꯟꯕ ꯅꯠꯇꯦ꯫ ꯑꯗꯣ ꯑꯩꯅ ꯁꯥꯖꯕ ꯌꯨꯝꯅꯤ, ꯑꯩꯒꯤ ꯍꯛꯅꯤ꯫ ꯃꯤ ꯃꯌꯥꯝꯁꯨ ꯂꯣꯟꯅꯔꯤꯁꯤꯗꯤ ꯑꯩꯅ ꯑꯍꯥꯟꯕ꯭ꯔꯥ?" ꯁꯤ ꯋꯥꯍꯩꯅꯤ ꯅꯨꯄꯥꯁꯤꯡꯒꯤ꯫ ꯅꯨꯄꯤ ꯂꯣꯟꯕ ꯅꯨꯄꯥꯒꯤ ꯋꯥꯍꯩꯅꯦꯕ ꯁꯤꯁꯦ꯫ ꯍꯣꯏ, ꯍꯣꯏ꯫ "ꯑꯩꯅ ꯑꯍꯥꯟꯕ꯭ꯔꯥ? ꯃꯤ ꯃꯌꯥꯝ ꯂꯣꯟꯅꯩꯁꯤꯗꯤ ꯀꯅꯥꯅ ꯀꯩꯗꯧ ꯉꯝꯃꯤ?" ꯍꯥꯏꯕꯁꯦ꯫ ꯑꯗꯩꯗꯤ ꯑꯗꯨꯅ ꯃꯥꯅ ꯂꯩ ꯉꯝꯃꯣꯏ ꯍꯥꯏꯔꯒꯅ ꯅꯥꯈꯩ ꯁꯦꯡꯅ ꯃꯥ ꯆꯠꯆꯈꯤꯕ ꯌꯥꯅꯤ ꯍꯥꯏꯔꯦꯕ꯫ ꯑꯩꯅꯗꯤ ꯇꯥꯟꯗꯦ, ꯑꯩꯗꯤ ꯄꯨꯂꯞ ꯂꯩꯃꯤꯟꯅꯒꯦ ꯍꯥꯏꯕꯅꯦꯅ꯫ ꯑꯗꯩ ꯊꯕꯛ ꯂꯣꯏꯁꯤꯗꯤ ꯑꯩꯒ ꯑꯗꯨꯝ ꯆꯪꯃꯤꯟꯅꯈ꯭ꯔꯗꯕꯅꯤ, ꯃꯥꯅ ꯁꯤꯗ ꯌꯨꯝꯁꯤꯗ ꯑꯗꯨꯝ ꯃꯆꯥ ꯌꯣꯛ ꯂꯩꯍꯧꯒꯗꯕꯅꯤ, ꯑꯩ ꯃꯣꯏꯒꯤ ꯇꯧꯐꯝ ꯊꯣꯛꯄ ꯇꯧꯔꯛꯀꯅꯤ ꯍꯥꯏꯔꯦ꯫ ꯇꯧꯐꯝ ꯈꯪꯗꯗꯅ ꯃꯄꯥꯝꯒꯤ ꯃꯤꯁꯨ ꯆꯠꯈ꯭ꯔꯦꯕ꯫ ꯃꯆꯥꯁꯨ ꯅꯨꯄꯥ ꯉꯥꯛꯇ ꯑꯍꯨꯝ, ꯂꯣꯏꯅꯃꯛꯁꯨ ꯆꯥꯎꯔꯕ꯫ ꯃꯄꯥꯝꯗ ꯑꯗꯨꯒꯤ ꯐꯤꯕꯝꯗꯨꯗ ꯃꯥꯅ ꯍꯜꯂꯨꯕꯁꯨ ꯃꯆꯥ ꯃꯌꯥꯝꯗꯣ ꯄꯨꯔ ꯀꯃꯥꯏꯅ ꯍꯜꯂꯨꯅꯤ? ꯍꯣꯏ꯫ ꯑꯗꯩ ꯀꯅꯥꯅ ꯊꯥꯛꯑ ꯆꯥꯔꯨꯅꯤ? ꯁꯤꯅ ꯅꯨꯄꯤ ꯍꯥꯏꯕꯁꯤꯅꯅꯦ, ꯄꯩꯁꯥ ꯊꯣꯛꯍꯧꯗꯕ, ꯅꯨꯄꯥꯅ ꯁꯨꯔ ꯆꯥꯕ, ꯏꯁꯥꯒꯤ ꯌꯨꯝ, ꯅꯨꯄꯥ ꯃꯌꯨꯝꯗ ꯌꯨꯝ ꯄꯥꯟꯕꯗꯩ ꯂꯩꯔꯨꯕ, ꯍꯜꯂꯛꯄꯁꯨ ꯏꯀꯥꯏꯕ, ꯃꯆꯥ ꯃꯌꯥꯝꯗꯨꯒ, ꯃꯆꯥꯈꯩꯅꯁꯨ ꯅꯨꯡꯉꯥꯏꯔꯔꯣꯏꯗꯕ꯫ ꯁꯤꯅ ꯑꯗꯨꯝ ꯃꯥꯁꯨ ꯑꯗꯩ ꯊꯕꯛꯇ ꯊꯥꯔ ꯊꯥꯗꯠꯀꯦ ꯈꯣꯠꯀꯦ, ꯊꯕꯛ ꯅꯨꯄꯤ ꯂꯣꯜꯂꯛꯄꯩꯅ ꯇꯧꯔꯁꯨ, ꯃꯥꯏ ꯅꯨꯄꯥꯗꯨꯅ ꯊꯕꯛ ꯇꯠꯂꯦ, ꯃꯆꯥꯈꯩ ꯃꯣꯏ ꯀꯩ ꯑꯃꯨꯛ ꯆꯥꯗꯣꯔꯤ? ꯁꯤꯅ ꯃꯥꯁꯨ ꯍꯧꯖꯤꯛ ꯄꯨꯔꯥ ꯉꯥꯎꯆꯠꯅꯔ ꯂꯩꯌꯦꯕ꯫ ꯇꯧꯐꯝ ꯈꯪꯗꯅ ꯀꯔꯤ ꯇꯧꯗꯣꯏꯅꯣꯁꯦ, ꯅꯨꯄꯤꯁꯤ ꯃꯥꯅ ꯆꯪꯍꯟꯅꯤꯡꯗꯕꯀꯣ꯫ ꯑꯗꯩꯗꯤ ꯑꯩꯈꯣꯏꯅ, "ꯑꯦ, ꯃꯗꯨ ꯑꯩꯈꯣꯏ ꯑꯗꯨꯝ ꯀꯧꯈꯠꯂꯁꯤ, ꯑꯗꯨꯒ ꯀꯩꯅꯣ ꯋꯥꯔꯤ ꯁꯥꯟꯅꯁꯤ" ꯍꯥꯏꯕꯗꯅꯦ, "ꯑꯦ, ꯂꯨꯞ ꯅꯨꯡꯒ ꯃꯋꯥ ꯂꯧꯕꯤꯕ ꯃꯤ ꯅꯠꯇꯦ, ꯗꯔꯀꯥꯔ ꯇꯥꯗꯦ ꯍꯥꯏꯔꯛꯀꯅꯤ" ꯍꯥꯏꯔꯦꯕ꯫ ꯑꯗꯨꯗꯤ ꯑꯥꯏꯟꯒꯤ ꯃꯇꯦꯡ ꯂꯧꯔꯁꯦ, ꯑꯩꯈꯣꯏꯗꯤ ꯑꯣꯊꯣꯔꯤꯇꯤꯃꯛꯇꯤ ꯅꯠꯇꯕꯅꯤꯅ ꯌꯥꯅꯔꯒ, ꯑꯩꯈꯣꯏꯗ ꯍꯦꯛꯇ ꯁꯤ ꯃꯇꯦꯡ ꯄꯥꯡꯕꯤꯌꯨ ꯁꯤ ꯍꯥꯏꯔꯒ ꯃꯅꯤꯡ ꯊꯨꯡꯗꯦ, ꯑꯩꯈꯣꯏꯅ ꯍꯥꯏꯁꯦ ꯇꯧ ꯉꯝꯗꯦꯅ ꯑꯩꯈꯣꯏꯗ ꯑꯣꯟꯁꯤꯜꯂ ꯁꯥꯎꯕꯁꯨ ꯌꯥꯎꯔꯤꯅꯦꯕ꯫ ꯍꯣꯏ, ꯍꯣꯏ꯫ ꯑꯩꯈꯣꯏꯅ ꯇꯧꯕ ꯌꯥꯕ ꯖꯒꯥ, ꯌꯥꯗꯕ ꯖꯒꯥ ꯂꯩꯌꯦꯕ꯫ ꯃꯥꯅꯦ, ꯑꯆꯨꯝꯕ꯫ ꯃꯤꯒꯤ ꯌꯥꯅꯔꯒꯕꯨ ꯌꯥꯅꯕꯩ ꯋꯥꯅꯤ, ꯒ꯭ꯌꯥꯟ ꯇꯥꯅꯔꯒ꯫ ꯌꯥꯅꯗꯕ ꯃꯐꯝꯗꯗꯤ ꯅꯣꯏ ꯀꯔꯤ ꯑꯣꯏꯔꯤ, ꯅꯣꯏ ꯑꯣꯊꯣꯔꯤꯇꯤꯔ ꯍꯥꯏꯗꯣꯏꯅꯦꯕ꯫ ꯃꯥꯅꯦ, ꯃꯥꯅꯦ, ꯑꯆꯨꯝꯕ꯫ ꯑꯗꯨꯗꯗꯤ ꯑꯩꯈꯣꯏꯅ ꯍꯦꯛꯇ ꯐꯥꯎꯔꯤꯡ ꯁꯥꯔꯨꯕ, ꯐꯨꯔꯨꯗꯅ, ꯌꯥꯗꯦ, ꯌꯥꯗꯦ꯫ ꯐꯥꯔꯨꯗꯅ ꯌꯥꯕ ꯅꯠꯇꯦꯕ꯫ ꯑꯗꯨꯗꯤ ꯏꯕꯦꯝꯃ, ꯑꯥꯏꯟꯒꯤ ꯃꯇꯦꯡ ꯂꯧꯁꯤ, ꯅꯪ ꯍꯥꯏꯔꯁꯤ, ꯑꯗꯨꯒ ꯅꯍꯥꯔꯦ꯫ ꯑꯗꯨꯁꯨ ꯑꯃꯨꯛ, ꯑꯗꯨꯐꯥꯎ ꯃꯥꯅ ꯀꯤꯔꯦꯕ꯫ ꯎꯀꯤꯜ ꯇꯥꯟꯅꯗꯅ ꯆꯦ ꯊꯥꯕꯗ ꯃꯥꯗꯤ ꯃꯄꯥꯝꯗ ꯂꯩꯔ ꯊꯥꯗꯧ ꯅꯠꯇꯦ꯫ ꯃꯤꯅ ꯆꯦ ꯊꯥꯅꯕꯅ ꯀꯦꯁ ꯇꯧꯅꯕꯅ ꯇꯧꯅꯩꯁꯤꯗꯤ ꯃꯄꯥꯝꯗ ꯂꯩꯔꯒ ꯃꯄꯥꯝꯗ ꯊꯥꯡꯒꯠꯂꯛꯄ ꯉꯥꯛꯇꯅꯦꯕ꯫ ꯃꯥꯗꯤ ꯌꯨꯝꯗꯨꯗꯁꯨ ꯂꯩꯔꯦ, ꯃꯥ ꯆꯠꯁꯨ ꯆꯠꯂꯣꯏ ꯍꯥꯏꯔꯦ꯫ ꯑꯗꯩ ꯁꯪꯒꯥꯕꯩ ꯀꯩꯒꯤ ꯍꯧꯖꯤꯛ ꯆꯤꯜꯂꯤꯉꯩꯗꯨꯗ ꯃꯥꯅ ꯑꯃꯨꯛ ꯀꯦꯁꯇꯨ ꯑꯃꯨꯛ ꯊꯥꯖꯤꯜꯂꯅꯤ꯫ ꯑꯗꯨꯗꯤ ꯑꯃꯨꯛ ꯅꯨꯄꯥꯗꯨꯅ ꯑꯃꯨꯛ ꯃꯉꯣꯟꯗ ꯀꯔꯤ ꯑꯃꯨꯛ ꯍꯥꯏꯔꯛꯀꯅꯤ? ꯃꯥꯁꯦ ꯊꯕꯛ ꯇꯧꯕꯁꯨ ꯉꯝꯗꯕ ꯅꯨꯄꯤꯈꯩꯁꯤꯅ ꯇꯧꯔꯤꯁꯦ꯫ ꯁꯤꯗ ꯂꯣꯏ ꯁꯣꯏꯕꯅꯦ, ꯂꯣꯏ ꯃꯥꯡꯕꯅꯦꯕ꯫ ꯈꯨꯗꯤꯡꯃꯛ ꯃꯥꯡꯉꯤꯁꯦ ꯁꯤꯗꯅꯤꯀꯣ꯫ ꯑꯇꯩꯗ ꯅꯠꯇꯦꯕ꯫ ꯃꯁꯥꯅ ꯁ꯭ꯇꯦꯟ ꯇꯧꯕꯁꯨ ꯉꯝꯗꯕ꯫ ꯑꯗꯨꯅ ꯑꯗꯨꯝ ꯅꯨꯄꯥꯅ ꯊꯥꯛꯎꯕꯅꯤꯅ ꯁꯤꯗꯅꯦꯕ ꯂꯣꯏꯅꯃꯛ ꯁꯣꯟꯊꯔꯤꯁꯦ ꯅꯨꯄꯤꯅ꯫ ꯃꯥꯁꯨ ꯍꯧꯖꯤꯛ ꯉꯥꯎꯆꯠꯅꯗꯅ ꯇꯧꯐꯝ ꯈꯪꯗꯗꯅ ꯅꯨꯄꯤꯗꯨꯗꯤ ꯃꯥꯅ ꯁꯨꯛꯆꯪ ꯆꯪꯍꯟꯅꯤꯡꯗꯕ꯫ ꯃꯨꯛꯇꯅ ꯑꯩ ꯅꯨꯄꯤꯅꯦ ꯀꯥꯏꯅ ꯁꯪꯒꯥꯕꯗ ꯌꯥꯎꯗꯣꯏꯗꯣ꯫ ꯑꯗꯨꯅ ꯃꯊꯃꯣꯏꯁꯦ ꯆꯥꯛꯅ ꯀꯥꯅ ꯂꯩꯌꯦꯕ꯫ ꯑꯗ ꯑꯩꯅ ꯍꯥꯏꯌꯦꯕ, ꯅꯣꯏꯒꯤ ꯃꯩꯔꯥ ꯄꯥꯏꯕꯤ ꯀ꯭ꯂꯕ ꯇꯧꯔꯣ, ꯅꯣꯏꯒꯤ ꯅꯨꯄꯥ ꯃꯌꯨꯝ ꯁꯥꯒꯩ ꯇꯧꯔꯒ, ꯑꯦ, ꯃꯥ ꯁꯨꯃꯥꯏꯅꯗꯤ ꯆꯪꯍꯟꯕꯤꯒꯅꯨ ꯌꯨꯝꯁꯤꯗꯗꯤ, ꯑꯗꯣ ꯑꯥꯗ ꯃꯣꯏ ꯑꯗꯨꯝ ꯂꯩꯃꯤꯟꯅꯖꯕꯗꯤ ꯑꯩꯅ ꯊꯤꯡꯕ ꯉꯝꯗꯦ꯫ ꯑꯗꯨꯒ ꯁꯨꯃꯥꯏꯅꯗꯤ ꯌꯥꯎꯍꯟꯕꯤꯒꯅꯨ, ꯅꯪ ꯐꯖꯅ ꯍꯥꯏꯌꯨ ꯑꯅ꯫ ꯑꯗꯩ ꯀꯣꯔꯠꯇ ꯆꯦ ꯊꯥꯔ ꯀꯩ ꯇꯧꯕ ꯌꯥꯕꯅ ꯎꯀꯤꯜꯁꯨ ꯑꯝꯇ ꯇꯥꯟꯅꯊꯣꯛꯑꯣ ꯅꯪ꯫ ꯑꯩꯈꯣꯏꯅ ꯀꯧꯈꯠꯂ ꯋꯥꯔꯤ ꯁꯥꯟꯅꯁꯦ ꯍꯥꯏꯕꯁꯤꯁꯨ, ꯑꯦ, ꯂꯥꯟ ꯇꯥꯅꯤ ꯑꯗꯨꯒ ꯇꯧꯔꯨꯕꯗ ꯑꯅ ꯑꯃꯨꯛ ꯍꯥꯏꯔꯦ꯫ ꯀꯔꯤꯅꯣꯕ ꯇꯧꯗꯣꯏꯁꯦ ꯑꯗꯨꯗꯤ? ꯑꯗꯨꯃꯥꯏꯅ ꯃꯥꯁꯨ ꯍꯧꯖꯤꯛ ꯃꯊꯥ ꯌꯥꯝ ꯊꯤꯅ ꯁꯥꯔꯤꯀꯣ꯫ ꯍꯣꯏ, ꯍꯣꯏ꯫ ꯁꯤꯅꯤ ꯃꯥꯏ ꯃꯥꯒꯤ ꯄꯣꯛꯄꯅꯦ꯫ ꯑꯩꯈꯣꯏ ꯑꯔꯣꯏꯕꯁꯦ ꯂꯤꯗ꯭ꯔꯤꯉꯩꯗꯅꯦ, ꯇꯦꯟꯇꯛ ꯇꯧꯕ ꯋꯥꯔꯤ ꯑꯅꯤ ꯑꯃꯇꯪꯒ ꯂꯤꯔꯝꯈꯤꯒꯦꯕꯀꯣ꯫ ꯍꯣꯏ, ꯍꯣꯏ꯫ ꯃꯌꯥꯝꯅ ꯍꯥꯏꯌꯦ, ꯈ꯭ꯋꯥꯏꯗꯒꯤ ꯅꯨꯡꯉꯥꯏꯇꯕ ꯃꯇꯥꯡꯁꯦ ꯏꯆꯦꯅ ꯁꯤꯅ ꯑꯔꯣꯏꯕ ꯑꯣꯏꯖꯔꯒꯦ ꯍꯥꯏꯕꯁꯤꯅꯅꯦ ꯍꯥꯏꯕ ꯃꯇꯥꯡꯁꯤꯅꯦ꯫ ꯋꯥꯈꯜ ꯅꯨꯡꯉꯥꯏꯇꯦꯅ꯫ ꯍꯣꯏ꯫ ꯂꯣꯏꯗ꯭ꯔꯤ, ꯂꯣꯏꯗ꯭ꯔꯤ꯫ ꯃꯌꯥꯝꯒꯤ ꯕꯤꯠꯇꯀꯣ, ꯑꯔꯣꯏꯕ ꯋꯥꯔꯤꯒꯤ ꯃꯃꯥꯡꯗ ꯋꯥꯔꯤ ꯃꯆꯥ ꯑꯅꯤ ꯍꯥꯞꯄꯝꯒꯦꯕ꯫ ꯁꯨꯃꯥꯏꯅ ꯇꯧꯋꯦ꯫ ꯑꯩꯈꯣꯏꯒꯤ ꯃꯧ ꯑꯃꯈꯛꯅ ꯂꯤꯔꯛꯄꯅꯦꯕꯀꯣ꯫ ꯃꯥꯁꯦ ꯀꯃꯥꯏꯅ ꯇꯧꯒꯦꯗ, ꯃꯥꯏ ꯅꯨꯄꯥꯁꯤꯗꯤ ꯄ꯭ꯔꯥꯏꯚꯦꯠꯀꯤ ꯊꯕꯛ ꯑꯃ ꯇꯧꯔꯒ ꯊꯕꯛ ꯃꯐꯝꯗꯨꯗ ꯂꯩꯌꯦꯕ꯫ ꯑꯗꯨꯒ ꯃꯥꯁꯦ ꯃꯆꯥ ꯌꯥꯎꯗ꯭ꯔꯤ, ꯌꯨꯝ ꯄꯥꯟꯕꯁꯦ ꯆꯍꯤ 2ꯔꯣꯝ ꯁꯨꯔꯦ꯫ ꯑꯗ ꯃꯣꯏ ꯏꯃꯨꯡꯁꯦ ꯇꯧꯔꯤꯁꯤꯅ ꯃꯅꯦꯝꯕꯣꯛꯁꯤꯁꯨ ꯏꯟ ꯆꯤꯡꯕ, ꯑꯗꯩ ꯁꯤꯡ ꯆꯟꯕ, ꯂꯧ, ꯍꯤꯡꯒꯣꯜ, ꯊꯕꯛꯁꯦ ꯌꯥꯝ ꯀꯟꯕ꯫ ꯅꯣꯡꯉꯥꯟꯕꯒ ꯊꯣꯛꯑ ꯆꯠꯈꯤꯕꯁꯤꯅꯅꯦ, ꯅꯣꯡꯃꯅ ꯆꯤꯡꯗ ꯁꯤꯡ ꯆꯜꯂꯨꯕꯅꯤ ꯍꯥꯏ, ꯅꯣꯡꯃ ꯊꯔꯣꯏ ꯈꯨꯜꯂꯨꯕꯅꯤ ꯍꯥꯏ, ꯅꯣꯡꯃꯅ ꯉꯥ ꯐꯥꯕꯅꯤ ꯍꯥꯏ, ꯅꯣꯡꯃꯅ ꯄꯦꯔꯨꯛ ꯍꯦꯛꯎꯕꯅꯤ ꯍꯥꯏ ꯇꯧꯔꯒ ꯑꯗꯨꯝ ꯅꯨꯡꯗꯥꯡ ꯍꯜꯂꯛꯑꯦꯕ꯫ ꯊꯕꯛꯁꯦ ꯌꯥꯝ ꯀꯟꯖꯕ꯫ ꯍꯣꯏ, ꯍꯣꯏ꯫ ꯑꯗꯣ ꯃꯣꯏ ꯃꯀꯨꯕꯣꯛꯇꯤ ꯂꯩꯈꯤꯗ꯭ꯔꯦ꯫ ꯑꯗꯩ ꯃꯧ ꯃꯆꯦꯁꯤꯅ ꯀꯃꯥꯏꯅ ꯇꯧꯒꯦ ꯍꯥꯏꯕꯗ, ꯃꯣꯏꯁꯦ ꯇꯣꯉꯥꯟ ꯆꯥꯅꯔꯦ, ꯃꯅꯦꯝꯕꯣꯛꯀ ꯃꯥꯒ ꯑꯃ ꯄꯨꯜꯂꯦꯕꯀꯣ꯫ ꯑꯗꯨꯒ ꯑꯃꯨꯛ ꯃꯧ ꯃꯆꯦꯁꯤꯅ ꯀꯃꯥꯏꯅ ꯇꯧꯒꯦ ꯍꯥꯏꯕꯗ, ꯂꯩꯀꯥꯏꯁꯤꯗ ꯃꯥꯅꯁꯨ ꯈ꯭ꯋꯥꯏꯗꯒꯤ ꯌꯥꯅꯤꯡꯗ꯭ꯔꯤꯁꯦꯀꯣ, ꯁꯤꯁꯦ ꯌꯥꯝ ꯀꯟꯅꯁꯨ ꯍꯥꯏꯍꯟꯅꯤꯡꯉꯦ ꯍꯥꯏꯌꯦꯕ꯫ ꯂꯒꯥꯎꯁꯦ, ꯂꯒꯥꯎꯁꯦ ꯑꯗꯨꯝ ꯈꯥꯎꯕ ꯅꯨꯡꯗꯥꯡ ꯊꯦꯡꯉꯐꯥꯎꯁꯦ꯫ ꯑꯌꯨꯛ ꯅꯨꯡꯊꯤꯟ ꯊꯕꯛ ꯆꯠꯅꯔꯨꯔꯒꯅꯦ, ꯅꯨꯄꯤ ꯅꯨꯄꯥ ꯄꯨꯟꯁꯤꯜꯂꯒꯅꯦ, ꯅꯨꯄꯤꯁꯨ ꯌꯨ ꯊꯛꯄ ꯌꯥꯝ ꯌꯥꯎꯔꯦ ꯍꯥꯏꯌꯦꯕ꯫ ꯃꯧ ꯃꯌꯥꯏ ꯆꯟꯕ ꯀꯩꯀꯩꯁꯦ, ꯑꯗꯨꯒ ꯑꯗꯨꯝ ꯂꯒꯥꯎꯁꯦ ꯊꯥꯅꯗꯣꯏꯕ, ꯅꯨꯄꯤ ꯅꯨꯄꯥ ꯌꯣꯝꯁꯤꯟꯅꯔꯒ ꯑꯍꯤꯡꯐꯥꯎꯁꯦ꯫ ꯑꯗꯨꯅ ꯂꯣꯟ ꯂꯣꯟꯅ ꯅꯨꯄꯥ ꯀꯣꯏꯅꯕ ꯐꯥꯎꯗ ꯃꯆꯤꯗꯩ ꯃꯔꯨꯝꯗꯩ ꯐꯥꯕ ꯐꯥꯎ ꯌꯥꯝ ꯌꯥꯎꯅꯕ꯫ ꯑꯗ ꯍꯥꯏꯔꯤꯕ ꯃꯧ ꯃꯆꯦ ꯑꯁꯤ ꯑꯣꯏꯔꯕ꯫ ꯑꯌꯨꯛ ꯅꯨꯡꯊꯤꯟꯗꯤ ꯑꯗꯨꯝ ꯃꯥꯏ ꯂꯧ ꯀꯨꯝꯕ ꯑꯗꯨ ꯇꯧꯕ ꯑꯗꯨꯝ ꯊꯕꯛꯁꯦ ꯆꯠꯄꯀꯣ꯫ ꯑꯗꯨꯒ ꯅꯨꯡꯗꯥꯡ ꯍꯥꯏꯕ ꯖꯥꯠꯁꯤꯗꯤ ꯂꯒꯥꯎꯁꯦ ꯁꯨꯃꯥꯏꯅ ꯆꯠꯂꯒ ꯄꯨꯡ 1, 2ꯗꯒ ꯍꯜꯂꯛꯄ꯫ ꯃꯅꯦꯝꯕꯣꯛꯅꯁꯨ ꯀꯔꯤꯝ ꯍꯥꯏꯗꯕꯀꯣ, ꯑꯗꯣ ꯃꯥꯏ ꯅꯨꯄꯥꯅꯁꯨ ꯀꯔꯤꯝ ꯍꯥꯏꯗꯕ, ꯃꯇꯩꯁꯤꯅꯁꯨ꯫ ꯑꯗꯣ ꯃꯇꯩꯁꯤꯅꯅꯦ, ꯃꯄꯥꯡꯒꯜꯁꯦ ꯌꯥꯎꯗꯕ, ꯅꯨꯄꯥ ꯑꯃ ꯑꯣꯏꯕꯒꯤ ꯊꯕꯛꯁꯦ ꯁꯨꯅꯤꯡꯗꯕ꯫ ꯑꯗꯨꯅ ꯅꯨꯄꯤꯁꯤꯅ ꯂꯣꯏ ꯄꯨꯁꯜꯂꯛꯑꯒꯅꯦ, ꯃꯥꯅ ꯊꯣꯡꯉꯒ ꯀꯣꯜ ꯂꯤꯛ ꯐꯦꯡꯉꯒ ꯏꯃꯨꯡ ꯍꯣꯠꯅ ꯂꯩꯕ, ꯅꯨꯄꯤꯁꯤꯅ ꯑꯣꯏꯅ ꯃꯄꯥꯟ ꯊꯣꯛ ꯍꯣꯠꯅꯕ꯫ ꯑꯗꯩ ꯃꯣꯏꯅ ꯃꯌꯥꯝꯅ ꯃꯧ ꯃꯆꯦꯁꯦ ꯉꯥꯡꯉꯦ, "ꯅꯪ ꯅꯨꯄꯥ ꯁꯨꯍꯜꯂꯨ, ꯅꯪꯅ ꯑꯗꯨꯃꯥꯏꯅ ꯇꯧ ꯂꯩꯔꯒ ꯅꯨꯄꯥꯁꯤꯅ ꯁꯨꯃꯥꯏꯅ ꯇꯧ ꯂꯩꯔꯦ, ꯅꯪ ꯉꯝꯃꯛꯑꯣꯏ, ꯅꯪꯅ ꯍꯌꯦꯡꯋꯥꯏ ꯄꯟꯖꯥꯎ ꯁꯨꯔꯛꯄ ꯅꯪ ꯀꯩꯁꯨ ꯑꯣꯏꯔꯣꯏ"꯫ ꯅꯣꯡ ꯅꯤꯅꯤꯗꯤ ꯑꯃꯨꯛ, "ꯅꯪ ꯆꯠꯂꯣ ꯅꯨꯄꯥ" ꯑꯅ ꯆꯠꯍꯜꯂꯝꯒꯅꯦꯌꯦ꯫ ꯑꯗꯩ ꯑꯗꯨꯝ ꯎꯄꯥꯏ ꯂꯩꯇꯕ, ꯃꯥꯅ ꯑꯗꯨꯝ ꯍꯦꯛꯇ ꯑꯗꯨꯃꯥꯏꯅ ꯆꯠꯈ꯭ꯔꯒ ꯅꯨꯄꯥꯁꯤꯅ ꯑꯗꯨꯝ ꯍꯣꯠꯅꯍꯧꯕꯗ꯫ ꯃꯣꯏꯁꯦ ꯃꯆꯥꯁꯨ ꯑꯍꯨꯝ ꯑꯣꯏꯕꯖꯥꯠꯅꯦꯕꯀꯣ꯫ ꯑꯗ ꯀꯃꯥꯏꯅ ꯇꯧꯒꯦꯗ, ꯑꯩꯈꯣꯏꯒꯤ ꯃꯧꯁꯤꯅ ꯃꯥꯒꯤ ꯀꯥꯁꯤꯗ ꯁꯨꯝ ꯗꯨꯀꯥꯟ ꯆꯠꯂꯨꯕꯩ ꯍꯜꯂꯛꯄ, ꯄꯩꯁꯥ ꯃꯄꯨꯝ ꯅꯠꯇꯕ, ꯉꯥꯏꯍꯥꯛꯀꯤ ꯍꯦꯛ ꯊꯝꯖꯤꯟꯕ ꯐꯔꯛ ꯇꯥꯏ, ꯃꯣꯟ ꯃꯈꯥꯗ ꯍꯦꯛ ꯅꯝꯁꯤꯟꯕ ꯁꯨꯝ ꯇꯧꯅꯗ꯭ꯔꯥ? ꯍꯣꯏ, ꯍꯣꯏ꯫ ꯁꯨꯝ 100ꯁꯦ ꯁꯨꯝ ꯃꯥꯡꯉꯦ ꯍꯥꯏꯕꯁꯨ ꯉꯝꯗꯕ꯫ ꯑꯉꯥꯡ ꯃꯧ ꯃꯆꯦꯒꯤ ꯃꯆꯥꯈꯩꯗꯨꯁꯨ ꯃꯅꯦꯝꯕꯣꯛꯇꯤ ꯅꯣꯡꯉꯥꯟꯕꯒ ꯆꯠꯈ꯭ꯔꯕꯅꯤꯅ ꯃꯥꯒ ꯑꯗꯨꯝ ꯆꯥꯃꯤꯟ ꯊꯛꯃꯤꯟꯅꯕꯁꯨ ꯑꯗꯨꯝ ꯇꯧꯕ꯫ ꯑꯗꯨꯒꯤ ꯑꯗ ꯃꯣꯏꯁꯨ ꯑꯗꯨꯝ ꯆꯪꯉꯝꯕ, ꯑꯗ ꯑꯉꯥꯡꯈꯩꯁꯤꯗ ꯀꯃꯥꯏꯅ ꯍꯥꯏꯔꯨꯗꯣꯏꯅꯣ, ꯃꯥꯁꯨ ꯍꯥꯏꯐꯝ ꯇꯧꯐꯝꯁꯨ ꯍꯦꯛ ꯈꯪꯗꯕ꯫ ꯁꯨꯝ ꯅꯨꯡꯉꯥꯏꯇꯕ ꯑꯗꯨꯒꯨꯝꯕꯁꯦ꯫ ꯑꯗ ꯃꯥꯏ ꯅꯨꯄꯥꯗ ꯍꯥꯏꯔꯁꯨ, "ꯑꯦ, ꯆꯦꯛꯁꯜꯂꯣ, ꯅꯪ ꯄꯩꯁꯥ ꯊꯝꯐꯝ ꯈꯣꯠꯐꯝ ꯄꯣꯠ ꯆꯩ ꯆꯦꯛꯁꯜꯂꯣ"꯫ ꯑꯗꯣ ꯑꯅ, ꯑꯁ, ꯑꯗꯣ ꯑꯉꯥꯡꯈꯩꯁꯦ ꯁꯨꯝ ꯂꯝꯗꯟꯅꯅꯤ꯫ ꯑꯗꯣ ꯃꯥꯅꯗꯤ ꯑꯉꯥꯡꯈꯩꯅꯦꯅ ꯈꯟꯕꯀꯣ, ꯑꯉꯥꯡꯅꯅꯦꯅ꯫ ꯑꯗꯣ ꯂꯝꯗꯟꯅꯅꯤ ꯍꯌꯦꯡꯋꯥꯏꯐꯥꯎ ꯁꯨꯝ ꯁꯤꯗꯤ꯫ ꯑꯗꯣ ꯃꯣꯏꯅ, "ꯑꯦ, ꯑꯆꯥꯄꯣꯠ ꯆꯥꯒꯦ, ꯆꯥꯒꯦ, ꯏꯆꯥ ꯂꯨꯄꯥ 10ꯗ ꯄꯤꯌꯨ, 20ꯗ ꯄꯤꯌꯨ" ꯍꯥꯏꯔꯒ, ꯑꯗꯨꯅ ꯍꯥꯏꯔꯨꯔꯁꯨ ꯅꯨꯡꯉꯥꯏꯔꯣꯏ꯫ ꯅꯪ ꯍꯟꯗꯛ ꯂꯥꯛꯄꯗ ꯑꯉꯥꯡꯈꯩꯗ ꯅꯗꯣꯝꯆꯥꯒꯤ ꯄꯩꯁꯥ ꯃꯥꯡꯉꯦ, ꯑꯗꯨꯅ ꯑꯉꯥꯡꯈꯩ ꯅꯣꯏ ꯍꯨꯔꯥꯟꯕꯗꯤ ꯍꯨꯔꯥꯟꯒꯅꯨ, ꯂꯝꯗꯟꯅꯅꯦꯅ ꯍꯥꯏꯌꯨ ꯍꯥꯏꯔꯁꯨ, ꯑꯁ, ꯀꯃꯥꯏꯅ ꯍꯥꯏꯔꯨꯗꯣꯏꯅꯣ ꯑꯗꯨꯗꯣ ꯍꯥꯏꯕ꯫ ꯑꯗ ꯅꯣꯡꯃꯗꯤꯅꯦ, ꯃꯥꯅ ꯀꯩꯅꯣ ꯇꯧꯔꯤꯉꯩꯗ ꯃꯅꯤꯡꯗ ꯊꯣꯛꯎꯔꯒ ꯆꯪꯉꯛꯄꯗꯅꯦ, ꯃꯣꯏꯒꯤ ꯃꯇꯩ ꯍꯣꯏꯒꯤꯅ ꯁꯣꯝꯗ ꯇꯞꯊꯣꯛꯑꯒ ꯂꯩꯈꯤꯕ꯫ ꯑꯗ ꯃꯣꯏꯒꯤꯅ ꯃꯥꯏ ꯀꯥ ꯍꯦꯛ ꯃꯥꯡꯒꯣꯜ ꯂꯩꯔꯦ, ꯆꯪꯉꯛꯄꯒ ꯌꯨꯝꯌꯥꯏ ꯀꯥ, ꯂꯥꯏꯅꯤꯡꯊꯧ ꯀꯥꯁꯦ ꯂꯩꯔ ꯃꯅꯦꯝ ꯇꯨꯝꯃꯤꯅꯤꯗꯅ꯫ ꯑꯗꯨꯏ ꯃꯊꯪꯗ ꯃꯥꯏ ꯀꯥꯁꯦ ꯂꯩꯕ꯫ ꯀꯥꯁꯦ ꯁꯨꯃꯥꯏꯅ ꯈꯥꯖꯤꯟꯈ꯭ꯔ ꯊꯝꯃꯒ ꯆꯥꯛꯁꯪ ꯂꯩꯕ꯫ ꯑꯗꯨꯒ ꯃꯇꯩ ꯃꯆꯦ ꯍꯣꯏꯁꯤꯅ ꯑꯃꯨꯛ ꯁꯥꯏꯠꯇ ꯇꯞꯊꯔ ꯂꯩꯕ ꯃꯣꯏꯒꯤ ꯀꯥꯁꯤꯅꯗ꯫ ꯃꯅꯤꯡꯂꯣꯝꯗꯩ ꯆꯪꯉꯛꯄ, ꯃꯣꯏꯒꯤ ꯆꯪꯉꯛꯄꯁꯦꯀꯣ, ꯆꯥꯛꯁꯪ ꯆꯪꯉꯛꯄꯁꯦ, ꯃꯇꯩ ꯑꯣꯏ ꯃꯆꯦ ꯑꯣꯏꯅ ꯃꯃꯥꯡꯗꯩ ꯆꯪꯉꯛꯄꯁꯨ ꯌꯥꯏ, ꯃꯅꯤꯡꯗꯩ ꯆꯪꯉꯛꯄꯁꯨ ꯌꯥꯕ꯫ ꯑꯗꯨꯒ ꯅꯣꯡꯃꯗꯤ ꯃꯥꯅ ꯇꯣꯏꯂꯦꯠꯇ ꯆꯪꯉꯨꯔꯒ ꯆꯪꯉꯛꯄꯁꯤꯗꯅꯦ, ꯃꯥꯁꯦ ꯈꯪꯄ꯭ꯔꯦꯛ ꯀꯥꯁꯤꯗꯅꯦ, ꯃꯇꯩꯁꯤꯅ ꯍꯦꯛꯇ ꯄꯩꯁꯥꯁꯦ ꯍꯨꯔꯥꯜꯂꯒ, ꯑꯩꯈꯣꯏꯒꯤ ꯍꯨꯔꯥꯟꯕꯩ ꯃꯑꯣꯡ ꯑꯃ, ꯇꯞꯅꯒ ꯁꯨꯃꯥꯏꯅ ꯆꯪꯉꯒ, ꯃꯃꯤꯠꯀꯁꯦ ꯁꯨꯃꯥꯏꯅꯒ ꯌꯦꯡꯉꯒ ꯑꯃ ꯇꯞꯅ ꯇꯧꯕ ꯃꯑꯣꯡꯗꯣ, ꯑꯗꯨꯒ ꯃꯣꯟ ꯃꯈꯥ ꯁꯨꯃꯥꯏꯅꯒ ꯇꯞꯅꯒ ꯃꯤꯒ ꯌꯦꯡꯉ ꯍꯨꯝꯕꯗꯣ, ꯑꯗꯨꯏ ꯃꯑꯣꯡꯁꯦ ꯗꯥꯏꯔꯦꯛ ꯑꯦꯛꯇꯤꯡꯗꯨꯗ ꯃꯥꯅ ꯎꯔꯨꯔꯕ꯫ ꯃꯥꯁꯦ ꯍꯦꯛꯇ ꯈꯪ ꯑꯗꯩꯗꯤ ꯍꯥꯏꯐꯝꯁꯨ ꯈꯪꯗ, ꯇꯧꯐꯝꯁꯨ ꯈꯪꯗ, ꯃꯥꯁꯦ ꯑꯗꯨꯝ ꯀꯩꯅꯣꯝ ꯇꯧꯈ꯭ꯔꯕ꯫ ꯑꯗꯩꯗꯤ ꯃꯇꯩꯁꯦ, ꯃꯥꯁꯦ ꯂꯥꯎꯕꯁꯨ ꯉꯝꯗꯀꯣ꯫ ꯑꯗꯩ ꯃꯇꯩꯁꯤꯅ ꯄꯩꯁꯥꯁꯦ ꯂꯩꯇꯦꯅ ꯍꯥꯏꯐꯦꯠ ꯍꯥꯏꯐꯦꯠ ꯍꯨꯝꯃꯝꯃꯒ ꯐꯠ ꯂꯩꯊꯣꯔꯛꯄꯁꯦ ꯃꯅꯥꯎꯄꯤꯁꯦ ꯎꯔꯦꯗꯅ꯫ ꯃꯇꯩꯁꯦ ꯆꯞ ꯂꯦꯞꯄ ꯂꯩꯅꯤꯀꯣ꯫ ꯃꯇꯩꯗꯨꯅ ꯊꯣꯛꯀꯗꯕ ꯊꯣꯡꯗꯨꯗꯤ ꯃꯥ ꯂꯦꯞꯁꯜꯂ ꯂꯩꯔꯦꯗꯅꯀꯣ꯫ ꯃꯇꯩꯅꯤꯅ ꯀꯩꯅꯣꯕ ꯍꯥꯏꯔꯨꯗꯣꯏꯗꯣ? ꯑꯗꯨꯗ ꯃꯥꯁꯤꯅ ꯁꯥꯏꯠꯇ ꯊꯩꯗꯣꯛꯑ ꯂꯩꯔꯦ, ꯃꯇꯩꯁꯦ ꯆꯠꯈ꯭ꯔꯦꯌꯦꯀꯣ꯫ ꯃꯥꯗꯤ ꯑꯗꯨꯒꯤ ꯗ꯭ꯔꯤꯁ꯭ꯌꯗꯣ ꯑꯗꯨꯝ ꯎꯔ ꯂꯩꯔꯕ ꯃꯃꯤꯠꯇ꯫ ꯑꯗꯒꯤ ꯃꯥꯅ ꯍꯥꯏꯁꯦ, ꯉꯁꯥꯏ ꯐꯤꯕꯝꯗꯨ ꯎꯔꯨꯔꯕꯅꯤꯅ, ꯍꯥꯏꯕꯗꯤ ꯍꯨꯔꯥꯟꯕꯒ ꯄꯨꯀꯥꯎ ꯀꯥꯎꯈ꯭ꯔꯒ ꯉꯁꯥꯏꯒꯤ ꯗ꯭ꯔꯤꯁ꯭ꯌꯗꯨꯃ ꯎꯕꯗ ꯄꯨꯡꯉꯛ ꯉꯛꯑꯒ ꯍꯥꯏꯐꯝ ꯇꯧꯐꯝ ꯈꯪꯗꯕꯗꯣ, ꯀꯔꯤ ꯍꯥꯏꯗꯣꯏꯅꯣꯁꯨ ꯈꯪꯗꯕ, ꯀꯔꯤ ꯆꯩꯒꯗꯣꯏꯔꯥ, ꯉꯥꯡꯒꯗꯣꯏꯔꯥ, ꯀꯔꯤ ꯍꯥꯏꯗꯣꯏꯅꯣ, ꯋꯥꯐꯝ ꯑꯝꯇ ꯐꯣꯡꯗꯣꯛꯐꯝ ꯈꯪꯗꯕꯗꯣ꯫ ꯃꯥꯗꯤ ꯃꯄꯨꯟꯁꯤꯗꯅꯦ, ꯃꯤꯅ ꯑꯗꯨꯃꯥꯏꯅ ꯄꯣꯠ ꯆꯩ ꯍꯨꯔꯥꯟꯕꯁꯦ ꯃꯥ ꯎꯗ꯭ꯔꯤ ꯍꯥꯏꯕ ꯑꯝꯇ꯫ ꯍꯥꯏꯗꯤ ꯑꯩꯈꯣꯏ ꯁꯤꯅꯦꯃꯥꯗꯒꯗꯤ ꯌꯥꯝ ꯌꯥꯎꯋꯤꯗꯅꯀꯣ꯫ ꯑꯗꯩꯗꯤ ꯃꯥꯁꯤꯅ ꯃꯊꯪ ꯑꯃꯨꯛ ꯆꯥꯛꯁꯪꯁꯤꯗꯅꯦꯀꯣ, ꯑꯩꯈꯣꯏꯒꯤ ꯑꯂꯨ ꯍꯩꯔꯨꯒꯨꯝꯕꯁꯦ ꯁꯨꯝ ꯂꯩꯔꯝꯗꯕ꯫ ꯀꯩꯅꯣꯅꯦ, ꯑꯂꯨꯁꯦ, ꯉꯥꯏꯈꯣ꯫ ꯑꯗꯩ ꯃꯥꯅ ꯆꯥꯛꯁꯪꯁꯤꯗꯅꯦ, ꯄꯣꯠ ꯆꯩꯁꯦ ꯍꯦꯛ ꯊꯨꯅ ꯂꯣꯏꯗ ꯀꯩꯅꯣꯅꯦ, ꯑꯩꯈꯣꯏꯒꯤ ꯊꯥꯎꯁꯤꯕꯣ, ꯑꯗꯩ ꯑꯂꯨꯁꯤꯕꯨ ꯌꯥꯝ ꯊꯨꯅ ꯂꯣꯏꯗ ꯑꯩꯕꯣ꯫ ꯉꯍꯥꯟꯗ ꯂꯩꯈꯤꯗ ꯉꯥꯏꯗꯨꯕꯨ ꯏꯆꯥꯁꯨ ꯆꯥꯟꯅꯈꯤꯗ꯭ꯔꯤꯒꯗꯤ ꯈꯟꯕ ꯃꯥꯗꯤ ꯁꯨꯝ ꯚꯥꯞꯁꯦ ꯑꯣꯏꯗꯕ꯫ ꯑꯗꯩ ꯅꯣꯡꯃꯁꯨ ꯃꯥꯅ ꯑꯩꯈꯣꯏꯒꯤ ꯅꯨꯡꯊꯤꯟꯁꯦ ꯇꯨꯝꯕ ꯍꯧꯒꯠꯂꯛꯑꯒ ꯃꯥꯅ ꯊꯣꯛꯂꯛꯄꯁꯤꯗꯅꯦ, ꯃꯇꯩꯁꯤꯅ ꯍꯦꯛꯇ ꯑꯂꯨꯁꯦ ꯍꯦꯛꯇ ꯍꯨꯔꯥꯜꯂꯝꯕꯅꯦꯀꯣ꯫ ꯌꯥꯝ ꯇꯞꯅꯒ ꯆꯦꯔꯪꯁꯦ ꯍꯥꯡꯗꯣꯛꯑꯒ ꯃꯤꯒꯁꯦ ꯁꯨꯃꯥꯏꯅ ꯌꯦꯡꯉꯒ ꯇꯞꯅꯒ ꯃꯥꯔ ꯃꯥꯔꯒ ꯁꯨꯝ ꯌꯦꯞꯁꯟꯈꯤꯕꯅꯦꯌꯦꯀꯣ꯫ ꯍꯣꯏ꯫ ꯑꯗꯩ ꯃꯥꯁꯦ ꯑꯗꯨꯁꯨ ꯈꯪꯄ꯭ꯔꯦꯛ ꯈꯪꯉꯕ ꯃꯥꯁꯦ꯫ ꯑꯗꯨꯁꯨ ꯑꯗꯨꯝ ꯎꯄꯥꯏ ꯂꯩꯇꯦ, ꯃꯇꯩꯁꯤꯅ ꯑꯣꯟꯊꯣꯔꯛꯄꯗꯗꯤ ꯃꯅꯥꯎꯄꯤꯁꯦ ꯑꯗꯨꯝ ꯎꯕ꯫ ꯑꯗꯨꯃꯥꯏꯅ ꯍꯧꯖ ꯍꯧꯖ ꯏꯃꯨꯡꯁꯤꯗꯒꯤ ꯊꯥꯎꯒꯁꯦ ꯁꯨꯃꯥꯏꯅ ꯇꯞꯅ ꯊꯥꯎ ꯂꯤꯛꯂꯤ ꯑꯣꯏꯅ ꯂꯧꯗꯕ꯫ ꯃꯥ ꯍꯥꯏꯅ, "ꯑꯦ ꯏꯕꯦꯝꯃ, ꯊꯥꯎꯁꯦ ꯈꯔ ꯂꯧꯒꯦꯍꯦ, ꯂꯩꯔꯝꯗ꯭ꯔꯦ, ꯑꯗꯩ ꯑꯂꯨꯁꯦ ꯂꯩꯔꯝꯗ꯭ꯔꯦꯍꯦ, ꯑꯃꯠꯇ ꯂꯧꯒꯦ" ꯍꯥꯏꯔꯒ ꯂꯧꯍꯟꯅꯤꯡꯕ꯫ ꯑꯗꯨ ꯁꯨꯡꯅꯠ ꯅꯠꯇꯕ꯫ ꯃꯥꯅ ꯇꯨꯝꯃꯤꯉꯩꯒꯨꯝꯕ, ꯑꯗꯩ ꯃꯥꯅ ꯏꯔꯨꯖꯈ꯭ꯔꯤꯉꯩ, ꯁꯨꯃꯥꯡ ꯀꯩꯀꯩ ꯇꯩꯔꯤꯉꯩ ꯂꯩꯗꯅ, ꯃꯥꯅꯗꯤ ꯊꯕꯛꯇꯣ ꯂꯣꯏꯔ ꯐꯠ ꯍꯦꯛ ꯆꯪꯉꯛꯄ꯫ ꯃꯇꯩꯗꯨꯅꯗꯤ ꯆꯪꯉꯛꯈꯤꯔꯣꯏꯗꯣꯏꯕꯩ ꯅꯤꯡꯕ꯫ ꯊꯥꯎ ꯑꯃꯗꯩ ꯊꯥꯎ ꯑꯃ ꯂꯤꯛꯂꯤꯗꯩ ꯍꯩꯕ ꯍꯥꯏꯁꯦ ꯁꯨꯃꯥꯏꯅ ꯇꯞꯅ ꯍꯩꯗꯣꯏ ꯅꯠꯇ꯭ꯔꯥ? ꯍꯣꯏ꯫ ꯑꯗꯨꯃꯥꯏꯒ ꯍꯩꯗ ꯂꯩꯔꯝꯕ꯫ ꯑꯗꯩ ꯁꯨꯝ ꯇꯣꯏ ꯇꯣꯏ ꯎꯁꯜꯂꯛꯑꯦꯕ ꯃꯥꯁꯦ꯫ ꯑꯗꯩꯗ ꯃꯥꯏ ꯅꯨꯄꯥꯁꯤꯗ ꯍꯥꯏꯔꯦꯕ, "ꯑꯁ, ꯑꯩ ꯌꯥꯝ ꯍꯩꯅꯗꯦ, ꯁꯨꯃꯥꯏ ꯁꯨꯃꯥꯏꯅ ꯇꯧꯏ, ꯌꯥꯝ ꯍꯩꯅꯗꯦ" ꯍꯥꯏꯔ ꯈꯣꯠꯂꯒ ꯑꯗꯨꯝ ꯂꯧꯕ ꯌꯥꯏꯌꯦꯅ꯫ "ꯑꯦ, ꯏꯃꯥꯒꯤ ꯃꯔꯟꯅꯤ, ꯏꯃꯥꯅ ꯁꯨꯔ ꯅꯣꯝꯃꯒ", ꯃꯃꯥꯅ ꯑꯌꯥꯝꯕ ꯇꯥꯜꯂꯒ ꯆꯥꯛꯁꯪꯁꯤꯗꯤ ꯂꯣꯏ ꯄꯨꯕꯅꯦꯕ, ꯂꯣꯏ ꯂꯩꯔꯛꯄꯅꯦꯕ꯫ ꯍꯣꯏ, ꯍꯣꯏ꯫ ꯑꯗꯨꯅ "ꯏꯃꯥꯒꯤ ꯃꯔꯟꯅꯤꯅ ꯑꯗꯨꯝ ꯆꯥꯖꯔꯤꯅꯦ, ꯅꯪ ꯑꯗꯨ ꯈꯜꯂꯨꯔꯅꯨ" ꯍꯥꯏꯌꯦꯕ ꯃꯥꯏ ꯅꯨꯄꯥꯅ꯫ "ꯑꯦ, ꯂꯧ ꯀꯩꯁꯨ ꯀꯥꯏꯗꯦ, ꯑꯩ ꯄꯤꯖꯅꯤꯡꯗꯕ ꯅꯠꯇꯦ, ꯑꯗꯨꯕꯨ ꯍꯨꯔꯥꯟ ꯂꯣꯟꯆꯠꯁꯤꯗꯤ ꯑꯩ ꯄꯥꯝꯗꯦ꯫ ꯑꯗꯩ ꯐꯔꯁꯨ ꯐꯠꯇ꯭ꯔꯁꯨ ꯃꯥ ꯏꯇꯩꯅꯤ, ꯑꯩꯁꯨ ꯏꯆꯥ ꯌꯥꯎꯕꯁꯨ ꯅꯠꯇ꯭ꯔꯤ, ꯏꯁꯥ ꯅꯍꯥꯅꯤ, ꯏꯊꯟꯗꯅꯤ ꯁꯤꯗ ꯂꯩꯔꯤꯁꯦ꯫ ꯅꯨꯡꯊꯤꯟ ꯆꯩꯔꯛ ꯀꯀꯩꯗ ꯃꯥꯅ ꯁꯨꯃꯥꯏ ꯁꯨꯝ ꯏꯃꯨꯡꯁꯦ ꯀꯅꯥꯝ ꯂꯩꯕ ꯅꯠꯇꯦ, ꯃꯥꯒ ꯑꯩꯒꯗꯩ ꯍꯦꯟꯅ꯫ ꯏꯆꯦ ꯍꯣꯏꯁꯨ ꯊꯕꯛ ꯆꯠꯊꯣꯛꯅꯈꯤ, ꯑꯉꯥꯡꯈꯩꯁꯨ ꯁ꯭ꯀꯨꯜ ꯆꯠꯈꯤ, ꯏꯃꯥꯁꯨ ꯆꯠꯊꯣꯛꯈꯤ꯫ ꯑꯗꯨꯅ ꯃꯥꯅ ꯁꯨꯃꯥꯏ ꯁꯨꯝ ꯇꯧꯕꯁꯤꯗꯤ ꯑꯩ ꯄꯥꯈꯠꯂꯦ, ꯀꯥꯗꯐꯥꯎ ꯆꯪꯉꯒ ꯀꯩꯅꯣ ꯇꯧꯕ, ꯄꯩꯁꯥ ꯊꯤꯕ ꯈꯣꯠꯄꯁꯦ ꯑꯩ ꯄꯥꯈꯠꯂꯦ꯫ ꯑꯩꯅꯒ ꯇꯨꯝꯃꯤ ꯍꯤꯞꯄꯤꯉꯩꯗꯒ ꯆꯪꯉꯛꯑꯗꯤ ꯑꯩ ꯀꯃꯥꯏꯅ ꯇꯧꯅꯤ? ꯑꯗꯨꯅ ꯑꯔꯥꯟꯕ ꯑꯩ ꯈꯜꯂꯛꯇꯕ ꯅꯠꯇꯦ, ꯄꯣꯠ ꯆꯩ ꯍꯨꯔꯥꯟꯕꯗꯤ ꯑꯔꯥꯏꯕꯅꯤ꯫ ꯑꯩ ꯁꯤꯁꯦ ꯌꯥꯝ ꯍꯩꯅꯗꯦꯅ꯫ ꯑꯗꯩ ꯊꯣꯡꯁꯦ ꯑꯩ ꯇꯨꯝꯃꯗꯤ ꯂꯣꯟꯒꯦ, ꯃꯅꯤꯡꯒ ꯃꯃꯥꯡꯒ ꯍꯥꯏꯕꯁꯦ, 'ꯑꯦ, ꯑꯗꯨꯗꯤ ꯃꯕꯨꯛ ꯐꯠꯇꯕ ꯇꯥꯅꯤ, ꯂꯣꯟꯒꯅꯨ' ꯍꯥꯏꯔꯦꯕ ꯃꯥꯏ ꯅꯨꯄꯥꯅ꯫ ꯑꯗꯣ ꯑꯗꯨꯝꯗꯤ ꯃꯥꯁꯦ ꯃꯥꯏ ꯍꯨꯔꯥꯟꯕꯒꯤ ꯃꯑꯣꯡ ꯐꯤꯕꯝꯁꯤꯗꯤ ꯑꯗꯨꯝ ꯏꯇꯣꯏ ꯇꯣꯏꯅ ꯅꯤꯅꯤ ꯃꯔꯛ ꯍꯨꯝꯅꯤ ꯃꯔꯛꯁꯤꯗꯤ ꯑꯗꯨꯝ ꯊꯦꯡꯅꯔꯕ ꯃꯥꯅ꯫ ꯍꯣꯏ꯫ ꯑꯗꯨꯁꯨꯅꯦ, ꯃꯧꯁꯤ ꯎꯈ꯭ꯔꯦꯅ ꯍꯥꯏꯔꯗꯤ, "ꯑꯦ, ꯃꯧ, ꯑꯩ ꯁꯤ ꯂꯧꯕꯅꯤꯍꯦꯁꯨ" ꯍꯥꯏꯗꯕ, ꯂꯦꯞꯁꯨ ꯂꯦꯞꯇꯕ, ꯑꯗꯨꯝꯁꯨ ꯂꯧꯕ, ꯍꯥꯏꯔꯒꯁꯨ ꯂꯧꯗꯕ꯫ ꯑꯗꯩ ꯃꯃꯥꯗ ꯃꯅꯦꯝꯕꯣꯛꯇ ꯍꯥꯏꯔꯨꯔꯒꯅ ꯅꯕꯨꯛ ꯐꯠꯇꯕ ꯍꯥꯏꯗꯣꯏꯅꯦꯕ꯫ ꯃꯥꯏꯅ ꯆꯪꯉꯛꯑꯒ ꯂꯧꯒꯦ ꯍꯥꯏꯔꯁꯨ ꯑꯗꯨꯝ ꯃꯉꯣꯟꯗ ꯍꯥꯏꯗꯦ ꯍꯥꯏꯔꯨꯔꯁꯨ ꯑꯃꯨꯛꯅ ꯌꯥꯝ ꯂꯨꯕ ꯑꯣꯏꯌꯦꯕ꯫ "ꯑꯦ, ꯉꯔꯥꯡꯈꯛ ꯂꯥꯛꯄ ꯃꯧ ꯅꯪꯒꯤ ꯑꯌꯥꯕ ꯂꯧꯔꯒ ꯄꯣꯠ ꯆꯩ ꯂꯧꯒꯗ꯭ꯔꯥ? ꯃꯧ ꯑꯗꯨ ꯂꯧꯒꯦ ꯅꯉꯣꯟꯗꯩ ꯅꯤꯒꯗ꯭ꯔꯥ?" ꯍꯥꯏꯔꯛꯇꯣꯏꯅꯦꯕ꯫ ꯑꯗꯣ ꯃꯥ ꯍꯥꯏꯅ, "ꯍꯣꯏ, ꯍꯥꯏꯗ꯭ꯔꯁꯨ ꯇꯣꯛꯑꯣ꯫ ꯑꯗꯨꯝ ꯆꯪꯉꯒ ꯑꯍꯝ ꯑꯍꯥꯗꯁꯨ ꯃꯤ ꯑꯃ ꯆꯪꯉꯦ ꯍꯥꯏꯕꯗꯤ, 'ꯅꯣꯏ ꯑꯂꯨꯁꯦ ꯈꯔ ꯂꯧꯒꯦ, ꯃꯧ,'" ꯁꯨꯃꯥꯏꯅ꯫ ꯑꯗꯨꯗꯤ ꯑꯌꯥꯕ ꯂꯧꯕ ꯈꯣꯠꯄ ꯅꯠꯇꯦꯗꯅ꯫ ꯑꯗꯨꯃꯥꯏꯅ ꯃꯥꯅ ꯍꯥꯏꯅ ꯇꯧꯍꯟꯅꯤꯡꯕ꯫ ꯑꯗꯨꯅ ꯃꯥꯁꯨ ꯉꯁꯥꯏꯒꯤ ꯌꯥꯝꯅ ꯄꯥꯈꯠꯅ ꯀꯤꯅ ꯑꯩꯈꯣꯏꯒꯤ ꯇꯧꯐꯝ ꯈꯪꯗꯅ ꯍꯩꯅꯗꯅ ꯂꯩꯌꯦꯕ꯫ ꯃꯥꯏ ꯃꯥꯏ ꯏꯃꯨꯡ ꯏꯃꯨꯡꯒꯤ ꯂꯣꯟꯆꯠ ꯂꯣꯟꯆꯠꯅꯦꯕ ꯂꯩꯅꯔꯝꯃꯤꯕ ꯀꯩꯅꯣꯁꯦꯀꯣ꯫ ꯃꯥꯁꯨ ꯋꯥꯔꯤꯗꯣ ꯌꯥꯝ ꯅꯨꯡꯉꯥꯏꯇꯅ ꯂꯤꯔꯛꯑꯦꯕꯀꯣ꯫ ꯑꯗꯩꯗꯤ ꯃꯊꯪꯒꯤ ꯋꯥꯔꯤꯁꯤꯅꯅꯦ, ꯁꯨꯃꯥꯏꯅ ꯇꯧꯕꯅꯦ꯫ ꯃꯥꯁꯤ ꯃꯌꯨꯝ ꯄꯥꯜꯂꯦ ꯏꯃꯨꯡꯁꯤꯗ꯫ ꯃꯥꯁꯤ ꯃꯥꯏ ꯅꯨꯄꯥꯁꯤꯒ ꯑꯗꯨꯝ ꯅꯨꯡꯁꯤꯅꯔꯒ ꯃꯌꯨꯝ ꯄꯥꯟꯕꯅꯤ꯫ ꯑꯗꯨꯒ ꯃꯣꯏꯒꯤ ꯏꯃꯨꯡꯁꯤꯗ ꯆꯠꯂꯝꯃꯤꯕ ꯂꯣꯟꯆꯠꯁꯤꯅ ꯀꯃꯥꯏꯅ ꯇꯧꯒꯦꯗꯅꯦ, ꯃꯣꯏ ꯃꯅꯦꯝꯕꯣꯛ ꯂꯩ, ꯃꯆꯟꯅꯨꯄꯤ ꯂꯩꯁꯥꯕꯤ ꯂꯩ, ꯃꯣꯏꯁꯦ ꯗꯨꯀꯥꯟ ꯇꯧꯋꯦ꯫ ꯆꯥꯛ ꯏꯁꯤꯡ ꯆꯥꯔꯒ ꯃꯆꯟꯅꯨꯄꯤꯒ ꯃꯅꯦꯝꯕꯣꯛꯀ ꯗꯨꯀꯥꯟ ꯊꯣꯛꯈ꯭ꯔꯦ꯫ ꯑꯗꯩ ꯃꯥꯒꯤ ꯃꯇꯩꯁꯦ ꯊꯕꯛ ꯇꯧꯏ, ꯊꯕꯛ ꯄ꯭ꯔꯥꯏꯚꯦꯠꯀꯤ ꯊꯕꯛ ꯑꯃ ꯇꯧꯋꯦ꯫ ꯑꯗꯨ ꯑꯗꯨꯝ ꯃꯇꯩꯁꯤꯁꯨ ꯆꯥꯛ ꯏꯁꯤꯡ ꯆꯥꯔꯒ ꯄꯨꯡ 8, 9ꯁꯦ ꯑꯗꯨꯝ ꯊꯣꯛꯈ꯭ꯔꯦ꯫ ꯑꯗꯨꯒ ꯅꯨꯡꯊꯤꯟ ꯑꯗꯨꯝ ꯍꯜꯂꯛꯑꯦꯀꯣ꯫ ꯑꯗꯨꯒ ꯃꯀꯨꯕꯣꯛꯁꯤꯅ ꯊꯕꯛ ꯁꯨꯕ ꯆꯠꯂꯤ꯫ ꯑꯌꯨꯛ ꯉꯟꯇꯥ ꯁꯨꯕ ꯆꯠꯂꯒ ꯄꯨꯡ 11:30, 12ꯁꯤꯗ ꯍꯜꯂꯛꯄ꯫ ꯅꯨꯡꯊꯤꯟ ꯄꯨꯡ 2ꯗ ꯑꯃꯨꯛ ꯆꯠꯀꯗꯕ꯫ ꯑꯗꯩ ꯃꯥꯏ ꯅꯨꯄꯥꯁꯤꯅ ꯑꯃꯨꯛꯅꯦ, ꯑꯩꯈꯣꯏꯒꯤ ꯃꯃꯥꯍꯣꯏꯒꯤ ꯗꯨꯀꯥꯟ ꯃꯇꯦꯡ ꯄꯥꯡꯉꯨꯒꯗꯕ꯫ ꯃꯥꯁꯤꯅ ꯆꯠꯇꯣꯏꯁꯤꯅ ꯃꯃꯥꯍꯣꯏꯅ ꯑꯩꯈꯣꯏꯒꯤ ꯗꯨꯀꯥꯟꯁꯦ ꯃꯣꯏꯁꯦ ꯇꯨꯝꯐꯝ ꯈꯣꯠꯐꯝꯁꯨ ꯂꯩꯕꯖꯥꯠꯅꯦꯕ꯫ ꯑꯗꯨꯒꯤ ꯄꯨꯡ 12, 1 ꯁ꯭ꯋꯥꯏ ꯃꯃꯥꯍꯣꯏꯁꯤꯅ ꯉꯥꯏꯍꯥꯛ ꯄꯣꯊꯥꯒꯦ, ꯆꯥꯛ ꯏꯁꯤꯡ ꯆꯥꯔꯒ ꯍꯥꯏꯕ ꯃꯇꯝ 11 ꯁ꯭ꯋꯥꯏꯁꯤꯗ ꯃꯥꯏ ꯅꯨꯄꯥꯁꯤꯅ ꯑꯃꯨꯛ ꯊꯣꯛꯀꯗꯕ, ꯁꯤꯟꯕ꯫ ꯑꯗꯨꯗꯩꯗ ꯃꯀꯨꯕꯣꯛꯁꯦ ꯍꯜꯂꯛꯑꯒꯅꯦ, ꯃꯣꯏꯒꯤ ꯃꯧ ꯃꯆꯦꯒꯤ ꯀꯥꯁꯦ ꯃꯣꯏꯁꯦ ꯇꯣꯉꯥꯟ ꯆꯥꯅꯩꯕꯀꯣ꯫ ꯑꯗ ꯃꯧ ꯃꯆꯦꯒꯤ ꯀꯥꯁꯤ ꯃꯣꯏꯒꯤ ꯆꯥꯛꯁꯪꯁꯤꯒꯤꯅꯦ ꯃꯊꯪꯗ ꯑꯣꯏꯕ ꯃꯣꯏꯒꯤ ꯀꯥꯁꯦ, ꯆꯥꯛꯁꯪꯁꯦ ꯑꯅꯤ ꯁꯨꯃꯥꯏꯅ ꯈꯝꯕ꯭ꯔꯥꯡꯅꯅ ꯂꯩꯕ, ꯌꯨꯝꯗꯤ ꯄꯨꯂꯞ ꯄꯨꯟꯕ, ꯆꯪꯐꯝ ꯃꯥꯡꯒꯣꯟ ꯀꯩꯀꯩ ꯂꯣꯏ ꯄꯨꯟꯕ꯫ ꯑꯗꯨꯒ ꯍꯦꯛ ꯆꯪꯉꯛꯄꯒꯤ ꯑꯩꯈꯣꯏ ꯃꯥꯡꯒꯣꯟ ꯀꯥꯒꯤ ꯃꯃꯥꯡꯁꯤꯒ ꯃꯥꯡꯒꯣꯟ ꯇꯪꯈꯥꯏ ꯑꯃ ꯃꯌꯥꯏ ꯀꯥꯁꯤ ꯈꯥꯔꯒ ꯀꯩꯅꯣꯁꯤꯒꯤ ꯀꯥ ꯑꯣꯏꯕ, ꯃꯧ ꯃꯇꯩ ꯃꯆꯦꯁꯤꯒꯤ ꯑꯣꯏꯕ꯫ ꯑꯗꯩ ꯃꯣꯏꯒꯤꯅ ꯁꯣꯝ ꯁꯥꯏꯠꯇ ꯑꯃꯨꯛ ꯑꯣꯏꯕ, ꯑꯗꯨꯏ ꯃꯅꯤꯡꯗꯅ ꯌꯨꯝꯖꯥꯎꯁꯦ ꯑꯃꯨꯛ ꯂꯩꯔꯒ ꯃꯅꯦꯝ ꯃꯀꯨ ꯇꯨꯝꯃꯦꯗꯅ, ꯑꯗꯨꯏ ꯃꯅꯤꯡꯗꯅ ꯆꯥꯛꯁꯪ ꯑꯅꯤꯁꯦ ꯑꯃꯨꯛ ꯂꯩꯕ ꯊꯪꯅꯅꯀꯣ꯫ ꯑꯗꯨꯗꯩꯗ ꯃꯥꯁꯤꯅ ꯀꯩꯅꯣꯅꯦꯅ ꯁꯨꯝ ꯈꯟꯕ꯫ ꯃꯀꯨꯕꯣꯛꯁꯤꯅꯅꯦ ꯍꯜꯂꯛꯑꯒꯅꯦ ꯑꯩꯈꯣꯏꯒꯤ ꯆꯥꯛ ꯏꯁꯤꯡꯁꯦ ꯆꯥꯔꯒꯅꯦ ꯃꯧꯗꯨꯒꯤ ꯆꯥꯛꯁꯪꯗ ꯑꯗꯨꯝ ꯆꯪꯈꯤꯕ꯫ ꯃꯣꯏ ꯆꯥꯛꯁꯪꯗꯣ ꯇꯤꯚꯤ ꯊꯝꯃꯦꯕ꯫ ꯑꯗꯨꯒꯅꯦ ꯊꯣꯡꯁꯨ ꯂꯣꯟꯁꯤꯟꯕ ꯅꯨꯡꯊꯤꯟꯁꯤꯗ꯫ ꯀꯔꯤꯅꯣꯅꯦ ꯇꯧꯔꯤꯁꯤꯕꯣꯅ ꯃꯣꯏ ꯁꯨꯝ ꯁꯤꯕꯨ ꯃꯣꯏꯁꯤꯕꯨ ꯆꯠꯅꯕꯤ ꯑꯣꯏꯖꯥꯠꯂꯥ ꯃꯥꯁꯨ ꯁꯨꯝ ꯈꯜꯂꯦꯀꯣ꯫ ꯑꯗꯩ ꯑꯃꯨꯛꯁꯨꯅꯦ, ꯃꯀꯨꯕꯣꯛꯁꯤꯗ ꯅꯠꯇꯕ, ꯃꯥꯏ ꯅꯨꯄꯥꯁꯤꯁꯨꯅꯦ, ꯑꯩꯈꯣꯏꯒꯤ ꯃꯇꯩꯁꯤꯗꯤ ꯃꯥꯏ ꯆꯥꯛ ꯏꯁꯤꯡ ꯆꯥꯔꯒ ꯊꯕꯛ ꯆꯠꯂꯨꯕꯩ ꯋꯥꯔꯦ, ꯇꯨꯝꯈ꯭ꯔꯦꯗꯅ꯫ ꯃꯥꯏ ꯅꯨꯄꯥꯁꯤꯁꯨ ꯑꯗꯨꯝ ꯄꯨꯡ 11:30, 12ꯁꯦ ꯆꯪꯉꯛꯄ꯫ ꯑꯗꯩ ꯃꯥꯅ ꯀꯣꯏꯊꯤ ꯊꯤꯕꯗ ꯇꯤꯚꯤ ꯌꯦꯡꯉꯤ ꯍꯦꯛꯇ ꯍꯥꯏꯕ꯫ ꯑꯉꯥꯡ ꯍꯧꯖꯤꯛꯀꯤ ꯃꯧ ꯃꯆꯦꯁꯤꯒꯤ ꯃꯆꯥ ꯑꯅꯤ ꯑꯃꯁꯨ ꯂꯩꯌꯦꯕ꯫ ꯃꯣꯏꯁꯨ ꯂꯣꯏ ꯇꯨꯝꯅꯈ꯭ꯔꯦꯕꯀꯣ꯫ ꯀꯩꯅꯣꯅꯦ, ꯇꯤꯚꯤ ꯌꯦꯡꯉꯤꯃꯦ ꯍꯥꯏꯁꯨ ꯃꯥ ꯍꯥꯏꯅ ꯊꯣꯡ ꯅꯨꯡ ꯍꯥꯡꯉꯒ ꯑꯉꯥꯡꯈꯩꯁꯨ ꯑꯣꯏꯔꯁꯨ ꯌꯦꯡꯉꯣ ꯁꯤꯅꯦꯕ꯫ ꯑꯗꯩ ꯃꯣꯏ ꯃꯇꯩ, ꯃꯥꯅ ꯃꯥꯏ ꯇꯨꯝꯐꯝ ꯊꯣꯛꯄ, ꯃꯥꯏ ꯅꯨꯄꯥꯁꯨ ꯇꯨꯝꯈ꯭ꯔꯕꯅꯤ ꯃꯣꯏ ꯀꯥꯗ ꯇꯨꯝꯃꯒ꯫ ꯀꯩꯅꯣ, ꯇꯤꯚꯤꯗꯨꯅ ꯃꯀꯨꯕꯣꯛꯅ ꯌꯦꯡꯅꯤꯡꯉꯁꯨ ꯌꯦꯡꯕ, ꯃꯥꯏ ꯅꯨꯄꯥꯅ ꯌꯦꯡꯅꯤꯡꯉꯁꯨ ꯌꯦꯡꯕ ꯇꯧ ꯍꯥꯏꯕ ꯃꯥ ꯍꯥꯏꯅ꯫ ꯍꯣꯏ, ꯍꯣꯏ꯫ ꯑꯗꯨ ꯅꯠꯇꯕ, ꯃꯥꯏ ꯅꯨꯄꯥꯁꯤꯒ ꯑꯃꯨꯛ ꯇꯤꯚꯤ ꯌꯦꯡꯃꯤꯟꯅꯈ꯭ꯔꯒꯅꯅꯦ, ꯊꯣꯡꯁꯦ ꯅꯨꯡꯗꯥꯡꯁꯤꯗꯁꯨ ꯂꯣꯟꯁꯤꯜꯂꯒꯀꯣ, ꯑꯗꯨꯒ ꯃꯀꯨꯕꯣꯛꯅ ꯑꯃꯨꯛ ꯌꯦꯡꯗꯕ, ꯃꯥꯏ ꯅꯨꯄꯥꯁꯤꯒ ꯇꯤꯚꯤ ꯌꯦꯡꯈ꯭ꯔꯒꯅ ꯑꯃꯨꯛ ꯃꯇꯩꯃꯁꯤꯒ ꯑꯗꯨꯝ ꯌꯦꯡꯕ꯫ ꯑꯗꯩ ꯈꯠꯅꯔꯦꯕ ꯃꯕꯥꯅꯤꯁꯦ, "ꯅꯣꯏꯒꯤ ꯇꯤꯚꯤꯁꯦ ꯑꯩꯒꯤꯁꯨ ꯇꯤꯚꯤ ꯍꯥꯞꯄꯛꯏ, ꯁꯤꯗ ꯌꯦꯡꯅꯤꯡꯗꯗꯅ ꯅꯪꯅ ꯑꯁꯣꯝꯗ ꯆꯠꯂꯤꯁꯦ ꯀꯔꯤꯒꯤꯅꯣꯅ?" "ꯑꯩꯈꯣꯏꯗꯤ ꯏꯇꯩꯃꯅ ꯏꯃꯨꯡꯁꯦ ꯂꯣꯏꯅ ꯄꯨꯔꯛꯏ, ꯑꯩꯈꯣꯏꯗꯤ ꯌꯥꯝ ꯅꯨꯡꯁꯤꯅꯩ ꯏꯃꯨꯡꯁꯦ, ꯑꯗꯨꯅ ꯏꯇꯩꯃꯒ ꯁꯨꯝ ꯁꯣꯀꯥ ꯁꯥꯟꯅꯔ ꯑꯗꯨꯝ ꯌꯦꯡꯉꯤꯅꯦ꯫" "ꯑꯦ, ꯑꯗꯨꯗꯤ ꯊꯣꯡꯗꯤ ꯍꯥꯡꯕ ꯀꯩꯗꯧꯋꯤ?" "ꯑꯦ, ꯀꯩꯗꯧ, ꯆꯞ ꯃꯥꯟꯅꯗ꯭ꯔꯣ?" ꯅ ꯍꯥꯏꯔꯦ꯫ "ꯊꯣꯡ ꯂꯣꯜꯂꯤꯗꯤ ꯀꯩꯒꯤꯅꯣ, ꯄꯨꯅꯥ ꯄꯥꯜꯂꯤꯗꯤ ꯀꯩꯒꯤꯅꯣ?" "ꯑꯦ, ꯑꯉꯥꯡꯈꯩ ꯆꯪꯉꯛꯑꯒ ꯍꯦꯛꯇ ꯌꯦꯠꯂꯤ, ꯁꯣꯀꯥ ꯁꯥꯟꯅꯕ ꯈꯣꯠꯄꯗꯣ, ꯑꯗꯨꯒꯤ ꯑꯗꯨꯝ ꯇꯤꯚꯤꯗꯣ ꯔꯤꯃꯣꯠ ꯍꯦꯛꯇ ꯃꯨꯜꯂꯤ, ꯑꯃꯃꯨꯛ ꯌꯦꯡꯒꯦ ꯍꯥꯏ, ꯑꯃꯃꯨꯛ ꯌꯦꯡꯒꯦ ꯍꯥꯏ, ꯑꯗꯨꯒꯤꯅꯦ" ꯍꯦꯛꯇ ꯍꯥꯏꯕ꯫ "ꯑꯗꯨꯏꯁꯨ ꯅꯤꯌꯝ ꯅꯠꯇꯦ, ꯑꯗꯨ ꯌꯥꯗꯦ, ꯑꯩꯅ ꯅꯨꯡꯉꯥꯏꯇꯦ, ꯑꯩꯁꯨ ꯅꯪ ꯅꯌꯥꯝꯕꯁꯤꯒ ꯑꯩꯒ ꯑꯗꯨꯃꯥꯏꯅ ꯑꯩ ꯀꯥꯗ ꯆꯪꯉꯛꯑꯒ ꯊꯣꯡ ꯂꯣꯟꯖꯜꯂ ꯑꯗꯨꯃꯥꯏꯅ ꯂꯩꯒꯦ, ꯇꯤꯚꯤ ꯌꯦꯡꯃꯤꯟꯅꯩ, ꯅꯪ ꯅꯨꯡꯉꯥꯏꯒꯗ꯭ꯔꯥ?" ꯍꯥꯏꯕ꯫ "ꯑꯁ, ꯅꯪ ꯑꯗꯨꯃꯥꯏꯅ ꯍꯥꯏꯔꯛꯀꯅꯨ" ꯍꯦꯛꯇ ꯍꯥꯏꯕ꯫ ꯊꯑꯣꯏꯅ ꯉꯥꯡꯅꯕꯁꯨ ꯌꯥꯗꯕ꯫ ꯑꯗꯩ ꯑꯗꯨꯃꯥꯏꯅ ꯃꯀꯨꯕꯣꯛꯁꯤꯒꯅ ꯅꯨꯡꯊꯤꯟꯁꯦ ꯑꯗꯨꯝ ꯑꯗꯨꯃꯥꯏꯅ ꯂꯩꯃꯤꯟꯅꯕ, ꯃꯥꯏ ꯅꯨꯄꯥꯁꯤꯒꯅ ꯅꯨꯡꯗꯥꯡꯁꯦ ꯑꯗꯨꯝ ꯂꯩꯃꯤꯟꯅꯕ꯫ ꯃꯁꯤꯒꯤ ꯌꯥꯝ ꯈꯠꯅꯔꯦꯕ ꯃꯇꯩ ꯃꯅꯥꯎꯁꯤꯀꯣ꯫ ꯌꯥꯝ ꯈꯠꯅꯔꯦ꯫ ꯑꯗꯩ ꯃꯧ ꯃꯆꯦꯁꯤꯗꯁꯨ, ꯃꯅꯦꯝꯕꯣꯛ ꯍꯣꯏꯗꯁꯨ ꯃꯥꯅ ꯍꯥꯏꯔꯦꯕ, "ꯑꯦ, ꯑꯩꯈꯣꯏꯒꯤꯗꯤ ꯏꯃꯨꯡꯒꯤꯗꯤ ꯌꯥꯝ ꯅꯨꯡꯁꯤꯅꯕꯅꯤ, ꯅꯪꯒꯤ ꯑꯗꯨꯝꯕ ꯅꯕꯨꯛ ꯐꯠꯇꯕꯗꯣ ꯇꯧꯔꯛꯀꯅꯨ, ꯅꯪꯁꯨ ꯆꯪꯉ ꯑꯗꯨꯝ ꯌꯦꯡꯉꯨ ꯀꯩꯅꯣ꯫ ꯑꯦ, ꯊꯣꯡ ꯂꯣꯜꯂꯤꯗꯨꯕꯨ ꯑꯩ ꯀꯃꯥꯏꯅ ꯆꯪꯗꯣꯏꯅꯣ?" ꯍꯦꯛꯇ ꯍꯥꯏꯕ꯫ "ꯃꯤꯅ ꯆꯪꯍꯟꯅꯤꯡꯗꯗꯅ ꯂꯣꯜꯂꯤꯗꯨꯕꯣꯅ꯫ ꯍꯥꯡꯗꯣꯛꯑꯣ ꯍꯥꯏꯌꯨ ꯀꯩꯅꯣ" ꯍꯦꯛꯇ ꯍꯥꯏꯕ꯫ "ꯑꯦ, ꯃꯄꯥꯟꯗ ꯊꯣꯛꯂꯛꯑ ꯃꯇꯩꯃꯒ ꯃꯅꯥꯎꯄꯥꯒ ꯅꯨꯡꯁꯤꯅꯕ ꯌꯥꯏ, ꯃꯀꯨꯕꯣꯛ ꯃꯧ ꯅꯨꯡꯁꯤꯅꯕ ꯀꯩꯁꯨ ꯀꯥꯏꯗꯦ, ꯑꯗꯣ ꯁꯨꯃꯥꯡꯗ ꯀꯩꯗ ꯐꯝꯃꯒ ꯃꯣꯏ ꯋꯥꯔꯤ ꯇꯥꯟꯅꯒꯗꯕ ꯇꯥꯟꯅꯧ, ꯀꯩꯁꯨ ꯀꯥꯏꯗꯦ꯫ ꯑꯗꯣ ꯁꯨꯃꯥꯏꯅ ꯇꯧꯕꯁꯤꯗꯤ ꯏꯃꯥ ꯅꯣꯏ ꯍꯥꯏꯐꯝ ꯊꯣꯛꯇ꯭ꯔꯥ?" ꯍꯥꯏꯔꯁꯨ ꯃꯉꯣꯟꯗ ꯑꯣꯏꯅ ꯑꯣꯟꯁꯤꯜꯂꯛꯄ꯫ ꯑꯗꯩꯗꯤ ꯃꯀꯨꯕꯣꯛꯁꯤꯅꯅꯦ, ꯃꯧ ꯃꯆꯦꯁꯤꯗꯤ ꯌꯥꯝ ꯂꯨꯅ ꯇꯧꯋꯦꯕ꯫ ꯃꯥꯅ ꯊꯕꯛ ꯁꯨꯔꯛꯄꯩ ꯄꯩꯁꯥꯒ ꯀꯩꯒꯁꯦ ꯃꯅꯦꯝꯕꯣꯛꯇ ꯁꯤꯟꯅꯗꯦꯕ꯫ "ꯑꯦ ꯃꯧ, ꯉꯁꯤꯗꯤ ꯑꯩ ꯈꯨꯠꯁꯨꯃꯟ ꯅꯨꯃꯤꯠ 10ꯅꯤꯒꯤ ꯐꯪꯉꯛꯑꯦ, ꯁꯦ ꯁꯦ, ꯊꯝꯖꯜꯂꯨ ꯍꯦꯛ ꯄꯤꯕ꯫ ꯑꯗꯩꯗꯤ ꯑꯗꯨꯝ ꯃꯧꯁꯤꯅ ꯏꯟꯖꯥꯡꯃꯛꯇ ꯊꯣꯡꯕꯁꯦ, "ꯃꯧ, ꯅꯪꯒꯤ ꯏꯟꯖꯥꯡꯗꯤ?"ꯅ ꯍꯥꯏꯔꯒ ꯃꯥꯏ ꯌꯥꯎꯗ꯭ꯔꯤꯐꯥꯎ ꯆꯥꯗꯕ, ꯌꯥꯝ ꯂꯨꯅ ꯇꯧꯕ꯫ ꯑꯗꯨꯒꯤ ꯃꯧꯁꯤꯗꯤ ꯃꯥꯅ ꯁꯨꯝ ꯅꯨꯡꯁꯤꯗꯕꯀꯣ, ꯉꯥꯡꯕ, ꯃꯥꯅ ꯀꯩꯅꯣꯝ ꯍꯦꯛ ꯇꯧꯕ ꯈꯣꯠꯄꯁꯦ ꯉꯥꯡꯕ ꯇꯧꯕ꯫ ꯃꯥꯗꯤ ꯃꯀꯨꯕꯣꯛꯁꯦ ꯅꯛꯁꯟꯗꯦꯕ꯫ ꯃꯀꯨꯕꯣꯛꯁꯤꯅ ꯀꯩꯅꯣꯝ ꯍꯦꯛ ꯍꯥꯏꯔꯛꯑꯁꯨ ꯃꯥꯅ ꯀꯣꯏꯇꯛ ꯑꯗꯨꯝ ꯆꯠꯂꯕꯅꯤꯅ, ꯃꯥꯅ ꯍꯩꯅꯗꯦꯁꯦ ꯈꯪꯕꯅꯤꯅ ꯃꯀꯨꯕꯣꯛꯅꯁꯨ ꯅꯛꯁꯜꯂꯛꯄꯁꯦ ꯉꯝꯗꯕ꯫ ꯑꯗꯩꯗꯤ "ꯃꯧ ꯐꯠꯇꯦ, ꯑꯩꯈꯣꯏꯒꯤ ꯃꯧ ꯑꯍꯟꯗꯤ ꯐꯩ, ꯃꯧ ꯑꯍꯟꯗꯤ ꯐꯩ" ꯑꯅ, "ꯑꯩꯈꯣꯏ ꯏꯃꯨꯡꯒꯤ ꯀꯩꯅꯣꯁꯦ ꯈꯪꯗꯦ, ꯃꯧ ꯑꯇꯣꯝꯕꯤꯁꯦ ꯐꯠꯇꯦ, ꯃꯀꯨꯕꯣꯛ ꯑꯩꯅ ꯆꯥꯛ ꯆꯥꯔꯁꯨ ꯆꯥꯛ ꯏꯁꯤꯡ ꯑꯋꯥꯠ ꯑꯄꯥ ꯍꯥꯞꯄ ꯂꯩ, ꯏꯅꯥꯛꯇ ꯂꯩꯅꯤ ꯈꯪꯗꯦ, ꯃꯥꯏ ꯊꯥꯡꯗꯣꯛꯐꯝ ꯊꯣꯛꯄ ꯊꯥꯡꯗꯣꯛꯑꯝꯃ ꯆꯪꯈꯤ, ꯃꯧ ꯃꯆꯦ ꯍꯣꯏꯗꯤ ꯑꯩꯈꯣꯏ ꯁꯦꯕꯥ ꯇꯧꯔꯛꯏꯁꯦ ꯌꯥꯝ ꯐꯖꯅ ꯇꯧꯔꯛꯈ꯭ꯔꯖꯥꯠꯅꯤ" ꯍꯦꯛ ꯍꯥꯏꯕ꯫ ꯑꯗꯩ ꯃꯥꯏ ꯅꯨꯄꯥꯁꯤꯅꯁꯨ, "ꯑꯦ, ꯕꯕꯥꯅ ꯁꯥꯎꯔꯦ, ꯅꯪ ꯀꯩꯅꯣ ꯇꯧ, ꯕꯕꯥꯒꯤ ꯁꯦꯕꯥ ꯐꯖꯅ ꯇꯧ, ꯆꯥꯛ ꯏꯁꯤꯡ ꯕꯕꯥ ꯌꯥꯅꯕ ꯆꯠꯂꯣ, ꯑꯩꯒꯤꯗꯤ ꯀꯩꯁꯨ ꯈꯜꯂꯨꯅꯨ, ꯕꯕꯥ ꯄꯦꯟꯅꯕ ꯆꯠꯂꯣ", ꯁꯨꯝ ꯍꯥꯏꯕ꯫ "ꯀꯔꯤꯅꯣ ꯅꯣꯏ ꯏꯃꯨꯡꯗ ꯆꯠꯂꯤꯕ ꯀꯩꯅꯣꯁꯦ?"ꯅ ꯃꯥꯗꯤ ꯁꯥꯎꯔꯦꯕꯀꯣ꯫ ꯑꯗꯨꯝꯕꯩ ꯈꯠꯅꯕꯁꯦ ꯉꯥꯏꯍꯥꯛ ꯂꯩꯇꯅ ꯊꯣꯛꯑꯦꯕ꯫ ꯈꯠꯅꯔꯦ, ꯈꯠꯅꯕꯁꯦ ꯌꯥꯝ ꯊꯤꯅ ꯊꯣꯛꯑꯦ꯫ ꯑꯗꯩꯗꯤ "ꯅꯪꯅ ꯑꯩꯈꯣꯏ ꯏꯃꯨꯡ ꯌꯣꯜꯂꯤ, ꯑꯗꯨ ꯇꯧꯋꯦ"ꯅ ꯃꯣꯏ ꯃꯌꯥꯝꯁꯤꯅ ꯉꯥꯡꯉꯦꯕꯀꯣ꯫ ꯑꯗꯩꯗꯤ ꯃꯅꯦꯝꯕꯣꯛꯁꯤꯅꯅꯦ, ꯆꯀ꯭ꯔꯤꯁꯦ ꯐꯠꯇꯕꯩ ꯆꯥꯡꯁꯦ ꯋꯥꯒ ꯉꯥꯡꯉꯨꯕ ꯌꯥꯕ ꯅꯠꯇꯦꯕ꯫ ꯑꯗꯨꯅ ꯃꯥꯁꯦ ꯉꯥꯡꯕꯁꯨ ꯉꯝꯗꯕ꯫ ꯑꯗꯩ ꯀꯔꯤꯅꯣ ꯃꯣꯏ ꯏꯃꯨꯡꯁꯤꯗ ꯃꯥꯗꯤ ꯍꯩꯅꯗ꯭ꯔꯦꯕ ꯌꯥꯝꯅ꯫ ꯑꯗꯨꯒꯤꯅꯦ ꯍꯧꯖ ꯍꯧꯖ ꯈꯠꯅꯗꯅ ꯈꯠꯅꯗꯅ, "ꯑꯩꯗꯤ ꯍꯩꯅꯗꯦ ꯁꯤꯒꯨꯝꯕꯗꯤ"ꯅ꯫ ꯑꯗꯩ ꯃꯀꯨꯕꯣꯛꯁꯤꯅ ꯍꯥꯏꯁꯤꯅ, "ꯅꯪ ꯅꯨꯄꯤꯁꯦ ꯒ꯭ꯌꯥꯟ ꯇꯥꯍꯜꯂꯨ, ꯑꯩꯒꯤ ꯁꯦꯕꯥ ꯇꯧꯍꯜꯂꯨ, ꯅꯪ ꯅꯨꯄꯤ ꯋꯥꯔꯛ ꯉꯝꯗ꯭ꯔꯥ? ꯅꯪ ꯅꯨꯄꯤ ꯒ꯭ꯌꯥꯟ ꯇꯥꯍꯜꯂꯨ" ꯍꯦꯛꯇ ꯍꯥꯏꯕ꯫ ꯀꯔꯤꯅꯣ ꯃꯅꯨꯡꯗ ꯂꯩꯔꯤꯕ ꯋꯥꯁꯦ ꯍꯥꯏꯕꯁꯨ ꯍꯥꯏꯗꯕ꯫ ꯑꯗꯩ "ꯕꯕꯥꯒꯤ ꯁꯦꯕꯥ ꯇꯧ, ꯕꯕꯥꯅ ꯄꯦꯟꯅꯕ ꯆꯠꯂꯣ, ꯕꯕꯥꯅ ꯍꯥꯏꯕ ꯌꯥꯎ" ꯍꯦꯛꯇ ꯍꯥꯏꯕ꯫ "ꯀꯔꯤꯅꯣ ꯅꯪ ꯍꯥꯏꯁꯦ? ꯅꯣꯏ ꯅꯥꯇꯩꯃꯅ ꯇꯧꯔꯤ ꯁꯨꯃꯥꯏꯅ ꯑꯩꯁꯨ ꯕꯕꯥꯒ ꯊꯣꯡ ꯂꯣꯟꯁꯤꯜꯂ ꯀꯥ ꯑꯝꯗ ꯂꯩꯃꯤꯟꯅꯧ ꯍꯥꯏꯔꯥ? ꯅꯪ ꯍꯥꯏꯁꯦ, ꯅꯪꯅ ꯄꯥꯝꯃꯤꯁꯦ ꯀꯩꯅꯣ? ꯑꯁꯦꯡꯕꯗꯣ ꯍꯥꯏꯌꯣ꯫ ꯃꯣꯏꯅ ꯆꯠꯂꯤꯕ ꯅꯤꯇꯤ ꯅꯤꯌꯝꯁꯦ, ꯀꯥꯁꯤꯗ ꯃꯣꯏꯁꯦ ꯀꯩꯗꯧꯔꯤꯅꯣ? ꯅꯪꯒ ꯅꯪꯒꯤ ꯅꯥꯇꯩꯃꯒꯁꯤꯅ ꯀꯥꯁꯤꯗ ꯀꯩꯗꯧꯔꯤꯅꯣ ꯍꯥꯏꯌꯣꯅ" ꯌꯥꯝ ꯐꯨꯗꯠꯅꯔꯦꯕꯀꯣ꯫ "ꯑꯦ, ꯁꯤꯒꯤ ꯏꯃꯨꯡꯁꯤꯗꯗꯤ ꯑꯩ ꯂꯩꯕ ꯍꯧꯅꯗꯦꯅ" ꯃꯥꯁꯦ ꯍꯜꯂꯛꯑꯒ ꯍꯧꯖꯤꯛꯁꯦ ꯃꯄꯥꯝꯗ ꯂꯩꯌꯦꯕ꯫ ꯑꯗꯣ ꯃꯄꯥꯝꯗ ꯂꯩ, ꯑꯗꯨꯒ ꯃꯅꯦꯝꯕꯣꯛꯁꯦ ꯂꯩꯈꯤꯗ꯭ꯔꯦ ꯍꯥꯏ ꯍꯟꯗꯛ꯫ ꯑꯗꯨꯒ ꯃꯥꯅ ꯍꯥꯏꯁꯤꯅ ꯅꯨꯄꯥꯁꯤꯅ ꯀꯧꯕ ꯈꯣꯠꯄꯁꯨ ꯂꯥꯛꯇ꯭ꯔꯦ꯫ ꯃꯥꯅ ꯂꯩꯔꯛꯏꯁꯦ ꯆꯍꯤ 2 ꯐꯥꯔꯛꯑꯦ꯫ ꯑꯗꯨꯅ ꯃꯥꯁꯦ ꯆꯞ ꯆꯥꯅ ꯋꯥ ꯂꯣꯏꯁꯟꯅꯅꯤꯡꯉꯦꯅ ꯃꯥꯁꯦ ꯑꯗꯨꯃꯥꯏꯅ ꯑꯩꯈꯣꯏꯗ ꯇꯥꯟꯅꯔꯛꯄꯅꯦꯕ꯫ ꯑꯗ ꯏꯃꯨꯡꯗꯨꯒꯤ ꯑꯣꯏꯔꯤꯕ ꯂꯣꯟꯆꯠ ꯁꯥꯖꯠ ꯇꯧꯔꯤꯕ ꯅꯤꯇꯤ ꯅꯤꯌꯝꯁꯤꯅ ꯑꯉꯛꯄ ꯑꯃꯅꯦꯕ꯫ ꯀꯔꯤꯅꯣ? ꯍꯣꯏ, ꯃꯥꯅꯦ꯫ ꯀꯣꯛꯀ ꯉꯥꯎꯕꯤꯅꯦꯕ ꯇꯧꯔꯤꯁꯦ꯫ ꯑꯗꯨꯗꯤ ꯐꯔꯦ, ꯑꯔꯣꯏꯕ ꯋꯥꯔꯤꯁꯤ ꯂꯤꯔꯒꯦꯀꯣ꯫ ꯍꯣꯏ, ꯍꯣꯏ, ꯊꯝꯕꯤꯌꯨ꯫ ꯑꯔꯣꯏꯕ ꯋꯥꯔꯤꯁꯤꯅ ꯁꯨꯃꯥꯏꯅ ꯇꯧꯕꯅꯦ ꯑꯃꯨꯛ꯫ ꯃꯥꯁꯤ, ꯅꯨꯄꯥꯁꯤ ꯊꯕꯛ ꯁꯨꯏꯌꯦꯕ, ꯌꯨꯝ ꯁꯥꯕ ꯌꯥꯎꯋꯦ ꯍꯦꯛꯇ꯫ ꯃꯣꯏꯒꯤ ꯀꯩꯅꯣꯁꯤꯅ ꯑꯃꯨꯛ, ꯃꯥꯁꯤ ꯃꯄꯥꯝꯂꯣꯝꯗꯅꯦ, ꯃꯣꯏꯁꯦ ꯃꯄꯥꯝꯂꯣꯝꯗ ꯑꯩꯈꯣꯏꯒꯤ ꯃꯄꯥꯝꯒꯤ ꯍꯤꯡꯒꯣꯜ ꯃꯆꯥ ꯑꯝꯗꯅꯦ, ꯃꯇꯝ ꯈꯔ ꯌꯨꯝ ꯁꯥꯔ ꯂꯩꯒꯦ, ꯁꯣꯝꯗꯅ ꯊꯕꯛ ꯏꯪꯈꯥꯡ ꯁꯦꯟ ꯊꯣꯛꯏ, ꯑꯁꯣꯝꯗꯗꯤ ꯊꯣꯛꯇꯦꯅ ꯃꯣꯏꯁꯦ ꯑꯗꯨꯃꯥꯏꯅ ꯌꯨꯝ ꯁꯥꯔ ꯂꯩꯕꯅꯦꯕ꯫ ꯃꯆꯥ ꯑꯅꯤ ꯂꯩꯔꯦ ꯃꯣꯏꯅꯤꯁꯦꯀꯣ꯫ ꯑꯗꯨꯒ ꯅꯨꯄꯥꯁꯤꯅ ꯑꯗꯨꯝ ꯑꯐꯪ ꯑꯐꯪꯕ ꯃꯇꯝ ꯃꯇꯝꯒꯤ ꯁꯤ ꯁꯨꯁꯤ, ꯁꯤ ꯁꯨꯁꯤ ꯍꯥꯏꯕꯁꯦ ꯑꯗꯨꯝ ꯆꯠꯄ꯫ ꯑꯗ ꯃꯥꯒꯤꯁꯨ ꯑꯁꯣꯝꯗ ꯂꯩꯍꯧꯔꯤꯕ ꯌꯨꯝꯁꯤ ꯑꯩꯈꯣꯏꯒꯤ ꯃꯅꯦꯝ ꯃꯀꯨ ꯃꯣꯏꯁꯨ ꯑꯝꯇ ꯂꯩꯇ꯭ꯔꯦ꯫ ꯑꯗꯨꯒ ꯂꯝ ꯍꯤꯡꯒꯣꯜꯁꯦ ꯃꯆꯥ ꯑꯃꯗ ꯑꯩꯈꯣꯏꯒꯤ ꯃꯤ ꯇꯥꯟꯅꯗꯕ, ꯈꯤꯇꯪ ꯍꯥꯡꯕ, ꯈꯨꯜ ꯂꯣꯏꯔꯛꯄꯒꯤ ꯆꯤꯡꯌꯥꯁꯨ ꯑꯣꯏꯕ, ꯂꯧꯕꯨꯛꯁꯨ ꯑꯣꯏꯕꯗ ꯃꯣꯏ ꯈꯛꯇꯪ ꯇꯥꯕ ꯑꯣꯏꯕ ꯌꯨꯝꯁꯦ ꯌꯥꯝ ꯂꯟ ꯂꯟꯅ ꯇꯥꯝ ꯇꯥꯝꯅ꯫ ꯑꯗꯨꯅ ꯅꯨꯄꯤꯁꯤꯅꯁꯨ ꯅꯨꯄꯥꯁꯦ ꯊꯕꯛ ꯁꯨꯈ꯭ꯔꯒ ꯀꯤ ꯃꯥ ꯍꯥꯏꯗꯅꯁꯨ ꯁꯣꯝꯗꯅ ꯃꯣꯏꯔꯣꯝꯗꯨꯅ ꯈꯤꯇꯪ ꯂꯝꯗꯥꯡ ꯆꯥꯕ ꯑꯣꯏꯌꯦꯕ ꯅꯨꯄꯤ ꯃꯄꯥꯝꯅ꯫ ꯑꯗꯨꯗ ꯑꯗꯨꯃꯥꯏꯅ ꯂꯩꯈꯤꯕꯅꯦꯕ ꯃꯣꯏꯁꯦꯀꯣ꯫ ꯑꯗꯣ ꯅꯨꯄꯥꯁꯦ ꯑꯗꯨꯝ ꯐꯩ, ꯒ꯭ꯌꯥꯟ ꯇꯥꯏ, ꯐꯖꯅ ꯁꯨ ꯅꯣꯝꯗꯅ ꯐꯖꯅ ꯌꯨꯝꯁꯦ ꯄꯥꯟꯃꯤꯟꯅꯔꯛꯏ꯫ ꯅꯣꯡꯇ ꯌꯨꯝ ꯄꯥꯟꯃꯤꯟꯅꯔꯛꯄꯗꯩ ꯃꯥꯁꯦ ꯃꯥꯏ ꯅꯨꯄꯥꯅ ꯑꯣꯠꯄ ꯈꯣꯠꯄ ꯑꯗꯨꯝꯕꯩ ꯑꯋꯥꯕ ꯂꯩꯇꯦ꯫ ꯁꯦꯟ ꯊꯨꯝꯒꯤꯕꯨꯗꯤ ꯀꯣꯟꯅꯗꯕ ꯋꯥꯕ, ꯑꯗꯨꯒ ꯏꯃꯨꯡ ꯃꯅꯨꯡꯒꯤ ꯑꯣꯏꯅꯗꯤ ꯃꯥꯏ ꯅꯨꯄꯥꯅ ꯌꯨ ꯅꯨꯡ ꯊꯛ ꯐꯨꯏ, ꯈꯠꯅꯕ ꯍꯧꯋꯤ ꯍꯥꯏꯕ ꯂꯩꯇꯦ꯫ ꯑꯗꯨꯒ ꯌꯥꯝ ꯊꯥꯖꯗꯅꯅꯦ, ꯌꯥꯝ ꯊꯥꯖꯗꯅ ꯑꯩꯈꯣꯏꯒꯤ ꯅꯨꯄꯥꯁꯤ ꯂꯝ ꯑꯃꯗ, ꯈꯨꯜ ꯑꯃꯗ ꯍꯥꯏꯇꯥꯔꯦꯅꯦꯀꯣ, ꯈꯔ ꯂꯥꯞꯅꯩꯌꯦꯕ ꯃꯣꯏꯒ꯫ ꯈꯣꯡꯅ ꯆꯠꯄꯗ ꯄꯨꯡ 2ꯃꯨꯛ ꯆꯪꯗꯣꯏꯅꯤꯀꯣ꯫ ꯒꯥꯔꯤꯅꯒ ꯆꯠꯄꯗꯗꯤ ꯃꯤꯅꯤꯠ 40 ꯁꯨꯃꯥꯏꯅꯒꯗꯤ ꯆꯪꯕꯀꯣ꯫ ꯑꯗꯨꯒ ꯑꯗꯨꯒꯤ ꯂꯝꯁꯤꯗ ꯊꯕꯛ ꯁꯨꯕꯅꯦꯅ ꯃꯣꯏꯁꯦ ꯂꯩꯈꯤꯑꯕ꯫ ꯂꯩꯈꯤ꯫ ꯑꯗꯨꯒ ꯊꯥ ꯑꯃꯨꯛꯁꯦ ꯃꯣꯏ ꯁꯪꯒꯥꯕ ꯅꯪꯉꯔꯣꯏꯅ꯫ ꯑꯗꯩꯗꯤ ꯑꯃꯨꯛ ꯅꯣꯡꯃꯅꯦ, ꯃꯣꯏꯁꯦ ꯂꯣꯏꯔꯦ, ꯌꯨꯝ ꯁꯥꯕꯁꯦ ꯂꯣꯏꯔꯦꯅ ꯑꯃꯨꯛ ꯍꯜꯂꯛꯑꯦꯕ꯫ ꯍꯜꯂꯛꯑꯦ, ꯑꯗꯨꯒ ꯃꯥꯁꯦ ꯐꯣꯟ ꯇꯧꯔꯒ ꯀꯧꯈꯤꯕꯀꯣ꯫ ꯀꯧꯈꯤꯕꯁꯤꯗ, ꯍꯜꯂꯛꯄꯁꯤꯗ ꯃꯥꯁꯦ ꯅꯣꯡꯉꯥꯜꯂꯝꯗꯥꯏꯗ ꯃꯥꯒꯤ ꯐꯣꯟꯁꯦ ꯑꯗꯨꯝ ꯑꯣꯐ ꯂꯩꯈ꯭ꯔꯦ꯫ ꯅꯨꯄꯤꯁꯤꯅ ꯀꯩꯅꯣꯅꯦ, ꯃꯥꯏ ꯐꯣꯟꯁꯦ ꯌꯥꯝ ꯉꯟꯅ ꯑꯣꯐ ꯂꯩꯈ꯭ꯔꯦ ꯑꯗꯨꯝꯀꯣ꯫ ꯃꯣꯏꯅ ꯅꯨꯡꯊꯤꯟꯗ ꯀꯧꯈꯤꯕꯅꯦꯕ, ꯌꯨꯝ ꯁꯥꯔꯤꯕ ꯏꯃꯨꯡꯗꯨꯅ ꯑꯝꯇ ꯂꯥꯛꯑꯣꯅ꯫ ꯑꯗꯨꯒ ꯌꯥꯆꯪꯉꯛꯄ ꯁ꯭ꯋꯥꯏꯗ ꯑꯗꯨꯝ ꯑꯣꯐꯁꯦ ꯂꯩꯈ꯭ꯔꯦꯕ꯫ ꯃꯥꯁꯦ ꯒꯥꯔꯤ ꯃꯆꯥ ꯑꯝꯗ ꯆꯠꯈꯤꯕꯅꯦ꯫ ꯑꯗꯨꯒ ꯀꯔꯤꯅꯣꯅꯦ ꯉꯁꯤꯁꯨ ꯃꯥꯏ ꯐꯣꯟꯁꯦ ꯑꯣꯐ ꯂꯩꯁꯤꯕꯣ, ꯑꯣꯐ ꯂꯩꯁꯤꯕꯣꯅ ꯑꯍꯤꯡ ꯆꯨꯞꯄꯁꯤ ꯑꯗꯨꯝ ꯃꯥꯁꯦ ꯍꯜꯂꯛꯇ꯭ꯔꯦ꯫ ꯑꯗꯨꯒ ꯅꯣꯡꯉꯥꯜꯂꯝꯗꯥꯏꯗ ꯃꯈꯣꯡꯅ ꯆꯪꯉꯛꯑꯦ꯫ ꯗꯥꯛꯐꯝꯁꯨ ꯃꯌꯥꯝ ꯇꯥꯏ, ꯃꯁꯥꯁꯦ ꯑꯩꯈꯣꯏꯒꯤ ꯌꯥꯝ ꯊꯤꯅ ꯋꯥꯅ ꯂꯥꯛꯑꯦ ꯃꯥꯅ ꯂꯥꯛꯄꯁꯦ꯫ ꯅꯣꯡꯁꯨ ꯄꯨꯡꯆꯣꯠ ꯆꯣꯠꯂ ꯂꯥꯛꯑꯦꯕ꯫ "ꯊꯣꯡ ꯍꯥꯡꯗꯣꯛꯑꯣ, ꯊꯣꯡ ꯍꯥꯡꯗꯣꯛꯑꯣꯅ" ꯊꯤꯜꯂꯛꯑꯦꯕ꯫ ꯑꯗꯩ ꯃꯥꯅ ꯊꯣꯛꯎꯕꯗꯗꯤ ꯃꯥꯗꯤ ꯇꯥꯔ ꯑꯗꯨꯝ ꯄꯔꯥꯛ ꯂꯥꯎꯅ ꯊꯣꯡꯖꯤꯟ ꯄꯥꯟꯁꯨ ꯇꯨꯝꯈ꯭ꯔꯦꯕ, ꯃꯥꯡꯒꯣꯟꯗ ꯑꯗꯨꯝ ꯇꯥꯈ꯭ꯔꯕ꯫ ꯑꯗꯩ ꯃꯥꯅ ꯌꯦꯡꯉꯨꯕꯗ ꯃꯃꯥꯏꯗꯁꯨ ꯗꯥꯛꯐꯝ, ꯃꯆꯤꯟꯒꯁꯦ ꯀꯥꯏꯕ, ꯃꯃꯤꯠꯀꯁꯦ ꯒ꯭ꯔꯤꯟ ꯀꯥꯕ, ꯑꯗꯒꯤꯗꯤ ꯑꯗꯨꯃꯥꯏꯅ ꯗꯥꯛꯐꯝꯁꯤꯁꯨ ꯇꯥꯔꯦꯕꯀꯣ꯫ ꯑꯗꯩꯗꯤ ꯃꯥꯏ ꯇꯤ ꯁꯥꯔꯠ ꯂꯤꯠꯄ ꯑꯗꯨ ꯁ꯭ꯋꯥꯏꯗꯒꯁꯦ ꯑꯩꯈꯣꯏ ꯆꯩꯅ ꯀꯠꯂꯛꯄꯒꯨꯝꯕ ꯗꯥꯛꯐꯝꯁꯦ ꯇꯥꯕ꯫ ꯑꯗꯩ ꯃꯈꯣꯡꯒꯁꯦ ꯃꯥꯅ ꯍꯥꯏꯒꯠꯂ ꯌꯦꯡꯕꯗ ꯂꯣꯏꯅ ꯈꯣꯡꯒ꯭ꯔꯥꯎ ꯁꯨꯃꯥꯏꯅ ꯍꯥꯏꯐꯦꯠ ꯍꯥꯏꯒꯠꯂ ꯌꯦꯡꯕꯗ ꯂꯣꯏ ꯇꯥꯔꯦꯕ ꯈꯨꯕꯣꯝꯈꯩꯁꯦ꯫ "ꯅꯪ ꯀꯩꯅꯣ? ꯅꯪꯅ ꯇꯧꯔꯛꯏꯁꯦ ꯀꯩꯅꯣ? ꯅꯪ ꯇꯧꯔꯛꯏꯁꯦ ꯀꯩꯅꯣ?"ꯅ ꯃꯥꯅ, "ꯅꯪ ꯀꯩꯅꯣ? ꯍꯥꯏꯌꯣ, ꯍꯥꯏꯌꯣ, ꯑꯩꯉꯣꯟꯗ ꯍꯥꯏꯌꯣ" ꯍꯥꯏꯕꯁꯦ ꯃꯥ, "ꯑꯩ ꯀꯩꯁꯨ ꯇꯧꯗꯦ, ꯑꯩ ꯃꯤꯒ ꯈꯠꯅꯔꯨꯕꯅꯦ, ꯑꯩ ꯀꯩꯁꯨ ꯇꯧꯗꯦ, ꯃꯤꯒ ꯈꯠꯅꯔꯨꯔꯦ" ꯍꯥꯏꯌꯦꯕ꯫ "ꯀꯅꯥꯅꯣ ꯃꯤꯗꯣ ꯍꯥꯏꯌꯣ, ꯁꯨꯃꯥꯏꯅꯕꯨ ꯐꯨꯔꯛꯄ ꯍꯧꯅꯕ꯭ꯔꯥ? ꯀꯅꯥꯅꯣ ꯍꯥꯏꯌꯣ, ꯍꯥꯏꯌꯣ" ꯍꯥꯏꯕꯁꯤꯗ, "ꯍꯥꯏꯌꯣ, ꯑꯩ ꯀꯩꯁꯨ ꯇꯧꯗꯦ, ꯑꯩ ꯑꯝꯇ ꯄꯣꯊꯥꯈꯤꯒꯦ" ꯍꯥꯏꯔ ꯅꯨꯃꯤꯠꯁꯤꯗꯤ ꯃꯥꯁꯦ ꯍꯥꯏꯌꯨ ꯌꯥꯗ꯭ꯔꯦꯕꯀꯣ꯫ ꯑꯗꯨꯒ ꯃꯥꯅ ꯐꯖꯅ ꯏꯁꯤꯡ ꯑꯁꯥꯕꯅ ꯍꯤꯒꯥ ꯌꯩꯗꯅ ꯈꯣꯠꯇꯅ, ꯃꯣꯔꯣꯝ ꯅꯨꯡꯂꯣꯝ ꯇꯩꯗꯅ ꯈꯣꯠꯇꯅ ꯇꯧꯔꯒ ꯅꯨꯡꯗꯥꯡꯁꯦ ꯐꯖꯅ ꯍꯪꯉꯦꯕ꯫ ꯅꯨꯄꯥꯁꯦ ꯑꯗꯨꯝ ꯀꯞꯄ ꯂꯩꯀꯣ꯫ ꯀꯞꯄ ꯑꯗꯨꯝ ꯂꯩ, ꯆꯥꯛ ꯆꯥꯎꯁꯨ ꯌꯥꯗꯦ, ꯃꯪꯉꯒ ꯀꯩꯅꯣꯝꯗ ꯃꯥꯏ ꯅꯨꯄꯥꯁꯦ ꯅꯨꯡꯉꯥꯏꯇꯕ ꯊꯧꯗꯣꯛ ꯑꯃ ꯊꯣꯛꯑꯦꯗꯤ ꯃꯥ ꯈꯪꯉꯦꯕ꯫ ꯑꯗꯩꯗꯤ ꯃꯥꯅ ꯍꯪꯕꯁꯤꯗ ꯀꯩꯅꯣ ꯇꯧꯔꯦ, ꯅꯨꯡꯗꯥꯡꯁꯦ ꯃꯥꯅ ꯇꯞꯅ ꯍꯥꯏꯔꯛꯑꯦꯕ꯫ ꯁꯨꯃꯥꯏꯅ ꯇꯧꯗꯅ ꯑꯩꯅ ꯌꯨꯝ ꯁꯥꯔꯤꯕ ꯏꯃꯨꯡꯗꯨꯒꯤ ꯊꯪꯅꯕꯒꯤ ꯃꯧ ꯑꯃ ꯑꯩꯒ ꯃꯔꯤ ꯂꯩꯅꯔꯨꯔꯦ, ꯑꯩ ꯁꯣꯏꯈ꯭ꯔꯦ, ꯂꯥꯟꯈ꯭ꯔꯦ꯫ ꯑꯗꯣ ꯃꯣꯏꯅ ꯑꯗꯨꯝ ꯏꯟꯖꯥꯡ ꯅꯨꯡꯖꯥꯡ ꯑꯩꯈꯣꯏ ꯈꯣꯂꯥꯗ ꯊꯣꯡꯕꯗꯣ ꯄꯤꯔꯛꯄ ꯈꯣꯠꯂꯛꯄ ꯑꯗꯨꯝ ꯇꯧꯕꯗꯒꯤ ꯁꯨꯝ ꯅꯛꯁꯟꯅꯈꯤꯕꯅꯤ꯫ ꯑꯗꯨꯒ ꯏꯕꯥꯅꯤꯁꯦ ꯃꯔꯤ ꯊꯝꯅꯔꯨꯔꯦ꯫ ꯑꯗꯨꯒꯤ ꯃꯥꯏ ꯅꯨꯄꯥꯅ ꯃꯦꯁꯦꯖꯇ ꯐꯥꯗꯅ ꯑꯗꯨꯒꯤ ꯀꯧꯔꯒ ꯑꯩꯁꯦ ꯃꯣꯏꯅ ꯐꯨꯔꯛꯄꯅꯤ ꯍꯥꯏꯔꯦꯕ꯫ ꯅꯨꯄꯤꯗꯨꯁꯨ ꯌꯥꯝ ꯐꯨꯍꯧꯋꯤ, ꯑꯩꯁꯨ ꯐꯨꯔꯛꯑꯦꯅ꯫ ꯑꯗꯩꯗꯤ ꯃꯥꯏ ꯅꯨꯄꯤꯁꯦ ꯑꯣ ꯈꯣꯡꯈꯩ ꯀꯞꯄꯦꯕ꯫ "ꯅꯪ ꯅꯣꯡꯃꯇꯕꯨ ꯑꯩꯅ ꯆꯤꯡꯅꯕ ꯑꯃꯐꯥꯎ ꯂꯩꯇꯦ, ꯑꯗꯨꯒ ꯊꯥ ꯑꯃꯨꯛꯈꯛ ꯃꯣꯏꯗ ꯌꯨꯝ ꯁꯥꯔ ꯂꯩꯔꯨꯕꯗ ꯅꯪꯅ ꯇꯧꯔꯛꯏꯁꯦ ꯀꯔꯤꯅꯣ? ꯅꯪ ꯀꯔꯤꯅꯣ? ꯅꯪ ꯑꯩꯉꯣꯟꯗ ꯑꯩ ꯀꯔꯤꯝꯐꯥꯎ ꯆꯤꯡꯅꯕꯁꯨ ꯂꯩꯇꯦ꯫ ꯅꯪ ꯃꯤꯒꯤ ꯅꯨꯄꯤ ꯃꯋꯥ ꯂꯩꯕꯗꯨꯕꯨ ꯅꯪ ꯀꯔꯤꯒꯤ ꯀꯣꯏꯔꯨꯔꯤꯕ? ꯑꯗꯨꯒ ꯅꯪ ꯍꯧꯖꯤꯛ ꯂꯩꯒꯦ ꯍꯥꯏꯔꯒꯅ ꯀꯃꯥꯏꯅ ꯇꯧꯗꯣꯏꯕ? ꯑꯗꯩꯗꯤ ꯏꯖꯠ ꯗꯥꯕꯤ ꯄꯤꯌꯨ ꯍꯥꯏꯔꯒꯅ ꯀꯃꯥꯏꯅ ꯇꯧꯗꯣꯏꯕ? ꯅꯣꯡꯃꯩ ꯁꯨꯔ ꯆꯥꯔꯤꯕ ꯏꯕꯥꯅꯤꯁꯤꯗ ꯂꯨꯄꯥ 2000-3000 ꯐꯥꯎ ꯎꯄꯨꯗ ꯍꯥꯞꯄꯒ ꯂꯩꯕꯁꯨ ꯅꯠꯇꯦ꯫ ꯅꯪꯅ ꯇꯥꯜꯂ ꯆꯥꯕꯅꯤ, ꯇꯥꯟꯗ ꯇꯣꯛꯄꯅꯤ, ꯑꯗꯨꯒ ꯀꯔꯤ ꯅꯪꯅ ꯑꯗꯨꯃꯥꯏꯅ ꯇꯧꯔꯨꯔꯤꯕꯅ, ꯅꯪ ꯑꯩ ꯑꯃ ꯂꯩ ꯂꯩꯅ ꯅꯪꯅ ꯑꯇꯣꯞꯄ ꯅꯨꯄꯤ ꯀꯃꯥꯏꯅ ꯌꯦꯡꯉꯨꯔꯤꯕꯅ" ꯃꯥꯁꯦ ꯌꯥꯝ ꯀꯞꯄꯦꯕꯀꯣ꯫ "ꯑꯩ ꯁꯣꯏꯈ꯭ꯔꯦ, ꯑꯩ ꯂꯥꯟꯈ꯭ꯔꯦ, ꯑꯩ ꯐꯣꯟꯁꯨ ꯄꯥꯏꯔꯔꯣꯏ, ꯑꯩ ꯊꯕꯛꯁꯨ ꯑꯗꯨꯃꯥꯏꯅ ꯂꯥꯞꯅ ꯆꯠꯂꯔꯣꯏꯅ꯫ ꯍꯧꯖꯤꯛꯀꯤ ꯅꯨꯄꯤꯁꯤꯅ ꯃꯥꯁꯦ ꯑꯩꯈꯣꯏꯒꯤ ꯃꯧ ꯅꯍꯥꯅꯤ, ꯑꯉꯥꯡꯅꯤ ꯈꯔꯀꯣ꯫ ꯑꯗꯨꯅ ꯃꯥꯁꯤꯅꯅꯦ ꯑꯗꯨꯝ ꯃꯣꯏꯁꯦ, ꯃꯣꯏꯅ ꯍꯦꯛ ꯌꯨꯝ ꯁꯥꯔꯤꯁꯤꯒ ꯃꯥꯒꯤ ꯃꯥꯡꯒꯣꯟꯁꯤꯒ ꯃꯥꯌꯣꯛꯅꯕ, ꯃꯥꯅ ꯐꯤ ꯁꯥ ꯂꯩꯕ꯫ ꯑꯗꯨꯅ ꯑꯗꯨꯝ ꯃꯕꯥꯅꯤꯁꯦ ꯃꯥꯗꯤ ꯄꯪꯇꯛ ꯁꯨꯡꯇꯛꯁꯨ ꯇꯧꯋꯦꯕ ꯍꯧꯖꯤꯛ ꯅꯨꯄꯥꯁꯦ꯫ ꯌꯦꯡꯅꯗꯅ ꯈꯣꯠꯇꯅ, ꯃꯥꯅ ꯀ꯭ꯋꯥ ꯄꯤꯔꯛꯇꯅ ꯅꯨꯡꯗꯥꯡꯁꯤꯗ, ꯑꯗꯩ ꯏꯟꯁꯥꯡ ꯊꯤꯜꯂꯛꯇꯅ ꯈꯣꯠꯇꯅ ꯑꯗꯨꯝ ꯃꯕꯥꯅꯤꯁꯦ ꯅꯨꯡꯁꯤꯅꯈ꯭ꯔꯦꯕ꯫ ꯑꯗꯩ ꯃꯕꯥꯅꯤꯁꯦ ꯊꯣꯛꯑꯒ ꯎꯅꯕ, ꯅꯨꯡꯗꯥꯡꯗ ꯀꯩꯗ ꯎꯅꯔꯨꯕ, ꯅꯨꯄꯤꯁꯨ ꯋꯥꯛꯀꯤꯡꯅꯦꯅ ꯊꯣꯛꯂꯛꯑꯒ ꯑꯗꯨꯃꯥꯏꯅ ꯁꯨꯝ ꯈꯪꯉꯝꯗꯕꯗꯒꯤ ꯅꯨꯄꯥꯁꯦ ꯍꯟꯈ꯭ꯔꯕꯅꯤꯅ, ꯅꯨꯄꯤꯁꯤꯅ ꯁꯨꯝ ꯅꯨꯡꯇꯤꯒꯤ ꯎꯅꯔ ꯌꯦꯡꯅꯔꯒ ꯑꯌꯨꯛꯇꯒꯤ ꯂꯩꯅꯔꯝꯃꯒ ꯍꯟꯈ꯭ꯔꯕꯅꯤꯅ ꯃꯥꯁꯨ ꯂꯩꯐꯝ ꯆꯥꯐꯝ ꯈꯪꯉꯛꯇꯗꯅ ꯃꯦꯁꯦꯖ ꯅꯨꯡꯁꯦꯖ ꯄꯨꯡꯊꯥ ꯊꯥꯅꯔꯦꯗꯅ꯫ ꯑꯗ ꯃꯥꯏ ꯅꯨꯄꯥꯁꯤꯅ ꯐꯥꯕꯅꯦꯕ꯫ ꯑꯗꯨꯒ ꯊꯤꯅ ꯐꯨꯔ ꯊꯥꯔꯛꯄꯅꯦꯕ, "ꯅꯪꯅ ꯁꯨꯃꯥꯏꯅ ꯇꯧꯕ, ꯑꯗꯨ ꯇꯧꯕꯅ"꯫ ꯃꯣꯏ, ꯑꯗꯣ ꯃꯥꯁꯨ ꯃꯥꯒꯤ ꯃꯆꯥ ꯑꯅꯤ ꯂꯩꯕꯅꯤꯅ ꯌꯨꯝ ꯀꯥꯏꯕꯗꯤ ꯄꯥꯝꯗꯦꯅ ꯃꯥ ꯅꯨꯄꯤꯗꯨꯃꯛꯇꯤ ꯄꯤꯔꯛꯇꯦꯕ ꯅꯨꯄꯥꯗꯨꯅꯁꯨ꯫ ꯑꯗꯩ ꯏꯖꯦꯇꯥꯕꯤ ꯄꯤꯌꯨ ꯈꯣꯠꯂꯨꯁꯨ ꯍꯥꯏꯔꯛꯇꯦꯕꯀꯣ꯫ ꯂꯤꯂꯥꯁꯦ ꯑꯗꯩ ꯍꯧꯔꯛꯑꯗꯝꯅꯦꯕ ꯃꯈꯥ ꯇꯥꯕ ꯂꯤꯂꯥꯁꯦ ꯑꯃ ꯇꯣꯉꯥꯟꯕ ꯂꯤꯂꯥ ꯑꯃꯅꯤ ꯂꯥꯛꯇꯣꯏꯁꯤꯅꯀꯣ꯫ ꯑꯗꯩꯗꯤ ꯃꯥꯒꯤ ꯐꯣꯟꯁꯦ ꯃꯥꯏ ꯅꯨꯄꯤꯁꯤꯅ ꯄꯥꯏꯔꯦꯗꯅꯀꯣ, ꯁꯣꯝꯗ ꯑꯁꯣꯝꯒꯤ ꯅꯨꯄꯥꯁꯤꯅ ꯐꯣꯟ ꯇꯧꯔꯛꯑꯦꯕ, ꯁꯨꯃꯥꯏꯅ ꯇꯧꯗꯅ, "ꯅꯪꯒꯤ ꯅꯨꯄꯥꯗꯣ ꯋꯥꯔꯛꯑꯣ"꯫ ꯃꯣꯏꯅ ꯈꯤꯇꯪ ꯍꯜꯂꯦꯕ ꯆꯍꯤꯁꯦꯀꯣ꯫ ꯑꯗꯣ ꯅꯪꯒꯤ ꯅꯨꯄꯥ, ꯑꯗꯨꯒ ꯍꯧꯖꯤꯛꯀꯤ ꯅꯨꯄꯥꯁꯤꯅꯗꯤ ꯁꯣꯝꯒꯤ ꯅꯨꯄꯥꯁꯤꯗꯩ ꯍꯟꯕ, ꯑꯗꯨꯒ ꯅꯨꯄꯤꯗꯨꯗꯤ ꯃꯥꯒ ꯆꯍꯤ 7-8 ꯀꯥꯟꯅꯕ ꯂꯧꯕꯅꯤꯅ ꯑꯉꯥꯡ ꯑꯣꯏꯕ ꯅꯨꯄꯤꯁꯤꯗꯤ꯫ ꯑꯗꯨꯒ ꯍꯧꯖꯤꯛ ꯅꯨꯄꯥꯗꯨꯗꯗꯤ ꯍꯧꯖꯤꯛꯀꯤ ꯁꯣꯝꯒꯤ ꯅꯨꯄꯥꯁꯤꯅ ꯑꯃꯨꯛ ꯀꯩꯅꯣ ꯀꯧꯕ, ꯗꯗꯥ ꯗꯗꯥ ꯀꯧꯕꯀꯣ, ꯃꯥꯅ ꯈꯔ ꯍꯟꯕ ꯑꯗꯣ, "ꯅꯪꯒꯤ ꯅꯨꯄꯥꯗꯣ ꯋꯥꯔꯧ, ꯃꯥꯅ ꯑꯩꯒꯤ ꯅꯨꯄꯤꯗ ꯁꯨꯃꯥꯏꯅ ꯇꯧꯕ, ꯅꯪ ꯋꯥꯔꯤ ꯂꯣꯏꯅ ꯈꯪꯉꯨ꯫ ꯑꯗꯨꯕꯨ ꯑꯩꯅ ꯃꯥꯁꯦ ꯑꯩꯈꯣꯏ ꯁꯤꯗ ꯌꯨꯝ ꯁꯥꯔ ꯄꯪꯇꯛ ꯁꯨꯇꯛ, ꯑꯩꯈꯣꯏꯅꯁꯨ ꯌꯥꯝ ꯅꯨꯡꯁꯤ꯫ ꯑꯗꯣ ꯅꯣꯏꯒꯤ ꯌꯦꯡꯉꯒ, ꯅꯣꯏꯁꯨ ꯌꯨꯝ ꯑꯃ ꯄꯥꯜꯂꯕꯅꯤꯅ ꯀꯥꯏꯗꯅꯕꯅ ꯑꯩꯈꯣꯏ ꯅꯣꯏꯗ ꯏꯖꯦꯇꯥꯕꯤꯁꯨ ꯍꯥꯏꯗꯦ, ꯅꯨꯄꯤ ꯂꯧꯁꯨ ꯍꯥꯏꯗꯦ, ꯑꯩꯒꯤꯁꯨ ꯋꯥꯔꯛꯀꯦ, ꯅꯪꯒꯤꯁꯨ ꯅꯨꯄꯥꯁꯨ ꯁꯦꯟꯅꯧ" ꯍꯥꯏꯔꯦꯕ꯫ "ꯑꯦ, ꯌꯥꯝ ꯐꯩ ꯈꯣꯠꯂꯤ, ꯁꯨꯃꯥꯏꯅ ꯍꯥꯏꯕꯤꯔꯛꯄ, ꯑꯩ ꯁꯨꯃꯥꯏꯅ ꯁꯦꯝꯗꯣꯛꯃꯤꯟꯅꯁꯤ ꯈꯣꯠꯁꯦꯅ" ꯃꯥꯁꯨ ꯀꯞꯇꯅ ꯈꯣꯠꯇꯅ ꯅꯨꯄꯥꯗꯨꯗ ꯍꯥꯏꯔꯦꯕꯀꯣ꯫ ꯑꯗꯨꯒꯗꯤ ꯅꯨꯄꯥꯁꯤꯅꯅꯦ, ꯃꯇꯝ ꯆꯥꯗꯅ, "ꯅꯪ ꯅꯨꯄꯥꯗꯣ ꯂꯩꯕ꯭ꯔꯥ? ꯇꯨꯝꯃꯤꯕ? ꯃꯥ ꯀꯩꯗꯧꯔꯤ? ꯃꯥ ꯐꯣꯟ ꯄꯥꯏꯍꯟꯕ꯭ꯔꯥ? ꯃꯥ ꯃꯄꯥꯟ ꯊꯣꯛꯄ꯭ꯔꯥ?" ꯁꯨꯝ ꯑꯍꯤꯡꯗ ꯀꯩꯗ ꯁꯨꯝ ꯍꯪꯉꯛꯑꯦꯕ꯫ ꯑꯗ ꯃꯥꯅ ꯈꯟꯕꯅ ꯁꯨꯝ ꯃꯥꯏ ꯅꯨꯄꯤꯗꯨ ꯊꯣꯛꯈ꯭ꯔꯖꯥꯠꯂꯥ, ꯂꯩꯇꯖꯥꯠꯂꯥ, ꯑꯗꯨꯒꯤ ꯍꯪꯉꯛꯏ ꯃꯥꯅꯦ꯫ ꯃꯥꯁꯨ, "ꯑꯦ, ꯂꯩ, ꯇꯨꯝꯃꯤ, ꯑꯗꯨ ꯇꯧꯔꯤ꯫ ꯃꯥꯗꯤ ꯐꯣꯟ ꯁꯨꯡꯄꯥꯏ ꯄꯥꯏꯗ꯭ꯔꯦ, ꯄꯥꯎ ꯁꯨꯡꯐꯥꯎ ꯐꯥꯎꯅꯗꯦ ꯅꯪ ꯅꯨꯄꯤꯒ꯫ ꯑꯩ ꯐꯣꯟꯗꯤ ꯑꯩꯅ ꯑꯗꯨꯝ ꯄꯥꯏꯔꯤꯁꯤꯅꯦꯅ" ꯁꯨꯝ ꯃꯥꯁꯨ ꯍꯥꯏꯔꯝꯃꯦꯕꯀꯣ꯫ ꯑꯗꯩꯗꯤ ꯑꯌꯨꯛꯁꯦ ꯐꯣꯟ ꯇꯧꯔꯛꯀꯅꯤ, "ꯅꯪ ꯅꯨꯄꯥ ꯂꯩꯕ꯭ꯔꯥ, ꯆꯠꯊꯣꯛꯈꯤꯕ꯭ꯔꯥ? ꯃꯣꯏ ꯑꯅꯤꯁꯦ ꯎꯅꯈꯤꯗ꯭ꯔꯅ ꯑꯩ ꯄꯥꯈꯠꯄꯩ ꯁꯦꯟꯅꯔꯛꯄꯅꯤ" ꯍꯥꯏ꯫ ꯑꯩꯈꯣꯏꯗꯤ ꯂꯩꯇꯕꯅꯤꯅ ꯃꯥ ꯊꯕꯛꯁꯨ ꯆꯠꯈꯤ ꯍꯥꯏꯕ꯫ ꯑꯗꯩ ꯊꯕꯛꯁꯨ ꯆꯠꯈꯤ ꯍꯥꯏꯔꯒꯗꯤꯅꯦ, ꯋꯥꯔꯤꯁꯦ ꯀꯣꯠꯇ ꯀꯣꯠꯇ ꯁꯥ ꯂꯩꯗꯣꯏꯕ꯫ "ꯑꯦ ꯗꯗꯥ, ꯑꯩꯗꯤ ꯊꯦꯡꯉꯦ, ꯑꯉꯥꯡꯈꯩ ꯆꯥꯛ ꯏꯁꯤꯡ ꯁ꯭ꯀꯨꯜꯒꯤ" ꯍꯥꯏꯔꯦꯗꯅ, "ꯑꯁ, ꯉꯥꯏꯈꯣ, ꯑꯩ ꯋꯥꯈꯜꯁꯦ ꯄꯣꯊꯥꯐꯝ ꯈꯪꯗꯦ, ꯑꯩꯁꯦ ꯇꯦꯟꯁꯟꯅꯤ ꯂꯩꯔꯤꯁꯦ, ꯅꯪꯁꯨ ꯈꯜꯂꯣ꯫ ꯑꯩꯒꯤ ꯅꯨꯄꯤꯁꯦ ꯅꯪꯒꯤ ꯅꯨꯄꯥꯒꯤ ꯂꯨꯈꯥꯛ ꯑꯣꯏꯔꯕꯅꯦ ꯑꯩꯒ ꯍꯧꯖꯤꯛ ꯂꯩꯃꯤꯟꯅꯩꯁꯦ꯫ ꯑꯗꯨꯕꯨ ꯏꯆꯥ ꯑꯅꯤꯒꯤ ꯏꯃꯨꯡ ꯀꯥꯏꯅꯅꯤꯡꯗꯕꯒꯤ ꯑꯩ ꯊꯝꯕꯅꯦ꯫ ꯁꯤꯒꯤ ꯇꯦꯟꯁꯟꯁꯤꯅ ꯑꯩꯁꯦ ꯉꯥꯎꯔꯦ꯫ ꯑꯗꯣ ꯅꯪꯒ ꯋꯥꯔꯤ ꯁꯥꯔꯒ ꯑꯩꯁꯦ ꯈꯔ ꯐꯩ꯫ ꯃꯣꯏꯅꯤꯅ ꯁꯨꯃꯥꯏꯅ ꯎꯅꯔꯝꯕ, ꯅꯨꯡꯗꯥꯡꯗ ꯁꯨꯃꯥꯏꯅ ꯊꯣꯛꯄ, ꯑꯗꯨ ꯇꯧꯕ, ꯑꯩ ꯂꯣꯏ ꯍꯪꯉꯕꯅꯤ" ꯑꯅ ꯇꯧꯔꯒ ꯁꯨꯝ ꯋꯥꯔꯤꯁꯦ ꯁꯥ ꯂꯩꯕ꯫ ꯃꯥꯁꯦ ꯅꯨꯄꯤꯁꯦ ꯍꯩꯅꯗ꯭ꯔꯦꯕꯀꯣ꯫ ꯌꯥꯝ ꯍꯩꯅꯗ꯭ꯔꯦ꯫ ꯑꯗꯩꯗꯤ ꯅꯣꯡꯃꯗꯤ ꯁꯨꯃꯥꯏꯅ ꯇꯧꯔꯦ꯫ ꯑꯩꯈꯣꯏꯒꯤ ꯃꯥꯒꯤ ꯅꯨꯄꯥꯁꯦ, ꯃꯣꯏꯁꯤꯅ, ꯃꯥꯏ ꯅꯨꯄꯥꯁꯤꯅ ꯑꯃꯨꯛꯁꯨ ꯌꯨꯝꯗ ꯂꯥꯛꯑꯒ ꯑꯃꯨꯛꯁꯨ ꯅꯣꯡꯃꯁꯨ ꯙꯞ ꯇꯧꯔꯛꯑꯦꯕꯀꯣ꯫ "ꯅꯪ ꯑꯩ ꯅꯨꯄꯤꯒ ꯑꯃꯨꯛ ꯍꯟꯅ ꯐꯥꯎꯅꯔꯔꯣꯏꯗ꯭ꯔꯥ? ꯅꯪ ꯑꯃꯨꯛ ꯍꯟꯅ ꯎꯅꯔꯔꯣꯏꯗ꯭ꯔꯥ? ꯅꯪ ꯑꯁꯦꯡꯕ ꯍꯥꯏꯌꯨ" ꯅꯣꯡꯃ ꯅꯨꯡꯗꯥꯡ ꯈꯔ ꯊꯦꯡꯅ ꯌꯨ ꯐꯨꯠ ꯉꯥꯎꯔ ꯂꯥꯛꯑꯒ ꯑꯃꯨꯛꯁꯨ ꯇꯧꯔꯛꯑꯦꯕꯀꯣ꯫ ꯑꯗꯩꯗꯤ ꯑꯗꯨꯏ ꯅꯨꯃꯤꯠꯁꯦ ꯃꯥꯏ ꯅꯨꯄꯤꯁꯨ ꯄꯨꯔ ꯂꯥꯛꯑꯦꯕ꯫ ꯑꯗꯨꯒ "ꯅꯪꯁꯨ ꯍꯥꯏꯌꯨ, ꯂꯥꯜꯂꯦꯅ ꯍꯥꯏꯌꯨ, ꯅꯪꯁꯨ ꯅꯕꯥꯅꯤꯃꯛ ꯑꯩꯉꯣꯟꯗ ꯈꯨꯏꯔꯝꯃꯨ" ꯑꯅ ꯑꯃꯨꯛꯁꯨ ꯑꯍꯤꯡꯁꯤꯗꯅꯦ ꯃꯤ ꯇꯥꯈꯤꯅꯦꯅ ꯃꯣꯏꯁꯨ ꯄꯥꯈꯠꯄ꯫ ꯑꯗꯩ "ꯑꯩꯈꯣꯏ ꯇꯧꯖꯔꯔꯣꯏ ꯑꯗꯨꯃꯥꯏꯅ ꯑꯗꯨꯗꯣꯅ", ꯑꯗꯩꯗꯤ "ꯑꯩꯁꯨ ꯑꯩ ꯏꯆꯥ ꯌꯣꯛꯑ ꯂꯩꯖꯔꯒꯦꯅ" ꯁꯣꯝꯒꯤ ꯅꯨꯄꯥꯁꯤꯅꯁꯨ ꯀꯞꯇꯅ ꯈꯣꯠꯇꯅ ꯍꯥꯏꯖꯩꯌꯦꯕ꯫ ꯑꯗ ꯑꯗꯨꯒꯨꯝꯕꯗꯨꯒꯤ ꯐꯣꯟ ꯑꯃꯨꯛ ꯇꯧꯁꯜꯂꯛ, ꯑꯗꯩ ꯑꯗꯨꯃꯥꯏꯅ ꯑꯃꯨꯛ ꯂꯥꯛ ꯇꯧꯕꯁꯤꯗ ꯅꯨꯡꯉꯥꯏꯇꯗꯅꯅꯦ, ꯅꯨꯄꯤꯁꯤꯅ, "ꯅꯨꯄꯥ, ꯅꯪ ꯑꯁꯣꯝꯒꯤ ꯌꯨꯝꯗ ꯃꯇꯝ ꯈꯔ ꯂꯩꯔꯨꯔꯣ, ꯑꯗꯨꯒ ꯑꯗꯨꯃꯥꯏꯅ ꯇꯧꯔꯁꯤ, ꯅꯠꯇ꯭ꯔꯗꯤ ꯃꯣꯏ ꯁꯨꯝ ꯂꯥꯛꯑꯒ ꯁꯨꯃꯥꯏꯅ ꯇꯧꯗꯣꯔꯦꯅ" ꯑꯗꯨꯃꯥꯏꯅ ꯃꯥꯁꯦ ꯑꯁꯣꯝꯗ ꯂꯩꯍꯟꯈ꯭ꯔꯦꯕ꯫ ꯉꯁꯥꯏꯒꯤ ꯃꯣꯏꯗꯤ ꯃꯔꯥꯟꯗꯨꯃ ꯃꯥꯏ ꯅꯨꯄꯥꯁꯤꯅ ꯂꯥꯜꯂꯨꯔꯕꯅꯤꯅ ꯃꯣꯏꯅ ꯍꯥꯏꯔꯤꯉꯩ ꯌꯥꯕꯗ ꯇꯥꯔꯦꯕꯀꯣ꯫ ꯑꯣꯟꯈꯠꯂ ꯈꯨꯝꯃꯨꯕꯁꯦ ꯉꯝꯗ꯭ꯔꯦꯕ꯫ ꯑꯗꯩꯗꯤ ꯅꯣꯡꯃꯁꯨ ꯑꯁꯣꯝꯗ ꯂꯩꯍꯟꯈ꯭ꯔꯕ ꯃꯇꯨꯡꯅꯦ, ꯈꯔꯅꯤ ꯂꯩꯔꯒ ꯅꯨꯄꯥꯁꯦ ꯑꯃꯨꯛ ꯅꯣꯡꯃꯁꯨ ꯂꯥꯛꯑꯦꯕ ꯃꯥꯏ ꯅꯨꯄꯤꯁꯦ ꯄꯨꯔꯒ꯫ "ꯑꯩꯒꯤ ꯋꯥꯈꯜꯁꯦ ꯄꯣꯊꯥꯐꯝ ꯈꯪꯗꯦ, ꯃꯣꯏ ꯑꯅꯤꯁꯦ ꯑꯩ ꯍꯥꯠꯇꯣꯛꯈ꯭ꯔ ꯐꯔꯗꯝꯃꯤ, ꯅꯪ ꯅꯨꯄꯥ ꯄꯨꯊꯣꯔꯛꯎ" ꯑꯗꯨꯅ ꯅꯨꯡꯗꯥꯡ ꯄꯨꯡ 8-9ꯁꯤꯗ ꯑꯃꯨꯛ ꯇꯧꯔꯔꯦꯕꯀꯣ꯫ ꯃꯥꯗꯤ ꯑꯁꯣꯝꯒꯤ ꯌꯨꯝꯗ ꯂꯩꯈ꯭ꯔꯦ ꯈꯣꯠꯈ꯭ꯔꯦ, ꯅꯨꯄꯤꯁꯤꯗꯤ ꯏꯆꯝ ꯆꯝꯅ ꯏꯇꯤꯡ ꯇꯤꯡꯅ ꯍꯥꯏꯔꯨꯔꯦꯕ꯫ ꯑꯗꯩ ꯃꯣꯏ ꯑꯅꯤꯁꯦ ꯆꯠꯈ꯭ꯔꯦꯀꯣ꯫ ꯆꯠꯈ꯭ꯔꯒꯅꯦ, ꯅꯣꯡꯉꯥꯜꯂꯒ ꯅꯨꯄꯥꯁꯤꯅ ꯄꯨꯡ 8 ꯑꯗꯨꯋꯥꯏꯗ, "ꯅꯪ ꯅꯨꯄꯥ ꯂꯩꯕ꯭ꯔꯥ ꯑꯝꯇ ꯍꯪꯉꯨ ꯑꯁꯣꯝꯗ, ꯑꯁꯣꯝꯒꯤ ꯌꯨꯝꯗ" ꯍꯥꯏꯔꯛꯑꯦꯕ꯫ "ꯀꯩꯗꯧꯔꯦꯅ?" ꯍꯥꯏꯔꯦ ꯅꯨꯄꯤꯁꯤꯅ꯫ "ꯑꯩ ꯅꯨꯄꯤ ꯂꯩꯔꯝꯗ꯭ꯔꯦ" ꯍꯥꯏꯔꯦꯕ꯫ ꯑꯗꯩꯗꯤ ꯃꯥꯅ, "ꯑꯦ, ꯑꯗꯨꯗꯤ ꯑꯩ ꯑꯁꯣꯝꯗꯗꯤ ꯑꯩꯈꯣꯏꯒꯤ ꯌꯨꯝꯗꯗꯤ ꯐꯣꯟ ꯅꯨꯡ ꯄꯥꯏꯍꯟꯅꯕ ꯃꯤꯁꯨ ꯑꯝꯐꯥꯎ ꯂꯩꯇꯦ, ꯑꯩ ꯆꯠꯂꯒꯦ" ꯍꯥꯏꯔꯦ꯫ "ꯑꯗꯨꯗꯤ ꯅꯪ ꯕꯖꯥꯔꯐꯥꯎ ꯂꯥꯛꯑꯣ, ꯑꯗꯨ ꯕꯖꯥꯔꯗꯩ ꯑꯩꯒ ꯅꯪꯒ ꯆꯠꯃꯤꯟꯅꯁꯦ" ꯍꯥꯏꯌꯦꯕ ꯅꯨꯄꯥꯁꯤꯅꯀꯣ꯫ "ꯑꯩ ꯒꯥꯔꯤꯗ ꯆꯠꯃꯤꯟꯅꯁꯦꯅ"꯫ "ꯑꯦ, ꯑꯩ ꯑꯗꯨꯗꯤ ꯃꯤ ꯅꯨꯄꯥꯒꯤ ꯒꯥꯔꯤꯗꯗꯤ ꯑꯩꯗꯤ ꯇꯣꯡꯉꯣꯏ, ꯑꯩꯁꯨ ꯑꯩꯒꯤ ꯆꯠꯆꯒꯦ, ꯅꯪꯁꯨ ꯑꯗꯨꯝ ꯂꯥꯛꯑꯣ" ꯍꯥꯏꯔꯦ꯫ "ꯑꯗꯨꯗꯤ ꯅꯪ ꯐꯣꯟ ꯊꯝꯒꯅꯨ, ꯏꯕꯥꯅꯤ ꯑꯗꯨꯝ ꯐꯣꯟ ꯄꯥꯏꯅꯁꯤ" ꯑꯃꯨꯛ ꯍꯥꯏꯔꯦꯕ꯫ "ꯑꯩꯗꯤ ꯒꯥꯔꯤ ꯇꯣꯡꯕ ꯈꯣꯠꯄꯗ ꯃꯤꯅ ꯂꯥꯟꯅ ꯈꯟꯅꯤ, ꯐꯣꯟ ꯑꯗꯨꯝ ꯄꯥꯏ ꯂꯩꯔꯗꯤ" ꯍꯥꯏꯔꯦꯕ꯫ ꯑꯗꯨꯁꯨ "ꯅꯪ ꯀꯗꯥꯏ ꯌꯧꯔꯦ?" ꯉꯥꯏꯍꯥꯛ ꯂꯩꯔ ꯑꯃꯨꯛ ꯇꯧꯔꯛꯀꯅꯤ, "ꯅꯪ ꯀꯗꯥꯏ ꯌꯧꯔꯦ?" ꯁꯨꯝ ꯇꯧꯔꯛꯄ꯫ ꯍꯥꯏꯕꯒ ꯇꯧꯕꯒꯅꯦ, ꯅꯨꯄꯤꯁꯤꯅ ꯌꯧꯁꯟꯈꯤꯕꯗꯅꯦ, ꯅꯨꯄꯤꯗꯣ ꯂꯩꯔꯝꯕꯩ ꯋꯥꯅꯤꯁꯦ ꯃꯥꯏ ꯅꯨꯄꯥꯏ ꯃꯅꯥꯛꯁꯤꯗ꯫ "ꯑꯩ ꯂꯧꯁꯟꯕꯤꯌꯣ ꯗꯗꯥ, ꯑꯩ ꯂꯧꯁꯟꯕꯤꯌꯣ, ꯑꯩ ꯂꯧꯁꯟꯕꯤꯌꯣꯅ" ꯀꯞꯇꯅ ꯅꯨꯄꯥꯗꯨꯒꯤ ꯃꯈꯣꯡ ꯄꯥꯏꯔ ꯈꯨꯏꯔꯝꯗꯅ, ꯍꯦꯛꯇ ꯅꯨꯄꯤꯁꯤꯅ ꯌꯧꯁꯟꯈꯤꯕꯒ ꯃꯥꯅ ꯃꯈꯠꯁꯥꯏꯁꯦ ꯑꯣꯜ ꯑꯣꯟ ꯊꯥꯕꯅꯦꯕ꯫ "ꯅꯪ ꯏꯀꯥꯏ ꯈꯪꯗꯕ, ꯅꯪ ꯑꯩ ꯅꯨꯄꯥ ꯌꯨꯝꯁꯤꯗ ꯂꯩꯅ ꯉꯔꯥꯡꯈꯛ ꯍꯥꯏꯈꯤꯕꯒ, ꯅꯪꯅ ꯁꯤꯗ ꯑꯩ ꯂꯩꯇꯦꯅ ꯂꯥꯛꯑꯒ ꯑꯩ ꯅꯨꯄꯥꯒꯤ ꯃꯅꯥꯛꯁꯤꯗ ꯅꯪ ꯂꯩꯁꯜꯂꯝꯕ, ꯅꯪ ꯅꯨꯄꯥ ꯂꯩ ꯂꯩꯅ ꯅꯣꯏ ꯅꯇꯩ ꯅꯅꯥꯎꯅ ꯑꯩꯈꯣꯏꯗ ꯄꯤꯔꯤꯕ ꯍꯔꯥꯁꯃꯦꯟꯁꯦ ꯀꯔꯤꯅꯣ? ꯐꯨꯕ ꯌꯥꯕꯁꯨ ꯐꯨꯔꯦ, ꯌꯨꯝꯗ ꯂꯥꯛꯑꯒ ꯑꯃꯨꯛ ꯉꯥꯡꯉꯔꯦ, ꯈꯨꯏꯔꯝꯍꯜꯂꯦ, ꯑꯗꯩ ꯐꯣꯟ ꯉꯥꯏꯍꯥꯛ ꯂꯩꯇꯅ ꯇꯧꯔꯦ, ꯅꯣꯏꯅ ꯑꯩꯈꯣꯏꯗ ꯇꯧꯔꯤꯁꯤ ꯀꯔꯤꯅꯣꯅ" ꯅꯨꯄꯤꯁꯦ ꯁꯥꯎꯔꯦꯕ꯫ ꯑꯗꯩ ꯃꯥꯏ ꯅꯨꯄꯥꯁꯨ ꯑꯃꯨꯛ ꯌꯧꯁꯜꯂꯛꯑꯦꯕꯀꯣ꯫ ꯑꯗꯩ "ꯅꯪ ꯑꯩ ꯅꯨꯄꯤꯁꯦ ꯂꯧ ꯉꯝꯒꯗ꯭ꯔꯥ? ꯅꯕꯥꯅꯤ ꯐꯥꯎꯅꯕꯩ ꯅꯠꯇ꯭ꯔꯥ ꯅꯪ ꯁꯤꯗ ꯂꯥꯛꯏꯁꯦ? ꯅꯪ ꯅꯨꯄꯤꯁꯤꯁꯨ ꯑꯩꯅ ꯂꯧꯕ ꯇꯥꯔꯦ, ꯑꯗꯨꯏꯗꯤ ꯅꯪꯅ ꯑꯩ ꯅꯨꯄꯤꯁꯦ ꯂꯧꯍꯧꯔꯣ" ꯀꯥꯏꯅ ꯇꯧꯔꯦꯕꯀꯣ꯫ ꯑꯗꯩ "ꯀꯔꯤ ꯅꯪꯅ ꯉꯥꯡꯉꯤꯗꯣ ꯀꯔꯤ ꯋꯥꯉꯥꯡ ꯁꯉꯥꯡꯅꯣꯅ" ꯃꯥꯅ, ꯑꯗꯨꯗꯤ ꯃꯥꯅ ꯈꯨꯝꯃꯨꯔꯒꯅ, "ꯅꯪ ꯅꯨꯄꯥꯁꯦ ꯑꯩꯅ ꯍꯧꯖꯤꯛ ꯀꯦꯁ ꯇꯧꯅꯤ, ꯑꯩꯅ ꯍꯥꯠꯀꯦꯁꯨ ꯉꯝꯃꯤ, ꯅꯪ ꯅꯨꯄꯥꯁꯦ ꯑꯩ ꯅꯨꯄꯤ ꯄꯤꯁꯟꯒꯦꯁꯨ ꯉꯝꯃꯤ, ꯑꯩ ꯅꯨꯄꯤꯁꯦ ꯁꯦꯡꯗ꯭ꯔꯕꯅꯤ, ꯑꯩꯒꯤ ꯃꯥꯒꯤ ꯑꯣꯏꯈ꯭ꯔꯕꯅꯤ, ꯑꯗꯩ ꯏꯖꯠ ꯗꯥꯕꯤ ꯆꯥꯎꯅ ꯂꯧꯒꯦꯁꯨ ꯉꯝꯃꯤ, ꯅꯣꯏ ꯅꯇꯩ ꯅꯅꯥꯎ ꯑꯩꯅ ꯍꯥꯏꯕ ꯌꯥꯒꯗꯕꯅꯤ" ꯁꯤꯅꯦꯕꯀꯣ꯫ ꯑꯗꯩꯗꯤ ꯃꯁꯤꯗꯤ ꯃꯑꯣꯡ ꯑꯃꯅꯦꯅ ꯅꯨꯄꯤꯁꯤꯅ ꯃꯤ ꯇꯥꯅꯦꯅ ꯃꯣꯏꯁꯦ ꯏꯀꯥꯏꯔꯝꯕꯗꯒꯤ ꯅꯨꯄꯥꯁꯤ ꯃꯑꯣꯡ ꯑꯃ ꯇꯧꯔꯦ꯫ ꯁꯤꯒꯤ ꯅꯨꯄꯤꯁꯤꯒꯤ ꯅꯨꯄꯥꯁꯤꯅ ꯃꯥꯅ ꯃꯩꯔꯥ ꯄꯥꯏꯕꯤ ꯀꯩꯁꯦ ꯈꯣꯝꯃꯦꯕ, ꯈꯤꯡꯉꯒꯀꯣ꯫ ꯑꯗꯩ ꯆꯦꯟꯊꯣꯛꯅꯔꯛꯑꯦꯗꯅ, ꯑꯩꯈꯣꯏꯒꯤꯗꯤ ꯄꯣꯁ ꯈꯤꯡꯉꯗꯤ ꯂꯣꯏ ꯊꯣꯛꯅꯔꯛꯏꯗꯅ꯫ ꯍꯣꯏ, ꯍꯣꯏ꯫ ꯊꯣꯛꯂꯛꯑꯦꯕ꯫ ꯃꯌꯥꯝꯁꯦ ꯀꯩꯗꯧꯔꯦ, ꯀꯩꯗꯧꯔꯦ ꯌꯣꯝꯁꯤꯟꯅꯔꯦꯀꯣ꯫ ꯑꯗꯩꯗꯤ ꯃꯥ ꯁꯤ ꯅꯨꯄꯤꯁꯤꯅ ꯑꯩ ꯅꯨꯄꯥꯁꯦ ꯁꯨꯃꯥꯏꯅ ꯂꯩꯅꯦ, ꯂꯥꯛꯁꯜꯂꯦ, ꯑꯗꯨ ꯇꯧꯔꯦ, ꯑꯗꯥ ꯇꯧꯔꯦ, ꯃꯌꯥꯝ ꯆꯪꯅ, "ꯍꯦꯠ, ꯅꯪꯒꯤꯁꯨ ꯅꯪ ꯅꯨꯄꯥ ꯂꯩꯔꯤꯕ, ꯑꯗꯨꯒ ꯃꯤꯒꯤꯁꯨ ꯃꯤꯒꯤ ꯅꯨꯄꯤ ꯂꯩꯔꯤꯕ, ꯑꯗꯨ ꯀꯔꯤ ꯆꯠꯂꯣ ꯋꯥꯔꯛꯇꯕꯤ, ꯑꯗꯨ ꯇꯧꯗꯕꯤꯅ"꯫ "ꯑꯁ, ꯑꯩ ꯃꯥ ꯅꯨꯡꯁꯤ, ꯑꯩ ꯀꯥꯏꯅꯕ ꯉꯝꯃꯣꯏ, ꯑꯩ ꯅꯨꯄꯥꯅ ꯅꯩꯕꯗ ꯑꯩ ꯈꯥꯡꯕ ꯉꯝꯗ꯭ꯔꯦ, ꯊꯥꯅꯥꯒꯤ ꯋꯥꯍꯪ ꯇꯧꯗꯅ, ꯁꯤꯐꯥꯏ ꯈꯨꯐꯨ ꯇꯧꯗꯅ ꯑꯩꯉꯣꯟꯗ ꯅꯨꯡꯇꯤꯒꯤ ꯑꯍꯤꯡ ꯑꯍꯤꯡ ꯊꯛꯆꯜꯂ ꯅꯩꯔꯦ, ꯑꯩꯗꯤ ꯉꯝꯃꯔꯣꯏ, ꯑꯩꯗꯤ ꯃꯥ ꯃꯥꯡꯉꯨꯔꯦ, ꯃꯥꯒꯤ ꯑꯣꯏꯈꯔꯦ, ꯑꯗꯨꯅ ꯑꯩ ꯑꯗꯨꯝ ꯂꯩꯖꯔꯒꯦ, ꯑꯩ ꯅꯨꯄꯥꯁꯤꯒ ꯑꯩꯒ ꯆꯠꯃꯤꯟꯅꯕ ꯉꯝꯃꯔꯣꯏ, ꯑꯩ ꯐꯨꯕꯗ ꯁꯤꯗꯣꯔꯦ, ꯑꯩꯗꯤ ꯃꯥ ꯅꯨꯡꯁꯤ, ꯑꯩ ꯗꯗꯥ ꯅꯨꯡꯁꯤ, ꯑꯩ ꯀꯥꯏꯅꯕ ꯉꯝꯃꯣꯏ, ꯑꯩ ꯃꯥ ꯊꯥꯗꯣꯛꯄ ꯉꯝꯃꯣꯏ, ꯑꯩ ꯅꯨꯄꯥꯗꯤ ꯀꯥꯏꯅ ꯉꯝꯅꯤ" ꯀꯥꯏꯅ ꯍꯦꯛꯇ ꯃꯌꯥꯝꯁꯤ ꯃꯃꯥꯡꯁꯤꯗꯅꯦ ꯏꯀꯥꯏꯕꯒ ꯈꯪꯗꯈꯩ ꯄꯔꯞ ꯄꯔꯞ ꯑꯣꯟꯒ ꯂꯥꯎꯔꯕ꯫ ꯑꯗꯩ ꯃꯌꯥꯝ ꯆꯪꯗꯅ ꯅꯝꯁꯤꯜꯂꯒ ꯒꯥꯔꯤꯗꯣ ꯍꯥꯞꯄ ꯃꯥꯏ ꯅꯨꯄꯥꯁꯦ ꯄꯨꯍꯟꯈ꯭ꯔꯦꯕꯀꯣ꯫ ꯑꯗꯩꯗꯤ ꯃꯣꯏꯁꯦ ꯃꯊꯥꯁꯦ ꯌꯥꯝ ꯁꯥꯟꯅꯔꯦ, ꯁꯤꯗꯤ ꯀꯃꯥꯏꯅ ꯇꯧꯅꯤꯅ ꯃꯊꯥꯁꯦ ꯌꯥꯝ ꯁꯥꯟꯅꯔꯦꯕꯀꯣ꯫ ꯑꯗꯩ ꯌꯨꯝꯁꯤꯗ ꯑꯃꯨꯛ ꯃꯕꯥꯅꯤꯁꯦ ꯁꯣꯝꯗ ꯑꯣꯏꯅ ꯂꯩꯔꯣ, ꯅꯕꯥꯅꯤꯁꯦ ꯈꯨꯜ ꯂꯩꯀꯥꯏ ꯃꯌꯥꯝꯅ ꯉꯥꯛ ꯁꯦꯜꯂꯒ ꯅꯣꯏ ꯂꯩꯔꯣ ꯁꯤꯗꯅ ꯑꯗꯨꯅ ꯅꯨꯄꯥꯁꯤꯒꯤ ꯑꯃꯨꯛ ꯂꯝꯅꯤꯗꯅ, ꯑꯁꯣꯝꯅ ꯅꯨꯄꯤꯗꯨꯒꯤ ꯃꯄꯥꯝꯅꯤꯗꯅ꯫ ꯅꯨꯄꯤ ꯃꯄꯥꯝꯅꯗꯤ ꯅꯨꯄꯥꯗꯨꯒꯤꯗꯃꯛꯇꯗꯤ ꯍꯦꯛꯇ ꯃꯣꯏ ꯂꯩꯀꯥꯏꯗꯨꯅꯗꯤ ꯅꯤꯉꯣꯜ ꯃꯋꯥꯒꯤꯗꯃꯛꯇꯗꯤ ꯌꯥꯝ ꯀꯥ ꯍꯦꯟꯅ ꯄꯥꯝꯕꯣꯝ ꯇꯤꯡꯅꯗꯦꯗꯅ꯫ ꯑꯗꯨꯅ ꯁꯣꯝꯗꯅ ꯃꯥꯒꯤ ꯍꯧꯔꯛꯐꯝ, ꯑꯗꯩ ꯃꯥꯒꯤ ꯁꯥꯒꯩ ꯅꯥꯇꯩ ꯃꯈꯨꯔꯥ ꯃꯇꯣꯟ ꯂꯣꯏ ꯇꯥꯔꯤꯃꯤꯗꯅ꯫ ꯑꯗꯨꯅ ꯁꯤꯗ ꯂꯩꯔꯣ, ꯅꯣꯏ ꯑꯅꯤ ꯆꯠꯈ꯭ꯔꯅꯣꯅ ꯂꯩꯔꯦꯕꯀꯣ꯫ ꯑꯗꯨꯒꯗꯤ ꯅꯤꯅꯤ ꯍꯨꯝꯅꯤꯁꯦ ꯑꯃꯨꯛ ꯇꯨꯃꯤꯟ ꯂꯩꯔꯦꯗꯅ꯫ ꯑꯗꯨꯒ ꯑꯃꯨꯛ ꯅꯨꯄꯥꯁꯦ ꯐꯣꯟ ꯇꯧꯔꯛꯑꯦꯕ, ꯅꯨꯄꯥꯁꯤꯅꯀꯣ꯫ ꯑꯗꯩꯗꯤ ꯐꯣꯟ ꯇꯧꯔꯛꯑꯦ, ꯑꯇꯣꯞꯄ ꯅꯝꯕꯔ ꯑꯝꯗꯩ ꯇꯧꯔꯛꯏꯀꯣ꯫ ꯑꯗ ꯃꯣꯏꯁꯦ ꯐꯣꯟꯁꯦ ꯁ꯭ꯋꯤꯆ ꯑꯣꯐ ꯈꯔ ꯇꯧ, ꯈꯔ ꯍꯥꯡ, ꯑꯗꯩ ꯇꯧꯔꯦ꯫ ꯑꯗꯨꯒ ꯅꯝꯕꯔꯁꯦ ꯃꯣꯏꯗꯩ ꯇꯧꯔꯛꯄꯗꯤ ꯃꯣꯏ ꯄꯥꯏꯗ꯭ꯔꯦ, ꯕ꯭ꯂꯣꯛ ꯂꯣꯏ ꯊꯝꯈ꯭ꯔꯦꯕ꯫ ꯑꯗꯨꯒ ꯑꯇꯣꯞꯄꯗꯩ ꯇꯧꯔꯛꯑꯦꯕ꯫ ꯑꯗꯨꯒ ꯍꯥꯏꯔꯛꯑꯦ, ꯃꯥꯏ ꯅꯨꯄꯥꯗꯣ ꯑꯣꯏ ꯂꯩꯔꯝꯃꯦꯕ ꯑꯁꯣꯝꯒꯤ꯫ "ꯅꯪ ꯐꯣꯟ ꯊꯝꯈꯤꯕ ꯌꯥꯔꯣꯏ, ꯑꯩꯅ ꯍꯥꯏꯁꯦ ꯅꯪ ꯇꯥꯎꯑꯣꯅ" ꯍꯥꯏꯔꯦꯕ꯫ "ꯅꯪꯒ ꯑꯩꯒ ꯋꯥ ꯉꯥꯡꯅꯁꯤ, ꯅꯪ ꯊꯣꯛꯂꯛꯎ ꯂꯥꯎ" ꯑꯅ ꯍꯥꯏꯔꯦꯕꯀꯣ ꯃꯥꯅ꯫ ꯑꯗꯣ "ꯀꯔꯤ ꯉꯥꯡꯅꯗꯣꯏꯅꯣ?" ꯍꯥꯏꯔꯦ꯫ "ꯑꯔꯣꯏꯕ ꯑꯣꯏꯅ ꯁꯦꯡꯗꯣꯛꯅꯁꯤ" ꯍꯥꯏꯔꯦ꯫ "ꯑꯦ, ꯁꯦꯡꯗꯣꯛꯅꯗꯅ ꯂꯣꯏ ꯂꯣꯏꯈ꯭ꯔꯦ, ꯀꯔꯤ ꯑꯃꯨꯛ ꯁꯦꯡꯗꯣꯛꯅꯁꯤ ꯍꯥꯏꯅꯣꯅ?" "ꯑꯗꯨ ꯑꯣꯏꯗꯤ ꯅꯣꯏꯅ ꯑꯩꯅ ꯍꯥꯏꯕꯁꯤ ꯌꯥꯗ꯭ꯔꯗꯤ ꯑꯩ ꯅꯨꯄꯤꯁꯨ ꯍꯧꯖꯤꯛ ꯊꯤꯟꯖꯜꯂꯛꯑꯅꯤ, ꯅꯣꯏꯅ ꯂꯧ ꯌꯥꯗ꯭ꯔꯒꯅ ꯏꯖꯗꯥꯕꯤ ꯂꯧꯔꯅꯤ꯫ ꯑꯗꯩꯗꯤ ꯂꯩꯕꯥꯛ ꯆꯥꯎꯏ, ꯋꯥꯀꯠꯐꯝ ꯌꯥꯝ ꯂꯩ, ꯊꯕꯛ ꯇꯧꯔꯛꯑꯅꯤ꯫ ꯑꯗꯨꯅ ꯑꯩꯅ ꯍꯥꯏꯕꯁꯤ ꯌꯥꯎ ꯁꯤꯅꯦꯕ꯫ ꯅꯣꯏꯅ ꯑꯩꯈꯣꯏꯗ ꯍꯟꯖꯟ ꯍꯟꯖꯟ ꯑꯁꯨꯛ ꯌꯥꯝ ꯅꯩꯔꯤꯁꯦ ꯀꯔꯤꯅꯣ? ꯍꯥꯏꯔꯣ, ꯍꯥꯏꯔꯣ, ꯅꯪꯅ ꯍꯥꯏꯗꯣ ꯀꯩꯅꯣ? ꯍꯥꯏꯔꯛꯑꯣꯅ" ꯍꯥꯏꯔꯦ꯫ "ꯅꯪꯒ ꯑꯩꯒꯁꯨ ꯅꯨꯡꯁꯤꯅꯁꯤ, ꯑꯩꯅ ꯍꯥꯏꯕ ꯌꯥꯎ, ꯅꯪ ꯊꯣꯛꯂꯛꯎ꯫ ꯀꯦꯁꯁꯦ ꯂꯣꯏꯁꯟꯅꯁꯤ ꯍꯥꯏꯔꯗꯤ ꯅꯪꯒ ꯑꯩꯒꯁꯨ ꯃꯔꯤ ꯊꯝꯅꯁꯤ꯫ ꯑꯩꯒꯤ ꯅꯨꯄꯤꯁꯨ ꯅꯪ ꯅꯨꯄꯥꯒꯤ ꯑꯣꯏꯈ꯭ꯔꯦ, ꯑꯗꯨꯅ ꯅꯪꯁꯨ ꯑꯩꯒꯤ ꯑꯣꯏꯒꯦ, ꯑꯗꯨꯒ ꯀꯦꯁꯁꯦ ꯂꯣꯏꯁꯟꯅꯁꯤ" ꯁꯤꯅꯦꯕ꯫ ꯑꯗꯩꯗꯤ ꯅꯨꯄꯤꯁꯤꯅ, "ꯂꯥꯛꯑꯣ, ꯂꯥꯛꯑꯣ, ꯅꯪ ꯑꯩꯈꯣꯏ ꯏꯃꯨꯡꯗ ꯂꯥꯛꯑꯣ, ꯅꯪ ꯂꯣꯏꯁꯟꯅꯕ ꯑꯃ ꯅꯥꯏꯁꯤ꯫ ꯅꯪ ꯑꯗꯨ ꯎꯁꯤꯠꯇꯕ, ꯅꯪꯒꯤ ꯅꯨꯄꯤꯗꯤ ꯃꯁꯥꯅ ꯌꯥꯅ ꯑꯣꯛꯇ ꯂꯤꯆꯠ ꯆꯠꯄꯅꯤ, ꯑꯩꯗꯤ ꯏꯁꯥꯅ ꯌꯥꯗꯦ꯫ ꯅꯪꯅ ꯑꯄꯥꯝꯕ ꯇꯧꯔꯛꯑꯣ, ꯊꯦꯡꯅꯅꯤ꯫ ꯅꯪꯅ ꯍꯧꯖꯤꯛ ꯑꯩꯉꯣꯟꯗ ꯍꯥꯏꯔꯤꯕ ꯋꯥꯍꯩꯁꯤꯁꯨ ꯑꯩ ꯂꯣꯏꯅ ꯐꯣꯟꯁꯦ ꯔꯦꯀꯣꯔꯠ ꯇꯧꯏ, ꯑꯗꯨꯅ ꯑꯩꯅꯁꯨ ꯅꯪꯒꯤ ꯅꯊꯛꯇ ꯊꯕꯛ ꯇꯧꯔꯛꯀꯅꯤ꯫ ꯅꯪꯅ ꯊꯣꯛꯂꯛꯑꯣ ꯍꯥꯏꯔꯒ ꯍꯦꯛꯇ ꯊꯣꯛꯂꯛꯀꯗ꯭ꯔꯥ ꯑꯩꯁꯦ? ꯅꯪꯒꯤ ꯅꯨꯄꯤꯒꯨꯝꯕ ꯃꯥꯜꯂꯨꯕ꯭ꯔꯥ ꯑꯩ? ꯅꯪꯒꯤ ꯅꯨꯄꯤꯗꯣ ꯑꯣꯛꯇꯦ ꯍꯥꯏꯗꯤ ꯈꯥꯏꯅꯈꯣ꯫ ꯑꯗꯨꯒ ꯅꯪꯅ ꯑꯩꯉꯣꯟꯗꯁꯨ ꯑꯗꯨꯒꯨꯝꯕ ꯍꯥꯏꯕ, ꯅꯪꯅ ꯉꯥꯏꯍꯥꯛ ꯂꯩꯇꯅ ꯐꯣꯟ ꯇꯧꯔ ꯇꯧꯔꯒ ꯑꯍꯤꯡ ꯅꯨꯡꯊꯤꯟ ꯅꯨꯡꯗꯥꯡ ꯈꯪꯗꯈꯩ ꯑꯩꯈꯣꯏꯗꯤ ꯅꯪꯅ ꯀꯦꯁꯇꯣ ꯇꯧꯔꯛꯇꯅꯕꯅ ꯅꯨꯡꯉꯥꯏꯇꯗꯅ, ꯑꯦ, ꯃꯥꯁꯨ ꯃꯥꯏ ꯅꯨꯄꯤꯁꯦ ꯑꯩ ꯅꯨꯄꯥꯁꯤꯅ ꯁꯨꯃꯥꯏꯅ ꯇꯧꯔꯨꯔꯕꯅꯤꯅ ꯅꯨꯡꯉꯥꯏꯇꯗꯅ ꯇꯧꯔꯛꯏ ꯃꯥꯅꯦꯅ ꯑꯩꯁꯨ, ꯍꯣꯏ ꯗꯗꯥ ꯁꯥꯎꯔꯨꯔꯅꯨ, ꯈꯟꯊꯔꯣ, ꯍꯧꯈ꯭ꯔꯦ, ꯌꯨꯝ ꯀꯥꯏꯗꯅꯕ ꯂꯩꯅꯔꯁꯦꯅ ꯑꯩꯁꯨ ꯊꯦꯝꯕ ꯌꯥꯕ ꯊꯦꯝꯃꯤ꯫ ꯑꯗꯨꯒ ꯅꯪꯅ ꯑꯩꯕꯨ ꯅꯪꯒꯤ ꯅꯨꯄꯤ ꯑꯣꯏꯗꯣꯏ ꯍꯣꯠꯅꯕ꯫ ꯍꯥꯏꯅ ꯍꯦꯛꯇ ꯃꯥꯅ, "ꯂꯥꯎ, ꯅꯪꯒꯤ ꯑꯄꯥꯝꯕ ꯂꯥꯎ, ꯂꯥꯎ, ꯅꯣꯏꯅ ꯉꯝꯃꯒ ꯅꯣꯏꯅ ꯑꯉꯝꯕ ꯇꯧꯅꯁꯤ ꯂꯥꯎ" ꯑꯅ ꯍꯦꯛꯇ ꯃꯥꯅ ꯂꯥꯎꯊꯠꯂꯦꯕꯀꯣ꯫ ꯑꯗꯩꯗꯤ ꯃꯥꯅ ꯂꯥꯎꯅꯕꯁꯤꯗ ꯃꯣꯏ ꯃꯤꯁꯨ ꯈꯔꯁꯨ ꯀꯧꯅꯔꯦ, ꯑꯗꯨꯒ ꯃꯣꯏꯒꯤ ꯃꯈꯨꯔꯥ ꯃꯇꯣꯟ ꯃꯥꯒꯤ ꯈꯔ ꯆꯪꯉꯦ, ꯑꯗꯩꯗꯤ "ꯑꯦ, ꯅꯪ ꯀꯔꯤ ꯄꯥꯝꯃꯤ? ꯅꯪꯅ ꯁꯨꯃꯥꯏꯅ ꯎꯁꯤꯠꯇ ꯎꯁꯤꯠꯇ ꯅꯨꯄꯤꯁꯤꯗ ꯍꯟꯖꯟ ꯍꯟꯖꯟ ꯍꯥꯏꯕ" ꯑꯅ ꯇꯧꯔꯒ ꯃꯣꯏꯅ ꯑꯃꯨꯛ ꯆꯠꯂꯒꯅꯦ ꯅꯨꯄꯥꯁꯦ ꯑꯃꯨꯛ ꯐꯨꯔꯨꯔꯦꯕꯀꯣ꯫ ꯃꯥꯁꯦ ꯊꯣꯛꯂꯛꯑꯒ ꯃꯥꯁꯦ ꯃꯣꯏꯒꯤ ꯆꯤꯡꯌꯥꯗ ꯂꯩꯔꯕꯅꯦꯕ꯫ "ꯎꯅꯁꯤ ꯂꯥꯛꯑꯣ" ꯅꯨꯄꯤꯁꯦ ꯀꯧꯊꯣꯛꯏꯅꯦꯕ꯫ ꯑꯗꯨꯗꯤ ꯏꯅꯛ ꯅꯛꯄ ꯖꯒꯥꯗꯁꯨ ꯂꯩꯔꯦꯗꯅ꯫ ꯑꯗꯨꯅ ꯃꯣꯏꯅ ꯐꯣꯟꯁꯦ ꯄꯥꯏꯅ ꯄꯥꯏꯅꯅ ꯂꯥꯛꯑꯦꯁꯦ ꯈꯪꯍꯟꯗꯕꯤꯗꯅꯦ ꯐꯨꯔꯦꯕ ꯅꯨꯄꯥꯁꯦ ꯑꯃꯨꯛ꯫ ꯑꯗꯨꯃꯥꯏꯅ ꯍꯧꯖꯤꯛꯇꯤ ꯇꯨꯃꯤꯟ ꯇꯨꯃꯤꯟꯗꯤ ꯂꯩꯅꯈ꯭ꯔꯦꯕꯀꯣ꯫ ꯍꯣꯏ, ꯍꯣꯏ꯫ ꯑꯗꯣ ꯅꯨꯄꯤꯁꯤꯅꯗꯤ ꯃꯊ꯭ꯋꯥꯏꯁꯦ ꯌꯥꯝꯅ ꯅꯨꯡꯉꯥꯏꯇꯕ, ꯌꯥꯝ ꯅꯨꯡꯉꯥꯏꯇꯕ꯫ ꯁꯤꯁꯦ ꯈꯔ ꯀꯨꯏꯔꯦ ꯃꯥꯅ ꯑꯩꯉꯣꯟꯗ ꯂꯤꯔꯛꯄꯁꯦ꯫ ꯍꯣꯏ, ꯍꯣꯏ꯫ ꯑꯩꯅ ꯂꯤꯕ ꯁꯪꯗꯕꯅꯦꯕ꯫ ꯉꯍꯥꯟꯃꯨꯛ ꯑꯃ ꯑꯩꯈꯣꯏꯒꯤ ꯃꯃꯥꯟꯅꯕ ꯑꯅꯤ ꯌꯥꯝ ꯂꯨꯅ ꯇꯤꯟꯅꯔꯒ ꯃꯣꯏ ꯑꯦꯅꯤꯚꯔꯁꯔꯤꯅꯦꯅ ꯆꯠꯂꯒ ꯍꯣꯇꯦꯜꯗ ꯀꯩꯅꯣ ꯃꯥꯏ ꯃꯥꯏ ꯅꯨꯄꯤ ꯅꯨꯄꯥ ꯑꯣꯟꯊꯣꯛꯅꯅ ꯂꯩꯃꯤꯟꯅꯔꯨꯕꯩ ꯀ꯭ꯔꯥꯏꯝ ꯊꯣꯛꯈꯤꯕꯁꯦ꯫ ꯍꯣꯏ, ꯍꯣꯏ꯫ ꯑꯗꯨꯒꯤꯗ ꯍꯦꯛ ꯃꯥꯅ ꯂꯤꯔꯛꯄꯅꯦ꯫ ꯃꯥꯏ ꯃꯥꯏ ꯅꯨꯄꯤ ꯑꯣꯟꯅꯔꯒ ꯂꯩꯃꯤꯟꯅꯕꯗꯣ ꯑꯗꯨꯒꯨꯝꯕꯒꯤ ꯃꯑꯣꯡꯅꯤ꯫ ꯍꯣꯏ꯫ ꯏꯆꯦ ꯑꯩꯉꯣꯟꯗ ꯆꯠꯊꯔꯛꯀꯦ ꯇꯧꯔꯝꯕꯁꯦ ꯑꯅ ꯍꯥꯏꯔ ꯃꯥꯅ ꯂꯤꯖꯔꯛꯈꯤꯕ ꯋꯥꯔꯤꯅꯦꯕ꯫ ꯍꯣꯏ, ꯍꯣꯏ꯫ ꯊꯃꯣꯏ ꯁꯣꯛꯅꯀꯣ꯫ ꯑꯗꯨꯃꯥꯏꯅ ꯁꯤꯒꯨꯝꯕꯅꯤ ꯃꯆꯤ ꯃꯆꯤꯗ ꯏꯃꯨꯡ ꯑꯃꯃꯝꯗ ꯊꯣꯛꯏꯕ ꯊꯧꯗꯣꯛꯁꯦꯀꯣ꯫ ꯑꯗꯣ ꯉꯁꯤꯒꯤ ꯑꯣꯏꯅꯗꯤ ꯋꯥꯔꯤꯁꯤꯗꯤ ꯁꯤꯗ ꯂꯣꯏꯁꯤꯟꯖꯔꯒꯦ꯫ ꯑꯗꯨꯒ ꯑꯔꯣꯏꯕꯗ ꯑꯩꯈꯣꯏꯒꯤ ꯍꯣꯝꯒꯤ ꯃꯇꯦꯡ ꯄꯥꯡꯉꯛꯄꯁꯦ ꯑꯩ ꯍꯣꯏ, ꯍꯣꯏ꯫ ꯁꯤꯃ ꯈꯛꯇꯪ ꯃꯥꯅꯤ, ꯀꯩꯅꯣ ꯋꯥꯔꯤꯁꯤꯡꯁꯦ ꯇꯧꯖꯔꯝꯃꯒꯦ꯫ ꯃꯌꯥꯝ ꯗꯥꯏꯖꯦꯁ ꯇꯧꯕꯤꯔꯒ ꯁꯨꯡꯁꯣꯏ ꯁꯣꯏꯗꯅ ꯀꯃꯦꯟꯠꯁꯤꯡ ꯑꯃꯗꯤ ꯑꯩꯈꯣꯏꯒꯤ ꯐꯤꯗꯕꯦꯛꯁ ꯃꯌꯥꯝ ꯑꯃꯁꯨ ꯊꯝꯕꯤꯔꯛꯎ꯫ ꯍꯥꯏꯕꯗꯤ ꯑꯩꯈꯣꯏꯒꯤ ꯌꯨꯝ ꯌꯨꯝꯒꯤ ꯆꯠꯅꯕꯤ, ꯌꯨꯝ ꯌꯨꯝꯒꯤ ꯑꯩꯈꯣꯏꯒꯤ ꯆꯠꯅ ꯂꯣꯟꯆꯠꯁꯤ ꯈꯦꯠꯅꯕꯅꯤꯅ ꯑꯩꯈꯣꯏꯅ ꯑꯐꯕꯗꯨꯅ ꯀꯔꯝꯕ ꯑꯩꯈꯣꯏꯅ ꯂꯧꯈꯠꯄ ꯌꯥꯏ, ꯐꯠꯇꯕꯗꯨꯅ ꯀꯔꯝꯕ ꯃꯑꯣꯡꯗ ꯁꯦꯝꯗꯣꯛꯃꯤꯟꯅꯕ ꯌꯥꯏ ꯍꯥꯏꯕ ꯀꯃꯦꯟꯠꯁ ꯀꯌꯥ ꯑꯃ ꯊꯝꯕꯤꯔꯛꯎ ꯍꯥꯏꯅ ꯊꯝꯖꯒꯦ꯫ ꯑꯗꯨꯒ ꯑꯣꯖꯥꯒꯤ ꯍꯧꯖꯤꯛꯀꯤ ꯐꯣꯡꯗꯣꯛꯅꯤꯡꯕ ꯑꯩꯈꯣꯏꯒꯤ ꯃꯇꯦꯡ ꯄꯥꯡꯉꯛꯄꯁꯤꯡꯗꯨ ꯑꯃꯨꯛꯇꯪ ꯂꯥꯎꯊꯣꯛꯍꯟꯁꯤ꯫ ꯍꯣꯏ, ꯑꯩꯈꯣꯏꯒꯤ ꯍꯣꯝꯒꯤꯁꯦ ꯌꯥꯝ ꯅꯨꯡꯁꯤꯌꯦ꯫ ꯃꯌꯥꯝꯁꯤꯅ ꯃꯦꯔꯥꯒꯤ ꯄꯥꯡꯈꯠꯂꯛꯄꯗꯩ ꯁꯥꯕ ꯍꯧꯔꯅꯤ ꯍꯥꯏꯕꯁꯤꯗ ꯂꯦꯞꯄ ꯅꯥꯏꯗꯅ ꯃꯇꯦꯡ ꯄꯥꯡꯉꯛꯏ꯫ ꯍꯣꯏ, ꯍꯣꯏ꯫ ꯑꯗꯨꯒ ꯑꯃꯨꯛ ꯑꯩꯅ ꯉꯍꯥꯟꯃꯨꯛ ꯀꯩꯅꯣ, ꯑꯩ ꯎꯅꯕ ꯂꯥꯛꯄꯗ ꯅꯨꯡꯁꯤꯗꯅ ꯃꯣꯏꯅꯗꯤ ꯃꯈꯨꯠ ꯍꯥꯡꯅ ꯂꯥꯛꯄ ꯅꯨꯡꯉꯥꯏꯇꯕꯒꯤ ꯑꯆꯥꯄꯣꯠ ꯀꯩꯀꯩ ꯄꯤꯖꯅꯤꯡꯕ ꯁꯨꯝ ꯄꯨꯔꯛꯄꯗꯣ, ꯍꯣꯏ꯫ ꯑꯩꯅ ꯆꯦꯡ ꯑꯣꯏꯅ ꯄꯨꯕꯤꯔꯛꯎ, ꯆꯦꯡ ꯌꯥꯝ ꯗꯔꯀꯥꯔ ꯑꯣꯏ, ꯃꯌꯥꯝ ꯂꯩꯕꯅꯤꯅ ꯍꯥꯏꯕꯗꯨꯗ, ꯑꯗꯨ ꯍꯦꯛ ꯍꯥꯏꯔꯨꯕ ꯏꯄꯤꯁꯣꯗꯇꯨꯗꯒꯤ ꯑꯆꯥꯄꯣꯠ ꯑꯝꯇ ꯄꯨꯔꯛꯈꯤꯗ꯭ꯔꯦ꯫ ꯃꯥꯏ ꯃꯥꯒꯤ ꯑꯉꯝꯕ ꯑꯂꯨ, ꯇꯤꯜꯍꯧ, ꯆꯅꯝ, ꯊꯥꯎ, ꯑꯗꯩ ꯆꯦꯡ ꯍꯣꯏ, ꯍꯣꯏ꯫ ꯄꯨꯔꯛꯏꯕ ꯃꯌꯥꯝꯁꯤꯅꯀꯣ꯫ ꯑꯗꯣ ꯌꯥꯝ ꯅꯨꯡꯁꯤ, ꯃꯌꯥꯝꯅ ꯁꯨꯃꯥꯏꯅ ꯃꯌꯥꯝꯒꯤ ꯊꯕꯛ ꯇꯧꯔꯨꯕꯅꯤꯅ ꯃꯌꯥꯝꯅꯁꯨ ꯑꯗꯨꯝ ꯃꯇꯦꯡ ꯄꯥꯡꯕꯤꯔꯛꯏ꯫ ꯍꯣꯏ, ꯍꯣꯏ꯫ ꯁꯤꯃꯛ ꯌꯥꯝ ꯅꯨꯡꯁꯤꯀꯣ, ꯑꯩꯉꯣꯟꯗꯒꯤꯗꯤ ꯑꯆꯧꯕ ꯄꯣꯠꯂꯨꯝ ꯑꯃ ꯊꯥꯡꯗꯕꯤꯕꯒꯨꯝꯕꯅꯦꯕ꯫ ꯑꯩꯅ ꯄꯨꯔꯝꯕ ꯑꯆꯧꯕ ꯄꯣꯠꯂꯨꯝ ꯑꯃꯀꯣ ꯃꯌꯥꯝꯅ ꯍꯣꯏ, ꯍꯣꯏ꯫ ꯊꯥꯡꯗꯕꯤꯕꯅꯦꯕ꯫ ꯑꯗꯨꯒ ꯀꯩꯅꯣꯁꯦ, ꯍꯧꯖꯤꯛꯁꯦ ꯃꯇꯦꯡ ꯄꯥꯡꯉꯛꯄꯁꯦ ꯂꯦꯞꯇꯦ꯫ ꯑꯗꯣ ꯑꯩꯈꯣꯏꯒꯤ ꯁꯧꯕꯥꯝ ꯔꯦꯕꯤꯇꯥ, ꯑꯩꯈꯣꯏꯒꯤ ꯏꯅꯥꯎꯅꯨꯄꯤꯁꯤꯒꯤ ꯃꯄꯨꯔꯣꯏꯕꯅ ꯗꯤꯂꯤꯞ, ꯎꯈ꯭ꯔꯨꯜꯗꯒꯤꯅꯤ ꯃꯣꯏꯁꯦ꯫ ꯑꯗꯨꯒ ꯃꯥꯒꯤ ꯏꯕꯨꯡꯉꯣꯁꯤ IRB ꯑꯣꯏꯕꯅꯤ꯫ ꯃꯣꯏ ꯑꯗꯨ ꯏꯕꯦꯝꯃ ꯔꯦꯕꯤꯇꯥꯁꯦ ꯃꯣꯏ ꯃꯆꯥꯅꯨꯄꯤ ꯉꯥꯛꯇ ꯑꯍꯨꯝ ꯄꯣꯛꯏ꯫ ꯑꯗꯣ ꯐꯤꯔꯣꯜ ꯀꯥꯡꯈꯜ ꯀꯩꯀꯩ ꯇꯨꯏ꯫ ꯃꯥꯁꯦ ꯂꯩꯁꯥꯔꯤꯉꯩꯗꯩ ꯍꯧꯅ ꯀꯦꯇꯥꯎꯟꯗ ꯌꯥꯎꯔꯝꯃꯤ꯫ ꯌꯥꯝ ꯀꯟꯅ ꯍꯣꯠꯅꯕ ꯀꯜꯂꯛꯄ ꯏꯕꯦꯝꯃꯅꯤ ꯃꯥꯁꯦ꯫ ꯑꯗꯨꯒ ꯀꯩꯅꯣ, ꯃꯣꯏꯁꯦ ꯈꯨꯔꯈꯨꯜꯗ ꯃꯄꯥꯝꯂꯣꯝꯗꯅꯤ ꯂꯩꯔꯤꯁꯤꯅ꯫ ꯑꯗꯨꯒ ꯃꯥꯁꯤꯅ ꯑꯩꯈꯣꯏꯒꯤ ꯃꯆꯥꯅꯨꯄꯤ ꯉꯥꯛꯇ ꯄꯣꯛꯄꯁꯤꯗ ꯃꯥꯁꯦ ꯑꯩꯈꯣꯏꯒꯤ ꯅꯨꯄꯤ ꯉꯥꯛꯇ ꯄꯣꯛꯄꯒꯤ ꯋꯥꯔꯤ ꯂꯤꯕꯗ ꯃꯥꯁꯦ ꯌꯥꯝ ꯀꯞꯄꯦ ꯍꯥꯏꯌꯦ꯫ ꯑꯗ ꯏꯄꯤꯁꯣꯗ ꯍꯦꯛ ꯈꯨꯗꯤꯡꯃꯛꯁꯦ ꯃꯥꯁꯦ ꯀꯞꯄꯗ ꯀꯞꯄꯗꯅꯦ ꯃꯥ ꯍꯥꯏꯕ꯫ ꯀꯞꯇꯅ ꯇꯥꯕ ꯏꯄꯤꯁꯣꯗ ꯑꯝꯇ ꯍꯦꯛ ꯌꯥꯎꯗꯦ꯫ ꯅꯣꯛꯁꯨ ꯅꯣꯛꯏ, ꯀꯞꯁꯨ ꯀꯞꯄꯤꯅ꯫ ꯊꯧꯅꯥ ꯂꯩꯒꯗꯕꯅꯤ꯫ ꯑꯗꯨꯃꯥꯏꯅ ꯑꯉꯝꯕ ꯈꯤꯇꯪ ꯄꯥꯡꯖꯔꯛꯄꯅꯦꯅ ꯃꯥꯁꯨ ꯄꯥꯡꯉꯦ ꯏꯅꯥꯎꯁꯦ꯫ ꯑꯗꯩ ꯏꯅꯥꯎ ꯑꯃꯅ, ꯀꯩꯅꯣ, ꯏꯅꯥꯎꯁꯤꯡ ꯑꯃꯈꯛ ꯑꯩꯈꯣꯏ ꯀ꯭ꯋꯥꯁꯤꯐꯥꯏꯗꯒꯤ ꯄꯥꯟꯊꯣꯏꯕꯤ ꯏꯃꯥ ꯁꯦꯜꯐ ꯍꯦꯜꯞ ꯒ꯭ꯔꯨꯞ ꯑꯅ VLF, ꯑꯩꯈꯣꯏꯒꯤ ꯏꯅꯥꯎꯄꯤꯁꯤꯡꯁꯦ ꯌꯥꯝ ꯅꯨꯡꯁꯤꯌꯦ꯫ ꯃꯣꯏꯁꯦ ꯀ꯭ꯋꯥꯛꯁꯤꯐꯥꯏꯒꯤ ꯑꯁꯨꯛꯀꯤ ꯃꯇꯤꯛ ꯊꯕꯛ ꯀꯟꯈ꯭ꯔꯕ꯫ ꯀ꯭ꯋꯥꯛꯁꯤꯐꯥꯏ ꯍꯥꯏꯕꯁꯤꯗꯤ ꯏꯟꯖꯥꯡ ꯅꯥꯄꯤ, ꯍꯤꯡꯒꯣꯜ, ꯂꯧ ꯆꯥꯎ ꯆꯥꯎꯅ ꯍꯤꯡꯒꯣꯜ ꯀꯣꯏꯔ ꯂꯩꯕ, ꯃꯅꯤꯄꯨꯔꯒꯤ ꯏꯟꯖꯥꯡ ꯅꯥꯄꯤ ꯇꯪꯈꯥꯏ ꯑꯃꯗꯤ ꯄꯨꯊꯣꯛꯏꯕ ꯂꯝꯅꯤꯗꯅ꯫ ꯑꯗꯣ ꯃꯣꯏ ꯁꯥꯒꯩ ꯑꯃꯈꯛꯇꯪꯒꯤ ꯃꯣꯏ 12 ꯄꯨꯜꯂꯒ ꯁꯦꯝꯕ ꯃꯧ ꯅꯍꯥ ꯉꯥꯛꯇꯒꯤ ꯃꯣꯏꯒꯤ VLFꯅꯦꯕꯀꯣ꯫ ꯑꯗ ꯃꯣꯏꯅꯁꯨ ꯅꯨꯡꯁꯤꯗꯅ ꯍꯣꯝꯁꯤ ꯑꯉꯝꯕ ꯃꯇꯦꯡ ꯃꯣꯏꯁꯦ ꯄꯥꯡꯉꯛꯏ꯫ ꯃꯣꯏꯁꯦ ꯊꯕꯛ ꯏꯪꯈꯥꯡ ꯌꯥꯝ ꯀꯟꯕꯅꯤꯅ ꯂꯥꯛꯄꯗꯤ ꯉꯝꯖꯗ꯭ꯔꯦꯅ꯫ ꯑꯗꯣ ꯌꯥꯝ ꯅꯨꯡꯁꯤ ꯏꯅꯥꯎꯅꯨꯄꯤꯈꯩꯗꯣ꯫ ꯑꯗꯨꯒ ꯏꯅꯥꯎꯅꯨꯄꯤ ꯑꯃꯈꯛꯅ ꯑꯦꯟꯖꯦꯂꯤꯀꯥ ꯊꯧꯗꯥꯝꯑꯅꯅꯦ, ꯄꯥꯠꯁꯣꯏ ꯄꯥꯔꯠ 4ꯗꯩꯅꯤ ꯃꯥꯁꯦ꯫ ꯃꯥꯁꯦ ꯃꯥꯁꯇꯔ ꯂꯣꯏꯔꯦ ꯕꯦꯡꯒ꯭ꯂꯣꯔ ꯌꯨꯅꯤꯚꯔꯁꯤꯇꯤꯗꯀꯣ, ꯍꯤꯁꯇ꯭ꯔꯤꯗ꯫ ꯑꯗꯨꯒ ꯃꯣꯏꯒꯤ ꯏꯕꯨꯡꯉꯣꯁꯤꯅ ꯀꯣꯜꯀꯇꯥꯗ ꯍꯧꯖꯤꯛ ꯕꯤꯖꯤꯅꯦꯁ ꯇꯧꯔ ꯂꯩ꯫ ꯑꯗꯨꯒ ꯏꯅꯥꯎꯅꯨꯄꯤꯁꯤꯅ ꯃꯥ ꯍꯥꯟꯅꯗꯤ ꯄ꯭ꯔꯥꯏꯚꯦꯠ ꯁ꯭ꯀꯨꯜꯒꯤ ꯑꯣꯖꯥ ꯑꯣꯏꯔꯝꯃꯤ꯫ ꯑꯗꯣ ꯍꯧꯖꯤꯛꯇꯤ ꯑꯉꯥꯡ ꯆꯦꯟꯕꯒ ꯈꯣꯠꯄꯒ ꯃꯥꯁꯦ ꯉꯝꯗ꯭ꯔꯦꯅ ꯁ꯭ꯀꯨꯜꯗꯤ ꯇꯣꯛꯑꯦ꯫ ꯑꯗꯨꯒ ꯇꯨꯏꯁꯟꯗꯤ ꯀ꯭ꯂꯥꯁ 10ꯒꯤ ꯇꯨꯏꯁꯟ ꯃꯌꯥꯝ ꯑꯃ ꯇꯧꯔꯒ ꯂꯩꯌꯦꯕꯀꯣ꯫ ꯏꯅꯥꯎꯅꯨꯄꯤꯁꯦ ꯊꯣꯏꯗꯣꯛ ꯍꯦꯟꯗꯣꯛꯅ ꯃꯥ ꯃꯇꯤꯛ ꯆꯥꯏ, ꯑꯗꯨꯒ ꯌꯥꯝ ꯀꯟꯅꯁꯨ ꯍꯣꯠꯅꯖꯩ꯫ ꯑꯗ ꯃꯣꯏꯁꯨ, ꯃꯥꯅ ꯁꯨꯝ ꯑꯉꯝꯕ ꯃꯥꯁꯨ ꯃꯇꯦꯡ ꯄꯥꯡꯖꯒꯦꯅ ꯄꯥꯡꯕꯤꯔꯦ ꯏꯅꯥꯎꯅꯨꯄꯤꯁꯤꯅ꯫ ꯑꯗꯩ ꯃꯪꯒꯣꯜ ꯑꯣꯏꯕꯤꯌꯨ, ꯃꯪꯒꯣꯜ ꯑꯣꯏꯕꯤꯌꯨ꯫ ꯑꯗꯨꯒ ꯏꯅꯥꯎꯅꯨꯄꯤ ꯑꯃꯈꯛ, ꯃꯦꯁꯦꯂꯤꯅꯥ ꯂꯧꯔꯦꯝꯕꯝꯀꯣ꯫ ꯏꯅꯥꯎꯅꯨꯄꯤꯁꯤꯒꯤ ꯃꯄꯨꯔꯣꯏꯕꯅ ꯅꯥꯟꯗꯩꯕꯝ ꯖꯣꯁꯤꯀꯥꯟꯇ꯫ ꯑꯗꯣ ꯏꯅꯥꯎꯅꯨꯄꯤꯁꯤꯅ ꯃꯥꯒꯤ ꯂꯩꯈꯤꯗ꯭ꯔꯕ ꯃꯀꯨꯞ ꯑꯣꯛ, ꯅꯥꯟꯗꯩꯕꯝ ꯀꯨꯃꯥꯔ, ꯑꯩꯈꯣꯏꯒꯤ ꯁꯤꯗ ꯇꯔꯄꯟ ꯃꯇꯝ ꯂꯥꯛꯄꯁꯤꯗ ꯃꯀꯨꯕꯣꯛꯇ ꯀꯠꯆꯕꯅꯤ꯫ ꯌꯥꯝ ꯅꯨꯡꯁꯤ꯫ ꯑꯗꯣ ꯃꯀꯨꯕꯣꯛꯁꯤꯅ ꯃꯣꯏꯁꯦ ꯌꯥꯝ ꯇꯥꯛꯄꯤ ꯇꯝꯕꯤꯔꯝꯕ, ꯌꯥꯝ ꯅꯨꯡꯁꯤꯅ ꯂꯣꯏꯅꯔꯝꯕꯗ ꯃꯥꯅ ꯁꯨꯝ ꯀꯥꯎꯕ ꯉꯝꯖꯗꯕ꯫ ꯑꯗꯣ ꯏꯅꯥꯎꯅꯨꯄꯤꯁꯤꯒꯤ ꯃꯄꯨꯔꯣꯏꯕꯁꯦ ꯑꯩꯈꯣꯏꯒꯤ ꯃꯦꯅꯦꯖꯔꯅꯤ, ꯑꯩꯈꯣꯏ ꯃꯨꯝꯕꯥꯏꯗ ꯕꯦꯁ ꯇꯧꯕ ꯐꯔꯅꯤꯆꯔ ꯍꯥꯎꯁ ꯀꯣ, ꯄꯦꯄꯔ ꯐ꯭ꯔꯥꯏ ꯁ꯭ꯇꯨꯗꯤꯑꯣ ꯀꯣ, ꯏꯝꯐꯥꯜ꯫ ꯁꯤꯒꯤ ꯀꯩꯅꯣꯅꯤ, ꯃꯥꯁꯦ ꯃꯦꯅꯦꯖꯔꯅꯦꯕ꯫ ꯄꯦꯄꯔ ꯐ꯭ꯔꯥꯏꯗ꯫ ꯄꯦꯄꯔ ꯐ꯭ꯔꯥꯏꯗ ꯑꯗꯨꯃꯥꯏꯅ꯫ ꯑꯗꯩ ꯃꯪꯒꯣꯜ ꯑꯣꯏꯕꯤꯌꯨ, ꯍꯣꯏ꯫ ꯑꯗꯣ ꯏꯅꯥꯎꯅꯨꯄꯤꯁꯤꯁꯨ ꯃꯣꯏ ꯁꯦ ꯀꯩꯅꯣ, ꯏꯅꯥꯎꯅꯨꯄꯤꯁꯤꯅ ꯁꯤꯁꯨ ꯅꯤꯁꯊꯥ ꯅꯤꯀꯦꯇꯟꯗ ꯆꯍꯤ 15 ꯑꯣꯖꯥ ꯑꯣꯏꯔꯝꯃꯦ ꯍꯥꯏꯌꯦꯕ꯫ ꯑꯗꯣ ꯍꯧꯖꯤꯛꯇꯤ ꯃꯥꯁꯦ ꯑꯣꯖꯥ ꯑꯣꯏꯕꯁꯦ ꯏꯃꯨꯡꯒꯤ ꯊꯕꯛ ꯃꯌꯥꯝꯒ ꯉꯝꯗꯗꯅ ꯃꯥꯁꯦ ꯂꯦꯞꯄꯦ꯫ ꯑꯗꯨꯒ ꯔꯣꯌꯦꯜ ꯑꯦꯀꯥꯗꯃꯤꯅ ꯀꯣꯡꯕꯗ ꯂꯩꯕ ꯍꯥꯌꯔ ꯁꯦꯀꯦꯟꯗꯔꯤꯁꯤꯗ ꯃꯥꯁꯦ ꯀꯦꯟꯇꯤꯟ ꯍꯥꯡꯉ ꯂꯩ ꯍꯥꯏꯌꯦꯕꯀꯣ꯫ ꯍꯣꯏ, ꯍꯣꯏ꯫ ꯑꯗꯣ ꯃꯥꯅ ꯍꯥꯏꯌꯦ, ꯌꯥꯝ ꯐꯖꯕ ꯋꯥꯍꯩ ꯈꯔ ꯍꯥꯏꯔꯛꯑꯦ, ꯌꯥꯝ ꯊꯃꯣꯏ ꯁꯣꯛꯄ, ꯄ꯭ꯔꯥꯏꯚꯦꯠ ꯁ꯭ꯀꯨꯜꯒꯤ ꯑꯣꯖꯥ ꯑꯣꯏꯕꯒꯤꯀꯣ꯫ ꯍꯣꯏ꯫ ꯑꯩꯈꯣꯏꯒꯤ ꯄ꯭ꯔꯥꯏꯚꯦꯠ ꯇꯤꯆꯔꯁꯦ, ꯁꯤꯒꯤ ꯑꯋꯥꯕꯁꯤꯗꯤ ꯑꯩꯈꯣꯏꯒꯤ ꯚꯤꯁꯃꯒꯤ ꯁꯥꯞ ꯐꯪꯕꯒꯨꯝꯕꯅꯦ, ꯄꯥꯞ ꯆꯦꯟꯕꯒꯨꯝꯕꯅꯦꯌꯦ, ꯌꯥꯝ ꯍꯣꯠꯅꯕꯗꯣ꯫ ꯑꯗꯨꯒ ꯄꯤ ꯇꯥꯏ꯫ ꯑꯗꯣ ꯌꯥꯝ ꯋꯥꯏ ꯍꯥꯏꯌꯦ꯫ ꯑꯗꯨꯒ ꯄ꯭ꯔꯣꯐꯦꯁꯅꯦꯜ ꯁꯥꯔꯚꯦꯟꯅꯤ ꯍꯥꯏꯀꯣ꯫ ꯌꯥꯝ ꯊꯤꯅ ꯋꯥꯕꯒꯤ ꯆꯥꯡꯗꯣ꯫ ꯍꯣꯏ, ꯍꯣꯏ꯫ ꯑꯗꯨꯃꯥꯏꯅ ꯍꯥꯏꯔꯦ ꯏꯅꯥꯎꯅꯨꯄꯤꯁꯤꯅꯀꯣ꯫ ꯋꯥꯗꯕꯗꯤ ꯀꯔꯤꯁꯨ ꯑꯝꯇ ꯂꯩ ꯑꯗꯨꯒ ꯄ꯭ꯔꯥꯏꯚꯦꯠ ꯁ꯭ꯀꯨꯜꯒꯤ ꯑꯣꯖꯥ ꯑꯣꯏꯕꯈꯩꯁꯨ ꯃꯥꯒꯤ ꯃꯥꯏꯀꯩꯗꯒꯤ ꯏꯀꯥꯏ ꯈꯨꯝꯅꯕ ꯎꯠꯆꯔꯤꯅꯁꯨ ꯑꯋꯥꯕ ꯃꯌꯥꯝꯗꯣ ꯃꯥꯏ ꯃꯁꯥꯗ ꯐꯥꯎꯈꯤꯕꯅꯤꯅꯀꯣ, ꯍꯣꯏ, ꯍꯣꯏ꯫ ꯈꯪꯕꯤꯌꯣꯅ ꯍꯥꯏꯔꯛꯏꯅꯦꯕ ꯏꯅꯥꯎꯅꯨꯄꯤꯁꯤꯅ꯫ ꯃꯪꯒꯣꯜ ꯑꯣꯏꯕꯤꯌꯨ, ꯃꯪꯒꯣꯜ ꯑꯣꯏꯕꯤꯌꯨ꯫ ꯑꯗꯨꯒ ꯃꯊꯪꯁꯤꯅ ꯑꯩꯈꯣꯏꯒꯤ ꯂꯥꯡꯊꯕꯥꯟꯗꯒꯤ ꯀꯩꯅꯣꯁꯤꯅ ꯈꯣꯏꯔꯣꯝ ꯊꯥꯖ, ꯃꯄꯨꯔꯣꯏꯕꯁꯤꯅ ꯗꯦꯕꯥꯅꯟꯗ, ꯁꯤꯁꯤꯅ ꯃꯥꯏ ꯃꯀꯨꯕꯣꯛ ꯂꯩꯈꯤꯗ꯭ꯔꯕꯅꯦ, ꯍꯣꯏ꯫ ꯈꯣꯏꯔꯣꯝ ꯕꯨꯙꯤ ꯁꯤꯗ ꯀꯠꯂꯛꯄꯅꯦꯕꯀꯣ꯫ ꯍꯣꯏ, ꯍꯣꯏ꯫ ꯃꯣꯏꯁꯦ ꯇꯔꯄꯟ ꯂꯥꯛꯄꯁꯤꯗ꯫ ꯃꯥꯏ ꯃꯄꯨꯔꯣꯏꯕꯁꯤꯅ ꯃꯥꯏꯀ꯭ꯔꯣ ꯐꯥꯏꯅꯥꯟꯁ ꯃꯆꯥ ꯃꯆꯥ ꯇꯧꯔ ꯂꯩꯕ, ꯑꯗꯣ ꯃꯥꯅ ꯏꯃꯨꯡ ꯃꯅꯨꯡ ꯄꯨꯔꯒ ꯑꯗꯨꯝ ꯂꯩꯕ, ꯅꯨꯡꯁꯤ ꯆꯥꯟꯅꯅ ꯐꯖꯅꯀꯣ꯫ ꯍꯣꯏ, ꯍꯣꯏ꯫ ꯑꯗ ꯃꯀꯨꯕꯣꯛꯁꯤꯗ ꯃꯥꯅ ꯑꯗꯨꯝ ꯅꯨꯡꯁꯤꯗꯅ ꯀꯠꯆꯔꯛꯄꯅꯦꯕ ꯏꯅꯥꯎꯅꯨꯄꯤꯁꯤꯅ꯫ ꯃꯣꯏꯁꯨ ꯅꯨꯡꯁꯤ ꯆꯥꯟꯅꯅ ꯌꯥꯝ ꯐꯖꯅ ꯂꯩ꯫ ꯍꯣꯏ, ꯍꯣꯏ, ꯌꯥꯝ ꯅꯨꯡꯉꯥꯏꯅ ꯄꯥꯟꯕꯤꯌꯨ꯫ ꯑꯗꯩ ꯃꯊꯪꯒꯤ ꯏꯅꯥꯎꯅꯨꯄꯤꯁꯤꯅ ꯑꯩꯈꯣꯏꯒꯤ ꯁꯂꯥꯝ ꯂꯩꯔꯥꯡꯇꯣꯝꯕꯤ, ꯃꯄꯨꯔꯣꯏꯕꯁꯦ ꯃꯤꯊꯨꯟ ꯀꯧꯏꯀꯣ꯫ ꯑꯟꯗ꯭ꯔꯣ ꯈꯥꯔꯝ ꯂꯩꯀꯥꯏꯗꯒꯤꯅꯦꯕ꯫ ꯍꯣꯏ, ꯍꯣꯏ꯫ ꯑꯗꯣ ꯃꯣꯏꯁꯨ ꯃꯄꯨꯔꯣꯏꯕꯁꯤꯅ ꯑꯟꯗ꯭ꯔꯣꯒꯤ ꯑꯣꯏꯕ ꯕꯤꯖꯤꯅꯦꯁꯁꯤꯡ ꯑꯗꯨꯝ ꯇꯧꯔꯒ, ꯍꯣꯏ꯫ ꯃꯥꯁꯤꯅ ꯏꯃꯨꯡ ꯃꯅꯨꯡ ꯃꯆꯥ ꯍꯣꯠꯅꯔꯒ ꯐꯖꯅ ꯅꯨꯡꯁꯤ ꯆꯥꯟꯅꯅ ꯂꯩꯃꯤꯟꯅꯩꯅ ꯏꯅꯥꯎꯅꯨꯄꯤꯁꯨ ꯑꯉꯝꯕ ꯌꯥꯝ ꯅꯨꯡꯉꯥꯏ ꯂꯩꯕꯤꯌꯨ, ꯌꯥꯝ ꯅꯨꯡꯉꯥꯏ ꯂꯩꯕꯤꯌꯨ꯫ ꯑꯗꯩ ꯃꯊꯪꯁꯤꯅ ꯑꯩꯈꯣꯏꯒꯤ ꯗꯣꯜꯂꯤꯀꯣ, ꯑꯦꯂꯥꯏꯁꯇ ꯁꯤꯟꯍꯩꯕꯤ ꯃꯨꯇꯨꯝ ꯅꯤꯉꯣꯜꯀꯣ꯫ ꯍꯣꯏ꯫ ꯁꯤꯅ ꯃꯥꯁꯦ, ꯃꯥꯏ ꯅꯨꯄꯥꯁꯦ ꯂꯣꯌꯔꯅꯤ, ꯑꯗꯨꯒ ꯀꯩꯅꯣ, ꯏꯟꯖꯤꯅꯤꯌꯥꯔꯤꯡꯁꯨ ꯂꯣꯏꯔꯦ꯫ ꯍꯣꯏ꯫ ꯑꯗꯣ ꯃꯥꯁꯦ ꯏꯟꯖꯤꯅꯤꯌꯥꯔꯁꯨ ꯑꯣꯏꯗ꯭ꯔꯦ, ꯂꯣꯌꯔꯁꯨ ꯑꯣꯏꯗꯦ꯫ ꯃꯥꯗꯤ ꯃꯥ ꯊꯕꯛ ꯆꯤꯟꯃꯟꯈꯤꯗꯅ ꯏꯅꯥꯎꯅꯨꯄꯥꯁꯦ ꯄ꯭ꯔꯥꯏꯚꯦꯠ ꯀꯝꯄꯅꯤ ꯈꯔꯒ ꯃꯄꯥꯟꯒꯤ ꯁꯝꯅꯔꯨꯔꯕ꯫ ꯑꯗꯨꯒꯤ ꯃꯣꯏꯒꯤ ꯊꯕꯛ ꯃꯌꯥꯝꯁꯤꯐꯥꯎ ꯁꯨꯕ ꯉꯝꯗꯗꯅ, ꯑꯧ꯫ ꯍꯣꯏ꯫ ꯑꯗꯣ ꯏꯅꯥꯎꯅꯨꯄꯤꯁꯤꯁꯨ ꯌꯥꯎꯁꯟꯗꯅ ꯃꯣꯏ ꯃꯤ ꯈꯔꯁꯨ ꯊꯝꯃꯒ ꯑꯗꯨꯗ ꯑꯣꯏꯅ ꯃꯥꯒꯤꯗꯤ ꯌꯥꯝ ꯐꯩ, ꯃꯥꯒꯤ ꯌꯥꯝ ꯐꯩ, ꯂꯥꯏꯟꯁꯦ, ꯍꯣꯠꯅꯕꯤꯌꯨ, ꯍꯣꯏ꯫ ꯑꯗꯨꯃꯥꯏꯅ ꯇꯧꯔ ꯂꯩ꯫ ꯑꯗꯨꯒ ꯑꯗ ꯃꯥꯅꯁꯨ ꯃꯄꯨꯔꯣꯏꯕꯁꯤꯡꯁꯦ ꯑꯩꯈꯣꯏꯒꯤ ꯔꯦꯁꯄꯣꯟꯁꯤꯕꯤꯂꯤꯇꯤ ꯂꯧꯕꯤꯕ, ꯗꯥꯏꯇ ꯈꯪꯕꯤꯕ, ꯅꯨꯄꯥ ꯑꯃꯒꯤ ꯆꯞ ꯆꯥꯕ ꯃꯥꯏ ꯅꯨꯄꯤ ꯃꯆꯥ ꯅꯨꯡꯁꯤꯕꯤꯕ, ꯌꯥꯝ ꯑꯆꯨꯝꯕ꯫ ꯁꯤꯁꯦ ꯃꯥꯅ ꯄꯥꯝꯖꯩꯅꯅꯦ, ꯌꯥꯝ ꯑꯆꯨꯝꯕ꯫ ꯃꯥꯁꯨ ꯍꯥꯏꯔꯛꯑꯦꯕꯀꯣ꯫ ꯑꯗꯩ ꯑꯃꯅ ꯑꯩꯈꯣꯏꯒꯤ ꯏꯅꯥꯎꯅꯨꯄꯤ ꯊꯣꯏꯁꯅꯥ ꯅꯤꯉꯣꯝꯕꯝꯁꯦ, ꯅꯤꯉꯣꯝꯕꯝꯗꯒꯤꯅꯤ, ꯂꯥꯡꯊꯕꯥꯜ ꯅꯤꯉꯣꯝꯕꯝꯗꯣ꯫ ꯍꯣꯏ, ꯍꯣꯏ꯫ ꯑꯩꯈꯣꯏꯒꯤ ꯃꯣꯏꯁꯦ ꯆꯤꯡꯁꯨꯕꯝꯅꯤ, ꯃꯥꯏ ꯃꯄꯨꯔꯣꯏꯕꯅ ꯖꯦꯛꯁꯟ ꯀꯧꯏ꯫ ꯑꯗꯣ ꯃꯥꯁꯦ ꯌꯥꯝ ꯅꯨꯡꯁꯤꯈ꯭ꯔꯦ ꯏꯅꯥꯎꯁꯦ꯫ ꯍꯌꯦꯡꯁꯦ ꯃꯥꯒꯤ ꯑꯍꯨꯝꯁꯨꯕ ꯃꯆꯥꯅꯨꯄꯤ ꯄꯣꯛꯄꯒꯤ ꯏꯄꯥꯟꯅꯦꯕꯀꯣ꯫ ꯑꯗꯨꯗ ꯃꯥꯅ, ꯀꯪꯒ꯭ꯔꯦꯆꯨꯂꯦꯁꯟ ꯄꯤꯖꯔꯤ, ꯃꯥꯅ ꯃꯆꯥꯅꯨꯄꯥ ꯑꯅꯤꯒ ꯅꯨꯄꯤ ꯑꯃꯒꯅꯦꯕ꯫ ꯑꯗ ꯃꯥꯅ ꯃꯥ ꯑꯉꯥꯡ ꯄꯣꯛꯄ ꯆꯠꯄ ꯍꯌꯦꯡꯅꯦ ꯍꯥꯏꯕꯗ ꯑꯩꯉꯣꯟꯗ ꯐꯣꯟꯁꯦ, ꯄꯩꯁꯥꯁꯦ ꯃꯇꯦꯡ ꯄꯥꯡꯖꯔꯝꯒꯦ, ꯑꯩꯁꯦ ꯑꯉꯥꯡ ꯎꯅꯔꯒ ꯗꯥꯛꯇꯔꯗ ꯂꯩꯈ꯭ꯔꯒꯗꯤ ꯃꯇꯝ ꯈꯔ ꯐꯣꯟ ꯅꯨꯡ ꯄꯥꯏꯕꯁꯦ ꯐꯪꯉꯔꯣꯏꯅ ꯃꯥꯅ ꯌꯥꯝ ꯀꯟꯅ ꯑꯩꯉꯣꯟꯗ ꯐꯣꯟ ꯇꯧꯖꯔꯝꯕ, ꯑꯩꯅ ꯄꯥꯏꯍꯧꯗ꯭ꯔꯕꯀꯣ꯫ ꯃꯪꯒꯣꯜ ꯑꯣꯏꯕ ꯑꯣꯏꯁꯅꯨ꯫ ꯑꯗꯩ ꯑꯩꯅ ꯑꯃꯨꯛ ꯍꯜꯂꯒ ꯇꯧꯕꯗꯅ ꯃꯥꯅ ꯑꯃꯨꯛ ꯀꯩꯅꯣꯗ ꯄꯥꯏꯔꯛꯇ꯭ꯔꯕ꯫ ꯂꯩꯈ꯭ꯔꯕ ꯗꯣꯛꯇꯔꯗ꯫ ꯑꯗꯨꯗ ꯍꯣꯁꯄꯤꯇꯥꯜꯗ ꯂꯩꯈ꯭ꯔꯕꯅꯤꯅ꯫ ꯑꯗ ꯃꯥꯅ ꯍꯌꯦꯡ ꯏꯄꯥꯜ ꯑꯣꯏꯕꯁꯤꯗ ꯃꯥꯁꯦ ꯉꯁꯥꯏꯗꯩꯈꯛ ꯐꯣꯟꯁꯦ ꯄꯥꯏ ꯍꯥꯏꯌꯦꯕ, "ꯑꯩ ꯑꯝꯇ ꯏꯆꯦꯒꯤꯁꯦ ꯑꯝꯇ ꯍꯥꯟꯅ ꯑꯩ ꯀꯩꯗꯧꯈꯤꯒꯦꯅ"꯫ ꯑꯗ ꯃꯥꯅ ꯑꯗꯨꯃꯥꯏꯅ ꯄꯩꯁꯥꯁꯦ ꯄꯥꯡꯕꯤꯔꯛꯄꯅꯦ꯫ ꯑꯗꯣ ꯃꯥꯅ ꯍꯥꯏ, ꯁꯨꯃꯥꯏꯅ ꯍꯥꯏꯌꯦ, ꯃꯥꯒꯤ ꯌꯥꯝ ꯅꯨꯡꯁꯤꯕ ꯑꯃꯅ, ꯃꯣꯏꯒꯤ ꯏꯃꯥꯁꯦ ꯁꯣꯜꯂꯒ ꯂꯩꯔꯦꯕꯀꯣ꯫ ꯑꯗ ꯑꯍꯥꯟꯕ ꯃꯆꯥ ꯄꯣꯛꯄꯗꯗꯤ ꯃꯣꯏ ꯏꯃꯥꯁꯦ ꯂꯥꯛꯑꯒ ꯃꯣꯏꯗ ꯂꯥꯛꯊꯣꯛ ꯂꯥꯛꯁꯤꯟ ꯁꯦꯕꯥ ꯇꯧꯕꯁꯦ ꯉꯝꯗꯕꯅꯤꯅ ꯍꯤꯗꯥꯛ ꯒꯨꯂꯤꯒ ꯌꯥꯝ ꯆꯥꯕ ꯑꯣꯏꯕꯖꯥꯠꯅꯦ, ꯃꯇꯝ ꯆꯥꯗꯗꯤ ꯌꯥꯗꯕ꯫ ꯑꯗꯨꯒꯤ ꯃꯣꯏ ꯃꯄꯥꯝꯗ ꯃꯥꯁꯦ ꯃꯅꯤꯡ ꯀꯨꯜꯂꯦ ꯍꯥꯏꯌꯦꯕ꯫ ꯑꯗꯨꯒ ꯍꯟꯗꯛꯀꯤꯁꯤꯒ ꯃꯃꯥꯡꯒꯤꯁꯤꯒꯗꯤ ꯃꯃꯥꯁꯤꯗꯤ ꯂꯥꯛꯄ ꯉꯝꯗ꯭ꯔꯦ꯫ ꯑꯗꯣ ꯃꯆꯦ ꯍꯥꯏꯁꯤꯁꯨ ꯃꯥꯏ ꯃꯥꯏ ꯃꯌꯨꯝ ꯄꯥꯟꯅꯈ꯭ꯔꯃꯤ, ꯁꯥꯒꯩ ꯑꯃꯃꯝ ꯑꯣꯟꯅꯔꯦ, ꯃꯆꯥ ꯆꯦꯜꯂꯦ, ꯃꯄꯨꯔꯣꯏꯕ ꯂꯩꯔꯦ꯫ ꯑꯗꯣ ꯃꯆꯦꯈꯩꯗꯨꯅꯗꯤ ꯃꯃꯥꯏ ꯃꯍꯨꯠ ꯁꯤꯜꯂꯒꯗꯤ ꯍꯣꯁꯄꯤꯇꯥꯜꯗꯗꯤ ꯑꯍꯤꯡ ꯂꯦꯛꯄꯤꯕ, ꯏꯄꯥꯟꯐꯧꯗꯤ ꯑꯗꯨꯝ ꯂꯩꯕꯤꯕꯀꯣ꯫ ꯑꯗꯨꯒꯤ ꯃꯇꯨꯡꯗꯗꯤ ꯁꯨꯝ ꯃꯤ ꯃꯌꯨꯝ ꯑꯃ ꯄꯥꯜꯂꯕꯅꯤꯅ ꯂꯩꯕꯗꯤ ꯉꯝꯗ꯭ꯔꯦꯗꯅ꯫ ꯑꯗꯨꯅ ꯏꯃꯥ ꯍꯥꯏꯕꯁꯤꯅ ꯁꯦꯕꯥ ꯇꯧꯕꯁꯤꯒ ꯃꯥꯟꯅꯗꯦ꯫ ꯏꯃꯥ ꯍꯥꯏꯁꯤꯗꯤ ꯊꯥ ꯑꯃ ꯑꯣꯏꯔꯣ ꯑꯅꯤ ꯑꯣꯏꯔꯣ ꯂꯩꯕꯤꯔꯤꯃꯤꯗꯅ꯫ ꯑꯗꯨꯅ ꯃꯃꯥ ꯂꯩꯈꯤꯗꯕ, ꯑꯗꯩ ꯃꯃꯥ ꯈꯥꯏꯅꯈ꯭ꯔꯒ ꯑꯇꯣꯞꯄꯗ ꯄꯥꯟꯊꯣꯛꯈꯤꯕꯁꯦ ꯌꯥꯝ ꯅꯨꯡꯉꯥꯏꯔꯝꯃꯣꯏ꯫ ꯑꯩꯈꯣꯏꯃꯛꯁꯨ ꯂꯩ ꯂꯩꯅ ꯏꯃꯥ ꯁꯣꯜꯂꯒ ꯂꯥꯛ ꯉꯝꯗꯕꯁꯦ ꯌꯥꯝ ꯅꯨꯡꯉꯥꯏꯇꯦꯅ꯫ ꯑꯗꯨꯅ ꯃꯥꯅ ꯃꯃꯥꯡꯒꯤ ꯑꯉꯥꯡ ꯎꯅꯕꯗꯁꯨ ꯌꯥꯝ ꯀꯞꯄꯦ ꯍꯥꯏꯌꯦ꯫ ꯍꯟꯗꯛꯁꯨ ꯃꯥꯁꯦ ꯗꯥꯛꯇꯔꯗ "ꯑꯩꯁꯦ ꯀꯅꯥꯅ ꯂꯦꯡꯗꯅ ꯂꯩꯕꯤꯗꯣꯏꯅꯣꯅ" ꯌꯥꯝ ꯀꯞꯄꯦ ꯍꯥꯏꯌꯦꯀꯣ꯫ ꯃꯥꯁꯦ ꯌꯥꯝ ꯃꯄꯨꯛꯅꯤꯡ ꯅꯨꯡꯁꯤꯕ꯫ ꯑꯗ ꯃꯥꯅ ꯍꯥꯏꯖꯩꯁꯤꯅ, ꯑꯩꯈꯣꯏꯒꯤ ꯃꯅꯦꯝꯅ ꯅꯥꯕꯗꯗꯤ ꯃꯧꯅ ꯁꯦꯕꯥ ꯇꯧꯏ ꯇꯧꯗꯦꯅ ꯌꯥꯝ ꯇꯧꯕꯤꯗꯅ꯫ ꯑꯗꯨꯒ ꯃꯧ ꯃꯁꯤꯒꯤ ꯃꯇꯥꯡꯗꯗꯤ ꯑꯩꯈꯣꯏꯒꯤ ꯃꯧꯅ ꯑꯩꯈꯣꯏ ꯁꯨꯃꯥꯏꯅ ꯀꯩꯅꯣ, ꯑꯉꯥꯡ ꯎꯅꯕ ꯃꯇꯝꯁꯦ, ꯁꯤꯗꯁꯨ ꯃꯆꯥ ꯅꯤꯉꯣꯟꯗ ꯃꯆꯥ ꯅꯤꯉꯣꯟꯗꯧꯅ ꯃꯅꯦꯝ ꯈꯨꯗꯤꯡꯃꯛꯅ ꯊꯧꯗꯥꯡ ꯂꯧꯍꯟꯅꯤꯡꯉꯤ꯫ ꯁꯤꯒꯤ ꯃꯇꯥꯡꯁꯤꯗꯁꯨ ꯃꯧꯁꯤꯡꯗ ꯅꯨꯡꯉꯥꯏꯇꯕꯁꯦ ꯌꯥꯝ ꯂꯩ꯫ ꯍꯣꯏ, ꯍꯣꯏ, ꯌꯥꯝ ꯐꯖꯕ ꯑꯗꯨꯃꯥꯏꯅ ꯍꯥꯏꯌꯦꯕ ꯃꯥꯅ꯫ ꯑꯗꯨꯒ ꯃꯆꯥ ꯅꯤꯉꯣꯟꯒꯤꯗꯤ ꯉꯝꯅꯕ ꯑꯗꯨꯝ ꯆꯦꯜꯂ ꯍꯣꯠꯅꯈꯤꯕ, ꯃꯧꯒꯤꯗꯤ ꯍꯦꯛ ꯏꯀꯥꯟ ꯀꯥꯟꯊꯣꯛꯄ꯫ ꯁꯤꯁꯦ ꯃꯉꯣꯟꯗ ꯅꯨꯡꯉꯥꯏꯖꯗꯦ꯫ ꯑꯗꯨꯅ ꯁꯤꯒꯤ ꯊꯧꯗꯥꯡꯁꯦ ꯃꯧꯅꯁꯨ ꯐꯖꯅ ꯍꯣꯠꯅꯕꯀꯣ, ꯃꯅꯦꯝꯅꯁꯨ ꯁꯤꯒꯨꯝꯕ ꯃꯇꯥꯡ ꯑꯑꯣꯟꯕꯗꯣ ꯄꯨꯕꯤꯔꯛꯑꯒꯗꯤ꯫ ꯃꯧꯒꯤ ꯍꯣꯠꯅꯒꯗꯕ ꯃꯇꯥꯡꯁꯦ ꯐꯖꯅ ꯍꯣꯠꯅꯕ, ꯁꯨꯃꯥꯏꯅ ꯇꯧꯔꯒ ꯂꯩꯃꯤꯟꯅꯅꯤꯡꯉꯤꯅ ꯃꯥꯅ ꯍꯥꯏꯌꯦꯕꯀꯣ꯫ ꯌꯥꯝ ꯐꯖꯔꯕ ꯋꯥꯐꯝꯅꯤ꯫ ꯑꯗꯨꯅ ꯏꯅꯥꯎꯁꯤꯒꯤ ꯃꯕꯨꯛꯅꯤꯡ ꯅꯨꯡꯁꯤꯕ ꯃꯇꯥꯡꯁꯦ ꯌꯥꯝ ꯅꯨꯡꯁꯤ꯫ ꯑꯗꯣ ꯏꯅꯥꯎ ꯀꯔꯤꯝ ꯈꯟꯖꯜꯂꯨꯅꯨ꯫ ꯑꯗꯣ ꯑꯗꯨꯝ ꯅꯪ ꯆꯥꯛꯀꯗꯣ ꯃꯇꯝ ꯅꯥꯏ ꯅꯥꯏꯅ ꯆꯥꯗꯅꯅꯦ, ꯆꯥꯛꯀ ꯂꯥꯝꯍꯟꯒꯅꯨ꯫ ꯑꯗꯩ ꯁꯠ ꯂꯥꯎꯅ ꯊꯣꯡꯒꯠꯇꯅ ꯌꯨꯝꯁꯦꯡꯕꯒ ꯂꯣꯏꯔꯗꯤ ꯏꯊꯟꯗ ꯑꯗꯨꯝ ꯊꯣꯡꯕ ꯉꯝꯃꯦꯗꯅ꯫ ꯑꯗꯨꯃꯥꯏꯅ ꯇꯧꯔꯒ ꯏꯅꯥꯎ ꯏꯄꯨꯔꯣꯏꯕꯒꯤ ꯃꯇꯦꯡ ꯈꯔ ꯂꯧꯔꯒ ꯑꯗꯨꯝ ꯃꯥꯏ ꯃꯄꯨꯔꯣꯏꯕꯁꯤꯁꯨ ꯃꯇꯝ ꯃꯇꯝꯒꯤ ꯑꯗꯨꯝ ꯊꯕꯛ ꯁꯨꯏ ꯍꯥꯏꯌꯦꯕ꯫ ꯍꯣꯏ꯫ ꯑꯗꯨꯃꯥꯏꯅ ꯇꯧꯔꯒ ꯏꯅꯥꯎ ꯑꯗꯨꯝ ꯍꯣꯠꯅꯧ, ꯃꯤ ꯂꯩ ꯂꯩꯇꯦ, ꯏꯃꯥ ꯂꯩ ꯂꯩꯇꯦ, ꯑꯗꯨꯅ ꯌꯥꯎꯕꯤ ꯌꯥꯎꯕꯤꯗꯦꯅ ꯈꯜꯂꯒꯅꯦ ꯊꯋꯥꯏ ꯌꯥꯝ ꯅꯨꯡꯉꯥꯏꯇꯕꯅꯤ꯫ ꯅꯆꯦ ꯍꯣꯏꯁꯨ ꯏꯆꯥ ꯄꯣꯛꯂꯛꯏ, ꯑꯁ ꯉꯝꯅ ꯉꯝꯅꯕ ꯀꯣꯏꯆꯦꯜꯗ ꯆꯦꯜꯂꯤ, ꯏꯊꯟꯗꯒ ꯊꯣꯡꯉꯒꯁꯨꯅꯦ ꯄꯪꯆꯥꯗ ꯆꯥꯏ, ꯏꯅꯥꯎ ꯀꯔꯤꯝ ꯈꯟꯖꯜꯂꯨꯅꯨ꯫ ꯍꯣꯏ, ꯍꯣꯏ, ꯑꯆꯨꯝꯕꯅꯤ꯫ ꯑꯗꯣ ꯃꯇꯝ ꯃꯇꯝꯗꯨꯒꯤ ꯑꯣꯏꯅ꯫ ꯃꯥꯅꯦ, ꯑꯗ ꯑꯩꯅꯁꯨ ꯃꯉꯣꯟꯗ ꯋꯥꯔꯤ ꯂꯤꯈꯤꯕꯀꯣ꯫ ꯑꯁ ꯏꯅꯥꯎ, ꯑꯩꯁꯨ ꯏꯆꯥ ꯑꯅꯤ ꯄꯣꯛꯄꯗꯗꯤ ꯏꯃꯥꯗꯣ ꯂꯩꯔꯤꯕ, ꯑꯗꯨ ꯃꯥ ꯂꯣꯏ ꯌꯥꯎꯋꯦꯕ꯫ ꯑꯗꯣ ꯑꯍꯨꯝꯁꯨꯕ ꯏꯆꯥ ꯅꯨꯄꯥ ꯄꯣꯛꯄꯗꯗꯤ ꯏꯃꯥ ꯂꯩꯈꯤꯗ꯭ꯔꯦꯕ꯫ ꯑꯩꯅ ꯀꯞꯄꯁꯤ ꯀꯞꯄꯁꯤ, ꯁꯤ ꯀꯥꯜꯍꯧꯔꯕꯅꯦ ꯑꯩ ꯉꯍꯥꯟꯃꯨꯛ ꯂꯤꯕꯗꯀꯣ꯫ ꯍꯣꯏ꯫ ꯑꯗꯨꯒ ꯀꯩꯅꯣꯁꯦ ꯑꯩꯅ ꯑꯩꯈꯣꯏꯒꯤ ꯏꯆꯦꯈꯩꯗ ꯍꯥꯏꯕꯁꯨ ꯉꯝꯗꯕ, ꯑꯗꯩ ꯃꯧ ꯏꯆꯦꯗ ꯍꯥꯏꯕꯁꯨ ꯉꯝꯗꯕ, ꯑꯗꯩ ꯏꯅꯦꯝꯕꯣꯛꯁꯨ ꯑꯅꯤꯃꯛꯇꯨꯗꯤ ꯌꯥꯎꯕꯤ, ꯑꯗꯨꯒ ꯍꯧꯖꯤꯛꯇꯤ ꯅꯥꯔ ꯂꯩꯔꯦꯕ ꯑꯩꯈꯣꯏ ꯏꯅꯦꯝꯕꯣꯛꯁꯨ꯫ ꯍꯣꯏ꯫ ꯑꯗꯨꯒ ꯑꯃꯨꯛ ꯏꯄꯥꯝꯒꯤ ꯏꯅꯝꯃꯗ ꯍꯥꯏꯕꯁꯨ ꯉꯝꯗꯕꯤ, ꯑꯩꯁꯦ ꯀꯅꯥꯅꯣ ꯑꯩꯒꯤ ꯗꯥꯏꯇ ꯂꯧꯕꯤꯗꯣꯏꯁꯦ? ꯗꯥꯛꯇꯔ ꯆꯠꯀꯗꯕꯗꯤ ꯅꯣꯡ ꯅꯣꯡꯃꯒꯤ ꯅꯛꯁꯜꯂꯛꯑꯕ, ꯗꯥꯛꯇꯔꯗ ꯑꯍꯤꯡ ꯂꯦꯛꯄ ꯍꯥꯏꯕꯁꯦ ꯀꯩꯁꯨ ꯃꯤꯅ ꯂꯣꯏꯅ ꯇꯟꯅꯕ ꯊꯕꯛꯅꯤꯗꯅ꯫ ꯑꯗꯨꯅ ꯑꯩꯁꯨꯅꯦ ꯌꯥꯝ ꯀꯞꯈꯤꯕ ꯃꯇꯝꯁꯦꯀꯣ꯫ ꯑꯗ ꯑꯩꯅ "ꯏꯃꯥ ꯏꯄꯦꯝꯃ, ꯗꯔꯀꯥꯔ ꯑꯣꯏꯗꯦꯗꯅ" ꯍꯥꯏꯔꯒ ꯑꯩ ꯅꯨꯄꯥꯁꯤ ꯂꯩꯔꯤꯁꯤꯕꯨ ꯄꯨꯝꯅꯃꯛꯇ ꯍꯦꯟꯕꯅ ꯑꯩ ꯅꯨꯄꯥꯁꯤꯅ ꯁꯨꯡꯊꯥ ꯍꯦꯛ ꯊꯥꯗꯣꯛꯇꯈꯩ ꯑꯗꯨꯝ ꯑꯩ ꯅꯨꯄꯥꯅ ꯂꯣꯏ ꯍꯣꯠꯅꯔꯛꯈꯤꯕ ꯑꯩꯁꯨ꯫ ꯍꯣꯏ, ꯍꯣꯏ꯫ ꯑꯗꯨꯅ ꯏꯅꯥꯎ ꯅꯪ ꯑꯅ ꯏꯕꯥꯅꯤꯁꯨ ꯉꯥꯏꯍꯥꯛ ꯅꯨꯡꯉꯥꯏꯅ ꯋꯥꯔꯤ ꯁꯥꯗꯣꯛꯈ꯭ꯔꯦ ꯑꯗꯨꯃꯥꯏꯅ꯫ ꯑꯗꯩꯗꯤ ꯏꯅꯥꯎ ꯑꯃꯈꯛꯅ ꯃꯣꯏꯔꯥꯡꯊꯦꯝ ꯅꯤꯔꯨꯄꯃꯥ, ꯀꯛꯆꯤꯡ ꯃꯈꯥ ꯂꯩꯀꯥꯏ, ꯃꯌꯥꯡꯂꯝꯕꯝ ꯄꯔꯦꯡꯗꯒꯤꯅꯦꯕꯀꯣ꯫ ꯑꯗꯣ ꯏꯅꯥꯎꯁꯤꯗꯤ ꯍꯥꯎꯁ ꯋꯥꯏꯐ ꯑꯣꯏꯅ ꯂꯩꯕꯅꯦ, ꯑꯗꯨꯒ ꯃꯣꯏꯒꯤ ꯏꯕꯨꯡꯉꯣꯁꯤꯅ ꯁꯅꯥ ꯁꯥꯔꯒ ꯁꯤꯒꯤ ꯕꯖꯥꯔꯁꯤꯗ ꯂꯩꯌꯦꯕꯀꯣ꯫ ꯑꯗꯣ ꯃꯥꯁꯤꯅ ꯃꯆꯥ, ꯏꯃꯨꯡ ꯃꯅꯨꯡ, ꯑꯍꯜ ꯍꯣꯠꯅꯔꯒ ꯂꯩꯔꯦ ꯏꯅꯥꯎꯅꯨꯄꯤꯁꯦ꯫ ꯑꯗ ꯃꯥꯅ ꯍꯥꯏꯌꯦ, "ꯏꯆꯦ, ꯃꯤ ꯑꯅꯤ ꯌꯨꯝ ꯄꯥꯟꯃꯤꯟꯅꯕꯁꯦ ꯑꯃꯨꯛ ꯑꯃꯨꯛ ꯃꯣꯠ ꯆꯥꯅꯔꯛꯇ꯭ꯔꯀꯥꯟꯗ ꯑꯩꯈꯣꯏꯒꯤ ꯍꯥꯏꯕꯁꯨ ꯉꯝꯗꯕ, ꯃꯥꯟꯅꯕꯁꯨ ꯌꯥꯗꯕ, ꯑꯩꯅ ꯄꯥꯝꯃꯤꯁꯦ ꯁꯤꯅꯦ ꯆꯞ ꯆꯥꯅ ꯍꯥꯏꯗꯣꯛꯄꯁꯨ ꯉꯝꯗꯕꯤ, ꯐꯨꯡꯒꯠꯂꯒ ꯏꯁꯥꯗ ꯑꯣꯝꯈꯠꯂꯒ ꯂꯩꯕꯗꯣ, ꯁꯤꯁꯤꯗꯤ ꯌꯥꯝꯗꯤ ꯋꯥꯏꯀꯣ" ꯍꯥꯏꯔꯦ ꯑꯩꯈꯣꯏ ꯏꯅꯥꯎꯄꯤꯁꯤꯅ꯫ ꯃꯥꯅꯤ, ꯃꯥꯅꯤ꯫ ꯁꯤꯒꯤ ꯑꯋꯥꯕꯁꯦ ꯅꯨꯄꯤ ꯑꯌꯥꯝꯕ ꯂꯩꯔꯝꯗꯧ ꯃꯥꯜꯂꯦꯅꯀꯣ꯫ ꯑꯗꯣ ꯂꯣꯏ ꯂꯩꯅꯕ ꯉꯥꯛꯇꯅꯤ꯫ ꯑꯗꯣ ꯃꯌꯥꯝꯅ ꯁꯨꯃꯥꯏꯅ ꯑꯦꯗꯖꯁꯃꯦꯟ ꯇꯧꯕ ꯑꯃ ꯃꯊꯧ ꯇꯥꯏꯗꯅ꯫ ꯊꯃꯣꯏ ꯁꯦꯡꯅ ꯂꯦꯞꯄ ꯅꯥꯏꯗꯅ ꯁꯨꯃꯥꯏꯅ ꯏꯁꯥ ꯏꯁꯥꯒꯤ ꯑꯉꯝꯕ ꯃꯇꯦꯡ ꯄꯥꯡꯕꯤꯔꯛꯄꯁꯦ ꯌꯥꯝ ꯅꯨꯡꯉꯥꯏꯖꯩ꯫ ꯑꯗꯨꯒ ꯑꯃꯅ ꯑꯩꯈꯣꯏꯒꯤꯁꯦ, ꯑꯩꯈꯣꯏꯒꯤ ꯀꯩꯅꯣꯁꯦ, ꯀꯩꯅꯣ ꯃꯊꯛꯇ ꯇꯨꯝꯐꯝ ꯑꯣꯏꯕꯒꯤ ꯀꯩꯅꯣ ꯐ꯭ꯂꯣꯔ ꯍꯥꯒꯗꯕ ꯍꯥꯏꯇꯥꯔꯦꯅꯦꯀꯣ꯫ ꯍꯣꯏ, ꯍꯣꯏ꯫ ꯁꯤꯒꯤ ꯀꯩꯅꯣꯁꯤꯗꯤ ꯌꯣꯠꯁꯦ, ꯃꯊꯛꯀꯤ ꯐ꯭ꯂꯣꯔ ꯍꯥꯕꯒꯤ ꯌꯣꯠꯁꯦ ꯌꯥꯝ ꯆꯪꯉꯤꯗꯅ꯫ ꯑꯗꯨꯒꯤ ꯁꯤꯂꯤꯡ ꯀꯩꯅꯣꯗꯣ, ꯑꯗꯨꯗꯣ ꯑꯃꯗꯤ ꯑꯩꯈꯣꯏꯒꯤ ꯅꯣꯡꯃꯩꯕꯨꯡꯗꯒꯤꯅꯦ, ꯏꯅꯥꯎꯅꯨꯄꯥ ꯀꯟꯇ꯭ꯔꯦꯛꯇꯔ ꯁꯣꯃꯣꯔꯖꯤꯠ ꯑꯅ ꯑꯃꯅ ꯃꯥꯅ ꯄꯥꯡꯉꯒꯦ, ꯑꯆꯪꯕ ꯃꯥꯅ ꯌꯣꯠ ꯑꯗꯨꯝ ꯄꯣꯔꯛꯑꯒꯦ꯫ ꯑꯩꯈꯣꯏꯒꯤ ꯃꯇꯝꯗꯣ ꯁꯥꯔꯦ, ꯍꯧꯔꯦ꯫ ꯃꯊꯛꯁꯦ ꯁꯨꯃꯥꯏꯅ ꯐ꯭ꯂꯣꯔ ꯍꯥꯗꯣꯔꯦ ꯍꯥꯏ ꯀꯥꯟꯗ ꯃꯥ ꯃꯁꯥ ꯂꯥꯛꯑꯒ ꯌꯦꯡꯉꯒ ꯑꯗꯨꯝ ꯑꯗꯨꯃ ꯑꯉꯝꯕ ꯂꯩꯔꯒꯦꯅ ꯃꯥꯅ ꯑꯗꯨꯃ ꯉꯝꯕꯤꯔꯦꯕ꯫ ꯑꯗꯒꯤ ꯏꯆꯦꯃ ꯑꯃꯅ ꯃꯊꯛ ꯇꯤꯟ ꯀꯨꯞꯄꯒꯤ ꯉꯝꯕꯤꯈ꯭ꯔꯦ꯫ ꯑꯗꯩ ꯏꯆꯦꯃ ꯑꯃꯅ ꯌꯨꯝꯗꯨꯒꯤ ꯄꯨꯔꯥ ꯃꯊꯛ ꯃꯈꯥ ꯂꯣꯏꯅꯃꯛ ꯇꯤꯟꯅ ꯈꯥꯗꯣꯏꯅꯤꯗꯅ, ꯑꯗꯨꯒꯤ ꯃꯦꯗꯥꯝ ꯗꯣꯛꯇꯔ ꯑꯃꯅ ꯉꯝꯕꯤꯈ꯭ꯔꯦꯗꯅ꯫ ꯑꯗꯨ ꯑꯣꯏꯔꯗꯤ ꯑꯇꯩ ꯃꯆꯥ ꯃꯆꯥ ꯄꯥꯡꯉꯛꯄꯁꯤꯅ ꯑꯇꯩ ꯑꯇꯩꯒꯤ ꯌꯣꯠ ꯅꯨꯡ ꯀꯩꯀꯩ ꯂꯩꯔꯒ ꯑꯗꯨꯝ ꯂꯣꯏꯁꯤꯜꯂꯛꯑꯅꯦꯕ꯫ ꯑꯗꯨꯒ ꯑꯃꯨꯛ ꯑꯩꯈꯣꯏꯗ ꯍꯧꯖꯤꯛ ꯋꯥꯗꯣꯏꯁꯦ ꯌꯨꯝꯁꯥꯃꯟꯁꯦ ꯂꯨꯄꯥ ꯂꯥꯈ 1.50ꯃꯨꯛ ꯁꯨꯃꯥꯏꯅ ꯈꯔ ꯇꯥꯅꯦꯕ꯫ ꯁꯤꯁꯤꯇꯪꯒ ꯃꯤ ꯈꯤꯇꯪꯅ ꯄꯥꯡꯕꯤꯔꯕꯀꯣ, ꯑꯗꯩ ꯑꯃꯨꯛ ꯑꯩꯈꯣꯏꯒꯤ ꯁꯤꯂꯤꯡ ꯊꯥꯕꯒꯤ ꯄ꯭ꯂꯥꯏꯕꯣꯔꯗ ꯑꯊꯥꯕꯅ ꯊꯥꯏꯗꯅ, ꯁꯤꯁꯤꯗꯪꯒ, ꯁꯤꯁꯤꯗꯤ ꯂꯨꯄꯥ 30,000, 40,000 ꯑꯗꯨꯃꯥꯏꯅ ꯆꯪꯅꯦꯕ꯫ ꯑꯗꯨꯗꯨꯗꯪꯒ ꯃꯤ ꯑꯃꯇꯪꯅ ꯉꯝꯕꯤꯔꯗꯤ ꯍꯣꯝꯁꯦ ꯁꯥꯕ ꯂꯣꯏꯔꯦ ꯍꯥꯏ ꯌꯥꯔꯦ꯫ ꯉꯁꯤꯒꯤꯗꯤ ꯃꯇꯥꯡꯁꯤꯗ ꯂꯣꯏꯁꯤꯟꯖꯔꯒꯦ꯫ ꯍꯣꯏ, ꯍꯣꯏ꯫ ꯌꯥꯝꯅ ꯑꯆꯨꯝꯕꯅꯤ꯫ ꯍꯥꯏꯕꯗꯤ ꯃꯇꯦꯡ ꯄꯥꯡꯕꯤꯔꯛꯄꯁꯤꯡꯕꯨꯁꯨ ꯍꯟꯅ ꯊꯥꯒꯠꯆꯔꯤ꯫ ꯂꯣꯏꯅꯅ ꯑꯩꯈꯣꯏꯒꯤ ꯀꯝꯃ꯭ꯌꯨꯅꯤꯇꯤ, ꯑꯩꯈꯣꯏꯒꯤ ꯁꯣꯁꯥꯏꯇꯤ, ꯑꯩꯈꯣꯏꯒꯤ ꯍ꯭ꯌꯨꯃꯦꯟ ꯕꯤꯡ ꯍꯥꯏꯕꯁꯤꯃꯁꯨ ꯑꯩꯈꯣꯏꯅ ꯑꯥꯔꯊ ꯂꯩꯍꯟꯕ ꯑꯃ ꯃꯊꯧ ꯇꯥꯕꯅꯤꯅ, ꯑꯃꯅ ꯑꯃꯅ ꯑꯉꯝꯕ ꯃꯇꯦꯡ ꯄꯥꯡꯅꯕ ꯍꯥꯏꯕꯁꯤꯁꯨ ꯌꯥꯝꯅ ꯑꯩꯈꯣꯏꯒꯤ ꯙꯔꯃ ꯂꯩꯕ ꯋꯥꯈꯜꯂꯣꯟꯅꯤ ꯍꯥꯏꯅ ꯊꯝꯖꯅꯤꯡꯉꯤ꯫ ꯑꯗꯨꯒ ꯉꯁꯤꯒꯤ ꯏꯄꯣꯝ ꯃꯤꯗꯤꯌꯥꯅ ꯑꯩꯈꯣꯏꯅ ꯃꯌꯥꯝꯒꯤꯗꯃꯛꯇ ꯑꯦꯕ꯭ꯔꯤ ꯋꯦꯅꯁꯗꯦ ꯑꯃꯗꯤ ꯁꯦꯇꯔꯗꯦꯗ ꯁꯤꯔꯤꯁ ꯅꯥꯏꯅ ꯄꯨꯊꯣꯛꯆꯔꯤꯕ ꯀ꯭ꯔꯥꯏꯝ ꯗꯥꯏꯔꯤꯁ 34ꯁꯨꯕ ꯌꯦꯡꯕꯤꯔꯕꯁꯤꯡꯕꯨꯁꯨ ꯍꯟꯅ ꯊꯥꯒꯠꯆꯔꯤ꯫ ꯂꯣꯏꯅꯅ ꯑꯃꯨꯛꯇꯪꯒꯁꯨ ꯍꯟꯅ ꯅꯤꯡꯁꯤꯡꯖꯒꯦ, ꯍꯥꯏꯕꯗꯤ ꯑꯩꯈꯣꯏꯒꯤ ꯀ꯭ꯔꯥꯏꯝ ꯗꯥꯏꯔꯤꯁꯀꯤ ꯃꯣꯇꯣ ꯑꯦꯕ꯭ꯔꯤ ꯅꯨꯛ ꯑꯦꯟ ꯀꯣꯔꯅꯔꯗ ꯑꯩꯈꯣꯏꯅ ꯑꯋꯦꯔꯅꯦꯁ ꯑꯃꯗꯤ ꯑꯦꯖꯨꯀꯦꯁꯟ ꯄꯤꯔꯒ ꯀ꯭ꯔꯥꯏꯝꯁꯤ ꯃꯤꯇꯤꯒꯦꯠ ꯇꯧꯃꯤꯟꯅꯁꯤ ꯍꯥꯏꯕꯒꯤ ꯋꯥꯈꯜꯂꯣꯟꯁꯤ ꯆꯞ ꯃꯥꯟꯅꯅ ꯑꯩꯈꯣꯏ ꯀ꯭ꯔꯥꯏꯝ ꯗꯥꯏꯔꯤꯁ ꯌꯦꯡꯕꯤꯔꯤꯕ ꯐꯦꯃꯤꯂꯤꯁꯤꯡꯅ ꯑꯩꯈꯣꯏꯒꯤ ꯚ꯭ꯌꯨꯋꯔꯁ ꯑꯍꯦꯟꯕ, ꯁꯕꯁꯀ꯭ꯔꯥꯏꯕꯔ ꯑꯍꯦꯟꯕ ꯄꯨꯊꯣꯛꯄꯤꯗꯨꯅ ꯃꯅꯤꯄꯨꯔꯁꯤꯗ ꯑꯩꯈꯣꯏꯒꯤ ꯆꯪ ꯆꯪ ꯂꯥꯎꯕ, ꯑꯩꯈꯣꯏꯒꯤ ꯇꯤꯟꯖꯪ ꯀꯥꯏꯖꯪꯗꯕ ꯍꯥꯏꯕ ꯇꯥꯔꯦ, ꯑꯩꯈꯣꯏꯒꯤ ꯀ꯭ꯔꯥꯏꯝꯁꯤ ꯌꯥꯝꯅ ꯍꯟꯊꯕ, ꯌꯥꯔꯒꯗꯤ ꯀ꯭ꯔꯥꯏꯝ ꯁꯨꯛꯂꯩ ꯂꯩꯇꯕ ꯃꯐꯝ ꯑꯃ ꯑꯣꯏꯍꯟꯅꯕꯒꯤ ꯄꯥꯟꯗꯝꯁꯤ ꯊꯝꯃꯤꯟꯅꯁꯤ ꯍꯥꯏꯅ ꯊꯝꯖꯔꯒ, ꯃꯃꯥꯡꯗ ꯑꯩꯈꯣꯏꯒꯤ ꯑꯣꯖꯥ ꯔꯣꯕꯤꯇꯥ ꯂꯩꯃꯅ ꯊꯝꯕꯤꯈ꯭ꯔꯤꯕ ꯋꯥꯔꯤꯁꯤꯡꯗꯨꯒꯤ ꯃꯌꯥꯝꯒꯤ ꯑꯆꯨꯝꯕ ꯋꯥꯈꯜꯂꯣꯟ ꯀꯌꯥꯗꯨꯃꯁꯨ ꯄꯨꯊꯣꯛꯄꯤꯔꯛꯎ ꯑꯃꯗꯤ ꯐꯖꯕ ꯃꯌꯥꯝ ꯂꯧꯈꯠꯃꯤꯟꯅꯁꯤ, ꯑꯗꯨꯒ ꯑꯁꯣꯏꯕ ꯃꯌꯥꯝ ꯁꯦꯝꯗꯣꯛꯃꯤꯟꯅꯁꯤ ꯍꯥꯏꯕꯁꯤꯃ ꯊꯝꯖꯔꯒ, ꯉꯁꯤꯒꯤ ꯑꯣꯏꯅꯗꯤ 34ꯁꯨꯕ ꯑꯦꯄꯤꯁꯣꯗ ꯑꯩꯈꯣꯏꯒꯤ ꯏꯄꯣꯝ ꯃꯤꯗꯤꯌꯥꯅ ꯄꯨꯊꯣꯛꯆꯔꯤꯕ ꯀ꯭ꯔꯥꯏꯝ ꯗꯥꯏꯔꯤꯁ 34ꯁꯨꯕ ꯑꯦꯄꯤꯁꯣꯗ ꯌꯦꯡꯕꯤꯔꯤꯕꯁꯤꯡꯗꯒꯤ ꯀꯥꯏꯅꯅꯕ ꯌꯥꯊꯪ ꯅꯤꯖꯔꯤ꯫ ꯄꯤꯅꯕꯤꯔꯁꯤ꯫